ꯃꯩꯁꯥꯅ ꯁꯣꯛꯄ ꯉꯝꯗꯕ ꯑꯄꯥꯏꯕ ꯃꯅꯤꯜ ꯑꯃꯒꯨꯝ, ꯂꯦꯡꯕ ꯑꯣꯠꯄ ꯉꯝꯗꯕ ꯃꯤꯔꯥꯡ ꯃꯍꯨꯝꯒꯤ ꯀꯨꯔꯥꯛꯀꯨꯝ, ꯄꯨꯔꯅꯤꯃꯥꯒꯤ ꯑꯍꯤꯡ ꯑꯃꯗ ꯂꯦꯡꯈꯤꯕ ꯋꯥꯔꯦꯡ ꯑꯃꯒꯨꯝ, ꯊꯥꯁꯤꯔꯛꯄ ꯉꯥꯏꯗꯨꯅ ꯍꯤꯡꯂꯤꯕ ꯑꯃꯝꯕꯒꯤ ꯇꯟꯗꯟꯒꯨꯝ ꯉꯥꯏꯔꯤ ꯊꯣꯛꯂꯛꯄ ꯄꯨꯟꯁꯤꯒꯤ ꯅꯨꯃꯤꯠ ꯑꯃ, ꯃꯁꯦꯛ ꯃꯉꯥꯜ ꯅꯥꯏꯔꯛꯄ ꯁꯅꯥ ꯀꯣꯔꯤ ꯂꯨꯞꯂꯕ ꯅꯨꯡꯊꯤꯜꯒꯤ ꯊꯋꯥꯟꯃꯤꯆꯥꯛꯇꯣ꯫ ꯀꯨꯟꯖꯣꯕꯨ ꯀꯧꯔꯝꯂꯒ ꯅꯨꯡꯁꯤ ꯃꯊꯛꯇ ꯀꯥꯈꯠꯂꯛꯄꯅꯤ꯫ ꯑꯗꯨꯕꯨ ꯃꯥꯅ ꯀꯥꯈꯠꯂꯛꯄꯗ ꯇꯧꯔꯝꯂꯤꯕ ꯃꯇꯧꯗꯨ ꯎꯕꯗ ꯅꯨꯡꯁꯤ ꯂꯋꯥꯏ ꯁꯥꯠꯈ꯭ꯔꯦ꯫ ꯊꯣꯏꯕꯤꯗꯨ ꯀꯥꯆꯤꯟꯗ ꯇꯥꯁꯤꯜꯂꯒ ꯍꯤꯛ ꯍꯤꯛ ꯆꯤꯡꯗꯨꯅ ꯀꯞꯂꯝꯃꯤ꯫ ꯁꯅꯥ ꯏꯕꯦꯝꯃꯗꯤ ꯑꯉꯥꯎꯕꯤꯒꯨꯝ ꯀꯥ ꯊꯨꯡꯅ ꯀꯣꯏꯆꯦꯟ ꯆꯦꯜꯂꯒ ꯃꯐꯤ ꯃꯔꯣꯜ ꯑꯔꯩꯕꯁꯤꯡ ꯆꯤꯡꯊꯣꯛꯂꯒ ꯂꯒꯦꯖꯇꯨꯗ ꯀꯤꯠ ꯀꯤꯠ ꯅꯝꯁꯤꯜꯂꯒ ꯂꯩꯔꯝꯃꯤ꯫ ꯅꯨꯡꯁꯤ ꯄꯥꯈꯠꯂꯞ ꯈꯣꯟꯖꯦꯜ ꯀꯜꯂꯞꯅ ꯂꯥꯎꯏ, "ꯀꯩꯅꯣ ꯇꯧꯔꯤꯁꯤꯗꯤ? ꯅꯪꯕꯨ ꯉꯥꯎꯔꯕ꯭ꯔꯥ ꯁꯅꯥ?" ꯋꯥꯍꯩꯗꯨ ꯍꯥꯏꯅ ꯍꯥꯏꯅ ꯅꯨꯡꯁꯤ ꯄ꯭ꯔꯞ ꯄ꯭ꯔꯞ ꯆꯦꯟꯁꯤꯜꯂꯒ ꯊꯣꯏꯕꯤꯕꯨ ꯄꯣꯝꯈꯠꯂꯤ꯫ ꯊꯣꯏꯕꯤ ꯀꯞꯅ ꯀꯞꯅ ꯅꯨꯡꯁꯤꯗ ꯆꯦꯠꯅ ꯀꯣꯟꯁꯤꯜꯂꯛꯏ꯫ "ꯃꯃꯥꯆꯧꯕꯤ, ꯑꯩꯈꯣꯏ ꯃꯃꯥ ꯀꯤꯖꯩꯌꯦ꯫ ꯑꯩ ꯄꯨꯄꯨꯒꯤ ꯅꯥꯛꯇ ꯊꯤꯜꯂꯣ꯫" ꯀꯩꯁꯨ ꯇꯧꯔꯣꯏ ꯍꯥꯏꯕꯒꯨꯝ ꯅꯨꯡꯁꯤꯅ ꯊꯣꯏꯕꯤꯒꯤ ꯃꯀꯣꯛꯇ ꯇꯞꯅ ꯇꯞꯅ ꯅꯥꯟꯊꯕꯤ꯫ ꯑꯗꯨꯕꯨ ꯄꯥꯈꯠꯄꯗꯤ ꯍꯟꯊꯗꯦ꯫ ꯃꯅꯥꯎꯒꯤ ꯅꯥꯛꯇ ꯇꯍꯥ ꯇꯍꯥ ꯆꯪꯁꯤꯜꯂꯛꯂꯒ ꯃꯈꯨꯠꯇꯣ ꯄꯥꯏꯗꯨꯅ ꯂꯥꯛꯇꯅ ꯆꯤꯡꯏ꯫ "ꯀꯩꯅꯣ ꯁꯅꯥ? ꯀꯩꯅꯣ ꯍꯥꯏꯕꯅꯦ ꯅꯪꯅ ꯇꯧꯔꯤꯁꯤꯕꯣ? ꯑꯉꯥꯡꯁꯤ ꯀꯤꯕꯅ ꯂꯣꯏꯔꯦ꯫ ꯀꯗꯥꯏꯗ ꯆꯠꯇꯣꯏꯅꯣꯕ ꯅꯪꯅ ꯐꯤ ꯌꯣꯝꯃꯤꯁꯦ?" ꯂꯥꯏꯖꯥ ꯃꯆꯦꯒꯤ ꯃꯈꯨꯠ ꯀꯟꯊꯠꯂꯒ ꯐꯤꯗꯣ ꯑꯃꯨꯛ ꯀꯤꯠ ꯀꯤꯠ ꯅꯝꯗꯨꯅ ꯍꯥꯞꯆꯤꯜꯂꯤ꯫ ꯃꯊꯧꯗꯨ ꯇꯧꯅ ꯇꯧꯅ ꯇꯔꯪ ꯑꯃꯗ ꯍꯥꯏꯔꯛꯏ, "ꯏꯆꯦ, ꯅꯪ ꯄꯄꯥꯁꯤ ꯐꯖꯅ ꯌꯦꯡꯉꯨ꯫ ꯏꯇꯩ ꯀꯧꯊꯣꯛꯂꯒ ꯅꯪ ꯌꯨꯝꯗ ꯂꯦꯡꯗꯅ ꯂꯩꯌꯨ꯫ ꯑꯩ ꯆꯠꯂꯒꯦ꯫ ꯑꯩ ꯁꯤꯗ ꯂꯩꯕ ꯌꯥꯔꯔꯣꯏ꯫" ꯅꯨꯡꯁꯤ ꯁꯣꯔ ꯇꯞꯅ ꯍꯣꯟꯊꯔꯒ ꯐꯥꯊꯅꯕ ꯍꯣꯠꯅꯩ꯫ ꯑꯗꯨꯕꯨ ꯃꯥꯁꯨ ꯏꯉꯥꯎ ꯉꯥꯎꯅ ꯍꯪꯉꯤ, "ꯑꯗꯨꯕꯨ ꯀꯗꯥꯏꯗꯅꯣ ꯍꯥꯏꯕ ꯅꯪꯅ ꯆꯠꯇꯣꯏꯁꯦ? ꯌꯨꯝ ꯊꯥꯗꯣꯛꯂꯒ ꯅꯪꯅ ꯆꯠꯇꯣꯏꯁꯤꯕꯨ ꯀꯗꯥꯏꯗꯅꯣꯕ ꯁꯅꯥ?" ꯍꯧꯖꯤꯛꯇ ꯂꯥꯏꯖꯥꯗꯨ ꯆꯞ ꯂꯦꯞꯂꯒ ꯃꯆꯦꯗ ꯌꯦꯡꯂꯛꯏ꯫ ꯀꯞꯂꯨꯕꯒꯤ ꯃꯄꯤꯗꯨꯁꯨ ꯑꯗꯨꯃꯛ ꯁꯤꯟꯊꯗꯨꯅ ꯂꯩꯔꯝꯃꯤ꯫ ꯆꯞ ꯂꯦꯞꯇꯨꯅ ꯇꯔꯪ ꯑꯃꯗ ꯍꯥꯏꯔꯛꯏ, "ꯑꯩ ꯈꯪꯗꯦ ꯏꯆꯦ꯫ ꯑꯩ ꯀꯗꯥꯏꯗ ꯆꯠꯀꯗꯕꯅꯣ ꯈꯪꯗꯦ꯫ ꯑꯗꯨꯕꯨ ꯑꯩ ꯆꯠꯇꯕꯗꯤ ꯌꯥꯗꯦ꯫ ꯑꯩ ꯈꯥꯡꯒꯅꯨ ꯏꯆꯦ, ꯑꯩ ꯆꯠꯂꯒꯦ꯫" ꯁꯤ ꯍꯥꯏꯗꯨꯅ ꯐꯤꯗꯣ ꯍꯥꯞꯆꯤꯟꯒꯦ ꯇꯧꯏ ꯑꯃꯨꯛ꯫ ꯅꯨꯡꯁꯤ ꯍꯧꯖꯤꯛꯇꯗ ꯂꯥꯏꯖꯒꯤ ꯃꯈꯨꯠꯇꯣ ꯇꯥꯞ ꯐꯥꯗꯨꯅ ꯐꯃꯨꯡꯗ ꯏꯔꯦꯟꯖꯅ ꯐꯝꯍꯜꯂꯤ꯫ ꯑꯗꯨꯒ ꯇꯞꯅ ꯍꯪꯉꯤ, "ꯅꯪꯕꯨ ꯀꯩꯗꯧꯔꯒꯦ ꯁꯅꯥ? ꯁꯦ, ꯏꯆꯦꯗ ꯍꯥꯏꯌꯨꯁꯦ꯫ ꯀꯩꯒꯤꯅꯣꯕ ꯅꯪꯅ ꯌꯨꯝ ꯊꯥꯗꯣꯛꯑꯒ ꯆꯠꯇꯣꯏꯁꯤꯕꯣ?" ꯁꯅꯥ ꯏꯕꯦꯝꯃꯗꯣ ꯍꯧꯖꯤꯛꯇ ꯃꯄꯤꯗꯣ ꯍꯦꯟꯅ ꯅꯧꯊꯔꯛꯂꯦ꯫ ꯇꯧꯐꯝ ꯈꯪꯗ ꯇꯔꯪ ꯑꯃꯗ ꯂꯩꯔꯝꯕꯗꯣ ꯍꯧꯖꯤꯛꯇ ꯃꯤꯔꯣꯜ ꯇꯥꯔꯛꯄꯒꯨꯝ ꯃꯆꯦꯗ ꯌꯦꯡꯂꯒ ꯀꯞꯂꯤ ꯀꯞꯂꯤ ꯍꯥꯏꯔꯛꯏ, "ꯌꯥꯝꯕꯨꯡꯅ ꯊꯣꯏꯕꯤ ꯈꯪꯉꯝꯃꯤꯁꯦ ꯀꯩꯒꯤꯅꯣ ꯏꯆꯦ? ꯌꯥꯝꯕꯨꯡꯅ ꯑꯩꯒꯤ ꯏꯆꯥꯒꯤ ꯄꯨꯟꯁꯤꯗ ꯂꯥꯛꯏꯁꯦ ꯀꯩꯒꯤꯅꯣ ꯏꯆꯦ?" ꯅꯨꯡꯁꯤ ꯒ꯭ꯌꯥꯟ ꯇꯥꯔꯦ꯫ ꯃꯥꯁꯨ ꯉꯁꯥꯏꯅ ꯈꯪꯂꯕꯅꯤ꯫ ꯑꯗꯨꯅ ꯐꯥꯊꯕꯅ ꯇꯞꯂꯞ ꯈꯨꯝꯃꯤ, "ꯏꯆꯦ, ꯑꯗꯨꯒꯤ ꯑꯣꯏꯔꯦ꯫ ꯅꯤꯡꯊꯦꯝꯅ ꯆꯨꯝꯅꯗ ꯈꯪꯕꯅꯤꯅꯦ꯫ ꯑꯩꯒꯤ ꯏꯆꯥꯅꯤ ꯍꯥꯏꯗꯅ ꯂꯩꯕꯅꯤ꯫ ꯑꯗꯨꯒꯤꯕꯨ ꯅꯪꯅ ꯑꯗꯨꯛ ꯄꯥꯈꯠꯄ ꯍꯧꯅꯕ꯭ꯔꯣ?" ꯂꯥꯏꯖ ꯃꯀꯣꯛꯇꯨ ꯅꯥꯛ ꯌꯦꯠ ꯇꯞꯅ ꯍꯥꯏꯗꯨꯅ, "ꯑꯆꯨꯝꯕꯕꯨ ꯀꯌꯥꯝ ꯀꯨꯏꯅ ꯂꯣꯠꯀꯅꯤ? ꯌꯥꯝꯕꯨꯡꯅ ꯊꯣꯏꯕꯤꯁꯦ ꯀꯅꯥꯅꯣ ꯈꯪꯉꯛꯂꯒ ꯏꯆꯥꯁꯦ ꯑꯩꯉꯣꯟꯗꯒꯤ ꯃꯨꯟꯈꯤꯅꯤꯌꯦ꯫ ꯃꯄꯥꯅꯤ ꯍꯥꯏꯕꯒꯤ ꯍꯛ ꯑꯗꯨꯒꯤ ꯃꯤꯡꯗ ꯏꯆꯥꯁꯦ ꯃꯥꯅ ꯂꯧꯈꯤꯅꯤ꯫ ꯑꯗꯣ ꯏꯆꯦ, ꯊꯣꯏꯕꯤ ꯂꯩꯇ꯭ꯔꯗꯤ ꯑꯩꯗꯤ ꯁꯤꯒꯅꯤꯌꯦ꯫ ꯃꯥꯅ ꯏꯆꯥ ꯄꯣꯛꯈ꯭ꯔꯗꯤ ꯑꯩꯗꯤ ꯉꯥꯎꯍꯧꯔꯅꯤꯌꯦ ꯏꯆꯦ꯫ ꯑꯩꯒꯤ ꯏꯆꯥꯒꯤ ꯄꯨꯟꯁꯤꯗ ꯌꯥꯝꯕꯨꯡ ꯂꯥꯛꯍꯟꯒꯅꯨ꯫ ꯑꯩ ꯌꯥꯝ ꯄꯥꯈꯠꯂꯦ ꯏꯆꯦ꯫ ꯃꯥꯅ ꯊꯣꯏꯕꯤ ꯄꯝꯂꯒ ꯑꯩꯒꯤ ꯃꯥꯡꯗ ꯂꯦꯞꯄꯗꯣ ꯍꯤꯡꯅ ꯍꯤꯡꯅ ꯅꯣꯔꯣꯛ ꯎꯕꯒ ꯆꯞ ꯃꯥꯟꯅꯩꯌꯦ꯫ ꯑꯩꯒꯤ ꯏꯆꯥꯒꯤ ꯄꯨꯟꯁꯤꯗ ꯌꯥꯝꯕꯨꯡ ꯂꯥꯛꯍꯟꯒꯅꯨ꯫" ꯅꯨꯡꯁꯤ ꯇꯞꯅ ꯆꯪꯁꯤꯜꯂꯒ ꯃꯈꯨꯠ ꯅꯥꯝꯃꯅ ꯁꯅꯥ ꯏꯕꯦꯝꯃꯒꯤ ꯀꯣꯛꯇ ꯇꯞꯅ ꯇꯞꯅ ꯅꯥꯟꯊꯕꯤ꯫ "ꯑꯗꯨꯃꯥꯏꯅ ꯇꯧꯅꯨꯁꯦ꯫ ꯃꯥꯅ ꯍꯦꯛꯇ ꯄꯨꯕ ꯌꯥꯕꯁꯨ ꯅꯠꯇꯦ꯫ ꯅꯪꯅ ꯊꯣꯏꯕꯤꯒꯤ ꯃꯃꯥꯅꯤ꯫ ꯃꯃꯥꯒꯤ ꯍꯛꯅ ꯍꯦꯟꯅ ꯆꯥꯎꯔꯤꯕꯅꯤ꯫ ꯅꯪꯉꯣꯟꯗꯒꯤ ꯀꯅꯥꯅꯁꯨ ꯄꯨꯕ ꯉꯝꯂꯣꯏ꯫ ꯑꯗꯨꯒ ꯁꯅꯥ, ꯅꯤꯡꯊꯦꯝꯁꯤ ꯊꯣꯏꯕꯤꯒꯤ ꯃꯄꯥꯅꯤ꯫ ꯃꯥꯅ ꯃꯆꯥꯅꯤ ꯈꯪꯂꯛꯄꯗ ꯉꯥꯏꯍꯥꯛꯀꯤ ꯑꯁꯥꯎꯕꯗꯨꯅ ꯄꯨꯈ꯭ꯔꯕꯁꯨ, ꯊꯣꯏꯕꯤꯁꯦ ꯅꯪꯒꯤ ꯅꯆꯥꯅꯤꯅꯦ꯫ ꯑꯉꯥꯡꯁꯤꯅ ꯃꯃꯥ ꯍꯪꯕꯗ ꯅꯤꯡꯊꯦꯝꯅ ꯊꯦꯝꯕ ꯉꯝꯂꯣꯏ꯫ ꯑꯗꯨꯃꯥꯏꯅ ꯀꯞꯀꯅꯨꯁꯦ꯫ ꯅꯪꯒꯤ ꯅꯇꯧꯗꯣ ꯎꯕꯗ ꯑꯉꯥꯡꯁꯦ ꯀꯤꯕꯅ ꯅꯤꯛꯂꯦ꯫" ꯋꯥꯍꯩꯗꯨꯗ ꯂꯥꯏꯖ ꯃꯆꯦꯅ ꯄꯝꯂꯤꯕ ꯊꯣꯏꯕꯤꯗ ꯌꯦꯡꯂꯛꯏ꯫ ꯍꯥꯏꯅ ꯍꯥꯏꯅ ꯑꯉꯥꯡꯗꯣ ꯃꯉꯣꯟꯗ ꯌꯦꯡꯂꯒ ꯀꯞꯇꯨꯅ ꯂꯩꯔꯝꯂꯦ꯫ ꯃꯇꯧꯗꯨ ꯎꯕꯗ ꯊꯃꯣꯏꯗꯨ ꯍꯦꯟꯅ ꯀꯥꯏꯔꯗꯨꯅ ꯃꯈꯨꯠ ꯇꯤꯡꯊꯣꯛꯂꯒ ꯃꯆꯥꯕꯨ ꯂꯥꯝꯗꯨꯅ ꯄꯝꯃꯤ꯫ ꯅꯨꯡꯁꯤ ꯑꯅꯤꯗꯨꯗ ꯉꯥꯏꯍꯥꯛ ꯌꯦꯡꯂꯝꯂꯒ ꯏꯇꯞ ꯇꯞꯅ ꯍꯥꯏꯔꯝꯃꯤ, ꯉꯥꯏꯍꯥꯛ ꯄꯣꯊꯥꯔꯣ꯫ ꯋꯥꯈꯜ ꯍꯦꯟꯖꯤꯟꯅ ꯈꯟꯒꯅꯨ ꯁꯅꯥ꯫ ꯅꯪ ꯑꯉꯥꯡ ꯅꯠꯇ꯭ꯔꯕꯅꯤ꯫ ꯑꯃꯔꯣꯝꯗ ꯅꯤꯡꯊꯦꯝꯅ ꯊꯣꯏꯕꯤꯕꯨ ꯃꯁꯛ ꯈꯪꯕ ꯅꯠꯇꯦ꯫ ꯑꯩꯒꯤ ꯏꯆꯥꯅꯤ ꯈꯜꯂꯤꯕꯅꯤ꯫ ꯃꯇꯨꯡ ꯇꯥꯔꯛꯄꯗ ꯊꯣꯏꯕꯤꯒ ꯅꯛꯁꯤꯟꯅꯍꯟꯗ꯭ꯔꯒ ꯂꯣꯏꯔꯦ꯫ ꯀꯞꯀꯅꯨ, ꯑꯉꯥꯡꯗꯨ ꯊꯦꯝꯃꯨ꯫ ꯑꯩ ꯀꯔꯤ ꯀꯔꯤꯅꯣ ꯊꯕꯛ ꯌꯦꯡꯁꯤꯜꯂꯨꯒꯦ꯫" ꯋꯥꯍꯩꯗꯨ ꯍꯥꯏꯔꯝꯂꯒ ꯅꯨꯡꯁꯤꯗꯣ ꯊꯣꯛꯈ꯭ꯔꯦ꯫ ꯁꯅꯥ ꯏꯕꯦꯝꯃꯅ ꯃꯆꯥꯕꯨ ꯀꯣꯜꯂꯒ ꯍꯤꯛ ꯍꯤꯛ ꯑꯗꯨꯃꯛ ꯀꯞꯂꯤ꯫ ꯊꯣꯏꯕꯤꯗꯣ ꯃꯈꯣꯏꯅ ꯑꯉꯥꯡꯅꯤ ꯈꯜꯂꯕꯁꯨ ꯀꯣꯛ ꯂꯤꯡꯈ꯭ꯔꯕ ꯃꯄꯥ ꯃꯃꯥ ꯑꯅꯤꯒꯤ ꯃꯆꯥꯅꯤ꯫ ꯑꯉꯥꯡ ꯑꯣꯏꯔꯕꯁꯨ ꯀꯥ ꯍꯦꯟꯅ ꯁꯤꯡꯕꯅ ꯀꯞꯂꯤꯕ ꯃꯃꯥꯗ ꯌꯦꯡꯂꯒ ꯇꯞꯂꯤ ꯇꯞꯂꯤ ꯍꯪꯉꯤ, "ꯃꯃꯥ, ꯀꯀꯥꯗꯣ ꯑꯩꯈꯣꯏ ꯄꯄꯥꯔꯥ?" ꯂꯥꯏꯖ ꯀꯞꯄꯗꯨ ꯆꯞ ꯂꯦꯞꯂꯒ ꯃꯆꯥꯗ ꯈꯪꯌꯦꯡ ꯌꯦꯡꯉꯤ꯫ ꯊꯣꯏꯕꯤ ꯋꯥꯍꯪꯗꯨ ꯃꯈꯥ ꯇꯥꯈꯤꯗ꯭ꯔꯦ꯫ ꯃꯈꯨꯠ ꯃꯆꯥ ꯑꯗꯨꯅ ꯃꯃꯥꯒꯤ ꯄꯤꯗ ꯐꯠ ꯐꯠ ꯇꯩꯊꯣꯛꯄꯤꯗꯨꯅ ꯍꯥꯏꯔꯛꯏ, "ꯃꯃꯥ, ꯅꯪ ꯀꯞꯀꯅꯨ꯫ ꯑꯩ ꯄꯄꯥ ꯅꯨꯡꯁꯤꯔꯁꯨ ꯃꯃꯥꯒꯤ ꯅꯥꯛꯇ ꯂꯩꯅꯤ꯫ ꯃꯃꯥ ꯃꯊꯟꯇ ꯍꯨꯟꯗꯣꯛꯑꯦ꯫" ꯁꯅꯥ ꯏꯕꯦꯝꯃ ꯍꯧꯖꯤꯛꯇꯗ ꯀꯞꯅꯧ ꯇꯧꯔꯛꯏ꯫ ꯃꯆꯥꯕꯨ ꯑꯃꯨꯛ ꯀꯣꯟꯁꯤꯜꯂꯒ ꯏꯇꯞ ꯇꯞꯅ ꯍꯥꯏ, "ꯆꯠꯈꯤꯅꯨ ꯊꯣꯏꯕꯤ, ꯅꯪ ꯌꯥꯎꯗꯅ ꯃꯃꯥ ꯍꯤꯡꯕ ꯉꯝꯒꯗꯕ ꯃꯥꯟꯗꯦ꯫ ꯅꯪ ꯀꯀꯥꯗꯨꯒꯅꯦ ꯑꯃꯨꯛ ꯍꯟꯅ ꯎꯅꯔꯔꯣꯏ ꯍꯥꯏꯗꯨꯅ ꯃꯃꯥꯗ ꯄ꯭ꯔꯣꯃꯤꯁ ꯇꯧ꯫ ꯏꯆꯥꯗꯤ ꯃꯔꯝ ꯃꯣꯛꯄꯅꯤ꯫ ꯃꯥꯅ ꯀꯧꯔꯛꯂꯁꯨ ꯅꯪ ꯃꯥꯒꯤ ꯃꯅꯥꯛ ꯆꯠꯂꯣꯏ ꯍꯥꯏꯗꯨꯅ ꯃꯃꯥꯗ ꯄ꯭ꯔꯣꯃꯤꯁ ꯇꯧ꯫" ꯊꯣꯏꯕꯤ ꯃꯃꯤꯠꯇꯣ ꯑꯃꯨꯔꯛ ꯑꯅꯤꯔꯛ ꯀꯨꯞꯂꯝꯂꯒ ꯏꯇꯞ ꯇꯞꯅ ꯍꯥꯏꯔꯛꯏ, "ꯄ꯭ꯔꯣꯃꯤꯁ ꯃꯃꯥ, ꯑꯩ ꯀꯀꯥꯒ ꯎꯅꯖꯔꯔꯣꯏ꯫" ꯁꯅꯥ ꯏꯕꯦꯝꯃ ꯁꯣꯔ ꯇꯞꯅ ꯍꯣꯟꯊꯩ꯫ ꯀꯣꯜꯂꯤꯕ ꯊꯣꯏꯕꯤꯕꯨ ꯊꯥꯗꯣꯛꯇꯦ, ꯑꯗꯨꯕꯨ ꯆꯤꯝꯕꯥꯜꯗ ꯇꯞꯂꯞ ꯁꯣꯜꯂꯛꯏ꯫ "ꯄꯨꯟꯁꯤꯒꯤ ꯋꯥꯔꯧꯒꯅꯤ꯫ ꯃꯄꯣꯛ ꯇꯔꯦꯠ ꯄꯣꯛꯇꯨꯅꯁꯨ ꯅꯪꯕꯨ ꯉꯥꯛꯄꯤꯕ ꯉꯝꯂꯣꯏ ꯌꯥꯝꯕꯨꯡ ꯑꯩ꯫ ꯅꯪꯕꯨ ꯑꯗꯨꯝ ꯋꯥꯔꯧꯈꯤꯅꯤ꯫" ꯄꯨꯔꯅꯤꯃꯥ ꯀꯦꯁ ꯔꯣꯝꯗ ꯑꯃꯨꯛ ꯌꯦꯡꯂꯛꯄꯗꯅ ꯊꯪꯅꯕ ꯔꯨꯝ ꯑꯗꯨꯗꯒꯤ ꯐꯪꯕ ꯐꯤꯡꯒꯔ ꯄ꯭ꯔꯤꯟꯠꯁꯤꯡ ꯑꯃꯗꯤ ꯆꯨꯔꯨꯞ ꯃꯆꯩꯗꯨꯗꯒꯤ ꯐꯪꯕ ꯔꯤꯄꯣꯔꯠ ꯄꯨꯝꯅꯃꯛ ꯄꯥꯏꯈꯣꯝꯕꯒ ꯆꯥꯟꯅꯔꯝꯂꯦ꯫ ꯑꯃꯔꯣꯝꯗ ꯀꯦꯁ ꯑꯗꯨꯅ ꯏꯔꯥꯏ ꯂꯥꯏꯅ ꯊꯨꯞꯆꯤꯟꯈꯤꯕꯁꯤ ꯄꯥꯏꯈꯣꯝꯕꯅ ꯃꯔꯥꯜ ꯄꯨꯝꯅꯃꯛ ꯌꯥꯖꯈꯤꯗꯨꯅ ꯏꯔꯥꯏ ꯂꯥꯏꯊꯣꯛꯂꯦ꯫ ꯑꯗꯨꯕꯨ ꯃꯤꯀꯨꯞꯁꯤꯒꯤ ꯂꯣꯏꯁꯤꯟꯈꯤꯕꯅꯤ꯫ ꯃꯩꯕꯨ ꯐꯤꯅ ꯀꯌꯥꯝ ꯀꯨꯏꯅ ꯀꯨꯞꯇꯨꯅ ꯊꯝꯕ ꯉꯝꯒꯅꯤ? ꯃꯩꯇꯩꯒꯤ ꯄꯥꯎꯔꯧ ꯑꯗꯨꯅ ꯀꯦꯁ ꯑꯗꯨ ꯅꯧꯅ ꯑꯃꯨꯛ ꯄꯨꯗꯨꯅ ꯂꯥꯛꯈꯤꯅꯤ ꯍꯥꯏꯕꯁꯦ ꯏꯟꯚꯦꯁꯇꯤꯒꯦꯁꯟ ꯑꯣꯐꯤꯁꯔꯁꯤꯡꯒꯤ ꯑꯆꯦꯠꯄ ꯊꯥꯖꯕꯅꯤ꯫ ꯃꯔꯝꯗꯤ ꯃꯈꯣꯏꯅ ꯈꯪꯏ, ꯄꯥꯏꯈꯣꯝꯕꯅ ꯃꯔꯥꯜ ꯌꯥꯖꯔꯁꯨ ꯀꯦꯁ ꯑꯗꯨ ꯃꯌꯦꯛ ꯁꯦꯡꯗꯕ, ꯃꯁꯦꯡ ꯃꯔꯥꯡꯕ ꯋꯥꯔꯤ ꯑꯃꯗꯤ ꯌꯥꯎꯔꯤ꯫ ꯑꯗꯨꯕꯨ ꯁꯁꯄꯦꯛ ꯃꯁꯥꯃꯛꯅ ꯁꯔꯦꯟꯗꯔ ꯇꯧꯔꯛꯄ ꯑꯃꯗꯤ ꯑꯇꯣꯞꯄ ꯃꯤꯒꯤ ꯈꯨꯠ ꯌꯥꯎꯏ ꯍꯥꯏꯕꯒꯤ ꯏꯚꯤꯗꯦꯟꯁ ꯂꯩꯇꯕꯅ ꯀꯣꯔꯠꯅ ꯄꯥꯏꯈꯣꯝꯕ ꯈꯛꯇꯕꯨ ꯄꯅꯤꯁꯃꯦꯟ ꯄꯤꯈꯤꯕꯅꯤ꯫ ꯑꯃꯔꯣꯝꯗꯅ ꯀꯨꯟꯖꯣ ꯃꯅꯤꯄꯨꯔ ꯊꯣꯔꯛꯂꯦ ꯇꯥꯕꯗ ꯈꯣꯏꯔꯦꯟ ꯃꯁꯥ ꯄꯥꯏꯕꯒꯨꯝ ꯃꯥꯒꯤ ꯃꯥꯒꯤ ꯊꯣꯛꯄ ꯀꯨꯟꯖꯣꯒꯤ ꯊꯕꯛ ꯊꯧꯔꯝ ꯈꯨꯗꯤꯡꯃꯛꯇ ꯈꯣꯡꯒꯨꯜ ꯂꯤꯅꯕ ꯍꯣꯠꯅꯔꯤ꯫ ꯍꯥꯏꯅ ꯍꯥꯏꯅ ꯂꯤꯟꯗꯥ ꯌꯥꯏꯐꯕꯕꯨ ꯄꯨꯗꯨꯅ ꯃꯣꯔꯦ ꯇꯝꯅ ꯍꯥꯏꯊꯔꯨꯏ꯫ ꯍꯜꯂꯛꯄꯒꯤ ꯂꯝꯕꯤꯗ ꯑꯅꯤꯗꯨ ꯋꯥꯔꯤ ꯑꯃꯗ ꯇꯥꯎꯔꯤ꯫ ꯌꯥꯏꯐꯕꯅ ꯇꯞꯅ, "ꯑꯉꯥꯡꯗꯨ ꯐꯥꯒꯦ ꯍꯥꯏꯔꯗꯤ ꯑꯩꯈꯣꯏ ꯌꯥꯝꯕꯨꯡꯒꯤ ꯃꯈꯨꯠꯇꯗꯤ ꯂꯥꯏꯅ ꯊꯣꯛꯀꯗꯕ ꯄꯣꯠꯅꯤ꯫ ꯑꯩꯈꯣꯏꯗꯤ ꯐꯖꯅ ꯈꯪꯅꯕꯁꯨ ꯅꯠꯇꯦ꯫ ꯑꯩꯈꯣꯏꯅ ꯄꯥꯡꯊꯣꯛꯂꯗꯤ ꯈꯔ ꯋꯥꯅ ꯊꯣꯛꯀꯅꯤ꯫" ꯂꯤꯟꯗꯥ ꯋꯥꯈꯜ ꯈꯟꯅ ꯈꯟꯅ ꯈꯨꯝꯂꯛꯏ, "ꯆꯦ ꯅꯨꯡꯁꯤꯒꯤ ꯃꯆꯥ ꯂꯩꯔꯒ ꯑꯩꯈꯣꯏꯅ ꯍꯥꯟꯅ ꯈꯪꯗꯕꯒꯤ ꯃꯔꯝꯁꯦ ꯀꯩꯒꯤꯅꯣ? ꯑꯩ ꯍꯧꯖꯤꯛ ꯐꯥꯎꯕ ꯍꯟꯖꯤꯟ ꯍꯟꯖꯤꯟ ꯈꯜꯂꯁꯨ ꯃꯝꯂꯤ꯫" ꯑꯗꯨꯗ ꯌꯥꯏꯐꯕ, "ꯃꯩꯔꯥꯕꯗ ꯀꯟꯅ ꯇꯧ꯫ ꯆꯦ ꯅꯨꯡꯁꯤꯒꯤ ꯃꯆꯥꯅꯤ ꯍꯥꯏꯗꯨꯅ ꯃꯤꯅꯨꯡꯁꯤ ꯄꯣꯛꯂꯤꯉꯩꯗ ꯑꯩꯈꯣꯏꯗ ꯄ꯭ꯔꯦꯁꯔ ꯍꯦꯟꯒꯗꯕ ꯊꯕꯛꯇꯤ ꯇꯧꯕꯤꯔꯛꯀꯅꯨ ꯍꯥꯏꯌꯨ꯫" ꯌꯥꯏꯐꯕ ꯃꯀꯣꯛ ꯇꯞꯅ ꯅꯣꯝꯃꯤ꯫ ꯑꯗꯨꯕꯨ ꯗꯥꯎꯅ ꯌꯥꯗ꯭ꯔꯁꯨ ꯑꯃꯝꯕꯗꯨꯗ ꯃꯇꯥꯏꯗ ꯈꯥꯝꯂꯝꯕ ꯒꯥꯔꯤ ꯑꯃꯗ ꯍꯦꯛ ꯋꯥꯏꯁꯤꯜꯂꯨꯏ꯫ ꯕ꯭ꯔꯦꯛꯇ ꯈꯪꯅꯦꯠ ꯅꯦꯠꯂꯤ꯫ ꯃꯇꯧꯗꯨꯗ ꯃꯤꯍꯨꯜ ꯆꯦꯟꯈꯠꯂꯨꯕ ꯂꯤꯟꯗꯥꯗꯣ ꯌꯥꯏꯐꯕꯗ ꯁꯥꯎꯅ ꯑꯣꯟꯁꯤꯜꯂꯛꯏ꯫ "ꯅꯃꯤꯠꯇꯣ ꯐꯖꯅ ꯌꯦꯡꯕ ꯀꯩꯗꯧꯒꯦ ꯅꯪ? ꯑꯩꯅ ꯉꯁꯥꯏꯅ ꯍꯥꯏꯗ꯭ꯔꯣ ꯂꯥꯏꯠꯁꯦ ꯃꯊꯛꯁꯨ ꯊꯥꯡꯒꯠꯂꯣꯅ?" ꯌꯥꯏꯐꯕꯗꯣ ꯈꯨꯝꯖꯗ꯭ꯔꯦ꯫ ꯑꯗꯨꯕꯨ ꯀꯔꯤꯅꯣꯃ ꯊꯦꯡꯈꯤꯕꯗꯨꯗ ꯒꯥꯔꯤꯗꯒꯤ ꯄ꯭ꯔꯞ ꯄ꯭ꯔꯞ ꯀꯨꯝꯊꯔꯛꯏ꯫ ꯍꯥꯏꯅ ꯍꯥꯏꯅ ꯂꯤꯟꯗꯥꯁꯨ ꯇꯍꯥ ꯇꯍꯥ ꯁꯤꯠ ꯕꯦꯜ ꯂꯧꯊꯣꯛꯇꯨꯅ ꯀꯨꯝꯂꯛꯏ꯫ ꯃꯣꯏꯅ ꯍꯦꯛ ꯀꯨꯝꯂꯛꯄꯒ ꯕꯣꯏꯅ ꯆꯦꯟꯊꯣꯔꯛꯄꯒ ꯃꯄꯥ ꯆꯞ ꯆꯥꯏ꯫ ꯂꯤꯟꯗꯥ ꯆꯞ ꯂꯦꯞꯂꯒ ꯑꯀꯣꯏꯕꯗꯣ ꯌꯦꯡꯉꯤ꯫ ꯃꯐꯝꯗꯨ ꯕꯣꯏꯒꯤ ꯀꯦꯐꯦ ꯃꯅꯥꯛ ꯑꯣꯏꯔꯝꯂꯦ꯫ ꯃꯈꯣꯏꯅ ꯊꯣꯝꯂꯤꯕꯗꯨꯅ ꯕꯣꯏꯒꯤ ꯒꯥꯔꯤ ꯑꯣꯏꯔꯝꯃꯤ꯫ ꯃꯇꯧꯗꯨꯗ ꯂꯤꯟꯗꯥ ꯌꯥꯏꯐꯕꯗ ꯁꯥꯎꯅ ꯌꯦꯡꯂꯒ ꯍꯟꯖꯤꯟ ꯑꯃꯨꯛ ꯆꯩꯁꯤꯜꯂꯤ꯫ "ꯒꯥꯔꯤꯗꯣ ꯊꯧꯕ ꯍꯩꯇ꯭ꯔꯗꯤ ꯑꯩꯉꯣꯟꯗ ꯊꯧ ꯍꯥꯏꯕ ꯀꯩꯗꯧꯒꯦ? ꯑꯉꯥꯡꯅꯤꯅ ꯅꯃꯤꯠ ꯅꯅꯥ ꯏꯊꯛ ꯍꯦꯛ ꯊꯛꯂꯗꯅ ꯁꯤ ꯀꯃꯥꯏꯅ ꯇꯧꯗꯣꯔꯤꯒꯦ ꯍꯥꯏꯕ?" ꯕꯣꯏꯁꯨ ꯆꯪꯁꯤꯜꯂꯛꯄꯅ ꯉꯥꯡꯂꯤꯕꯗꯣ ꯇꯥꯏ꯫ ꯃꯥꯁꯨ ꯌꯦꯡꯕꯅꯤ, ꯑꯗꯨꯕꯨ ꯒꯥꯔꯤꯒꯤ ꯅꯝꯕꯔ ꯄ꯭ꯂꯦꯠ ꯑꯗꯣ ꯀꯥꯏꯗꯨꯅ ꯂꯩꯔꯝꯂꯦ꯫ ꯌꯥꯏꯐꯕꯁꯨ ꯁꯨꯒꯠꯂꯒ ꯂꯩꯔꯤꯕꯗꯨ ꯎꯕꯗ ꯏꯇꯞ ꯇꯞꯅ ꯍꯥꯏꯔꯛꯏ, "ꯌꯥꯔꯦ, ꯌꯥꯔꯦ, ꯍꯌꯦꯡꯈꯩꯗꯤꯅꯦ ꯌꯦꯡꯂꯒ ꯊꯧ꯫ ꯃꯩꯒ ꯃꯝꯃꯦ, ꯒꯥꯔꯤ ꯑꯣꯏꯔꯝꯕꯒꯤ ꯐꯕꯅꯤ꯫ ꯃꯤ ꯑꯣꯏꯔꯝꯂꯗꯤ ꯀꯝꯗꯧꯅꯤ ꯌꯥꯏꯐꯕ?" ꯅꯨꯄꯥ ꯃꯆꯥꯗꯣ ꯑꯃꯨꯛ ꯁꯨꯛꯇꯨꯅ ꯍꯥꯏꯔꯛꯏ, "ꯁꯣꯔꯤ ꯗꯥꯕꯣꯏ, ꯅꯝꯕꯔ ꯄ꯭ꯂꯦꯠꯁꯦ ꯁꯤꯟꯕꯒꯤꯗꯣ ꯑꯩꯈꯣꯏ ꯇꯧꯔꯒꯦ꯫ ꯑꯩꯅ ꯌꯥꯔꯦ ꯍꯥꯏꯗꯤ ꯌꯥꯔꯕꯅꯤ꯫ ꯋꯥ ꯃꯈꯥ ꯇꯥꯔꯅꯨ꯫ ꯉꯥꯏꯈꯣ, ꯅꯣꯏꯕꯨ ꯀꯗꯥꯏ ꯆꯠꯂꯨꯕꯅꯣ?" ꯌꯥꯏꯐꯕ ꯈꯨꯝꯗꯦ꯫ ꯂꯤꯟꯗꯥꯅ ꯇꯞꯅ ꯈꯨꯝꯂꯛꯏ, "ꯍꯌꯦꯡ ꯁꯦꯝꯕꯒꯤ ꯃꯤ ꯊꯥꯔꯛꯀꯦ꯫ ꯃꯤꯒꯤ ꯒꯥꯔꯤꯗ ꯊꯦꯡꯖꯤꯜꯂꯒ ꯏꯔꯥꯏ ꯂꯥꯏꯅ ꯆꯠꯈꯤꯕ ꯍꯧꯅꯗꯦ꯫" ꯕꯣꯏ ꯂꯤꯟꯗꯥꯗ ꯂꯨꯔꯛꯅ ꯌꯦꯡꯂꯛꯏ꯫ "ꯑꯩꯅ ꯌꯥꯔꯦ ꯍꯥꯏꯔꯦꯗꯅ, ꯑꯩꯕꯨ ꯃꯤꯇꯣꯞꯂꯥ? ꯁꯤꯈꯛ ꯀꯥꯏꯕꯒꯤ ꯅꯣꯏꯗꯒꯤ ꯄꯩꯁꯥ ꯂꯧꯒꯗ꯭ꯔꯥ? ꯅꯣꯏꯗ ꯁꯦꯝꯃꯨ ꯍꯥꯏꯒꯗ꯭ꯔꯥ?" ꯑꯅꯤꯗꯨꯒꯤ ꯃꯑꯣꯡꯗꯨꯗ ꯌꯥꯏꯐꯕ ꯃꯌꯥꯏꯗ ꯂꯦꯞꯂꯝꯕꯗꯣ ꯇꯍꯥ ꯇꯍꯥ ꯍꯟꯗꯣꯛꯈꯤ꯫ ꯂꯤꯟꯗꯥꯁꯨ ꯕꯣꯏꯒꯤ ꯑꯀꯥꯏꯕ ꯄ꯭ꯂꯦꯠꯇꯨꯗ ꯌꯦꯡꯂꯒ ꯑꯗꯨꯃꯛ ꯃꯔꯩ ꯇꯧꯔꯛꯏ꯫ "ꯃꯤꯇꯣꯞ ꯑꯣꯏꯕꯒꯤꯕꯨ ꯍꯥꯏꯕꯅꯤ꯫ ꯑꯩꯒꯤ ꯃꯤ ꯑꯣꯏꯔꯝꯂꯗꯤ ꯍꯥꯏꯔꯣꯏ꯫ ꯃꯍꯧꯁꯥꯅ ꯑꯩ ꯃꯤꯒꯤ ꯃꯔꯜ ꯁꯣꯛꯄ ꯄꯥꯝꯗꯦ꯫ ꯁꯣꯛꯀꯗꯕ ꯃꯤꯁꯨ ꯅꯠꯇꯦ꯫" ꯌꯦꯠꯅꯕ ꯇꯜꯂꯛꯇꯨꯅ ꯍꯥꯏꯔꯛꯏ ꯕꯣꯏꯗꯣ꯫ "ꯐꯔꯦ, ꯍꯌꯦꯡ ꯂꯥꯛꯑꯣ꯫ ꯁꯦꯝꯕꯒꯤ ꯃꯤꯗꯣ ꯑꯩ ꯀꯧꯔꯝꯃꯒꯦ꯫ ꯄꯩꯁꯥꯗꯣ ꯅꯪ ꯂꯥꯛꯑꯒ ꯄꯤꯔꯣ꯫ ꯁꯤ ꯑꯣꯏꯔꯗꯤ ꯅꯪ ꯄꯦꯜꯂꯗꯣꯏ ꯅꯠꯇ꯭ꯔꯥ?" ꯂꯤꯟꯗꯥ ꯄꯩꯔꯞ ꯌꯦꯡꯂꯛꯏ꯫ ꯕꯣꯏꯁꯨ ꯌꯦꯡꯗꯨꯅ ꯂꯩꯔꯝꯕꯅ ꯑꯅꯤꯗꯨ ꯃꯤꯠ ꯆꯥꯟꯅꯩ꯫ ꯃꯍꯧꯁꯥ ꯃꯤꯠ ꯃꯨꯁꯨꯛ ꯃꯨꯅ ꯌꯦꯛꯄꯗꯣ ꯍꯧꯖꯤꯛ ꯐꯥꯎꯕ ꯌꯦꯛꯂꯝꯃꯤ꯫ ꯑꯗꯨꯒꯨꯝꯕ ꯑꯃꯨꯕ ꯃꯤꯠ ꯑꯗꯨꯅ ꯐꯩꯅ ꯌꯦꯡꯂꯛꯄ ꯑꯁꯤꯗ ꯔꯣꯕꯔꯠꯅ ꯀꯤꯗꯨꯅ ꯂꯤꯟ ꯈꯥꯔꯧ ꯍꯥꯏꯗꯨꯅ ꯍꯦꯛ ꯍꯦꯛ ꯂꯛꯅꯕꯗꯣ ꯅꯤꯡꯁꯤꯡꯂꯛꯇꯨꯅ ꯕꯣꯏ ꯅꯣꯟꯊꯗꯨꯅ ꯇꯨꯃꯤꯟ ꯅꯣꯛꯈꯤ꯫ ꯂꯤꯟꯗꯥꯁꯨ ꯈꯣꯏꯗꯧꯗꯤ ꯁꯥꯎꯒꯠꯄꯅꯤ, ꯑꯗꯨꯕꯨ ꯍꯣꯏ ꯃꯥꯏ ꯍꯥꯏꯔꯝꯗ꯭ꯔꯦ꯫ ꯐꯦꯠ ꯍꯥꯏꯗꯣꯛꯂꯒ ꯌꯥꯏꯐꯕꯗ ꯍꯥꯏꯔꯝꯃꯤ, "ꯅꯪ ꯊꯧꯔꯅꯨ, ꯑꯩ ꯊꯧꯒꯦ꯫ ꯁꯛ ꯅꯨꯡꯁꯤꯗꯕ ꯃꯤꯒꯤ ꯒꯥꯔꯤꯗ ꯊꯦꯡꯖꯤꯟꯗꯧ ꯁꯔꯨꯛ ꯎꯖꯥꯎ ꯑꯃꯗ ꯊꯦꯡꯖꯤꯜꯂꯨꯕꯅ ꯐꯩ꯫" ꯁꯤ ꯍꯥꯏꯗꯨꯅ ꯒꯥꯔꯤꯗꯣ ꯄ꯭ꯔꯞ ꯄ꯭ꯔꯞ ꯀꯥꯈꯠꯈ꯭ꯔꯦ꯫ ꯌꯥꯏꯐꯕꯁꯨ ꯕꯣꯏꯗ ꯀꯤꯔꯨꯞ ꯀꯤꯔꯨꯞ ꯌꯦꯡꯂꯝꯂꯒ ꯇꯣꯡꯈꯠꯇꯨꯅ ꯊꯧꯈ꯭ꯔꯦ꯫ ꯕꯣꯏ ꯃꯥꯒꯤ ꯒꯥꯔꯤꯒꯤ ꯑꯀꯥꯏꯕ ꯄ꯭ꯂꯦꯠ ꯑꯗꯨꯗ ꯍꯥꯏꯐꯦꯠ ꯌꯦꯡꯉꯤ꯫ ꯇꯦꯛꯀꯗꯕꯒꯤ ꯌꯥꯗꯨꯅ ꯂꯩꯔꯤꯕꯗꯣ ꯃꯈꯣꯡꯅ ꯐꯠ ꯀꯥꯎꯗꯨꯅ ꯄꯨꯔꯥ ꯊꯨꯗꯦꯛꯏ꯫ ꯃꯤꯠꯌꯦꯡꯗꯨ ꯂꯩꯊꯣꯔꯛꯄꯒ ꯅꯨꯡꯁꯤꯠꯃꯨꯛ ꯌꯥꯡꯅ ꯊꯧꯈꯤꯕ ꯒꯥꯔꯤꯗꯣ ꯑꯃꯨꯛ ꯌꯦꯡꯉꯤ꯫ ꯃꯤꯠꯌꯦꯡꯗꯨꯒꯤ ꯄꯟꯈꯩ ꯋꯥꯡꯃ ꯂꯥꯟꯈ꯭ꯔꯦ, ꯑꯗꯨꯕꯨ ꯕꯣꯏ ꯑꯁꯤꯛꯄ ꯅꯨꯃꯤꯗꯥꯡ ꯑꯗꯨꯗ ꯃꯤꯠꯃꯥꯡꯗ ꯃꯁꯦꯡ ꯃꯔꯥꯡ ꯎꯔꯛꯏ꯫ ꯃꯇꯝ ꯑꯃꯒꯤ ꯃꯤꯀꯨꯞꯁꯤꯡ꯫ ꯄꯥꯏꯈꯣꯝꯕꯅ ꯁꯅꯥ ꯏꯕꯦꯝꯃꯕꯨ ꯐꯨꯈꯤꯕ ꯅꯨꯃꯤꯠ ꯑꯗꯨꯅꯤ꯫ ꯄꯥꯎꯗꯨ ꯈꯪꯗꯕꯅ ꯕꯣꯏ ꯒꯦꯠꯇ ꯃꯃꯥꯟꯅꯕꯁꯤꯡꯒ ꯂꯥꯡꯗꯨꯅ ꯂꯩꯔꯤ꯫ ꯃꯔꯛꯇꯨꯗ ꯔꯣꯕꯔꯠꯁꯨ ꯌꯥꯎꯔꯤ꯫ ꯂꯥꯏꯖꯥꯅ ꯍꯣꯁꯇꯦꯜꯗ ꯍꯜꯂꯛꯄꯁꯦ ꯃꯥꯒꯤ ꯅꯨꯡꯉꯥꯏꯕ ꯃꯈꯜ ꯑꯃꯅꯤ꯫ ꯁꯅꯥ ꯏꯕꯦꯝꯃꯒꯤꯗꯃꯛ ꯋꯥꯈꯜꯗ ꯐꯥꯎꯔꯤꯕ ꯏꯍꯨꯜ ꯑꯗꯣ ꯃꯃꯤꯡ ꯑꯃꯗꯤ ꯊꯣꯟꯗ꯭ꯔꯤ꯫ ꯑꯗꯨꯕꯨ ꯄꯨꯝꯅꯃꯛꯀꯤ ꯃꯃꯥꯡꯗ ꯂꯥꯏꯖꯥꯕꯨ ꯍꯥꯟꯅ ꯊꯝꯃꯤ꯫ ꯃꯈꯣꯏꯒꯤ ꯂꯩꯐꯝ ꯑꯃꯗꯤ ꯃꯥꯅ ꯂꯥꯏꯅ ꯁꯤꯟꯕ ꯉꯝꯃꯤ꯫ ꯑꯗꯨꯕꯨ ꯂꯤꯑꯣꯒꯤ ꯋꯥꯍꯩꯅ ꯍꯥꯟꯈꯤꯕꯅ ꯃꯥꯒꯤ ꯎꯄꯥꯏ ꯂꯩꯈꯤꯗꯕꯅꯤ꯫ ꯑꯇꯩꯅ ꯈꯪꯗ꯭ꯔꯕꯁꯨ ꯃꯥꯒꯤ ꯃꯤꯠꯌꯦꯡ ꯑꯗꯣ ꯐꯥꯈ꯭ꯔꯕ ꯔꯣꯕꯔꯠ ꯕꯣꯏꯗ ꯊꯣꯛ ꯑꯣꯟꯁꯤꯜꯂꯛꯏ꯫ "ꯑꯔꯦꯡ ꯑꯔꯦꯡ ꯄꯨꯊꯕ, ꯅꯨꯄꯤ ꯂꯨꯝꯃꯤꯅꯦꯅ ꯇꯧꯔꯤꯗꯣ ꯈꯨꯂꯨꯝ ꯆꯨꯝꯗꯦ ꯅꯪ ꯑꯃ꯫ ꯁ꯭ꯋꯥꯏꯗ ꯃꯪꯂꯒ ꯂꯩꯕꯅ ꯌꯥꯔꯣꯏ꯫ ꯆꯠꯂꯣ, ꯍꯣꯁꯇꯦꯜ ꯐꯥꯎ ꯆꯠꯂꯒꯅꯦ ꯆꯤꯊꯤ ꯑꯃ ꯄꯤꯔꯨꯆꯣ꯫ ꯀꯧꯊꯣꯛꯄꯒꯤꯗꯤ ꯑꯩ ꯀꯧꯊꯣꯛꯀꯦ꯫" ꯉꯁꯥꯏꯗꯒꯤ ꯎꯝꯁꯥꯏ ꯁꯥꯏꯗꯨꯅ ꯉꯥꯡꯂꯝꯕꯗꯒꯤ ꯃꯥꯒꯤ ꯇꯔꯟ ꯌꯧꯔꯛꯄꯗ ꯕꯣꯏ ꯁꯨꯒꯠꯇꯨꯅ ꯌꯦꯡꯂꯛꯄꯅꯤ꯫ ꯔꯣꯕꯔꯠꯄꯨ ꯆꯩꯒꯦ ꯍꯦꯛ ꯇꯧꯕꯒ ꯃꯈꯣꯏꯅ ꯂꯩꯔꯤꯕ ꯑꯗꯣꯝꯗ ꯑꯣꯇꯣ ꯑꯃ ꯄ꯭ꯔꯞ ꯄ꯭ꯔꯞ ꯈꯥꯝꯂꯔꯦ꯫ ꯅꯨꯄꯤ ꯃꯆꯥ ꯑꯃ ꯌꯥꯝ ꯄꯥꯈꯠꯅ ꯀꯨꯝꯊꯔꯛꯄꯗꯨꯗ ꯃꯈꯣꯏ ꯂꯣꯏꯅ ꯌꯦꯡꯉꯤ꯫ ꯍꯦꯛ ꯎꯕꯗ ꯃꯩꯇꯩꯅꯤ ꯈꯪꯉꯤ ꯁꯦꯠꯂꯤꯕ ꯐꯅꯦꯛ ꯑꯗꯨꯅ꯫ ꯅꯨꯄꯤꯗꯨꯒꯤ ꯄꯥꯈꯠꯄ ꯃꯇꯧꯗꯨꯗ ꯔꯣꯕꯔꯠ ꯀꯔꯤ ꯇꯧꯔꯕꯅꯣ ꯈꯟꯅ ꯇꯞꯅ ꯆꯪꯁꯤꯜꯂꯒ ꯍꯪꯉꯤ꯫ "ꯏꯕꯦꯝꯃ, ꯀꯩꯗꯧꯕ ꯌꯥꯎꯔꯒꯦ? ꯅꯪꯕꯨ ꯌꯥꯝ ꯄꯥꯈꯠꯅꯁꯨ ꯎꯏ꯫" ꯅꯨꯄꯤ ꯃꯆꯥ ꯑꯗꯨ ꯃꯩꯇꯩ ꯂꯩꯔꯝꯕꯗꯨꯗ ꯇꯥ ꯇꯥ ꯆꯪꯁꯤꯜꯂꯛꯂꯒ ꯍꯥꯏꯔꯛꯏ, "ꯗꯗꯥ, ꯅꯣꯏ ꯁ꯭ꯋꯥꯏꯗ ꯂꯩꯕ꯭ꯔꯣ? ꯑꯩ ꯏꯆꯦꯒꯤ ꯅꯥꯛꯇ ꯂꯥꯛꯄꯅꯦ꯫ ꯑꯩꯈꯣꯏ ꯏꯆꯦꯗꯣ ꯁꯤꯗ ꯇꯝꯕꯅꯦ꯫ ꯑꯩ ꯏꯆꯦ ꯊꯤꯔꯛꯄꯅꯦ꯫" ꯀꯞꯀꯦ ꯀꯞꯀꯦ ꯇꯧꯔꯛꯄꯗꯨꯗ ꯔꯣꯕꯔꯠ ꯇꯞꯅ ꯐꯥꯊꯕꯤ꯫ "ꯉꯥꯏꯈꯣꯁꯦ, ꯉꯥꯏꯈꯣꯁꯦ, ꯇꯞꯊꯧ꯫ ꯅꯣꯏ ꯆꯦꯗꯣ ꯀꯔꯤ ꯗꯤꯄꯥꯔꯠꯃꯦꯟꯅꯣ? ꯃꯃꯤꯡ ꯀꯔꯤ ꯀꯧꯋꯦ? ꯑꯩꯈꯣꯏꯅ ꯈꯪꯕ ꯃꯤꯔ ꯌꯦꯡꯒꯦ꯫" ꯑꯉꯥꯡ ꯅꯨꯄꯤ ꯃꯆꯥꯗꯣ ꯃꯀꯣꯛ ꯅꯥꯛ ꯌꯦꯠ ꯇꯞꯅ ꯍꯥꯏꯔꯒ, "ꯗꯤꯄꯥꯔꯠꯃꯦꯟꯗꯤ ꯈꯪꯗꯦ, ꯃꯃꯤꯡꯗꯤ ꯂꯤꯟꯗꯥ ꯀꯧꯋꯦ꯫ ꯃꯤ ꯉꯧꯔꯒ ꯃꯁꯥ ꯄꯥꯕꯅꯦ, ꯌꯨꯝꯅ ꯈꯨꯔꯥꯏꯗꯒꯤꯅꯤ꯫" ꯔꯣꯕꯔꯠ ꯕꯣꯏꯗ ꯈꯪꯌꯦꯡ ꯌꯦꯡꯂꯛꯏ, ꯑꯗꯨꯒ ꯇꯍꯥ ꯇꯍꯥ ꯅꯨꯄꯤꯗꯨꯗ ꯑꯣꯟꯁꯤꯜꯂꯤ꯫ "ꯕꯣꯏ, ꯑꯉꯥꯡꯁꯦ ꯂꯩꯃꯤꯟꯅꯔꯝꯃꯣ, ꯑꯩ ꯂꯤꯟꯗꯥ ꯂꯧꯔꯨꯒꯦ꯫" ꯋꯥꯍꯩꯗꯨ ꯍꯥꯏꯔꯝꯂꯒ ꯔꯣꯕꯔꯠ ꯒꯥꯔꯤ ꯈꯥꯝꯂꯤꯕ ꯑꯗꯣꯝꯗ ꯐꯤꯡꯅ ꯆꯠꯈ꯭ꯔꯦ꯫ ꯅꯨꯄꯤ ꯃꯆꯥꯗꯨꯅ ꯀꯞꯂꯤ ꯀꯞꯂꯤ ꯃꯆꯦꯒꯤ ꯃꯥꯏꯀꯩ ꯌꯦꯡꯂꯤꯕꯗꯨ ꯎꯕꯗ ꯕꯣꯏ ꯇꯞꯅ ꯆꯪꯁꯤꯜꯂꯒ ꯍꯪꯉꯤ, "ꯀꯩꯗꯧꯕ ꯌꯥꯎꯔꯒꯦ? ꯅꯣꯏ ꯆꯦ ꯊꯤꯔꯛꯂꯤꯗꯤ?" ꯅꯨꯄꯤꯗꯨ ꯈꯨꯝꯗꯕ ꯇꯧꯗꯦ, ꯕꯣꯏꯗ ꯑꯣꯟꯁꯤꯜꯂꯒ ꯅꯨꯡꯉꯥꯏꯇꯅ ꯍꯥꯏꯔꯛꯏ, "ꯑꯩꯈꯣꯏ ꯆꯦꯗꯣ ꯀꯣꯜ ꯄꯥꯏꯔꯛꯇꯕ ꯀꯨꯏꯔꯦ ꯗꯗꯥ꯫ ꯏꯃꯥꯗꯣ ꯑꯅꯥꯕ ꯍꯦꯟꯖꯤꯜꯂꯦ꯫ ꯃꯅꯤꯄꯨꯔꯗ ꯉꯝꯂꯣꯏꯅ ꯗꯦꯜꯂꯤꯗ ꯏꯈꯨꯔꯥ ꯑꯃꯅ ꯁꯤꯟꯕꯤꯔꯒ ꯄꯨꯔꯛꯄꯅꯤ꯫ ꯍꯣꯁꯄꯤꯇꯥꯜꯒꯤ ꯕꯤꯜꯗꯣ ꯏꯆꯦ ꯍꯦꯟ ꯃꯟꯊꯟꯇꯅ ꯊꯤꯐꯝ ꯈꯪꯗ꯭ꯔꯦ꯫ ꯑꯗꯨꯅ ꯑꯩꯈꯣꯏ ꯆꯦ ꯊꯤꯔꯛꯄꯅꯤ꯫ ꯌꯥꯔꯒꯗꯤ ꯏꯆꯦꯗꯣ ꯈꯔ ꯊꯨꯅ ꯀꯧꯕꯤꯌꯨ꯫ ꯏꯃꯥꯗꯣ ꯑꯣꯄꯔꯦꯁꯟ ꯇꯧꯒꯗꯕꯅꯤ꯫" ꯋꯥꯍꯩꯗꯨ ꯇꯥꯕꯗ ꯕꯣꯏ ꯊꯃꯣꯏ ꯁ꯭ꯋꯥꯏ ꯂꯥꯎꯈ꯭ꯔꯕꯅꯤ꯫ ꯈꯨꯗꯛ ꯑꯗꯨꯗ ꯐꯥꯎꯈꯤꯕ ꯅꯨꯡꯉꯥꯏꯇꯕꯒꯤ ꯏꯍꯨꯜꯗꯨꯅ ꯃꯁꯥ ꯄꯨꯝꯕ ꯀ꯭ꯔꯛ ꯂꯥꯛꯁꯤꯟꯈꯤ꯫ ꯑꯗꯨꯕꯨ ꯃꯤꯀꯨꯞ ꯑꯗꯨꯒꯤ ꯄꯥꯡꯕ ꯌꯥꯕ ꯃꯇꯦꯡꯗꯨ ꯈꯜꯂꯒ ꯂꯤꯟꯗꯥ ꯉꯥꯏꯔꯝꯗ ꯕꯣꯏ ꯑꯉꯥꯡꯗꯨꯗ ꯑꯣꯟꯁꯤꯜꯂꯛꯏ꯫ "ꯂꯥꯛꯑꯣ, ꯑꯩꯒ ꯆꯠꯂꯁꯤ꯫ ꯆꯤꯡꯅꯒꯅꯨ, ꯅꯆꯦꯒꯤ ꯃꯔꯨꯞ ꯉꯥꯛꯇꯅꯤ꯫ ꯏꯃꯥꯗꯣ ꯀꯨꯏꯅ ꯉꯥꯏꯕ ꯌꯥꯔꯣꯏ꯫ ꯅꯣꯏ ꯆꯦꯗꯣ ꯍꯣꯁꯄꯤꯇꯥꯜꯗ ꯂꯥꯛꯆꯔꯁꯅꯨ, ꯏꯕꯥꯅꯤ ꯍꯥꯟꯅ ꯆꯠꯁꯤ꯫" ꯅꯨꯄꯤ ꯃꯆꯥꯗꯨ ꯇꯤꯡꯉꯛ ꯇꯤꯡꯉꯛ ꯌꯦꯡꯉꯤ꯫ ꯕꯣꯏꯁꯨ ꯇꯍꯥ ꯇꯍꯥ ꯒꯥꯔꯤ ꯁꯣ ꯂꯧꯊꯣꯛꯂꯒ ꯒꯥꯔꯤ ꯃꯅꯥꯛ ꯇꯝꯅ ꯆꯠꯄꯅꯤ꯫ ꯑꯗꯨꯕꯨ ꯇꯥꯟꯖꯥꯗꯨꯗ ꯃꯦꯁꯦꯖ ꯑꯃ ꯂꯥꯛꯂꯦ꯫ ꯌꯨꯅꯤꯚꯔꯁꯤꯇꯤ ꯀꯝꯃꯨꯅꯤꯇꯤ ꯒ꯭ꯔꯨꯞꯀꯤ ꯃꯦꯁꯦꯖꯅꯤ, ꯃꯔꯣꯜꯗꯨꯅ ꯏꯔꯤ꯫ ꯄꯥꯏꯈꯣꯝꯕꯅ ꯁꯅꯥꯏꯕꯦꯝꯃꯗ ꯈꯨꯄꯥꯛꯅ ꯊꯥꯔꯦ꯫ ꯃꯦꯁꯦꯖꯇꯨ ꯎꯕꯗ ꯕꯣꯏ ꯁꯪꯁꯥꯔ ꯀꯥꯎꯈ꯭ꯔꯦ꯫ ꯀꯅꯥꯗ ꯀꯔꯤ ꯍꯥꯏꯔꯝꯅꯤ, ꯀꯅꯥꯅ ꯃꯥꯕꯨ ꯉꯥꯏꯔꯤ? ꯃꯤꯀꯨꯞ ꯑꯗꯨꯗ ꯀꯥꯎꯕꯒꯤ ꯄꯨꯈ꯭ꯔꯤꯗ ꯆꯨꯞ ꯂꯨꯞꯁꯤꯟꯈꯤ꯫ ꯒꯥꯔꯤꯗꯨ ꯌꯥꯝ ꯊꯨꯅ ꯁ꯭ꯇꯥꯔꯠ ꯇꯧꯔꯒ ꯀꯦꯝꯄꯁ ꯃꯅꯨꯡ ꯇꯝꯅ ꯊꯧꯖꯤꯟꯈ꯭ꯔꯦ꯫ ꯃꯤꯀꯨꯞ ꯑꯗꯨꯗ ꯕꯣꯏ ꯂꯤꯟꯗꯥꯒꯤ ꯃꯅꯥꯎꯅꯨꯄꯤꯕꯨꯁꯨ ꯀꯥꯎꯊꯣꯛꯂꯦ꯫ ꯃꯃꯤꯠꯇ ꯏꯕꯦꯝꯃ ꯁꯅꯥ ꯈꯛꯇꯕꯨ ꯎꯗꯨꯅ ꯁꯪꯁꯥꯔ ꯄꯨꯝꯅꯃꯛ ꯀꯥꯎꯈꯤ꯫ ꯅꯨꯃꯤꯠ ꯑꯗꯨꯗꯒꯤ ꯍꯧꯅꯅꯤ ꯂꯤꯟꯗꯥꯅ ꯃꯥꯕꯨ ꯌꯦꯛꯇꯨꯅ ꯂꯩꯈꯤꯕꯁꯨ꯫ ꯅꯨꯃꯤꯠ ꯑꯁꯤꯗꯒꯤ ꯍꯧꯅꯅꯤ ꯂꯤꯟꯗꯥꯅ ꯃꯥꯕꯨ ꯃꯔꯨꯞ ꯑꯃ ꯑꯣꯏꯅ ꯐꯥꯎ ꯈꯟꯕꯤꯈꯤꯗꯕ꯫ ꯑꯗꯨꯕꯨ ꯋꯥꯔꯤꯗꯤ ꯃꯁꯤꯅ ꯂꯣꯏꯕ ꯅꯠꯇꯦ꯫ ꯁꯨꯞꯅꯇꯒꯤ ꯑꯔꯣꯏꯕ ꯆꯩꯈꯩ ꯑꯗꯨ ꯐꯥꯎꯕ ꯈꯪꯈꯤꯗꯕꯅ ꯕꯣꯏꯕꯨ ꯂꯥꯟꯅ ꯂꯧꯕꯅꯤ꯫ ꯑꯗꯨꯕꯨ ꯉꯁꯤꯁꯨ ꯃꯤꯀꯨꯞ ꯑꯗꯨ ꯅꯤꯡꯁꯤꯡꯂꯤꯉꯩꯗ ꯁꯅꯥ ꯏꯕꯦꯝꯃꯅ ꯃꯤꯠꯃꯥꯡꯗ ꯂꯦꯞꯂꯔꯦ꯫ ꯐꯅ ꯀꯨꯏꯅ ꯋꯥꯈꯜꯗ ꯃꯪꯗꯨꯅ ꯂꯩꯔꯝꯕꯗꯣ ꯍꯧꯖꯤꯛꯇ ꯒ꯭ꯌꯥꯟ ꯂꯥꯛꯏ꯫ ꯋꯥꯈꯜꯒꯤ ꯇꯔꯪ ꯑꯗꯨ ꯂꯣꯏꯔꯛꯄꯗ ꯃꯌꯦꯛ ꯁꯦꯡꯅ ꯎꯔꯛꯏ꯫ ꯊꯣꯏꯕꯤꯕꯨ ꯄꯝꯗꯨꯅ ꯀꯞꯂꯤ ꯀꯞꯂꯤ ꯃꯤꯠꯃꯥꯡꯗ ꯂꯦꯞꯂꯝꯕ ꯁꯅꯥ ꯏꯕꯦꯝꯃꯒꯤ ꯁꯛꯇꯝꯗꯣ꯫ ꯈꯪꯍꯧꯗꯦ ꯃꯇꯝ ꯍꯥꯏꯕꯤꯗꯣ꯫ ꯄꯨꯗꯨꯅ ꯂꯥꯛꯏ ꯑꯌꯨꯛ ꯑꯃ, ꯅꯣꯡꯃꯨꯅ ꯃꯝꯂꯕ ꯑꯌꯨꯛ, ꯃꯉꯥꯜ ꯂꯩꯇ꯭ꯔꯕ ꯑꯌꯨꯛ, ꯅꯨꯡꯁꯨꯛ ꯅꯨꯡꯖꯥꯅꯕ ꯑꯌꯨꯛ, ꯊꯥꯁꯤꯒꯨꯝꯅ ꯃꯝꯕ ꯑꯌꯨꯛ꯫ ꯍꯌꯦꯡ ꯀꯔꯤ ꯑꯣꯏꯒꯅꯤ ꯈꯪꯗꯕ ꯃꯤꯑꯣꯏꯕꯅ ꯊꯝꯂꯝꯃꯤ ꯉꯔꯥꯡꯒꯤ ꯑꯋꯥꯕ꯫ ꯑꯅꯧꯕ ꯅꯨꯃꯤꯠꯀ ꯂꯣꯏꯅꯅ ꯌꯥꯎꯈꯤ ꯄꯨꯟꯁꯤꯒꯤ ꯀꯨꯝꯍꯩꯗ꯫ ꯑꯗꯨꯕꯨ ꯀꯛꯄ ꯌꯥꯗ꯭ꯔꯕ ꯕꯤꯙꯤꯒꯤ ꯈꯣꯡꯆꯠꯇꯤ ꯂꯦꯞꯇꯅ ꯑꯗꯨꯃꯛ ꯆꯠꯈꯤꯕꯅ ꯂꯥꯛꯂꯤ ꯉꯁꯤꯗꯤ ꯂꯥꯛꯍꯟꯅꯤꯡꯗꯕ ꯅꯨꯃꯤꯠ ꯑꯗꯣ꯫ ꯉꯁꯤꯗꯤ ꯃꯩꯔꯥꯕ ꯊꯥꯖꯗꯅ ꯔꯣꯕꯔꯠꯀꯤ ꯅꯥꯛꯇ ꯂꯥꯛꯏ꯫ ꯌꯥꯍꯧꯔꯛꯄꯒ ꯃꯥ ꯍꯥꯟꯅ ꯑꯣꯛꯅꯒꯅꯤ ꯈꯟꯕꯗ ꯔꯣꯕꯔꯠꯇꯤ ꯕꯤꯕꯨꯂꯥ ꯆꯨꯈ꯭ꯔꯕꯅꯤ꯫ ꯃꯍꯧꯁꯥꯒꯨꯝ ꯃꯟꯇ꯭ꯔꯤ ꯁꯥꯍꯦꯕꯀꯤ ꯐꯤꯖꯣꯜꯗ ꯂꯩꯔꯝꯗꯦ꯫ ꯐꯃꯨꯡꯗ ꯁꯦꯠꯄ ꯄꯥꯖꯃꯥ ꯑꯗꯨꯒ ꯑꯗꯨꯃꯛ ꯃꯀꯣꯠ ꯍꯣꯠꯇꯨꯅ ꯆꯪꯂꯛꯏ꯫ ꯃꯐꯝ ꯑꯗꯨ ꯑꯣꯐꯤꯁ ꯅꯠꯇꯦ, ꯃꯤ ꯂꯥꯛꯂꯒ ꯐꯝꯐꯝ ꯑꯗꯨꯁꯨ ꯅꯠꯇꯦ꯫ ꯃꯥꯒꯤ ꯐꯃꯨꯡ ꯀꯥ ꯑꯗꯨꯒ ꯍꯦꯛ ꯊꯪꯅꯅ ꯂꯩꯕ ꯂꯤꯕꯤꯡ ꯔꯨꯝ ꯑꯗꯨꯅꯤ꯫ ꯃꯥꯅ ꯕꯤꯕꯨꯂꯥ ꯆꯨꯔꯤꯗꯨꯒ ꯅꯨꯄꯥꯗꯨꯗꯤ ꯌꯥꯝ ꯅꯥꯟꯅ ꯂꯥꯛꯂꯝꯃꯤ꯫ ꯃꯈꯣꯡ ꯑꯃꯅ ꯑꯃꯗ ꯊꯥꯡꯒꯠꯇꯨꯅ ꯈꯕꯔ ꯄꯥꯔꯤꯕꯗꯣ ꯁꯨꯛꯇꯨꯅ ꯄꯩꯔꯞ ꯌꯦꯡꯂꯝꯂꯒ ꯔꯣꯕꯔꯠ ꯃꯥꯌꯣꯛꯅꯕ ꯁꯣꯐꯥꯗꯨꯗ ꯐꯝꯊꯔꯛꯏ꯫ "ꯀꯔꯤ ꯇꯧꯔꯦ ꯏꯕꯨꯡꯉꯣ? ꯀꯅꯥ ꯑꯃꯨꯛ ꯍꯥꯠꯂꯝꯃꯦ?" ꯔꯣꯕꯔꯠ ꯆꯪꯂꯛꯄ ꯎꯕꯗ ꯃꯩꯔꯥꯕ ꯈꯨꯗꯥꯡ ꯘꯔꯤꯗꯨꯗ ꯍꯥꯏꯐꯦꯠ ꯌꯦꯡꯉꯤ꯫ ꯈꯕꯔꯗꯨ ꯇꯦꯕꯜꯗꯨꯗ ꯊꯣꯛ ꯊꯥꯗꯔꯝꯂꯒ ꯐꯨꯛ ꯍꯧꯒꯠꯈ꯭ꯔꯦ꯫ ꯑꯃꯨꯛ ꯆꯠꯇꯨꯅ ꯀꯣꯐꯤ ꯃꯆꯤꯜ ꯂꯩꯔꯤꯕ ꯑꯗꯣꯝꯗ ꯆꯪꯁꯤꯟꯈꯤ꯫ ꯔꯣꯕꯔꯠꯁꯨ ꯀꯣꯏꯇꯥꯟ ꯇꯥꯟꯅꯗꯨꯅ ꯌꯦꯡꯉꯤ꯫ ꯃꯥꯅ ꯌꯦꯡꯅ ꯌꯦꯡꯅ ꯃꯩꯔꯥꯕ ꯀꯣꯐꯤ ꯌꯥꯔꯤ꯫ ꯃꯥꯅ ꯍꯥꯏꯗꯣꯛꯀꯨꯝ ꯍꯥꯏꯔꯣꯏꯗꯣꯛꯀꯨꯝ ꯇꯧꯕ ꯃꯇꯧꯗꯣ ꯔꯣꯕꯔꯠ ꯉꯥꯏꯕ ꯉꯝꯗꯦ꯫ ꯃꯩꯔꯥꯕꯗꯤ ꯃꯊꯧ ꯂꯣꯏꯔꯗꯨꯅ ꯀꯣꯐꯤꯗꯨ ꯁꯤꯞ ꯑꯃ ꯆꯤꯡꯉꯤ꯫ ꯑꯗꯨꯒ ꯒ꯭ꯌꯥꯟ ꯇꯥꯅ ꯍꯥꯏꯔꯛꯏ, "ꯄꯥꯏꯈꯣꯝꯕꯗꯨ ꯕꯦꯜꯗ ꯊꯥꯗꯣꯛꯅꯕ ꯑꯝꯇ ꯁꯤꯜꯂꯨ꯫" ꯔꯣꯕꯔꯠ ꯁꯨꯒꯠꯇꯨꯅ ꯌꯦꯡꯂꯛꯏ꯫ "ꯑꯗꯨꯕꯨ ꯑꯩꯅ ꯉꯝꯕ꯭ꯔꯣ? ꯅꯪꯅ ꯐꯠꯇꯕ ꯇꯧꯔꯒ ꯑꯩꯅ ꯀꯟꯈꯠꯄ ꯁꯨꯃꯥꯏꯅ ꯃꯥꯒꯤꯁꯨ ꯀꯟꯈꯠꯄꯤꯅꯕ ꯃꯤꯅꯤꯁꯇꯔ ꯂꯩ꯫ ꯃꯗꯨ ꯃꯣꯏꯒꯤ ꯃꯊꯧꯅꯤ꯫ ꯃꯣꯏꯗꯤ ꯀꯦꯁ ꯆꯥꯎꯊꯣꯛꯇꯅꯕ ꯖꯦꯜꯗ ꯀꯨꯏꯅ ꯂꯩꯍꯟꯒꯦ ꯈꯜꯂꯝꯅꯤ꯫" "ꯑꯗꯨ ꯑꯣꯏꯔꯒꯅ ꯃꯥ ꯀꯟꯈꯠꯂꯤꯕ ꯃꯤꯅꯤꯁꯇꯔꯗꯣ ꯀꯅꯥꯅꯣ ꯍꯥꯏꯔꯛꯑꯣ꯫ ꯀꯌꯥꯝ ꯀꯨꯏꯅ ꯀꯟꯈꯠꯄ ꯉꯝꯒꯦ ꯌꯦꯡꯒꯦ꯫" ꯔꯣꯕꯔꯠ ꯃꯁꯥꯗꯨ ꯃꯩꯔꯥꯕꯔꯣꯝꯗ ꯄꯨꯔꯥ ꯑꯣꯟꯁꯤꯜꯂꯛꯇꯨꯅ ꯍꯥꯏꯔꯛꯏ, "ꯃꯁꯥꯅ ꯌꯥꯅ ꯑꯩꯅ ꯍꯥꯠꯄꯅꯤ ꯍꯥꯏꯗꯅ ꯆꯪꯖꯔꯛꯑꯕꯗꯨꯗ ꯀꯔꯤ ꯑꯍꯦꯟꯕ ꯂꯩꯔꯤꯒꯦ?" ꯃꯩꯔꯥꯕ ꯊꯛꯂꯝꯕ ꯀꯣꯐꯤꯗꯣ ꯇꯦꯕꯜꯗꯨꯗ ꯊꯣꯛ ꯊꯝꯂꯒ ꯈꯨꯝꯃꯤ, "ꯃꯁꯥꯅ ꯌꯥꯅ ꯆꯪꯖꯔꯛꯄꯗꯨꯅꯤ ꯑꯩꯅ ꯍꯦꯟꯅ ꯆꯤꯡꯅꯔꯤꯁꯦ꯫ ꯅꯪ ꯄꯥꯏꯈꯣꯝꯕ ꯀꯅꯥꯅꯣ ꯈꯪꯂꯤꯕ ꯅꯠꯇ꯭ꯔꯥ? ꯑꯗꯨꯒ ꯂꯣꯏꯅ ꯂꯣꯏꯅꯅ ꯃꯥ ꯀꯅꯥꯒ ꯇꯤꯟꯅꯩ ꯈꯪꯂꯤꯅꯤ꯫ ꯀꯦꯁꯁꯤ ꯁꯨꯃꯥꯏꯅ ꯃꯊꯣꯡ ꯃꯔꯝ ꯈꯪꯗꯕ ꯂꯣꯏꯁꯤꯟꯕ ꯌꯥꯕ ꯀꯦꯁ ꯅꯠꯇꯦ꯫ ꯄꯨꯂꯤꯁ ꯗꯤꯄꯥꯔꯠꯃꯦꯟꯅ ꯌꯥꯔꯁꯨ ꯑꯩꯅ ꯌꯥꯔꯣꯏ, ꯔꯣꯕꯔꯠ꯫ ꯑꯗꯨꯅ ꯄꯥꯏꯈꯣꯝꯕꯗꯨ ꯕꯦꯜꯗ ꯊꯥꯗꯣꯛꯅꯕ ꯅꯪ ꯈꯔ ꯁꯤꯜꯂꯨ꯫" ꯔꯣꯕꯔꯠ ꯑꯃꯔꯣꯝꯗ ꯒ꯭ꯌꯥꯟ ꯇꯥꯏ꯫ ꯑꯗꯨꯕꯨ ꯅꯍꯥꯟꯗ ꯗꯣꯛꯇꯔ ꯏꯕꯣꯍꯜꯒꯤ ꯑꯦꯛꯁꯤꯗꯦꯟꯠꯅꯤ ꯍꯥꯏꯗꯅ ꯁꯣꯜꯕ ꯇꯧꯈꯤꯕꯗ ꯉꯥꯏꯔꯤꯕ ꯑꯣꯏꯕꯅ ꯁꯥꯎꯔꯪ ꯇꯧꯅ ꯍꯥꯏꯔꯛꯏ, ꯅꯪꯒꯤ ꯃꯤꯆꯪꯗ ꯂꯩꯕ ꯃꯤꯅꯤꯁꯇꯔꯕꯨ ꯑꯩ ꯏꯊꯟꯗꯔꯥ? ꯑꯩ ꯅꯠꯇ꯭ꯔꯁꯨ ꯅꯪꯒꯤ ꯃꯤ ꯌꯥꯝ ꯂꯩꯔꯤꯗꯨꯅꯤ꯫ ꯑꯆꯧ ꯑꯁꯥꯡꯁꯤꯡꯁꯤꯒꯤ ꯀꯔꯤ ꯑꯔꯣꯟꯕ ꯈꯪꯕꯒꯤꯅꯣ ꯃꯌꯥꯝꯁꯤꯅ ꯅꯪꯕꯨ ꯍꯧꯖꯤꯛꯐꯥꯎ ꯀꯟꯁꯤꯜꯂꯒ ꯊꯝꯃꯤꯅꯣ ꯈꯪꯗꯦ꯫" ꯃꯩꯔꯥꯕ ꯆꯞ ꯌꯨꯡꯅ ꯌꯦꯡꯗꯨꯅ ꯍꯥꯏꯔꯛꯏ, "ꯅꯪ ꯇꯧꯒꯦ ꯍꯥꯏꯕ꯭ꯔꯥ ꯇꯧꯔꯣꯏ ꯍꯥꯏꯕ꯭ꯔꯥ? ꯑꯗꯨ ꯈꯛ ꯍꯥꯏꯌꯨ꯫ ꯋꯥ ꯌꯥꯝ ꯉꯥꯡꯉꯛꯀꯅꯨ ꯑꯩꯉꯣꯟꯗ꯫" ꯔꯣꯕꯔꯠꯁꯨ ꯂꯨꯔꯛꯅ ꯌꯦꯡꯂꯛꯏ꯫ "ꯗꯞ ꯇꯧꯔꯤꯔꯣ ꯅꯪꯒꯤꯁꯦ? ꯑꯗꯨꯃꯥꯏꯅ ꯈꯜꯂꯁꯨ ꯀꯥꯏꯗꯦ꯫ ꯄꯥꯏꯈꯣꯝꯕ ꯊꯥꯗꯣꯛꯄ ꯉꯝꯅꯤ ꯉꯝꯃꯣꯏꯗꯨꯇꯪ ꯍꯥꯏꯌꯨ꯫" ꯔꯣꯕꯔꯠ ꯁꯨꯒꯠꯇꯨꯅ ꯃꯃꯥꯏ ꯂꯩꯊꯣꯛꯈꯤ꯫ ꯉꯁꯤꯁꯨ ꯃꯥ ꯑꯗꯨꯃꯛ ꯆꯦꯟꯅꯒꯗꯧꯔꯦ꯫ ꯋꯥꯈꯜ ꯉꯥꯏꯍꯥꯛ ꯈꯜꯂꯨꯔꯒ ꯇꯞꯅ ꯑꯃꯨꯛ ꯑꯣꯟꯁꯤꯜꯂꯛꯏ꯫ "ꯄꯥꯏꯈꯣꯝꯕ ꯊꯥꯗꯣꯛꯂꯒ ꯅꯪ ꯀꯩꯗꯧꯒꯦ ꯍꯥꯏꯕꯅꯣ? ꯅꯪꯕꯨ ꯊꯕꯛ ꯌꯥꯝ ꯆꯤꯟꯗꯥꯏ꯫ ꯃꯥ ꯁꯦꯟꯅꯕ ꯁꯪꯒꯗ꯭ꯔꯣ?" ꯃꯩꯔꯥꯕ ꯀꯣꯐꯤ ꯀꯞꯇꯣ ꯇꯞꯅ ꯂꯥꯝꯗꯨꯅ ꯄꯥꯏ꯫ ꯃꯅꯨꯡꯗ ꯌꯥꯎꯔꯤꯕ ꯀꯣꯐꯤꯗꯨꯗ ꯃꯨꯟꯅ ꯌꯦꯡꯂꯒ ꯈꯨꯝꯂꯛꯏ꯫ "ꯈꯣꯡꯅꯥꯎ ꯍꯥꯟꯅ ꯊꯥꯗꯣꯛꯄ ꯁꯇ꯭ꯔꯪꯒꯤ ꯑꯣꯖꯥꯗꯨ ꯐꯥꯒꯦ ꯍꯥꯏꯔꯗꯤ ꯃꯥꯅ ꯊꯥꯗꯣꯔꯛꯂꯤꯕ ꯈꯣꯡꯅꯥꯎꯗꯣ ꯃꯅꯤꯡ ꯇꯝꯍꯟꯕ ꯇꯥꯕꯅꯤ꯫ ꯈꯣꯡꯅꯥꯎ ꯐꯥꯖꯤꯜꯂꯤꯈꯩ ꯃꯄꯤ ꯊꯣꯔꯛꯑꯣꯏ, ꯔꯣꯕꯔꯠ꯫" ꯔꯣꯕꯔꯠ ꯈꯨꯝꯗꯦ꯫ ꯃꯥꯁꯨ ꯃꯩꯔꯥꯕꯅ ꯆꯤꯡꯅꯕ ꯑꯃ ꯂꯩꯕꯅ ꯇꯧꯔꯛꯄꯅꯤ ꯈꯜꯂꯤ꯫ ꯀꯦꯁ ꯑꯗꯣ ꯃꯩꯔꯥꯕꯒꯤ ꯃꯐꯝꯗ ꯈꯖꯤꯛꯇꯪ ꯄꯔꯁꯅꯦꯜ ꯑꯣꯏꯕꯗꯨꯅ ꯃꯥꯒꯤ ꯃꯥꯌꯣꯛꯇꯁꯨ ꯂꯦꯞꯂꯨꯕ ꯉꯝꯗ ꯁꯣꯔ ꯇꯞꯅ ꯍꯣꯟꯊꯗꯨꯅ ꯍꯥꯏꯔꯛꯏ, "ꯆꯥꯛ ꯆꯥꯈꯣ꯫ ꯂꯥꯛꯑꯒ ꯅꯪꯍꯧꯔꯣꯏꯗꯧꯒꯨꯝ ꯆꯠꯈꯤꯕꯗꯣ ꯇꯧꯅꯨ꯫" ꯁꯤ ꯍꯥꯏꯔꯒ ꯄꯣꯀꯦꯠꯇꯒꯤ ꯐꯣꯟꯗꯣ ꯂꯧꯊꯣꯛꯂꯒ ꯃꯥꯒꯤ PAꯗꯨꯗ ꯀꯣꯜ ꯇꯧꯏ꯫ ꯑꯗꯨꯕꯨ ꯃꯤꯀꯨꯞ ꯑꯗꯨꯃꯛꯇꯗ ꯃꯩꯔꯥꯕꯒꯤ ꯐꯣꯟꯗꯨꯁꯨ ꯀꯣꯜ ꯑꯃ ꯂꯥꯛꯏ꯫ ꯇꯧꯔꯛꯂꯤꯕ ꯃꯤꯗꯣ ꯌꯦꯡꯂꯒ ꯀꯣꯜꯗꯣ ꯄꯥꯏꯈꯠꯄꯅꯤ꯫ ꯑꯗꯨꯕꯨ ꯃꯥꯅ ꯍꯦꯂꯣ ꯍꯥꯏꯕ ꯅꯪꯗ꯭ꯔꯤꯉꯩꯗ ꯐꯣꯟꯗꯒꯤ ꯂꯤꯌꯣ ꯌꯥꯝꯅ ꯇꯞꯅ ꯍꯥꯏꯔꯛꯏ, "ꯃꯩꯔꯥꯕ, we got Thoibi. ꯀ꯭ꯂꯣꯔꯣꯐꯣꯝ ꯌꯨꯁ ꯇꯧꯕꯅꯤ, ꯑꯗꯨꯕꯨ ꯃꯇꯝ ꯍꯦꯜꯂ ꯐꯥꯎꯕ ꯑꯉꯥꯡꯁꯤ ꯒ꯭ꯌꯥꯟ ꯇꯥꯈꯤꯗ꯭ꯔꯦ꯫" ꯁꯣꯝꯗꯁꯨ ꯆꯞ ꯃꯥꯟꯅꯅ ꯁꯅꯥꯏꯕꯦꯝꯃꯗ ꯃꯦꯁꯦꯖ ꯑꯃ ꯂꯥꯛꯏ꯫ ꯃꯆꯥꯕꯨꯗꯤ ꯕꯣꯔꯗꯤꯡꯗ ꯊꯥꯅꯤꯡꯗ ꯊꯥꯅꯤꯡꯗ ꯔꯥꯖꯦꯟꯗ ꯊꯤꯜꯍꯜꯂꯝꯃꯒ ꯗ꯭ꯌꯨꯇꯤ ꯂꯥꯛꯄꯅꯤ꯫ ꯍꯥꯏꯅ ꯍꯥꯏꯅ ꯂꯥꯛꯂꯤꯕ ꯃꯦꯁꯦꯖꯇꯨ ꯍꯥꯡꯗꯣꯛꯇꯨꯅ ꯄꯥꯔꯨꯏ꯫ ꯃꯌꯦꯛ ꯁꯦꯡꯅ ꯏꯔꯝꯃꯤ ꯊꯣꯏꯕꯤꯒꯤ ꯑꯣꯖꯥ ꯅꯨꯄꯤꯗꯨꯅ꯫ "ꯍꯦꯂꯣ ꯃꯦꯗꯥꯝ, ꯊꯣꯏꯕꯤꯒꯤ ꯃꯤꯁꯅꯦ꯫ ꯊꯣꯏꯕꯤꯗꯨ ꯉꯁꯤ ꯂꯥꯛꯂꯔꯣꯏꯗ꯭ꯔꯥ?" ꯁꯅꯥꯏꯕꯦꯝꯃ ꯄ꯭ꯔꯤꯊꯤꯕꯤ ꯄꯨꯝꯕ ꯁꯦꯒꯥꯏꯔꯛꯇꯨꯅ ꯀꯣꯛꯊꯛꯇ ꯅꯟꯊꯔꯛꯂꯕꯣꯏ ꯈꯜꯂꯛꯏ꯫ ꯇꯔꯪ ꯆꯠꯈ꯭ꯔꯕ ꯋꯥꯈꯜ ꯑꯗꯨꯅ ꯐꯝꯂꯝꯕꯗꯒꯤ ꯐꯨꯛ ꯍꯧꯒꯠꯇꯨꯅ ꯈꯣꯟꯖꯦꯜ ꯍꯧꯅ ꯔꯥꯖꯦꯟꯕꯨ ꯀꯧꯏ꯫ ꯊꯥꯕꯜ ꯊꯣꯛꯇ꯭ꯔꯕ ꯑꯇꯤꯌꯥ ꯐꯖꯩ ꯅꯪꯁꯨ, ꯅꯪꯒꯤ ꯂꯝꯕꯤ ꯑꯃꯗ꯫ ꯊꯥꯁꯤꯒꯤ ꯃꯝꯂꯕ ꯑꯍꯤꯡꯗ ꯄꯤꯔꯤꯛ ꯉꯥꯟꯕ ꯇꯟꯗꯟꯅ ꯈꯣꯛꯍꯟꯕ ꯉꯝꯗ꯭ꯔꯕꯁꯨ ꯋꯥꯈꯜꯒꯤ ꯑꯃꯝꯕ꯫ ꯍꯨꯝꯗꯨꯅ ꯄꯨꯔꯤ ꯃꯥꯂꯪꯅ ꯂꯩꯍꯥꯎ ꯂꯩꯅꯝ ꯃꯔꯛꯇ, ꯃꯅꯤꯡꯒꯤ ꯊꯥꯕꯜ ꯂꯩ ꯂꯩꯀꯣꯜꯗ ꯋꯥꯈꯜ ꯃꯥꯕꯨ ꯄꯨꯗꯨꯅ ꯍꯨꯝꯗꯨꯅ ꯄꯨꯔꯤ ꯊꯋꯥꯏꯗꯣ꯫ ꯂꯤꯑꯣꯒꯤ ꯃꯦꯁꯦꯖ ꯍꯦꯛ ꯐꯪꯕꯒ ꯃꯩꯔꯥꯕ ꯍꯣꯕꯦ ꯍꯣꯕꯦ ꯍꯥꯏꯔꯤꯕ ꯃꯐꯝꯗꯨ ꯇꯝꯅ ꯂꯥꯛꯄꯅꯤ꯫ ꯃꯥꯅ ꯌꯧꯁꯤꯜꯂꯛꯄꯗ ꯑꯍꯦꯟꯕ ꯃꯤ ꯂꯩꯔꯝꯗꯦ, ꯂꯤꯑꯣ ꯂꯤꯟꯗꯥ ꯅꯠꯇꯅ꯫ ꯇꯍꯥ ꯇꯍꯥ ꯆꯪꯁꯤꯜꯂꯛꯏ꯫ ꯂꯦꯞꯂꯤꯕ ꯑꯅꯤꯗꯨꯗ ꯍꯥꯏꯐꯦꯠ ꯌꯦꯡꯂꯝꯂꯒ ꯏꯁꯤ ꯁꯤꯅ ꯇꯨꯝꯂꯤꯕ ꯊꯣꯏꯕꯤꯗ ꯌꯦꯡꯉꯤ꯫ ꯂꯤꯑꯣꯁꯨ ꯑꯉꯥꯡꯗꯨꯗ ꯌꯦꯡꯅ ꯌꯦꯡꯅ ꯍꯥꯏꯔꯛꯏ, "ꯒ꯭ꯌꯥꯟꯗꯤ ꯇꯥꯔꯦ, ꯑꯃꯨꯛ ꯇꯨꯝꯊꯈꯤꯕꯅꯤ꯫" ꯊꯣꯏꯕꯤꯗ ꯌꯦꯡꯂꯝꯕ ꯃꯃꯤꯠꯇꯣ ꯂꯤꯑꯣꯗ ꯁꯥꯎꯅ ꯑꯣꯟꯁꯤꯜꯂꯛꯏ꯫ "ꯑꯉꯥꯡꯁꯦ ꯅꯥꯕ ꯐꯔꯛꯄꯗ ꯉꯥꯏꯔꯤꯕꯅꯤ, ꯅꯣꯏꯕꯨ ꯅꯀꯣꯛꯁꯤꯡꯗꯨ ꯋꯥꯈꯜ ꯈꯟꯕ ꯉꯝꯗ꯭ꯔꯕꯣ?" ꯂꯤꯟꯗꯥꯅ ꯇꯞꯅ ꯈꯨꯝꯃꯛꯏ, "ꯑꯣꯔꯗꯔꯅꯤ꯫ ꯑꯩꯈꯣꯏ ꯀꯔꯤ ꯍꯥꯏꯔꯨꯗꯣꯏꯅꯣ? ꯑꯗꯨꯒ ꯑꯩꯈꯣꯏꯁꯨ ꯈꯪꯗꯦ, ꯃꯣꯏꯅ ꯑꯣꯖꯥꯗꯨꯗ ꯒꯟ ꯄꯣꯏꯟ ꯇꯧꯔꯒ ꯄꯨꯔꯛꯄꯅꯤ꯫" ꯃꯩꯔꯥꯕ ꯃꯃꯤꯠꯇꯣ ꯇꯞꯅ ꯎꯏꯁꯤꯜꯂꯨꯔꯒ ꯄꯥꯡꯂꯛꯏ꯫ "ꯑꯣꯔꯗꯔꯗꯗꯤ ꯑꯗꯨꯝꯅ ꯅꯣꯡꯃꯩ ꯁꯤꯖꯤꯟꯅꯗꯨꯅ ꯄꯨꯔꯛꯎ ꯍꯥꯏꯕꯗꯤ ꯍꯥꯏꯔꯝꯃꯣꯏ꯫ ꯑꯩꯈꯣꯏꯅ ꯊꯥꯗꯣꯛꯄ ꯃꯁꯥ ꯃꯔꯦꯡꯁꯤꯡꯁꯤ ꯑꯣꯔꯗꯔꯒꯤ ꯋꯥꯡꯃꯗ ꯊꯕꯛ ꯌꯥꯝ ꯇꯧꯔꯦ꯫ ꯃꯁꯤ ꯌꯦꯡꯁꯤꯟꯕ ꯅꯪꯒꯤ ꯅꯊꯧꯅꯤ, ꯂꯤꯟꯗꯥ꯫" ꯅꯨꯄꯤꯗꯨ ꯇꯨꯃꯤꯟ ꯂꯩꯈ꯭ꯔꯦ, ꯑꯗꯨꯒ ꯇꯞꯅ ꯌꯦꯡꯂꯛꯏ꯫ ꯃꯥ ꯉꯁꯥꯏꯗꯒꯤ ꯊꯣꯏꯕꯤꯕꯨ ꯃꯨꯟꯅ ꯃꯨꯟꯅ ꯌꯦꯡꯂꯤꯕꯅꯤ꯫ ꯍꯥꯏꯅ ꯍꯥꯏꯅ ꯂꯤꯑꯣꯅ ꯇꯞꯅ ꯍꯥꯏꯔꯛꯏ, "ꯑꯗꯨꯁꯨ ꯑꯗꯨꯅꯤ꯫ ꯑꯗꯨꯗ ꯃꯩꯔꯥꯕ, ꯑꯁꯨꯛ ꯀꯨꯏꯅ ꯅꯟꯗꯔꯥꯖꯀꯤ ꯏꯟꯐꯣꯔꯃꯦꯁꯟ ꯊꯤꯔꯛꯄꯗ ꯑꯩꯈꯣꯏꯅ ꯊꯣꯏꯕꯤꯒꯤ ꯑꯦꯛꯖꯤꯁꯇꯦꯟꯁ ꯈꯪꯂꯝꯗꯕꯁꯤ ꯑꯩꯉꯣꯟꯗ ꯌꯥꯝ ꯉꯛꯅ ꯊꯣꯛꯏ꯫" ꯂꯤꯟꯗꯥꯁꯨ ꯋꯥꯈꯜꯗꯨ ꯈꯜꯂꯝꯕꯅꯤ꯫ ꯑꯗꯨꯗ ꯑꯉꯥꯡꯁꯤ ꯆꯦ ꯅꯨꯡꯁꯤꯒꯤ ꯃꯆꯥꯅꯤ꯫ ꯑꯃꯔꯣꯝꯗ ꯆꯍꯤ 3-4ꯒꯤ ꯃꯃꯥꯡꯗꯒꯤ ꯃꯣꯏ ꯌꯨꯝ ꯍꯣꯡꯈ꯭ꯔꯦ꯫ ꯃꯣꯏꯒꯤ ꯄꯥꯎ ꯏ ꯁꯦꯡꯅ ꯈꯪꯕ ꯂꯩꯀꯥꯏꯒꯤ ꯃꯤꯁꯨ ꯂꯩꯇꯦ꯫ ꯍꯧꯖꯤꯛ ꯂꯩꯔꯤ ꯌꯨꯝꯗꯨꯗꯤ ꯏꯆꯤꯛ ꯆꯤꯛꯄ, ꯃꯤ ꯑꯍꯨꯝ ꯃꯔꯤꯈꯛ ꯇꯥꯕ ꯂꯝꯍꯥꯡꯅꯤ꯫ ꯑꯣꯐꯤꯁꯤꯌꯦꯜ ꯏꯟꯐꯣꯔꯃꯦꯁꯟꯗꯒꯤ ꯂꯩꯀꯥꯏꯒꯤ ꯃꯤꯅ ꯈꯪꯕ ꯋꯥꯒ ꯈꯔ ꯈꯦꯠꯅꯔꯛꯀꯅꯤ꯫ ꯃꯩꯔꯥꯕ ꯆꯪꯁꯤꯟꯗꯨꯅ ꯊꯣꯏꯕꯤꯒꯤ ꯁꯨꯞꯂꯤꯕ ꯑꯄꯥꯕ ꯐꯩꯖꯨꯞꯇꯣ ꯈꯔ ꯍꯦꯟꯅ ꯆꯤꯡꯈꯠꯄꯤ, ꯑꯗꯨꯒ ꯂꯤꯟꯗꯥꯗ ꯑꯣꯟꯁꯤꯜꯂꯛꯏ꯫ "ꯀꯔꯤ ꯆꯥꯈ꯭ꯔꯒꯦ ꯊꯣꯏꯕꯤꯁꯦ?" ꯂꯤꯟꯗꯥ ꯃꯀꯣꯛꯇꯣ ꯅꯥꯀꯜ ꯑꯃꯗ ꯏꯜꯂꯤ꯫ "ꯇꯨ, ꯅꯨꯗꯜꯁꯁꯦ ꯄꯤꯖꯒꯦ ꯇꯧꯕꯅꯤ, ꯆꯥꯎ ꯌꯥꯗꯦ꯫ ꯒ꯭ꯌꯥꯟ ꯍꯦꯛ ꯇꯥꯔꯛꯄꯒ ꯃꯃꯥꯒꯤ ꯃꯅꯥꯛ ꯊꯤꯜꯂꯣꯅ ꯀꯞꯄꯝꯕꯅꯤ꯫ ꯌꯦꯡꯉꯨ, ꯈꯨꯠꯀꯁꯦ ꯂꯣꯏꯅ ꯇꯠꯂꯕꯅꯤ꯫ ꯃꯥꯅ ꯈꯨꯖꯤꯟꯅ ꯈꯣꯠꯄꯗ ꯑꯉꯥꯡꯅꯤ ꯀꯥꯏꯅ ꯃꯆꯤꯡ ꯑꯃ ꯇꯧꯏ꯫" ꯂꯤꯌꯣꯗꯨ ꯇꯨꯃꯤꯟ ꯅꯣꯛꯏ꯫ ꯃꯩꯔꯥꯕꯁꯨ ꯇꯠꯂꯤ ꯇꯠꯂꯤ ꯏ ꯊꯣꯛꯂꯕ ꯂꯤꯟꯗꯥꯒꯤ ꯃꯈꯨꯠꯇ ꯌꯦꯡꯂꯒ ꯈꯨꯝꯃꯤ꯫ "ꯑꯉꯥꯡ ꯃꯆꯥꯁꯤꯅ ꯈꯣꯠꯄꯗ ꯁꯤꯔꯗ꯭ꯔꯣ? ꯅꯝꯗꯅ ꯄꯤꯖꯕ ꯀꯩꯗꯧꯒꯦ?" ꯂꯤꯟꯗꯥꯗꯨ ꯈꯣꯏꯗꯧ ꯁꯥꯎꯒꯠꯂꯛꯏ꯫ "ꯅꯆꯥꯔꯣ ꯁꯤꯕꯣ, ꯅꯪ ꯑꯗꯨꯛ ꯌꯥꯝ ꯋꯥꯕꯤꯔꯤꯗꯣ? ꯆꯦ ꯅꯨꯡꯁꯤꯗꯣ ꯀꯩ ꯊꯣꯛꯅꯒꯦ ꯅꯪꯒ?" ꯃꯩꯔꯥꯕ ꯄꯤꯁꯨꯝꯗꯨ ꯈꯪꯁꯨꯛ ꯁꯨꯛꯂꯝꯂꯒ ꯂꯩꯊꯣꯛꯈ꯭ꯔꯦ꯫ ꯊꯣꯏꯕꯤꯕꯨ ꯍꯥꯏꯐꯦꯠ ꯌꯦꯡꯕꯤꯔꯝꯂꯒ ꯀꯥ ꯑꯗꯨꯗꯒꯤ ꯄ꯭ꯔꯞ ꯄ꯭ꯔꯞ ꯊꯣꯛꯈ꯭ꯔꯦ꯫ ꯊꯣꯡꯖꯤꯜꯗ ꯌꯥꯏꯐꯕ ꯂꯦꯞꯂꯝꯃꯤ꯫ ꯃꯥꯒꯤ ꯑꯁꯤꯛꯄ ꯋꯥ ꯍꯥꯏꯔꯝꯗꯥꯏ ꯌꯥꯏꯐꯕ ꯊꯤꯔꯛꯄꯒꯨꯝ ꯆꯞ ꯂꯦꯞꯇꯨꯅ ꯍꯥꯏꯔꯛꯏ꯫ "ꯌꯥꯏꯐꯕ, ꯍꯧꯖꯤꯛ ꯑꯣꯏꯔꯤꯕ ꯅꯟꯗꯔꯥꯖꯀꯤ ꯏꯃꯨꯡꯒꯤ ꯐꯤꯕꯝ ꯑꯩ ꯈꯪꯕ ꯄꯥꯝꯃꯤ꯫" "ꯍꯣꯏ ꯌꯥꯝꯕꯨꯡ, ꯑꯩꯈꯣꯏꯒꯤ ꯃꯤ ꯈꯔꯁꯨ ꯂꯥꯞꯅ ꯂꯩꯔꯤꯕꯅꯤ꯫ ꯀꯨꯟꯖꯣ ꯃꯄꯥ ꯃꯆꯥꯗꯨ ꯌꯥꯝ ꯐꯤꯡꯅ ꯆꯪꯈꯤ ꯍꯥꯏ꯫" ꯃꯩꯔꯥꯕ ꯃꯀꯣꯛ ꯇꯞꯅ ꯅꯣꯝꯃꯤ꯫ "ꯑꯇꯩ ꯏꯟꯐꯣꯔꯃꯦꯁꯟ ꯂꯩꯔꯒꯗꯤ ꯈꯨꯗꯛꯇ ꯔꯤꯄꯣꯔꯠ ꯇꯧ ꯍꯥꯏꯌꯨ꯫ ꯑꯗꯨꯒ ꯑꯟꯐꯤꯌꯔ ꯑꯣꯏꯕ ꯃꯑꯣꯡꯗ ꯑꯉꯥꯡꯁꯤ ꯄꯨꯔꯛꯄꯁꯤꯡꯗꯣ ꯑꯩꯒꯤ ꯅꯥꯛꯇ ꯀꯧꯔꯛꯑꯣ꯫" ꯋꯥꯍꯩꯗꯨ ꯍꯥꯏꯔꯝꯂꯒ ꯃꯩꯔꯥꯕ ꯔꯨꯝ ꯑꯃꯗ ꯆꯪꯈ꯭ꯔꯦ꯫ ꯈꯪꯍꯧꯗꯦ ꯃꯇꯝꯗꯤ, ꯄ꯭ꯔꯤꯊꯤꯕꯤꯒꯤ ꯈꯣꯡꯆꯠꯇꯤ ꯀꯥꯏꯕ ꯌꯥꯗꯕꯅ ꯆꯠꯈꯤ ꯃꯥꯒꯤ ꯂꯝꯕꯤꯗ꯫ ꯍꯣꯡꯕ ꯂꯩꯇꯕ ꯃꯥꯒꯤ ꯈꯣꯡꯊꯥꯡꯅ ꯑꯃꯝꯕ ꯑꯉꯥꯟꯕ ꯈꯥꯏꯗꯣꯛꯂꯝꯕꯅ ꯂꯣꯏꯈꯤ ꯑꯉꯥꯟꯕꯒꯤ ꯃꯇꯝ꯫ ꯄꯨꯔꯛꯏ ꯃꯝꯁꯨꯛ ꯃꯝꯁꯨꯛꯄ ꯅꯨꯃꯤꯗꯥꯡ ꯋꯥꯏꯔꯝ ꯑꯃ꯫ ꯁꯤꯟꯊꯥ ꯄꯥꯡꯂꯨꯕ ꯆꯦꯛꯂꯥꯁꯤꯡꯅ ꯃꯀꯣꯟꯗ ꯄꯥꯏꯁꯤꯟꯅꯗꯨꯅ ꯄꯤꯛꯂꯤꯕ ꯃꯆꯥꯁꯤꯡꯕꯨ ꯃꯊꯥꯗ ꯀꯣꯟꯁꯤꯜꯂꯤ꯫ ꯎꯆꯦꯛ ꯃꯆꯥ ꯀꯌꯥꯅ ꯃꯃꯥ ꯍꯜꯂꯛꯄ ꯎꯕꯗ ꯍꯔꯥꯎꯅ ꯏꯁꯩ ꯁꯛꯂꯤꯕ ꯃꯌꯦꯛ ꯁꯦꯡꯅ ꯇꯥꯏ ꯁꯅꯥ ꯈꯣꯡꯊꯥꯡ ꯃꯈꯣꯡꯗ꯫ ꯑꯗꯨꯕꯨ ꯑꯗꯨꯒꯨꯝꯂꯕ ꯃꯇꯝ ꯑꯗꯨꯗ ꯃꯀꯣꯟꯗꯒꯤ ꯃꯆꯥꯕꯨ ꯁꯦꯠꯇꯨꯅ ꯄꯨꯕꯤꯈ꯭ꯔꯕ ꯆꯦꯛꯂꯥ ꯃꯃꯥ ꯑꯗꯨꯗꯤ ꯁꯅꯥ ꯈꯣꯡꯅꯥꯡ ꯃꯈꯣꯡꯗ ꯑꯣꯛ ꯈꯣꯡꯕ ꯃꯈꯩ ꯀꯞꯂꯤ꯫ ꯔꯥꯖꯦꯟꯅ ꯊꯦꯡꯅ ꯊꯤꯜꯂꯝꯕ ꯊꯣꯏꯕꯤꯗꯣ ꯑꯣꯖꯥꯅ ꯂꯧꯁꯤꯟꯕ ꯊꯣꯛꯄꯗ ꯒꯦꯠꯇ ꯅꯣꯡꯃꯩ ꯅꯝꯗꯨꯅ ꯄꯨꯈꯤꯕꯅꯤ ꯍꯥꯏꯕ ꯃꯌꯦꯛ ꯁꯦꯡꯂꯦ꯫ ꯃꯦꯁꯦꯖ ꯑꯗꯨꯁꯨ ꯃꯈꯣꯏꯅ ꯊꯥꯎ ꯍꯥꯏꯗꯨꯅ ꯊꯥꯈꯤꯕꯅꯤ ꯍꯥꯏꯕ ꯑꯣꯖꯥ ꯅꯨꯄꯤꯗꯨꯒꯤ ꯆꯤꯟꯗꯒꯤ ꯇꯥꯔꯦ꯫ ꯃꯥꯒꯤ ꯂꯩꯖꯕ ꯄꯨꯝꯕ ꯄꯨꯊꯣꯛꯂꯒ ꯃꯆꯥꯕꯨ ꯊꯤꯔꯨꯕꯅꯤ꯫ ꯑꯗꯨꯕꯨ ꯐꯪꯕ ꯀꯧꯕ ꯂꯩꯇ꯭ꯔꯕꯗ ꯁꯅꯥꯏꯕꯦꯝꯃ ꯇꯧꯐꯝ ꯈꯪꯗ ꯃꯀꯣꯛ ꯄꯥꯏꯗꯨꯅ ꯀꯞꯂꯦ꯫ ꯃꯇꯧꯗꯨ ꯌꯦꯡꯕ ꯉꯝꯂꯛꯇ꯭ꯔꯗꯨꯅ ꯅꯥꯎꯕ ꯇꯞꯅ ꯆꯪꯁꯤꯜꯂꯒ ꯊꯦꯝꯃꯤ꯫ "ꯃꯦꯗꯥꯝ, ꯉꯁꯥꯏꯗꯒꯤ ꯀꯔꯤꯝꯇꯁꯨ ꯆꯥꯗꯦ꯫ ꯑꯗꯨꯃꯥꯏꯅ ꯇꯧꯔꯗꯤ ꯏꯁꯥꯗꯣ ꯌꯥꯔꯣꯏ꯫ ꯃꯆꯪ ꯑꯣꯏꯕ ꯑꯃ ꯍꯥꯟꯅ ꯆꯥꯔꯒ ꯊꯤꯕꯁꯦ ꯃꯈꯥ ꯇꯥꯅ ꯑꯣꯏꯅ ꯆꯠꯊꯁꯤ꯫" ꯂꯥꯏꯖ ꯉꯥꯏꯍꯥꯛ ꯇꯨꯃꯤꯟ ꯂꯩ꯫ ꯃꯄꯤꯗꯨ ꯇꯞꯅ ꯇꯞꯅ ꯅꯥꯊꯣꯛꯂꯒ ꯍꯧꯒꯠꯇꯨꯅ ꯅꯥꯎꯕꯗ ꯍꯥꯏꯔꯛꯏ, "ꯅꯥꯎꯕ, CCTV ꯐꯨꯇꯦꯖꯇ ꯎꯕ ꯒꯥꯔꯤ ꯅꯝꯕꯔꯗꯣ ꯀꯅꯥꯒꯤꯅꯣ ꯈꯪꯂꯕ꯭ꯔꯥ?" ꯅꯥꯎꯕ ꯃꯀꯣꯛ ꯇꯞꯅ ꯍꯥꯏꯗꯨꯅ, "ꯅꯝꯕꯔ ꯄ꯭ꯂꯦꯠ ꯌꯥꯎꯗꯦ, ꯃꯦꯗꯥꯝ꯫" ꯂꯥꯏꯖ ꯁꯥꯎꯕ ꯐꯥꯎꯕ ꯉꯝꯂꯛꯇ꯭ꯔꯦ꯫ ꯃꯁꯥꯗꯨ ꯆꯣꯛꯊꯕꯅꯁꯨ ꯂꯣꯏꯔꯕꯅꯤ꯫ ꯑꯗꯨꯕꯨ ꯅꯥꯀꯣꯡꯗ ꯇꯥꯔꯤꯕ ꯋꯥ ꯑꯗꯨꯗ ꯄꯦꯟꯗꯅ ꯍꯥꯏꯔꯛꯏ, "ꯃꯈꯣꯏꯕꯨ ꯆꯦꯛ ꯌꯥꯝ ꯀꯟꯕꯗꯥꯏ? ꯑꯁꯨꯛ ꯀꯨꯡꯕ ꯏꯝꯐꯥꯜꯒꯤ ꯆꯦꯛ ꯄꯣꯁꯁꯤꯡꯁꯤꯗ ꯅꯝꯕꯔ ꯊꯥꯗꯕ ꯒꯥꯔꯤ ꯊꯧꯈꯤꯕꯗ ꯐꯥꯕ ꯉꯝꯗꯕ ꯄꯨꯂꯤꯁꯁꯤꯡꯁꯤꯕꯨ ꯀꯔꯝꯕ ꯃꯈꯜꯒꯤ ꯄꯨꯂꯤꯁꯅꯣ, ꯅꯥꯎꯕ?" ꯅꯥꯎꯕ ꯇꯨꯃꯤꯟ ꯂꯩꯈ꯭ꯔꯦ꯫ ꯊꯤꯕ ꯌꯥꯕꯗꯤ ꯊꯤꯔꯕꯅꯤ, ꯃꯥꯏꯀꯩ ꯈꯨꯗꯤꯡꯒꯤ ꯃꯤ ꯊꯥꯗꯣꯛꯇꯨꯅ ꯑꯃꯗꯤ ꯃꯐꯝ ꯃꯐꯝ CCTV footage ꯂꯧꯈꯠꯇꯨꯅ꯫ ꯑꯗꯨꯕꯨ ꯅꯣꯡꯃꯩ ꯅꯝꯗꯨꯅ ꯗꯥꯏꯔꯦꯛ ꯐꯥꯈꯤꯕ ꯑꯗꯨꯕꯨ ꯑꯣꯖꯥꯗꯨꯅ ꯀꯤꯗꯨꯅ ꯂꯥꯛꯇꯦ ꯍꯥꯏꯅ ꯑꯣꯏꯗꯕ ꯍꯥꯏꯔꯛꯄꯅꯤ꯫ ꯃꯇꯝꯗꯨ ꯒꯦꯞ ꯌꯥꯝꯅ ꯂꯩꯈꯤꯕꯅ ꯃꯈꯣꯏꯒꯤ ꯊꯤꯕꯗꯨ ꯇꯞꯊꯈꯤꯕꯅꯤ꯫ ꯑꯗꯨꯃꯛꯄꯨ ꯉꯁꯥꯏꯗꯒꯤ ꯃꯥꯅ ꯃꯆꯥ ꯊꯤꯔꯤꯕꯗꯣ ꯂꯝꯕꯤ ꯁꯣꯏꯔꯦ ꯍꯥꯏꯕ ꯂꯥꯏꯖ ꯈꯪꯉꯤ꯫ ꯎꯄꯥꯏꯕꯨ ꯂꯩꯔꯤ ꯃꯈꯩ ꯑꯉꯝꯕ ꯊꯥꯛꯇ ꯈꯥꯡꯂꯒꯦ ꯈꯟꯅ ꯂꯩꯕꯅꯤ꯫ ꯑꯗꯨꯕꯨ ꯃꯤꯀꯨꯞꯁꯤꯗ ꯑꯔꯣꯏꯕ ꯎꯄꯥꯏ ꯑꯗꯣ ꯅꯠꯇꯅ ꯂꯩꯇ꯭ꯔꯕꯗ ꯋꯥꯈꯜꯗꯨ ꯆꯞ ꯌꯨꯡꯅ ꯂꯦꯞꯇꯨꯅ ꯃꯌꯨꯝ ꯇꯝꯅ ꯒꯥꯔꯤ ꯊꯧꯔꯛꯂꯦ꯫ ꯁꯣꯝꯗꯁꯨ ꯔꯣꯀꯤ ꯐꯝꯂꯤꯕꯗꯣ ꯐꯝꯐꯝ ꯈꯪꯗꯦ꯫ ꯃꯁꯛ ꯈꯪꯗꯕꯁꯤꯡꯗꯨꯅ ꯃꯉꯣꯟꯗꯒꯤ ꯁ꯭ꯇꯦꯞ ꯑꯃ ꯍꯥꯟꯅ ꯊꯥꯡꯒꯠꯈꯤꯕꯗꯣ ꯈꯜꯂꯨꯕꯗ ꯂꯩꯇꯥꯐꯝ ꯈꯪꯗꯦ꯫ ꯅꯨꯡꯁꯤꯍꯣꯏꯅ ꯃꯄꯥꯟꯗ ꯀꯣꯏꯆꯦꯟ ꯆꯦꯜꯂꯤ꯫ ꯀꯨꯟꯖꯣ, ꯔꯣꯀꯤ ꯑꯃꯗꯤ ꯅꯟꯗꯔꯥꯖꯅ ꯃꯅꯨꯡꯗ ꯐꯝꯂꯤ꯫ ꯅꯟꯗꯔꯥꯖꯇꯤ ꯀꯣꯛ ꯈꯨꯠꯇ ꯍꯥꯞꯇꯨꯅ ꯂꯩꯔꯕꯅꯤ꯫ ꯃꯇꯧꯗꯨ ꯎꯕꯗ ꯀꯨꯟꯖꯣꯅ ꯇꯞꯊꯅ ꯍꯥꯏꯔꯛꯏ, "ꯅꯪ ꯋꯥ ꯉꯥꯡꯒꯅꯨ ꯅꯟꯗ꯫ ꯊꯧꯗꯣꯛꯁꯤ ꯅꯪꯕꯨ ꯋꯥ ꯉꯥꯡꯍꯟꯅꯕ ꯊꯑꯣꯏꯅ ꯁꯤꯟꯕꯅꯤ꯫ ꯃꯤꯑꯣꯏꯁꯤꯡꯗꯨ ꯀꯅꯥꯅꯣ ꯍꯥꯏꯕ ꯈꯪꯗ꯭ꯔꯕꯁꯨ ꯐꯤꯕꯝꯁꯤꯅ ꯇꯥꯛꯂꯦ ꯃꯗꯨꯗꯤ ꯁꯦꯀ꯭ꯌꯨꯔ ꯗ꯭ꯔꯥꯏꯚ ꯑꯗꯨ ꯂꯩ ꯍꯥꯏꯕ ꯃꯈꯣꯏꯅ ꯈꯪꯉꯤ꯫" ꯅꯟꯗꯔꯥꯖ ꯋꯥ ꯉꯥꯡꯈꯤꯗ꯭ꯔꯦ꯫ ꯇꯥꯔꯤꯕ꯭ꯔꯥ ꯇꯥꯗ꯭ꯔꯤꯕ꯭ꯔꯥ ꯈꯪꯗꯦ, ꯑꯗꯨꯕꯨ ꯀꯨꯟꯖꯣꯅ ꯇꯞꯅ ꯃꯈꯥ ꯇꯥꯔꯛꯏ, ꯃꯁꯤ ꯁ꯭ꯇꯦꯠ ꯁꯦꯀ꯭ꯌꯨꯔꯤꯇꯤ ꯗꯤꯄꯥꯔꯠꯃꯦꯟ ꯅꯠꯇ꯭ꯔꯒꯅ ꯏꯟꯇꯔꯅꯦꯁꯅꯦꯜ ꯀꯦꯁ ꯏꯟꯚꯣꯜꯕ ꯇꯧꯕ ꯑꯦꯖꯦꯟꯁꯤ ꯑꯃꯠꯇꯅ ꯈꯪꯗꯕ ꯋꯥꯐꯝꯅꯤ꯫ ꯃꯈꯣꯏꯅ ꯈꯪꯗꯦ ꯍꯥꯏꯕꯒꯤ ꯄ꯭ꯔꯃꯥꯟ ꯑꯩꯉꯣꯟꯗ ꯆꯞ ꯆꯥꯅ ꯂꯩ꯫ ꯑꯁꯤꯒꯨꯝꯕ ꯊꯧꯗꯣꯛ ꯑꯁꯤꯗꯤ ꯍꯨꯔꯥꯟꯕ ꯗꯥꯀꯨ, ꯅꯤꯁꯥ ꯂꯂꯣꯟꯕ ꯈꯨꯠꯄꯨꯁꯤꯡꯅ ꯇꯧꯒꯗꯕꯅꯤ꯫ ꯁꯦꯀ꯭ꯌꯨꯔ ꯗ꯭ꯔꯥꯏꯚ ꯑꯗꯨ ꯃꯈꯨꯠꯇ ꯄꯥꯏꯔꯒ ꯑꯩꯈꯣꯏꯕꯨ ꯀꯟꯇ꯭ꯔꯣꯜ ꯇꯧꯕꯗꯨꯅꯤ ꯃꯈꯣꯏꯅ ꯄꯥꯝꯂꯤꯕ꯫" ꯃꯄꯥꯅ ꯍꯥꯏꯔꯤꯕꯗꯨ ꯔꯣꯀꯤ ꯇꯥꯏ꯫ ꯊꯃꯣꯏꯗ ꯀꯔꯤꯒꯨꯝꯕ ꯑꯃ ꯇꯧꯔꯕꯁꯨ ꯃꯥꯏꯊꯣꯡꯗꯗꯤ ꯌꯥꯝ ꯃꯣꯡ ꯍꯥꯗꯅ ꯍꯥꯏꯔꯛꯏ꯫ "ꯄꯄꯥ, ꯍꯧꯖꯤꯛ ꯑꯗꯨꯒꯤ ꯀꯥꯟꯅꯕ ꯃꯇꯝ ꯅꯠꯇꯦ꯫ ꯃꯤꯀꯨꯞꯁꯤꯗ ꯈ꯭ꯋꯥꯏꯗꯒꯤ ꯃꯔꯨ ꯑꯣꯏꯔꯤꯕꯁꯤ ꯕꯤꯖꯤꯅꯦꯁ ꯗꯤꯜꯁꯤꯡꯗꯨ ꯅꯠꯇꯦ, ꯊꯣꯏꯕꯤꯅꯤ꯫ ꯑꯉꯥꯡꯗꯨ ꯍꯥꯟꯅ ꯐꯪꯅꯕ ꯊꯤꯁꯤ, ꯑꯇꯩꯗꯤ ꯑꯔꯥꯏꯕꯅꯤ꯫" ꯀꯨꯟꯖꯣꯅ ꯇꯞꯅ ꯃꯀꯣꯛ ꯅꯣꯝꯃꯤ꯫ "ꯑꯩꯈꯣꯏꯁꯨ ꯍꯣꯠꯅꯔꯤꯕꯁꯤꯅꯤ꯫ ꯑꯩꯒꯤ ꯇꯨꯡ ꯏꯟꯕ ꯃꯤꯁꯨ ꯊꯥꯗꯣꯛꯂꯒ ꯊꯤꯔꯤꯕꯅꯤ꯫ ꯂꯥꯡꯂꯥ ꯂꯥꯡꯖꯤꯜ ꯑꯃ ꯍꯦꯛ ꯐꯪꯕꯒ ꯑꯩꯉꯣꯟꯗ ꯄꯥꯎ ꯂꯥꯛꯀꯅꯤ꯫ ꯊꯣꯏꯕꯤꯁꯨ ꯊꯣꯏꯕꯤꯅꯤ꯫ ꯑꯗꯨꯒ ꯅꯟꯗꯔꯥꯖ, ꯅꯪ ꯌꯥꯔꯤꯃꯈꯩ ꯋꯥ ꯉꯥꯡꯒꯅꯨ꯫" ꯇꯥꯟꯖꯥꯗꯨꯗ ꯁꯨꯃꯥꯡꯗ ꯒꯥꯔꯤ ꯃꯈꯣꯜ ꯑꯃ ꯇꯥꯏ꯫ ꯔꯣꯀꯤꯁꯨ ꯍꯥꯏꯐꯦꯠ ꯌꯦꯡꯂꯒ ꯐꯝꯂꯝꯕꯗꯒꯤ ꯍꯧꯒꯠꯂꯛꯏ꯫ ꯂꯥꯛꯂꯤꯕꯗꯣ ꯀꯅꯥꯅꯣ ꯈꯪꯕꯅ ꯄ꯭ꯔꯕꯞ ꯊꯣꯔꯛꯇꯨꯅ ꯃꯥꯡꯒꯣꯜꯗ ꯆꯞ ꯂꯦꯞꯄꯤ꯫ ꯍꯥꯏꯅ ꯍꯥꯏꯅ ꯂꯥꯏꯖ ꯑꯁꯥ ꯑꯃꯠꯇ ꯌꯥꯎꯗꯅ ꯍꯤꯡꯕ ꯆꯣꯛꯊꯔꯕ ꯊꯋꯥꯏ ꯑꯃꯒꯤ ꯃꯥꯏꯊꯣꯡꯗ ꯒꯥꯔꯤꯗꯒꯤ ꯀꯨꯝꯊꯔꯛꯂꯦ꯫ ꯔꯣꯀꯤꯗꯨ ꯁꯣꯔ ꯇꯞꯅ ꯍꯣꯟꯊꯗꯨꯅ ꯌꯦꯡꯉꯤ꯫ ꯑꯗꯨꯒꯨꯝꯕ ꯃꯤꯀꯨꯞ ꯑꯗꯨꯗ ꯊꯦꯝꯖꯤꯟꯒꯦ ꯈꯟꯅ ꯃꯥꯡꯒꯣꯜꯗꯨꯗ ꯂꯦꯞꯂꯒ ꯉꯥꯏꯔꯤ꯫ ꯑꯗꯨꯕꯨ ꯃꯥꯅ ꯌꯦꯡꯅ ꯌꯦꯡꯅ ꯂꯥꯏꯖ ꯇꯞꯂꯤ ꯇꯞꯂꯤ ꯆꯪꯁꯤꯟꯈ꯭ꯔꯒ ꯃꯥꯕꯨ ꯎꯕꯗ ꯇꯨꯃꯤꯟ ꯐꯝꯂꯝꯕꯗꯒꯤ ꯍꯧꯒꯠꯇꯨꯅ ꯂꯦꯞꯂꯤꯕ ꯕꯣꯏꯒꯤ ꯅꯥꯛꯇ ꯆꯪꯁꯤꯜꯂꯒ ꯀꯣꯟꯁꯤꯟꯈ꯭ꯔꯦ꯫ ꯕꯣꯏꯁꯨ ꯁꯅꯥꯏꯕꯦꯝꯃꯕꯨ ꯀꯣꯟꯁꯤꯟꯕꯤꯔꯒ ꯃꯀꯣꯛꯇ ꯇꯞꯅ ꯇꯞꯅ ꯅꯥꯟꯊꯕꯤ꯫ ꯑꯗꯨꯕꯨ ꯊꯦꯝꯅ ꯊꯦꯝꯅ ꯂꯥꯏꯖ ꯀꯞꯊꯣꯔꯛꯂꯦ꯫ ꯍꯧꯖꯤꯛꯇꯗ ꯑꯀꯤꯕ ꯄꯨꯝꯅꯃꯛ ꯃꯤꯠꯃꯥꯡꯗ ꯊꯝꯗꯨꯅ ꯀꯞꯄꯛꯂꯦ꯫ "ꯗꯥ ꯕꯣꯏ, ꯏꯆꯥꯗꯣ ꯃꯣꯏꯅ ꯆꯥꯛ ꯄꯤꯖꯔꯝꯒꯗ꯭ꯔꯥ? ꯅꯤꯡꯉꯥꯏ ꯀꯜꯂꯤ ꯍꯥꯏꯗꯨꯅ ꯏꯆꯥꯕꯨ ꯃꯣꯏꯅ ꯐꯨꯕꯤꯔꯝꯒꯅꯤꯌꯦ꯫ ꯑꯩꯒꯤ ꯏꯆꯥꯗꯣ ꯀꯗꯥꯏꯗ ꯂꯩꯔꯝꯗꯣꯏꯅꯣ? ꯊꯣꯏꯕꯤ ꯄꯤꯌꯣ ꯗꯥ ꯕꯣꯏ, ꯑꯩ ꯏꯆꯥꯗꯣ ꯎꯅꯤꯡꯉꯤ꯫" ꯕꯣꯏ ꯃꯄꯤ ꯇꯥꯔꯛꯂꯦ꯫ ꯅꯨꯡꯁꯤꯕꯅꯤ ꯃꯥꯁꯨ, ꯃꯆꯟ ꯃꯀꯨꯝ ꯅꯨꯡꯁꯤꯕꯅꯤ꯫ ꯄꯤꯁꯛ ꯄꯤꯛꯂꯤꯉꯩꯗꯒꯤ ꯄꯣꯗꯨꯅ ꯄꯝꯗꯨꯅ ꯂꯥꯛꯄ ꯃꯥꯒꯤꯁꯨ ꯃꯆꯥ ꯊꯣꯏꯕꯤꯅꯤ꯫ ꯃꯊꯥꯗ ꯀꯞꯂꯤꯕ ꯂꯥꯏꯖꯕꯨ ꯍꯦꯟꯅ ꯆꯦꯠꯅ ꯀꯣꯟꯁꯤꯜꯂꯒ ꯏꯇꯞ ꯇꯞꯅ ꯍꯥꯏꯔꯛꯏ, "ꯀꯞꯀꯅꯨ ꯁꯅꯥ, ꯊꯣꯏꯕꯤ ꯀꯩꯁꯨ ꯇꯧꯔꯣꯏ꯫ ꯑꯩꯅ ꯍꯥꯏꯕ ꯊꯥꯖꯧ꯫ ꯏꯆꯥ ꯀꯩꯁꯨ ꯇꯧꯔꯣꯏ꯫ ꯃꯃꯥ ꯅꯪꯅ ꯀꯜꯂꯒ ꯏꯆꯥ ꯊꯤꯒꯗꯕꯁꯤꯗ ꯑꯁꯨꯛ ꯁꯣꯟꯊꯔꯗꯤ ꯀꯝꯗꯧꯅꯤ? ꯁꯦ, ꯀꯞꯀꯅꯨ ꯁꯅꯥ, ꯊꯣꯏꯕꯤ ꯀꯩꯁꯨ ꯇꯧꯔꯣꯏ꯫" "ꯉꯁꯤꯗꯤ ꯁ꯭ꯀꯨꯜ ꯆꯠꯅꯤꯡꯗꯦ꯫ ꯃꯃꯥꯒ ꯂꯩꯁꯤ ꯍꯥꯏꯗꯅ ꯑꯩꯕꯨ ꯆꯠꯈꯤꯅꯣ ꯍꯥꯏꯍꯧꯕꯅꯤ꯫ ꯅꯣꯡꯃꯇ ꯆꯠꯂꯝꯗꯥꯏ ꯅꯤꯡꯉꯥꯏ ꯇꯧꯗꯕ ꯏꯆꯥꯗꯣ ꯉꯁꯤꯗꯤ ꯑꯩꯕꯨ ꯆꯠꯈꯤꯅꯣ ꯍꯥꯏꯗꯨꯅ ꯅꯤꯡꯉꯥꯏ ꯇꯧꯍꯧꯕꯅꯤ꯫ ꯅꯨꯃꯤꯠ ꯇꯥꯁꯤꯜꯂꯛꯑꯦ ꯗꯥꯕꯣꯏ, ꯏꯆꯥꯗꯣ ꯆꯥꯛ ꯂꯥꯝꯃꯝꯒꯅꯤꯌꯦ꯫" ꯃꯅꯥꯎꯅ ꯆꯥꯛꯂꯤꯕ ꯑꯗꯨ ꯌꯧꯅ ꯆꯥꯛꯇ꯭ꯔꯕꯁꯨ ꯅꯨꯡꯁꯤ ꯉꯁꯥꯏꯗꯒꯤ ꯀꯣꯏꯆꯦꯟ ꯆꯦꯜꯂꯒ ꯀꯞꯂꯤꯕꯅꯤ꯫ ꯃꯥꯁꯨ ꯆꯪꯁꯤꯜꯂꯒ ꯁꯅꯥ ꯏꯕꯦꯝꯃꯕꯨ ꯇꯞꯅ ꯆꯤꯡꯊꯣꯛꯏ꯫ "ꯁꯅꯥ, ꯑꯗꯨꯃꯥꯏꯅ ꯇꯧꯅꯨꯁꯦ꯫ ꯕꯣꯏꯁꯦ ꯉꯁꯥꯏꯗꯒꯤ ꯀꯣꯏꯆꯦꯟ ꯆꯦꯟꯕꯗ ꯋꯥꯔꯕꯅꯤ꯫ ꯄꯄꯥ ꯀꯨꯟꯖꯣꯅꯁꯨ ꯃꯤ ꯊꯥꯗꯣꯛꯂꯒ ꯊꯤꯍꯟꯕꯅꯤ꯫ ꯃꯈꯣꯏꯒꯤ SPꯅꯁꯨꯅꯦ, ꯐꯪꯅꯕ ꯊꯤꯒꯦ ꯍꯥꯏꯗꯅ ꯄꯄꯥꯗ ꯀꯣꯜ ꯇꯧꯔꯛꯄꯅꯤ꯫ ꯃꯣꯏ ꯇꯧꯖꯔꯁꯅꯨꯕ꯫ ꯏꯃꯨꯡꯗ ꯇꯞꯅ ꯄꯣꯊꯥꯔꯨꯁꯤ ꯂꯥꯛꯑꯣ꯫ ꯁꯅꯥ, ꯅꯁꯥꯗꯣ ꯌꯥꯝ ꯆꯣꯛꯊꯔꯦꯕ꯫" ꯅꯨꯡꯁꯤꯅ ꯅꯝꯗꯨꯅ ꯁꯅꯥ ꯏꯕꯦꯝꯃꯕꯨ ꯄꯨꯁꯤꯟꯈ꯭ꯔꯦ꯫ ꯃꯥꯡꯒꯣꯜꯗ ꯂꯦꯞꯂꯤꯕ ꯔꯣꯀꯤꯗ ꯃꯤꯠꯆꯤꯅ ꯐꯥꯎꯕ ꯌꯦꯡꯂꯝꯗꯕ ꯑꯗꯣ ꯔꯣꯀꯤ ꯊꯃꯣꯏ ꯁꯣꯛꯏ꯫ ꯑꯗꯨꯕꯨ ꯊꯪꯅꯕ ꯃꯤꯀꯨꯞꯇ ꯕꯣꯏꯗ ꯈꯥꯅ ꯌꯦꯡꯂꯝꯂꯒ ꯃꯥꯁꯨ ꯈꯣꯡꯂꯩ ꯊꯨꯅ ꯌꯨꯝꯗꯨꯗꯒꯤ ꯊꯣꯔꯛꯂꯦ꯫ ꯁꯨꯃꯥꯡꯗ ꯂꯦꯞꯂꯤꯕ ꯕꯣꯏ ꯋꯥꯈꯜ ꯑꯃꯗꯤ ꯈꯜꯂꯤ꯫ ꯃꯇꯥꯡꯁꯤꯗ ꯃꯥ ꯃꯩꯔꯥꯕꯕꯨ ꯆꯤꯡꯅꯩ꯫ ꯑꯗꯨꯕꯨ ꯆꯤꯡꯅꯩ ꯍꯥꯏꯗꯨꯅꯁꯨ ꯑꯁꯨꯛ ꯂꯨꯈ꯭ꯔꯕ ꯊꯕꯛ ꯑꯃ ꯇꯧꯔꯝꯒꯅꯤ ꯍꯥꯏꯕꯗꯤ ꯊꯥꯖꯗꯕꯅ ꯕꯣꯏ ꯑꯍꯦꯟꯕ ꯋꯥꯈꯜ ꯈꯟꯗꯅꯕ ꯍꯣꯠꯅꯩ꯫ ꯃꯄꯥ ꯑꯃꯗꯤ ꯀꯨꯟꯖꯣ ꯐꯝꯍꯧꯕꯗꯣ ꯁꯅꯥ ꯏꯕꯦꯝꯃ ꯃꯤꯠꯆꯤꯅ ꯐꯥꯎꯕ ꯌꯦꯡꯂꯝꯗꯦ꯫ ꯑꯍꯜ ꯑꯅꯤꯗꯨꯒꯤ ꯁꯛꯇꯝꯗꯣ ꯃꯤꯀꯨꯞ ꯑꯗꯨꯗ ꯍꯤꯡꯅ ꯅꯣꯔꯣꯛ ꯎꯕꯒꯨꯝꯕꯅꯤ꯫ ꯑꯗꯨꯕꯨ ꯃꯈꯣꯏꯗ ꯐꯣꯡꯅ ꯁꯥꯎꯔꯨꯕ ꯌꯥꯗꯕꯅ ꯋꯥꯍꯩ ꯑꯃꯠꯇ ꯍꯥꯏꯔꯝꯗ ꯃꯥꯒꯤ ꯀꯥ ꯇꯝꯅ ꯆꯨꯝꯗ꯭ꯔꯤꯡ ꯂꯥꯛꯏ꯫ ꯃꯆꯦꯅ ꯆꯪꯕ ꯅꯪꯗ꯭ꯔꯤꯉꯩ ꯊꯣꯡꯗꯨ ꯃꯈꯣꯜ ꯊꯣꯛꯅ ꯂꯣꯟꯁꯤꯜꯂꯒ ꯃꯅꯨꯡꯗꯒꯤ ꯂꯣꯛ ꯇꯧꯁꯤꯟꯈ꯭ꯔꯦ꯫ ꯅꯨꯡꯁꯤꯁꯨ ꯍꯣꯏ ꯃꯥꯏ ꯍꯥꯏꯔꯝꯗ ꯂꯥꯛꯂꯒ ꯂꯂꯤꯇꯥꯗ ꯇꯞꯅ ꯍꯥꯏꯔꯛꯏ, "ꯏꯅꯦ, ꯑꯩꯈꯣꯏ ꯁꯅꯥꯒꯤ ꯆꯥꯕ ꯌꯥꯕ ꯈꯔ ꯌꯦꯡꯕꯤꯌꯨ꯫" ꯀꯥ ꯃꯅꯨꯡꯗꯅ ꯀꯝꯗꯧꯔꯤ? ꯂꯥꯏꯖ ꯑꯀꯣꯏꯕꯗꯣ ꯀꯣꯏꯅ ꯂꯩꯗꯨꯅ ꯌꯦꯡꯉꯤ꯫ ꯃꯆꯥꯒꯤ ꯃꯃꯤꯅ ꯏꯀꯣꯏ ꯀꯣꯏꯁꯤꯜꯂꯤꯕꯗꯣ ꯌꯦꯡꯂꯝꯂꯒ ꯅꯧꯍꯧꯅꯅ ꯑꯃꯨꯛ ꯀꯞꯄꯛꯂꯦ꯫ ꯇꯞꯅ ꯇꯞꯅ ꯆꯪꯁꯤꯜꯂꯛꯂꯒ ꯂꯥꯏꯔꯤꯛ ꯊꯝꯂꯤꯕ ꯔꯦꯛ ꯑꯗꯨꯗꯒꯤ ꯐꯣꯇꯣ ꯑꯦꯜꯕꯝ ꯑꯃ ꯂꯧꯊꯣꯛꯏ꯫ ꯁꯣꯐꯥꯗꯨꯗ ꯇꯞꯅ ꯆꯪꯁꯤꯜꯂꯒ ꯐꯝꯂꯒ ꯑꯃꯃꯝ ꯐꯥꯛꯇꯨꯅ ꯌꯦꯡꯂꯤ꯫ ꯌꯥꯎꯔꯝꯃꯤ꯫ ꯊꯣꯏꯕꯤꯅ ꯃꯥꯒꯤ ꯄꯨꯛꯅꯨꯡꯗ ꯂꯩꯔꯤꯉꯩ ꯃꯥꯒꯤ ꯃꯈꯨꯠ ꯅꯥꯝꯃꯅ ꯂꯥꯏꯔꯤꯛ ꯄꯥꯏ, ꯃꯈꯨꯠ ꯅꯥꯝꯃꯅ ꯃꯕꯨꯛꯇ ꯀꯣꯜꯂꯒ ꯐꯝꯂꯤꯕ ꯃꯁꯥꯒꯤ ꯁꯛꯇꯝꯗꯣ꯫ ꯃꯊꯪꯗ ꯌꯥꯎꯔꯝꯃꯤ ꯅꯤꯡꯊꯥꯗ ꯌꯣꯝꯂꯤꯕ ꯃꯆꯥꯕꯨ ꯕꯣꯏꯅ ꯍꯩꯕꯣꯏ ꯍꯩꯇꯕꯣꯏ ꯄꯝꯕꯒꯤ ꯃꯃꯤ ꯑꯃ꯫ ꯃꯇꯧꯗꯨ ꯎꯕꯗ ꯂꯥꯏꯖ ꯃꯣꯃꯣꯟ ꯅꯣꯛꯂꯨꯏ꯫ ꯃꯊꯪ ꯑꯃꯨꯛ ꯌꯦꯡꯕꯗ ꯊꯣꯏꯕꯤꯅ ꯐꯝꯕ ꯍꯩꯔꯛꯄꯒ ꯃꯥꯅ ꯅꯣꯛꯇꯨꯅ ꯌꯦꯡꯕꯒꯨꯝ ꯃꯃꯤ ꯑꯃ꯫ ꯑꯉꯥꯡ ꯑꯗꯨꯁꯨ ꯃꯉꯣꯟꯗ ꯌꯦꯡꯂꯒ ꯅꯣꯛꯂꯤ꯫ ꯑꯗꯨꯕꯨ ꯊꯣꯏꯕꯤꯒꯤ ꯈꯖꯥꯏ ꯑꯅꯤꯗ ꯆꯣꯡꯊꯣꯛꯂꯤꯕ ꯗꯤꯝꯄꯜ ꯑꯗꯨꯗꯤ ꯃꯩꯔꯥꯕꯒꯤ ꯗꯤꯝꯄꯜꯅꯤ꯫ ꯅꯣꯛꯄ ꯀꯥꯟꯗ ꯈꯛꯇꯃꯛ ꯊꯣꯔꯛꯄ ꯔꯥꯁꯤ ꯂꯩꯕ ꯗꯤꯝꯄꯜ ꯑꯅꯤꯗꯣ ꯂꯥꯏꯖ ꯌꯦꯡꯅ ꯌꯦꯡꯅ ꯇꯞꯅ ꯅꯥꯜꯂꯤ꯫ ꯑꯗꯨꯒ ꯆꯤꯝꯕꯥꯜꯗ ꯇꯞꯅ ꯁꯣꯜꯂꯛꯏ꯫ ꯌꯥꯝꯕꯨꯡ, ꯏꯆꯥ ꯊꯣꯏꯕꯤ ꯃꯥꯡꯈ꯭ꯔꯦ꯫ ꯑꯩ ꯏꯆꯥꯕꯨ ꯁꯦꯟꯅꯕ ꯉꯝꯗꯕ ꯃꯃꯥ ꯑꯣꯏꯔꯦ꯫ ꯅꯪ ꯀꯔꯤꯒꯤ ꯑꯩꯒꯤ ꯏꯅꯥꯛꯇ ꯂꯥꯛꯈꯤꯗꯕꯅꯣ? ꯊꯣꯏꯕꯤꯕꯨ ꯀꯔꯤꯒꯤ ꯃꯄꯥ ꯂꯩꯇꯕ ꯃꯆꯥ ꯑꯣꯏꯍꯜꯂꯤꯅꯣ? ꯋꯥꯍꯩꯗꯨ ꯍꯥꯏꯅ ꯍꯥꯏꯅ ꯁꯅꯥ ꯏꯕꯦꯝꯃ ꯃꯆꯥꯒꯤ ꯐꯣꯇꯣ ꯀꯣꯟꯁꯤꯜꯂꯒ ꯀꯞꯄꯤ꯫ ꯆꯣꯛꯊꯔꯕ ꯍꯛꯆꯥꯡ, ꯅꯤꯡꯕ ꯊꯨꯡꯗ꯭ꯔꯕ ꯋꯥꯈꯜ ꯑꯗꯨꯗ ꯊꯋꯥꯏ ꯑꯗꯨꯅ ꯂꯩꯅꯤꯡꯂꯛꯇ꯭ꯔꯗꯨꯅ ꯊꯣꯛꯂꯒꯦ, ꯊꯣꯛꯂꯒꯦ ꯍꯥꯏꯔꯛꯂꯦ꯫ ꯑꯗꯨꯕꯨ ꯍꯛꯆꯥꯡ ꯑꯗꯨꯅ ꯆꯦꯠꯅ ꯐꯥꯖꯤꯜꯂꯒ ꯊꯋꯥꯏꯕꯨ ꯊꯝꯕ ꯉꯝꯂꯕꯁꯨ, ꯐꯥꯖꯤꯟ ꯄꯨꯟꯁꯤꯟꯕ ꯉꯝꯗ꯭ꯔꯕ ꯊꯃꯣꯏꯅ ꯅꯤꯡꯁꯤꯡꯂꯛꯏ ꯍꯧꯈꯤꯕ ꯃꯇꯝꯒꯤ ꯃꯤꯀꯨꯞ ꯑꯃ꯫ ꯃꯤꯠꯌꯦꯡ ꯑꯃꯅ ꯆꯤꯡꯁꯤꯟꯕ, ꯃꯤꯅꯣꯛ ꯑꯃꯅ ꯁꯦꯝꯈꯤꯕ, ꯍꯨꯔꯥꯟ ꯍꯨꯔꯥꯟ ꯌꯦꯡꯂꯝꯕ ꯃꯤꯠꯌꯦꯡ, ꯃꯄꯨꯡ ꯐꯥꯔꯛꯄ ꯃꯤꯀꯨꯞꯇ ꯂꯣꯟꯅ ꯅꯣꯛꯄ ꯃꯤꯅꯣꯛꯅ ꯊꯃꯣꯏ ꯈꯨꯗꯨꯝ ꯆꯟꯈ꯭ꯔꯕꯗ ꯄꯤꯂꯨꯔꯛꯏ ꯁꯩꯍꯧ ꯑꯃ, ꯁꯣꯏꯐꯗ꯭ꯔꯕ ꯅꯨꯡꯁꯤ ꯁꯩꯍꯧ꯫ ꯅꯨꯡꯁꯤꯕꯒꯤ ꯃꯤꯡꯗ ꯑꯀꯤꯕ ꯂꯩꯇ꯭ꯔꯕ ꯊꯃꯣꯏꯅ ꯆꯨꯝꯗꯦ ꯈꯪꯂꯕ ꯂꯝꯕꯤꯗ ꯈꯣꯡ ꯊꯥꯡꯕ ꯂꯦꯞꯇꯦ꯫ ꯑꯗꯨꯒꯨꯝꯕ ꯅꯨꯡꯁꯤꯕꯗꯨꯒꯤ ꯕꯣꯟꯗꯤ ꯑꯣꯏꯔꯕ ꯅꯨꯄꯥ ꯅꯨꯄꯤ ꯑꯅꯤꯁꯨ ꯌꯨꯝ ꯑꯃꯠꯇꯗ ꯂꯩꯃꯤꯟꯅꯔꯁꯤ ꯍꯥꯏꯕꯒꯤ ꯑꯌꯥꯕ ꯂꯧꯅꯗꯨꯅ ꯂꯩꯔꯦ꯫ ꯅꯤꯡꯊꯦꯝ ꯑꯃꯗꯤ ꯁꯅꯥ ꯏꯕꯦꯝꯃ ꯑꯅꯤꯅ ꯃꯨꯚ ꯏꯟ ꯔꯤꯂꯦꯁꯟꯁꯤꯞ ꯍꯦꯛ ꯂꯩꯈꯤꯕ ꯅꯨꯃꯤꯠ ꯑꯗꯨꯗ ꯂꯤꯑꯣꯗꯣ ꯑꯇꯣꯞꯄ ꯃꯐꯝ ꯑꯃꯗ ꯂꯩꯈ꯭ꯔꯕꯅꯤ꯫ ꯈꯪꯍꯧꯗꯦ ꯃꯔꯤ ꯑꯗꯣ ꯀꯔꯝꯅ ꯑꯗꯨꯛ ꯆꯦꯠꯈꯤꯕ꯫ ꯑꯗꯨꯃꯛꯄꯨ ꯐꯅ ꯆꯦꯠꯂꯤ ꯍꯥꯏꯗꯨꯅꯁꯨ ꯑꯃꯅ ꯑꯃꯕꯨ ꯃꯁꯛ ꯈꯪꯕ ꯃꯔꯤ ꯑꯃꯗꯤ ꯑꯣꯏꯈꯤꯗꯦ꯫ ꯇꯣꯉꯥꯟ ꯇꯣꯉꯥꯟ ꯂꯩꯔꯤꯉꯩ ꯃꯇꯝꯗ ꯂꯥꯏꯖꯅ ꯎꯈꯤꯕ ꯃꯩꯔꯥꯕꯒꯤ ꯄꯨꯟꯁꯤ ꯃꯍꯤꯡꯒ ꯑꯍꯤꯡ ꯇꯥꯏꯕꯪ ꯂꯣꯏꯅꯗꯨꯅ ꯂꯩꯔꯛꯄ ꯃꯩꯔꯥꯕꯒꯤ ꯄꯨꯟꯁꯤ ꯃꯍꯤꯡꯒ ꯑꯗꯨꯛꯀꯤ ꯃꯇꯤꯛ ꯈꯦꯠꯅꯔꯝꯃꯤ꯫ ꯍꯞꯇꯥ ꯑꯃ ꯈꯛꯇꯅꯤ ꯃꯩꯔꯥꯕꯅ ꯌꯨꯝ ꯑꯗꯨꯗ ꯂꯦꯡꯗꯅ ꯂꯩꯔꯝꯕ꯫ ꯑꯗꯨꯕꯨ ꯅꯤꯄꯥꯅꯤ ꯁꯨꯔꯛꯄ ꯅꯨꯃꯤꯠꯇꯒꯤ ꯑꯍꯤꯡ ꯍꯜꯂꯛꯇꯕ ꯍꯧꯔꯦ꯫ ꯅꯣꯡꯃ ꯐꯥꯎꯕꯗꯤ ꯃꯩꯔꯥꯕꯒꯤ ꯑꯦꯛꯁꯀ꯭ꯌꯨꯁ ꯁꯅꯥꯏꯕꯦꯝꯃꯅ ꯇꯥꯔꯝꯃꯤ꯫ ꯑꯗꯨꯕꯨ ꯑꯅꯤꯔꯛꯁꯨꯕ ꯑꯣꯏꯅ ꯑꯍꯤꯡ ꯍꯜꯂꯛꯇꯕ ꯑꯗꯨꯃꯗꯤ ꯂꯥꯏꯖ ꯑꯍꯤꯡ ꯇꯨꯝꯈꯤꯗꯦ꯫ ꯅꯨꯃꯤꯠꯇꯨꯃ ꯇꯨꯝꯗꯅ ꯃꯩꯔꯥꯕꯕꯨ ꯉꯥꯏꯔꯝꯂꯒ ꯅꯣꯡꯉꯥꯜꯂꯝꯗꯥꯏ ꯋꯥꯎꯔꯤ ꯋꯥꯎꯔꯤ ꯎꯏꯊꯔꯝꯃꯤ꯫ ꯍꯧꯒꯠꯇꯨꯅ ꯏꯔꯨ ꯃꯥꯏꯊꯖꯔꯒ ꯊꯣꯔꯛꯄꯅꯤ꯫ ꯑꯗꯨꯕꯨ ꯏꯁꯤꯡ ꯑꯏꯪꯕ ꯑꯃ ꯊꯛꯀꯦ ꯍꯥꯏꯗꯨꯅ ꯆꯥꯛꯈꯨꯝꯗ ꯆꯪꯉꯛꯄꯒ ꯂꯥꯏꯖ ꯈꯣꯡꯊꯥꯡ ꯆꯞ ꯂꯦꯞꯄꯤ꯫ ꯍꯥꯏꯅ ꯍꯥꯏꯅ ꯃꯩꯔꯥꯕꯁꯨ ꯇꯧꯔꯝꯕ ꯃꯊꯧ ꯆꯞ ꯂꯦꯞꯂꯒ ꯅꯣꯛꯃꯤ ꯅꯣꯛꯃꯤ ꯍꯥꯏꯔꯛꯏ, "ꯒꯨꯗ ꯃꯣꯔꯅꯤꯡ, ꯁꯅꯥꯊꯣꯏꯕꯤ꯫" ꯅꯨꯄꯤꯗꯨ ꯈꯨꯝꯗꯦ꯫ ꯄ꯭ꯔꯞ ꯄ꯭ꯔꯞ ꯆꯪꯁꯤꯜꯂꯛꯂꯒ ꯐ꯭ꯔꯤꯖꯇꯒꯤ ꯏꯁꯤꯡ ꯂꯧꯊꯣꯛꯏ꯫ ꯊꯛꯄ ꯂꯣꯏꯔꯗꯨꯅ ꯍꯥꯞꯆꯤꯜꯂꯒ ꯐꯦꯠ ꯍꯥꯏꯗꯣꯛꯇꯨꯅ ꯆꯠꯀꯦ ꯇꯧꯏ꯫ ꯑꯗꯨꯕꯨ ꯃꯩꯔꯥꯕꯅ ꯍꯨꯠ ꯂꯩꯊꯣꯛꯇꯨꯅ ꯅꯨꯄꯤꯗꯣ ꯃꯅꯥꯛꯇ ꯈꯪꯆꯤꯡ ꯆꯤꯡꯁꯤꯜꯂꯤ꯫ ꯇꯨꯡꯗꯒꯤ ꯅꯨꯡꯁꯤꯅ ꯀꯣꯟꯗꯨꯅ ꯏꯇꯞ ꯇꯞꯅ ꯍꯥꯏꯔꯛꯏ, "ꯁꯣꯔꯤ, ꯑꯍꯤꯡ ꯍꯜꯂꯛꯇꯕꯒꯤ꯫" ꯁꯅꯥ ꯏꯕꯦꯝꯃ ꯌꯥꯗꯦ꯫ ꯃꯩꯔꯥꯕꯕꯨ ꯏꯟꯊꯣꯛꯇꯨꯅ ꯃꯁꯥꯗꯣ ꯍꯟꯗꯣꯛꯂꯒ ꯍꯥꯏꯔꯛꯏ, "ꯑꯩ ꯍꯣꯁꯇꯦꯜꯗ ꯍꯜꯂꯒꯦ꯫ ꯁꯤ ꯍꯥꯏꯒꯦ ꯍꯥꯏꯗꯅ ꯉꯥꯏꯔꯝꯕꯅꯤ꯫" ꯍꯥꯏꯔꯝꯂꯒ ꯆꯠꯈꯤꯒꯦ ꯇꯧꯏ꯫ ꯃꯩꯔꯥꯕꯅ ꯑꯃꯨꯛꯁꯨ ꯇꯥꯞ ꯍꯥꯏ, "ꯌꯨꯝꯗ ꯂꯩꯇꯅ ꯀꯗꯥꯏ ꯆꯠꯀꯦ ꯍꯥꯏꯕꯅꯣ? ꯑꯗꯨꯃꯥꯏꯅ ꯇꯧꯅꯨꯁꯦ꯫ ꯅꯪꯅ ꯁꯥꯎꯕꯁꯦ ꯑꯩ ꯇꯧꯐꯝ ꯈꯪꯗꯦ ꯍꯥꯏꯔꯦꯗꯅ꯫" ꯍꯟꯗꯛꯃꯨꯛꯇꯤ ꯃꯈꯨꯠꯇ ꯐꯠ ꯀꯟꯊꯣꯛꯂꯒ ꯁꯥꯎꯅ ꯂꯥꯎꯔꯛꯏ ꯂꯥꯏꯖ, "ꯇꯧꯁꯤꯟꯅꯔꯛꯀꯅꯣ, ꯇꯥꯅꯤꯡꯗꯦ꯫ ꯊꯦꯡꯅ ꯍꯜꯂꯛꯄ ꯐꯥꯎ ꯀꯗꯥꯏꯗꯅꯣ ꯍꯥꯏꯔꯒ ꯌꯥꯝꯕꯨꯡꯅ ꯌꯨꯝꯗ ꯍꯟꯖꯤꯜꯂꯛꯇꯕ ꯑꯍꯤꯡ ꯀꯌꯥ ꯁꯨꯔꯒꯦ? ꯌꯨꯝꯖꯥꯎꯁꯤꯗ ꯏꯊꯟꯇ ꯊꯅꯝꯃꯒ ꯅꯪ ꯍꯜꯂꯛꯇꯕ ꯅꯠꯇ꯭ꯔꯣ?" ꯃꯩꯔꯥꯕ ꯇꯞꯅ ꯅꯣꯛꯏ꯫ "ꯅꯪꯕꯨ ꯀꯅꯥꯅ ꯅꯊꯟ ꯊꯝꯃꯤ ꯍꯥꯏꯔꯤꯅꯣ? ꯊꯝꯗꯦ, ꯊꯝꯗꯦ꯫ ꯑꯩꯅ ꯅꯪ ꯁꯪꯅꯕ ꯍꯥꯏꯗꯅ ꯍꯅꯨꯃꯥꯟꯒꯤ ꯇꯤꯝ ꯈꯔ ꯀꯧꯔꯒ ꯒꯦꯠꯇ ꯊꯝꯕꯅꯤ꯫ ꯅꯪꯅ ꯎꯖꯗꯕꯅꯤ꯫" ꯐꯥꯒꯤ ꯇꯥꯊꯣꯔꯛꯄꯗ ꯅꯨꯄꯤꯗꯨ ꯍꯦꯟꯅ ꯁꯥꯎꯒꯠꯂꯤ꯫ "ꯇꯥꯅꯤꯡꯗꯦ ꯑꯩ꯫ ꯅꯍꯥꯟꯁꯨ ꯑꯍꯤꯡ ꯍꯜꯂꯛꯇꯕꯒꯤ ꯃꯔꯝ ꯐꯖꯅ ꯍꯥꯏꯗꯦ꯫ ꯅꯨꯄꯤ ꯑꯇꯣꯝꯕꯤ ꯂꯩꯕ ꯅꯨꯄꯥꯗꯧꯅ ꯅꯪꯅ ꯁ꯭ꯋꯥꯏ ꯁ꯭ꯋꯥꯏ ꯃꯥꯡꯕꯗꯣ ꯑꯩ ꯁꯨꯛꯄꯥꯝ ꯄꯥꯝꯗꯦ꯫ ꯍꯜꯂꯛꯇꯕꯒꯤ ꯃꯔꯝꯁꯨ ꯁꯦꯡꯅ ꯍꯥꯏꯗꯕ ꯌꯥꯔꯣꯏ꯫ ꯉꯁꯤꯁꯨ ꯀꯣꯏꯂꯩ ꯂꯩꯔꯒ ꯇꯣꯛꯈ꯭ꯔꯕꯗꯤꯅꯦ, ꯑꯩ ꯍꯣꯁꯇꯦꯜꯗ ꯍꯟꯈꯤꯅꯤ꯫" ꯃꯩꯔꯥꯕ ꯌꯥꯔꯔꯣꯏ ꯈꯪꯂꯦ꯫ ꯃꯥꯁꯨ ꯁꯣꯔ ꯍꯣꯟꯊꯔꯒ ꯋꯥ ꯑꯃ ꯍꯥꯏꯒꯦ ꯇꯧꯕꯅꯤ꯫ ꯇꯥꯟꯖꯥꯗꯨꯗ ꯂꯤꯌꯣ ꯃꯈꯨꯠ ꯑꯇꯦꯛꯄꯗꯨꯒ ꯇꯞꯂꯤ ꯇꯞꯂꯤ ꯆꯪꯂꯛꯂꯒ ꯊꯣꯡꯖꯤꯟꯗ ꯂꯦꯞꯄꯤ꯫ "ꯌꯥꯝ ꯂꯥꯡꯉꯛꯀꯅꯨ, ꯒꯦꯁ ꯔꯨꯝꯗ ꯉꯥꯏꯍꯥꯛꯇꯪ ꯄꯣꯊꯥꯒꯦ꯫ ꯉꯥꯏꯍꯥꯛ ꯂꯩꯔꯒ ꯕꯣꯏꯗꯨ ꯂꯧꯕ ꯂꯥꯛꯑꯣꯅ ꯍꯥꯏꯈꯤꯕꯅꯤ꯫" ꯁꯤ ꯍꯥꯏꯔꯝꯂꯒ ꯃꯣꯂꯤ ꯃꯣꯂꯤ ꯊꯣꯛꯈ꯭ꯔꯦ꯫ ꯂꯥꯏꯖꯁꯨ ꯃꯃꯤꯠ ꯂꯥꯎꯊꯣꯛꯇꯨꯅ ꯃꯩꯔꯥꯕꯗ ꯌꯦꯡꯉꯛꯏ꯫ ꯅꯨꯄꯥꯗꯨ ꯅꯤꯡꯁꯥ ꯁꯣꯔ ꯑꯃ ꯍꯣꯟꯊꯔꯒ ꯍꯥꯏꯔꯛꯏ, "ꯎꯔꯕ ꯑꯁꯦ? ꯒꯥꯔꯤ ꯊꯦꯡꯖꯤꯟꯅꯩꯅ ꯀꯣꯜ ꯇꯧꯔꯛꯇꯅ ꯆꯠꯄꯅꯤ꯫ ꯈꯔ ꯊꯤꯅ ꯁꯣꯛꯄꯒꯤ ꯍꯣꯁꯄꯤꯇꯥꯜꯗ ꯂꯩꯇꯕ ꯌꯥꯗ꯭ꯔꯕ꯫" ꯃꯃꯤꯠꯃꯛꯅ ꯎꯔꯕꯗ ꯁꯅꯥ ꯏꯕꯦꯝꯃ ꯇꯞꯊꯈ꯭ꯔꯦ꯫ ꯑꯗꯨꯕꯨ ꯃꯃꯤꯠꯇ ꯐꯩꯅ ꯌꯦꯡꯂꯒ ꯃꯩꯔꯥꯕꯒꯤ ꯄꯥꯝꯕꯣꯝꯗ ꯈꯨꯄꯥꯛꯅ ꯁꯦꯠ ꯊꯥꯏ꯫ "ꯑꯗꯨꯕꯨ ꯀꯣꯜ ꯇꯧꯔꯛꯑꯒ ꯍꯥꯏꯕꯗ ꯁꯤꯔꯗ꯭ꯔꯣ? ꯌꯥꯝꯕꯨꯡꯒꯤꯗꯣ ꯑꯩ ꯅꯨꯡꯁꯤꯗꯕꯅꯤꯅ ꯑꯩꯒꯤ ꯋꯥꯈꯜ ꯈꯟꯗ꯭ꯔꯤ ꯅꯠꯇ꯭ꯔꯣ?" ꯍꯧꯖꯤꯛꯇ ꯅꯨꯄꯥꯗꯣ ꯒ꯭ꯌꯥꯟ ꯇꯥꯅ ꯅꯣꯛꯂꯛꯏ꯫ ꯄꯩꯔꯤ ꯄꯩꯔꯤ ꯂꯦꯞꯂꯤꯕ ꯅꯨꯄꯤ ꯑꯗꯨꯗ ꯇꯞꯅ ꯆꯪꯁꯤꯜꯂꯒ ꯂꯦꯡꯖꯨꯝꯗ ꯃꯈꯨꯠꯇꯣ ꯅꯥꯝꯃꯅ ꯀꯣꯟꯁꯤꯟꯕꯤ꯫ "ꯑꯗꯨꯗꯤ ꯁꯣꯏꯔꯦ ꯁꯅꯥ꯫ ꯅꯪꯅꯕꯨ ꯍꯥꯏꯔꯗꯤ ꯁꯒꯣꯜꯅ ꯎꯆꯤ ꯄꯣꯛꯏ ꯍꯥꯏꯔꯁꯨꯅꯦ, ꯌꯥꯝꯕꯨꯡꯅ ꯆꯨꯝꯃꯤ ꯍꯥꯏꯗꯧꯔꯤꯅꯤ꯫ ꯑꯗꯨꯕꯨ ꯑꯩꯅ ꯅꯪ ꯅꯨꯡꯁꯤꯗꯦ ꯍꯥꯏꯕꯗꯨꯗꯤ ꯍꯥꯏꯒꯅꯨ꯫ ꯃꯗꯨ ꯁꯪꯁꯥꯔꯁꯤꯗ ꯈ꯭ꯋꯥꯏꯗꯒꯤ ꯑꯔꯥꯟꯕ ꯋꯥꯅꯤ꯫" ꯅꯨꯄꯤꯗꯣ ꯍꯧꯖꯤꯛꯇꯗ ꯑꯣꯏꯅꯕꯣꯏ ꯀꯩꯕꯣꯏ ꯍꯥꯏꯔꯛꯏ꯫ "ꯀꯅꯥꯅꯕꯨ ꯊꯥꯖꯗꯣꯏꯅꯣ ꯌꯥꯝꯕꯨꯡꯒꯤ ꯁꯥꯖꯠꯇꯨꯗ?" "ꯊꯥꯖꯅꯕ ꯂꯨꯍꯣꯡꯉꯁꯤ ꯍꯥꯏꯔꯦꯗꯅ, ꯏꯆꯥ ꯏꯁꯨꯒꯤ ꯀꯨꯝꯍꯩ ꯌꯦꯡꯉꯒ ꯊꯥꯖꯔꯛꯄ꯭ꯔꯥ ꯌꯦꯡꯉꯁꯤꯅꯦ꯫" ꯋꯥꯍꯩꯗꯨꯗ ꯁꯅꯥ ꯏꯕꯦꯝꯃ ꯈꯪꯅꯣꯛ ꯅꯣꯛꯊꯣꯔꯛꯂꯒ ꯃꯩꯔꯥꯕꯗ ꯌꯦꯡꯂꯛꯏ꯫ ꯉꯔꯥꯡ ꯑꯍꯤꯡ ꯃꯊꯟꯇ ꯊꯥꯗꯣꯛꯂꯝꯕꯒ ꯅꯨꯄꯥꯗꯨ ꯏꯅꯨꯡ ꯅꯨꯡꯉꯥꯏꯖꯗꯕꯅꯤ꯫ ꯉꯥꯏꯍꯥꯛ ꯁꯨꯝ ꯌꯦꯡꯂꯝꯂꯒ ꯁꯅꯥ ꯏꯕꯦꯝꯃꯒꯤ ꯃꯃꯥꯏꯗꯣ ꯃꯈꯨꯠꯅ ꯇꯥꯞ ꯄꯥꯏ꯫ ꯅꯣꯛꯂꯝꯕꯗꯣ ꯇꯞꯅ ꯇꯞꯅ ꯍꯟꯖꯤꯟꯈ꯭ꯔꯒ ꯃꯃꯤꯠꯅꯇ ꯌꯦꯡꯂꯛꯄꯅꯤ꯫ ꯑꯗꯨꯕꯨ ꯇꯥꯟꯖꯥꯗꯨꯗ ꯕꯣꯏ ꯊꯣꯡꯖꯤꯜꯗ ꯆꯞ ꯂꯦꯞꯂꯒ ꯃꯈꯨꯠ ꯑꯗꯨꯅ ꯅꯣꯛ ꯇꯧꯕꯒꯨꯝ ꯋꯥꯜꯗ ꯀꯣꯛ ꯀꯣꯛ ꯊꯥꯏ꯫ ꯃꯇꯧꯗꯨꯗ ꯑꯅꯤꯃꯛ ꯈꯪꯄ꯭ꯔꯦꯛ ꯈꯪꯅ ꯂꯩꯊꯣꯔꯛꯏ꯫ ꯕꯣꯏ ꯆꯨꯝꯗ꯭ꯔꯤꯡ ꯂꯦꯞꯄꯒ ꯒꯦꯁꯇ ꯈꯨꯗꯣꯝꯕꯤ ꯊꯤꯜꯂꯗꯨꯅ ꯍꯥꯏꯔꯛꯏ, "ꯁꯪꯒꯣꯝ ꯄꯥꯊꯔꯦ ꯅꯤꯡꯊꯦꯝ꯫" ꯃꯤꯀꯨꯞꯇꯨꯗ ꯇꯥꯈꯤꯕ ꯕꯣꯏꯒꯤ ꯈꯣꯟꯖꯦꯜ ꯑꯗꯨꯒ ꯆꯞ ꯃꯥꯟꯅꯅ ꯉꯁꯤꯁꯨ ꯊꯣꯡꯗ ꯃꯥꯕꯨ ꯀꯧꯗꯨꯅ ꯅꯣꯛ ꯇꯧꯔꯤ꯫ ꯑꯦꯂꯥꯏꯖꯥ ꯐꯣꯇꯣ ꯑꯦꯜꯕꯝꯗꯨ ꯈꯨꯝꯖꯤꯜꯂꯝꯃꯒ ꯊꯣꯡꯗꯨ ꯇꯞꯅ ꯍꯥꯡꯗꯣꯛꯂꯦ꯫ ꯕꯣꯏ ꯂꯦꯞꯇꯨꯅ ꯂꯩꯔꯝꯃꯤ꯫ ꯃꯥꯒꯤ ꯄꯨꯟꯁꯤꯒꯤ ꯑꯋꯥꯕ ꯃꯤꯀꯨꯞ ꯈꯨꯗꯤꯡꯗ ꯉꯁꯤꯁꯨ ꯕꯣꯏ ꯃꯤꯠꯃꯥꯡꯗ ꯂꯦꯞꯇꯨꯅ ꯂꯩꯔꯝꯃꯤ꯫ ꯁꯅꯥꯏꯕꯦꯝꯃꯒꯤ ꯈꯖꯥꯏꯗ ꯃꯔꯤꯛ ꯃꯔꯤꯛ ꯆꯦꯟꯊꯔꯤꯕ ꯄꯤ ꯑꯗꯣ ꯂꯥꯝꯗꯨꯅ ꯇꯩꯊꯣꯛꯂꯒ ꯕꯣꯏ ꯇꯞꯅ ꯍꯥꯏꯔꯝꯃꯤ, "ꯏꯅꯦꯅ ꯆꯥꯛ ꯄꯨꯔꯛꯀꯅꯤ꯫ ꯆꯥꯔꯒ ꯅꯤꯡꯊꯤꯅ ꯂꯩꯔꯝꯃꯨ꯫ ꯑꯩ ꯄꯥꯎ ꯅꯨꯡꯉꯥꯏꯕ ꯄꯨꯔꯛꯀꯦ꯫" ꯍꯥꯏꯔꯝꯂꯒ ꯆꯠꯈꯤ ꯇꯧꯏ꯫ ꯑꯗꯨꯕꯨ ꯃꯁꯥꯗꯣ ꯆꯞ ꯑꯃꯨꯛ ꯂꯦꯞꯂꯒ ꯏꯇꯞ ꯇꯞꯅ ꯍꯥꯏꯔꯝꯃꯤ, "ꯁꯅꯥ, ꯀꯔꯤꯒꯨꯝꯕ ꯀꯥꯟꯗ ꯂꯣꯠꯁꯤꯜꯂꯒ ꯊꯝꯕ ꯋꯥ ꯑꯃꯅ ꯄꯨꯟꯁꯤꯗ ꯈ꯭ꯋꯥꯏꯗꯒꯤ ꯃꯔꯨ ꯑꯣꯏꯕ ꯃꯤꯀꯨꯞꯁꯤꯗ ꯎꯄꯥꯏ ꯄꯨꯔꯛꯄ ꯌꯥꯕꯒꯤ ꯑꯣꯏꯊꯣꯛꯄ ꯂꯩꯕꯅꯤ꯫ ꯃꯇꯥꯡ ꯃꯇꯝ ꯍꯥꯏꯕꯗꯣ ꯊꯣꯏꯅꯁꯨ ꯉꯥꯏꯕ ꯀꯥꯟꯅꯗꯕꯅꯤ꯫" ꯍꯥꯏꯔꯝꯂꯒ ꯕꯣꯏ ꯃꯐꯝꯗꯨꯗꯒꯤ ꯈꯣꯡꯂꯩ ꯊꯨꯅ ꯊꯣꯛꯈ꯭ꯔꯦ꯫ ꯍꯥꯏꯔꯝꯂꯤꯕ ꯑꯗꯨꯅ ꯑꯃꯅꯤ, ꯑꯗꯨꯕꯨ ꯁꯅꯥꯏꯕꯦꯝꯃꯒꯤ ꯀꯣꯛꯇ ꯇꯣꯉꯥꯟꯕ ꯑꯔꯊ ꯑꯃ ꯍꯟꯈ꯭ꯔꯦ꯫ ꯊꯣꯡꯗꯨ ꯑꯗꯨꯃꯛ ꯍꯥꯡꯗꯨꯅ ꯄ꯭ꯔꯞ ꯄ꯭ꯔꯞ ꯆꯪꯁꯤꯜꯂꯛꯏ ꯃꯥꯒꯤ ꯀ꯭ꯂꯣꯖꯦꯠ ꯔꯨꯝꯗ꯫ ꯋꯥ ꯉꯥꯡꯗ ꯇꯍꯥ ꯇꯍꯥ ꯆꯪꯁꯤꯜꯂꯛꯂꯒ ꯎꯄꯨ ꯑꯃ ꯃꯈꯨꯠ ꯑꯅꯤ ꯆꯪꯅ ꯍꯥꯡꯗꯣꯛꯏ꯫ ꯍꯧꯅꯔꯨꯕ ꯇꯧꯗ ꯃꯅꯨꯡꯗ ꯄꯥꯜꯂꯤꯕ ꯂꯣꯀꯔ ꯑꯗꯣ ꯄꯥꯁꯋꯥꯔꯗ ꯊꯨꯅ ꯅꯝꯂꯒ ꯍꯥꯡꯏ꯫ ꯃꯤꯠꯃꯥꯡꯗ ꯇꯔꯪ ꯇꯔꯪ ꯂꯩꯔꯤ ꯃꯥꯔꯀꯔ ꯑꯃꯅ ꯀꯣꯗ ꯔꯦꯗ ꯊꯥꯔꯤꯕ ꯑꯣꯐ ꯋꯥꯏꯠ ꯃꯆꯨꯒꯤ ꯁꯦꯀ꯭ꯌꯨꯔ ꯗ꯭ꯔꯥꯏꯚ ꯑꯗꯣ꯫ ꯁꯅꯥꯏꯕꯦꯝꯃ ꯃꯈꯨꯠꯅ ꯇꯥꯞ ꯄꯥꯏ ꯃꯗꯨꯕꯨ ꯄꯨꯊꯣꯛꯂꯒ ꯃꯄꯥ ꯑꯃꯗꯤ ꯀꯨꯟꯖꯣꯗ ꯁꯤꯟꯅꯔꯨꯁꯤꯔ ꯈꯜꯂꯤ꯫ ꯗ꯭ꯔꯥꯏꯚ ꯑꯗꯨ ꯄꯥꯏꯅ ꯄꯥꯏꯅ ꯋꯥꯈꯜ ꯑꯃꯗ ꯃꯪꯂꯤꯉꯩ ꯃꯅꯤꯡꯗꯒꯤ ꯂꯂꯤꯇꯥꯅ ꯏꯇꯞ ꯇꯞꯅ ꯍꯥꯏꯔꯛꯏ, "ꯏꯕꯦꯝꯃ ꯁꯅꯥ, ꯆꯥꯛ ꯑꯁꯥꯕ ꯈꯖꯤꯛꯇꯪ ꯆꯥꯁꯤ꯫ ꯑꯩꯅ ꯇꯦꯕꯜꯗ ꯊꯝꯂꯝꯂꯕꯅꯤ꯫" ꯂꯂꯤꯇꯥꯒꯤ ꯋꯥꯍꯩ ꯑꯗꯨꯅ ꯃꯥꯕꯨ ꯇꯥꯏꯕꯪꯗ ꯄꯨꯔꯛꯂꯦ꯫ ꯑꯗꯨꯕꯨ ꯃꯈꯨꯠꯇ ꯄꯥꯏꯔꯤꯕ ꯄꯣꯠ ꯑꯗꯨꯅ ꯃꯄꯥꯟꯒꯤ ꯍꯋꯥ ꯅꯨꯡꯁꯤꯠ ꯑꯁꯤꯗ ꯍꯦꯛ ꯇꯤꯟꯈꯤꯕꯗ ꯑꯣꯏꯔꯛꯀꯗꯕ ꯐꯤꯕꯝꯗꯨ ꯈꯜꯂꯨꯕꯗ ꯂꯥꯏꯖꯥ ꯃꯇꯤꯟ ꯇꯞꯅ ꯌꯣꯠꯊꯩ꯫ ꯑꯅꯤꯔꯛ ꯁꯨꯅ ꯈꯟꯊꯔꯛꯄ ꯋꯥꯈꯜꯗ ꯁꯦꯀ꯭ꯌꯨꯔ ꯗ꯭ꯔꯥꯏꯚ ꯑꯗꯣ ꯍꯥꯟꯅꯒꯤ ꯃꯐꯝꯗ ꯊꯝꯂꯝꯂꯒ ꯇꯔꯪ ꯑꯃꯗ ꯊꯣꯛꯈ꯭ꯔꯦ꯫ ꯂꯣꯀꯔ ꯑꯗꯨꯒꯤ ꯊꯣꯡꯗꯨ ꯂꯣꯟꯁꯤꯜꯂꯝꯗꯦ꯫ ꯎꯄꯨ ꯑꯗꯨꯁꯨ ꯏꯍꯥꯡ ꯍꯥꯡꯗꯣꯛꯂꯝꯃꯤ꯫ ꯃꯥꯅ ꯀꯥ ꯑꯗꯨꯗꯒꯤ ꯁꯨꯝꯗ꯭ꯔꯤꯡ ꯊꯣꯛꯈꯤꯕꯗꯣ ꯂꯂꯤꯇꯥ ꯍꯥꯏꯐꯦꯠ ꯌꯦꯡꯂꯝꯂꯒ ꯆꯪꯁꯤꯟꯗꯨꯅ ꯎꯄꯨꯒꯤ ꯃꯃꯥꯏ ꯑꯃ ꯂꯣꯟꯁꯤꯜꯂꯤ꯫ ꯂꯣꯀꯔ ꯃꯅꯨꯡꯗ ꯌꯥꯎꯔꯤꯕ ꯁꯦꯀ꯭ꯌꯨꯔ ꯗ꯭ꯔꯥꯏꯚ ꯑꯗꯣ ꯃꯑꯣꯡ ꯃꯇꯧ ꯅꯤꯡꯊꯤꯅ ꯌꯦꯡꯂꯝꯂꯒ ꯂꯣꯀꯔ ꯑꯗꯨꯁꯨ ꯆꯦꯛꯁꯤꯟꯅ ꯂꯣꯟꯁꯤꯜꯂꯝꯃꯤ꯫ ꯃꯤꯠꯅꯇ ꯎꯔꯛꯄ ꯊꯧꯗꯣꯛꯅꯤ, ꯑꯗꯨꯕꯨ ꯁꯅꯥ ꯏꯕꯦꯝꯃ ꯉꯥꯎꯕꯤ ꯅꯠꯇꯕꯅ ꯇꯨꯡ ꯃꯥꯡ ꯑꯅꯤꯗ ꯀꯦꯃꯦꯔꯥ ꯊꯦꯠꯇꯨꯅ ꯂꯩꯕ ꯀ꯭ꯂꯣꯖꯦꯠ ꯔꯨꯝ ꯑꯗꯨꯗꯒꯤ ꯂꯂꯤꯇꯥ ꯁꯣꯔ ꯃꯄꯤ ꯑꯃ ꯍꯣꯟꯗꯨꯅ ꯊꯣꯔꯛꯄ ꯅꯠꯇꯅ ꯃꯈꯨꯠꯇ ꯀꯔꯤꯁꯨ ꯁꯣꯛꯂꯨꯕ ꯊꯦꯡꯂꯨꯕ ꯉꯝꯈꯤꯗ꯭ꯔꯦ꯫ ꯑꯗꯨꯃꯛꯄꯨ ꯃꯃꯤꯠꯅ ꯎꯔꯛꯄ ꯃꯃꯤ ꯑꯗꯨꯅ ꯃꯈꯥꯗ ꯄ꯭ꯔꯞ ꯄ꯭ꯔꯞ ꯀꯨꯝꯊꯔꯛꯂꯒ ꯐꯣꯟꯗꯨ ꯂꯧꯊꯣꯛꯂꯒ ꯃꯩꯔꯥꯕꯗ ꯊꯨꯅꯃꯛ ꯃꯦꯁꯦꯖ ꯊꯥꯏ꯫ "ꯁꯦꯀ꯭ꯌꯨꯔ ꯗ꯭ꯔꯥꯏꯚ ꯀꯟꯐꯔꯃꯦꯁꯟ" ꯍꯥꯏꯗꯨꯅ ꯏꯔꯒ ꯑꯔꯣꯏꯕꯗ ꯒ꯭ꯔꯤꯟ ꯇꯤꯛ ꯏꯃꯣꯖꯤ ꯑꯃ ꯍꯥꯞꯄꯤ꯫ ꯃꯗꯨꯗꯒꯤ ꯊꯨꯅꯃꯛ ꯕꯦꯛ ꯆꯠꯂꯒ ꯂꯂꯤꯇꯥ ꯈꯨꯗꯛꯇꯨꯃꯛꯇꯗ ꯔꯣꯀꯤꯗ ꯀꯣꯜ ꯇꯧꯏ꯫ ꯑꯗꯨꯒ ꯈꯣꯟꯖꯦꯜꯗꯨ ꯄꯤꯛꯅ ꯍꯥꯏꯈꯤ, "ꯔꯣꯀꯤ, ꯁꯦꯀ꯭ꯌꯨꯔ ꯗ꯭ꯔꯥꯏꯚꯇꯣ ꯏꯕꯦꯝꯃ ꯁꯅꯥꯗ ꯂꯩꯔꯦ꯫" ꯐꯣꯟꯗꯒꯤ ꯅꯨꯄꯥꯗꯨꯁꯨ ꯁꯣꯔ ꯃꯄꯤ ꯑꯃ ꯍꯣꯟꯊꯔꯒ ꯌꯥꯝꯅ ꯂꯣꯟꯅ ꯅꯣꯛꯈꯤ꯫ ꯍꯧꯈꯤꯕ ꯃꯇꯝ ꯂꯣꯏꯈꯤꯅꯤ ꯋꯥꯔꯤ꯫ ꯐꯥꯏꯔꯦꯟꯒꯤ ꯑꯍꯤꯡ ꯑꯃꯗ ꯍꯨꯝꯗꯨꯅ ꯄꯣꯛꯈꯤꯕ ꯋꯥꯛꯆꯤꯡꯒꯤ ꯅꯨꯡꯁꯤ ꯋꯥꯔꯤ꯫ ꯀꯔꯤꯒꯤ ꯍꯜꯂꯛꯇꯦ ꯂꯝꯇꯥꯒꯤ ꯑꯍꯤꯡ ꯃꯃꯩꯗ? ꯁꯥꯒꯠꯂꯨꯕ ꯋꯥꯈꯜꯒꯤ ꯐꯨꯔꯥꯅ ꯀꯔꯤꯒꯤ ꯀꯥꯏꯈꯤ ꯑꯁꯣꯟꯕ ꯌꯨꯍꯥꯔ ꯑꯃꯗ? ꯑꯣꯏꯔꯝꯒꯅꯤ ꯅꯨꯡꯁꯤꯕꯗꯣ ꯆꯨꯔꯝꯗꯅ ꯍꯟꯈꯤꯕ ꯋꯥꯛꯆꯤꯡꯒꯤ ꯁꯣꯏꯐꯗ꯭ꯔꯕ ꯅꯣꯡꯂꯤꯛ ꯑꯃ꯫ ꯆꯠꯈꯤꯕ ꯃꯇꯝꯅ ꯄꯨꯈꯤꯗꯨꯅ ꯈꯪꯍꯧꯗꯦ ꯅꯣꯡ ꯉꯥꯟꯈꯤꯕ꯫ ꯀꯅꯥ ꯑꯃꯒꯤꯅ ꯑꯣꯏꯈꯤ ꯇꯨꯝꯁꯤꯠ ꯐꯥꯕ ꯑꯍꯤꯡ ꯑꯃ, ꯀꯅꯥꯒꯤꯅ ꯑꯣꯏꯈꯤ ꯇꯨꯝꯗꯅ ꯃꯪꯂꯥꯛꯅꯕ ꯑꯍꯤꯡ, ꯀꯅꯥ ꯑꯃꯒꯤꯅ ꯑꯣꯏꯈꯤ ꯏꯆꯝ ꯆꯝꯕ ꯑꯍꯤꯡ ꯑꯃ꯫ ꯄꯨꯝꯅꯃꯛ ꯑꯗꯨ ꯅꯥꯊꯩꯔꯝꯂꯒ ꯊꯣꯏꯕꯤꯕꯨ ꯊꯦꯝꯕꯒꯤ ꯊꯕꯛꯁꯤ ꯂꯤꯟꯗꯥꯗ ꯅꯝꯁꯤꯟꯕꯤꯔꯦ꯫ ꯃꯍꯧꯁꯥꯅ ꯑꯉꯥꯡ ꯂꯣꯏꯅꯕ ꯍꯩꯇꯕ ꯅꯨꯄꯤꯅꯤ꯫ ꯉꯁꯤꯁꯨ ꯍꯥꯃꯨ ꯍꯥꯃꯨꯅꯤ, ꯆꯞ ꯃꯥꯟꯅꯅ ꯈꯠꯅꯔꯦ꯫ "ꯀꯔꯤꯅꯣ ꯑꯁꯨꯛ ꯑꯅꯝ ꯀꯟꯕ ꯑꯉꯥꯡꯁꯤꯕꯣ? ꯑꯃ ꯆꯥꯎ ꯌꯥꯗꯦ, ꯑꯃ ꯆꯥꯎ ꯌꯥꯗꯦ꯫" ꯊꯣꯏꯕꯤ ꯐꯃꯨꯡ ꯃꯆꯤꯗꯨꯗ ꯇꯥꯁꯤꯜꯂꯒ ꯄꯦꯔꯤ ꯄꯦꯔꯤ ꯃꯆꯤꯟ ꯃꯆꯥꯗꯣ ꯇꯨꯝꯊꯣꯛꯇꯨꯅ ꯈꯨꯝꯃꯤ꯫ "ꯅꯪꯗꯤ ꯃꯁꯛ ꯊꯤ꯫ ꯄꯨꯄꯨꯒꯤ ꯋꯥꯔꯤꯗ ꯌꯥꯎꯕ ꯍꯤꯡꯆꯥꯕꯤꯗꯨ ꯃꯥꯜꯂꯤ꯫ ꯅꯪꯅ ꯏꯟꯕ ꯆꯥꯔꯣꯏ꯫ ꯑꯩꯈꯣꯏ ꯃꯃꯥꯒꯤ ꯅꯥꯛꯇ ꯊꯤꯜꯂꯨ꯫" ꯂꯤꯟꯗꯥ ꯁꯨꯒꯠꯇꯨꯅ ꯌꯦꯡꯉꯤ꯫ "ꯁꯛ ꯊꯤꯒꯦꯔꯥ, ꯍꯤꯡꯆꯥꯕꯤ ꯃꯥꯟꯒꯦꯔꯥ, ꯑꯩꯒꯤ ꯃꯥꯏ, ꯑꯩꯒꯤ ꯀꯨꯁꯤꯅꯤ꯫ ꯄꯦꯇꯋꯥ, ꯅꯪ ꯃꯔꯩ ꯌꯥꯝ ꯇꯧꯕ꯭ꯔꯥ ꯍꯥꯏꯕꯨ ꯆꯥꯛꯀ ꯁꯨꯛꯄꯤ ꯄꯤꯖꯔꯣꯏ꯫" "ꯄꯤꯖꯔꯁꯨ ꯆꯥꯔꯣꯏꯌꯦ꯫ ꯑꯩꯈꯣꯏ ꯃꯃꯥꯅ ꯏꯟꯗ꯭ꯔꯗꯤ ꯆꯥꯔꯣꯏ꯫ ꯑꯩ ꯌꯨꯝꯗ ꯊꯤꯜꯂꯣ, ꯑꯩꯈꯣꯏ ꯃꯃꯥ ꯃꯅꯥꯛꯇ ꯊꯤꯜꯂꯣ꯫" ꯂꯤꯟꯗꯥꯗꯨ ꯃꯥ ꯑꯣꯏꯅ ꯀꯞꯅꯤꯡꯂꯛꯇꯧꯔꯦ꯫ ꯊꯣꯏꯕꯤꯅ ꯍꯦꯛ ꯃꯤꯀꯞ ꯊꯣꯔꯛꯄꯗꯒꯤ ꯃꯃꯥꯒꯤ ꯃꯅꯥꯛ ꯊꯤꯜꯂꯨ ꯍꯥꯏꯅ ꯀꯥꯗꯨ ꯄꯨꯛꯅꯤꯟ ꯅꯤꯜꯂꯤꯕꯅꯤ꯫ ꯁꯨꯂꯦꯞ ꯂꯦꯞꯇꯕꯗꯨꯗ ꯂꯤꯟꯗꯥ ꯐꯝꯂꯝꯕꯗꯒꯤ ꯐꯨꯛ ꯍꯧꯒꯠꯇꯨꯅ ꯊꯣꯡꯂꯣꯝꯗ ꯌꯦꯡꯉꯤ꯫ ꯐꯅ ꯀꯨꯏꯅ ꯌꯦꯡꯂꯝꯂꯒ ꯎꯄꯥꯏ ꯂꯩꯇ ꯊꯣꯏꯕꯤꯗ ꯑꯃꯨꯛ ꯑꯣꯟꯁꯤꯜꯂꯤ꯫ ꯇꯥꯟꯖꯥꯗꯨꯗ ꯂꯤꯟꯗꯥꯅ ꯐꯣꯟ ꯇꯧꯗꯨꯅ ꯀꯧꯈꯤꯕ ꯇꯣꯟꯗꯨ ꯊꯣꯡꯗꯒꯤ ꯊꯥ ꯊꯥ ꯆꯪꯁꯤꯜꯂꯛꯏ꯫ ꯅꯨꯄꯤꯗꯨꯁꯨ ꯇꯣꯟ ꯎꯕꯗ ꯍꯤꯡꯂꯗꯧꯕꯩ ꯈꯜꯂꯤ꯫ ꯍꯥꯏꯅ ꯍꯥꯏꯅ ꯇꯣꯟ ꯌꯥꯜꯂꯛꯄ ꯕꯦꯒꯇꯣ ꯅꯥꯀꯟꯗ ꯐꯠ ꯊꯝꯂꯒ ꯑꯉꯥꯡ ꯑꯗꯨꯒꯤ ꯅꯥꯛꯇ ꯄ꯭ꯔꯞ ꯄ꯭ꯔꯞ ꯆꯪꯁꯤꯜꯂꯤ꯫ ꯃꯃꯤꯠꯇꯨꯅ ꯂꯤꯟꯗꯥꯗ ꯌꯦꯡꯂꯒ ꯏꯉꯛ ꯉꯛꯅ ꯍꯥꯏꯔꯛꯏ, "ꯀꯅꯥꯒꯤ ꯑꯉꯥꯡꯅꯣ ꯁꯤꯕꯣ? ꯅꯣꯏꯗꯤ ꯑꯉꯥꯡꯁꯤꯗ ꯀꯩꯗꯧꯔꯤꯕ?" ꯂꯤꯟꯗꯥ ꯃꯁꯥꯗꯨ ꯌꯥꯝ ꯇꯟꯅ ꯈꯨꯝꯃꯤ, "ꯑꯩ ꯇꯧꯐꯝ ꯈꯪꯗꯕꯒꯤ ꯅꯪ ꯀꯧꯔꯛꯄꯅꯤ꯫ ꯅꯪ ꯂꯥꯛꯀꯅꯤ ꯍꯥꯏꯕ ꯀꯅꯥꯝꯇ ꯈꯪꯗꯕꯅꯤ꯫ ꯀ꯭ꯂꯤꯅꯤꯛꯁꯤꯁꯨ ꯑꯩꯈꯣꯏꯒꯤ ꯗꯣꯛꯇꯔ ꯑꯃꯒꯤꯅꯤ꯫ ꯅꯪ ꯌꯥꯝ ꯀꯨꯏꯅ ꯂꯩꯕꯗꯤ ꯌꯥꯔꯣꯏꯀꯣ, ꯑꯉꯥꯡꯗꯣ ꯀꯩꯝ ꯆꯥꯎ ꯌꯥꯗꯦ, ꯑꯝꯇ ꯊꯦꯝꯃ ꯄꯤꯖꯔꯝꯃꯨ꯫" ꯇꯣꯟꯗꯨ ꯂꯤꯟꯗꯥꯗ ꯇꯤꯡꯉꯛ ꯇꯤꯡꯉꯛ ꯌꯦꯡꯉꯝꯃꯒ ꯑꯉꯥꯡꯗꯨꯗ ꯑꯣꯟꯁꯤꯜꯂꯤ꯫ ꯃꯃꯥꯏ ꯃꯆꯥꯗꯨꯗ ꯁꯥꯏ ꯃꯔꯨ ꯈꯔ ꯇꯥꯔꯤꯕꯗꯣ ꯃꯈꯨꯠ ꯑꯅꯤ ꯆꯪꯗꯨꯅ ꯇꯞꯅ ꯇꯞꯅ ꯌꯦꯞꯈꯠꯄꯤꯗꯨꯅ ꯍꯥꯏ, "ꯀꯤꯒꯅꯨꯀꯣ ꯕꯦꯝꯃ, ꯅꯦꯅꯦꯁꯦ ꯌꯥꯝ ꯐꯕꯅꯤ, ꯅꯦꯅꯦꯅ ꯍꯥꯏꯕ ꯏꯜꯂꯨꯀꯣ꯫" ꯊꯣꯏꯕꯤ ꯈꯨꯝꯗꯦ꯫ ꯆꯤꯝꯕꯥꯜ ꯃꯆꯥ ꯑꯅꯤꯗꯣ ꯄꯦꯠꯊꯗꯨꯅ ꯌꯦꯡꯂꯛꯏ꯫ ꯂꯤꯟꯗꯥ ꯑꯃꯨꯛꯁꯨ ꯅꯨꯡꯉꯥꯏꯇꯦ꯫ ꯃꯥꯁꯨ ꯊꯣꯏꯕꯤꯕꯨ ꯌꯦꯡꯂꯒ ꯇꯞꯅ ꯐꯝꯊꯔꯛꯂꯒ ꯍꯥꯏꯔꯛꯏ, "ꯆꯦ ꯅꯨꯡꯁꯤꯒꯤ ꯑꯉꯥꯡꯅꯤ ꯍꯥꯏ꯫ ꯑꯀꯨꯞꯄ ꯋꯥꯗꯤ ꯐꯖꯅ ꯈꯪꯗꯦ꯫" ꯇꯣꯟ ꯉꯛꯅ ꯌꯦꯡꯂꯛꯏ꯫ "ꯀꯩꯅꯣ ꯂꯤꯟꯗꯥ, ꯅꯣꯏꯕꯨ ꯉꯥꯎꯔꯕꯣ? ꯀꯔꯤ ꯅꯨꯡꯉꯥꯏꯅꯗꯕ ꯂꯩꯕꯒꯤꯅꯣ ꯑꯉꯥꯡꯁꯤꯗ ꯇꯥꯏꯅꯔꯤꯁꯦ?" "ꯇꯥꯏꯅꯕ ꯅꯠꯇꯦ, ꯅꯪꯁꯨ ꯋꯥꯔꯤꯗꯣ ꯈꯪꯗꯅ ꯋꯥ ꯉꯥꯡꯒꯅꯨ꯫ ꯃꯅꯨꯡꯗ ꯋꯥꯔꯤ ꯂꯩꯕꯒꯤꯅꯤ꯫ ꯅꯪꯁꯨ ꯈꯔꯗꯤ ꯈꯪꯂꯝꯅꯤ ꯄꯄꯥ ꯅꯟꯗꯔꯥꯖꯇꯨ ꯀꯔꯝꯕ ꯃꯤꯑꯣꯏꯅꯣ ꯍꯥꯏꯕ꯫" ꯑꯗꯨꯕꯨ ꯇꯣꯟ ꯇꯞꯊꯗꯦ, ꯑꯣꯟꯁꯤꯟꯗꯨꯅ ꯍꯦꯟꯅ ꯆꯩꯔꯛꯏ꯫ "ꯑꯗꯨꯕꯨ ꯍꯥꯏꯕꯅꯤ, ꯅꯟꯗꯔꯥꯖꯀ ꯅꯨꯡꯉꯥꯏꯅꯗ꯭ꯔꯒ ꯑꯉꯥꯡ ꯃꯆꯥꯁꯤꯗ ꯇꯥꯏꯅꯕ ꯍꯧꯅꯕ꯭ꯔꯣ? ꯌꯦꯡꯉꯨ ꯂꯤꯟꯗꯥ, ꯅꯣꯏꯒꯤ ꯊꯕꯛ ꯑꯩ ꯈꯪꯗꯦ꯫ ꯃꯇꯧ ꯀꯔꯝꯅ ꯅꯣꯏꯅ ꯑꯁꯨꯛ ꯇꯝꯊꯤꯕ ꯃꯈꯜꯒꯤ ꯃꯤ ꯑꯣꯏꯈꯤꯕꯅꯣ ꯍꯥꯏꯕꯗꯣ ꯑꯩ ꯈꯪꯗꯦ꯫ ꯈꯪꯅꯤꯡꯕꯁꯨ ꯄꯣꯛꯇꯦ꯫ ꯑꯗꯨꯕꯨ ꯑꯉꯥꯡꯁꯤꯗ ꯁꯣꯛꯂꯗꯤ ꯑꯩ ꯅꯣꯏꯕꯨ ꯂꯦꯝꯅ ꯊꯥꯔꯣꯏ꯫ ꯆꯦ ꯅꯨꯡꯁꯤꯒꯤ ꯃꯆꯥꯅꯤ ꯍꯥꯏꯗꯨꯅ ꯍꯥꯏꯔꯛꯄ ꯑꯩꯒꯤ ꯋꯥꯍꯩ ꯅꯠꯇꯦ꯫ ꯑꯇꯣꯞꯄ ꯑꯉꯥꯡ ꯑꯃ ꯑꯣꯏꯔꯁꯨ ꯑꯩ ꯁꯣꯏꯗꯅ ꯋꯥꯍꯩꯁꯤꯃꯛ ꯍꯥꯏꯒꯅꯤ꯫" ꯂꯤꯟꯗꯥ ꯐꯨꯛ ꯍꯧꯒꯠꯂꯤ꯫ ꯇꯥꯅꯤꯡꯉꯛꯇ꯭ꯔꯗꯨꯅ ꯃꯥꯁꯨ ꯈꯣꯟꯖꯦꯜꯗꯨ ꯈꯖꯤꯛ ꯀꯟꯈꯠꯂꯤ꯫ "ꯑꯩꯒꯤ ꯃꯇꯦꯡ ꯄꯥꯡꯉꯒ ꯑꯉꯥꯡꯁꯤ ꯆꯥꯛ ꯄꯤꯖꯒꯦ ꯍꯥꯏꯕ꯭ꯔꯥ? ꯅꯠꯇ꯭ꯔꯒ ꯀꯥ ꯑꯁꯤꯗꯒꯤ ꯊꯣꯛꯈꯤꯒꯦ ꯍꯥꯏꯕ꯭ꯔꯥ? ꯑꯁꯨꯛ ꯀꯨꯏꯕꯁꯤ ꯅꯣꯡꯃꯇ ꯑꯩ ꯐꯣꯟ ꯇꯧꯔꯛꯑꯒ ꯁꯨꯝꯕ ꯃꯇꯦꯡ ꯅꯤꯔꯝꯃꯣꯏ꯫ ꯃꯇꯦꯡ ꯄꯥꯡꯒꯦ ꯍꯥꯏꯔꯒꯅ ꯂꯩꯌꯨ, ꯄꯥꯡꯉꯣꯏ ꯍꯥꯏꯔꯒꯅ ꯆꯠꯈ꯭ꯔꯣ꯫" ꯇꯣꯟꯗꯨ ꯁꯥꯎꯒꯠꯀꯦ ꯇꯧꯕꯅꯤ, ꯑꯗꯨꯕꯨ ꯇꯞꯊꯩ꯫ ꯑꯉꯥꯡꯗꯨꯗ ꯌꯦꯡꯂꯒ ꯉꯥꯏꯍꯥꯛ ꯇꯨꯃꯤꯟ ꯂꯩ꯫ ꯊꯣꯏꯕꯤꯕꯨ ꯊꯦꯝꯂꯒ ꯆꯥꯛ ꯄꯤꯖꯕꯗꯤ ꯃꯥꯅ ꯉꯝꯒꯅꯤ, ꯑꯗꯨꯕꯨ ꯇꯣꯟ ꯊꯣꯏꯕꯤꯗꯒꯤ ꯃꯤꯠꯌꯦꯡ ꯑꯗꯣ ꯍꯦꯛ ꯍꯣꯡꯗꯣꯛꯀꯦ ꯉꯝꯗꯦ꯫ ꯑꯇꯩ ꯀꯅꯥꯅ ꯆꯤꯝꯕꯥꯜ ꯊꯣꯛꯅ ꯍꯥꯏꯕ ꯉꯝꯗꯕ ꯋꯥꯍꯩ ꯑꯃ ꯇꯣꯟ ꯊꯣꯏꯕꯤꯗ ꯌꯦꯡꯅ ꯌꯦꯡꯅ ꯏꯇꯞ ꯇꯞꯅ ꯍꯥꯏꯔꯛꯏ꯫ "ꯑꯩꯒꯤ ꯋꯥꯈꯜꯅꯔ ꯂꯤꯟꯗꯥ, ꯊꯣꯏꯕꯤꯁꯦ ꯌꯥꯝꯕꯨꯡ ꯌꯥꯝ ꯃꯥꯜꯂꯤ꯫" ꯂꯤꯟꯗꯥ ꯁꯨꯒꯠꯂꯝꯕꯗꯨ ꯆꯞ ꯂꯦꯞꯄꯤ꯫ ꯈꯟꯗꯕꯗꯤ ꯅꯠꯇꯦ, ꯃꯥꯁꯨ ꯈꯜꯂꯝꯕꯅꯤ꯫ ꯇꯣꯟꯅ ꯃꯈꯥ ꯇꯥꯔꯛꯏ꯫ "ꯁꯅꯥꯁꯨ ꯃꯥꯜꯂꯤ꯫ ꯑꯗꯨꯕꯨ ꯐꯔꯦ, ꯇꯣꯛꯂꯁꯤ꯫ ꯃꯆꯦꯒꯤ ꯃꯆꯥꯅꯤ, ꯉꯛꯐꯝ ꯊꯣꯛꯇꯦ꯫ ꯑꯗꯨꯕꯨ ꯌꯥꯝꯕꯨꯡ ꯃꯥꯟꯕ ꯑꯃ ꯌꯥꯎꯔꯤꯁꯦ꯫" ꯂꯤꯟꯗꯥꯁꯨ ꯀꯔꯤꯅꯣꯃ ꯈꯨꯝꯒꯦ ꯍꯥꯏꯗꯨꯅ ꯆꯤꯝꯕꯥꯜ ꯀꯥꯡꯂꯛꯄꯅꯤ꯫ ꯑꯗꯨꯕꯨ ꯊꯣꯡꯗꯒꯤ ꯇꯨꯡꯗ ꯃꯥꯡꯗ ꯆꯪꯉꯛꯂꯤꯕ ꯅꯨꯄꯥ ꯑꯅꯤꯗꯨꯅ ꯊꯠꯈ꯭ꯔꯦ꯫ ꯏꯁꯧ ꯑꯔꯩꯈꯩ ꯂꯥꯡꯗꯨꯅ ꯆꯪꯉꯛꯄ ꯔꯣꯕꯔꯠ ꯆꯞ ꯂꯦꯞꯂꯒ ꯂꯤꯌꯣꯗ ꯁꯥꯎꯅ ꯑꯣꯟꯁꯤꯜꯂꯛꯏ꯫ "ꯑꯉꯥꯡ ꯐꯥꯔꯒ ꯔꯤꯄꯣꯔꯇꯔꯁꯨ ꯀꯧꯕꯤꯔꯦ ꯅꯣꯏꯁꯦ꯫" ꯂꯤꯌꯣꯁꯨ ꯇꯣꯟ ꯂꯩꯔꯝꯕꯗꯨꯗ ꯏꯉꯛ ꯉꯛꯂꯦ꯫ ꯂꯤꯟꯗꯥꯅ ꯀꯧꯔꯝꯒꯅꯤ ꯍꯥꯏꯕꯗꯤ ꯊꯥꯖꯗꯕꯅꯤ꯫ ꯅꯍꯥꯟ ꯃꯈꯩ ꯃꯥꯒꯤ ꯃꯥꯒꯤ ꯊꯣꯛꯄ ꯂꯩꯅꯕ ꯑꯗꯨꯗ꯫ ꯑꯗꯨꯕꯨ ꯃꯇꯧꯗꯨ ꯈꯪꯕꯅ ꯂꯤꯟꯗꯥꯅ ꯇꯞꯂꯞ ꯍꯥꯏꯔꯛꯏ꯫ "ꯅꯣꯏꯅ ꯑꯉꯥꯡꯁꯦ ꯑꯩꯉꯣꯟꯗ ꯅꯝꯁꯤꯜꯂꯝꯃꯤ꯫ ꯑꯩ ꯇꯧꯐꯝ ꯈꯪꯗꯗꯅ ꯇꯣꯟ ꯀꯧꯕꯅꯤ, ꯑꯉꯥꯡꯁꯦ ꯆꯥꯛ ꯏꯜꯍꯟꯒꯦꯅ꯫" ꯂꯤꯌꯣꯅ ꯈꯨꯝꯗ꯭ꯔꯤꯉꯩꯗ ꯔꯣꯕꯔꯠꯅ ꯄꯠꯊꯠꯂꯛꯏ꯫ "ꯑꯉꯥꯡ ꯑꯃ ꯐꯥꯔꯦ꯫ ꯐꯥꯔꯛꯄ ꯑꯉꯥꯡꯗꯨ ꯅꯤꯡꯉꯥꯏ ꯇꯧꯕꯒꯤ ꯔꯤꯄꯣꯔꯇꯔꯁꯤ ꯀꯧꯔꯒ ꯆꯥꯛ ꯏꯜꯍꯟꯗꯧꯔꯤꯕ꯫ ꯑꯗꯨꯒ ꯑꯉꯥꯡ ꯑꯃ ꯐꯥꯔꯨꯔꯦ, ꯀꯦꯁꯁꯤ ꯂꯣꯟꯅ ꯌꯥꯁꯤꯟꯅꯁꯦ ꯍꯥꯏꯗꯅ ꯃꯤꯅꯤꯁꯇꯔ ꯑꯩꯒꯤ ꯅꯥꯛꯇ ꯅꯈꯣꯡꯅ ꯊꯣꯡꯅ ꯂꯥꯛꯄ꯫ ꯅꯣꯏꯕꯨ ꯀꯔꯝꯕ ꯃꯈꯜꯒꯤ ꯀ꯭ꯔꯤꯃꯤꯅꯦꯜꯅꯣ? ꯐꯔꯦ, ꯂꯩꯕꯥꯛꯁꯤ ꯅꯣꯏ ꯄꯥꯏꯍꯧꯔꯣ, ꯑꯩ ꯉꯝꯃꯔꯣꯏ꯫" ꯋꯥꯍꯩꯗꯨ ꯍꯥꯏꯔꯝꯂꯒ ꯔꯣꯕꯔꯠ ꯄ꯭ꯔꯞ ꯄ꯭ꯔꯞ ꯊꯣꯛꯈ꯭ꯔꯦ꯫ ꯂꯤꯌꯣꯗꯨ ꯂꯤꯟꯗꯥꯗ ꯁꯨꯒꯠꯇꯨꯅ ꯌꯦꯡꯂꯛꯏ꯫ ꯇꯣꯟꯗꯤ ꯔꯣꯕꯔꯠ ꯆꯪꯉꯛꯄ ꯎꯕꯗ ꯁꯥꯎꯕ ꯍꯧꯈ꯭ꯔꯕꯅꯤ꯫ ꯉꯁꯤꯗꯤ ꯃꯥꯁꯨ ꯇꯞꯊꯗꯦ꯫ ꯐꯨꯛ ꯍꯧꯒꯠꯇꯨꯅ ꯅꯨꯄꯥꯗꯨ ꯄ꯭ꯔꯞ ꯄ꯭ꯔꯞ ꯇꯥꯟꯅꯔꯛꯏ꯫ ꯊꯣꯡꯖꯥꯎꯗꯨ ꯍꯦꯛ ꯌꯧꯕꯒ ꯇꯣꯟ ꯔꯣꯕꯔꯠꯀꯤ ꯈꯨꯗꯥꯡ ꯐꯥꯗꯨꯅ ꯂꯥꯛꯇꯅ ꯆꯤꯡꯏ꯫ "ꯉꯥꯏꯈꯣ ꯅꯪ, ꯀꯩꯗꯧꯕ ꯂꯥꯛꯏꯅꯣ ꯁꯤꯗ?" ꯔꯣꯕꯔꯠꯇꯨ ꯍꯦꯟꯅ ꯁꯥꯎꯖꯤꯟꯅꯔꯒ ꯆꯦꯟꯊꯣꯔꯛꯄꯅꯤ꯫ ꯑꯗꯨꯕꯨ ꯎꯄꯥꯏ ꯂꯩꯇꯦ꯫ ꯇꯣꯟ ꯑꯗꯨꯃꯛ ꯁꯥꯎꯅ ꯌꯦꯡꯗꯨꯅ ꯃꯈꯥ ꯇꯥꯏ꯫ "ꯁꯤꯒꯤꯔꯥ ꯅꯪꯅ ꯄꯣꯂꯤꯇꯤꯛꯁ ꯄꯥꯝꯃꯤꯁꯦ? ꯑꯁꯤꯒꯨꯝꯕ ꯑꯃꯣꯠꯄꯁꯤ ꯂꯣꯠꯁꯤꯟꯅꯕ꯭ꯔꯥ ꯅꯪꯅ ꯃꯤꯅꯤꯁꯇꯔ ꯑꯣꯏꯔꯤꯁꯦ?" ꯔꯣꯕꯔꯠꯁꯨ ꯁꯣꯔ ꯇꯞꯅ ꯍꯣꯟꯊꯩ꯫ "ꯅꯪꯅ ꯋꯥꯈꯜ ꯑꯃꯗ ꯈꯜꯂꯦ ꯇꯣꯟ, ꯑꯩꯅ ꯍꯥꯏꯔꯤꯁꯦ ꯍꯥꯟꯅ ꯇꯥꯎ꯫" ꯇꯣꯟꯗꯨ ꯁꯥꯎꯅ, "ꯇꯥꯅꯤꯡꯗꯦ꯫ ꯅꯪꯅ ꯉꯥꯡꯕ ꯋꯥꯕꯨ ꯋꯥ ꯑꯣꯏꯅ ꯂꯧꯔꯒ ꯑꯩꯅ ꯇꯥꯒꯗꯕ ꯅꯠꯇꯦ꯫ ꯀꯔꯤꯒꯤꯅꯣ ꯅꯣꯏꯅ ꯑꯁꯨꯛ ꯐꯠꯇ꯭ꯔꯤꯁꯦ? ꯀꯔꯤꯒꯤꯅꯣ ꯑꯁꯨꯛ ꯇꯨꯀꯠꯆꯕ ꯃꯤ ꯃꯈꯜ ꯑꯃ ꯑꯣꯏꯔꯤꯁꯦ? ꯁꯤꯕ ꯌꯥꯕ ꯀ꯭ꯔꯥꯏꯝꯅꯤ꯫ ꯄꯨꯟꯁꯤ ꯆꯨꯞꯄ ꯀꯩꯁꯨꯝꯁꯪꯗ ꯂꯦꯟꯕ ꯌꯥꯕ ꯀ꯭ꯔꯥꯏꯝꯅꯤ ꯍꯥꯏꯕꯁꯦ ꯅꯀꯣꯛꯁꯤꯡꯗꯨꯗ ꯈꯟꯗꯕ꯭ꯔꯣ?" ꯔꯣꯕꯔꯠ ꯈꯨꯝꯗ꯭ꯔꯦ, ꯇꯨꯃꯤꯟ ꯂꯦꯞꯇꯨꯅ ꯂꯩꯔꯦ꯫ ꯇꯣꯟ ꯑꯀꯣꯏꯕꯗꯨꯗ ꯍꯥꯏꯐꯦꯠ ꯌꯦꯡꯂꯒ ꯇꯞꯅ ꯃꯈꯥ ꯇꯥꯔꯛꯏ꯫ "ꯃꯈꯣꯏ ꯑꯩꯒꯤ ꯃꯔꯨꯞꯅꯤ, ꯑꯗꯨꯕꯨ ꯑꯩ ꯃꯈꯣꯏ ꯀꯅꯥꯅꯣ ꯈꯪꯗꯦ꯫ ꯃꯣꯏꯒꯤ ꯋꯥꯈꯜ, ꯃꯣꯏꯒꯤ ꯄꯥꯟꯗꯝ, ꯑꯩ ꯀꯔꯤꯅꯣ ꯈꯪꯗꯦ꯫ ꯑꯗꯨꯃꯛꯄꯨ ꯑꯁꯤꯒꯨꯝꯕ ꯂꯤꯆꯠꯁꯦ ꯑꯩ ꯃꯣꯏꯗꯒꯤ ꯑꯦꯛꯁꯄꯦꯛ ꯇꯧꯏ꯫ ꯑꯗꯨꯕꯨ ꯗꯥ ꯔꯣꯕꯔꯠ, ꯂꯩꯕꯥꯛꯁꯤꯒꯤ ꯃꯄꯤ ꯃꯄꯥ ꯑꯣꯏꯅ ꯂꯩꯒꯗꯕ, ꯑꯁꯣꯟꯕ ꯄ꯭ꯔꯖꯥꯕꯨ ꯀꯣꯟꯁꯤꯟꯕꯤꯒꯗꯕ ꯅꯉꯣꯟꯗꯒꯤꯗꯤ ꯑꯩ ꯃꯁꯤꯃꯛꯇꯤ ꯑꯦꯛꯁꯄꯦꯛ ꯇꯧꯔꯨꯗꯕꯅꯤ꯫" ꯋꯥꯍꯩꯗꯨ ꯍꯥꯏꯔꯝꯂꯒ ꯇꯣꯟ ꯃꯥꯅ ꯃꯥꯡ ꯊꯥꯗꯨꯅ ꯌꯥꯝꯅ ꯁꯥꯎꯅ ꯊꯣꯛꯈ꯭ꯔꯦ꯫ ꯔꯣꯕꯔꯠ ꯋꯥꯍꯩ ꯑꯃꯠꯇ ꯍꯥꯏꯕ ꯅꯪꯍꯧꯗ, ꯇꯥꯟꯅꯕꯁꯨ ꯉꯝꯗ ꯇꯨꯃꯤꯟ ꯂꯦꯞꯇꯨꯅ ꯂꯩꯍꯧꯔꯦ꯫ ꯇꯣꯟꯅ ꯊꯣꯡꯖꯤꯜ ꯋꯥꯡꯃ ꯂꯥꯟꯈꯤꯕꯒ ꯂꯤꯌꯣ ꯄ꯭ꯔꯕꯞ ꯆꯪꯁꯤꯟꯗꯨꯅ ꯂꯦꯞꯄꯤ꯫ "ꯆꯠꯈ꯭ꯔꯕꯣ? ꯐꯥꯔꯒ ꯊꯝꯃꯨ ꯌꯥꯗ꯭ꯔꯣ? ꯍꯌꯦꯡ ꯈꯕꯔꯗ ꯌꯥꯎꯔꯛꯇꯅꯀꯣ꯫" ꯔꯣꯕꯔꯠ ꯁꯨꯒꯠꯇꯨꯅ ꯌꯦꯡꯂꯛꯏ꯫ "ꯅꯣꯏꯒꯤ ꯃꯍꯥꯖꯣꯟꯗꯣ ꯀꯧꯊꯣꯔꯛꯑꯣ꯫ ꯃꯃꯥꯏꯗꯨꯗ ꯅꯝꯕꯔ 9ꯒꯤ ꯈꯣꯡꯎꯞꯁꯤꯅ ꯀꯜꯂꯝꯒꯦ꯫" ꯂꯤꯌꯣꯗꯨ ꯅꯣꯛꯂꯗꯨꯅ ꯔꯣꯕꯔꯠꯀꯤ ꯂꯦꯡꯖꯨꯝꯗ ꯄꯣꯞ ꯄꯣꯞ ꯊꯥꯔꯛꯏ꯫ "ꯃꯍꯥꯖꯣꯟ ꯂꯩꯇꯦ꯫ ꯑꯗꯨꯅꯕꯨ ꯃꯥꯒꯤ ꯃꯍꯨꯠ ꯑꯩ ꯅꯪꯕꯨ ꯊꯤꯔꯛꯏꯁꯤꯅꯤ꯫ ꯇꯞꯊꯕ ꯄꯥꯝꯗ꯭ꯔꯦ ꯊꯕꯛꯁꯦ꯫ ꯌꯥꯔꯒꯗꯤ ꯏꯝꯐꯥꯜ ꯋꯦꯁ SPꯗꯨ ꯅꯪ ꯑꯝꯇ ꯀꯟꯇꯦꯛ ꯇꯧ꯫ ꯑꯗꯨꯒ ꯑꯉꯥꯡꯁꯤ ꯃꯉꯣꯟꯗ ꯁꯤꯟꯅꯔꯁꯦꯅ ꯇꯧꯕꯅꯤ, ꯑꯩꯈꯣꯏ ꯏꯟꯚꯣꯜꯞ ꯇꯧꯗꯕꯤꯗ꯫" ꯔꯣꯕꯔꯠ ꯑꯁꯥꯎꯕ ꯄꯨꯝꯅꯃꯛ ꯄꯨꯈꯠꯇꯨꯅ ꯂꯋꯥꯏ ꯂꯦꯝꯐꯨꯗ ꯊꯝꯂꯒ ꯌꯦꯡꯕ ꯃꯤꯠꯌꯦꯡ ꯑꯃ ꯌꯦꯡꯂꯛꯏ꯫ ꯂꯤꯌꯣꯁꯨ ꯚꯥꯞ ꯇꯥꯕꯅ ꯏꯇꯞ ꯇꯞꯅ ꯍꯥꯏꯔꯛꯏ, "ꯅꯪ ꯌꯥꯝ ꯁꯥꯎꯅꯤꯡꯂꯝꯒꯅꯤ ꯈꯪꯉꯤ꯫ ꯑꯗꯨꯕꯨ ꯔꯣꯕꯔꯠ, ꯑꯩꯈꯣꯏꯅ ꯇꯧꯔꯤꯁꯤ ꯅꯣꯏꯒꯤꯁꯨ ꯀꯥꯟꯅꯕꯅꯤ꯫ ꯅꯟꯗꯔꯥꯖ ꯍꯣꯏ ꯀꯥꯡꯕꯨꯁꯤ ꯒꯚꯔꯟꯃꯦꯟꯠꯀꯤ ꯃꯈꯨꯠꯇ ꯁꯤꯟꯅꯕꯗ ꯅꯣꯏꯒꯤꯁꯨ ꯑꯆꯧꯕ ꯃꯥꯏ ꯄꯥꯛꯄ ꯑꯃꯅꯤ꯫ ꯑꯗꯨꯒ ꯃꯇꯝꯁꯨ ꯂꯩꯇ꯭ꯔꯕꯅꯤ ꯍꯧꯖꯤꯛꯁꯦ꯫ ꯑꯩꯈꯣꯏꯒꯤ ꯄ꯭ꯂꯥꯟ ꯆꯦꯟꯖ ꯇꯧꯔꯦ꯫ ꯑꯗꯨꯅ ꯑꯉꯥꯡꯁꯦ ꯑꯩꯈꯣꯏꯒꯤ ꯃꯅꯥꯛꯇ ꯊꯝꯕ, ꯀꯨꯏꯅ ꯊꯝꯕꯁꯦ ꯌꯥꯔꯣꯏ, ꯏꯔꯥꯡ ꯍꯧꯔꯛꯀꯅꯤ꯫" ꯔꯣꯕꯔꯠꯇꯨ ꯁꯥꯎꯅ ꯈꯨꯝꯂꯛꯏ, "ꯑꯗꯨ ꯅꯀꯣꯛꯁꯤꯡꯗꯨ ꯈꯟꯕ ꯀꯩꯗꯧꯒꯦ? ꯆꯥꯏꯜ ꯀꯦꯁꯁꯤ ꯀꯌꯥꯃꯨꯛ ꯁꯥꯊꯤ ꯍꯥꯏꯕ ꯂꯐꯨ ꯊꯔꯣ ꯃꯥꯟꯕ ꯅꯀꯣꯛꯁꯤꯡꯗꯨꯅ ꯈꯟꯗꯕ꯭ꯔꯥ? ꯈꯟꯕꯗꯨꯅꯅꯤ ꯑꯩꯈꯣꯏꯅ ꯅꯪ ꯏꯟꯚꯣꯜꯚ ꯇꯧꯔꯤꯁꯦ꯫ ꯌꯥꯔꯒꯗꯤ SPꯗꯨ ꯀꯧ꯫ ꯍꯥꯏꯕꯗꯤ ꯑꯩꯈꯣꯏ ꯍꯥꯏꯅꯒꯦ, ꯅꯪ ꯏꯟꯚꯣꯜꯚ ꯇꯧꯕꯁꯤꯗꯤ ꯃꯆꯤꯟꯗꯣ ꯇꯨꯃꯤꯟ ꯂꯩꯅꯕꯅꯤ꯫ ꯑꯉꯥꯡꯁꯤ ꯃꯉꯣꯟꯗ ꯁꯤꯟꯅꯈ꯭ꯔꯒ ꯐꯦꯃꯤꯂꯤꯗ ꯃꯔꯥꯜ ꯂꯩꯕ ꯑꯊꯨꯕꯗ ꯄꯨꯊꯣꯛꯀꯦ ꯍꯥꯏꯕꯗꯣ ꯍꯥꯏꯍꯜꯂꯒ ꯂꯣꯏꯔꯦ꯫ ꯔꯣꯕꯔꯠ ꯃꯁꯥꯗꯨ ꯄꯨꯔꯥ ꯂꯩꯁꯤꯜꯂꯛꯂꯒ ꯌꯥꯝ ꯒ꯭ꯌꯥꯟ ꯇꯥꯅ ꯍꯥꯏꯔꯛꯏ, "ꯃꯤꯅꯤꯁꯇꯔ ꯁꯤꯅꯣꯏ ꯍꯦꯛ ꯑꯣꯏꯔꯣꯅꯦ, ꯅꯪꯅ PA ꯑꯣꯏꯔꯣ꯫ ꯅꯪꯒꯤ ꯃꯍꯥꯖꯣꯟ ꯑꯃ ꯂꯩꯕꯗꯨꯅ ꯁꯔꯀꯥꯔꯁꯤ ꯄꯥꯏꯍꯜꯂꯣ꯫ ꯀꯥꯟꯅꯔꯔꯣꯏ ꯂꯤꯌꯣ꯫ ꯅꯣꯏ ꯑꯣꯏꯅ ꯐꯝꯃꯣ ꯑꯩꯒꯤ ꯆꯧꯀ꯭ꯔꯤꯁꯦ꯫ ꯅꯨꯡꯉꯥꯏꯔꯦꯗꯅ ꯑꯗꯨꯗꯤ, ꯋꯥꯁꯛ ꯂꯧꯕ ꯅꯣꯡꯉꯥꯟꯕꯒ PR ꯂꯥꯛꯅꯕ꯫" ꯋꯥꯍꯩꯗꯨ ꯍꯥꯏꯅ ꯍꯥꯏꯅ ꯔꯣꯕꯔꯠ ꯈꯣꯡꯂꯩ ꯊꯨꯅ ꯊꯣꯛꯈ꯭ꯔꯦ꯫ ꯑꯗꯨꯕꯨ ꯁꯥꯎꯖꯕꯒꯤ ꯋꯥꯅꯤ, ꯌꯥꯗꯕꯗꯤ ꯉꯝꯗꯕꯅ ꯉꯁꯤꯁꯨ ꯃꯍꯧꯁꯥꯒꯨꯝ ꯃꯥꯒꯤ PAꯗꯨꯗ ꯀꯣꯜ ꯇꯧꯗꯨꯅ ꯏꯝꯐꯥꯜ ꯋꯦꯁ SPꯕꯨ ꯂꯥꯏꯟ ꯂꯧ ꯍꯥꯏꯗꯨꯅ ꯂꯥꯎꯔꯤ꯫ ꯑꯍꯤꯡ ꯆꯨꯞꯄ ꯐ꯭ꯂꯣꯔ ꯑꯗꯨꯗ ꯇꯥꯁꯤꯜꯂꯒ ꯇꯨꯝꯂꯨꯕꯒꯤ ꯍꯛꯆꯥꯡ ꯑꯗꯣ ꯏꯇꯦꯛ ꯇꯦꯛꯏ꯫ ꯆꯤꯝꯕꯥꯜꯗꯗꯤ ꯀꯔꯤꯒꯨꯝꯕꯤ ꯑꯃꯠꯇ ꯊꯦꯡꯗ꯭ꯔꯤ, ꯇꯨꯝꯕꯁꯨ ꯃꯄꯨꯡ ꯐꯥꯗꯦ꯫ ꯑꯗꯨꯕꯨ ꯆꯣꯛꯊꯔꯕ ꯍꯛꯆꯥꯡ ꯑꯗꯨꯕꯨꯗꯤ ꯃꯊꯧ ꯆꯤꯜꯂꯕ ꯋꯥꯈꯜꯅ ꯗꯟꯗꯤ ꯑꯣꯏꯍꯟꯗꯨꯅ ꯑꯣꯐꯤꯁ ꯇꯝꯅ ꯂꯥꯛꯏ꯫ ꯂꯥꯛꯂꯤꯕꯗꯨ ꯗ꯭ꯌꯨꯇꯤꯅꯤ꯫ ꯉꯔꯥꯡꯗ ꯑꯣꯏꯈꯤꯕ ꯃꯇꯧꯁꯤꯡꯗꯨꯗ ꯁꯅꯥ ꯏꯕꯦꯝꯃꯅ ꯃꯥꯒꯤ ꯑꯣꯐꯤꯁ ꯇꯝꯅ ꯆꯨꯝꯗ꯭ꯔꯤꯡ ꯆꯪꯈꯤꯕꯗꯨ ꯎꯕꯗ ꯃꯌꯥꯝꯗꯨ ꯏꯉꯛ ꯉꯛꯅꯕꯅꯤ꯫ ꯑꯗꯨꯕꯨ ꯅꯨꯄꯤꯗꯨ ꯍꯣꯏ ꯃꯥꯏ ꯍꯥꯏꯗ ꯆꯨꯝꯗ꯭ꯔꯤꯡ ꯆꯪꯗꯨꯅ ꯑꯣꯐꯤꯁ ꯐꯠ ꯐꯝꯂꯒ ꯐꯥꯏꯜ ꯈꯔ ꯀꯣꯏꯊꯤ ꯊꯤꯔꯛꯏ꯫ ꯐꯥꯏꯜ ꯍꯥꯞꯄ ꯀꯕꯣꯔꯗꯇꯨ ꯁꯕꯥꯛ ꯐꯥꯛꯇꯨꯅ ꯍꯥꯝꯗꯣꯛꯂꯒ ꯀꯔꯤꯒꯨꯝꯕ ꯑꯃ ꯀꯣꯏꯊꯤ ꯊꯤꯔꯝꯃꯤ꯫ ꯐꯪꯃꯜꯂꯛꯇ꯭ꯔꯕꯗ ꯅꯥꯎꯕꯕꯨ ꯂꯥꯛꯇꯨꯅ ꯀꯧꯏ꯫ ꯑꯃꯗꯨꯁꯨ ꯄ꯭ꯔꯞ ꯄ꯭ꯔꯞ ꯆꯪꯁꯤꯜꯂꯛꯂꯒ ꯂꯦꯞꯂꯦ꯫ "ꯍꯥꯏꯕꯤꯌꯨ ꯃꯦꯗꯥꯝ꯫" ꯂꯥꯏꯖꯥ ꯀꯕꯣꯔꯗ ꯑꯗꯨꯗ ꯌꯦꯡꯗꯨꯅ ꯍꯥꯏꯔꯛꯏ, "ꯄꯥꯏꯈꯣꯝꯕꯒꯤ ꯐꯥꯏꯜꯗꯨ ꯀꯗꯥꯏ ꯆꯠꯈ꯭ꯔꯦ?" "ꯏꯟꯚꯦꯁꯇꯤꯒꯦꯁꯟ ꯔꯦꯀꯣꯔꯗꯁꯤꯡꯗꯨꯒ ꯂꯣꯏꯅꯅ ꯄꯨꯂꯤꯁ ꯗꯤꯄꯥꯔꯠꯃꯦꯟꯗ ꯊꯝꯈ꯭ꯔꯕꯅꯤ꯫ ꯀꯣꯔꯠꯇꯁꯨ ꯄꯨꯊꯣꯛꯀꯗꯕ ꯂꯩꯕꯅꯤꯅ꯫" ꯁꯅꯥꯏꯕꯦꯝꯃ ꯃꯥꯒꯤ ꯆꯧꯀ꯭ꯔꯤꯒꯤ ꯅꯝꯌꯥꯡꯗꯨꯗ ꯃꯈꯨꯠ ꯑꯗꯨꯅ ꯄꯥꯏꯕꯣꯏ ꯅꯝꯕꯣꯏ ꯇꯧꯔꯒ ꯅꯥꯎꯕꯗ ꯏꯔꯦꯟꯖꯅ ꯑꯣꯟꯁꯤꯜꯂꯛꯏ꯫ "ꯑꯣꯔꯤꯖꯤꯅꯦꯜꯗꯨꯅ ꯃꯈꯣꯏꯗ ꯂꯩꯈ꯭ꯔꯁꯨ, ꯏꯟꯚꯦꯁꯇꯤꯒꯦꯁꯟ ꯔꯦꯀꯣꯔꯗꯁꯤꯡꯗꯨꯒꯤ ꯀꯣꯄꯤ ꯑꯃ ꯑꯩꯈꯣꯏꯗ ꯊꯝꯍꯧꯕ ꯀꯩꯗꯧꯏ?" ꯅꯥꯎꯕꯅ ꯐꯂꯛ ꯌꯦꯡꯗꯨꯅ ꯈꯨꯝꯃꯛꯏ, "ꯑꯗꯨ SP ꯁꯥꯔꯅ ꯀꯣꯄꯤ ꯂꯩꯔꯁꯨ ꯄꯤꯔꯛꯎ ꯍꯥꯏꯗꯨꯅ ꯄꯤꯈꯤꯕꯅꯤ ꯃꯦꯗꯥꯝ꯫" ꯂꯥꯏꯖꯥ ꯉꯥꯏꯍꯥꯛ ꯇꯨꯃꯤꯟ ꯂꯩ, ꯃꯥꯁꯨ ꯃꯈꯥ ꯇꯥꯔꯝꯗꯅ ꯍꯥꯏꯔꯛꯏ, "ꯌꯥꯔꯦ, ꯊꯣꯛꯈ꯭ꯔꯣ, ꯀꯅꯥꯝꯇ ꯆꯪꯍꯜꯂꯛꯀꯅꯨ꯫" ꯅꯥꯎꯕꯗꯨ ꯋꯥ ꯑꯃꯗꯤ ꯍꯥꯏꯅꯤꯡꯕꯅꯤ, ꯋꯥꯍꯪ ꯀꯌꯥ ꯀꯌꯥ ꯍꯪꯅꯤꯡꯕꯅꯤ, ꯑꯗꯨꯕꯨ ꯀꯤꯔꯨꯞ ꯀꯤꯔꯨꯞ ꯌꯦꯡꯂꯝꯂꯒ ꯊꯣꯛꯈ꯭ꯔꯦ꯫ ꯂꯥꯏꯖꯥ ꯃꯁꯥꯗꯨ ꯀꯕꯣꯔꯗ ꯑꯗꯨꯗ ꯁꯠ ꯑꯃꯨꯛ ꯑꯣꯟꯁꯤꯟꯗꯨꯅ ꯌꯦꯡꯂꯛꯏ꯫ ꯈꯪꯗꯦ ꯃꯥꯅ ꯇꯧꯔꯤꯕꯗꯣ꯫ ꯃꯐꯝꯁꯤꯗ ꯀꯔꯝꯅ ꯌꯧꯔꯛꯈꯤꯕꯅꯣ ꯍꯥꯏꯕ ꯃꯁꯥ ꯐꯥꯎꯕ ꯈꯪꯗꯦ꯫ ꯃꯥꯒꯤꯗꯨ ꯀꯔꯤꯁꯨ ꯅꯠꯇꯦ꯫ ꯃꯍꯧꯁꯥꯒꯤ ꯑꯣꯏꯕ ꯌꯨꯝꯗ ꯃꯆꯥ ꯂꯩꯍꯧꯔꯒ ꯃꯥꯅ ꯊꯕꯛ ꯂꯥꯛꯄꯒꯨꯝ ꯂꯥꯛꯂꯤꯕꯅꯤ꯫ ꯑꯗꯨꯕꯨ ꯐꯅ ꯀꯟꯅ ꯍꯣꯠꯅꯗꯨꯅꯁꯨ ꯃꯊꯧ ꯐꯔꯤꯕ ꯋꯥꯈꯜꯅ ꯈꯪꯏ ꯃꯥ ꯉꯥꯎꯔꯦ ꯍꯥꯏꯕ꯫ ꯀꯕꯣꯔꯗ ꯑꯗꯨꯗ ꯉꯥꯏꯍꯥꯛ ꯌꯦꯡꯂꯝꯂꯒ ꯈꯨꯔꯨꯞ ꯈꯨꯗꯛ ꯀꯨꯟꯗꯨꯅ ꯆꯥꯏꯈꯥꯏꯔꯤꯕ ꯐꯥꯏꯜꯁꯤꯡꯗꯨ ꯇꯥꯁꯤꯜꯂꯤ꯫ ꯑꯗꯨꯕꯨ ꯇꯥꯟꯖꯥ ꯍꯦꯛ ꯆꯥꯅ ꯃꯣꯅꯥꯒꯤ ꯀꯣꯜ ꯂꯥꯛꯏ꯫ ꯃꯥꯁꯨ ꯄꯟꯊꯗꯦ, ꯏꯇꯞ ꯇꯞꯅ ꯄꯥꯏꯈꯠꯂꯤ꯫ "ꯀꯩꯗꯧꯔꯦ ꯃꯣꯅꯥ? ꯀꯔꯤ ꯂꯩꯔꯦ?" ꯁꯣꯝꯗꯅ ꯃꯣꯅꯥ ꯌꯦꯡꯂꯤꯕ ꯆꯦ ꯑꯗꯨꯗꯒꯤ ꯃꯤꯠꯐꯝ ꯆꯣꯏꯊꯣꯛꯇꯅ ꯍꯥꯏꯔꯛꯏ, "ꯁꯅꯥ, ꯃꯁꯤ ꯑꯩꯒꯤ ꯏꯊꯧꯃꯛꯇꯤ ꯑꯣꯏꯗ꯭ꯔꯦ꯫ ꯑꯗꯨꯗ ꯑꯩꯉꯣꯟꯗ ꯌꯥꯝ ꯗꯤꯁꯇꯔꯕꯤꯡ ꯑꯣꯏꯕ ꯋꯥ ꯑꯣꯏꯕꯒꯤ ꯑꯩ ꯀꯣꯜ ꯇꯧꯔꯛꯄꯅꯤ꯫" ꯅꯨꯄꯤꯗꯨ ꯈꯨꯝꯗꯦ꯫ ꯁꯣꯔꯗꯨ ꯇꯞꯅ ꯍꯣꯟꯊꯩ, ꯃꯣꯅꯥꯒꯤ ꯋꯥ ꯇꯥꯒꯗꯕꯒꯤ꯫ ꯍꯥꯏꯅ ꯍꯥꯏꯅ ꯃꯣꯅꯥ ꯐꯣꯟꯗꯒꯤ ꯇꯞꯅ ꯃꯈꯥ ꯇꯥꯔꯛꯏ, "ꯆꯨꯔꯨꯞꯁꯤ ꯀ꯭ꯔꯥꯏꯝ ꯁꯤꯟꯗꯒꯤ ꯐꯪꯕꯅꯤ, ꯍꯥꯏꯕꯗꯤ 100% ꯄꯣꯖꯤꯇꯤꯚ ꯑꯣꯏꯔꯦ꯫ ꯑꯗꯨꯒ ꯔꯨꯝꯗꯨꯗꯤ ꯄꯨꯔꯅꯤꯃꯥꯒ ꯃꯥꯒꯤ ꯕꯣꯏꯐ꯭ꯔꯦꯟ ꯅꯠꯇꯕ ꯑꯇꯣꯞꯄ ꯒꯦꯁꯅ ꯆꯪꯕ ꯔꯨꯝ ꯅꯠꯇꯦ꯫ ꯑꯗꯨꯒ ꯀ꯭ꯔꯥꯏꯝ ꯁꯤꯟꯗꯒꯤ ꯐꯪꯕ ꯆꯨꯔꯨꯞ ꯑꯣꯏꯔꯁꯨ ꯉꯁꯤ ꯉꯔꯥꯡ ꯊꯛꯄꯒꯤ ꯆꯨꯔꯨꯞ ꯅꯠꯇꯦ꯫ ꯆꯥꯎꯔꯥꯛꯅ ꯄꯥꯕꯗ ꯊꯥ ꯑꯃꯨꯛꯀꯤ ꯃꯃꯥꯡꯗ ꯊꯛꯂꯝꯕ ꯆꯨꯔꯨꯞꯅꯤ꯫" ꯁꯅꯥꯏꯕꯦꯝꯃ ꯃꯃꯤꯠꯇꯣ ꯉꯥꯏꯍꯥꯛ ꯎꯏꯁꯤꯜꯂꯤ꯫ ꯃꯥ ꯀꯔꯤ ꯅꯪ ꯉꯥꯡꯒꯅꯤ ꯍꯥꯏꯕ ꯐꯥꯎ ꯈꯪꯗ ꯚꯥꯞ ꯃꯦꯟ ꯇꯥꯗ ꯍꯥꯏꯔꯛꯏ, "ꯃꯣꯅꯥ, ꯆꯨꯔꯨꯞꯇꯨ ꯄꯥꯏꯈꯣꯝꯕꯒꯤ ꯅꯠꯇ꯭ꯔꯁꯨ ꯄꯨꯔꯅꯤꯃꯥꯒꯤ ꯕꯣꯏꯐ꯭ꯔꯦꯟꯒꯤ ꯑꯣꯏꯔꯝꯕꯒꯤ ꯑꯣꯏꯊꯣꯛꯄꯁꯨ ꯂꯩꯔꯤ꯫" ꯃꯣꯅꯥ ꯃꯀꯣꯛꯇꯨ ꯅꯥꯛ ꯌꯦꯠ ꯇꯞꯅ ꯍꯥꯏ, "ꯅꯠꯇꯦ ꯁꯅꯥ, ꯄꯨꯔꯅꯤꯃꯥꯒꯤ ꯕꯣꯏꯐ꯭ꯔꯦꯟ ꯐꯨꯜ ꯕꯣꯗꯤ ꯆꯦꯛꯑꯞ ꯇꯧꯕꯒꯤ ꯇꯦꯁ ꯔꯤꯖꯜꯇ ꯈꯪꯉꯤ, ꯃꯥ ꯅꯣꯟ ꯁ꯭ꯃꯣꯀꯔꯅꯤ꯫ ꯑꯗꯨꯒ ꯆꯨꯔꯨꯞꯁꯤ ꯃꯤꯟꯠ ꯐ꯭ꯂꯦꯕꯔ ꯑꯣꯏꯕ ꯆꯨꯔꯨꯞꯅꯤ, ꯌꯥꯝ ꯁ꯭ꯇ꯭ꯔꯣꯡ ꯑꯣꯏꯕ꯫ ꯑꯗꯨꯕꯨ ꯁꯅꯥ, ꯄꯥꯏꯈꯣꯝꯕ is allergic to mint. ꯑꯩ ꯃꯥꯕꯨ ꯀꯨꯞꯅ ꯈꯪꯉꯤ꯫" ꯍꯧꯖꯤꯛꯇꯗ ꯂꯥꯏꯖꯥ ꯐꯝꯂꯝꯕꯗꯒꯤ ꯍꯧꯒꯠꯂꯛꯂꯦ꯫ ꯄꯥꯏꯈꯣꯝꯕꯒꯤ ꯁ꯭ꯇꯦꯠꯃꯦꯟꯠ ꯄꯤꯗ꯭ꯔꯤ, ꯑꯗꯨꯕꯨ ꯁꯔꯦꯟꯗꯔ ꯇꯧꯔꯛꯇꯨꯅ ꯄꯨꯂꯤꯁꯇ ꯁꯤꯟꯅꯈ꯭ꯔꯕꯅꯤ꯫ ꯑꯗꯨꯕꯨ ꯍꯧꯖꯤꯛ ꯑꯃꯨꯛ ꯏꯚꯤꯗꯦꯟꯁ ꯂꯩꯇꯕ ꯋꯥꯈꯜꯅ ꯁꯥꯒꯠꯄ ꯋꯥꯔꯤ ꯑꯃꯗ ꯀꯔꯝꯅ ꯅꯧꯅ ꯑꯦꯛꯁꯀ꯭ꯌꯨꯁ ꯇꯧꯔꯨꯅꯤ ꯈꯟꯕꯗ ꯅꯨꯄꯤꯗꯨ ꯉꯥꯎꯔꯦ꯫ ꯇꯧꯐꯝ ꯈꯪꯂꯛꯇ꯭ꯔꯗꯨꯅ ꯃꯣꯅꯥꯗꯨ ꯊꯝꯂꯛꯀꯦ ꯐꯥꯎ ꯍꯥꯏꯔꯝꯗꯅ ꯐꯣꯟꯗꯨ ꯇꯦꯕꯜꯗ ꯃꯈꯣꯜ ꯊꯣꯛꯅ ꯊꯝꯃꯝꯃꯒ ꯀꯥꯆꯤꯟ ꯑꯃꯗ ꯆꯪꯁꯤꯜꯂꯤ꯫ ꯋꯥ ꯂꯥꯟ ꯉꯥꯡꯗ ꯇꯥꯁꯤꯜꯂꯒ ꯐꯝꯈ꯭ꯔꯦ꯫ ꯇꯥꯟꯖꯥꯗꯨꯗ ꯅꯥꯎꯕꯁꯨ ꯃꯈꯨꯠꯇ ꯆꯥꯅ ꯊꯛꯅꯕ ꯈꯔ ꯄꯨꯗꯨꯅ ꯆꯪꯂꯛꯄꯅꯤ꯫ ꯑꯃꯝꯕ ꯀꯥꯆꯤꯟ ꯑꯗꯨꯗ ꯁꯅꯥꯏꯕꯦꯝꯃꯅ ꯇꯥꯁꯤꯜꯂꯒ ꯇꯨꯃꯤꯟꯅ ꯐꯝꯂꯤꯕꯗꯣ, ꯃꯗꯨ ꯎꯕꯗ ꯇꯍꯥ ꯇꯍꯥ ꯆꯦꯟꯁꯤꯜꯂꯛꯇꯨꯅ ꯄꯥꯈꯠꯅ ꯍꯪꯉꯤ, "ꯀꯩꯗꯧꯔꯒꯦ ꯃꯦꯗꯥꯝ? ꯏꯁꯥ ꯉꯝꯗꯕ꯭ꯔꯣ? ꯌꯨꯝꯒꯤ ꯃꯤ ꯀꯧꯔꯥ?" ꯂꯥꯏꯖ ꯃꯀꯣꯛꯇꯣ ꯅꯥꯛ ꯌꯦꯠ ꯇꯞꯅ ꯍꯥꯏ꯫ ꯃꯤꯠꯇꯒꯤ ꯄꯤ ꯁꯤꯟꯊꯗꯦ, ꯑꯗꯨꯕꯨ ꯈꯣꯟꯖꯦꯜꯗꯨꯗꯤ ꯌꯥꯝꯅ ꯋꯥꯅ ꯍꯥꯏꯔꯛꯏ꯫ "ꯅꯥꯎꯕ, ꯑꯩ ꯊꯕꯛ ꯇꯣꯛꯅꯤꯡꯂꯦ꯫ ꯑꯩꯅ ꯇꯧꯔꯤꯁꯤ ꯀꯩꯅꯣ ꯍꯥꯏꯕ ꯑꯩ ꯀꯩꯝꯇ ꯈꯪꯗ꯭ꯔꯦ꯫ ꯑꯩꯕꯨ ꯏꯟꯚꯦꯁꯇꯤꯒꯦꯁꯟ ꯁ꯭ꯀꯤꯜ ꯋꯥꯡꯉꯤ ꯍꯥꯏꯗꯨꯅ CIDꯗ ꯄ꯭ꯔꯃꯣꯁꯟ ꯄꯤꯕꯅꯤ꯫ ꯑꯗꯨꯒ ꯍꯧꯖꯤꯛꯅ ꯑꯩꯅ ꯇꯧꯔꯤꯁꯦ ꯀꯩꯅꯣ ꯍꯥꯏꯕ ꯑꯩ ꯈꯪꯗ꯭ꯔꯦ꯫ ꯑꯆꯨꯝꯕꯅ ꯃꯤꯠꯃꯥꯡꯗ ꯆꯦꯟꯗꯨꯅ ꯂꯩꯕꯁꯦ ꯎꯅ ꯎꯅ ꯑꯩ ꯇꯥꯟꯅꯕ ꯐꯪꯗꯦ꯫ ꯑꯩꯁꯦ ꯉꯥꯎꯔꯦ꯫ ꯑꯩꯒꯤ ꯋꯥꯈꯜꯁꯦ ꯃꯊꯧꯁꯨ ꯇꯧꯈꯤꯗ꯭ꯔꯦ꯫ ꯂꯨꯔ ꯂꯨꯔꯕ ꯀꯦꯁ ꯀꯌꯥ ꯄꯥꯏꯈꯤꯕ ꯑꯩꯅ ꯉꯁꯤꯗꯤ ꯈ꯭ꯋꯥꯏꯗꯒꯤ ꯋꯥꯈꯜ ꯌꯥꯎꯗꯕ ꯃꯤ ꯑꯃ ꯑꯣꯏꯔꯦ꯫ ꯏꯊꯥꯗꯒꯤ ꯏꯆꯥꯕꯨ ꯁꯦꯠꯇꯨꯅ ꯄꯨꯈ꯭ꯔ ꯐꯥꯎꯕ ꯑꯩ ꯀꯣꯛꯁꯦ ꯁꯤꯖꯤꯟꯅꯐꯝ ꯈꯪꯗ꯭ꯔꯦ ꯅꯥꯎꯕ꯫ ꯑꯩ ꯀꯩꯗꯧꯒꯗꯕꯅꯣ ꯈꯪꯗ꯭ꯔꯦ꯫" ꯁꯤ ꯍꯥꯏꯗꯨꯅ ꯈꯣꯟꯖꯦꯜ ꯄꯤꯛꯅ ꯍꯤꯛ ꯍꯤꯛ ꯀꯞꯊꯣꯔꯛꯂꯦ꯫ ꯅꯥꯎꯕꯁꯨ ꯅꯨꯡꯉꯥꯏꯇꯅ ꯌꯦꯡꯉꯤ꯫ ꯊꯤꯕ ꯌꯥꯕ ꯊꯤꯔꯦ꯫ ꯉꯁꯤꯁꯨ ꯊꯤꯕ ꯌꯥꯕ ꯊꯤꯔꯤꯕꯅꯤ꯫ ꯇꯨꯃꯤꯟꯅ ꯐꯝꯗꯨꯅ ꯂꯩꯕꯗꯤ ꯅꯠꯇꯦ꯫ ꯑꯗꯨꯕꯨ ꯃꯃꯥ ꯑꯉꯥꯎꯕꯤꯁꯤꯗꯤ ꯇꯧꯐꯝ ꯈꯪꯂꯛꯇꯕꯅ ꯃꯐꯝꯁꯤ ꯌꯧꯔꯛꯄꯅꯤ ꯍꯥꯏꯕ ꯅꯥꯎꯕꯅ ꯈꯪꯉꯤ꯫ ꯃꯥꯁꯨ ꯇꯞꯅ ꯐꯝꯊꯔꯛꯂꯒ ꯀꯞꯂꯤꯕ ꯂꯥꯏꯖꯒꯤ ꯅꯥꯛꯇ ꯐꯝꯃꯤ꯫ ꯃꯁꯥꯗ ꯄꯥꯏꯗꯨꯅ ꯊꯦꯝꯕꯗꯤ ꯍꯪꯒꯣꯏꯖꯕꯅ ꯇꯨꯃꯤꯟꯅꯇ ꯐꯝꯃꯤ꯫ ꯃꯆꯦ ꯁꯛꯄꯤ ꯑꯗꯨꯅ ꯀꯞꯂꯤꯕꯗꯣ ꯅꯨꯡꯉꯥꯏꯇꯅ ꯌꯦꯡꯂꯒ, ꯍꯧꯈꯤ ꯑꯃꯨꯛꯁꯨ ꯅꯨꯡꯊꯤꯜ ꯑꯃ, ꯂꯣꯏꯈꯤꯗꯧꯔꯦ ꯌꯥꯆꯪꯂꯛꯄ ꯃꯥꯁꯨ꯫ ꯏꯉꯥ ꯏꯉꯦꯟꯒꯤ ꯅꯣꯡꯈꯣꯡꯅꯤ, ꯇꯝꯕ ꯉꯝꯗꯕ ꯅꯣꯡꯖꯨꯅꯤ꯫ ꯉꯔꯥꯡꯗꯒꯤ ꯃꯩꯔꯥꯕ ꯊꯣꯏꯕꯤꯒꯤ ꯃꯅꯥꯛꯇ ꯆꯪꯗꯦ꯫ ꯃꯥ ꯆꯪꯕ ꯉꯝꯗꯦ꯫ ꯑꯉꯥꯡ ꯑꯗꯨꯒꯤ ꯅꯤꯡꯉꯥꯏꯗ ꯃꯥꯒꯤ ꯊꯃꯣꯏ ꯑꯣꯟꯈꯤꯗꯨꯅ ꯃꯈꯣꯏꯒꯤ ꯄ꯭ꯂꯥꯟ ꯀꯥꯏꯒꯅꯤ ꯈꯪꯕꯅ ꯃꯥ ꯊꯣꯏꯕꯤꯒꯤ ꯃꯅꯥꯛ ꯌꯧꯕ ꯉꯝꯗꯕꯅꯤ꯫ ꯑꯗꯨꯕꯨ ꯑꯉꯥꯡꯗꯨꯒꯤ ꯑꯅꯝ ꯀꯟꯕ ꯑꯗꯨꯅ ꯑꯃ ꯆꯪꯂꯨ ꯌꯥꯗ, ꯑꯃ ꯆꯪꯂꯨ ꯇꯥꯟꯊꯣꯔꯛ ꯃꯇꯧ ꯑꯗꯨꯗ ꯑꯔꯣꯏꯕ ꯎꯄꯥꯏ ꯇꯧꯗꯨꯅ ꯃꯩꯔꯥꯕ ꯀꯥꯗ ꯆꯪꯉꯛꯂꯦ꯫ ꯁꯣꯝꯗꯁꯨ ꯆꯞ ꯃꯥꯟꯅꯅ ꯊꯣꯏꯕꯤ ꯐꯃꯨꯡ ꯃꯆꯤꯗꯨꯗ ꯇꯥꯁꯤꯟꯗꯨꯅ ꯍꯤꯛ ꯍꯤꯛ ꯀꯞꯄꯤ꯫ ꯑꯉꯥꯡꯗꯨꯅ ꯀꯞꯄ ꯎꯔꯒ ꯃꯩꯔꯥꯕꯒꯤ ꯊꯃꯣꯏꯗ ꯑꯃꯨꯛꯇ ꯅꯥꯈꯤꯗ꯭ꯔꯤꯕ ꯃꯑꯣꯡꯗ ꯅꯥꯕ ꯆꯩꯅꯥ ꯑꯃ ꯐꯥꯎꯔꯤꯕꯗꯣ, ꯃꯁꯥꯅ ꯃꯁꯥꯕꯨ ꯐꯥꯊꯖꯔꯒ ꯇꯞꯅ ꯆꯪꯁꯤꯜꯂꯛꯂꯒ ꯐꯃꯨꯡ ꯃꯆꯤꯗꯨꯗ ꯐꯝꯃꯤ꯫ ꯆꯪꯂꯛꯂꯤꯕꯗꯣ ꯀꯅꯥꯅꯣ ꯈꯪꯅꯤꯡꯕꯅ ꯀꯞꯂꯝꯕ ꯊꯣꯏꯕꯤꯗꯣ ꯀꯤꯔꯨꯞ ꯀꯤꯔꯨꯞ ꯌꯦꯡꯂꯛꯄꯅꯤ꯫ ꯃꯩꯔꯥꯕ ꯐꯝꯂꯝꯕ ꯎꯕꯗ ꯀꯞꯂꯤꯕꯗꯨ ꯆꯞ ꯂꯦꯞꯂꯒ ꯂꯨꯔꯛꯅ ꯌꯦꯡꯗꯨꯅ ꯂꯩꯈ꯭ꯔꯦ꯫ ꯃꯍꯧꯁꯥ ꯑꯣꯏꯔꯕꯗꯤ ꯀꯀꯥ ꯍꯥꯏꯗꯨꯅ ꯆꯦꯟꯁꯤꯜꯂꯛꯀꯅꯤ꯫ ꯑꯗꯨꯕꯨ ꯃꯩꯔꯥꯕ ꯊꯣꯏꯕꯤꯅ ꯃꯥꯕꯨ ꯌꯦꯡꯕꯇꯃꯛ ꯌꯦꯡꯂꯤꯕꯗꯣ ꯎꯕꯗ ꯃꯍꯥꯛꯁꯦ ꯐꯠꯇꯦ ꯈꯜꯂꯕ꯭ꯔꯥ ꯈꯟꯅ ꯏꯇꯞ ꯇꯞꯅ ꯍꯪꯉꯤ꯫ "ꯊꯣꯏꯕꯤ, ꯀꯔꯤꯒꯤꯅꯣ ꯇꯨꯃꯤꯟ ꯂꯩꯔꯤꯗꯤ? ꯅꯪꯕꯨ ꯑꯩ ꯀꯥꯎꯔꯕ?" ꯈꯨꯝꯗꯕ ꯇꯧꯗꯦ ꯊꯣꯏꯕꯤ꯫ ꯍꯧꯖꯤꯛ ꯃꯥꯒꯤ ꯃꯐꯝꯗ ꯎꯔꯤꯕ ꯃꯃꯤꯁꯤꯡꯁꯦ ꯀꯔꯤ ꯃꯔꯝꯒꯤꯗꯃꯛꯅꯣ ꯈꯪꯗ꯭ꯔꯕꯁꯨ ꯄꯦꯠꯊꯔꯕ ꯆꯤꯝꯕꯥꯜ ꯑꯗꯨꯅ ꯈꯨꯝꯂꯛꯏ꯫ "ꯑꯩꯈꯣꯏ ꯃꯃꯥꯅ ꯅꯪꯒ ꯇꯤꯟꯅꯒꯅꯨ ꯍꯥꯏ, ꯅꯪꯅ ꯀꯧꯕ ꯈꯨꯝꯒꯅꯨ ꯍꯥꯏ꯫" ꯅꯨꯡꯁꯤꯅ ꯑꯗꯨꯃꯛ ꯍꯥꯏꯔꯝꯒꯗ꯭ꯔꯥ ꯈꯜꯂꯤ, ꯑꯗꯨꯕꯨ ꯃꯥꯁꯨ ꯇꯞꯅ ꯅꯣꯛꯇꯨꯅ ꯈꯨꯝꯃꯤ꯫ "ꯃꯃꯥꯅ ꯐꯥꯒꯤ ꯇꯧꯕꯅꯤ꯫ ꯑꯩ ꯃꯃꯥꯒ ꯇꯤꯟꯅꯔꯤꯗꯨꯗꯤ꯫ ꯃꯃꯥꯅ ꯊꯣꯏꯕꯤꯗ ꯂꯛꯅꯔꯤꯅꯤ꯫ ꯂꯥꯎ, ꯀꯀꯥ ꯆꯥꯛ ꯏꯟꯕꯤꯒꯦ꯫ ꯊꯣꯏꯕꯤꯗꯤ ꯃꯔꯝ ꯃꯣꯛꯄꯅꯤ꯫" ꯑꯁꯤ ꯍꯥꯏꯗꯨꯅ ꯃꯩꯔꯥꯕ ꯊꯣꯏꯕꯤꯒꯤ ꯃꯈꯨꯠ ꯄꯥꯏꯒꯦ ꯇꯧꯏ꯫ ꯑꯗꯨꯕꯨ ꯑꯉꯥꯡꯗꯣ ꯃꯔꯨꯝꯗ ꯍꯦꯟꯅ ꯂꯩꯁꯤꯜꯂꯒ ꯈꯨꯝꯃꯤ꯫ "ꯅꯠꯇꯦ, ꯃꯃꯥꯅ ꯐꯥꯒꯤ ꯇꯧꯕ ꯅꯠꯇꯦ꯫ ꯅꯪꯗꯤ ꯐꯠꯇꯦ ꯀꯀꯥ꯫ ꯅꯪ ꯂꯥꯛꯄꯗꯣ ꯑꯩꯈꯣꯏ ꯃꯃꯥ ꯀꯞꯄꯤ꯫ ꯃꯃꯥ ꯆꯠꯂꯒꯦ ꯆꯠꯂꯒꯦ ꯍꯥꯏꯔꯒ ꯀꯞꯄꯤ꯫ ꯀꯀꯥꯒꯤ ꯃꯅꯥꯛꯇ ꯆꯠꯈꯤꯅꯨ ꯍꯥꯏ꯫ ꯅꯪ ꯂꯥꯛꯀꯅꯨ ꯀꯀꯥ, ꯑꯩ ꯃꯃꯥ ꯅꯨꯡꯁꯤ꯫ ꯑꯩꯈꯣꯏ ꯃꯃꯥ ꯀꯞꯄꯤ꯫" ꯃꯩꯔꯥꯕ ꯒ꯭ꯌꯥꯟ ꯉꯥꯎꯔꯛꯂꯦ꯫ ꯃꯇꯥꯡꯗꯨꯗ ꯀꯔꯤ ꯋꯥꯍꯩ ꯍꯥꯏꯔꯒ ꯊꯣꯏꯕꯤꯒꯤ ꯄꯥꯎꯈꯨꯝ ꯑꯗꯨꯒ ꯃꯔꯤ ꯁꯝꯅꯔꯛꯀꯗꯕꯅꯣ ꯈꯟꯅ ꯊꯣꯏꯕꯤꯗ ꯃꯨꯟꯅ ꯌꯦꯡꯂꯤꯉꯩ ꯊꯪꯅꯕ ꯔꯨꯝꯗ ꯂꯩꯔꯝꯕ ꯅꯨꯄꯥ ꯑꯃ ꯆꯪꯂꯛꯏ꯫ ꯃꯅꯥꯛꯇ ꯄ꯭ꯔꯞ ꯄ꯭ꯔꯞ ꯆꯪꯁꯤꯟꯗꯨꯅ ꯕꯦꯕꯥꯔ ꯐꯠ ꯎꯠꯂꯝꯂꯒ ꯏꯇꯞ ꯇꯞꯅ ꯍꯥꯏꯔꯛꯏ꯫ "SPꯒꯤ ꯃꯤ ꯂꯥꯛꯂꯦ꯫ ꯑꯉꯥꯡꯁꯤ ꯁ꯭ꯇꯦꯁꯟ ꯐꯥꯎ ꯄꯨꯔꯒ ꯃꯣꯏꯅ ꯑꯃꯨꯛ ꯊꯤꯜꯂꯨꯒꯗꯕꯅꯤ ꯍꯥꯏ꯫ ꯌꯥꯔꯒꯗꯤ ꯑꯉꯥꯡꯁꯤ ꯄꯨꯊꯣꯛꯆꯈ꯭ꯔꯒꯦ꯫" ꯃꯩꯔꯥꯕ ꯆꯤꯝꯕꯥꯜ ꯊꯣꯛꯅ ꯈꯨꯝꯗꯦ, ꯃꯀꯣꯛꯇꯨ ꯇꯞꯅ ꯇꯞꯅ ꯅꯣꯝꯃꯤ꯫ ꯅꯨꯄꯥꯗꯨꯁꯨ ꯆꯪꯁꯤꯜꯂꯛꯂꯒ ꯀꯥꯆꯤꯟꯗ ꯐꯝꯂꯤꯕꯤ ꯊꯣꯏꯕꯤꯕꯨ ꯄꯣꯝꯈꯠꯂꯤ꯫ ꯑꯗꯨꯒ ꯂꯩꯃꯥꯏꯗ ꯊꯝꯗꯨꯅ ꯃꯈꯨꯠꯅ ꯁꯝꯂꯒ ꯀꯥꯗꯨꯗꯒꯤ ꯊꯣꯛꯈꯤꯅꯕ ꯍꯣꯠꯅꯩ꯫ ꯊꯣꯏꯕꯤꯅ ꯈꯣꯡꯀꯥꯞ ꯑꯃꯅꯤ ꯊꯥꯡꯕ ꯍꯧꯈꯤꯕꯒ ꯇꯨꯃꯤꯟ ꯐꯝꯂꯝꯕ ꯃꯩꯔꯥꯕ ꯐꯨꯛ ꯍꯧꯒꯠꯇꯨꯅ ꯄ꯭ꯔꯞ ꯄ꯭ꯔꯞ ꯂꯥꯛꯂꯒ ꯈꯨꯔꯨ ꯀꯨꯜꯂꯞ ꯐꯝꯊꯩ ꯊꯣꯏꯕꯤꯒꯤ ꯍꯦꯛ ꯃꯤꯠꯃꯥꯡꯗ꯫ ꯃꯥ ꯈꯪꯉꯤ, ꯉꯁꯤ ꯍꯥꯏꯕ ꯅꯨꯃꯤꯠꯁꯤꯗꯒꯤ ꯊꯣꯏꯕꯤꯕꯨ ꯎꯕ ꯐꯪꯂꯔꯣꯏ꯫ ꯑꯉꯥꯡꯁꯤꯅ ꯌꯨꯝ ꯌꯧꯕꯒ ꯇꯝꯂꯨꯒꯗꯕ ꯄꯥꯎ ꯑꯗꯨꯅ ꯃꯔꯝ ꯑꯣꯏꯔꯒ ꯃꯥꯅ ꯊꯣꯏꯕꯤꯒꯤ ꯅꯥꯛꯇ ꯆꯪꯕ ꯐꯪꯂꯔꯣꯏ ꯍꯥꯏꯕ ꯃꯩꯔꯥꯕ ꯃꯨꯟꯅ ꯈꯪꯂꯦ꯫ ꯃꯁꯤꯃꯛꯅ ꯍꯥꯏꯔꯛꯏ ꯅꯣꯛꯃꯤ ꯅꯣꯛꯃꯤ ꯊꯣꯏꯕꯤꯒꯤ ꯃꯃꯥꯏ ꯃꯆꯥꯗꯨꯗ ꯃꯈꯨꯠꯅ ꯇꯞꯅ ꯅꯥꯟꯗꯨꯅ꯫ "ꯊꯣꯏꯕꯤ, ꯌꯨꯝ ꯍꯦꯛ ꯌꯧꯕꯒ ꯃꯃꯥꯗ ꯆꯥꯛ ꯆꯥꯒꯦ ꯍꯥꯏꯌꯨ꯫ ꯁ꯭ꯀꯨꯜꯁꯨ ꯐꯖꯅ ꯀꯥꯎ꯫ ꯁꯤꯗꯒꯤꯗꯤ ꯀꯀꯥ ꯅꯪꯕꯨ ꯐꯥꯔꯔꯣꯏ꯫ ꯂꯝꯍꯦꯟꯕ ꯑꯉꯥꯡ ꯑꯣꯏꯒꯅꯨ꯫ ꯃꯃꯥꯗ ꯇꯝꯃꯨ, ꯀꯀꯥꯅ ꯂꯥꯜꯂꯦ ꯍꯥꯏꯍꯧꯏ꯫" ꯁꯤ ꯍꯥꯏꯗꯨꯅ ꯊꯣꯏꯕꯤꯒꯤ ꯃꯀꯣꯛꯇ ꯌꯥꯝꯅ ꯇꯞꯅ ꯅꯥꯟꯊꯕꯤ꯫ ꯑꯉꯥꯡꯗꯨꯗꯤ ꯄꯦꯔꯤ ꯄꯦꯔꯤ ꯇꯧꯔꯝꯂꯒ ꯃꯄꯤꯗꯨ ꯇꯞꯅ ꯇꯥꯔꯛꯂꯦ꯫ ꯋꯥꯔꯤ ꯋꯥꯈꯣꯝ ꯈꯪꯗ꯭ꯔꯕꯁꯨ ꯑꯉꯥꯡ ꯑꯣꯏꯔꯤꯕ ꯊꯣꯏꯕꯤꯒꯤ ꯋꯥꯈꯜꯗ ꯃꯩꯔꯥꯕꯕꯨ ꯀꯅꯥꯅꯣ ꯈꯪꯕꯒꯨꯝ ꯇꯧꯔꯤ꯫ ꯀꯔꯝꯅ ꯈꯪꯂꯤꯕꯅꯣ ꯍꯥꯏꯕꯒꯤ ꯉꯛꯂꯨꯕꯁꯨ ꯇꯧꯗꯦ꯫ ꯃꯄꯥ ꯃꯃꯥ ꯑꯅꯤꯒꯤ ꯃꯆꯥꯅꯤ ꯍꯥꯏꯕꯗ ꯆꯞ ꯆꯥꯕꯤ ꯊꯣꯏꯕꯤꯅꯤ꯫ ꯃꯩꯔꯥꯕꯁꯨ ꯍꯧꯒꯠꯇꯨꯅ ꯅꯨꯄꯥꯗꯨꯗ ꯌꯦꯡꯂꯛꯏ꯫ ꯆꯦꯛꯁꯤꯟꯅ ꯋꯥꯍꯩ ꯑꯃꯅꯤ ꯁꯤꯟꯅꯔꯒ ꯊꯥꯗꯣꯔꯛꯂꯦ꯫ ꯅꯨꯄꯥꯗꯨꯅ ꯃꯈꯨꯠ ꯆꯦꯠꯅ ꯁꯝꯗꯨꯅ ꯄꯨꯔꯤꯕ ꯊꯣꯏꯕꯤ ꯇꯨꯡ ꯍꯟꯅ ꯍꯟꯅ ꯃꯩꯔꯥꯕꯕꯨ ꯌꯦꯡꯂꯝꯃꯤ꯫ ꯊꯣꯡꯖꯤꯜ ꯃꯄꯥꯜ ꯐꯥꯎꯕ ꯃꯥꯕꯨ ꯍꯟꯅ ꯍꯟꯅ ꯌꯦꯡꯂꯝꯂꯒ ꯑꯔꯣꯏꯕ ꯑꯣꯏꯅ ꯃꯃꯥꯏ ꯂꯩꯈ꯭ꯔꯦ꯫ ꯍꯧꯖꯤꯛꯇꯗ ꯃꯩꯔꯥꯕ ꯊꯃꯣꯏꯗ ꯏꯔꯨꯝ ꯂꯨꯝꯊꯔꯛꯏ꯫ ꯂꯂꯤꯇꯥꯒꯤ ꯃꯦꯁꯦꯖ ꯑꯗꯨꯅ ꯈꯖꯤꯛꯇꯪ ꯉꯟꯅ ꯂꯥꯛꯂꯝꯂꯕꯗꯤ ꯃꯈꯣꯏꯒꯤ ꯄ꯭ꯂꯥꯟ ꯍꯣꯡꯂꯝꯒꯅꯤ꯫ ꯑꯗꯨꯕꯨ ꯂꯂꯤꯇꯥꯒꯤ ꯏꯟꯐꯣꯔꯃꯦꯁꯟ ꯃꯇꯝ ꯈꯨꯗꯤꯡꯃꯛꯇ ꯇꯞꯄꯤ꯫ ꯃꯥꯅ ꯍꯪꯗꯕ ꯋꯥ ꯑꯃꯠꯇ ꯂꯂꯤꯇꯥ ꯃꯁꯥꯅ ꯈꯪꯅ ꯔꯤꯄꯣꯔꯠ ꯄꯤꯔꯛꯇꯦ꯫ ꯁꯨꯞꯅꯇꯒꯤ ꯃꯈꯣꯏꯒꯤ ꯑꯔꯣꯟꯕ ꯃꯤ ꯑꯣꯏꯕꯅ ꯃꯩꯔꯥꯕꯅ ꯅꯣꯡꯃꯇ ꯑꯍꯦꯟꯕ ꯋꯥꯍꯩ ꯍꯪꯗꯦ꯫ ꯑꯗꯨꯕꯨ ꯉꯁꯤꯗꯤ ꯈꯜꯂꯤ, ꯍꯪꯅꯤꯡꯂꯛꯏ, ꯊꯣꯏꯕꯤ ꯂꯩꯇꯕꯗ ꯏꯃꯨꯡ ꯑꯗꯣ ꯀꯝꯗꯧꯒꯦ ꯍꯥꯏꯅ꯫ ꯑꯗꯨꯕꯨ ꯋꯥꯈꯜꯗ ꯈꯟꯗꯨꯅ ꯂꯩꯍꯧꯏ꯫ ꯃꯔꯤ ꯂꯩꯅꯕ ꯏꯟꯐꯣꯔꯃꯦꯁꯟ ꯅꯠꯇꯅ ꯑꯍꯦꯟꯕ ꯏꯟꯐꯣꯔꯃꯦꯁꯟ ꯃꯩꯔꯥꯕꯅ ꯍꯪꯗꯦ, ꯑꯗꯨꯒ ꯂꯂꯤꯇꯥꯅꯁꯨ ꯅꯣꯡꯃꯇ ꯍꯥꯏꯗꯦ꯫ ꯃꯥ ꯃꯥꯁꯨ ꯐꯅ ꯀꯨꯏꯅ ꯂꯦꯞꯂꯝꯂꯒ ꯊꯣꯛꯂꯒꯦ ꯈꯟꯅ ꯃꯥꯏ ꯂꯩꯔꯛꯄꯒ, ꯃꯅꯥꯏ ꯑꯆꯥꯟꯕꯗꯣ ꯆꯦ ꯈꯔ ꯀꯣꯜꯂꯒ ꯌꯥꯝꯕꯨꯡ ꯌꯥꯝꯕꯨꯡ ꯍꯥꯏꯅ ꯂꯥꯎꯗꯨꯅ ꯃꯅꯥꯛꯇ ꯄ꯭ꯔꯞ ꯄ꯭ꯔꯞ ꯆꯪꯁꯤꯜꯂꯛꯂꯦ꯫ ꯌꯥꯏꯐꯕꯒꯤ ꯄꯥꯈꯠꯄ ꯃꯇꯧ ꯎꯕꯗ ꯃꯩꯔꯥꯕ ꯆꯞ ꯂꯦꯞꯂꯒ ꯌꯦꯡꯉꯤ꯫ ꯍꯥꯏꯅ ꯍꯥꯏꯅ ꯇꯥꯍꯥ ꯇꯥꯍꯥ ꯆꯪꯁꯤꯜꯂꯛꯂꯒ ꯃꯤꯠꯃꯥꯡꯗ ꯆꯞ ꯂꯦꯞꯇꯨꯅ ꯍꯥꯏꯔꯛꯏ, "ꯑꯅꯧꯕ ꯏꯟꯐꯣꯔꯃꯦꯁꯟꯅꯤ ꯌꯥꯝꯕꯨꯡ꯫ ꯑꯩꯈꯣꯏꯒꯤ ꯄ꯭ꯂꯥꯟꯒ ꯃꯔꯤ ꯂꯩꯅꯕ꯭ꯔꯥ ꯂꯩꯅꯗꯕ꯭ꯔꯥꯗꯤ ꯈꯪꯗꯦ, ꯑꯗꯨꯕꯨ ꯅꯟꯗꯔꯥꯖ ꯏꯟꯚꯣꯜꯚ ꯇꯧꯕ ꯋꯥꯔꯤꯅꯤ꯫" ꯃꯩꯔꯥꯕꯁꯨ ꯂꯥꯡꯇꯛꯅꯅ ꯌꯦꯡꯂꯛꯏ, ꯑꯗꯨꯒ ꯃꯈꯥ ꯇꯥꯎ ꯍꯥꯏꯕꯒꯨꯝ ꯃꯉꯛꯇꯨ ꯏꯜꯂꯤ꯫ ꯌꯥꯏꯐꯕ ꯃꯈꯨꯠꯅ ꯄꯥꯏꯔꯛꯄ ꯆꯦꯁꯤꯡꯗꯣ ꯐꯠ ꯁꯠꯇꯣꯛꯂꯒ ꯎꯠꯂꯤ꯫ "ꯗꯣꯛꯇꯔ ꯏꯕꯣꯍꯜꯒꯤ ꯑꯣꯐꯤꯁ ꯀ꯭ꯂꯤꯌꯔ ꯇꯧꯕꯗ ꯑꯩꯈꯣꯏꯒꯤ ꯃꯤ ꯂꯣꯟꯅ ꯌꯥꯎꯏ꯫ ꯃꯈꯣꯏꯅ ꯐꯪꯂꯛꯄ ꯔꯤꯄꯣꯔꯠꯅꯤ꯫ ꯏꯕꯣꯍꯜꯒ ꯊꯧꯕꯒ ꯍꯦꯛ ꯍꯦꯛ ꯎꯅꯕ ꯍꯣꯇꯦꯜꯒꯤ ꯔꯤꯁꯤꯞꯁꯤꯡꯅꯤ꯫" ꯃꯩꯔꯥꯕ ꯆꯦꯗꯣ ꯍꯥꯏꯐꯦꯠ ꯂꯧꯗꯨꯅ ꯌꯦꯡꯉꯤ, ꯑꯗꯨꯒ ꯅꯥꯎꯕꯗ ꯑꯃꯨꯛ ꯄꯤꯗꯨꯅ ꯍꯥꯏꯔꯛꯏ, "ꯔꯤꯁꯤꯞꯁꯤꯗ ꯌꯥꯎꯔꯤꯕ ꯗꯦꯠꯁꯤꯡꯁꯤ ꯈꯟꯒꯠꯂꯒ CCTV footage ꯂꯧꯈꯠꯂꯨ꯫ ꯃꯣꯏ ꯑꯅꯤꯈꯛ ꯎꯅꯔꯝꯃꯣꯏ꯫ ꯅꯟꯗꯔꯥꯖꯀꯤ ꯃꯤ ꯉꯥꯛꯇꯅꯤ꯫ ꯃꯣꯏ ꯅꯠꯇꯕ ꯑꯇꯣꯞꯄ ꯃꯅꯤꯄꯨꯔꯒꯤ ꯗꯤꯂꯔ ꯌꯥꯎꯔꯒꯗꯤ ꯃꯣꯏ ꯄꯨꯟꯅ ꯎꯅꯕ ꯅꯨꯃꯤꯠꯁꯤꯡꯗꯨ ꯌꯥꯎꯔꯝꯒꯅꯤ꯫" "ꯍꯣꯏ ꯌꯥꯝꯕꯨꯡ, ꯑꯗꯨꯒ꯫" ꯁꯤ ꯍꯥꯏꯗꯨꯅ ꯌꯥꯏꯐꯕ ꯆꯦ ꯑꯃ ꯐꯠ ꯁꯠꯀꯠꯂꯛꯂꯒ ꯃꯈꯥ ꯇꯥꯔꯛꯏ, "ꯁꯤꯁꯨ ꯗꯣꯛꯇꯔ ꯏꯕꯣꯍꯜꯒꯤ ꯑꯣꯐꯤꯁꯇꯒꯤꯅꯤ꯫ ꯐꯦꯃꯤꯂꯤꯒꯤ ꯄꯔꯁꯅꯦꯜ ꯃꯦꯇꯔꯕꯨꯗꯤ ꯑꯣꯏꯔꯦ꯫ ꯑꯗꯨꯕꯨ ꯌꯥꯝꯕꯨꯡ, ꯅꯟꯗꯔꯥꯖꯀꯤ ꯃꯆꯥꯅꯨꯄꯤ ꯑꯍꯜ ꯅꯨꯡꯁꯤ ꯏꯟꯐꯔꯇꯥꯏꯜꯅꯤ꯫ ꯃꯥ ꯃꯃꯥ ꯑꯣꯏꯕꯒꯤ ꯆꯥꯟꯁ ꯂꯩꯇ꯭ꯔꯦ ꯍꯥꯏꯗꯨꯅ ꯔꯤꯄꯣꯔꯠꯁꯤꯗ ꯃꯌꯦꯛ ꯁꯦꯡꯅ ꯏꯔꯝꯃꯤ꯫" ꯁꯤ ꯍꯥꯏꯗꯨꯅ ꯆꯦ ꯑꯃꯃꯨꯛ ꯌꯦꯡꯍꯜꯂꯤ꯫ ꯍꯟꯗꯛꯃꯨꯛꯇꯤ ꯃꯩꯔꯥꯕ ꯆꯦꯗꯨ ꯂꯧꯗꯨꯅ ꯉꯥꯏꯍꯥꯛ ꯃꯨꯟꯅ ꯌꯦꯡꯉꯤ꯫ ꯔꯤꯄꯣꯔꯠ ꯑꯗꯨꯗ ꯏꯔꯤꯕꯗꯣ ꯅꯨꯡꯁꯤ ꯌꯨꯝ ꯄꯥꯟꯗ꯭ꯔꯤꯉꯩ, ꯍꯥꯏꯕꯗꯤ ꯆꯍꯤ ꯅꯧꯔꯤꯉꯩ ꯃꯇꯝꯗꯒꯤ ꯑꯗꯨꯒꯨꯝꯕ ꯄ꯭ꯔꯣꯕ꯭ꯂꯦꯝ ꯑꯗꯨ ꯂꯩꯔꯦ꯫ ꯃꯩꯔꯥꯕ ꯃꯈꯨꯠꯇ ꯆꯦꯗꯨ ꯄꯥꯏꯅ ꯄꯥꯏꯅ ꯌꯥꯏꯐꯕꯗ ꯌꯦꯡꯂꯛꯏ꯫ ꯑꯗꯨꯒ ꯋꯥꯈꯜꯗ ꯊꯣꯛꯄ ꯈꯣꯟꯊꯣꯛꯇꯨꯒ ꯂꯣꯏꯅꯅ ꯒ꯭ꯌꯥꯟ ꯉꯥꯎꯅ ꯍꯪꯉꯤ, "ꯑꯗꯨꯗꯤ ꯊꯣꯏꯕꯤ ꯀꯅꯥꯅꯣ?" ꯋꯥꯔꯤ ꯃꯄꯨꯡ ꯈꯪꯗꯕ ꯌꯥꯏꯐꯕ ꯃꯥꯅ ꯄꯥꯏꯔꯛꯂꯤꯕ ꯆꯦꯗꯣ ꯅ꯭ꯌꯨꯀ꯭ꯂꯤꯌꯔ ꯋꯦꯄꯟꯁ ꯑꯃꯗꯒꯤꯁꯨ ꯍꯦꯟꯅ ꯁꯛꯇꯤ ꯂꯩꯕ ꯆꯦꯕꯥꯡꯅꯤ ꯍꯥꯏꯕꯒꯤ ꯑꯥꯁꯥ ꯇꯧꯗꯅ ꯅꯣꯛꯃꯤ ꯅꯣꯛꯃꯤ ꯈ꯭ꯋꯥꯏꯗꯒꯤ ꯇꯨꯡꯗ ꯌꯦꯞꯂꯝꯕ ꯆꯦ ꯑꯃ ꯂꯧꯊꯣꯛꯇꯨꯅ ꯎꯠꯂꯤ꯫ "ꯅꯣꯡꯃ ꯑꯩꯅ ꯌꯥꯝꯕꯨꯡꯗ ꯊꯥꯖꯔꯛꯄ ꯐꯣꯇꯣꯗꯨꯅꯤ꯫ ꯅꯟꯗꯔꯥꯖꯅ ꯍꯣꯁꯄꯤꯇꯥꯜ ꯑꯃꯗꯒꯤ ꯃꯆꯥꯅꯨꯄꯤ ꯑꯅꯤꯒ ꯊꯣꯛꯂꯛꯄꯒꯤ ꯐꯣꯇꯣꯗꯣ꯫ ꯐꯣꯇꯣꯗꯨꯒꯤ ꯗꯤꯇꯦꯜꯁꯅꯤ ꯌꯥꯝꯕꯨꯡ꯫" ꯃꯩꯔꯥꯕ ꯆꯦꯗꯨ ꯂꯧꯗꯨꯅ ꯌꯦꯡꯗꯦ꯫ ꯃꯃꯤꯠꯇꯨꯅ ꯌꯥꯏꯐꯕꯗ ꯌꯥꯝꯅ ꯃꯨꯟꯅ ꯌꯦꯡꯉꯤ꯫ ꯅꯨꯄꯥꯃꯆꯥꯗꯨꯁꯨ ꯑꯗꯨꯃꯛ ꯁꯟꯗꯣꯛꯂꯒ ꯇꯥꯛꯂꯒꯦ ꯃꯇꯥꯒꯨꯝ ꯒ꯭ꯌꯥꯟ ꯇꯥꯅ ꯍꯥꯏꯔꯛꯏ꯫ "ꯄꯦꯁꯦꯟ ꯔꯦꯀꯣꯔꯠꯁꯤ ꯂꯧꯒꯦ ꯍꯥꯏꯔꯒ ꯍꯦꯛꯇ ꯌꯥꯕꯗꯤ ꯅꯠꯇꯦ꯫ ꯑꯗꯨꯕꯨ we got it somehow꯫ ꯍꯣꯁꯄꯤꯇꯥꯜꯗꯨꯗ ꯑꯉꯥꯡ ꯎꯅꯈꯤꯕꯗꯨ ꯃꯆꯥ ꯑꯍꯟ ꯅꯨꯡꯁꯤ ꯅꯠꯇꯦ, ꯅꯟꯗꯔꯥꯖꯀꯤ ꯃꯆꯥ ꯑꯇꯣꯝꯕꯤ DSP madam, ꯃꯌꯥꯝꯒꯤꯅ ꯏꯕꯦꯝꯃ ꯁꯅꯥꯅꯤ꯫" ꯃꯈꯨꯠꯇ ꯍꯥꯟꯅ ꯄꯥꯏꯔꯝꯕ ꯆꯦꯗꯣ ꯂꯩꯃꯥꯏꯗ ꯈꯪꯊꯥ ꯊꯥꯗꯈ꯭ꯔꯦ꯫ ꯌꯥꯏꯐꯕꯒꯤ ꯆꯤꯝꯕꯥꯜꯗꯒꯤ ꯊꯣꯔꯛꯂꯤꯕ ꯋꯥꯗꯣ ꯋꯥꯈꯜꯗ ꯆꯨꯁꯤꯟꯗꯨꯅ ꯕꯤꯆꯥꯔ ꯇꯧꯅꯕ ꯍꯣꯠꯅꯕꯗ ꯃꯩꯔꯥꯕ ꯇꯔꯪ ꯆꯠꯂꯤ꯫ ꯑꯗꯨꯕꯨ ꯃꯥꯕꯨ ꯍꯦꯟꯅ ꯉꯥꯎꯍꯜꯂꯤꯕ ꯋꯥꯔꯤ ꯑꯃꯗꯤ ꯌꯥꯏꯐꯕꯅ ꯃꯥꯂꯪꯗ ꯊꯥꯡꯒꯠꯇꯨꯅ ꯄꯥꯏꯔꯤꯕ ꯏꯟꯐꯣꯔꯃꯦꯁꯟ ꯄꯦꯄꯔ ꯑꯗꯨꯗ ꯈ꯭ꯋꯥꯏꯗꯒꯤ ꯂꯣꯏꯔꯝꯗꯥꯏꯗ ꯏꯔꯤ ꯊꯣꯏꯕꯤ ꯄꯣꯛꯄ ꯅꯨꯃꯤꯠ ꯑꯗꯨꯒꯤ ꯆꯞ ꯆꯥꯕ ꯗꯤꯇꯦꯜꯁ꯫ ꯉꯁꯤ ꯅꯠꯇꯦ, ꯉꯔꯥꯡꯁꯨ ꯅꯠꯇꯦ, ꯑꯗꯨꯕꯨ ꯇꯥꯔꯤꯛ ꯑꯗꯣ ꯃꯥꯅ ꯀꯔꯤꯒꯤ ꯅꯤꯡꯁꯤꯡꯂꯣꯏ? ꯁꯅꯥ ꯏꯕꯦꯝꯃꯅ ꯃꯥꯒꯤ ꯄꯨꯟꯁꯤꯗꯒꯤ ꯈꯣꯡ ꯊꯥꯡꯗꯣꯛꯈꯤꯕ ꯅꯨꯃꯤꯠ ꯑꯗꯨꯗꯒꯤ ꯉꯁꯤ ꯐꯥꯎꯕ ꯃꯩꯔꯥꯕꯅ ꯍꯧꯈꯤꯕ ꯅꯨꯃꯤꯠꯁꯤꯡꯕꯨ ꯈꯨꯠ ꯊꯦꯛꯇꯨꯅ ꯄꯥꯔꯤ꯫ ꯑꯗꯨꯒꯨꯝꯕ ꯃꯥꯒꯤ ꯑꯪꯀ ꯑꯗꯣ ꯄꯨꯊꯣꯛꯇꯨꯅ ꯍꯣꯠꯂꯨꯗ꯭ꯔꯕꯁꯨ ꯃꯁꯥꯅ ꯃꯔꯣꯝꯗꯣꯝ ꯍꯣꯠꯆꯔꯛꯇꯨꯅ ꯐꯣꯜ ꯑꯃ ꯇꯥꯔꯛꯏ꯫ ꯃꯗꯨꯗꯤ ꯁꯅꯥ ꯏꯕꯦꯝꯃꯅ ꯑꯉꯥꯡ ꯎꯅꯈꯤꯕ ꯅꯨꯃꯤꯠ ꯑꯗꯣ ꯃꯈꯣꯏ ꯑꯅꯤ ꯂꯥꯞꯅꯈꯤꯕ ꯊꯥ 8 ꯐꯥꯒꯗꯕ ꯅꯨꯃꯤꯠ 3ꯅꯤ ꯋꯥꯠꯂꯤꯉꯩ ꯅꯨꯃꯤꯠꯅꯤ꯫ ꯑꯗꯨꯗꯤ ꯂꯥꯏꯖꯅ ꯃꯤꯔꯣꯟꯕ ꯍꯧꯔꯛꯄ ꯃꯇꯝ ꯑꯗꯨꯗꯤ ꯃꯥꯒꯤ ꯅꯥꯛꯇ ꯂꯩꯔꯤ ꯍꯥꯏꯕ ꯈꯟꯗꯨꯅ ꯌꯦꯡꯂꯨꯗ꯭ꯔꯕꯁꯨ ꯔꯦꯀꯣꯔꯗ ꯑꯗꯨꯗ ꯃꯌꯦꯛ ꯁꯦꯡꯅ ꯏꯔꯤ꯫ ꯆꯤꯟꯐꯥ ꯑꯃ ꯄꯨꯈ꯭ꯔꯦ꯫ ꯆꯤꯡꯅꯕꯅ ꯒ꯭ꯌꯥꯟ ꯃꯥꯡꯈ꯭ꯔꯦ꯫ ꯈꯨꯗꯛꯀꯤ ꯑꯣꯏꯕ ꯏꯍꯨꯜ ꯑꯗꯨꯅ ꯋꯥꯈꯜ ꯑꯃ ꯄꯨꯔꯛꯇꯨꯅ ꯌꯥꯏꯐꯕꯒꯤ ꯆꯦ ꯃꯔꯛꯇ ꯌꯦꯞꯂꯤꯕ ꯅꯟꯗꯔꯥꯖꯀꯤ ꯐꯦꯃꯤꯂꯤ ꯐꯣꯇꯣꯗꯣ ꯇꯥꯞ ꯃꯨꯟꯗꯨꯅ ꯃꯩꯔꯥꯕ ꯀꯥꯗꯨꯗꯒꯤ ꯈꯣꯡꯂꯩ ꯊꯨꯅ ꯊꯣꯔꯛꯂꯦ꯫ ꯀꯥ ꯍꯦꯟꯅ ꯆꯪꯁꯤꯜꯂꯒ ꯂꯩꯕ ꯃꯊꯣꯜ ꯑꯅꯤ ꯋꯥꯡꯕ ꯀ꯭ꯂꯤꯅꯤꯛ ꯑꯗꯣ ꯗꯂꯥꯟꯗꯒꯤ ꯀꯨꯝꯊꯔꯛꯄꯗ ꯃꯤꯀꯨꯞ ꯑꯗꯨꯗ ꯃꯊꯣꯜ 100 ꯋꯥꯡꯕ ꯕꯤꯜꯗꯤꯡ ꯑꯃꯒꯨꯝ ꯐꯥꯎꯍꯜꯂꯤ꯫ ꯑꯗꯨꯕꯨ ꯆꯤꯡꯅꯕ ꯋꯥꯈꯜ ꯑꯗꯨꯒ ꯊꯥꯖꯗꯕ ꯏꯍꯨꯜ ꯑꯗꯨꯒ ꯃꯩꯔꯥꯕ ꯈꯣꯡꯊꯥꯡ ꯂꯥꯎꯅ ꯂꯥꯎꯅ ꯊꯥꯡꯗꯨꯅ ꯀꯨꯝꯊꯔꯛꯂꯦ꯫ ꯃꯥꯅ ꯃꯈꯥ ꯌꯧꯔꯛꯄꯒ ꯊꯣꯏꯕꯤꯕꯨ ꯄꯝꯗꯨꯅ ꯒꯥꯔꯤꯗ ꯍꯥꯞꯀꯠꯈꯤꯕꯒ ꯆꯞ ꯆꯥꯏ꯫ ꯃꯩꯔꯥꯕ ꯊꯣꯔꯛꯄ ꯎꯕꯗ ꯅꯨꯄꯥꯁꯤꯡꯗꯣ ꯆꯞ ꯆꯞ ꯂꯦꯞꯄꯤ꯫ ꯃꯁꯥꯗꯣ ꯌꯥꯝ ꯐꯤꯡꯅ ꯆꯪꯁꯤꯜꯂꯒ ꯊꯣꯏꯕꯤ ꯇꯣꯡꯂꯤꯕ ꯒꯥꯔꯤ ꯑꯗꯨꯒꯤ ꯊꯣꯡꯅꯥꯎ ꯑꯗꯨꯗ ꯆꯞ ꯂꯦꯞꯄꯤ꯫ ꯈꯨꯗꯛ ꯑꯗꯨꯒꯤ ꯊꯥꯖꯗꯕ ꯑꯃꯗꯤ ꯐꯨꯟꯒꯠꯂꯛꯄ ꯏꯍꯨꯜ ꯑꯗꯨꯒ ꯂꯣꯏꯅꯅ ꯒꯥꯔꯤꯒꯤ ꯊꯣꯡꯗꯣ ꯈꯪꯍꯥꯡ ꯍꯥꯡꯂꯒ ꯊꯣꯏꯕꯤꯕꯨ ꯇꯥꯞ ꯄꯝꯗꯨꯅ ꯄꯨꯊꯣꯔꯛꯏ꯫ ꯃꯇꯧꯗꯨꯗ ꯂꯤꯌꯣ ꯄ꯭ꯔꯕꯞ ꯆꯪꯁꯤꯜꯂꯒ ꯃꯩꯔꯥꯕꯕꯨ ꯈꯥꯝꯃꯤ꯫ "ꯀꯔꯤꯅꯣ ꯃꯩꯔꯥꯕ? ꯃꯇꯝꯁꯨ ꯊꯦꯡꯉꯤ꯫ ꯊꯦꯡꯊꯔꯕꯗꯤ ꯑꯩꯈꯣꯏꯗ ꯍꯦꯟꯅ ꯈꯨꯗꯣꯡ ꯆꯥꯔꯣꯏ꯫" ꯃꯩꯔꯥꯕ ꯈꯨꯝꯗꯦ꯫ ꯑꯗꯨꯕꯨ ꯂꯤꯌꯣꯟꯅ ꯃꯥꯕꯨ ꯁꯣꯛꯀꯦ ꯇꯧꯔꯤꯕꯗꯣ ꯃꯈꯨꯠꯇꯨꯅ ꯍꯥꯏꯐꯦꯠ ꯏꯟꯊꯣꯛꯂꯒ ꯊꯣꯏꯕꯤꯒꯤ ꯃꯥꯡꯗ ꯑꯃꯨꯛꯁꯨ ꯈꯨꯔꯨ ꯀꯨꯟꯊꯩ꯫ ꯑꯉꯥꯡꯗꯨꯗ ꯉꯥꯏꯍꯥꯛ ꯃꯨꯟꯅ ꯌꯦꯡꯉꯤ꯫ ꯊꯣꯏꯕꯤꯁꯨ ꯇꯤꯉꯛ ꯇꯤꯉꯛ ꯌꯦꯡꯉꯤ꯫ ꯃꯩꯔꯥꯕ ꯆꯤꯝꯕꯥꯜꯗꯒꯤ ꯍꯥꯏꯒꯦ ꯈꯜꯂꯤꯕ ꯋꯥꯍꯩ ꯑꯗꯣ ꯄꯥꯛ ꯍꯥꯏꯗꯣꯛꯄ ꯉꯝꯗꯦ꯫ ꯃꯈꯨꯠ ꯑꯗꯨꯅ ꯊꯣꯏꯕꯤꯒꯤ ꯄꯥꯝꯕꯣꯝꯗ ꯄꯥꯏꯗꯨꯅ ꯃꯇꯤꯟ ꯇꯞꯅ ꯌꯣꯠꯊꯩ꯫ ꯃꯤꯀꯨꯞ ꯈꯔ ꯌꯦꯡꯂꯝꯂꯒ ꯃꯈꯨꯠꯇ ꯄꯥꯏꯔꯛꯄ ꯐꯣꯇꯣ ꯑꯗꯣ ꯃꯥꯂꯪꯗ ꯊꯥꯡꯒꯠꯇꯨꯅ ꯎꯠꯂꯒ ꯌꯥꯝꯅ ꯇꯞꯅ ꯍꯪꯂꯛꯏ, "ꯊꯣꯏꯕꯤ, ꯅꯪꯒꯤ ꯃꯃꯥ ꯀꯔꯝꯕꯅꯣ?" ꯊꯣꯏꯕꯤꯁꯨ ꯐꯣꯇꯣꯗꯨꯗ ꯌꯦꯡꯂꯛꯏ꯫ ꯃꯈꯣꯏꯒꯤ ꯂꯤꯚꯤꯡ ꯔꯨꯝꯗ ꯊꯦꯠꯄ ꯐꯦꯃꯤꯂꯤ ꯐꯣꯇꯣꯗꯨꯅꯤ, ꯃꯥ ꯌꯥꯎꯗꯦ꯫ ꯃꯃꯥ, ꯃꯄꯨ ꯑꯃꯗꯤ ꯃꯃꯥꯆꯧꯕꯤ ꯑꯍꯨꯝꯅꯤ꯫ ꯅꯟꯗꯔꯥꯖ, ꯅꯨꯡꯁꯤ ꯑꯅꯤꯒꯤ ꯃꯌꯥꯏꯗ ꯃꯃꯥꯅ ꯃꯌꯥ ꯍꯤꯒꯠꯇꯨꯅ ꯅꯣꯛꯂꯒ ꯐꯝꯕꯒꯤ ꯃꯃꯤꯗꯨꯗ ꯇꯨꯃꯤꯟ ꯌꯦꯡꯂꯝꯂꯒ ꯊꯣꯏꯕꯤ ꯃꯩꯔꯥꯕꯒꯤ ꯃꯈꯨꯠꯇꯒꯤ ꯐꯣꯇꯣꯗꯣ ꯇꯞꯅ ꯂꯧꯏ꯫ ꯅꯨꯄꯥꯗꯨ ꯀꯔꯤꯁꯨ ꯍꯥꯏꯗꯦ꯫ ꯃꯥ ꯊꯣꯏꯕꯤꯒꯤ ꯄꯥꯎꯈꯨꯝ ꯉꯥꯏꯔꯤ꯫ ꯑꯗꯨꯕꯨ ꯃꯗꯨꯒꯤ ꯑꯣꯟꯅ ꯇꯩꯅꯕꯗ ꯑꯉꯥꯡꯗꯨ ꯃꯩꯔꯥꯕꯗ ꯃꯨꯟꯅ ꯌꯦꯡꯂꯝꯂꯒ ꯐꯦꯠ ꯍꯥꯏꯗꯣꯛꯇꯨꯅ ꯒꯥꯔꯤꯗ ꯄ꯭ꯔꯞ ꯄ꯭ꯔꯞ ꯀꯥꯈꯠꯈ꯭ꯔꯦ꯫ ꯃꯇꯧꯗꯨ ꯃꯩꯔꯥꯕ ꯂꯧꯁꯤꯟꯐꯝ ꯈꯪꯗꯦ꯫ ꯃꯅꯨꯡꯗꯒꯤ ꯒ꯭ꯌꯥꯟ ꯉꯥꯎꯅ ꯊꯣꯔꯛꯄ ꯃꯍꯥꯛꯅꯤ꯫ ꯑꯗꯨꯕꯨ ꯂꯤꯌꯣꯅ ꯈꯪꯂꯦ, ꯃꯗꯨꯗꯤ ꯃꯩꯔꯥꯕ ꯀꯔꯤꯅꯣꯃ ꯇꯧꯔꯦ꯫ ꯒ꯭ꯌꯥꯟ ꯏꯇꯥ ꯇꯥꯗꯕ ꯃꯑꯣꯡꯗꯨꯗ ꯗ꯭ꯔꯥꯏꯚꯔꯗꯨꯗ ꯏꯪꯒꯤꯠ ꯇꯧꯏ, ꯒꯥꯔꯤꯗꯨ ꯊꯧꯈ꯭ꯔꯣ ꯍꯥꯏꯕꯒꯨꯝ꯫ ꯍꯥꯏꯅ ꯍꯥꯏꯅ ꯒꯥꯔꯤꯒꯤ ꯊꯣꯡꯗꯣ ꯇꯞꯅ ꯂꯣꯟꯁꯤꯜꯂꯒ ꯁ꯭ꯇꯥꯔꯠ ꯇꯧꯗꯨꯅ ꯊꯧꯕ ꯍꯧꯈ꯭ꯔꯦ꯫ ꯇꯞꯂꯤ ꯇꯞꯂꯤ ꯆꯦꯜꯂꯝꯕ ꯆꯥꯀꯥꯒꯤ ꯈꯣꯟꯖꯦꯜꯁꯤꯡ ꯑꯗꯣ ꯇꯞꯂꯤ ꯇꯞꯂꯤ ꯌꯥꯡꯈꯠꯂꯛꯏ꯫ ꯃꯇꯧꯗꯨꯗ ꯊꯣꯏꯕꯤ ꯃꯥꯒꯤ ꯅꯥꯀꯟꯗ ꯐꯝꯂꯤꯕ ꯅꯨꯄꯥ ꯑꯗꯨꯗ ꯁꯠ ꯑꯣꯟꯁꯤꯟꯗꯨꯅ ꯍꯥꯏꯔꯛꯏ, "ꯀꯀꯥ, ꯄꯦꯟ ꯄꯤꯌꯣ꯫" ꯅꯨꯄꯥꯗꯨꯁꯨ ꯑꯉꯥꯡꯗꯨꯒꯤ ꯅꯨꯡꯁꯤꯕ ꯃꯁꯛ ꯑꯗꯨꯗ ꯏꯅꯨꯡꯇ ꯅꯨꯡꯁꯤꯔꯗꯨꯅ ꯐꯨꯔꯤꯠ ꯈꯥꯎꯗꯒꯤ ꯄꯦꯟꯗꯣ ꯂꯧꯊꯣꯛꯂꯒ ꯄꯤ꯫ ꯊꯣꯏꯕꯤꯁꯨ ꯀꯣꯂꯣꯝ ꯃꯈꯨꯝ ꯍꯥꯡꯗꯨꯅ ꯃꯩꯔꯥꯕꯗꯒꯤ ꯂꯧꯔꯛꯄ ꯐꯣꯇꯣꯗꯨꯒꯤ ꯃꯄꯥ ꯑꯃꯗ ꯃꯈꯨꯠ ꯃꯆꯥꯗꯨꯅ ꯃꯇꯤꯛ ꯆꯥꯗ꯭ꯔꯕ ꯈꯨꯠꯏ ꯑꯗꯨꯅ ꯋꯥꯍꯩ ꯑꯃ ꯏꯔꯒ ꯊꯣꯡꯅꯥꯎꯗꯨꯗ ꯐꯠ ꯂꯪꯊꯔꯝꯃꯤ꯫ ꯃꯪꯗꯨꯅ ꯂꯦꯞꯂꯝꯕ ꯅꯨꯄꯥꯗꯨꯁꯨ ꯎꯔꯦ, ꯈꯣꯟꯖꯦꯜ ꯌꯥꯡꯈꯠꯈ꯭ꯔꯕ ꯒꯥꯔꯤ ꯑꯗꯨꯗꯒꯤ ꯂꯪꯊꯔꯝꯂꯤꯕ ꯐꯣꯇꯣꯗꯣ꯫ ꯃꯩꯔꯥꯕ ꯁꯨꯝ ꯂꯦꯞꯂꯝꯕꯗꯒꯤ ꯃꯈꯣꯡꯗꯨ ꯇꯞꯅ ꯇꯞꯅ ꯊꯥꯡꯉꯤ꯫ ꯑꯁꯨꯝ ꯑꯁꯨꯝ ꯊꯥꯡꯂꯛꯄ ꯈꯣꯡꯊꯥꯡꯅ ꯐꯣꯇꯣꯗꯨꯅ ꯇꯥꯔꯤꯕ ꯃꯐꯝ ꯑꯗꯣ ꯌꯧꯁꯤꯜꯂꯛꯇꯨꯅ ꯆꯞ ꯂꯦꯞꯄꯤ꯫ ꯊꯦꯛꯆꯤꯟꯗꯨꯅ ꯇꯥꯔꯤꯕ ꯐꯣꯇꯣꯗꯣ ꯐꯠ ꯈꯨꯟꯒꯠꯂꯒ ꯌꯦꯡꯂꯨꯕꯅꯤ꯫ ꯑꯗꯨꯕꯨ ꯃꯩꯔꯥꯕ, ꯅꯣꯡꯊꯥꯡ ꯃꯥꯅ ꯈꯥꯏꯊꯔꯛꯄꯒꯨꯝ, ꯊꯋꯥꯏꯅ ꯍꯛꯆꯥꯡ ꯊꯥꯗꯣꯛꯂꯝꯕꯒꯨꯝ, ꯃꯟꯇ꯭ꯔ ꯍꯩꯕ ꯀꯅꯥꯅ ꯍꯤꯡꯅ ꯍꯤꯡꯅ ꯅꯨꯡꯒꯤ ꯃꯨꯔꯇꯤ ꯑꯣꯜꯍꯟꯈ꯭ꯔꯕꯒꯨꯝ ꯆꯞ ꯂꯦꯞꯇꯨꯅ ꯌꯦꯡꯉꯤ꯫ ꯏꯔꯝꯃꯤ ꯃꯌꯦꯛ ꯁꯦꯡꯅ, ꯊꯋꯥꯏ ꯇꯥꯅ ꯅꯣꯛꯂꯤꯕ ꯁꯅꯥꯏꯕꯦꯝꯃꯒꯤ ꯃꯃꯤ ꯑꯗꯨꯗ ꯊꯣꯏꯕꯤꯒꯤ ꯃꯇꯤꯛ ꯆꯥꯗ꯭ꯔꯕ ꯈꯨꯠꯏ ꯑꯗꯨꯅ ꯌꯥꯝꯅ ꯅꯨꯡꯁꯤꯅ ꯏꯔꯝꯃꯤ, "ꯑꯩꯒꯤ ꯃꯃꯥ" ꯍꯥꯏꯗꯨꯅ꯫ ꯏꯁꯥꯕꯨ ꯑꯔꯤꯛꯄ ꯑꯣꯏꯗꯨꯅ ꯊꯣꯡꯖꯥꯎ ꯍꯥꯡꯂꯨꯕ ꯊꯃꯣꯏꯒꯤ ꯚꯤꯈ꯭ꯌꯥꯔꯤꯅꯤ ꯈꯜꯂꯨꯏ ꯅꯨꯡꯁꯤꯕꯒꯤ, ꯑꯣꯏꯔꯝꯃꯤ ꯃꯍꯨ ꯆꯥꯎꯕꯤ ꯂꯤꯜꯍꯥ꯫ ꯑꯣꯏꯖꯔꯣ ꯄꯤꯔꯨꯕ ꯊꯃꯣꯏ ꯁꯤꯡꯀꯨꯞ ꯁꯥꯅ ꯊꯨꯒꯥꯏꯔꯝꯃꯤ꯫ ꯈꯜꯂꯨꯏ ꯋꯥꯈꯜꯒꯤ ꯃꯌꯥꯅꯤ, ꯑꯣꯏꯔꯝꯃꯤ ꯄꯨꯛꯅꯤꯡꯒꯤ ꯅꯣꯡꯂꯩ꯫ ꯏꯆꯦꯜ ꯑꯃꯒꯤ ꯑꯃ꯭ꯔꯤꯇ, ꯑꯣꯏꯔꯝꯃꯤ ꯍꯨꯒꯤ ꯇꯨꯔꯦꯜ꯫ ꯍꯧꯈꯤꯕ ꯄꯨꯟꯁꯤꯒꯤ ꯂꯃꯥꯏꯗ ꯏꯇꯤꯍꯥꯁ ꯑꯣꯟꯈ꯭ꯔꯕ ꯆꯦꯕꯥꯡ ꯑꯃꯒꯤ ꯇꯥꯡꯀꯛꯅꯤ꯫ ꯍꯟꯗꯨꯅ ꯄꯥꯔꯨꯕ ꯃꯤꯀꯨꯞꯇꯁꯨ ꯑꯉꯧꯕ ꯆꯦꯕꯥꯡꯗꯒꯤ ꯆꯦꯟꯊꯔꯤ ꯏꯈꯦꯡꯒꯤ ꯏꯆꯦꯜ ꯑꯃ꯫ ꯁꯦꯃꯤꯁꯇꯔ ꯑꯦꯛꯖꯥꯝ ꯃꯌꯥꯅꯤ꯫ ꯁꯅꯥ ꯏꯕꯦꯝꯃ ꯑꯍꯤꯡ ꯇꯨꯝꯗꯅ ꯂꯥꯏꯔꯤꯛ ꯄꯥꯏ꯫ ꯃꯃꯥꯡꯗ ꯃꯥꯔꯛ ꯈꯔ ꯍꯟꯊꯔꯛꯄ ꯑꯗꯨꯅ ꯃꯁꯥꯗꯨ ꯂꯩꯇꯥꯐꯝ ꯈꯪꯗꯦ꯫ ꯃꯌꯥꯝꯗꯒꯤ ꯍꯦꯜꯂꯝꯕ ꯃꯥꯅ ꯈꯪꯅꯦꯝ ꯅꯦꯝꯊꯔꯛꯄꯒꯤ ꯏꯍꯨꯜ ꯑꯗꯣ ꯃꯥ ꯈꯪꯕ ꯉꯝꯗꯦ꯫ ꯑꯣꯖꯥꯁꯤꯡꯒꯤ ꯑꯦꯛꯁꯄꯦꯛꯇꯦꯁꯟ ꯑꯗꯨ ꯌꯧꯕ ꯉꯝꯂꯔꯣꯏꯗ꯭ꯔꯥ ꯈꯜꯂꯨꯕꯗ ꯇꯧꯐꯝ ꯈꯪꯗꯕ, ꯍꯥꯏꯐꯝ ꯈꯪꯗꯕ ꯃꯨꯠ ꯑꯃꯗ ꯂꯩꯍꯜꯂꯕꯁꯨ ꯁꯅꯥ ꯏꯕꯦꯝꯃ ꯃꯃꯤꯡꯇꯒꯤ ꯄꯥꯕ ꯂꯥꯏꯔꯤꯛꯅꯤ꯫ ꯃꯍꯧꯁꯥꯒꯨꯝ ꯀꯣꯛꯇ ꯆꯪꯁꯤꯟꯕ ꯉꯝꯈꯤꯗ꯭ꯔꯦ꯫ ꯃꯁꯤ ꯑꯣꯏꯔ ꯃꯥꯜꯂꯦ ꯅꯨꯡꯁꯤꯕꯒꯤ ꯃꯍꯩ ꯍꯥꯏꯕꯗꯣ꯫ ꯃꯥꯕꯨ ꯀ꯭ꯂꯥꯁ ꯊꯤꯜꯂꯝꯃꯒ ꯂꯝꯕꯤ ꯇꯣꯉꯥꯟꯈ꯭ꯔꯕ ꯃꯩꯔꯥꯕꯗꯨ ꯍꯧꯖꯤꯛꯇ ꯍꯜꯂꯛꯏ꯫ ꯇꯨꯃꯤꯟ ꯎꯪꯗꯨꯅ ꯍꯤꯞꯂꯝꯕ ꯂꯥꯏꯖ ꯗꯣꯔ ꯄꯥꯁꯀꯣꯠ ꯅꯝꯂꯛꯄꯒꯤ ꯈꯣꯟꯖꯦꯜ ꯇꯥꯕꯗ ꯃꯃꯤꯠ ꯑꯗꯨꯅ ꯐꯛꯂꯥꯡ ꯘꯔꯤꯗ ꯌꯦꯡꯉꯤ꯫ ꯑꯍꯤꯡꯒꯤ ꯄꯨꯡ 2 ꯇꯥꯒꯗꯧꯔꯝꯂꯦ꯫ ꯍꯧꯅꯔꯨꯕ ꯇꯧꯗ ꯁꯅꯥ ꯏꯕꯦꯝꯃ ꯈꯪꯁꯥꯎ ꯁꯥꯎꯅꯤꯡꯂꯛꯏ꯫ ꯑꯗꯨꯕꯨ ꯃꯤꯠ ꯎꯏꯁꯤꯟꯗꯨꯅ ꯈꯥꯡꯂꯦ꯫ ꯍꯦꯟꯅ ꯁꯥꯎꯅꯤꯡꯂꯤꯕꯗꯤ ꯃꯩꯔꯥꯕꯗꯨ ꯃꯥꯒꯤ ꯃꯅꯥꯛꯇ ꯐꯅ ꯀꯨꯏꯅ ꯆꯪꯂꯛꯇꯦ꯫ ꯆꯪꯉꯛꯇꯨꯅ ꯑꯩ ꯍꯜꯂꯛꯂꯦ ꯐꯥꯎꯕ ꯍꯥꯏꯔꯝꯗ, ꯕꯥꯠꯔꯨꯝꯗ ꯑꯃꯨꯛ ꯆꯥꯛꯁꯪꯗ ꯑꯃꯨꯛ ꯀꯣꯏꯆꯠ ꯆꯠꯇꯨꯅ ꯄꯨꯡꯈꯥꯏꯃꯨꯛ ꯂꯩꯊꯣꯛꯏ꯫ ꯀꯣꯟꯅꯊꯪꯗ ꯃꯩꯔꯥꯕ ꯕꯦꯗꯔꯨꯝ ꯆꯪꯉꯛꯂꯦ꯫ ꯁꯅꯥꯏꯕꯦꯝꯃ ꯃꯈꯨꯠ ꯑꯗꯣ ꯊꯦꯛꯆꯤꯜꯂꯒ ꯃꯣꯟꯗ ꯊꯝꯂꯒ ꯇꯨꯡ ꯑꯣꯟꯊꯣꯛꯇꯨꯅ ꯍꯤꯞꯂꯝꯃꯤ꯫ ꯏꯔꯨꯖꯔꯨꯕꯒꯤ ꯆꯣꯠꯂꯤ ꯆꯣꯠꯂꯤ ꯇꯧꯕ ꯃꯁꯝꯗꯣ ꯑꯃꯨꯛꯇꯪꯒ ꯁꯠ ꯅꯥꯟꯊꯣꯛꯂꯝꯂꯒ ꯃꯩꯔꯥꯕ ꯆꯪꯁꯤꯜꯂꯛꯂꯦ꯫ ꯐꯃꯨꯡ ꯃꯆꯤꯗ ꯉꯥꯏꯍꯥꯛ ꯐꯝꯂꯒ ꯇꯨꯝꯂꯤꯕ ꯂꯥꯏꯖꯕꯨ ꯌꯦꯡꯉꯤ꯫ ꯇꯨꯡ ꯈꯛꯇ ꯎꯕꯗ ꯅꯨꯄꯤꯗꯣ ꯇꯨꯝꯗ꯭ꯔꯤ ꯍꯥꯏꯕ ꯃꯩꯔꯥꯕ ꯈꯪꯂꯦ꯫ ꯅꯣꯛꯐꯦꯠ ꯇꯧꯔꯝꯂꯒ ꯇꯞꯅ ꯆꯪꯁꯤꯟꯗꯨꯅ ꯂꯥꯏꯖꯕꯨ ꯇꯨꯡꯗꯒꯤ ꯌꯥꯝꯅ ꯅꯨꯡꯁꯤꯅ ꯀꯣꯟꯁꯤꯟꯕꯤ꯫ ꯑꯗꯨꯒ ꯇꯞꯂꯞ ꯍꯥꯏꯔꯛꯏ, "ꯑꯩ ꯉꯥꯏꯔꯝꯒꯅꯨ ꯍꯥꯏꯒꯦ ꯇꯧꯕꯅꯤ, ꯑꯗꯨꯗ ꯐꯣꯟ ꯇꯥꯍꯧꯔꯦ꯫" ꯂꯥꯏꯖ ꯈꯨꯝꯗꯦ, ꯑꯗꯨꯕꯨ ꯃꯄꯤ ꯏꯔꯥ ꯆꯦꯜꯂꯛꯏ꯫ ꯅꯨꯡꯁꯤꯕꯒꯤ ꯅꯠꯇꯦ, ꯁꯥꯎꯅꯤꯡꯕꯅ ꯐꯨꯟꯒꯠꯇꯨꯅ ꯆꯦꯜꯂꯛꯄꯅꯤ꯫ ꯑꯗꯨꯕꯨ ꯃꯇꯤꯟꯗꯨ ꯇꯞꯅ ꯌꯣꯠꯊꯔꯒ ꯈꯥꯡꯗꯨꯅ ꯏꯇꯞ ꯇꯞꯅ ꯍꯪꯉꯤ, "ꯆꯥꯛ ꯆꯥꯗ꯭ꯔꯤꯕ ꯅꯠꯇ꯭ꯔꯥ? ꯏꯆꯦꯅ ꯁꯣꯏꯕꯨꯝ ꯏꯔꯣꯜꯂꯝꯕꯅꯤ꯫" ꯅꯨꯄꯥꯗꯨ ꯈꯨꯝꯂꯛꯇ꯭ꯔꯦ꯫ ꯃꯥꯕꯨ ꯍꯦꯟꯅ ꯆꯦꯠꯅ ꯀꯣꯟꯁꯤꯜꯂꯛꯂꯒ ꯆꯥꯔꯔꯣꯏ ꯍꯥꯏꯕꯒꯨꯝ ꯃꯀꯣꯛꯇꯣ ꯐꯠ ꯐꯠ ꯍꯥꯏꯔꯛꯏ꯫ ꯑꯗꯨꯕꯨ ꯃꯩꯔꯥꯕ ꯇꯨꯝꯊꯈꯤꯕ ꯅꯠꯇꯦ꯫ ꯃꯍꯧꯁꯥꯗꯤ ꯑꯆꯤꯛꯄ ꯑꯍꯤꯡꯁꯦ ꯋꯥꯔꯤ ꯁꯥꯗꯨꯅ ꯅꯣꯛꯃꯤꯟꯅꯩ꯫ ꯑꯃꯅ ꯑꯃꯕꯨ ꯌꯦꯡꯅꯩ, ꯃꯤꯠꯆꯥꯟꯅꯩ, ꯃꯤꯠꯌꯦꯡꯒꯤ ꯂꯥꯟ ꯁꯣꯛꯅꯩ꯫ ꯑꯗꯨꯕꯨ ꯉꯁꯤꯗꯤ ꯁꯅꯥ ꯏꯕꯦꯝꯃ ꯃꯩꯔꯥꯕꯒ ꯃꯤꯠ ꯆꯥꯟꯅꯕ ꯄꯥꯝꯗꯦ꯫ ꯃꯥꯕꯨ ꯍꯦꯟꯅ ꯆꯦꯠꯅ ꯀꯣꯟꯁꯤꯟꯗꯨꯅ ꯂꯥꯟ ꯁꯣꯛꯅꯁꯤ ꯍꯧꯔꯤꯕ ꯅꯨꯄꯥꯗꯨꯗ ꯑꯌꯥꯕ ꯄꯤꯅꯤꯡꯗꯦ꯫ ꯃꯁꯤꯃꯛꯅ ꯂꯥꯏꯖ ꯃꯩꯔꯥꯕꯕꯨ ꯈꯪꯏꯟ ꯏꯟꯊꯣꯔꯛꯏ꯫ ꯍꯤꯞꯂꯝꯕꯗꯨ ꯐꯨꯛ ꯍꯧꯒꯠꯇꯨꯅ ꯇꯨꯃꯤꯟꯅ ꯐꯝꯃꯤ꯫ ꯅꯨꯄꯥꯗꯨ ꯋꯥ ꯉꯥꯡꯗꯦ꯫ ꯃꯁꯥꯗꯨ ꯍꯥꯏꯐꯦꯠ ꯅꯣꯟꯈꯠꯇꯨꯅ ꯂꯥꯏꯖꯗ ꯃꯨꯟꯅ ꯌꯦꯡꯂꯝꯃꯤ꯫ ꯃꯤꯀꯨꯞ ꯈꯔ ꯑꯗꯨꯝꯅ ꯂꯩꯔꯝꯂꯒ ꯑꯃꯨꯛ ꯆꯨꯝꯅ ꯐꯝꯗꯨꯅ ꯏꯇꯞ ꯇꯞꯅ ꯍꯥꯏꯔꯛꯏ, ꯂꯥꯏꯖꯒꯤ ꯀꯣꯛꯇ ꯇꯞꯅ ꯅꯥꯟꯊꯗꯨꯅ, "ꯁꯅꯥꯊꯣꯏꯕꯤ, ꯌꯥꯝꯕꯨꯡ ꯂꯥꯜꯂꯦꯁꯦ꯫ ꯐꯖꯅ ꯍꯤꯞꯊꯔꯣ꯫ ꯑꯩ ꯇꯨꯃꯤꯟ ꯂꯩꯒꯦ꯫" ꯈꯨꯝꯗꯦ ꯂꯥꯏꯖ꯫ ꯃꯩꯔꯥꯕꯅ ꯍꯥꯏꯔꯤꯕꯗꯨꯁꯨ ꯇꯧꯗꯦ꯫ ꯇꯨꯃꯤꯟꯅ ꯑꯗꯨꯃꯛ ꯐꯝꯃꯤ꯫ ꯐꯃꯨꯡꯒꯤ ꯍꯦꯛ ꯅꯥꯀꯟꯗ ꯄꯥꯜꯂꯤꯕ ꯃꯤꯡꯁꯦꯜꯒꯤ ꯊꯣꯡꯅꯥꯎ ꯑꯗꯨꯗ ꯌꯦꯡꯉꯤ꯫ ꯑꯄꯤꯛꯄ ꯅꯣꯡꯂꯤꯛꯅ ꯃꯀꯨꯞ ꯃꯀꯨꯞ ꯄꯥꯏꯁꯤꯜꯂꯛꯂꯤꯕꯗꯣ ꯇꯨꯃꯤꯟꯅ ꯌꯦꯡꯂꯒ ꯏꯇꯞ ꯇꯞꯅ ꯀꯧꯔꯛꯏ, "ꯌꯥꯝꯕꯨꯡ꯫" ꯅꯨꯄꯥꯗꯨ ꯆꯪꯁꯤꯟꯗꯨꯅ ꯀꯣꯜꯂꯛꯇꯦ꯫ ꯃꯤꯀꯨꯞꯁꯤꯒꯤ ꯑꯣꯏꯅ ꯑꯗꯨꯒꯨꯝꯕ ꯃꯨꯠ ꯑꯃ ꯂꯥꯏꯖꯅ ꯄꯥꯝꯗ꯭ꯔꯦ ꯈꯪꯕꯅ ꯅꯨꯄꯤꯗꯨꯒꯤ ꯃꯈꯨꯠ ꯅꯥꯝꯃ ꯂꯧꯗꯨꯅ ꯇꯞꯅ ꯄꯥꯏꯁꯤꯜꯂꯤ꯫ ꯑꯗꯨꯒ ꯅꯨꯡꯁꯤꯅ ꯈꯨꯝꯃꯤ, "ꯍꯥꯏꯌꯨꯅꯦ, ꯌꯥꯝꯕꯨꯡ ꯂꯩ꯫" ꯅꯨꯄꯤꯗꯨ ꯑꯣꯟꯁꯤꯜꯂꯛꯇꯦ, ꯃꯄꯥꯟꯂꯣꯝꯗ ꯑꯗꯨꯃꯛ ꯌꯦꯡꯗꯨꯅ ꯍꯥꯏꯔꯛꯏ, "ꯀꯔꯝꯕ ꯅꯨꯃꯤꯠ ꯊꯥꯗ ꯌꯥꯝꯕꯨꯡ ꯅꯁꯥꯅ ꯈꯪꯅ ꯑꯩꯒꯤ ꯑꯋꯥꯠꯄ ꯍꯪꯕꯤꯒꯅꯤ?" ꯃꯩꯔꯥꯕ ꯌꯦꯡꯕꯗꯃꯛ ꯌꯦꯡꯂꯛꯏ꯫ ꯋꯥꯍꯩꯗꯨ ꯂꯧꯁꯤꯟꯐꯝ ꯈꯪꯗꯕꯅ ꯁꯅꯥꯏꯕꯦꯝꯃꯁꯨ ꯍꯧꯖꯤꯛꯇꯗ ꯃꯃꯥꯏꯗꯣ ꯂꯩꯊꯣꯛꯂꯒ ꯃꯩꯔꯥꯕꯕꯨ ꯃꯨꯟꯅ ꯌꯦꯡꯂꯛꯏ꯫ "ꯅꯪꯒꯤ ꯌꯨꯝ, ꯅꯪꯒꯤ ꯄꯩꯁꯥ, ꯅꯪꯒꯤ ꯒꯥꯔꯤ, ꯅꯪꯅ ꯂꯩꯕꯤꯕ ꯐꯤꯔꯣꯜ, ꯃꯤ ꯑꯃꯅ ꯍꯤꯡꯕꯗ ꯆꯪꯕ ꯄꯣꯠꯂꯝꯁꯤꯡꯗꯒꯤ ꯍꯦꯟꯗꯣꯛ ꯄꯥꯊꯣꯛꯅ ꯌꯥꯝꯕꯨꯡꯅ ꯑꯩꯒꯤ ꯑꯋꯥꯠꯄ ꯂꯩꯍꯟꯗꯦ꯫ ꯑꯗꯨꯕꯨ ꯌꯥꯝꯕꯨꯡ, ꯑꯩꯒꯤ ꯊꯃꯣꯏꯒꯤ ꯑꯋꯥꯠꯄꯁꯤꯃꯗꯤ ꯌꯥꯝꯕꯨꯡ ꯅꯪ ꯎꯔꯔꯣꯏꯗ꯭ꯔꯥ?" ꯃꯩꯔꯥꯕ ꯃꯁꯥꯗꯣ ꯆꯨꯝꯅ ꯐꯝꯃꯤ꯫ ꯄꯥꯏꯔꯝꯕ ꯂꯥꯏꯖꯒꯤ ꯈꯨꯠꯇꯣ ꯇꯞꯅ ꯊꯥꯗꯣꯛꯂꯒ ꯍꯥꯏꯔꯛꯏ, "ꯑꯍꯤꯡꯁꯦ ꯊꯦꯡꯉꯦ꯫ ꯍꯌꯦꯡ ꯀ꯭ꯂꯥꯁ ꯆꯠꯀꯗꯕ ꯅꯠꯇ꯭ꯔꯥ? ꯄꯣꯊꯥꯔꯁꯤ ꯂꯥꯛꯑꯣ꯫ ꯑꯩꯁꯨ ꯋꯥꯔꯦ ꯉꯁꯤꯗꯤ꯫" ꯃꯥꯒꯤ ꯌꯥꯟꯗꯨꯅ ꯂꯩꯔꯕ ꯄꯤꯗꯨ ꯎꯔꯝꯗ ꯑꯗꯨꯝꯅ ꯍꯥꯏꯔꯛꯄꯗꯨꯗ ꯁꯅꯥꯏꯕꯦꯝꯃ ꯁꯥꯎꯅ ꯐꯨꯛ ꯂꯦꯞꯈꯠꯂꯤ꯫ ꯋꯥꯔꯧꯅ ꯌꯦꯡꯕ ꯃꯤꯠꯌꯦꯡꯗꯨꯒ ꯊꯃꯣꯏ ꯄꯦꯟꯗꯅ ꯍꯥꯏꯔꯝꯃꯤ, "ꯅꯪꯒꯤ ꯑꯋꯥꯕ ꯈꯛꯇꯅ ꯑꯋꯥꯕꯔꯥ? ꯑꯩꯗꯤ ꯌꯥꯝꯕꯨꯡ, ꯑꯩꯗꯤ ꯃꯤ ꯅꯠꯇꯕ꯭ꯔꯣ? ꯅꯣꯡꯃꯇ ꯅꯁꯥꯅ ꯈꯪꯅ ꯅꯪꯒꯤ ꯉꯁꯤꯒꯤ ꯅꯨꯃꯤꯠ ꯀꯔꯝ ꯇꯧꯈꯤ ꯁꯅꯥ ꯍꯥꯏꯗꯨꯅ ꯌꯥꯝꯕꯨꯡꯒꯤ ꯅꯆꯤꯟꯗꯨꯅ ꯍꯪꯕꯤꯈ꯭ꯔꯕ꯭ꯔꯣ? ꯊꯦꯡꯅ ꯊꯦꯡꯅ ꯍꯟꯖꯤꯜꯂꯛꯄ, ꯍꯪꯂꯨꯔꯁꯨ ꯈꯨꯝꯕꯤꯗꯕ, ꯁꯨꯃꯥꯏꯅ ꯋꯥ ꯂꯣꯠꯀꯗꯕ ꯑꯣꯏꯔꯗꯤ ꯃꯔꯤ ꯂꯩꯅꯕꯒꯤ ꯀꯔꯤ ꯃꯒꯨꯟꯅꯣ? ꯑꯩꯁꯤꯕꯨ ꯌꯥꯝꯕꯨꯡꯒꯤ ꯀꯅꯥꯅꯣ? ꯑꯩꯉꯣꯟꯗ ꯍꯥꯏꯕ ꯌꯥꯗꯕ ꯀꯔꯤ ꯋꯥ ꯑꯃꯨꯛ ꯂꯩꯔꯤꯒꯦ? ꯑꯩꯁꯤꯕꯨ ꯌꯥꯝꯕꯨꯡꯅ ꯂꯝꯕꯤ ꯂꯝꯈꯥꯡꯗ ꯊꯦꯡꯅꯕ ꯉꯥꯏꯍꯥꯛꯀꯤ ꯅꯨꯄꯤꯔꯥ? ꯍꯥꯏꯌꯣ ꯌꯥꯝꯕꯨꯡ, ꯑꯩꯁꯦ ꯉꯥꯏꯍꯥꯛꯀꯤ ꯅꯨꯄꯤꯔꯣ?" ꯃꯩꯔꯥꯕ ꯈꯨꯝꯗꯦ꯫ ꯃꯥꯁꯨ ꯄꯨꯔꯥ ꯍꯧꯒꯠꯇꯨꯅ ꯃꯈꯣꯡꯗꯨ ꯌꯥꯟꯊꯔꯒ ꯐꯝꯃꯤ꯫ ꯃꯥꯅ ꯇꯨꯃꯤꯟ ꯂꯩꯈꯤꯕꯗꯨꯗ ꯁꯅꯥꯏꯕꯦꯝꯃ ꯀꯞꯅꯤꯡ ꯀꯞꯅꯤꯡ ꯈꯣꯟꯖꯦꯜ ꯅꯤꯛꯅ ꯍꯥꯏꯔꯛꯏ, "ꯅꯨꯃꯤꯠ ꯀꯌꯥꯅꯤ ꯁꯨꯔꯦ ꯑꯩꯅ ꯏꯁꯥ ꯅꯨꯡꯉꯥꯏꯇꯦꯅ ꯍꯥꯏꯔꯤꯁꯦ? ꯑꯍꯤꯡ ꯇꯨꯝꯗꯕꯒꯤꯅꯤ ꯇꯨꯝꯃꯨ ꯍꯥꯏꯕ ꯋꯥꯍꯩꯗꯨ ꯅꯠꯇꯅ ꯌꯥꯝꯕꯨꯡꯗꯒꯤ ꯀꯔꯤ ꯋꯥꯍꯩ ꯑꯩ ꯇꯥꯕ ꯐꯪꯒꯦ? ꯗꯤꯄꯥꯔꯠꯃꯦꯟꯗ ꯈ꯭ꯋꯥꯏꯗꯒꯤ ꯃꯥꯔꯛ ꯋꯥꯡꯂꯝꯕ ꯁꯥꯇ꯭ꯔ ꯑꯩꯅ ꯁꯨꯝ ꯁꯨꯝ ꯁꯣꯟꯊꯔꯛꯄꯒꯤ ꯃꯔꯝꯁꯤꯡꯗꯨꯒꯤ ꯃꯅꯨꯡꯗ ꯌꯥꯝꯕꯨꯡꯁꯨ ꯑꯃꯅꯤ꯫ ꯑꯩꯕꯨ ꯑꯁꯨꯛ ꯊꯑꯣꯏꯕꯤꯔꯣꯏꯗꯕ ꯑꯣꯏꯔꯗꯤ ꯀꯔꯤꯒꯤ ꯑꯩꯒꯤ ꯄꯨꯟꯁꯤꯗ ꯂꯥꯛꯄꯤꯔꯤꯅꯣ? ꯑꯩꯕꯨ ꯃꯤꯇꯣꯞ ꯑꯃꯒꯨꯝ ꯌꯥꯝꯕꯨꯡꯒꯤ ꯑꯆꯦꯠꯄ ꯋꯥ ꯑꯃꯠꯇ ꯈꯪꯍꯟꯕꯤꯔꯣꯏꯗꯕ ꯑꯣꯏꯔꯗꯤ ꯅꯪꯒꯤ ꯄꯨꯟꯁꯤꯗ ꯑꯩꯕꯨ ꯀꯔꯤꯒꯤ ꯆꯤꯡꯁꯤꯟꯕꯤꯔꯤꯅꯣ?" ꯃꯥꯅ ꯁꯥꯎꯖꯕꯇꯅꯤ ꯉꯁꯤꯁꯨ ꯑꯃꯨꯛ ꯃꯩꯔꯥꯕꯒꯤ ꯆꯤꯝꯕꯥꯜꯗꯒꯤ ꯊꯦꯝꯖꯤꯟ ꯋꯥꯍꯩ ꯑꯃꯗꯤ ꯆꯤꯡꯅꯕ ꯀꯣꯛꯅꯕ ꯋꯥꯍꯩ ꯑꯃꯠꯇ ꯀꯥꯡꯂꯛꯇ꯭ꯔꯕꯗ ꯂꯥꯏꯖ ꯄꯦꯟꯗꯕꯅ ꯃꯁꯥꯗꯣ ꯂꯩꯐꯝ ꯈꯪꯂꯛꯇ꯭ꯔꯦ꯫ ꯀꯥ ꯑꯗꯨꯗ ꯑꯁꯨꯝ ꯂꯩꯁꯤꯟꯗꯨꯅ ꯂꯩꯔꯕꯗꯤ ꯃꯥ ꯁꯣꯏꯗꯅ ꯁꯤꯔꯅꯤ ꯈꯪꯕꯅ ꯈꯣꯡꯂꯩ ꯊꯨꯅ ꯊꯣꯛꯈꯤꯅꯕ ꯁꯦꯝ ꯁꯥꯏ꯫ ꯑꯗꯨꯕꯨ ꯊꯣꯡꯖꯤꯜ ꯌꯧꯔꯝꯗꯥꯏꯗꯨꯗ ꯆꯞ ꯂꯦꯞꯂꯒ ꯍꯥꯏꯔꯝꯃꯤ, ꯃꯃꯥꯏꯗꯨꯗꯤ ꯑꯣꯟꯁꯤꯜꯂꯛꯇ, "ꯈꯪꯖꯁꯅꯨ ꯍꯥꯏꯗꯨꯅ ꯉꯥꯏꯕꯅꯤ, ꯌꯥꯝꯕꯨꯡꯅ ꯍꯪꯕꯤꯔꯛꯄ ꯉꯥꯏꯕꯅꯤ꯫ ꯑꯗꯨꯕꯨ ꯅꯪꯒꯤ ꯑꯀꯟꯕ ꯂꯝꯆꯠ ꯑꯗꯨꯅ ꯑꯩꯒꯤꯗꯃꯛ ꯋꯥꯍꯪ ꯑꯃꯐꯥꯎ ꯁꯦꯝ ꯁꯥꯗꯨꯅ ꯊꯝꯗꯦ ꯈꯪꯂꯕꯅꯤꯅ ꯍꯥꯏꯔꯒꯦ, ꯑꯩ ꯌꯥꯝꯕꯨꯡ ꯌꯥꯎꯗꯅ ꯆꯥꯛ ꯆꯥꯗꯦ꯫" ꯁꯤ ꯍꯥꯏꯔꯝꯂꯒ ꯀꯥꯗꯨꯗꯒꯤ ꯊꯣꯛꯈ꯭ꯔꯦ꯫ ꯑꯗꯨꯒ ꯊꯪꯅꯕ ꯀꯥ ꯑꯗꯨꯗ ꯆꯪꯂꯒ ꯊꯣꯡꯗꯨ ꯂꯣꯟꯁꯤꯜꯂꯒ ꯂꯩꯈꯤ꯫ ꯑꯗꯨꯕꯨ ꯃꯥꯅ ꯍꯥꯏꯔꯝꯂꯤꯕ ꯋꯥ ꯑꯗꯨꯗ ꯃꯩꯔꯥꯕ ꯏꯉꯛ ꯉꯛꯅ ꯌꯦꯡꯍꯧꯏ꯫ ꯅꯨꯄꯤꯗꯨꯒꯤ ꯃꯥꯏꯀꯩ ꯉꯥꯏꯍꯥꯛ ꯌꯦꯡꯂꯝꯂꯒ ꯃꯥꯁꯨ ꯄ꯭ꯔꯞ ꯄ꯭ꯔꯞ ꯊꯣꯔꯛꯂꯦ꯫ ꯆꯥꯛꯁꯪꯗ ꯆꯨꯝꯗ꯭ꯔꯤꯡ ꯂꯥꯛꯏ꯫ ꯃꯄꯣꯛ ꯀꯥꯏꯗꯅ ꯂꯩꯔꯤꯕ ꯆꯥꯛ ꯑꯦꯟꯁꯥꯡꯗꯣ ꯃꯈꯨꯝ ꯍꯥꯡꯂꯒ ꯌꯦꯡꯉꯤ꯫ ꯆꯥꯛꯊꯣꯡꯕꯤꯅ ꯊꯣꯡꯂꯝꯕ ꯃꯑꯣꯡ ꯑꯗꯨꯗꯒꯤ ꯆꯥꯛ ꯃꯔꯨ ꯑꯃ ꯐꯥꯎ ꯃꯆꯤ ꯂꯦꯡꯗꯅ ꯂꯩꯔꯝꯕ ꯑꯗꯣ, ꯃꯗꯨ ꯎꯕꯗ ꯃꯩꯔꯥꯕ ꯇꯞꯅ ꯃꯃꯤꯠ ꯎꯏꯁꯤꯜꯂꯒ ꯅꯤꯡꯁꯥꯔ ꯁꯣꯔ ꯑꯃ ꯍꯣꯟꯗꯣꯛꯏ꯫ ꯃꯈꯨꯝꯗꯣ ꯑꯃꯨꯛ ꯈꯨꯝꯖꯤꯜꯂꯝꯂꯒ ꯐꯅ ꯀꯨꯏꯅ ꯋꯥꯈꯜ ꯈꯟꯗꯨꯅ ꯂꯩ꯫ ꯑꯗꯨꯝꯅ ꯉꯥꯏꯍꯥꯛ ꯂꯩꯔꯝꯂꯒ ꯊꯣꯛꯂꯒꯦ ꯈꯟꯅ ꯃꯃꯥꯏꯗꯣ ꯂꯩꯊꯣꯔꯛꯄꯅꯤ꯫ ꯑꯗꯨꯕꯨ ꯀꯔꯤꯅꯣꯃ ꯎꯈꯤꯕꯗꯨꯗ ꯃꯩꯔꯥꯕ ꯇꯍꯥ ꯇꯍꯥ ꯌꯦꯡꯂꯛꯏ꯫ ꯄꯣꯠꯁꯛꯇꯨꯗ ꯌꯦꯡꯅ ꯌꯦꯡꯅ ꯗꯁꯕꯤꯟ ꯑꯗꯨꯗ ꯆꯪꯁꯤꯜꯂꯒ ꯃꯅꯨꯡꯗ ꯌꯥꯎꯔꯤꯕ ꯄꯣꯠꯇꯨ ꯇꯥꯞ ꯈꯨꯝꯒꯠꯇꯨꯅ ꯌꯦꯡꯉꯤ꯫ ꯄ꯭ꯔꯦꯒꯅꯦꯟꯁꯤ ꯇꯦꯁ ꯀꯤꯠ ꯑꯣꯏꯔꯝꯃꯤ꯫ ꯑꯗꯨꯕꯨ ꯎꯔꯤꯕ ꯔꯤꯖꯜ ꯑꯗꯨꯗꯤ ꯅꯦꯒꯦꯇꯤꯞꯅꯤ꯫ ꯑꯗꯨꯕꯨ ꯑꯗꯨꯒꯨꯝꯕ ꯆꯤꯡꯅꯕ ꯃꯤꯀꯨꯞ ꯑꯃ ꯁꯅꯥꯏꯕꯦꯝꯃ ꯃꯊꯟꯇꯅ ꯂꯥꯟꯊꯣꯛꯂꯝꯕꯗꯣ ꯈꯜꯂꯨꯕꯗ ꯃꯩꯔꯥꯕ ꯃꯀꯣꯛ ꯉꯥꯎꯈ꯭ꯔꯦ꯫ ꯄ꯭ꯔꯦꯒꯅꯦꯟ ꯑꯣꯏꯗꯦ ꯍꯥꯏꯗꯨꯅ ꯃꯌꯦꯛ ꯁꯦꯡꯅ ꯎꯠꯂꯛꯂꯕꯁꯨ ꯃꯇꯥꯡꯗꯨꯗ ꯅꯨꯄꯤꯗꯨꯅ ꯄꯥꯈꯠꯂꯝꯒꯗꯕꯗꯣ ꯈꯜꯂꯨꯕꯗ ꯃꯁꯥꯗꯣ ꯃꯁꯥꯅ ꯃꯁꯥꯕꯨ ꯍꯥꯠꯇꯣꯛꯅꯤꯡꯕ ꯐꯥꯎꯔꯛꯂꯦ꯫ ꯃꯤꯀꯨꯞ ꯑꯃꯠꯇ ꯆꯣꯟꯊꯔꯝꯗ ꯆꯥꯛꯁꯪꯗ ꯄ꯭ꯔꯞ ꯄ꯭ꯔꯞ ꯊꯣꯔꯛꯏ꯫ ꯍꯧꯅꯔꯨꯕ ꯇꯧꯗ ꯂꯥꯏꯖꯅ ꯆꯪꯈꯤꯕ ꯀꯥ ꯑꯗꯨꯒꯤ ꯊꯣꯡꯗꯣ ꯍꯟꯖꯤꯟ ꯍꯟꯖꯤꯟ ꯊꯤꯜꯂꯤ꯫ "ꯁꯅꯥ, ꯊꯣꯡꯁꯦ ꯍꯥꯡꯉꯨꯁꯦ꯫ ꯌꯥꯝꯕꯨꯡ ꯍꯥꯏꯒꯦꯕ, ꯅꯪꯅ ꯈꯨꯝꯃꯨ ꯍꯥꯏꯕ ꯋꯥꯁꯨ ꯑꯩ ꯂꯣꯏꯅ ꯈꯨꯝꯒꯦ꯫ ꯋꯥꯔꯤ ꯐꯖꯅ ꯁꯥꯁꯦꯕ꯫ ꯇꯥꯕ꯭ꯔꯣ ꯁꯅꯥ? ꯁꯅꯥ!" ꯃꯅꯨꯡꯗꯒꯤ ꯀꯔꯤꯁꯨ ꯈꯨꯝꯂꯛꯇꯦ꯫ ꯂꯥꯏꯖꯅ ꯑꯗꯨꯝꯅ ꯍꯦꯛ ꯍꯦꯛ ꯊꯣꯡ ꯂꯣꯟꯁꯤꯟꯗꯨꯅ ꯂꯩꯕꯗ ꯃꯥꯅ ꯀꯧꯔꯕꯗꯤ ꯊꯣꯡ ꯍꯥꯡꯗ꯭ꯔꯕꯁꯨ ꯆꯠꯈ꯭ꯔꯣ ꯍꯥꯏꯗꯨꯅ ꯂꯥꯎꯔꯛꯄꯅꯤ꯫ ꯑꯗꯨꯕꯨ ꯉꯁꯤꯗꯤ ꯇꯨꯃꯤꯟ ꯂꯩꯈ꯭ꯔꯦ꯫ ꯑꯃꯨꯛꯇ ꯇꯧꯗ꯭ꯔꯤꯕ ꯃꯇꯧꯗ ꯃꯩꯔꯥꯕ ꯂꯥꯏꯖꯕꯨ ꯑꯃꯨꯛꯁꯨ ꯀꯧꯏ꯫ ꯑꯅꯤꯔꯛ ꯀꯧꯏ, ꯈꯨꯝꯗꯦ꯫ ꯊꯣꯡꯇꯃꯛ ꯊꯤꯜꯂꯤ꯫ ꯑꯃꯨꯛꯅ ꯍꯧꯅ ꯀꯧꯏ, ꯑꯃꯨꯛꯅ ꯇꯞꯅ ꯀꯧꯏ꯫ ꯑꯗꯨꯕꯨ ꯄꯥꯎꯈꯨꯝ ꯑꯃꯠꯇ ꯐꯪꯂꯛꯇ꯭ꯔꯕꯗ ꯃꯩꯔꯥꯕ ꯑꯀꯟꯕ ꯁꯥꯐꯨ ꯑꯃꯗ ꯊꯣꯡꯗꯣ ꯈꯪꯀꯥꯎ ꯀꯥꯎꯏ꯫ ꯃꯄꯥꯡꯒꯜ ꯁꯣꯟꯕ ꯊꯣꯡ ꯑꯣꯏꯕꯅ ꯃꯅꯨꯡꯒꯤ ꯂꯣꯛꯇꯨ ꯀꯥꯏꯗꯨꯅ ꯈꯪꯍꯥꯡ ꯍꯥꯡꯗꯣꯔꯛꯂꯦ꯫ ꯑꯗꯨꯕꯨ ꯆꯤꯝꯕꯥꯜꯗꯒꯤ ꯁꯅꯥ ꯍꯥꯏꯕ ꯋꯥꯍꯩꯗꯨ ꯍꯥꯏꯗ꯭ꯔꯤꯉꯩꯗ ꯃꯩꯔꯥꯕ ꯀꯣꯛꯆꯥꯎꯕꯤ ꯀꯥꯈ꯭ꯔꯦ꯫ ꯍꯧꯖꯤꯛꯇ ꯁꯥꯎꯔꯝꯂꯒ ꯆꯪꯈꯤꯕ ꯁꯅꯥ ꯏꯕꯦꯝꯃꯗꯣ ꯂꯩꯃꯥꯏꯗ ꯒ꯭ꯌꯥꯟ ꯃꯥꯡꯅ ꯍꯥꯏꯊꯔꯝꯃꯤ꯫ ꯃꯤꯀꯨꯞ ꯑꯗꯨꯗ ꯐꯥꯎꯈꯤꯕ ꯑꯀꯤꯕ ꯉꯁꯤꯁꯨ ꯅꯧꯍꯧꯅꯅ ꯄꯨꯔꯛꯂꯦ꯫ ꯋꯥꯈꯜ ꯆꯨꯝꯅ ꯈꯟꯕ ꯉꯝꯗ꯭ꯔꯕ, ꯊꯋꯥꯏ ꯃꯄꯥꯟ ꯊꯣꯛꯈ꯭ꯔꯕ ꯍꯛꯆꯥꯡ ꯑꯃꯒꯨꯝ ꯇꯔꯪ ꯑꯃꯗ ꯒꯥꯔꯤ ꯊꯧꯔꯝꯕ ꯃꯩꯔꯥꯕ ꯅꯦꯠꯂꯝꯕ ꯑꯀꯟꯕ ꯁ꯭ꯄꯤꯗ ꯑꯗꯣ ꯕ꯭ꯔꯦꯛ ꯈꯪꯐꯥ ꯐꯥꯏ꯫ ꯃꯝꯂꯤ ꯃꯝꯂꯤ ꯃꯇꯝꯗꯨꯗ ꯌꯥꯡꯅ ꯊꯧꯗꯣꯛꯈꯤꯕ ꯃꯥꯒꯤ ꯒꯥꯔꯤ ꯑꯗꯣ ꯌꯥꯡꯅ ꯏꯟꯅꯔꯛꯄꯅꯤ ꯃꯈꯣꯏꯁꯨ꯫ ꯈ꯭ꯋꯥꯏꯒꯤ ꯃꯥꯡꯗ ꯊꯧꯔꯤꯕ ꯃꯩꯔꯥꯕꯒꯤ ꯒꯥꯔꯤꯅ ꯆꯞ ꯂꯦꯞꯈ꯭ꯔꯕꯗ ꯇꯨꯡꯗ ꯊꯧꯔꯛꯄ ꯌꯥꯏꯐꯕꯅꯆꯤꯡꯕ ꯅꯨꯄꯥꯁꯤꯡꯗꯣ ꯃꯊꯪ ꯃꯊꯪ ꯀꯨꯝꯊꯔꯛꯂꯦ꯫ ꯃꯩꯔꯥꯕ ꯗ꯭ꯔꯥꯏꯚꯔ ꯁꯤꯠꯇꯒꯤ ꯌꯥꯝꯅ ꯐꯤꯡꯅ ꯀꯨꯝꯊꯔꯛꯂꯦ꯫ ꯊꯣꯡꯗꯨ ꯁꯥꯐꯨ ꯀꯟꯅ ꯂꯣꯟꯁꯤꯜꯂꯝꯂꯒ ꯈꯣꯡꯂꯩ ꯊꯨꯅ ꯃꯈꯣꯏꯅ ꯂꯩꯔꯤꯕ ꯑꯗꯣꯝꯗ ꯂꯥꯛꯏ꯫ ꯁꯥꯎꯅ ꯊꯥꯡꯂꯛꯄ ꯈꯣꯡꯊꯥꯡ ꯑꯗꯣ ꯈꯔꯗꯤ ꯉꯛꯏ ꯌꯥꯏꯐꯕ꯫ ꯑꯗꯨꯕꯨ ꯃꯥꯅ ꯌꯦꯡꯅ ꯌꯦꯡꯅ ꯃꯩꯔꯥꯕ ꯊꯨꯅꯃꯛ ꯆꯪꯁꯤꯜꯂꯛꯂꯒ ꯌꯥꯏꯐꯕꯒꯤ ꯐꯨꯔꯤꯠꯀꯤ ꯀꯣꯂꯔꯗ ꯇꯥꯞ ꯄꯥꯏꯔꯒ ꯃꯉꯣꯟꯗ ꯈꯪꯆꯤꯡ ꯆꯤꯡꯁꯤꯜꯂꯤ꯫ ꯃꯄꯤ ꯏꯔꯥ ꯆꯦꯜꯂꯕ ꯃꯤꯠ ꯑꯗꯨꯅ ꯌꯥꯏꯐꯕꯗ ꯃꯨꯟꯅ ꯌꯦꯡꯂꯒ ꯍꯥꯏꯔꯛꯏ, ꯁꯥꯎꯕ ꯐꯥꯎꯕ ꯉꯝꯗ꯭ꯔꯕ ꯈꯣꯟꯖꯦꯜ ꯑꯗꯨꯅ, "ꯌꯥꯏꯐꯕ, ꯃꯇꯝ ꯑꯃꯗ ꯑꯩꯅ ꯀꯔꯤ ꯍꯥꯏ? ꯃꯥꯅ ꯀꯗꯥꯏꯗ ꯆꯠꯂꯤ, ꯀꯅꯥꯒ ꯎꯅꯩ, ꯃꯥ ꯀꯔꯝ ꯇꯧꯔꯤ, ꯃꯥ ꯀꯗꯥꯏꯗ ꯂꯩ, ꯃꯥꯒꯤ ꯑꯣꯏꯕ ꯏꯟꯐꯣꯔꯃꯦꯁꯟ ꯈꯨꯗꯤꯡ ꯑꯩꯉꯣꯟꯗ ꯔꯤꯄꯣꯔꯠ ꯇꯧ ꯍꯥꯏꯈꯤꯕ ꯅꯠꯇ꯭ꯔꯥ?" ꯌꯥꯏꯐꯕꯗꯣ ꯉꯁꯤꯒꯤ ꯃꯇꯧꯁꯦ ꯇꯁꯦꯡꯅ ꯀꯤꯔꯦ꯫ ꯃꯥꯁꯨ ꯃꯃꯤꯠ ꯃꯅꯥ ꯏꯊꯛ ꯊꯛꯅ ꯏꯇꯞ ꯇꯞꯅ ꯈꯨꯝꯃꯤ꯫ "ꯅꯣꯡꯃ ꯂꯩꯀꯥꯏꯒꯤ ꯃꯤꯅ ꯌꯨꯝ ꯍꯣꯡꯈ꯭ꯔꯦ, ꯂꯨꯍꯣꯡꯉꯝꯕ ꯌꯥꯔꯦ ꯍꯥꯏꯔꯛꯏ ꯍꯥꯏꯅ ꯌꯥꯝꯕꯨꯡꯗ ꯇꯝꯕꯗ, ꯌꯥꯝꯕꯨꯡꯅ ꯃꯦꯗꯥꯝꯒꯤ ꯃꯔꯝꯗ ꯋꯥ ꯑꯝꯇ ꯇꯥꯅꯤꯡꯗ꯭ꯔꯦ ꯍꯥꯏꯕꯗꯨꯗ ꯑꯩꯈꯣꯏ ꯊꯤꯕ ꯂꯦꯞꯆꯕꯅꯤ꯫ ꯑꯁꯦꯡꯕꯅꯤ ꯌꯥꯝꯕꯨꯡ, ꯈꯪꯅ ꯈꯪꯅ ꯌꯥꯝꯕꯨꯡꯗ ꯃꯤꯅꯝꯕ ꯅꯠꯇꯦ꯫" ꯅꯤꯡꯁꯤꯡꯂꯛꯏ ꯃꯩꯔꯥꯕ, ꯂꯥꯏꯖꯅ ꯁꯥꯎꯗꯨꯅ ꯃꯅꯤꯄꯨꯔ ꯊꯣꯛꯈꯤꯕ ꯃꯇꯨꯡ ꯃꯥꯒꯤ ꯃꯔꯝ ꯍꯪꯅꯕ ꯃꯤ ꯊꯥꯗꯣꯛꯇꯨꯅ ꯊꯤꯍꯟꯕ, ꯑꯗꯨꯕꯨ ꯃꯤꯒꯤ ꯃꯆꯤꯜꯗꯒꯤ ꯇꯥꯈꯤꯕ ꯋꯥꯍꯩꯗꯨꯅ ꯃꯥꯒꯤ ꯑꯁꯥꯎꯕ ꯑꯣꯏꯈꯤꯗꯨꯅ ꯁꯅꯥ ꯏꯕꯦꯝꯃꯒꯤ ꯄꯥꯎ ꯄꯨꯔꯛꯂꯅꯨ ꯍꯥꯏꯈꯤꯕꯅꯤ꯫ ꯁꯤꯟꯅꯈꯤꯕꯅꯤ ꯃꯆꯤꯜꯃꯛꯅ꯫ ꯃꯥꯕꯨ ꯀꯤꯅ ꯂꯩꯔꯤꯕ ꯌꯥꯏꯐꯕꯗꯣ ꯌꯦꯡꯉꯤ꯫ ꯇꯥꯏꯅꯐꯝ ꯈꯪꯗꯕꯅ ꯇꯥꯏꯅꯔꯤꯕꯅꯤ꯫ ꯑꯗꯨꯕꯨ ꯌꯥꯏꯐꯕꯗ ꯌꯦꯡꯂꯝꯕ ꯃꯩꯔꯥꯕ ꯃꯁꯥꯗꯨ ꯍꯨꯠ ꯂꯩꯊꯣꯛꯇꯨꯅ ꯑꯣꯊꯣꯔꯛꯂꯦ꯫ ꯑꯦꯟꯖꯥꯏꯇꯤ ꯑꯦꯇꯦꯛ ꯑꯗꯨꯅ ꯐꯨꯟꯒꯠꯂꯛꯇꯨꯅ ꯂꯝꯕꯤ ꯅꯥꯀꯜꯗꯨꯗ ꯂꯦꯞꯂꯒ ꯍꯟꯖꯤꯟ ꯍꯟꯖꯤꯟ ꯑꯣꯊꯣꯔꯛꯏ꯫ ꯌꯥꯏꯐꯕꯅ ꯏꯁꯤꯡ ꯄꯨꯔꯛꯎ ꯍꯥꯏꯗꯨꯅ ꯀꯣꯏꯂꯥꯎ ꯂꯥꯎꯏ꯫ ꯆꯪꯁꯤꯟꯗꯨꯅ ꯃꯩꯔꯥꯕꯗ ꯏꯁꯤꯡ ꯄꯤ꯫ ꯏꯁꯤꯡ ꯆꯥꯛꯈꯣꯝ ꯑꯃ ꯊꯛꯂꯒ ꯐꯨꯟꯒꯠꯂꯤꯕꯗꯣ ꯁꯣꯔ ꯏꯪꯊꯔꯛꯂꯦ꯫ ꯌꯥꯏꯐꯕꯁꯨ ꯒ꯭ꯌꯥꯟ ꯇꯥꯔꯕ꯭ꯔꯥ ꯈꯟꯅ ꯁꯣꯔ ꯃꯄꯤ ꯑꯃ ꯍꯣꯟꯊꯣꯔꯛꯄꯅꯤ꯫ ꯑꯗꯨꯕꯨ ꯃꯗꯨꯒꯤ ꯑꯣꯟꯅ ꯇꯩꯅꯕꯗ ꯃꯩꯔꯥꯕ ꯒꯥꯔꯤ ꯃꯅꯨꯡꯗ ꯇꯨꯃꯤꯟ ꯆꯪꯈ꯭ꯔꯒ ꯈꯣꯟꯖꯦꯜ ꯊꯣꯛꯅ ꯀꯞꯊꯣꯔꯛꯂꯦ꯫ ꯑꯃꯨꯛꯇ ꯇꯧꯈꯤꯗ꯭ꯔꯤꯕ ꯃꯇꯧꯗꯨꯗ ꯅꯨꯄꯥꯁꯤꯡꯗꯣ ꯃꯃꯤꯠ ꯂꯥꯎꯊꯣꯛꯇꯨꯅ ꯑꯃꯅ ꯑꯃꯗ ꯌꯦꯡꯅꯕ ꯅꯠꯇꯅ ꯃꯩꯔꯥꯕꯕꯨ ꯊꯦꯝꯕꯗꯤ ꯉꯝꯈꯤꯗ꯭ꯔꯦ꯫ ꯁꯣꯝꯗꯅ ꯄꯥꯏꯈꯣꯝꯕꯒꯤ ꯀꯦꯁ ꯌꯦꯡꯂꯝꯃꯤ꯫ ꯗ꯭ꯌꯨꯇꯤ ꯂꯣꯏꯔꯐꯥꯎ ꯃꯌꯨꯝꯗ ꯍꯜꯂꯨ ꯁꯨꯛꯌꯥ ꯌꯥꯗꯕꯗꯨꯗ ꯅꯥꯎꯕꯅ ꯕꯣꯏꯕꯨ ꯂꯧꯕ ꯂꯥꯛꯍꯜꯂꯤ꯫ ꯕꯣꯏꯁꯨ ꯇꯍꯥ ꯇꯍꯥ ꯆꯦꯜꯂꯛꯏ꯫ ꯌꯨꯝꯗ ꯆꯠꯁꯤ ꯌꯥꯗꯕ ꯂꯥꯏꯖꯕꯨ ꯃꯥꯅ ꯅꯝꯗꯨꯅ ꯄꯨꯔꯛꯏ꯫ ꯊꯦꯡꯖꯤꯜꯂꯛꯄꯅ ꯃꯥ ꯆꯪꯂꯛꯇꯦ꯫ ꯊꯣꯏꯕꯤ ꯀꯩꯁꯨ ꯇꯧꯔꯝꯂꯣꯏ ꯍꯥꯏꯕ ꯋꯥꯍꯩꯅ ꯍꯟꯖꯤꯟ ꯍꯟꯖꯤꯟ ꯊꯦꯝꯂꯝꯂꯒ ꯒꯦꯠꯇꯒꯤ ꯍꯟꯈ꯭ꯔꯦ꯫ ꯁꯅꯥ ꯏꯕꯦꯝꯃ ꯃꯣꯂꯤ ꯃꯣꯂꯤ ꯆꯪꯉꯛꯏ꯫ ꯃꯥ ꯌꯨꯝꯗ ꯆꯠꯅꯤꯡꯗꯦ꯫ ꯃꯤ ꯊꯥꯗꯣꯛꯇꯨꯅ ꯊꯤꯍꯟꯈꯤꯕꯁꯤꯡꯗꯨ ꯄꯥꯎ ꯑꯃ ꯏꯐꯥꯎ ꯐꯥꯎꯅꯗꯦ꯫ ꯆꯔꯤ ꯇꯠꯂꯕ ꯍꯛꯆꯥꯡ ꯑꯗꯨꯒ ꯇꯞꯂꯤ ꯇꯞꯂꯤ ꯏꯃꯨꯡ ꯆꯪꯂꯛꯄꯅꯤ꯫ ꯃꯄꯥ ꯑꯃꯗꯤ ꯏꯝꯐꯥꯜ ꯋꯦꯁ SPꯗꯣ ꯐꯝꯗꯨꯅ ꯂꯩꯔꯝꯃꯤ꯫ ꯃꯥꯒꯤ ꯂꯣꯋꯔ ꯔꯦꯡꯛꯇ ꯂꯩꯕ ꯑꯣꯐꯤꯁꯥꯔ ꯑꯣꯏꯔꯕꯁꯨ ꯁꯅꯥ ꯏꯕꯦꯝꯃꯗꯤ ꯗꯤꯄꯥꯔꯠꯃꯦꯟ ꯑꯃꯒꯤ ꯑꯣꯐꯤꯁꯥꯔ ꯑꯣꯏꯕꯅ SPꯗꯣ ꯕꯦꯕꯥꯔꯗ ꯀꯧꯔꯛꯏ꯫ "ꯃꯦꯗꯥꯝ ꯗ꯭ꯌꯨꯇꯤ ꯍꯟꯕꯤꯔꯛꯂꯕ꯭ꯔꯥ? ꯄꯥꯎ ꯅꯨꯡꯉꯥꯏꯕ ꯄꯨꯖꯔꯛꯑꯝꯕꯅꯤ꯫" ꯂꯥꯏꯖ ꯉꯥꯏꯍꯥꯛ ꯈꯨꯝꯗꯦ꯫ ꯄꯥꯎ ꯅꯨꯡꯉꯥꯏꯕ ꯅꯠꯇꯦ, ꯃꯥꯅ ꯇꯥꯅꯤꯡꯂꯤꯕꯗꯤ ꯃꯆꯥ ꯐꯪꯂꯦ ꯍꯥꯏꯕꯗꯨꯅꯤ꯫ ꯁꯣꯟꯊꯕꯅ ꯁꯤꯠ ꯁꯤꯠ ꯁꯤꯠꯇꯨꯅ ꯊꯥꯡꯂꯕ ꯈꯣꯡꯊꯥꯡ ꯑꯗꯣ ꯊꯥꯡꯅ ꯊꯥꯡꯅ ꯏꯇꯞ ꯇꯞꯅ ꯍꯥꯏꯔꯝꯃꯤ, "ꯐꯝꯕꯤꯌꯨ ꯁꯥꯔ, ꯄꯄꯥꯒ ꯑꯀꯨꯞꯄ ꯋꯥꯔꯤ ꯈꯟꯅꯕꯤꯌꯨ꯫" ꯋꯥꯍꯩꯗꯨ ꯍꯥꯏꯔꯝꯂꯒ ꯂꯥꯏꯖ ꯃꯥꯒꯤ ꯀꯥ ꯇꯝꯅ ꯀꯥꯈꯠꯂꯛꯏ꯫ SPꯗꯨꯅ ꯋꯥ ꯑꯃ ꯍꯥꯏꯒꯗꯕꯒꯤ ꯌꯦꯡꯍꯧꯕ ꯃꯤꯠꯌꯦꯡ ꯃꯥ ꯈꯪꯉꯤ, ꯑꯗꯨꯕꯨ ꯍꯟꯅ ꯐꯥꯎꯕ ꯌꯦꯡꯂꯝꯗꯦ꯫ ꯀꯥꯗ ꯇꯞꯂꯤ ꯇꯞꯂꯤ ꯆꯪꯁꯤꯜꯂꯛꯂꯒ ꯊꯣꯡꯗꯨ ꯈꯪꯍꯥꯡ ꯍꯥꯡꯉꯤ꯫ ꯑꯗꯨꯕꯨ ꯁꯅꯥꯏꯕꯦꯝꯃ ꯈꯣꯡꯊꯥꯡ ꯆꯞ ꯂꯦꯞꯈ꯭ꯔꯦ꯫ ꯂꯂꯤꯇꯥꯅ ꯆꯥꯛ ꯏꯜꯂꯝꯕ ꯊꯣꯏꯕꯤ ꯃꯃꯥ ꯎꯕꯗ ꯐꯟ ꯆꯣꯡꯊꯔꯛꯇꯨꯅ ꯆꯦꯟꯁꯤꯜꯂꯛꯂꯒ ꯀꯣꯜꯂꯤ꯫ "ꯃꯃꯥ, ꯅꯪ ꯀꯗꯥꯏ ꯆꯠꯂꯨꯏ? ꯑꯩ ꯂꯥꯛꯑꯒ ꯅꯪꯗꯤ ꯂꯩꯔꯝꯗꯦ꯫" ꯋꯥꯈꯜꯒꯤ ꯃꯪꯂꯥꯟꯂ ꯈꯜꯂꯨꯕꯅꯤ, ꯑꯗꯨꯕꯨ ꯑꯣꯏꯔꯝꯗ꯭ꯔꯦ꯫ ꯇꯥꯏꯕꯪꯅꯤ ꯈꯪꯂꯛꯄ ꯃꯤꯀꯨꯞꯇ ꯂꯥꯏꯖ ꯈꯨꯔꯨ ꯈꯨꯗꯛ ꯐꯝꯊꯔꯛꯂꯦ꯫ ꯃꯈꯨꯠ ꯑꯅꯤ ꯆꯪꯅ ꯃꯆꯥꯒꯤ ꯃꯃꯥꯏ ꯃꯃꯤꯠ ꯃꯀꯣꯛꯁꯤꯡꯗꯣ ꯍꯟꯖꯤꯟ ꯍꯟꯖꯤꯟ ꯅꯥꯜꯂꯒ ꯍꯥꯏꯔꯛꯏ, ꯈꯣꯟꯖꯦꯜ ꯑꯗꯨ ꯅꯤꯛꯂꯗꯨꯅ, "ꯏꯆꯥ ꯊꯣꯏꯕꯤ, ꯅꯪ ꯀꯗꯥꯏ ꯆꯠꯂꯨꯒꯦ? ꯅꯪ ꯃꯃꯥ ꯊꯥꯗꯣꯛꯀꯅꯨ ꯍꯥꯏꯕ ꯅꯠꯇ꯭ꯔꯥ? ꯏꯆꯥ ꯂꯩꯇ꯭ꯔꯗꯤ ꯃꯃꯥꯗꯤ ꯀꯝꯗꯧꯅꯤ? ꯅꯪ ꯀꯗꯥꯏ ꯆꯠꯂꯨꯒꯦ? ꯏꯆꯥ ꯀꯩꯁꯨ ꯇꯧꯗꯕ꯭ꯔꯣ? ꯃꯣꯏꯅ ꯏꯆꯥꯗ ꯐꯨꯕ꯭ꯔꯣ? ꯆꯥꯛꯇꯤ ꯁꯅꯥ, ꯃꯣꯏꯅ ꯆꯥꯛ ꯄꯤꯖꯕ꯭ꯔꯣ?" ꯁꯤ ꯍꯥꯏꯗꯨꯅ ꯊꯣꯏꯕꯤꯕꯨ ꯆꯦꯠꯅ ꯀꯣꯟꯁꯤꯜꯂꯒ ꯑꯣ ꯈꯣꯡꯕ ꯃꯈꯩ ꯀꯞꯊꯣꯔꯛꯂꯦ꯫ ꯃꯇꯧꯗꯨ ꯂꯂꯤꯇꯥꯁꯨ ꯅꯨꯡꯉꯥꯏꯇꯅ ꯌꯦꯡꯉꯤ꯫ ꯃꯥꯅ ꯀꯞꯄ ꯎꯕꯗ ꯑꯉꯥꯡ ꯑꯗꯨꯅ ꯋꯥꯗꯤ ꯉꯥꯡꯗ ꯀꯞꯂꯤꯕꯗꯣ ꯂꯂꯤꯇꯥ ꯌꯦꯡꯕ ꯅꯨꯡꯉꯥꯏꯔꯛꯇ꯭ꯔꯗꯨꯅ ꯐꯝꯂꯝꯕꯗꯒꯤ ꯍꯧꯒꯠꯂꯛꯂꯦ꯫ ꯃꯥꯁꯨ ꯀꯥꯗꯨꯗꯒꯤ ꯄ꯭ꯔꯞ ꯄ꯭ꯔꯞ ꯀꯨꯝꯊꯔꯛꯂꯒ ꯆꯥꯛꯁꯪꯗ ꯆꯪꯉꯤ꯫ ꯅꯥꯛ ꯌꯦꯠ ꯂꯩꯗꯨꯅ ꯃꯤ ꯉꯥꯏꯍꯥꯛ ꯌꯦꯡꯉꯤ꯫ ꯅꯟꯗꯔꯥꯖꯇꯤ ꯆꯥꯛ ꯆꯥꯕ ꯅꯠꯇꯅ ꯆꯥꯛꯈꯨꯝ ꯆꯪꯗꯦ꯫ ꯅꯨꯡꯁꯤꯁꯨ ꯅꯨꯄꯥ ꯃꯌꯨꯝꯗ ꯆꯠꯈꯤꯕ ꯇꯥꯟꯖꯥ ꯊꯣꯛꯏ꯫ ꯁꯅꯥꯏꯕꯦꯝꯃꯁꯨ ꯄꯥꯛ ꯀꯨꯝꯂꯛꯀꯅꯤ ꯍꯥꯏꯕꯒꯤ ꯋꯥ ꯂꯩꯇꯕꯅ ꯂꯂꯤꯇꯥ ꯐꯣꯟꯗꯨ ꯄꯨꯊꯣꯛꯂꯒ ꯀꯤꯠ ꯀꯤꯠ ꯅꯝꯗꯨꯅ ꯀꯅꯥꯗꯅꯣ ꯀꯣꯜ ꯇꯧꯏ꯫ ꯑꯁꯣꯝꯗꯒꯤ ꯐꯣꯟꯗꯨꯁꯨ ꯄꯥꯏꯔꯛꯇꯨꯅ ꯍꯥꯏꯔꯛꯏ, "ꯀꯔꯤ ꯑꯍꯦꯟꯕ ꯄꯥꯎ ꯂꯩ?" ꯂꯂꯤꯇꯥ ꯊꯣꯡꯂꯣꯝꯗ ꯍꯟꯅ ꯍꯟꯅ ꯌꯦꯡꯗꯨꯅ ꯈꯣꯟꯖꯦꯜ ꯇꯞꯂꯞꯅ ꯍꯥꯏꯔꯛꯏ, "ꯑꯉꯥꯡ ꯍꯜꯂꯛꯑꯦ꯫ ꯑꯉꯥꯡꯁꯤꯗ ꯐꯨꯕ ꯆꯩꯕ, ꯋꯥꯅ ꯊꯝꯂꯛꯄꯒꯤ ꯃꯑꯣꯡ ꯑꯃꯠꯇ ꯎꯗꯦ꯫ ꯑꯩꯅ ꯊꯦꯝꯂꯒ ꯍꯪꯕꯗ ꯃꯐꯝꯗꯨꯗ ꯀꯅꯥ ꯀꯅꯥ ꯎꯔꯛꯏ ꯍꯪꯕꯁꯨ ꯈꯨꯝꯃꯨ ꯌꯥꯗꯦ꯫ ꯃꯁꯛ ꯈꯪꯗꯦ ꯍꯥꯏ꯫" ꯐꯣꯟꯗꯒꯤ ꯔꯣꯀꯤꯁꯨ ꯁꯣꯔ ꯇꯞꯅ ꯍꯣꯟꯊꯩ꯫ "ꯇꯁꯦꯡꯅ ꯈꯪꯗꯕ ꯑꯣꯏꯕꯁꯨ ꯌꯥꯏ꯫ ꯌꯥꯔꯤꯈꯩ ꯑꯉꯥꯡꯗꯣ ꯅꯪꯒ ꯆꯥꯟꯅꯅꯕ, ꯅꯪꯉꯣꯟꯗ ꯌꯥꯅꯕ ꯍꯣꯠꯅꯧ꯫ ꯑꯉꯥꯡꯗꯣ ꯐꯥꯖꯤꯜꯂꯒ ꯑꯩꯒꯤ ꯑꯄꯥꯝꯕ ꯂꯧꯕꯁꯤ ꯑꯩꯒꯤ ꯄ꯭ꯂꯥꯟꯅꯤ꯫ ꯑꯗꯨꯕꯨ ꯁꯛ ꯈꯪꯗꯕꯁꯤꯡꯗꯨꯅ ꯍꯥꯟꯈꯤꯕꯒꯤ ꯋꯥꯅꯤ꯫ ꯑꯗꯨꯅ ꯑꯩꯅ ꯑꯃꯨꯛꯁꯨ ꯍꯥꯏꯔꯤ, ꯏꯃꯨꯡꯗꯒꯤ ꯋꯥꯔꯤ ꯑꯃꯗꯤ ꯊꯣꯏꯕꯤꯒꯤ ꯑꯦꯛꯖꯤꯁꯇꯦꯟꯒꯤ ꯑꯁꯦꯡꯕ ꯃꯔꯝ ꯀꯅꯥ ꯑꯃꯠꯇꯗ ꯍꯥꯏꯕ ꯌꯥꯔꯣꯏ꯫ ꯅꯪꯒꯤ ꯅꯆꯤꯜꯗꯒꯤ ꯋꯥꯔꯤꯗꯣ ꯂꯤꯊꯣꯛꯂꯝꯃꯤ ꯍꯥꯏꯔꯗꯤ ꯏꯅꯦꯒꯤ ꯏꯃꯨꯡꯗꯤ ꯇꯨꯝꯂꯤ ꯈꯪꯕꯤꯌꯨ꯫" ꯂꯂꯤꯇꯥ ꯃꯇꯤꯟꯗꯨ ꯇꯞꯅ ꯌꯣꯠꯁꯤꯜꯂꯤ꯫ ꯗꯕꯜ ꯁ꯭ꯄꯥꯏ ꯑꯣꯏꯔꯤꯕ ꯃꯍꯥꯛꯅꯤ꯫ ꯑꯗꯨꯕꯨ ꯃꯩꯔꯥꯕꯗꯤ ꯅꯣꯡꯃꯇ ꯏꯃꯨꯡꯗꯨꯒꯤ ꯃꯥꯡꯅꯕ ꯅꯠꯇ꯭ꯔꯒꯅ ꯐꯦꯃꯤꯂꯤꯒꯤ ꯄꯔꯁꯅꯦꯜ ꯃꯦꯇꯔ ꯃꯉꯣꯟꯗ ꯍꯪꯗꯦ꯫ ꯁꯨꯞꯅꯇꯒꯤ ꯐꯥꯏꯜ ꯗ꯭ꯔꯥꯏꯚ ꯑꯗꯨ ꯈꯛꯇꯅꯤ ꯃꯩꯔꯥꯕꯅ ꯂꯥꯏꯅꯤꯡ ꯑꯣꯏꯕ꯫ ꯑꯗꯨꯕꯨ ꯔꯣꯀꯤꯒꯤ ꯃꯑꯣꯡꯁꯤꯒ ꯑꯅꯤꯒꯤ ꯈꯦꯟꯅꯕ ꯃꯑꯣꯡ ꯂꯂꯤꯇꯥ ꯃꯨꯟꯅ ꯈꯪꯂꯕꯁꯨ ꯎꯄꯥꯏ ꯂꯩꯇ ꯔꯣꯀꯤꯅ ꯍꯥꯏꯔꯤꯕꯗꯣ ꯌꯥꯅꯤꯡꯅ ꯃꯀꯣꯛ ꯅꯣꯝꯃꯤ꯫ ꯅꯣꯡꯖꯨ ꯊꯥꯗ ꯆꯨꯕ ꯅꯣꯡ, ꯂꯦꯞꯄ ꯅꯥꯏꯗꯕ ꯅꯣꯡꯅꯤ꯫ ꯃꯥꯒꯤ ꯂꯝꯕꯤ ꯑꯃꯗ ꯆꯨꯅꯤꯡꯕ ꯃꯇꯝꯗ ꯆꯨꯏ, ꯂꯦꯞꯅꯤꯡꯕ ꯃꯇꯝꯗ ꯂꯦꯞꯄꯤ꯫ ꯑꯊꯦꯡꯕꯒꯤ ꯅꯣꯡ, ꯑꯃꯝꯕꯒꯤ ꯅꯣꯡ, ꯑꯇꯤꯌꯥ ꯊꯨꯡꯅ ꯅꯣꯡꯃꯨ ꯃꯥꯅ ꯀꯨꯞꯂꯕꯁꯨ, ꯁꯅꯥꯏꯕꯦꯝꯃꯒꯤ ꯊꯃꯣꯏꯒꯤ ꯅꯣꯡꯃꯨꯗꯤ ꯃꯔꯩ ꯆꯥꯎꯕ ꯃꯥꯂꯪꯕꯅ ꯍꯨꯝꯗꯨꯅ ꯄꯨꯈ꯭ꯔꯕꯣꯏ ꯅꯣꯛꯐꯦꯠ ꯈꯛꯇꯃꯛ ꯇꯧꯔꯛꯂꯦ꯫ ꯃꯄꯨ ꯃꯁꯨ ꯑꯃꯗꯤ ꯁꯅꯥꯏꯕꯦꯝꯃ ꯍꯔꯥꯎ ꯍꯔꯥꯎ ꯆꯥꯛ ꯆꯥꯏ꯫ ꯀꯅꯥꯅꯁꯨ ꯊꯣꯏꯕꯤꯗ ꯀꯔꯝ ꯇꯧꯏ, ꯀꯝꯗꯧꯕꯅꯣ ꯍꯥꯏꯕ ꯋꯥꯍꯪ ꯍꯪꯗꯦ꯫ ꯃꯈꯣꯏꯅ ꯈꯪꯏ ꯊꯧꯗꯣꯛ ꯑꯗꯨꯅ ꯊꯣꯏꯕꯤꯗꯣ ꯇ꯭ꯔꯣꯃꯥꯇꯥꯏꯖ ꯇꯧꯒꯅꯤ꯫ ꯂꯣꯏꯅ ꯂꯣꯏꯅꯅ ꯃꯤꯑꯣꯏꯁꯤꯡꯗꯨꯅ ꯀꯔꯤ ꯄꯥꯝꯂꯤ, ꯀꯔꯝꯕ ꯃꯤꯑꯣꯏꯅꯣ ꯍꯥꯏꯕ ꯈꯪꯅꯤꯡꯕꯒꯤ ꯏꯍꯨꯜ, ꯃꯗꯨꯗꯒꯤ ꯃꯆꯥꯒꯤ ꯋꯥꯈꯜꯅ ꯅꯨꯡꯉꯥꯏꯅ ꯑꯀꯤꯕ ꯌꯥꯎꯗꯅ ꯍꯤꯡꯕ ꯑꯗꯨꯅ ꯍꯦꯟꯅ ꯃꯔꯨ ꯑꯣꯏ ꯈꯜꯂꯤ꯫ ꯅꯍꯥꯟ ꯃꯈꯩ ꯆꯥꯛ ꯆꯥꯔꯨꯗꯕ, ꯇꯨꯝꯂꯨꯗꯕ ꯑꯗꯨꯅ ꯂꯥꯏꯖ ꯃꯁꯥꯗꯣ ꯁꯣꯟꯊꯔꯕꯅꯤ꯫ ꯑꯗꯨꯕꯨ ꯑꯋꯥꯕ ꯂꯩꯇꯕꯒꯨꯝ ꯅꯍꯣꯡ ꯑꯉꯧꯕꯗꯣ ꯄꯨꯊꯣꯛꯂꯒ ꯊꯣꯏꯕꯤꯕꯨ ꯊꯣꯛ ꯄꯣꯛꯍꯜꯂꯤ꯫ ꯃꯃꯥ ꯃꯆꯥ ꯑꯅꯤꯗꯣ ꯀꯥꯗꯨꯗ ꯀꯣꯏꯆꯠ ꯆꯠꯇꯨꯅ ꯋꯥꯔꯤ ꯁꯥꯏ꯫ ꯂꯥꯏꯖꯅ ꯑꯆꯥꯏꯕ ꯐꯤꯔꯣꯜ ꯂꯣꯏꯁꯤꯜꯂꯤ꯫ ꯊꯣꯏꯕꯤꯅ ꯅꯪꯒꯟꯗꯒꯤ ꯋꯥ ꯉꯥꯡꯂꯤ꯫ "ꯃꯃꯥ, ꯑꯩꯒꯤ ꯗꯣꯜ ꯍꯥꯎꯁ ꯂꯩꯗꯧꯅꯤ꯫ ꯗ꯭ꯔꯦꯁ ꯊ꯭ꯔꯤ ꯂꯩꯌꯣ, ꯑꯩ ꯊ꯭ꯔꯤ ꯄꯥꯝꯃꯤ꯫" ꯂꯥꯏꯖ ꯃꯊꯧꯗꯨ ꯇꯧꯅ ꯇꯧꯅ ꯅꯣꯛꯇꯨꯅ ꯈꯨꯝꯃꯤ꯫ "ꯂꯩꯊꯣꯛꯁꯨ ꯉꯥꯏꯗꯅ ꯏꯆꯥꯒꯤꯕꯣ꯫ ꯍꯌꯦꯡ ꯅꯣꯡ ꯍꯦꯛ ꯉꯥꯟꯕꯒꯅꯦ, ꯃꯃꯥꯒ ꯆꯠꯂ ꯂꯣꯏꯔꯦ ꯀꯩꯅꯣ꯫ ꯀꯔꯤꯒꯤ ꯊ꯭ꯔꯤ ꯈꯛꯇ? ꯏꯆꯥꯒꯤꯗꯤ ꯌꯥꯎꯔꯝꯕ ꯂꯣꯏꯅ ꯂꯩꯅꯤ꯫" ꯊꯣꯏꯕꯤ ꯃꯈꯨꯠ ꯃꯆꯥꯗꯨꯅ ꯃꯆꯤꯟ ꯈꯨꯝꯂꯒ ꯅꯣꯛꯏ꯫ ꯂꯥꯏꯖꯁꯨ ꯃꯁꯥ ꯏꯄꯥ ꯄꯥꯔꯗꯅ ꯋꯥꯏ ꯀꯧꯕ ꯍꯥꯏꯗꯦ꯫ ꯃꯃꯥꯅ ꯈꯥ ꯋꯥꯡ ꯆꯠꯂꯤꯕꯗꯣ ꯉꯥꯏꯍꯥꯛ ꯇꯨꯃꯤꯟ ꯂꯩꯔꯝꯂꯒ ꯊꯣꯏꯕꯤ ꯇꯞꯂꯞꯅ ꯍꯥꯏꯔꯛꯏ, "ꯃꯃꯥ, ꯑꯩꯗꯤ ꯅꯪꯒꯤ ꯐ꯭ꯔꯦꯟ ꯊꯦꯡꯅꯩꯗꯣ꯫" ꯂꯥꯏꯖ ꯈꯣꯡꯊꯥꯡ ꯆꯞ ꯂꯦꯞꯄꯤ, ꯃꯤꯍꯨꯜꯒꯤ ꯈꯣꯡꯖꯦꯜ ꯌꯥꯡꯈꯠꯂꯤ꯫ ꯃꯆꯥꯗꯨ ꯀꯤꯔꯗ꯭ꯔꯥ ꯈꯟꯅ ꯃꯈꯥ ꯍꯪꯂꯔꯣꯏꯒꯦ ꯈꯜꯂꯤ꯫ ꯑꯗꯨꯕꯨ ꯈꯪꯅꯤꯡꯕꯒꯤ ꯏꯍꯨꯜ ꯑꯗꯨꯅ ꯉꯝꯈꯤꯗꯨꯅ ꯏꯇꯞ ꯇꯞꯅ ꯍꯪꯉꯤ, ꯅꯪꯕꯨ ꯃꯃꯥꯒꯤ ꯐ꯭ꯔꯦꯟ ꯈꯪꯕ꯭ꯔꯥ? ꯀꯅꯥꯅꯣ ꯏꯆꯥꯅ ꯊꯦꯡꯅꯔꯤꯕꯣ?" ꯊꯣꯏꯕꯤ ꯃꯈꯨꯠꯇꯨ ꯊꯤꯟꯗꯣꯛꯂꯒ ꯂꯥꯏꯕ꯭ꯔꯦꯔꯤ ꯔꯦꯛ ꯑꯗꯣꯝꯗ ꯃꯈꯨꯠ ꯊꯤꯜꯂꯤ꯫ ꯂꯤꯟꯗꯥ ꯃꯈꯣꯏ ꯑꯅꯤ ꯀꯣꯟꯅꯗꯨꯅ ꯅꯣꯛꯂꯒ ꯀꯥꯞꯄꯒꯤ ꯐꯣꯇꯣ ꯐ꯭ꯔꯦꯝ ꯂꯩꯔꯤꯕ ꯃꯗꯨꯗ ꯆꯞ ꯆꯥꯅ ꯇꯥꯏ꯫ ꯁꯅꯥꯏꯕꯦꯝꯃ ꯁꯣꯔ ꯁꯥꯡꯅ ꯍꯣꯟꯗꯣꯛꯂꯒ ꯄꯣꯔꯝꯕ ꯃꯆꯥꯕꯨ ꯃꯈꯥꯗ ꯊꯥꯏ꯫ ꯊꯣꯏꯕꯤꯕꯨ ꯆꯨꯝꯅ ꯂꯦꯞꯍꯜꯂꯒ ꯍꯪꯂꯛꯏ, ꯍꯧꯒꯠꯂꯛꯂꯤꯕ ꯑꯁꯥꯎꯕꯗꯨ ꯐꯥꯊꯗꯨꯅ, "ꯃꯥꯅꯔ ꯅꯪꯕꯨ ꯐꯥꯔꯤꯁꯦ?" ꯃꯃꯥꯗꯨ ꯁꯥꯎꯔꯦ ꯍꯥꯏꯕ ꯊꯣꯏꯕꯤ ꯈꯪꯂꯦ꯫ ꯃꯥꯅ ꯂꯤꯟꯗꯥꯕꯨ ꯎꯕꯗꯤ ꯍꯣꯁꯄꯤꯇꯥꯜꯗꯅꯤ, ꯑꯗꯨꯕꯨ ꯐꯥꯕꯗꯤ ꯂꯤꯟꯗꯥꯅ ꯅꯠꯇꯦ꯫ ꯃꯔꯝ ꯑꯁꯤꯅ ꯊꯣꯏꯕꯤ ꯃꯀꯣꯛꯇꯣ ꯅꯥꯛ ꯌꯦꯠ ꯇꯞꯅ ꯍꯥꯏꯗꯨꯅ ꯈꯨꯝꯃꯤ, "ꯅꯠꯇꯦ ꯃꯃꯥ, ꯅꯦꯅꯦꯗꯤ ꯑꯩ ꯐꯥꯗꯦ꯫ ꯃꯥꯗꯤ ꯁꯥꯎꯔ ꯁꯥꯎꯔꯒ ꯑꯩ ꯂꯨꯅ ꯇꯧꯏ꯫ ꯄꯥꯕꯣꯏꯒꯤ ꯔꯨꯝꯗꯁꯨ ꯐꯣꯇꯣ ꯎꯈ꯭ꯔꯗꯨꯕꯣ?" ꯂꯥꯏꯖ ꯁꯣꯔ ꯇꯞꯅ ꯍꯣꯟꯊꯩ꯫ ꯕꯣꯏꯒꯤꯗ ꯊꯦꯡꯅꯕ ꯑꯣꯏꯔꯝꯂꯅꯤ ꯈꯟꯗꯣꯛꯏ꯫ ꯃꯥꯁꯨ ꯃꯆꯥꯗ ꯉꯥꯏꯍꯥꯛ ꯌꯦꯡꯂꯝꯂꯒ ꯁꯥꯡꯅ ꯄꯥꯜꯂꯤꯕ ꯃꯥꯒꯤ ꯀ꯭ꯂꯥꯁꯀꯤ ꯊꯣꯡꯅꯥꯎ ꯑꯗꯨꯗ ꯌꯦꯡꯉꯤ꯫ ꯐꯨꯔꯤꯠ ꯐꯨꯅ ꯆꯨꯕ ꯅꯣꯡꯒꯤ ꯃꯔꯩ ꯑꯗꯣ ꯌꯦꯡꯂꯝꯂꯒ ꯍꯥꯏꯔꯛꯏ, ꯊꯣꯏꯕꯤꯗ ꯑꯃꯨꯛ ꯑꯣꯟꯁꯤꯜꯂꯒ, "ꯏꯆꯥꯊꯣꯏ, ꯇꯨꯝꯅꯕ ꯇꯧꯔꯁꯤ꯫ ꯃꯇꯝꯁꯦ ꯑꯥ ꯌꯧꯔꯦ꯫ ꯏꯆꯥ ꯋꯥꯔꯝꯂꯅꯤ꯫ ꯋꯥꯈꯜ ꯈꯟꯕ ꯌꯥꯗꯦꯀꯣ꯫ ꯃꯃꯥꯗ ꯀꯣꯏꯁꯟ ꯍꯪꯕꯁꯨ ꯌꯥꯗꯦ꯫ ꯃꯃꯥꯅ ꯀꯣꯜꯂꯒ ꯅꯨꯡꯉꯥꯏꯅ ꯇꯨꯝꯗꯧꯕ ꯀꯣ ꯊꯣꯏꯕꯤ?" ꯊꯣꯏꯕꯤ ꯃꯀꯣꯛ ꯇꯞꯅ ꯅꯣꯝꯂꯛꯏ꯫ ꯂꯥꯏꯖ ꯃꯆꯥꯕꯨ ꯀꯣꯟꯁꯤꯜꯂꯒ ꯄꯨꯔꯛꯂꯦ꯫ ꯐꯝ ꯅꯤꯡꯊꯤꯅ ꯊꯥꯔꯕ ꯐꯃꯨꯡꯗꯨꯗ ꯍꯤꯞꯍꯜꯂꯤ꯫ ꯂꯥꯎꯅ ꯂꯥꯎꯅ ꯍꯥꯡꯂꯤꯕ ꯌꯨꯝ ꯑꯗꯨꯒꯤ ꯊꯣꯡꯅꯥꯎꯁꯤꯡꯗꯨꯗ ꯌꯦꯡꯂꯝꯃꯤ꯫ ꯃꯥꯒꯤ ꯁꯦꯀ꯭ꯌꯨꯔꯤꯇꯤ ꯊꯝꯗꯦ꯫ ꯑꯔꯣꯟꯕꯅ ꯌꯣꯝꯂꯕ ꯄꯨꯟꯁꯤ ꯑꯗꯨꯗ ꯃꯤꯇꯣꯞ ꯀꯅꯥꯅ ꯃꯥꯒꯤ ꯌꯨꯝꯗ ꯂꯩꯕ ꯄꯥꯝꯗꯕꯅ ꯂꯥꯏꯖ ꯁꯦꯀ꯭ꯌꯨꯔꯤꯇꯤ ꯂꯧꯗꯦ꯫ ꯑꯗꯨꯕꯨ ꯆꯥꯎꯈ꯭ꯔꯕ ꯒꯦꯠ ꯑꯃ ꯄꯥꯜꯂꯤ꯫ ꯄꯥꯁꯀꯣꯠꯅ ꯍꯥꯡꯕ ꯒꯦꯠꯅꯤ꯫ ꯌꯨꯝꯒꯤ ꯑꯀꯣꯏꯕ ꯆꯦꯛꯄꯜꯅ ꯋꯥꯡꯅ ꯋꯥꯡꯅ ꯈꯥꯏ꯫ ꯃꯔꯝ ꯑꯁꯤꯅ ꯊꯣꯡꯅꯥꯎ ꯂꯥꯎꯅ ꯍꯥꯡꯂꯕꯁꯨ ꯆꯤꯡꯅꯅꯤꯡꯉꯥꯏ ꯑꯣꯏꯗꯕꯅ ꯂꯥꯏꯖꯗꯣ ꯊꯣꯏꯕꯤꯒꯤ ꯅꯥꯀꯟꯗ ꯍꯤꯞꯊꯔꯛꯂꯦ꯫ ꯃꯆꯥꯕꯨ ꯇꯞꯅ ꯀꯣꯟꯁꯤꯜꯂꯒ ꯊꯝꯃꯤ꯫ ꯑꯗꯨꯒ ꯋꯥꯈꯜ ꯑꯃ ꯂꯥꯛꯇꯨꯅ ꯐꯣꯟꯗꯨ ꯄ꯭ꯔꯞ ꯄ꯭ꯔꯞ ꯂꯧꯊꯣꯛꯂꯒ ꯀꯅꯥꯗꯅꯣ ꯃꯦꯁꯦꯖ ꯅꯝꯃꯤ꯫ ꯁꯦꯟꯗ ꯈꯛ ꯅꯝꯕꯒ ꯁꯣꯝꯗ ꯃꯣꯅꯥꯗꯣ ꯃꯦꯁꯦꯖ ꯌꯧꯔꯛꯏ꯫ ꯊꯥꯖꯗꯅ ꯁꯅꯥꯏꯕꯦꯝꯃꯒꯤ ꯑꯣꯏꯔꯝꯃꯤ꯫ ꯍꯥꯡꯗꯣꯛꯂꯨꯕꯗ ꯏꯔꯝꯃꯤ, "ꯍꯌꯦꯡ ꯎꯅꯁꯤꯔꯥ?" ꯃꯣꯅꯥ ꯏꯉꯛ ꯉꯛꯂꯦ꯫ ꯅꯣꯡꯃꯗ ꯊꯕꯛ ꯅꯠꯇꯅ ꯎꯅꯕ ꯋꯥꯔꯤ ꯁꯥꯟꯅꯕ ꯇꯧꯈꯤꯗꯕꯅꯤ꯫ ꯃꯇꯧꯗꯣ ꯃꯥꯁꯨ ꯇꯍꯥ ꯇꯥꯍꯜꯂꯤ꯫ "ꯀꯩꯗꯧꯔꯦ? ꯀꯦꯁꯀꯤꯔꯥ? ꯎꯅꯁꯤ ꯌꯥꯏ꯫" ꯁꯣꯝꯗ ꯅꯨꯄꯤꯗꯨꯁꯨ ꯃꯦꯁꯦꯖꯇꯨ ꯊꯨꯅ ꯍꯜꯂꯤ꯫ "ꯀꯦꯁꯀꯤꯅꯤ ꯍꯥꯏꯔꯁꯨ ꯌꯥꯏ꯫ ꯅꯈꯣꯏ ꯇꯥꯃꯣꯒꯤ ꯃꯆꯥ ꯑꯃ ꯃꯀꯣꯛ ꯅꯨꯡꯉꯥꯏꯇꯦꯅ ꯇꯧꯕꯗꯣ ꯅꯤꯡꯁꯤꯡꯉꯤꯗꯅ? ꯑꯗꯨꯗ ꯇꯥꯟꯅꯈꯤꯕ ꯊꯦꯔꯥꯄꯤꯁ ꯑꯗꯨꯒꯤ ꯃꯔꯝꯗ ꯍꯪꯒꯦꯅ ꯇꯧꯕꯅꯤ, ꯀꯌꯥꯝ ꯐꯕꯅꯣ ꯍꯥꯏꯗꯅ꯫" ꯃꯣꯅꯥꯁꯨ ꯍꯔꯥꯎ ꯍꯔꯥꯎ ꯃꯦꯁꯦꯖꯇꯣ ꯅꯝꯂꯒ ꯊꯥꯏ꯫ ꯁꯣꯝꯗ ꯃꯣꯅꯥꯒꯤ ꯃꯦꯁꯦꯖ ꯔꯤꯄ꯭ꯂꯥꯏ ꯂꯥꯛꯄꯒ ꯈꯣꯟꯖꯦꯜꯗꯨꯒ ꯆꯞ ꯃꯥꯟꯅꯅ ꯆꯦꯠꯅ ꯂꯣꯟꯁꯤꯜꯂꯤꯕ ꯃꯥꯒꯤ ꯊꯣꯡꯗ ꯀꯣꯂꯤꯡ ꯕꯦꯜ ꯈꯤꯡꯕꯒꯤ ꯇ꯭ꯔꯤꯡ ꯍꯥꯏꯕ ꯃꯈꯣꯜꯗꯨꯒ ꯆꯞ ꯍꯦꯛ ꯆꯥꯏ꯫ ꯃꯣꯅꯥꯒꯤ ꯃꯦꯁꯦꯖꯇꯨ ꯌꯦꯡꯂꯝꯗ꯭ꯔꯦ꯫ ꯃꯆꯥꯗ ꯇꯞꯅ ꯌꯦꯡꯊꯩ꯫ ꯑꯉꯥꯡ ꯑꯗꯣ ꯏꯁꯤ ꯁꯤꯅ ꯇꯨꯝꯂꯝꯂꯦ꯫ ꯃꯇꯧꯗꯨꯗ ꯂꯥꯏꯖ ꯃꯥꯁꯨ ꯇꯞꯅ ꯍꯟꯗꯣꯛꯂꯒ ꯂꯥꯛꯏ꯫ ꯀꯅꯥꯅꯣ ꯍꯥꯏꯐꯦꯠ ꯈꯟꯖꯥꯅꯩ, ꯂꯂꯤꯇꯥꯗꯤ ꯌꯨꯝ ꯍꯜꯂꯝꯂꯅꯤ꯫ ꯃꯄꯥꯔꯥ ꯈꯜꯂꯤ, ꯑꯗꯨꯕꯨ ꯃꯗꯨꯁꯨ ꯑꯣꯏꯔꯝꯃꯣꯏ꯫ ꯑꯁꯨꯝꯅ ꯅꯟꯗꯔꯥꯖ ꯐꯔꯛꯇ ꯃꯆꯥꯕꯨ ꯍꯧꯗꯣꯛꯇꯦ꯫ ꯆꯥꯎꯕ ꯑꯣꯏꯔꯝꯒꯗ꯭ꯔꯥ ꯈꯜꯂꯤ꯫ ꯆꯥꯎꯕꯗꯤ ꯑꯁꯨꯝꯅ ꯍꯦꯛ ꯍꯦꯛ ꯃꯥꯒꯤ ꯊꯣꯡ ꯊꯤꯜꯂꯛꯏ꯫ ꯀꯣꯂꯤꯡ ꯕꯦꯜ ꯑꯗꯨꯅ ꯉꯥꯏꯉꯝꯗꯅ ꯑꯃꯨꯛꯁꯨ ꯈꯤꯡꯂꯛꯏ꯫ ꯃꯇꯧꯗꯨꯗ ꯂꯥꯏꯖ ꯈꯣꯡꯊꯥꯡꯗꯣ ꯈꯪꯀꯟ ꯀꯟꯈꯠꯂꯛꯏ꯫ ꯃꯆꯥꯕꯨ ꯍꯧꯒꯠꯂꯛꯀꯅꯤ ꯄꯥꯈꯠꯄꯅ ꯆꯤꯝꯕꯥꯜꯗ ꯂꯥꯛꯑꯦ ꯂꯥꯛꯑꯦ ꯍꯥꯏꯗꯨꯅ ꯁꯣꯜꯂꯒ ꯄ꯭ꯔꯕꯞ ꯆꯪꯁꯤꯜꯂꯒ ꯊꯣꯡꯗꯨ ꯐꯠ ꯍꯥꯡꯗꯣꯛꯏ꯫ ꯑꯗꯨꯕꯨ ꯁꯅꯥꯏꯕꯦꯝꯃ ꯈꯪꯄ꯭ꯔꯦꯛ ꯈꯪꯅ ꯃꯁꯥꯗꯣ ꯈꯣꯡꯀꯥꯞ ꯑꯃ ꯇꯨꯡꯍꯜꯂꯤ꯫ ꯂꯦꯞꯂꯝꯃꯤ ꯃꯥꯕꯨ ꯌꯦꯡꯗꯨꯅ꯫ ꯋꯥꯔꯧꯕꯒꯤ, ꯅꯨꯡꯁꯤꯕꯒꯤ, ꯋꯥ ꯂꯣꯠꯄꯒꯤ, ꯃꯥꯕꯨ ꯑꯃꯝꯕꯗ ꯊꯝꯂꯝꯕꯒꯤ, ꯃꯥꯒꯤꯗꯃꯛ ꯂꯦꯞꯄꯤꯔꯝꯗꯕꯒꯤ, ꯃꯥꯒꯤ ꯋꯥꯔꯤ ꯇꯥꯕꯤꯔꯝꯗꯕꯒꯤ, ꯃꯥꯕꯨ ꯍꯟꯅ ꯌꯦꯡꯂꯝꯗꯕꯒꯤ, ꯃꯥꯕꯨ ꯉꯥꯏꯕꯤꯔꯝꯗꯕꯒꯤ ꯏꯍꯨꯜ ꯂꯤꯁꯤꯡ ꯂꯤꯁꯤꯡ ꯄꯨꯟꯁꯤꯟꯗꯨꯅ ꯃꯤꯠꯃꯥꯡꯗ ꯂꯦꯞꯂꯝꯃꯤ ꯃꯩꯔꯥꯕ꯫ ꯆꯨꯝꯅ ꯂꯦꯞꯂꯝꯕꯗꯤ ꯅꯠꯇꯦ, ꯈꯣꯡꯀꯥꯞ ꯑꯃ ꯊꯥꯡꯖꯤꯜꯂꯛꯏ꯫ ꯃꯈꯨꯠꯇ ꯄꯥꯏꯔꯛꯄ ꯅꯣꯡꯃꯩ ꯂꯥꯏꯖꯒꯤ ꯂꯥꯏꯕꯛ ꯆꯞ ꯆꯥꯅ ꯊꯝꯃꯤ꯫ ꯄꯨꯈ꯭ꯔꯤ ꯏꯁꯤꯡꯒꯨꯝ ꯃꯣꯡ ꯍꯥꯗꯕ ꯅꯨꯡꯁꯤꯕꯗꯨ ꯅꯠꯇꯦ꯫ ꯃꯈꯣꯏ ꯑꯅꯤꯒꯤ ꯅꯨꯡꯁꯤꯕ, ꯑꯗꯨꯒꯨꯝꯕ ꯅꯨꯡꯁꯤꯕꯕꯨ ꯀꯔꯤ ꯃꯒꯨꯟ ꯂꯩ? ꯏꯪ ꯇꯞꯆꯕ ꯅꯨꯄꯥꯁꯨ ꯅꯠꯇꯦ ꯃꯩꯔꯥꯕ꯫ ꯅꯨꯄꯥꯅ ꯇꯞꯂꯒ ꯀꯔꯝꯅ ꯅꯨꯄꯥ ꯃꯥꯟꯒꯅꯤ? ꯏꯪꯂꯕꯁꯨ ꯋꯥꯛꯆꯤꯡꯒꯤ ꯂꯦꯟ, ꯃꯥꯂꯪ ꯑꯣꯏꯔꯕꯁꯨ ꯁꯖꯤꯕꯨꯒꯤ ꯅꯣꯡꯂꯩ꯫ ꯏꯁꯤꯡ ꯏꯆꯥꯎ ꯑꯃꯒꯨꯝ ꯏꯔꯩ ꯀꯟꯕ, ꯇꯨꯔꯩ ꯏꯔꯩ ꯆꯦꯟꯕ ꯊꯃꯣꯏꯅꯤ꯫ ꯑꯗꯨꯕꯨ ꯊꯃꯣꯏ ꯑꯗꯨꯅ ꯅꯨꯡꯁꯤꯔꯛꯄ ꯂꯩꯔꯥꯡꯗꯤ ꯃꯤꯅ ꯂꯥꯏꯅ ꯁꯣꯛꯄ ꯉꯝꯗꯦ꯫ ꯑꯗꯨꯕꯨ ꯀꯥꯏꯔꯕ ꯃꯥꯒꯤ ꯊꯃꯣꯏꯅꯤ꯫ ꯊꯃꯣꯏ ꯑꯗꯨꯅ ꯆꯥꯛꯂꯤꯕ ꯃꯩꯆꯥꯛ ꯑꯗꯨꯅ ꯃꯤꯠꯅ ꯐꯥꯎꯕ ꯀꯟꯅ ꯌꯦꯡꯕ ꯄꯥꯝꯃꯨꯕꯤꯗꯣ ꯉꯁꯤꯗꯤ ꯅꯣꯡꯃꯩ ꯑꯗꯨꯅ ꯀꯥꯞꯂ ꯐꯥꯎꯕꯗ ꯉꯝꯂꯗꯧꯕꯒꯨꯝ ꯈꯜꯂꯛꯏ꯫ ꯀꯞꯂꯨꯕꯒꯤ ꯆꯣꯛꯊꯔꯕ ꯏ ꯊꯥꯡꯂꯕ ꯃꯤꯠ ꯑꯗꯨꯅ ꯃꯥꯡꯗ ꯉꯛꯅ ꯂꯦꯞꯂꯤꯕ ꯁꯅꯥꯏꯕꯦꯝꯃꯕꯨ ꯌꯦꯡꯂꯒ ꯈꯣꯟꯖꯦꯜ ꯇꯞꯅ ꯍꯪꯂꯛꯏ, "ꯇ꯭ꯔꯨꯠ ꯑꯣꯔ ꯗꯦꯌꯔ?" ꯂꯥꯏꯖ ꯈꯨꯝꯗꯦ꯫ ꯃꯤꯀꯨꯞꯇ ꯑꯣꯏꯔꯛꯂꯤꯕ ꯐꯤꯕꯝ ꯑꯗꯣ ꯂꯥꯛꯁꯤꯟꯕ ꯋꯥꯔꯕ ꯃꯍꯥꯛꯅꯤ꯫ ꯑꯗꯨꯕꯨ ꯃꯥꯒꯤ ꯃꯇꯧꯗꯣ ꯉꯥꯏꯉꯝꯗ ꯃꯩꯔꯥꯕ ꯑꯃꯨꯛꯁꯨ ꯍꯪꯂꯛꯏ, "ꯑꯔꯣꯏꯕ ꯑꯣꯏꯅ ꯍꯪꯂꯤ, ꯇ꯭ꯔꯨꯠ ꯑꯣꯔ ꯗꯦꯌꯔ?" ꯁꯤ ꯍꯥꯏꯗꯨꯅ ꯅꯣꯡꯃꯩꯒꯤ ꯈꯨꯠꯄꯥꯏ ꯆꯦꯠꯁꯤꯟꯈꯤꯕꯗꯣ ꯂꯥꯏꯖ ꯃꯌꯦꯛ ꯁꯦꯡꯅ ꯎꯍꯧꯏ꯫ ꯃꯩꯔꯥꯕꯒꯤ ꯀꯥꯈꯠꯂꯕ ꯃꯥꯏꯊꯣꯡ, ꯑꯃꯨꯛꯇ ꯎꯈꯤꯗ꯭ꯔꯤꯕ ꯅꯤꯡꯕ ꯀꯥꯏꯕꯒꯤ ꯃꯤꯠꯌꯦꯡ ꯑꯗꯣ ꯇꯊꯛ ꯇꯊꯛ ꯌꯦꯡꯂꯝꯂꯒ ꯁꯅꯥꯏꯕꯦꯝꯃ ꯏꯇꯞ ꯇꯞꯅ ꯈꯨꯝꯂꯛꯏ, "ꯇ꯭ꯔꯨꯠ꯫" ꯊꯤꯟꯊꯗꯦ ꯃꯩꯔꯥꯕ꯫ ꯋꯥꯔꯧꯕꯅ ꯉꯥꯎꯔꯕ ꯋꯥꯈꯜꯗꯨꯅ ꯏꯟꯁꯤꯟꯗꯨꯅ ꯀꯛꯉꯥꯎꯅꯔꯕ ꯆꯤꯝꯕꯥꯜꯅ ꯌꯥꯝꯅ ꯇꯞꯅ ꯍꯪꯂꯛꯏ, "ꯊꯣꯏꯕꯤ ꯀꯅꯥꯅꯣ ꯁꯅꯥ?" ꯁꯅꯥꯏꯕꯦꯝꯃ ꯃꯇꯤꯟ ꯀꯨꯠ ꯌꯣꯠꯁꯤꯜꯂꯤ꯫ ꯐꯨꯟꯒꯠꯂꯛꯄ ꯃꯤꯍꯨꯜ ꯐꯥꯊꯩ꯫ ꯑꯗꯨꯃꯛꯄꯨ ꯒ꯭ꯌꯥꯟ ꯇꯥꯈ꯭ꯔꯦ꯫ ꯃꯤꯀꯨꯞꯁꯤꯗ ꯃꯉꯣꯟꯗ ꯑꯣꯞꯁꯟ ꯑꯅꯤꯈꯛ ꯂꯩ, ꯃꯗꯨꯗꯤ ꯇ꯭ꯔꯨꯠ ꯅꯠꯇ꯭ꯔꯒꯅ ꯅꯣꯡꯃꯩ ꯃꯔꯨꯅꯤ꯫ ꯂꯣꯏꯈꯤ ꯊꯥꯅꯤꯜꯒꯤ ꯑꯍꯤꯡ꯫ ꯄꯨꯔꯛꯏ ꯑꯦꯀꯥꯗꯁꯤ ꯑꯃ꯫ ꯍꯥꯏꯗꯣꯛꯇꯕ ꯋꯥꯔꯤꯅ ꯁꯦꯝꯈꯤꯕ ꯋꯥꯃꯩ ꯅꯨꯡꯁꯤꯕꯒꯤ꯫ ꯃꯩꯔꯤ ꯊꯣꯛꯇ ꯃꯩꯆꯥꯛꯁꯨ ꯑꯣꯏꯗ ꯊꯃꯣꯏꯗ ꯐꯨꯝꯗꯨꯅ ꯊꯝꯂꯤꯕ ꯇꯥꯃꯤꯌꯥ ꯀꯣꯔꯤ ꯆꯦꯟꯈ꯭ꯔꯕ ꯄꯨꯟꯁꯤꯒꯤ ꯋꯥꯔꯦꯡ ꯑꯃ꯫ ꯐꯥꯛꯂꯔꯣꯏ ꯈꯜꯂꯤ ꯂꯃꯥꯏꯁꯦ, ꯀꯔꯤꯒꯤ ꯑꯣꯏꯔꯨꯏ ꯂꯝꯍꯦꯟꯕꯤ, ꯊꯃꯣꯏ ꯅꯪꯕꯨ ꯄꯣꯛꯐꯕꯤ꯫ ꯍꯒꯠꯅ ꯆꯦꯟꯗꯕ ꯇꯨꯔꯦꯜꯒꯤ ꯏꯆꯦꯜꯒꯨꯝ ꯆꯦꯜꯂꯔꯣꯏ ꯈꯜꯂꯤ ꯍꯧꯈꯤꯕꯗ, ꯑꯗꯨꯕꯨ ꯌꯥꯗꯦ, ꯅꯤꯡꯁꯤꯡꯂꯛꯏ ꯍꯧꯈꯤꯕ ꯃꯇꯝꯒꯤ ꯇꯥꯟꯊꯥ ꯑꯃ꯫ ꯀꯥ ꯑꯗꯨꯗ ꯒ꯭ꯌꯥꯟ ꯃꯥꯡꯅ ꯇꯥꯔꯝꯕ ꯁꯅꯥꯏꯕꯦꯝꯃꯕꯨ ꯎꯕꯗ ꯃꯩꯔꯥꯕ ꯊꯋꯥꯏ ꯃꯄꯥꯟ ꯊꯣꯛꯈ꯭ꯔꯕꯒꯨꯝ ꯆꯣꯡꯂꯝꯕ ꯃꯤꯍꯨꯜ ꯐꯥꯎꯕ ꯂꯦꯞꯈ꯭ꯔꯕꯣꯏ ꯈꯜꯂꯤ꯫ ꯆꯦꯟꯁꯤꯜꯂꯒ ꯀꯣꯟꯈꯠꯇꯨꯅ ꯄꯝꯂꯒ ꯄꯨꯊꯣꯔꯛꯄꯅꯤ꯫ ꯁꯅꯥꯏꯕꯦꯝꯃ ꯃꯁꯥ ꯈꯪꯗꯅ ꯃꯥꯕꯨ ꯁꯪꯅꯕ ꯊꯝꯂꯤꯕ ꯅꯨꯄꯥꯁꯤꯡꯗꯨꯗ ꯒꯥꯔꯤ ꯊꯧꯗꯣꯔꯛꯎ ꯍꯥꯏꯗꯨꯅ ꯂꯥꯎꯔꯒ ꯍꯥꯊꯨ ꯍꯥꯊꯨ ꯍꯣꯁꯄꯤꯇꯥꯜ ꯌꯧꯔꯛꯈꯤꯕꯅꯤ꯫ ꯏꯃꯔꯖꯦꯟꯁꯤꯗ ꯏꯟꯁꯤꯟꯈꯤꯕꯗꯣ ꯐꯅ ꯀꯨꯏꯅ ꯄꯨꯊꯣꯔꯛꯇꯦ꯫ ꯊꯣꯡꯖꯤꯜꯗ ꯍꯪꯒꯠ ꯍꯟꯗꯥ ꯆꯠꯂꯤꯕ ꯃꯩꯔꯥꯕ ꯃꯈꯣꯡꯗꯨ ꯉꯥꯏꯍꯥꯛꯇ ꯂꯦꯞꯇꯦ꯫ ꯃꯈꯨꯠ ꯃꯁꯥꯏ ꯅꯤꯛꯏ ꯏꯅꯤꯛ ꯍꯪꯒꯠ ꯍꯟꯗꯥ ꯆꯠꯂꯤ꯫ ꯆꯪꯁꯤꯟꯗꯨꯅ ꯑꯃꯨꯛ ꯐꯝꯂꯨꯏ꯫ ꯃꯤꯀꯨꯞ ꯑꯅꯤ ꯐꯥꯅ ꯐꯝꯂꯝꯗ ꯐꯨꯛ ꯑꯃꯨꯛ ꯍꯧꯒꯠꯇꯨꯅ ꯊꯣꯡꯗ ꯆꯦꯞꯊꯗꯨꯅ ꯌꯦꯡꯂꯨꯏ꯫ ꯑꯍꯤꯡꯗꯨꯃ ꯀꯔꯝꯅ ꯍꯧꯈꯤꯕꯅꯣ ꯍꯥꯏꯕ ꯃꯤꯠ ꯎꯏꯁꯤꯟꯗꯨꯅ ꯂꯥꯛ ꯈꯜꯂꯕꯁꯨ ꯅꯤꯡꯁꯤꯡꯕ ꯉꯝꯗ꯭ꯔꯕ ꯁꯅꯥꯏꯕꯦꯝꯃ ꯑꯉꯟꯕ ꯑꯌꯨꯛ ꯑꯗꯨꯗ ꯃꯃꯤꯠꯇꯨ ꯇꯞꯅ ꯄꯥꯡꯉꯛꯂꯦ꯫ ꯃꯍꯧꯁꯥꯒꯨꯝ ꯐꯝꯂꯝꯃꯤ꯫ ꯃꯣꯅꯥꯅ ꯃꯅꯥꯛꯇ ꯐꯝꯂꯝꯃꯤ꯫ ꯂꯥꯏꯖꯅ ꯃꯤꯠ ꯄꯥꯡꯂꯛꯄ ꯎꯕꯗ ꯃꯣꯅꯥ ꯇꯍꯥ ꯇꯍꯥ ꯆꯪꯁꯤꯟꯗꯨꯅ ꯍꯪꯉꯤ, "ꯁꯅꯥ, ꯑꯩꯅꯤ, ꯑꯩꯅ ꯀꯧꯕꯁꯤ ꯇꯥꯕ꯭ꯔꯣ?" ꯂꯥꯏꯖ ꯃꯀꯣꯛꯇꯣ ꯇꯞꯅ ꯅꯣꯝꯃꯤ꯫ ꯂꯨꯝꯂꯕ ꯃꯀꯣꯛ ꯑꯗꯣ ꯄꯨꯗꯨꯅ ꯅꯥꯀꯟꯗ ꯇꯞꯅ ꯂꯩꯊꯣꯔꯛꯄꯅꯤ꯫ ꯂꯤꯌꯣꯗꯨ ꯋꯥꯜꯗ ꯉꯥꯊꯔꯞ ꯂꯦꯞꯇꯨꯅ ꯂꯩꯔꯝꯃꯤ꯫ ꯃꯣꯅꯥꯁꯨ ꯈꯔ ꯍꯦꯟꯅ ꯆꯪꯁꯤꯜꯂꯛꯂꯒ ꯁꯅꯥꯏꯕꯦꯝꯃꯒꯤ ꯃꯀꯣꯛꯇ ꯅꯥꯜꯂꯤ꯫ "ꯅꯪꯗꯣ ꯇꯨꯝꯕ ꯆꯥꯕ ꯆꯥꯡ ꯅꯥꯏꯗꯕꯒꯤ ꯕꯤꯄꯤ ꯂꯣ ꯑꯣꯏꯕꯅꯤ ꯍꯥꯏꯌꯦ꯫ ꯇꯨꯝꯗꯕꯕꯨꯗꯤ ꯍꯣꯏ, ꯅꯪ ꯂꯥꯏꯔꯤꯛ ꯄꯥꯕꯒꯤꯅꯤ ꯍꯥꯏꯔꯁꯦꯕ꯫ ꯑꯗꯨꯒ ꯆꯥꯗꯕ ꯍꯥꯏꯔꯤꯁꯦ ꯀꯩꯒꯤꯅꯣ? ꯌꯥꯝꯕꯨꯡꯅ ꯄꯤꯖꯗꯕꯒꯤꯔꯣ ꯁꯅꯥ?" ꯃꯇꯧꯗꯨꯗ ꯂꯥꯏꯖ ꯇꯞꯅ ꯅꯣꯛꯂꯛꯏ꯫ ꯇꯨꯃꯤꯟ ꯂꯦꯞꯂꯝꯕ ꯂꯤꯌꯣꯁꯨ ꯃꯁꯥꯗꯨ ꯈꯖꯤꯛ ꯂꯦꯡꯂꯒ ꯋꯥꯔꯤꯗꯨ ꯌꯥꯎꯔꯛꯏ꯫ "ꯇꯥꯅꯤꯡꯗꯦꯗ ꯃꯣꯅꯥ, ꯑꯗꯨꯕꯨ ꯋꯥꯅꯤꯅ ꯉꯥꯡꯉꯤꯗꯣ꯫ ꯅꯤꯡꯊꯦꯝ ꯀꯔꯤ ꯋꯥꯠꯇꯅ ꯑꯉꯥꯡ ꯃꯕꯨꯛ ꯊꯟꯅꯕ ꯄꯤꯖꯔꯣꯏꯗꯣꯏꯅꯣ?" ꯃꯣꯅꯥꯗꯨ ꯁꯨꯒꯠꯂꯤ꯫ "ꯌꯥꯔꯦ ꯌꯥꯔꯦ, ꯅꯣꯏ ꯅꯨꯄꯥ ꯍꯥꯏꯕ ꯖꯤꯕꯁꯦ ꯊꯥꯖꯕ ꯌꯥꯕ, ꯅꯨꯡꯁꯤꯕ ꯌꯥꯕ ꯅꯠꯇꯦ꯫ ꯃꯍꯤꯛꯅꯦ ꯃꯍꯤꯛ꯫ ꯅꯨꯄꯥꯅ ꯐꯗꯅ ꯀꯌꯥꯝ ꯐꯗꯣꯔꯤꯒꯦ? ꯄꯤꯟ ꯄꯣꯏꯟ ꯇꯧꯅꯔꯛꯂꯗꯤ ꯅꯨꯄꯥ ꯑꯝꯇ ꯈꯣꯡꯗꯒꯤ ꯇꯣꯟ ꯐꯥꯎ ꯂꯧꯈꯠꯄ ꯌꯥꯗ꯭ꯔꯦ꯫" ꯄꯥꯏꯈꯣꯝꯕꯒꯤ ꯍꯥꯛꯇꯛꯇꯒꯤ ꯅꯨꯄꯥ ꯌꯥꯈꯤꯗ꯭ꯔꯕ ꯅꯨꯄꯤꯅꯤ꯫ ꯂꯤꯌꯣꯁꯨ ꯌꯥꯝ ꯈꯨꯝꯕꯗꯤ ꯇꯧꯔꯨꯗ꯭ꯔꯦ, ꯏꯇꯞ ꯇꯞꯅ ꯈꯨꯝꯃꯤ꯫ "ꯃꯥꯅ ꯐꯠꯇꯕ ꯊꯦꯡꯅꯖꯔꯒ꯫" ꯃꯣꯅꯥ ꯇꯥꯍꯧꯔꯗꯨꯅ ꯃꯃꯤꯠꯇꯨ ꯐꯩꯖꯩ ꯌꯦꯡꯂꯛꯏ꯫ ꯂꯤꯌꯣꯁꯨ ꯆꯨꯝꯅ ꯂꯦꯞꯂꯒ ꯂꯥꯏꯖꯗ ꯑꯣꯟꯁꯤꯟꯗꯨꯅ ꯍꯥꯏꯔꯛꯏ, "ꯁꯅꯥ, ꯑꯩ ꯅꯪꯒꯤ ꯕ꯭ꯔꯦꯛꯐꯥꯁ ꯂꯧꯔꯨꯒꯦ꯫ ꯉꯁꯥꯏꯅꯕꯨꯗꯤ ꯍꯥꯏꯔꯕꯅꯤ, ꯑꯗꯨꯗ ꯅꯪ ꯍꯧꯒꯠꯄ ꯉꯥꯏꯕꯅꯤ꯫ ꯐꯣꯡ ꯐꯣꯡ ꯁꯥꯅ ꯆꯥꯕꯅ ꯐꯩꯗꯅ꯫" ꯂꯥꯏꯖꯗ ꯑꯗꯨꯃꯛ ꯅꯣꯛꯃꯤ ꯅꯣꯛꯃꯤ ꯈꯨꯝꯃꯤ, "Thank you ꯗꯥ ꯂꯤꯌꯣ꯫" ꯂꯤꯌꯣꯗꯨ ꯃꯣꯅꯥꯗ ꯍꯥꯏꯐꯦꯠ ꯌꯦꯡꯂꯝꯂꯒ ꯊꯣꯛꯈ꯭ꯔꯦ꯫ ꯅꯨꯄꯥꯗꯨꯅ ꯊꯣꯡꯖꯤꯜ ꯍꯦꯛ ꯌꯧꯈꯤꯕꯒ ꯂꯥꯏꯖ ꯃꯣꯅꯥꯗ ꯇꯞꯅ ꯑꯣꯟꯁꯤꯜꯂꯛꯏ꯫ "ꯀꯩꯒꯤꯅꯣ ꯊꯤꯅ ꯉꯥꯡꯂꯤꯗꯨꯕꯣ? ꯗꯥ ꯂꯤꯌꯣ ꯑꯁꯨꯛ ꯐꯔꯤꯁꯤꯕꯨ?" ꯃꯣꯅꯥ ꯅꯣꯛꯏ꯫ ꯐꯩ ꯈꯪꯉꯦ ꯑꯩꯁꯨ ꯁꯨꯝ ꯅꯨꯡꯁꯤꯔꯛꯇꯕ ꯃꯁꯛꯁꯦ꯫ ꯍꯣꯁꯇꯦꯜꯗꯒ ꯂꯥꯛꯑꯒ ꯑꯆꯥꯄꯣꯠꯁꯦ ꯈꯥꯎꯖꯥꯎ ꯈꯥꯎꯖꯥꯎꯅꯤ ꯄꯤꯔꯝꯃꯤꯕ꯫ ꯑꯩꯈꯣꯏ ꯋꯥꯔꯗꯦꯟ ꯀꯦꯇꯨꯀꯨ ꯑꯗꯨꯗꯒꯁꯦ ꯀꯖꯤꯟ ꯃꯕꯨꯡꯅꯤ ꯀꯥꯏꯗꯅ ꯃꯆꯤꯟꯁꯦ ꯊꯤꯔꯤꯅꯤ ꯃꯥꯅ꯫ ꯑꯩꯁꯨ ꯍꯦꯔꯥ ꯋꯥꯈꯜ ꯑꯁꯨꯛ ꯅꯨꯡꯉꯥꯏꯇ꯭ꯔꯁꯤꯕꯨꯅ ꯃꯦꯁꯦꯖ ꯊꯥꯅꯊꯣꯛꯄꯅꯤ꯫" ꯂꯥꯏꯖꯁꯨ ꯅꯣꯛꯃꯤ ꯅꯣꯛꯃꯤ ꯇꯥꯏ꯫ ꯍꯔꯥꯎ ꯍꯔꯥꯎ ꯄꯥꯎ ꯇꯝꯂꯝꯕ ꯃꯣꯅꯥꯗꯣ ꯇꯨꯃꯤꯟꯅ ꯉꯥꯏꯍꯥꯛ ꯂꯩꯈ꯭ꯔꯒ ꯏꯇꯞ ꯇꯞꯅ ꯍꯥꯏꯔꯛꯏ, "ꯑꯗꯨꯕꯨ ꯑꯩ ꯑꯃꯨꯛ ꯍꯟꯅ ꯅꯨꯡꯁꯤꯅꯕ ꯊꯝꯅꯤꯡꯗ꯭ꯔꯦ꯫ ꯅꯨꯡꯁꯤꯕ ꯃꯁꯛ ꯈꯪꯂꯨꯕꯁꯤꯗꯤ ꯊꯃꯣꯏ ꯋꯥꯅꯕ ꯑꯣꯏꯔꯝꯃꯤ꯫ ꯑꯩꯅ ꯅꯨꯡꯁꯤꯔꯨꯕ ꯃꯍꯥꯛꯇꯨꯅ ꯑꯩꯒꯨꯝꯅ ꯅꯨꯡꯁꯤꯕ ꯍꯩꯔꯝꯗꯕ, ꯁꯤꯅ ꯑꯃꯨꯛꯀ ꯍꯦꯟꯅ ꯋꯥꯍꯟꯕꯒꯨꯝ ꯇꯧꯏ꯫ ꯈꯪꯗꯦ, ꯑꯩꯅ ꯑꯆꯝꯕ ꯊꯃꯣꯏ ꯄꯥꯝꯂꯨꯕꯒꯤꯔꯥ? ꯑꯗꯨꯕꯨ ꯃꯇꯝꯁꯤꯗꯗꯤ ꯑꯆꯝꯕ ꯊꯃꯣꯏꯒꯤ ꯃꯐꯝ ꯅꯨꯡꯁꯤꯕꯗ ꯂꯩꯔꯝꯗ꯭ꯔꯦ꯫ ꯅꯨꯡꯁꯤꯕ ꯍꯥꯏꯗꯨꯗꯤ ꯃꯔꯤ ꯃꯉꯥ ꯊꯝꯃꯒ ꯌꯦꯟ ꯌꯦꯟꯗꯅ ꯅꯨꯡꯁꯤꯗꯧꯕ ꯑꯣꯏꯔꯝꯃꯤ꯫" ꯑꯗꯨꯝ ꯅꯨꯡꯉꯥꯏꯇꯅ ꯍꯥꯏꯔꯝꯂꯒ ꯑꯔꯣꯏꯕ ꯄꯔꯦꯡꯗꯨꯗ ꯁꯅꯥꯏꯕꯦꯝꯃ ꯅꯣꯛꯊꯣꯔꯛꯏ꯫ ꯃꯣꯅꯥꯁꯨ ꯅꯣꯛꯏ꯫ ꯅꯣꯛꯅ ꯅꯣꯛꯅ ꯑꯃꯨꯛꯁꯨ ꯇꯞꯅ ꯍꯥꯏꯔꯛꯏ, "ꯑꯗꯨꯕꯨ ꯑꯩꯅ ꯈꯨꯠꯊꯤꯈꯤꯕꯒꯤ ꯉꯥꯡꯖꯕꯅꯤ꯫ ꯅꯪꯒꯤ ꯌꯥꯝꯕꯨꯡꯗꯤ ꯌꯥꯝ ꯐꯩ ꯁꯅꯥ꯫ ꯌꯥꯝꯕꯨꯡꯅ ꯅꯪ ꯅꯨꯡꯁꯤꯕꯁꯤꯗꯤ ꯐꯛꯂꯥꯡꯒ ꯂꯩꯇꯨꯝ ꯊꯣꯝꯒꯨꯝꯅꯤ, ꯏꯔꯥꯏ ꯂꯥꯏꯅ ꯈꯪꯕꯗꯣ꯫ ꯗꯥ ꯂꯤꯌꯣꯅ ꯇꯝꯃꯤ꯫ ꯉꯔꯥꯡꯗꯒꯤ ꯆꯥꯁꯨ ꯆꯥꯗꯦ, ꯄꯣꯊꯥꯕꯁꯨ ꯄꯣꯊꯥꯗꯦ꯫ ꯊꯣꯡꯖꯤꯜꯗ ꯑꯃꯨꯛ, ꯅꯪꯒꯤ ꯅꯥꯛꯇ ꯑꯃꯨꯛ ꯐꯝ, ꯗꯣꯛꯇꯔꯒꯤ ꯃꯅꯥꯛꯇ ꯑꯃꯨꯛ ꯆꯠ꯫ ꯃꯁꯥꯁꯦ ꯉꯥꯏꯍꯥꯛꯇ ꯄꯣꯊꯥꯗꯦ ꯍꯥꯏ꯫ ꯑꯩ ꯂꯥꯛꯄꯗꯒꯤ ꯊꯣꯛꯈꯤꯕꯅꯤ ꯍꯧꯖꯤꯛꯇ꯫" ꯁꯅꯥ ꯏꯕꯦꯝꯃ ꯑꯃꯨꯛꯁꯨ ꯅꯨꯡꯉꯥꯏꯔꯛꯇꯦ꯫ ꯃꯥꯁꯨ ꯈꯪꯕꯅꯤ, ꯐꯛꯂꯥꯡꯗ ꯂꯩꯇꯨꯝꯅ ꯊꯣꯝꯒꯨꯝ ꯅꯨꯡꯁꯤꯕ ꯃꯩꯔꯥꯕꯒꯤ ꯅꯨꯡꯁꯤꯕꯗꯣ꯫ ꯑꯗꯨꯕꯨ ꯃꯤꯑꯣꯏꯕꯅꯤ, ꯀꯔꯤꯒꯨꯝꯕ ꯀꯥꯟꯗ ꯊꯥꯖꯗꯕ ꯍꯥꯏꯕ ꯋꯥꯍꯩꯁꯤꯅ ꯊꯃꯣꯏꯕꯨ ꯍꯦꯛ ꯍꯦꯛ ꯑꯣꯠꯄꯅꯤ꯫ ꯍꯥꯏꯅ ꯍꯥꯏꯅ ꯁꯅꯥ ꯏꯕꯦꯝꯃ ꯁꯥꯍꯨꯝ ꯑꯃ ꯐꯪꯂꯛꯄꯗ ꯊꯣꯡꯖꯤꯜꯗ ꯈꯪꯌꯦꯡ ꯌꯦꯡꯂꯛꯏ꯫ ꯂꯦꯞꯂꯝꯃꯤ ꯃꯈꯨꯠꯇꯅ ꯒꯦ ꯒꯦ ꯂꯥꯎꯅ ꯐꯖꯔꯕ, ꯇꯒꯠ ꯇꯒꯠ ꯇꯦꯛꯄ ꯑꯉꯧꯕ ꯂꯤꯂꯤ ꯆꯕꯨꯜ ꯑꯃ ꯄꯥꯏꯕꯣꯏ ꯈꯣꯟꯕꯣꯏ ꯇꯧꯗꯨꯅ ꯊꯣꯡꯖꯤꯜꯗ ꯆꯨꯝꯗ꯭ꯔꯤꯡ ꯂꯦꯞꯂꯝꯃꯤ꯫ ꯃꯣꯅꯥꯁꯨ ꯍꯥꯏꯐꯦꯠ ꯌꯦꯡꯂꯝꯂꯒ ꯐꯝꯂꯝꯕꯗꯩ ꯍꯧꯒꯠꯇꯨꯅ ꯂꯥꯏꯖꯒꯤ ꯃꯈꯨꯠꯇ ꯇꯞꯅ ꯅꯥꯜꯂꯤ꯫ "ꯑꯩ ꯊꯣꯛꯑꯒꯦ꯫ ꯍꯣꯔꯦꯟ ꯑꯩꯈꯣꯏ ꯑꯍꯨꯝ ꯂꯥꯛꯀꯦ꯫ ꯇꯣꯟꯗꯤ ꯇꯦꯁ ꯂꯩꯕꯒꯤ ꯂꯥꯛꯇꯕꯅꯤ꯫ ꯂꯤꯟꯗꯥꯗꯤ ꯑꯍꯤꯡ ꯍꯜꯂꯛꯍꯧꯗꯦ꯫ ꯍꯟꯗꯛ ꯃꯔꯛ ꯃꯗꯨ ꯁꯥ ꯁꯥ ꯌꯥꯝ ꯃꯥꯡꯉꯤ꯫ ꯍꯣꯔꯦꯟꯕꯨꯗꯤ ꯂꯣꯏꯅ ꯈꯣꯝꯖꯤꯜꯂ ꯄꯨꯔꯛꯀꯦ꯫ ꯅꯥꯕ ꯐꯔꯝꯃꯣ꯫" ꯁꯤ ꯍꯥꯏꯗꯨꯅ ꯅꯣꯛꯁꯤꯜꯂꯝꯃꯒ ꯃꯣꯅꯥ ꯇꯍꯥ ꯇꯍꯥ ꯊꯣꯛꯈ꯭ꯔꯦ꯫ ꯊꯣꯡꯖꯤꯟꯗ ꯂꯦꯞꯂꯝꯕ ꯃꯩꯔꯥꯕ ꯊꯣꯡꯗꯨ ꯇꯞꯅ ꯉꯥꯁꯤꯜꯂꯝꯂꯒ ꯇꯞꯂꯤ ꯇꯞꯂꯤ ꯆꯪꯁꯤꯜꯂꯛꯂꯦ꯫ ꯃꯈꯨꯠꯇ ꯄꯥꯏꯔꯛꯄ ꯂꯩ ꯑꯗꯨꯁꯨ ꯁꯥꯏꯠ ꯇꯦꯕꯜꯗꯨꯗ ꯊꯝꯃꯤ꯫ ꯂꯥꯏꯖꯅ ꯀꯔꯤꯁꯨ ꯍꯥꯏꯗꯦ, ꯃꯃꯤꯠꯅ ꯀꯣꯏꯇꯥꯟ ꯇꯥꯟꯅꯗꯨꯅ ꯌꯦꯡꯉꯤ꯫ ꯂꯩ ꯑꯗꯨꯃ ꯅꯤꯡꯊꯤꯖꯅ ꯊꯝꯂꯝꯂꯒ ꯃꯩꯔꯥꯕ ꯐꯩꯖꯨꯞꯇ ꯑꯃꯨꯛ ꯁꯦꯝꯖꯤꯟꯕꯤ꯫ ꯑꯍꯤꯡ ꯇꯨꯝꯂꯨꯗꯕꯒꯤ ꯀꯨꯂꯞ ꯇꯧꯔꯕ ꯃꯤꯠ, ꯃꯁꯤꯡ ꯈꯪꯗꯕ ꯄꯤꯔꯥꯡ ꯈꯔ ꯁꯤꯟꯊꯔꯨꯕꯒꯤ ꯆꯣꯛꯊꯔꯕ ꯃꯤꯠꯁꯅꯥ ꯑꯗꯨꯅ ꯀꯥꯏꯅꯊꯪꯗ ꯁꯅꯥ ꯏꯕꯦꯝꯃꯕꯨ ꯌꯦꯡꯂꯛꯇꯨꯅ ꯏꯇꯞ ꯇꯞꯅ ꯍꯥꯏꯔꯛꯏ, "ꯅꯨꯡꯉꯥꯏꯇꯕ ꯍꯥꯏꯌꯨ ꯁꯅꯥ, ꯌꯥꯝꯕꯨꯡ ꯆꯦꯜꯂꯒ ꯗꯣꯛꯇꯔ ꯀꯧꯔꯨꯒꯦ꯫" ꯂꯥꯏꯖ ꯀꯞꯅꯣꯛ ꯇꯧꯔꯛꯏ꯫ ꯍꯧꯖꯤꯛꯇꯗ ꯃꯈꯨꯠ ꯑꯅꯤꯗꯣ ꯁꯠ ꯇꯤꯡꯊꯣꯔꯛꯂꯒ ꯃꯉꯛꯇꯨ ꯊꯣꯛ ꯊꯣꯛ ꯅꯣꯝꯃꯤ꯫ ꯃꯩꯔꯥꯕ ꯅꯨꯡꯁꯤꯅ ꯌꯦꯡꯂꯝꯂꯒ ꯇꯞꯅ ꯆꯪꯁꯤꯟꯗꯨꯅ ꯂꯥꯏꯖꯕꯨ ꯆꯦꯠꯅ ꯀꯣꯟꯁꯤꯜꯂꯤ꯫ ꯅꯨꯄꯤꯗꯨꯒꯤ ꯉꯛꯁꯝꯗ ꯃꯃꯥꯏꯗꯨ ꯎꯞꯁꯤꯜꯂꯒ ꯈꯣꯟꯖꯦꯜ ꯅꯤꯛꯅ ꯍꯥꯏꯔꯛꯏ, "ꯑꯩ ꯂꯥꯜꯂꯦ ꯁꯅꯥ, ꯌꯥꯝꯕꯨꯡ ꯂꯥꯜꯂꯦ꯫ ꯅꯪ ꯅꯥꯒꯅꯨ꯫ ꯑꯩ ꯅꯪꯅ ꯍꯥꯏꯕ ꯌꯥꯒꯦ꯫ ꯅꯪꯅ ꯄꯥꯝꯗꯕ ꯊꯕꯛ ꯑꯩ ꯇꯧꯔꯣꯏ꯫ ꯅꯪ ꯑꯩꯕꯨ ꯊꯥꯗꯣꯛꯑꯝꯒꯅꯨ꯫ ꯅꯪ ꯌꯥꯎꯗ꯭ꯔꯗꯤ ꯑꯩ ꯍꯤꯡꯕ ꯉꯝꯒꯗꯕ ꯃꯥꯟꯗꯦ ꯁꯅꯥ꯫ ꯌꯥꯝꯕꯨꯡ ꯂꯥꯟꯈ꯭ꯔꯦ꯫" ꯅꯨꯄꯤꯗꯨ ꯃꯄꯤ ꯏꯔꯥ ꯆꯦꯜꯂꯛꯏ꯫ ꯋꯥꯍꯩ ꯑꯃꯗꯤ ꯈꯨꯝꯗꯦ꯫ ꯑꯗꯨꯝꯅ ꯉꯥꯏꯍꯥꯛ ꯂꯩꯔꯝꯂꯒ ꯏꯇꯞ ꯇꯞꯅ ꯍꯥꯏꯔꯛꯏ, "ꯑꯩ ꯐꯝꯒꯦꯕ ꯌꯥꯝꯕꯨꯡ꯫" ꯃꯩꯔꯥꯕ ꯃꯁꯥꯗꯨ ꯐꯠ ꯍꯟꯗꯣꯛꯏ꯫ ꯃꯥꯅ ꯁꯦꯝꯗꯨꯅ ꯁꯅꯥ ꯏꯕꯦꯝꯃꯕꯨ ꯏꯔꯦꯟꯖꯅ ꯐꯝꯍꯜꯂꯤ꯫ ꯆꯪꯁꯤꯟꯗꯨꯅ ꯃꯐꯤ ꯃꯔꯣꯜ ꯁꯦꯝꯖꯤꯟꯕꯤ꯫ ꯃꯈꯨꯠꯇꯣ ꯑꯃꯨꯛ ꯄꯥꯏꯗꯨꯅ ꯃꯥꯁꯨ ꯃꯥꯌꯣꯛꯅꯅ ꯐꯝꯃꯤ꯫ ꯑꯅꯤꯗꯨ ꯋꯥ ꯉꯥꯡꯅꯗꯦ꯫ ꯃꯩꯔꯥꯕꯒꯤ ꯈꯨꯕꯤꯅ ꯁꯅꯥ ꯏꯕꯦꯝꯃꯒꯤ ꯈꯨꯖꯤꯟꯗ ꯇꯞꯅ ꯇꯞꯅ ꯅꯥꯜꯂꯤ꯫ ꯃꯃꯤꯠ ꯑꯅꯤꯗꯨꯅ ꯅꯨꯄꯤꯗꯨꯒꯤ ꯈꯨꯠꯇ ꯌꯦꯡꯂꯒ ꯏꯇꯞ ꯇꯞꯅ ꯀꯧꯔꯛꯏ, "ꯁꯅꯥ, ꯌꯥꯝꯕꯨꯡ ꯋꯥ ꯑꯃ ꯍꯥꯏꯖꯒꯦꯗꯅ꯫" ꯈꯨꯍꯥꯏꯗꯨꯗ ꯂꯥꯏꯖꯗꯣ ꯅꯣꯛꯇꯨꯅ ꯂꯛꯅꯩ꯫ "ꯍꯥꯏꯕꯤꯌꯨ, ꯇꯥꯖꯒꯦ꯫" ꯃꯩꯔꯥꯕꯁꯨ ꯅꯣꯛꯏ꯫ ꯂꯥꯏꯖꯒꯤ ꯃꯈꯨꯠꯇ ꯌꯦꯡꯂꯝꯕ ꯃꯃꯤꯠꯇꯣ ꯇꯞꯅ ꯑꯣꯟꯈꯠꯇꯨꯅ ꯅꯨꯄꯤꯗꯨꯗ ꯌꯦꯡꯂꯒ ꯍꯥꯏꯔꯛꯏ, "ꯍꯧꯈꯤꯕꯅ ꯍꯧꯈ꯭ꯔꯦ꯫ ꯑꯗꯨꯕꯨ ꯃꯇꯨꯡꯗ ꯅꯪꯒꯤ ꯋꯥꯈꯜꯗ ꯆꯤꯡꯅꯕ ꯂꯩꯔꯗꯤ ꯑꯩꯕꯨꯁꯨ ꯈꯪꯍꯜꯂꯝꯃꯨ꯫ ꯑꯗꯨꯒꯨꯝꯕ ꯄ꯭ꯔꯣꯕ꯭ꯂꯦꯝ ꯑꯃ ꯅꯊꯟꯗ ꯗꯤꯜ ꯇꯧꯅꯕ ꯍꯣꯠꯅꯔꯝꯒꯅꯨ꯫ ꯑꯩꯅ ꯍꯤꯡꯂꯤꯁꯦ ꯅꯪꯒꯤꯅꯤ꯫ ꯅꯪ ꯑꯅꯝ ꯀꯟꯕꯤ ꯑꯣꯏꯒꯅꯨ ꯁꯅꯥ꯫ ꯃꯇꯨꯡꯗꯗꯤ ꯑꯩꯉꯣꯟꯗꯁꯨ ꯑꯥꯏꯗꯤꯌꯥꯗꯨ ꯄꯤꯔꯝꯃꯨ꯫" ꯂꯥꯏꯖꯥ ꯒ꯭ꯌꯥꯟ ꯇꯥꯔꯦ꯫ ꯄ꯭ꯔꯦꯒꯅꯦꯟꯁꯤ ꯇꯦꯁ ꯑꯗꯨꯒꯤ ꯃꯇꯥꯡꯗꯅꯤ ꯍꯥꯏꯕ꯫ ꯃꯥꯁꯨ ꯁꯣꯔ ꯇꯞꯅ ꯍꯣꯟꯊꯗꯨꯅ ꯍꯥꯏꯔꯛꯏ, "ꯆꯨꯝꯅ ꯁꯨꯝ ꯌꯦꯡꯕꯅꯤ꯫ ꯑꯩꯒꯤ ꯃꯟꯠꯂꯤꯁꯨ ꯆꯥꯡ ꯅꯥꯏꯗꯕꯒꯤ꯫ ꯑꯗꯨꯕꯨ ꯇꯨꯝꯕ ꯆꯥꯕ ꯋꯥꯠꯄ ꯑꯣꯏꯔꯝꯒꯅꯤ ꯍꯥꯏꯕꯗꯤ ꯈꯪꯉꯤꯗ꯫ ꯑꯗꯨꯗ ꯁꯨꯝ ꯀꯟꯐ꯭ꯌꯨꯖꯟ ꯂꯩꯕꯒꯤ ꯇꯧꯕꯅꯤ꯫" ꯃꯩꯔꯥꯕ ꯃꯀꯣꯛꯇꯨ ꯇꯞꯅ ꯅꯣꯝꯂꯒ ꯈꯨꯝꯃꯤ, "ꯑꯗꯨꯒꯨꯝꯕ ꯀꯟꯐ꯭ꯌꯨꯖꯤꯡ ꯑꯣꯏꯕ ꯄ꯭ꯔꯣꯕ꯭ꯂꯦꯝꯗꯣ ꯑꯃꯨꯛ ꯍꯟꯅ ꯂꯥꯛꯑꯗꯤ ꯑꯩꯉꯣꯟꯗ ꯍꯥꯏꯌꯨ꯫ ꯅꯪꯒꯤꯅꯤ ꯑꯩꯅ ꯂꯩꯔꯤꯁꯦ꯫" ꯁꯅꯥ ꯏꯕꯦꯝꯃ ꯆꯤꯝꯕꯥꯜꯗꯒꯤ ꯊꯣꯛꯁꯤꯔꯥ ꯊꯣꯛꯂꯣꯏꯁꯤꯔꯥ ꯋꯥꯍꯩ ꯑꯃ ꯁꯨꯔ ꯁꯨꯔ ꯅꯩꯗꯨꯅ ꯈꯜꯂꯝꯂꯒ ꯍꯥꯏꯔꯛꯏ, "ꯍꯧꯖꯤꯛ ꯑꯩ ꯃꯇꯝ ꯆꯥꯗ꯭ꯔꯤ꯫ ꯑꯗꯨꯒꯨꯝꯕ ꯁꯤꯆꯨꯋꯦꯁꯟ ꯑꯃ ꯑꯩ ꯃꯥꯌꯣꯛꯅꯕ ꯉꯝꯃꯣꯏ꯫ ꯑꯗꯨꯕꯨ ꯏꯐ ꯍꯥꯏꯕ ꯋꯥꯍꯩ ꯑꯃ ꯂꯩꯕꯅꯤꯅ ꯍꯦꯛ ꯍꯦꯛ ꯈꯜꯂꯤ꯫ ꯀꯔꯤꯒꯨꯝꯕ ꯁꯣꯏꯕꯗꯒꯤ ꯑꯩꯅ ꯑꯗꯨꯒꯨꯝꯕ ꯐꯤꯕꯝ ꯑꯃꯗ ꯂꯩꯔꯕꯗꯤ, ꯌꯥꯝꯕꯨꯡ, ꯅꯪ ꯑꯩꯒꯤꯗꯃꯛ ꯂꯦꯞꯄꯤꯒꯗ꯭ꯔꯥ?" ꯃꯩꯔꯥꯕ ꯈꯨꯝꯗꯦ, ꯅꯣꯛꯐꯦꯠꯇꯃꯛ ꯇꯧꯈꯤ꯫ ꯃꯥꯒꯤ ꯄꯥꯎꯈꯨꯝ ꯈꯧꯔꯥꯡꯅ ꯉꯥꯏꯔꯤꯕ ꯁꯅꯥ ꯏꯕꯦꯝꯃꯗꯤ ꯂꯨꯔꯛꯅ ꯌꯦꯡꯗꯨꯅ ꯂꯩ꯫ ꯃꯥꯅ ꯌꯦꯡꯅ ꯌꯦꯡꯅ ꯃꯩꯔꯥꯕ ꯃꯥꯏꯊꯣꯡ ꯑꯗꯣ ꯐꯠ ꯆꯪꯁꯤꯜꯂꯛꯂꯒ ꯁꯅꯥ ꯏꯕꯦꯝꯃꯒꯤ ꯂꯥꯏꯕꯛꯇ ꯆꯤꯝꯕꯥꯜꯗꯣ ꯐꯠ ꯊꯦꯡꯉꯤ꯫ ꯑꯃꯨꯛ ꯆꯠꯊꯣꯔꯛꯂꯒ ꯅꯨꯄꯤꯗꯨꯗ ꯇꯨꯃꯤꯟ ꯌꯦꯡꯗꯨꯅ ꯅꯥꯁꯣꯟ ꯄꯤꯛꯅ ꯍꯥꯏꯔꯛꯏ, "ꯅꯨꯄꯤ ꯑꯣꯏꯔꯒꯅ ꯅꯪ ꯃꯥꯟꯕ, ꯅꯨꯄꯥ ꯑꯣꯏꯔꯁꯨ ꯅꯪ ꯃꯥꯟꯕ, ꯑꯅꯝ ꯀꯟꯕꯤ ꯃꯃꯥꯒꯤ ꯃꯆꯥ ꯑꯃꯗꯤ ꯑꯩꯁꯨ ꯑꯁꯥ ꯇꯧꯕꯅꯤ꯫ ꯅꯪꯗꯅꯤ ꯔꯦꯗꯤ ꯑꯣꯏꯗꯕ꯫ ꯅꯃꯥ ꯅꯆꯥ ꯆꯪꯗꯅ ꯄꯨꯡ 24 ꯆꯥꯔꯁꯨ ꯂꯣꯏꯕ ꯅꯥꯏꯔꯔꯣꯏꯗꯕ ꯂꯟꯅꯤ ꯑꯩꯅ ꯄꯥꯏꯈꯠꯇꯨꯅ ꯊꯝꯃꯤꯁꯦ꯫" ꯍꯧꯖꯤꯛꯇ ꯅꯨꯄꯤꯗꯣ ꯏꯀꯥꯏꯅ ꯃꯣꯃꯣꯟ ꯇꯧꯔꯛꯏ꯫ ꯍꯧꯔꯛꯂꯅꯤ ꯃꯥꯒꯤ ꯒꯞꯁꯦ꯫ "ꯍꯣ, ꯌꯥꯝꯕꯨꯡ ꯀꯂꯦꯖꯥ!" ꯀꯦꯊꯔꯞ ꯇꯧꯕ ꯁꯛꯇꯝ ꯑꯗꯣ ꯅꯨꯡꯁꯤꯅ ꯌꯦꯡꯂꯒ ꯃꯩꯔꯥꯕ ꯅꯣꯟꯊꯗꯨꯅ ꯃꯣꯃꯣꯟ ꯇꯧꯈꯤ꯫ ꯑꯗꯨꯕꯨ ꯃꯤꯅꯣꯛ ꯑꯗꯨ ꯀꯗꯥꯏꯗ? ꯃꯁꯥ ꯄꯥꯟꯗꯨꯅ ꯄꯥꯏꯈ꯭ꯔꯕ ꯃꯤꯅꯣꯛ ꯑꯃꯒꯤ ꯋꯥꯔꯤꯗꯣ ꯍꯟꯗꯨꯅ ꯄꯥꯏꯔꯛꯇ꯭ꯔꯦ ꯉꯁꯤꯗꯤ꯫ ꯑꯗꯨꯛ ꯅꯨꯡꯁꯤꯅ ꯌꯦꯡꯈꯤꯕ ꯃꯤꯠꯌꯦꯡ ꯑꯗꯨꯅ ꯀꯗꯥꯏꯗ? ꯑꯗꯨꯛ ꯇꯞꯊꯅ ꯅꯣꯛꯈꯤꯕ ꯃꯤꯅꯣꯛ ꯑꯗꯨꯅ ꯀꯔꯤꯗ ꯍꯨꯟꯗꯣꯛꯂꯝꯗꯨꯅ ꯉꯁꯤꯗꯤ ꯏ ꯀꯥꯔꯕ ꯃꯤꯠꯌꯦꯡꯅ ꯌꯦꯡꯗꯨꯅ ꯁꯥꯎꯗꯨꯅ ꯊꯣꯡꯖꯤꯜꯗ ꯂꯦꯞꯂꯔꯤꯕ꯫ ꯑꯗꯨꯕꯨ ꯅꯣꯡꯁꯥꯒꯨꯝ ꯃꯁꯣꯡ ꯐꯟꯅ ꯃꯩꯔꯥꯕꯅ ꯂꯦꯞꯂꯔꯕꯁꯨ, ꯂꯝꯍꯨꯏ ꯑꯃꯣꯝꯒꯤ ꯁꯛꯇꯝ ꯂꯧꯗꯨꯅ ꯅꯣꯡꯁꯥ ꯃꯥꯕꯨ ꯊꯠꯇꯨꯅ ꯃꯈꯧ ꯄꯣꯡꯅ ꯍꯥꯏꯔꯛꯏ, "ꯑꯩꯒꯤ ꯏꯆꯥꯅꯤ, ꯊꯣꯏꯕꯤꯁꯦ ꯑꯩꯒꯤ ꯏꯆꯥꯅꯤ꯫" ꯃꯄꯨꯡ ꯐꯥꯗ꯭ꯔꯕ ꯄꯥꯎꯈꯨꯝ ꯑꯗꯨꯗ ꯄꯦꯟꯗ꯭ꯔꯕ ꯃꯩꯔꯥꯕ ꯑꯃꯨꯛꯁꯨ ꯍꯟꯅ ꯍꯥꯏꯔꯛꯏ, "ꯄ꯭ꯔꯤꯊꯤꯕꯤꯗ ꯂꯩꯕ ꯖꯤꯕ ꯈꯨꯗꯤꯡꯃꯛ ꯃꯃꯥ ꯂꯩ꯫ ꯃꯃꯥ ꯂꯩꯔꯕꯗꯤ ꯃꯄꯥꯁꯨ ꯂꯩꯐꯝ ꯊꯣꯛꯏ꯫ ꯊꯣꯏꯕꯤꯒꯤ ꯃꯃꯥ ꯅꯪ ꯑꯣꯏꯔꯗꯤ ꯑꯩꯅ ꯃꯥꯒꯤ ꯀꯅꯥꯅꯣ?" ꯅꯨꯄꯤꯗꯨ ꯑꯀꯤꯕ ꯐꯥꯎꯔꯛꯂꯕꯅꯤ꯫ ꯃꯩꯔꯥꯕꯕꯨ ꯀꯤꯕ ꯅꯠꯇꯦ꯫ ꯅꯣꯡꯃꯩ ꯄꯥꯏꯗꯨꯅ ꯂꯥꯛꯂꯕꯁꯨ ꯃꯥꯅ ꯉꯁꯤ ꯐꯥꯎꯕ ꯊꯥꯖꯔꯤ ꯃꯗꯨꯗꯤ ꯃꯩꯔꯥꯕꯅ ꯐꯅ ꯁꯥꯎꯗꯨꯅꯁꯨ ꯃꯥꯒꯤ ꯇꯨꯕꯨꯝ ꯅꯥꯝꯃ ꯁꯣꯛꯂꯣꯏ꯫ ꯃꯥꯅ ꯀꯤꯔꯤꯕꯗꯤ ꯃꯆꯥꯗꯨ ꯄꯣꯈꯤꯒꯅꯤ ꯍꯥꯏꯕꯅꯅꯤ꯫ ꯑꯆꯨꯝꯕ ꯍꯥꯏꯗꯨꯅ ꯍꯔꯥꯎ ꯍꯔꯥꯎ ꯀꯣꯟꯁꯤꯟꯅꯒꯗꯕ ꯃꯤꯀꯨꯞꯅꯤ꯫ ꯑꯗꯨꯕꯨ ꯑꯣꯟꯅ ꯇꯩꯅꯕꯗ ꯍꯦꯟꯅ ꯁꯥꯎꯅꯕ ꯈꯨꯝꯂꯛꯏ, "ꯅꯪꯒ ꯃꯔꯤ ꯂꯩꯅꯗꯦ, ꯑꯩꯒꯤ ꯏꯆꯥꯅꯤ꯫ ꯑꯩꯒꯤ ꯏꯆꯥꯒ ꯅꯪꯒ ꯂꯩꯅꯒꯗꯕ ꯃꯔꯤꯁꯤ ꯀꯩꯅꯣ? ꯃꯄꯥ ꯂꯩ, ꯑꯗꯨꯕꯨ ꯃꯗꯨ ꯅꯪꯅ ꯊꯤꯒꯠꯄꯤꯒꯗꯕ ꯅꯠꯇꯦ꯫" ꯃꯩꯔꯥꯕ ꯑꯣꯟꯁꯤꯟꯅꯗꯨꯅ ꯐꯥꯎ ꯈꯠꯅꯕꯒꯤ ꯄꯥꯡꯒꯜ ꯌꯥꯎꯗ꯭ꯔꯕꯅꯤ꯫ ꯃꯤꯠꯃꯥꯡꯗ ꯂꯦꯞꯂꯤꯕ ꯅꯨꯄꯤ ꯑꯗꯨ ꯃꯊꯥꯗ ꯀꯣꯟꯁꯤꯟꯅꯤꯡꯂꯕ ꯃꯤꯀꯨꯞꯅꯤ꯫ ꯑꯗꯨꯕꯨ ꯉꯁꯤ ꯐꯥꯎꯕ ꯑꯅꯝ ꯀꯜꯂꯤꯕ ꯃꯇꯧꯗꯨ ꯎꯔꯕꯗ ꯃꯩꯔꯥꯕ ꯎꯄꯥꯏ ꯂꯩꯇ ꯇꯞꯊꯕꯗ ꯇꯥꯔꯦ꯫ ꯅꯣꯡꯃꯩꯗꯨ ꯃꯈꯥꯗ ꯃꯈꯣꯜ ꯊꯣꯛꯅ ꯊꯥꯗꯩ, ꯑꯗꯨꯒ ꯇꯞꯂꯞ ꯍꯥꯏꯔꯛꯏ, "ꯑꯩꯕꯨ ꯃꯆꯥ ꯃꯁꯛ ꯈꯪꯗꯕ ꯃꯄꯥ ꯑꯣꯏꯍꯟꯒꯅꯨ꯫ ꯍꯥꯏꯌꯨ ꯁꯅꯥ, ꯊꯣꯏꯕꯤꯁꯦ ꯑꯩꯒꯤ ꯀꯅꯥꯅꯣ? ꯑꯩ ꯈꯪꯏ, ꯑꯗꯨꯕꯨ ꯑꯩ ꯅꯪꯒꯤ ꯅꯆꯤꯜꯗꯒꯤ ꯇꯥꯕ ꯄꯥꯝꯃꯤ꯫ ꯑꯩꯅ ꯂꯦꯞꯂꯤꯕꯁꯤ ꯅꯪꯒꯤ ꯊꯣꯡꯖꯤꯜꯅꯤ꯫ ꯅꯪꯒꯤ ꯑꯌꯥꯕ ꯌꯥꯎꯗꯅ ꯑꯩ ꯏꯆꯥꯒꯤ ꯅꯥꯛꯇ ꯆꯪꯕ ꯄꯥꯝꯗꯦ꯫ ꯍꯥꯏꯌꯨ ꯁꯅꯥ, ꯊꯣꯏꯕꯤꯁꯦ ꯑꯩꯒꯤ ꯏꯆꯥꯅꯤ ꯍꯥꯏꯌꯨ꯫" ꯁꯣꯟꯊꯔꯛꯄ ꯃꯩꯔꯥꯕꯒꯤ ꯈꯣꯟꯖꯦꯜꯗ ꯂꯥꯏꯖ ꯊꯃꯣꯏꯗꯨ ꯅꯤꯛꯂꯦ꯫ ꯑꯗꯨꯕꯨ ꯄꯥꯎꯈꯨꯝ ꯐꯪꯗ꯭ꯔꯤꯕ ꯃꯍꯥꯛꯅꯤ꯫ ꯃꯥꯒꯤꯁꯨ ꯂꯩ ꯃꯩꯔꯥꯕꯗ ꯋꯥꯔꯧꯕꯒꯤ ꯃꯇꯤꯛ ꯆꯥꯕ ꯃꯔꯝ ꯀꯌꯥ꯫ ꯃꯁꯤꯃꯛ ꯑꯗꯨꯃꯛ ꯂꯦꯞꯇꯨꯅ ꯈꯨꯝꯃꯤ, "ꯅꯠꯇꯦ, ꯊꯣꯏꯕꯤ ꯌꯥꯝꯕꯨꯡꯒꯤ ꯅꯆꯥ ꯅꯠꯇꯦ꯫ ꯑꯩꯅ ꯑꯃꯨꯛꯁꯨ ꯍꯥꯏꯔꯤ, ꯑꯩꯒꯤ ꯏꯆꯥꯅꯤ꯫ ꯀꯔꯤ ꯋꯥꯈꯜꯗꯒꯤ ꯊꯣꯏꯕꯤꯕꯨ ꯅꯪꯒꯤ ꯅꯆꯥꯅꯤ ꯈꯜꯂꯤꯕꯅꯣ ꯍꯥꯏꯕ ꯑꯩ ꯈꯪꯗꯦ꯫ ꯑꯩꯒꯤ ꯄꯨꯟꯁꯤꯗ ꯂꯣꯏꯅꯔꯛꯄ ꯅꯨꯄꯥꯕꯨ ꯅꯪ ꯈꯛꯇꯔꯥ?" ꯇꯞꯊꯔꯝꯕ ꯅꯨꯄꯥꯗꯣ ꯈꯪꯁꯥꯎ ꯁꯥꯎꯒꯠꯂꯛꯏ꯫ ꯊꯣꯡꯖꯤꯜ ꯋꯥꯡꯃꯗ ꯂꯦꯞꯂꯝꯕꯗꯨ ꯐꯠ ꯆꯪꯁꯤꯜꯂꯛꯂꯒ ꯂꯥꯏꯖꯒꯤ ꯅꯥꯛꯇ ꯇꯞ ꯅꯞꯅ ꯆꯪꯁꯤꯜꯂꯛꯏ꯫ ꯅꯨꯄꯤꯗꯨꯁꯨ ꯄꯥꯈꯠꯅ ꯇꯨꯡ ꯍꯟꯗꯨꯅ ꯋꯥꯜꯗꯨꯗ ꯐꯠ ꯉꯥꯊꯩ꯫ ꯃꯩꯔꯥꯕ ꯃꯁꯥꯗꯨ ꯍꯦꯟꯅ ꯅꯛꯅ ꯆꯪꯁꯤꯜꯂꯛꯂꯒ ꯈꯣꯟꯖꯦꯜ ꯀꯜꯂꯞꯅ ꯍꯥꯏꯔꯛꯏ, ꯋꯥꯍꯩꯗꯨ ꯅꯪꯒꯤ ꯅꯆꯤꯜꯗꯒꯤ ꯑꯅꯤꯔꯛ ꯁꯨꯅ ꯄꯜꯂꯛꯄꯗ ꯅꯪꯕꯨ ꯅꯨꯡꯁꯤꯕꯒꯤ ꯏꯍꯨꯜ ꯄꯨꯝꯅꯃꯛ ꯑꯁꯥꯎꯕꯗ ꯑꯣꯜꯂꯛꯇꯨꯅ ꯅꯪꯕꯨ ꯍꯥꯠꯄ ꯉꯝꯂꯣꯏ ꯈꯟꯒꯅꯨ꯫ ꯑꯩꯅ ꯅꯪꯕꯨ ꯅꯨꯡꯁꯤꯕꯒꯤ ꯃꯇꯤꯛ ꯅꯪꯕꯨ ꯍꯥꯠꯄꯁꯨ ꯉꯝꯒꯅꯤ꯫" ꯍꯧꯖꯤꯛꯇꯗ ꯂꯥꯏꯖꯥ ꯁꯥꯎꯅ ꯃꯩꯔꯥꯕꯒꯤ ꯊꯕꯥꯛꯇ ꯈꯪꯏꯟ ꯏꯜꯂꯤ꯫ "ꯀꯔꯤꯒꯤ ꯅꯨꯡꯁꯤꯕ? ꯑꯍꯤꯡꯁꯤꯗ ꯃꯤꯒꯤ ꯌꯨꯝꯗ ꯂꯥꯛꯂꯒ ꯅꯪꯅ ꯇꯧꯔꯤꯁꯦ ꯀꯩꯅꯣ? ꯊꯣꯏꯕꯤ ꯑꯩꯒꯤ ꯏꯆꯥꯅꯦ꯫ ꯅꯪꯒꯤ ꯅꯊꯧ ꯀꯔꯤ ꯂꯩꯒꯦ? ꯑꯩꯒꯤ ꯏꯆꯥꯅꯦ ꯊꯣꯏꯕꯤꯁꯦ꯫" ꯇꯞꯊꯈꯤꯗ꯭ꯔꯦ ꯃꯩꯔꯥꯕ꯫ ꯃꯍꯧꯁꯥ ꯑꯣꯏꯗ꯭ꯔꯕ ꯃꯍꯥꯛꯅꯤ꯫ ꯇꯔꯪ ꯆꯠꯂꯕ ꯋꯥꯈꯜꯗꯨꯅ ꯁꯥꯎꯅ ꯈꯪꯂꯥꯎ ꯂꯥꯎꯔꯛꯏ꯫ "ꯅꯪ ꯈꯛꯇꯒꯤ ꯅꯆꯥ ꯅꯠꯇꯦ, ꯑꯩꯒꯤꯁꯨ ꯏꯆꯥꯅꯤ꯫ ꯑꯩꯕꯨ ꯀꯌꯥꯝ ꯀꯨꯏꯅ ꯑꯃꯝꯕꯗ ꯊꯝꯈꯤꯅꯤ? ꯑꯩꯕꯨ ꯀꯌꯥꯝ ꯀꯨꯏꯅ ꯑꯄꯪꯕ ꯁꯤꯈꯤꯅꯤ? ꯃꯄꯥ ꯑꯃꯒꯤ ꯃꯐꯝꯗꯒꯤ ꯃꯆꯥꯕꯨ ꯂꯣꯠꯄ ꯉꯝꯕ ꯅꯪꯕꯨ ꯊꯃꯣꯏ ꯄꯥꯟꯕ꯭ꯔꯥ? ꯀꯔꯤꯒꯤꯅꯣ ꯁꯅꯥ? ꯀꯩꯒꯤꯅꯣ ꯅꯪꯅ ꯑꯁꯨꯛ ꯀꯨꯏꯕꯁꯦ ꯑꯩꯉꯣꯟꯗ ꯈꯪꯍꯟꯗ꯭ꯔꯤꯁꯦ? ꯀꯔꯤꯒꯤꯅꯣ ꯅꯪꯅ ꯏꯆꯥꯕꯨ ꯑꯩꯉꯣꯟꯗꯒꯤ ꯂꯣꯠꯂꯤꯁꯦ?" ꯂꯥꯏꯖꯥ ꯈꯨꯝꯗ꯭ꯔꯦ꯫ ꯃꯩꯔꯥꯕꯅ ꯇꯁꯦꯡꯅ ꯁꯥꯎꯔꯛꯄ ꯑꯗꯨꯗ ꯀꯤꯔꯨꯞ ꯀꯤꯔꯨꯞ ꯌꯦꯡꯉꯤ꯫ ꯁꯅꯥꯏꯕꯦꯝꯃꯒꯤ ꯑꯀꯤꯕ ꯃꯤꯠꯌꯦꯡ ꯑꯗꯨꯗ ꯃꯩꯔꯥꯕ ꯊꯃꯣꯏ ꯁꯣꯟꯊꯔꯛꯂꯦ꯫ ꯁꯣꯔꯗꯨ ꯇꯞꯅ ꯍꯣꯟꯊꯗꯨꯅ ꯐꯥꯊꯅꯕ ꯍꯣꯠꯅꯩ꯫ ꯃꯃꯥꯏꯗꯨ ꯈꯖꯤꯛ ꯂꯩꯊꯣꯛꯂꯨꯕꯗ ꯎꯔꯦ, ꯐꯃꯨꯡ ꯃꯌꯥꯏꯗ ꯊꯣꯏꯕꯤ ꯐꯝꯗꯨꯅ ꯂꯩꯔꯤꯕꯗꯣ꯫ ꯃꯈꯨꯠꯇ ꯃꯥꯒꯤ ꯙꯣꯜ ꯃꯆꯥꯗꯨꯁꯨ ꯀꯣꯜꯂꯤ꯫ ꯃꯆꯤꯟꯕꯥꯜꯗꯨ ꯄꯦꯠꯊꯗꯨꯅ ꯑꯀꯤꯕ ꯃꯤꯠꯌꯦꯡꯅ ꯌꯦꯡꯂꯝꯕꯗꯣ꯫ ꯃꯗꯨ ꯎꯕꯗ ꯃꯩꯔꯥꯕ ꯊꯃꯣꯏ ꯀꯥꯏꯈ꯭ꯔꯦ꯫ ꯃꯃꯤꯠ ꯆꯦꯖꯦꯠ ꯎꯏꯁꯤꯜꯂꯤ꯫ ꯄꯟꯗꯨꯅ ꯂꯩꯔꯝꯕ ꯄꯤꯔꯥꯡ ꯑꯗꯨꯒ ꯂꯥꯏꯖꯥꯗ ꯋꯥꯔꯧꯅ ꯌꯦꯡꯂꯒ ꯈꯣꯟꯖꯦꯜ ꯇꯞꯊꯔꯞ ꯍꯥꯏꯔꯛꯏ꯫ "ꯑꯩ ꯃꯆꯥ ꯃꯁꯛ ꯈꯪꯗꯕ ꯃꯄꯥ ꯅꯠꯇꯦ꯫ ꯑꯩꯅ ꯊꯣꯏꯕꯤꯕꯨ ꯈꯪꯗꯕꯗꯤ ꯑꯩꯅ ꯅꯪꯕꯨ ꯂꯧꯕ ꯂꯥꯛꯈꯤꯗꯕꯒꯤ ꯅꯠꯇꯦ꯫ ꯑꯩꯅ ꯅꯅꯥꯛꯇ ꯂꯥꯛꯈꯤꯗꯕꯒꯤ ꯑꯩꯅ ꯏꯆꯥꯕꯨ ꯈꯪꯗꯕ ꯅꯠꯇꯦ꯫ ꯅꯪꯒꯤ ꯑꯅꯝ ꯀꯟꯕ ꯋꯥꯈꯜ, ꯅꯪꯒꯤ ꯇꯦꯛꯄ ꯌꯥꯗꯕ ꯏꯒꯣ ꯑꯗꯨꯅ ꯑꯩꯕꯨ ꯃꯆꯥ ꯃꯁꯛ ꯈꯪꯗꯕ ꯃꯄꯥ ꯑꯣꯏꯍꯟꯕꯅꯤ꯫ ꯉꯁꯤ ꯏꯆꯥꯅ ꯑꯩꯕꯨ ꯑꯀꯤꯕ ꯃꯤꯠꯌꯦꯡꯅ ꯌꯦꯡꯕꯗ ꯑꯩꯅ ꯀꯥꯏꯔꯤꯕ ꯊꯃꯣꯏꯁꯦ ꯅꯪꯒꯤ ꯄꯤꯅ ꯁꯃꯨꯗ꯭ꯔ ꯊꯟꯅ ꯀꯞꯂꯕꯁꯨ ꯑꯩ ꯅꯪꯕꯨ ꯋꯥꯔꯧꯗꯕ ꯉꯝꯃꯣꯏ ꯁꯅꯥ꯫" ꯋꯥꯍꯩꯗꯨ ꯍꯥꯏꯔꯝꯂꯒ ꯃꯩꯔꯥꯕ ꯐꯃꯨꯡꯂꯣꯝꯗ ꯐ꯭ꯔꯞ ꯐ꯭ꯔꯞ ꯆꯪꯁꯤꯟꯈ꯭ꯔꯦ꯫ ꯑꯗꯨꯒ ꯐꯝꯂꯤꯕ ꯊꯣꯏꯕꯤꯕꯨ ꯇꯥꯞ ꯄꯝꯈꯠꯈꯤ꯫ ꯃꯇꯧꯗꯨ ꯎꯕꯗ ꯇꯨꯃꯤꯟ ꯂꯦꯞꯂꯝꯕ ꯂꯥꯏꯖꯥ ꯄꯥꯈꯠꯅ ꯇꯍꯥ ꯇꯍꯥ ꯆꯦꯟꯁꯤꯜꯂꯛꯏ꯫ ꯂꯝꯃꯨꯏ ꯑꯃꯣꯝꯒꯤ ꯁꯛꯇꯝ ꯊꯥꯗꯣꯛꯇꯨꯅ ꯀꯞꯂꯤ ꯀꯞꯂꯤ ꯍꯥꯏꯔꯛꯏ꯫ "ꯑꯉꯥꯡ ꯄꯨꯈꯤꯅꯨ ꯌꯥꯝꯕꯨꯡ, ꯑꯩꯒꯤ ꯏꯆꯥꯅꯤ, ꯅꯪ ꯑꯗꯨꯃꯥꯏꯅ ꯇꯧꯅꯣ꯫ ꯑꯉꯥꯡꯁꯤ ꯀꯗꯥꯏꯗ ꯄꯨꯗꯣꯏꯅꯣ?" ꯃꯩꯔꯥꯕ ꯋꯥ ꯉꯥꯡꯗꯦ꯫ ꯄꯥꯈꯠꯅ ꯃꯥꯕꯨ ꯊꯠꯅꯕ ꯍꯣꯠꯅꯔꯤꯕ ꯂꯥꯏꯖꯥꯗ ꯃꯨꯟꯅ ꯌꯦꯡꯉꯤ꯫ ꯑꯗꯨꯕꯨ ꯑꯅꯝ ꯀꯟꯕꯤ ꯃꯥꯒꯤ ꯄꯥꯎꯈꯨꯝꯅ ꯍꯦꯟꯅ ꯆꯥꯛꯍꯜꯂꯕ ꯊꯋꯥꯏ ꯑꯗꯨꯅ ꯅꯨꯄꯤ ꯑꯗꯨꯕꯨ ꯀꯣꯟꯁꯤꯟꯕ ꯉꯝꯈꯤꯗ꯭ꯔꯦ꯫ ꯐꯠ ꯊꯥꯗꯣꯛꯂꯒ ꯊꯣꯏꯕꯤꯕꯨ ꯀꯣꯟꯗꯨꯅ ꯈꯣꯡꯂꯩ ꯊꯨꯅ ꯊꯣꯔꯛꯏ꯫ ꯎꯅ ꯎꯅ ꯃꯤꯠꯃꯥꯡꯗ ꯑꯣꯏꯈ꯭ꯔꯤꯕ ꯃꯇꯧ ꯑꯗꯨꯗ ꯁꯅꯥꯏꯕꯦꯝꯃ ꯒ꯭ꯌꯥꯟ ꯉꯥꯎꯈ꯭ꯔꯦ꯫ ꯃꯆꯥ ꯄꯨꯗꯨꯅ ꯆꯠꯈꯤꯕꯗꯨ ꯈꯣꯡꯂꯩ ꯊꯨꯅ ꯇꯥꯟꯅꯔꯛꯏ꯫ ꯃꯩꯔꯥꯕꯅꯤ ꯁ꯭ꯇꯦꯌꯔꯀꯦꯁ ꯑꯗꯨꯗ ꯒꯝ ꯒꯝ ꯀꯨꯝꯊꯈꯤꯕꯗꯣ ꯃꯥꯁꯨ ꯀꯞꯇꯨꯅ ꯇꯥꯟꯅꯔꯤ꯫ "ꯑꯉꯥꯡ ꯄꯣꯛꯈꯤꯅꯣ ꯌꯥꯝꯕꯨꯡ, ꯑꯩꯒꯤ ꯏꯆꯥ ꯄꯣꯛꯈꯤꯅꯣ꯫ ꯄꯄꯥ, ꯄꯄꯥ, ꯏꯆꯦ, ꯏꯆꯦ, ꯑꯩꯈꯣꯏ ꯊꯣꯏꯕꯤ ꯄꯣꯛꯈ꯭ꯔꯦ꯫ ꯆꯠꯈꯤꯅꯨ ꯌꯥꯝꯕꯨꯡ, ꯑꯩꯒꯤ ꯏꯆꯥ ꯄꯣꯛꯈꯤꯅꯣ꯫" ꯃꯃꯥꯅ ꯀꯞꯂꯤꯕꯗꯨ ꯎꯕꯗ ꯊꯣꯏꯕꯤꯁꯨ ꯀꯞꯄꯤ꯫ ꯑꯗꯨꯕꯨ ꯃꯩꯔꯥꯕꯕꯨ ꯏꯟꯊꯣꯛꯂꯒ ꯃꯃꯥꯒꯤ ꯅꯥꯛꯇ ꯂꯥꯛꯅꯕ ꯅꯤꯡꯉꯥꯏ ꯇꯧꯗꯦ꯫ ꯃꯃꯥꯕꯨ ꯌꯦꯡꯂꯒ ꯃꯄꯤ ꯇꯃꯛ ꯇꯥꯏ꯫ ꯑꯗꯨꯕꯨ ꯇꯥꯟꯅꯖꯕꯒꯤ ꯋꯥꯅꯤ, ꯈꯣꯡꯖꯦꯜ ꯌꯥꯡꯂꯕ ꯃꯩꯔꯥꯕꯒꯤ ꯈꯣꯡꯊꯥꯡꯅ ꯃꯥꯡꯒꯣꯜꯗꯒꯤ ꯑꯃꯨꯛ ꯁꯨꯃꯥꯡ ꯌꯧꯈ꯭ꯔꯦ꯫ ꯋꯥꯗꯤ ꯁꯨꯛꯉꯥꯡ ꯉꯥꯡꯗ ꯈꯥꯝꯂꯤꯕ ꯒꯥꯔꯤꯗꯨꯗ ꯊꯣꯏꯕꯤꯕꯨ ꯇꯞꯅ ꯍꯥꯞꯀꯠꯂꯤ꯫ ꯑꯗꯨꯒ ꯀꯣꯏꯅ ꯑꯃꯨꯛ ꯂꯥꯛꯇꯨꯅ ꯗ꯭ꯔꯥꯏꯚꯔ ꯁꯤꯠꯀꯤ ꯊꯣꯡꯗꯨ ꯇꯥꯞ ꯄꯥꯏ꯫ ꯃꯇꯥꯡ ꯆꯥꯅ ꯌꯧꯁꯤꯜꯂꯛꯄ ꯂꯥꯏꯖ ꯃꯩꯔꯥꯕꯅ ꯄꯥꯏꯒꯦ ꯍꯣꯠꯅꯔꯤꯕ ꯊꯣꯡꯗꯨꯗ ꯂꯦꯞꯁꯤꯜꯂꯒ ꯍꯥꯏꯔꯛꯏ꯫ ꯄꯥꯈꯠꯇꯨꯅ ꯀꯞꯂꯒ ꯃꯈꯨꯠ ꯑꯅꯤꯁꯨ ꯂꯣꯟꯅꯔꯛꯏ꯫ "ꯑꯉꯥꯡ ꯄꯣꯛꯈꯤꯅꯨ ꯌꯥꯝꯕꯨꯡ, ꯑꯩ ꯏꯆꯥ ꯌꯥꯎꯗꯅ ꯍꯤꯡꯕ ꯉꯝꯃꯣꯏꯌꯦ꯫ ꯑꯩꯒꯤ ꯏꯆꯥꯅꯦ, ꯅꯪ ꯑꯗꯨꯃꯥꯏꯅ ꯇꯧꯅꯨ꯫ ꯊꯣꯏꯕꯤꯁꯦ ꯌꯥꯝꯕꯨꯡꯒꯤ ꯀꯅꯥꯁꯨ ꯅꯠꯇꯤꯌꯦ, ꯑꯩꯒꯤ ꯏꯆꯥꯅꯦ꯫ ꯅꯪ ꯑꯗꯨꯃꯥꯏꯅ ꯇꯧꯅꯨ ꯌꯥꯝꯕꯨꯡ, ꯑꯩꯒꯤ ꯏꯆꯥ ꯄꯣꯛꯈꯤꯅꯨ ꯌꯥꯝꯕꯨꯡ꯫" ꯀꯞꯀꯅꯨ ꯍꯥꯏꯗꯨꯅ ꯊꯦꯝꯅꯤꯡꯂꯕꯁꯨ ꯃꯆꯥꯗꯒꯤ ꯍꯦꯟꯅ ꯅꯨꯡꯁꯤꯕ ꯂꯩꯇ꯭ꯔꯕ ꯖꯤꯕꯁꯤꯡꯒꯤ ꯃꯔꯛꯇ ꯃꯤꯑꯣꯏꯕꯁꯨ ꯑꯃꯅꯤ꯫ ꯒꯨꯝꯚꯤꯔ ꯑꯃꯣꯝꯒꯤ ꯄꯤꯔꯥꯡ ꯑꯗꯨꯗ ꯄꯪꯊꯈꯤꯗ꯭ꯔꯦ ꯃꯩꯔꯥꯕ꯫ ꯃꯆꯥꯕꯨ ꯅꯨꯡꯁꯤꯔꯛꯄꯅ ꯉꯥꯎꯔꯕ ꯊꯋꯥꯏ ꯑꯗꯨꯅ ꯁꯥꯐꯨꯗꯤ ꯏꯀꯟ ꯀꯟꯗ ꯃꯥꯡꯗ ꯂꯦꯞꯁꯤꯜꯂꯤꯕ ꯂꯥꯏꯖꯕꯨ ꯍꯥꯏꯐꯦꯠꯇ ꯏꯟꯊꯣꯛꯂꯝꯂꯒ ꯐꯠ ꯀꯥꯈꯠꯈ꯭ꯔꯦ꯫ ꯌꯥꯝꯅ ꯊꯨꯅ ꯒꯥꯔꯤ ꯁ꯭ꯇꯥꯔꯠ ꯇꯧꯗꯨꯅ ꯊꯧꯈꯤ꯫ ꯒꯦꯠ ꯑꯗꯨꯒꯤ ꯄꯥꯁꯀꯣꯗ ꯍꯦꯛ ꯇꯧꯗꯨꯅ ꯒꯦꯠꯇ ꯂꯩꯍꯧꯕ ꯌꯥꯏꯐꯕꯒꯤ ꯒꯥꯔꯤꯁꯨ ꯇꯨꯡꯗ ꯇꯍꯥ ꯇꯍꯥ ꯏꯟꯅꯈꯤ꯫ ꯃꯇꯧꯗꯨꯗ ꯁꯅꯥ ꯏꯕꯦꯝꯃ ꯀꯞꯅ ꯀꯞꯅ ꯃꯆꯥꯕꯨ ꯀꯧꯗꯨꯅ ꯒꯦꯠ ꯐꯥꯎ ꯇꯥꯟꯅꯔꯝꯂꯒ ꯏꯃꯨꯡꯗ ꯍꯣꯕꯦ ꯍꯣꯕꯦ ꯆꯦꯟꯁꯤꯜꯂꯛꯂꯦ꯫ ꯃꯌꯥꯏ ꯀꯥ ꯑꯗꯨ ꯏꯍꯥꯡ ꯍꯥꯡꯂꯝꯕꯅ ꯃꯄꯥꯒꯤ ꯀꯥꯗ ꯆꯦꯟꯁꯤꯜꯂꯛꯏ꯫ ꯅꯟꯗꯔꯥꯖ ꯁꯣꯐꯥꯗꯨꯗ ꯇꯨꯄꯛ ꯐꯝꯂꯝꯃꯤ, ꯆꯥꯎꯕꯅ ꯅꯥꯀꯟꯗ ꯂꯦꯞꯇꯨꯅ꯫ ꯀꯞꯂꯨꯕꯒꯤ ꯏꯆꯣꯠ ꯆꯣꯠꯂꯕ ꯃꯤꯠ ꯑꯗꯨꯒ ꯁꯅꯥ ꯏꯕꯦꯝꯃ ꯒ꯭ꯌꯥꯟ ꯉꯥꯎꯅ ꯃꯄꯥꯒꯤ ꯅꯥꯛꯇ ꯆꯦꯟꯁꯤꯜꯂꯛꯂꯒ ꯐ꯭ꯂꯣꯔꯗꯨꯗ ꯐꯝꯂꯒ ꯃꯄꯥꯒꯤ ꯃꯈꯨꯠ ꯄꯥꯏꯗꯨꯅ ꯆꯤꯡꯏ꯫ "ꯄꯄꯥ, ꯑꯩꯒꯤ ꯏꯆꯥ ꯄꯣꯛꯈ꯭ꯔꯦ꯫ ꯌꯥꯝꯕꯨꯡꯅ ꯊꯣꯏꯕꯤ ꯄꯣꯛꯈ꯭ꯔꯦ꯫ ꯃꯥꯒꯤ ꯃꯆꯥꯅꯤ ꯍꯥꯏꯗꯨꯅ ꯊꯣꯏꯕꯤ ꯄꯣꯛꯈ꯭ꯔꯦ ꯄꯄꯥ꯫ ꯊꯣꯏꯕꯤ ꯂꯧꯔꯁꯦ꯫ ꯑꯩ ꯏꯆꯥ ꯌꯥꯎꯗꯅ ꯀꯃꯥꯏꯅ ꯍꯤꯡꯗꯣꯏꯅꯣ? ꯑꯩꯈꯣꯏ ꯊꯣꯏꯕꯤ ꯂꯧꯔꯁꯦ꯫ ꯌꯥꯝꯕꯨꯡꯅ ꯑꯩꯒꯤ ꯏꯆꯥ ꯄꯣꯛꯈ꯭ꯔꯦ꯫" ꯅꯟꯗꯔꯥꯖ ꯁꯣꯔ ꯇꯞꯅ ꯍꯣꯟꯊꯩ꯫ ꯃꯥꯁꯨ ꯃꯄꯤꯔꯥ ꯆꯦꯟꯗꯨꯅ ꯃꯥꯏꯊꯣꯡꯗꯨ ꯏꯃꯛ ꯃꯛꯁꯤꯜꯂꯤ꯫ ꯑꯗꯨꯕꯨ ꯎꯄꯥꯏ ꯂꯩꯇ꯭ꯔꯕ ꯃꯤꯀꯨꯞꯅꯤ ꯏꯇꯞ ꯇꯞꯅ ꯊꯦꯝꯖꯤꯜꯂꯛꯏ꯫ "ꯃꯇꯝꯁꯤ ꯊꯦꯡꯉꯦ ꯁꯅꯥ꯫ ꯀꯥꯗ ꯏꯔꯦꯟꯖꯅ ꯄꯣꯊꯥꯔꯨꯔꯣ꯫ ꯑꯌꯨꯛ ꯑꯉꯟꯕꯗ ꯅꯆꯦꯕꯨ ꯀꯧꯒꯦ꯫" ꯃꯥꯅ ꯆꯥꯛꯂꯤꯕ ꯑꯗꯨꯒ ꯃꯄꯥꯅ ꯏꯔꯥꯏ ꯂꯥꯏꯕ ꯋꯥ ꯑꯗꯨꯗ ꯄ꯭ꯔꯣꯛ ꯄ꯭ꯔꯣꯛ ꯆꯥꯛꯇꯨꯅ ꯆꯣꯡꯂꯝꯕ ꯃꯁꯥꯗꯣ ꯆꯞ ꯂꯦꯞꯂꯒ ꯃꯄꯥꯗ ꯃꯨꯟꯅ ꯌꯦꯡꯂꯛꯏ꯫ "ꯄꯄꯥꯅ ꯍꯥꯏꯗꯣ ꯀꯩꯅꯣ? ꯏꯆꯥ ꯄꯨꯈ꯭ꯔꯒ ꯑꯩꯕꯨ ꯄꯣꯊꯥꯎ ꯍꯥꯏꯔꯤꯗꯣ? ꯄꯄꯥ ꯅꯪꯕꯨ ꯉꯥꯎꯔꯕꯣ? ꯑꯩꯒꯤ ꯏꯆꯥ ꯄꯨꯔꯛꯑꯣ꯫ ꯑꯩꯈꯣꯏ ꯊꯣꯏꯕꯤ ꯄꯨꯔꯛꯑꯣ꯫ ꯌꯥꯝꯕꯨꯡꯅ ꯏꯆꯥ ꯄꯨꯈ꯭ꯔꯒ ꯅꯪꯅ ꯈꯥꯝꯗ꯭ꯔꯤ ꯀꯩꯒꯤꯅꯣ? ꯑꯩꯒꯤ ꯏꯆꯥꯅꯦ ꯍꯥꯏꯌꯣ꯫ ꯊꯣꯏꯕꯤꯁꯦ ꯑꯩ ꯈꯛꯀꯤ ꯏꯆꯥꯅꯦ ꯍꯥꯏꯌꯣ꯫ ꯑꯩꯒꯤ ꯏꯆꯥꯅꯦ ꯄꯄꯥ꯫ ꯊꯣꯏꯕꯤꯗꯣ ꯑꯩꯒꯤ ꯏꯆꯥꯅꯦ꯫" ꯅꯟꯗꯔꯥꯖ ꯃꯃꯤꯠ ꯎꯏꯁꯤꯜꯂꯒ ꯈꯥꯡꯂꯦ꯫ ꯅꯨꯡꯁꯤꯈ꯭ꯔꯕ ꯃꯁꯨꯕꯨ ꯄꯨꯗꯨꯅ ꯆꯠꯈꯤꯕꯗꯣ ꯀꯔꯤꯒꯤ ꯆꯥꯛꯇꯅꯤ? ꯆꯥꯛꯂꯤꯕꯅꯤ, ꯑꯗꯨꯕꯨ ꯄ꯭ꯔꯤꯊꯤꯕꯤꯒꯤ ꯈꯣꯡꯆꯠ ꯀꯥꯏꯕ ꯌꯥꯗꯕꯒꯨꯝ, ꯀꯥꯏꯕ ꯌꯥꯗꯕ ꯑꯁꯦꯡꯕ ꯑꯆꯨꯝꯕ ꯍꯥꯏꯕꯗꯨꯅ ꯃꯤꯠꯃꯥꯡꯗ ꯊꯠꯇꯨꯅ ꯂꯩꯕꯅ ꯄꯥꯡꯒꯜ ꯐꯨꯗꯣꯛꯄ ꯉꯝꯈꯤꯗꯕ ꯅꯟꯗꯔꯥꯖ ꯏꯇꯞ ꯇꯞꯅ ꯍꯥꯏꯔꯛꯏ, "ꯆꯤꯡꯖꯥꯎ 100ꯅ ꯊꯠꯂꯕꯁꯨ, ꯁꯃꯨꯗ꯭ꯔ 1000ꯅ ꯊꯤꯡꯂꯕꯁꯨ, ꯄꯥꯡꯒꯜ ꯌꯥꯎꯗ꯭ꯔꯕ ꯑꯩꯅ ꯏꯁꯨꯒꯤꯗꯃꯛ ꯊꯦꯡꯅꯕ ꯉꯝꯂꯣꯏꯗꯕ ꯂꯩꯇꯕꯅꯤ꯫ ꯑꯗꯨꯕꯨꯅꯦ ꯁꯅꯥ, ꯃꯄꯥꯅ ꯃꯆꯥ ꯄꯣꯛꯈꯤꯕꯗꯤ ꯄꯄꯥꯅ ꯊꯤꯡꯕ ꯉꯝꯂꯣꯏꯅꯦ ꯏꯕꯦꯝꯃ꯫" ꯄꯥꯏꯔꯝꯕ ꯃꯄꯥꯒꯤ ꯈꯨꯠ ꯈꯪꯊꯥ ꯊꯥꯗꯣꯛꯏ꯫ ꯃꯥ ꯈꯛꯇꯒꯤ ꯃꯆꯥꯅꯤ ꯍꯥꯏꯔꯨꯕꯗꯤ ꯃꯥꯒꯤ ꯊꯃꯣꯏ ꯈꯛꯇꯒꯤ ꯋꯥꯔꯤ ꯑꯣꯏꯔꯝꯃꯤ꯫ ꯍꯟꯊꯅ ꯌꯦꯡꯂꯨꯕ ꯃꯤꯠꯌꯦꯡꯗ ꯑꯆꯨꯝꯕꯒꯤ ꯐꯤꯖꯪ ꯍꯥꯏꯗꯣꯛꯂꯨꯕꯗ ꯉꯁꯤꯗ ꯋꯥꯈꯜꯗ ꯈꯜꯂꯛꯏ꯫ ꯊꯣꯏꯕꯤꯁꯤ ꯃꯩꯔꯥꯕꯒꯤ ꯃꯆꯥꯅꯤ, ꯃꯈꯣꯏ ꯑꯅꯤꯒꯤ ꯃꯆꯥꯅꯤ꯫ ꯑꯗꯨꯕꯨ ꯋꯥꯔꯧꯕꯅ ꯉꯧ ꯉꯧ ꯂꯥꯎꯔꯕ ꯃꯃꯥ ꯑꯃꯒꯤ ꯊꯋꯥꯏꯅ ꯃꯄꯥ ꯑꯃꯒꯤ ꯐꯪꯐꯝ ꯊꯣꯛꯄ ꯍꯛ ꯑꯗꯨꯕꯨ ꯃꯩꯔꯥꯕꯗ ꯄꯤꯕꯤꯈꯤꯒꯗ꯭ꯔꯥ? ꯊꯥꯖꯗꯦ, ꯑꯅꯝ ꯀꯟꯕꯤ ꯃꯍꯥꯛꯅꯕꯨ꯫ ꯅꯨꯡꯁꯤꯕ ꯄꯨꯝꯅꯃꯛꯇꯒꯤ ꯑꯊꯣꯏꯕ, ꯄꯥꯝꯃꯨꯕꯗꯒꯤ ꯍꯦꯟꯅ ꯄꯥꯝꯃꯨꯕꯗꯤ ꯃꯆꯥ ꯍꯥꯏꯕꯗꯣ ꯑꯣꯏꯔ ꯃꯥꯜꯂꯦ꯫ ꯍꯤꯡꯗꯕ ꯌꯥꯗꯦ ꯏꯆꯥꯒꯤꯗꯃꯛ, ꯁꯤꯕꯁꯨ ꯉꯝꯃꯤ ꯏꯆꯥꯒꯤꯗꯃꯛ꯫ ꯏꯅꯧ ꯅꯧꯕ ꯄꯨꯟꯁꯤꯗ ꯊꯥꯖꯗꯕ ꯃꯤꯀꯨꯞꯇ ꯑꯩꯒꯤꯅꯤ ꯍꯥꯏꯗꯨꯅ ꯂꯥꯛꯂꯕ ꯅꯨꯡꯁꯤꯕ ꯃꯆꯥꯒꯤ ꯃꯥꯏꯊꯣꯡ ꯎꯕꯗ ꯁꯤꯕ ꯅꯥꯏꯕ ꯊꯋꯥꯏ ꯑꯗꯨꯅ ꯏꯆꯥꯒꯤꯗꯃꯛ ꯄ꯭ꯔꯤꯊꯤꯕꯤ ꯊꯦꯡꯅꯕ ꯉꯝꯒꯅꯤ ꯈꯟꯅ ꯈ꯭ꯋꯥꯡ ꯂꯥꯛꯈꯤꯕ ꯃꯃꯥ ꯃꯄꯥ ꯑꯣꯏꯕꯁꯤꯡꯒꯤ ꯃꯔꯛꯇ ꯃꯩꯔꯥꯕꯁꯨ ꯑꯃ ꯑꯣꯏꯔꯝꯂꯦ꯫ ꯍꯟꯖꯤꯟ ꯍꯟꯖꯤꯟ ꯌꯦꯡꯉꯤ, ꯊꯥꯖꯕ ꯉꯝꯗꯕ ꯃꯤꯠꯌꯦꯡꯅ꯫ ꯆꯤꯡꯅꯕ ꯃꯤꯠꯌꯦꯡ ꯅꯠꯇꯦ, ꯁꯨꯞꯅꯇꯒꯤ ꯃꯍꯥꯛ ꯑꯁꯦ ꯑꯍꯤꯡ ꯑꯃꯗ ꯃꯄꯥ ꯑꯃꯒꯤ ꯃꯤꯡꯊꯣꯜ ꯐꯪꯂꯤꯕꯗꯣ ꯊꯥꯖꯕ ꯉꯝꯗꯕ ꯈꯛꯇꯅꯤ꯫ ꯉꯔꯥꯡ ꯄꯥꯈꯪ ꯑꯃꯒꯨꯝ ꯍꯥꯏꯅ ꯍꯨꯝꯅ ꯍꯤꯡꯂꯝꯕ ꯃꯥꯒꯤ ꯃꯅꯤꯡ ꯇꯝꯕ ꯊꯋꯥꯏ ꯑꯗꯣ ꯉꯁꯤꯗꯤ ꯄꯨꯟꯁꯤꯗ ꯈ꯭ꯋꯥꯏꯗꯒꯤ ꯃꯒꯨꯟ ꯋꯥꯡꯕ ꯄꯣꯠꯁꯛ ꯑꯃꯕꯨ ꯁꯦꯟꯅꯅꯕ ꯄꯣꯛꯂꯛꯄ ꯃꯄꯣꯛ ꯑꯃꯒꯨꯝ ꯐꯥꯎꯔꯛꯂꯤ꯫ ꯐꯅ ꯀꯨꯏꯅ ꯌꯦꯡꯉꯤ, ꯃꯅꯥꯛꯇ ꯇꯨꯃꯤꯟ ꯐꯝꯗꯨꯅ ꯊꯣꯏꯕꯤꯅ ꯇꯨꯝꯂꯤꯕꯗꯣ ꯌꯦꯡꯉꯤ꯫ ꯌꯥꯍꯧ ꯉꯟꯕ ꯑꯉꯥꯡ ꯑꯣꯏꯕꯅ ꯌꯦꯡꯈꯣꯡ ꯑꯍꯥꯟꯕꯗ ꯊꯣꯏꯕꯤꯗꯣ ꯃꯤꯠ ꯄꯥꯡꯉꯛꯂꯦ꯫ ꯉꯔꯥꯡ ꯑꯊꯦꯡꯕꯗ ꯃꯩꯔꯥꯕꯅ ꯄꯨꯔꯛꯄꯗꯣ ꯊꯣꯏꯕꯤ ꯋꯥ ꯉꯥꯡꯗꯦ꯫ ꯃꯄꯥ ꯃꯆꯥ ꯑꯅꯤꯗꯣ ꯀꯞꯅ ꯂꯥꯎꯅꯗꯨꯅ ꯋꯥꯔꯤ ꯁꯥꯟꯅꯗꯦ꯫ ꯃꯗꯨꯒꯤ ꯃꯍꯨꯠꯇ ꯃꯍꯧꯁꯥꯗꯒꯤ ꯂꯩꯃꯤꯟꯅꯔꯛꯄꯒꯨꯝ ꯑꯃꯁꯨ ꯑꯃꯁꯨ ꯀꯔꯤꯁꯨ ꯍꯥꯏꯅꯗꯦ꯫ ꯑꯗꯨꯕꯨ ꯊꯣꯏꯕꯤ ꯃꯃꯤꯠꯇꯣ ꯇꯞꯅ ꯄꯥꯡꯂꯛꯏ꯫ ꯍꯤꯞꯅ ꯍꯤꯞꯅ ꯃꯩꯔꯥꯕꯗ ꯌꯦꯡꯂꯒ ꯏꯇꯞ ꯇꯞꯅ ꯍꯥꯏ, "ꯀꯀꯥ, ꯑꯩ ꯌꯨꯝꯗ ꯆꯠꯀꯦ꯫ ꯑꯩꯈꯣꯏ ꯃꯃꯥ ꯀꯞꯀꯅꯤ꯫" ꯈꯣꯟꯖꯦꯜꯗꯨ ꯇꯥꯕꯗ ꯃꯩꯔꯥꯕ ꯃꯄꯨꯛꯅꯤꯡ ꯅꯨꯡꯁꯤꯔꯛꯏ꯫ ꯈꯪꯗꯦ, ꯑꯗꯨꯛ ꯁꯥꯊꯤꯈ꯭ꯔꯕ ꯅꯨꯄꯥ ꯑꯃꯒꯤ ꯃꯆꯤꯡꯗ ꯂꯩꯔꯝꯕ ꯃꯍꯥꯛꯅ ꯃꯤꯅꯠ ꯈꯨꯗꯤꯡ ꯄꯨꯛꯅꯤꯡ ꯅꯨꯡꯁꯤꯕ, ꯀꯞꯆꯦꯠꯄ ꯅꯨꯄꯥ ꯑꯃ ꯑꯣꯏꯔꯛꯂꯤꯕꯗꯣ꯫ ꯑꯗꯨꯕꯨ ꯑꯉꯥꯡꯗꯨꯒꯤ ꯋꯥꯍꯩꯗꯣ ꯇꯞꯅ ꯊꯩꯗꯣꯛꯇꯨꯅ ꯈꯨꯝꯃꯤ, "ꯕ꯭ꯔꯦꯛꯐꯥꯁ ꯁꯦꯝꯍꯟꯒꯦ꯫ ꯏꯆꯥꯕꯨ ꯀꯔꯤ ꯆꯥꯅꯤꯡꯒꯦ?" ꯊꯣꯏꯕꯤ ꯉꯥꯏꯍꯥꯛ ꯈꯨꯝꯗꯦ, ꯇꯞꯅ ꯍꯧꯒꯠꯂꯛꯂꯒ ꯐꯝꯃꯤ꯫ ꯌꯨꯝꯗꯒꯤ ꯀꯣꯜꯂꯛꯄ ꯃꯥꯒꯤ ꯂꯥꯏꯙꯤꯗꯨꯁꯨ ꯑꯗꯨꯃꯛ ꯀꯣꯟꯗꯨꯅ ꯂꯩꯔꯤ꯫ "ꯑꯌꯨꯛꯇ ꯕ꯭ꯔꯁ ꯇꯧꯗꯧꯅꯤ꯫ ꯕ꯭ꯔꯁ ꯇꯧꯗꯅ ꯆꯥꯔꯗꯤ ꯃꯃꯥꯅ ꯌꯥ ꯇꯤꯟꯅ ꯆꯥꯊꯣꯛꯏ ꯍꯥꯏ꯫ ꯏꯆꯥꯎ ꯆꯥꯎꯔꯒ ꯑꯗꯨꯐꯥꯎ ꯈꯪꯗ꯭ꯔꯥ?" ꯃꯩꯔꯥꯕ ꯅꯣꯛꯏ꯫ "ꯏꯆꯥꯅ ꯍꯥꯏꯕ ꯆꯨꯝꯃꯤ꯫ ꯑꯁꯨꯛ ꯆꯥꯎꯔꯐꯥꯎ ꯀꯀꯥꯁꯤ ꯈꯪꯗꯦ꯫" ꯍꯧꯖꯤꯛꯇ ꯊꯣꯏꯕꯤ ꯃꯃꯤꯠ ꯑꯅꯤꯗꯣ ꯆꯞ ꯌꯨꯡꯅ ꯌꯦꯡꯂꯛꯏ꯫ ꯃꯆꯤꯟꯕꯥꯜ ꯃꯆꯥ ꯑꯅꯤꯗꯣ ꯑꯃꯅ ꯑꯃꯗ ꯇꯛꯅꯗꯨꯅ ꯂꯩꯔꯤꯕꯗꯣ ꯎꯕꯗ ꯃꯩꯔꯥꯕ ꯑꯗꯨꯉꯩ ꯂꯥꯏꯖꯅ ꯋꯥ ꯍꯥꯏꯅꯤꯡꯂꯛꯄ ꯈꯨꯗꯤꯡꯗ ꯑꯗꯨꯝꯅ ꯇꯧꯕꯗꯣ ꯅꯤꯡꯁꯤꯡꯂꯛꯏ꯫ ꯐꯝꯂꯤꯕꯗꯣ ꯈꯤꯇꯪ ꯆꯪꯁꯤꯜꯂꯒ ꯏꯇꯞ ꯇꯞꯅ ꯍꯪꯉꯤ, ꯅꯪꯕꯨ ꯀꯔꯤ ꯍꯥꯏꯅꯤꯡꯒꯦ? ꯀꯀꯥ ꯇꯥꯒꯦ꯫ ꯅꯪꯅ ꯍꯥꯏꯅꯤꯡꯕ ꯍꯥꯏꯌꯨ꯫" ꯌꯦꯡꯂꯤꯕ ꯀꯤꯔꯨꯞꯄ ꯃꯤꯠꯌꯦꯡ ꯑꯗꯣ ꯑꯗꯨꯃꯛ ꯌꯦꯡꯗꯨꯅ ꯊꯣꯏꯕꯤ ꯏꯇꯞ ꯇꯞꯅ ꯍꯥꯏꯔꯛꯏ, "ꯅꯪꯗꯤ ꯀꯀꯥꯁꯨ ꯅꯠꯇꯦ, ꯑꯩꯒꯤ ꯄꯄꯥꯗꯨꯕꯨ꯫" ꯋꯥꯡꯂꯕ ꯐꯩꯔꯥ ꯊꯛꯇꯒꯤ ꯃꯤꯡꯁꯦꯜꯅ ꯇꯥꯗꯨꯅ ꯀꯥꯏꯕꯒꯨꯝ ꯃꯈꯣꯜ ꯑꯃ ꯊꯣꯛꯈꯤ ꯃꯩꯔꯥꯕꯒꯤ ꯊꯃꯣꯏꯗ꯫ ꯃꯥꯒꯤ ꯂꯥꯡꯇꯛꯅꯕ ꯃꯇꯧꯅ ꯊꯣꯏꯕꯤꯗ ꯐꯣꯔꯁ ꯇꯧꯕ ꯑꯣꯏꯅ ꯊꯣꯛꯇꯨꯅ ꯑꯉꯥꯡ ꯑꯗꯨꯒꯤ ꯋꯥꯈꯜꯗ ꯍꯦꯟꯅ ꯑꯀꯤꯕ ꯑꯣꯏꯒꯗ꯭ꯔꯥ ꯈꯟꯅ ꯃꯩꯔꯥꯕ ꯇꯨꯃꯤꯟ ꯈꯥꯡꯖꯤꯟꯗꯨꯅ ꯂꯩꯕꯅꯤ꯫ ꯑꯗꯨꯕꯨ ꯃꯆꯥꯒꯤ ꯋꯥꯍꯩ ꯑꯗꯨꯗ ꯈꯥꯡꯕ ꯉꯝꯂꯛꯇ꯭ꯔꯗꯨꯅ ꯃꯆꯥꯕꯨ ꯇꯞꯅ ꯄꯝꯈꯠꯂꯤ꯫ ꯃꯊꯥꯗ ꯆꯦꯠꯅ ꯀꯣꯟꯗꯨꯅ ꯂꯥꯏꯕꯛ ꯃꯆꯥꯗꯨꯗ ꯅꯨꯡꯁꯤꯅ ꯆꯨꯞꯂꯒ ꯍꯥꯏꯔꯛꯏ, "ꯃꯆꯥ ꯁꯅꯥ, ꯄꯄꯥ ꯂꯥꯜꯂꯦ꯫ ꯏꯆꯥꯕꯨ ꯈꯪꯂꯨꯗꯕꯒꯤ, ꯏꯆꯥꯕꯨ ꯊꯤꯔꯛꯇꯕꯒꯤ, ꯏꯆꯥꯒꯤ ꯅꯥꯛꯇ ꯂꯥꯛꯇꯕꯒꯤ ꯄꯄꯥ ꯂꯥꯜꯂꯦ ꯊꯣꯏꯕꯤ, ꯄꯄꯥ ꯂꯥꯜꯂꯦ꯫" ꯏꯅ ꯁꯦꯝꯕ ꯃꯔꯤꯅꯤ꯫ ꯃꯩꯔꯥꯕꯒꯤ ꯍꯛꯆꯥꯡ ꯇꯪꯈꯥꯏꯒꯤ ꯁꯔꯨꯛ ꯑꯣꯏꯔꯤꯕ ꯑꯉꯥꯡ ꯑꯗꯨꯅ ꯃꯄꯥꯒꯤ ꯅꯥꯛꯇ ꯆꯪꯁꯤꯟꯕꯗ ꯆꯤꯡꯅꯗ꯭ꯔꯤꯕꯁꯦ ꯊꯣꯏꯅ ꯉꯛꯅꯤꯡꯉꯥꯏ ꯑꯣꯏꯗꯦ꯫ ꯃꯃꯥꯒꯤ ꯅꯥꯛꯇ ꯂꯩꯔꯕꯁꯨ ꯃꯃꯥꯕꯨ ꯐꯅ ꯅꯤꯡꯗꯨꯅꯁꯨ ꯊꯣꯏꯕꯤ ꯄꯨꯟꯁꯤꯗ ꯃꯄꯥꯒꯤ ꯑꯋꯥꯠꯄ ꯐꯥꯎꯈꯤꯕꯅ ꯃꯄꯨꯛꯅꯤꯡ ꯅꯨꯡꯁꯤꯗꯨꯅ ꯀꯞꯂꯛꯏ꯫ "ꯄꯄꯥ, ꯅꯪ ꯐꯠꯇꯦ꯫ ꯑꯩꯅ ꯉꯥꯏꯔꯒ ꯅꯪꯗꯤ ꯂꯥꯛꯇꯦ꯫ ꯅꯥꯎꯕꯤ ꯍꯣꯏꯗꯤ ꯃꯣꯏ ꯄꯄꯥꯅ ꯗꯣꯜ ꯍꯥꯎꯁ ꯂꯩꯕꯤ, ꯑꯩꯒꯤꯗꯤ ꯂꯩꯇꯦ꯫ ꯃꯃꯥꯅ ꯂꯩꯕꯗꯨ ꯄꯥꯝꯗꯦ꯫ ꯅꯪꯗꯤ ꯐꯠꯇꯦ꯫ ꯑꯍꯤꯡꯗ ꯃꯃꯥ ꯇꯨꯝꯈ꯭ꯔꯒ ꯄꯄꯥ ꯃꯤꯁ ꯇꯧꯔꯒ ꯑꯩ ꯀꯞꯄꯗꯨ ꯅꯪꯗꯤ ꯁꯨꯛꯂꯥꯛ ꯂꯥꯛꯇꯦ꯫ ꯅꯪꯗꯤ ꯃꯕꯨꯛ ꯐꯠꯇꯦ꯫" ꯍꯥꯏꯅꯕ ꯑꯃ ꯅꯥꯏꯗ꯭ꯔꯕꯁꯨ ꯃꯩꯔꯥꯕ ꯈꯪꯉꯤ, ꯊꯣꯏꯕꯤꯒꯤ ꯄꯨꯟꯁꯤꯗ ꯑꯗꯨꯒꯨꯝꯕ ꯇꯥꯡꯀꯛ ꯀꯌꯥ ꯑꯃ ꯍꯧꯈ꯭ꯔꯦ ꯍꯥꯏꯕ꯫ ꯃꯆꯥꯅ ꯃꯥꯕꯨ ꯅꯤꯡꯁꯤꯡꯂꯛꯄꯗ ꯃꯅꯥꯛꯇ ꯀꯔꯤꯒꯤ ꯂꯦꯞꯄ ꯉꯝꯍꯧꯗꯕꯅꯣ ꯍꯥꯏꯕ ꯋꯥꯈꯜ ꯑꯗꯨꯅ ꯃꯊꯟꯗ ꯍꯟꯖꯤꯟ ꯍꯟꯖꯤꯟ ꯆꯩꯖꯔꯛꯏ꯫ ꯇꯨꯡꯁꯤꯟꯗꯨꯅ ꯂꯩꯔꯤꯕ ꯄꯤꯔꯥꯡ ꯑꯗꯨꯒ ꯊꯣꯏꯕꯤꯕꯨ ꯀꯣꯜꯂꯒ ꯊꯦꯝꯖꯤꯟꯕꯤ꯫ ꯑꯉꯥꯡ ꯑꯗꯨꯅ ꯅꯍꯥꯟꯗꯒꯤ ꯊꯦꯡꯅꯔꯝꯒꯗꯕ ꯑꯋꯥꯕꯁꯤꯡꯗꯣ ꯈꯜꯂꯨꯕꯗ ꯃꯩꯔꯥꯕ ꯍꯦꯟꯅ ꯅꯨꯡꯉꯥꯏꯇꯕ ꯎꯠꯂꯨꯗ꯭ꯔꯦ꯫ ꯃꯁꯥꯗꯣ ꯇꯞꯅ ꯍꯟꯗꯣꯛꯂꯒ ꯊꯣꯏꯕꯤꯒꯤ ꯄꯤꯗꯣ ꯇꯩꯊꯣꯛꯄꯤ꯫ "ꯀꯞꯀꯅꯨꯁꯦ꯫ ꯏꯆꯥꯗꯤ ꯃꯁꯛ ꯐꯖꯕꯅꯤ꯫ ꯍꯌꯦꯡ ꯆꯥꯎꯔꯒ ꯄꯄꯥꯅ ꯃꯤꯁ ꯀꯣꯔꯤꯌꯥ ꯊꯣꯛꯍꯟꯗꯣꯏꯅꯤ꯫ ꯀꯞꯀꯅꯨ, ꯃꯔꯝ ꯃꯣꯛꯄꯅꯤ꯫ ꯕ꯭ꯔꯁ ꯇꯧꯁꯤ ꯍꯥꯏꯗꯥꯏ? ꯂꯥꯛꯑꯣ, ꯄꯄꯥꯒ ꯇꯧꯔꯁꯤ꯫" ꯊꯣꯏꯕꯤ ꯀꯞꯄ ꯂꯦꯞꯂꯒ ꯄꯦꯔꯤ ꯄꯦꯔꯤ ꯈꯨꯝꯃꯤ, "ꯑꯩ ꯃꯊꯟꯇ ꯇꯧꯏ꯫ ꯏꯔꯨꯁꯨ ꯑꯩ ꯃꯊꯟꯇ ꯂꯨꯖꯩ꯫" ꯃꯩꯔꯥꯕ ꯄꯤꯁꯨꯝꯗꯨ ꯈꯪꯁꯨꯛ ꯁꯨꯛꯏ꯫ "ꯀꯔꯤꯒꯤꯅꯣ ꯑꯉꯥꯡ ꯃꯊꯟꯇ ꯇꯧꯍꯜꯂꯤꯁꯦ? ꯏꯆꯥ ꯃꯊꯟꯇ ꯊꯕꯛ ꯇꯧꯍꯜꯂꯒ ꯅꯣꯏ ꯃꯃꯥꯗꯣ ꯀꯦꯔꯒ ꯂꯩꯕ꯭ꯔꯥ?" ꯊꯣꯏꯕꯤꯗꯣ ꯄꯩꯔꯞ ꯇꯧꯏ꯫ "ꯑꯩꯈꯣꯏ ꯃꯃꯥꯗꯤ ꯄꯨꯂꯤꯁ ꯑꯣꯏꯕꯣ꯫ ꯃꯃꯥ ꯊꯕꯛ ꯆꯤꯟꯕꯒꯤ ꯑꯩ ꯃꯊꯟꯇ ꯂꯨꯒꯦ ꯍꯥꯏꯕꯅꯤ꯫ ꯃꯃꯥꯅꯁꯨ ꯃꯔꯛ ꯃꯔꯛ ꯂꯨꯕꯤ꯫ ꯄꯄꯥ, ꯅꯪ ꯃꯃꯥꯗ ꯀꯟꯅ ꯀꯟꯅ ꯆꯩꯒꯅꯨ꯫" ꯊꯣꯏꯕꯤꯅ ꯄꯄꯥ ꯍꯥꯏꯗꯨꯅ ꯀꯧꯔꯛꯄꯗꯨꯗ ꯃꯩꯔꯥꯕ ꯃꯨꯟꯅ ꯌꯦꯡꯉꯤ꯫ ꯋꯥꯈꯜꯗꯣ ꯑꯃꯨꯛꯇꯣꯏꯕ ꯅꯨꯡꯉꯥꯏꯕꯅ ꯋꯥꯇꯣꯟ ꯌꯧꯈ꯭ꯔꯦ꯫ ꯇꯝꯄꯥꯛꯇ ꯐꯝꯂꯤꯕ ꯊꯣꯏꯕꯤꯗ ꯅꯣꯛꯃꯤ ꯅꯣꯛꯃꯤ ꯌꯦꯡꯂꯒ ꯏꯇꯞ ꯇꯞꯅ ꯈꯨꯝꯃꯤ꯫ "ꯑꯩꯕꯨ ꯆꯩꯕ꯭ꯔꯥꯅꯦ? ꯆꯩꯗꯦꯗ꯫ ꯊꯣꯏꯕꯤꯒꯤ ꯃꯃꯥꯁꯤ ꯂꯝ ꯍꯦꯟꯕꯒꯤ ꯍꯦꯟꯗꯅꯕ ꯍꯥꯏꯕꯅꯤ꯫" ꯊꯣꯏꯕꯤꯅ ꯋꯥ ꯑꯃ ꯈꯨꯝꯒꯦ ꯇꯧꯕꯅꯤ꯫ ꯇꯥꯟꯖꯥꯗꯨꯗ ꯌꯥꯏꯐꯕꯗꯣ ꯄ꯭ꯔꯕꯞ ꯆꯪꯂꯛꯏ꯫ ꯃꯈꯨꯠ ꯅꯥꯀꯟ ꯑꯅꯤꯗ ꯀꯦꯔꯤ ꯕꯦꯒ ꯂꯥꯛ ꯑꯃꯃꯝ ꯌꯥꯟꯗꯨꯅ ꯐꯃꯨꯡ ꯃꯅꯥꯛꯇꯨꯗ ꯂꯦꯞꯂꯔꯦ꯫ "ꯁꯤꯅ ꯐꯤꯔꯣꯜ ꯉꯥꯛꯇꯅꯦ ꯌꯥꯝꯕꯨꯡ꯫ ꯑꯇꯩꯗꯤ ꯃꯣꯏꯅ ꯄꯨꯔꯛꯂꯅꯤ꯫ ꯏꯁ, ꯋꯥꯍ! ꯑꯩꯅ ꯅꯍꯥꯟ ꯍꯥꯏꯗ꯭ꯔꯣ, ꯊꯣꯏꯕꯤꯁꯤꯗꯤ ꯌꯥꯝꯕꯨꯡꯒꯤ ꯐꯥꯔꯁ ꯀꯣꯄꯤꯅꯤ ꯍꯥꯏꯗꯅ꯫ ꯌꯥꯝꯕꯨꯡꯅ ꯍꯤꯡꯆꯥꯕ ꯃꯥꯜꯂꯁꯨ ꯊꯣꯏꯕꯤꯅ ꯑꯃꯨꯛ ꯍꯤꯡꯆꯥꯕꯤ ꯃꯆꯥ ꯃꯦꯖꯤꯛ ꯇꯧꯔꯒ ꯐꯖꯔꯛꯄ ꯁꯛꯇꯨ ꯃꯥꯟꯕꯩ ꯋꯥꯅꯤ꯫ ꯃꯥꯏꯗꯥ ꯑꯁꯤꯗꯤ ꯁꯦꯝꯅꯤꯗ ꯅꯄꯥ ꯅꯆꯥ꯫" ꯃꯩꯔꯥꯕ ꯈꯨꯝꯗꯦ, ꯃꯤꯠꯅ ꯅꯇꯪ ꯌꯦꯡꯂꯛꯏ꯫ ꯇꯥꯟꯖꯥꯗꯨꯗ ꯂꯤꯌꯣꯁꯨ ꯀꯥꯗꯨꯗ ꯆꯪꯂꯛꯏ꯫ ꯃꯩꯔꯥꯕꯅ ꯊꯣꯏꯕꯤ ꯄꯝꯂꯤꯕꯗꯣ ꯍꯥꯏꯐꯦꯠ ꯌꯦꯡꯂꯝꯂꯒ ꯇꯞꯅ ꯆꯪꯁꯤꯜꯂꯛꯏ ꯃꯅꯥꯛꯇ꯫ ꯑꯗꯨꯒ ꯃꯁꯥꯗꯣ ꯅꯣꯟꯊꯔꯞ ꯊꯣꯏꯕꯤꯗ ꯅꯣꯛꯃꯤ ꯅꯣꯛꯃꯤ ꯍꯥꯏꯔꯛꯏ, ꯃꯈꯨꯠ ꯅꯥꯝꯃ ꯊꯥꯡꯒꯠꯇꯨꯅ꯫ "ꯍꯥꯏ ꯊꯣꯏꯕꯤ, ꯑꯩꯅ ꯀꯀꯥ ꯂꯤꯌꯣ, ꯄꯄꯥꯒꯤ ꯐ꯭ꯔꯦꯟ꯫" ꯊꯣꯏꯕꯤ ꯈꯨꯝꯗꯦ, ꯃꯩꯔꯥꯕꯒꯤ ꯃꯔꯨꯝꯗ ꯍꯥꯏꯐꯦꯠ ꯂꯩꯁꯤꯟꯈꯤ꯫ ꯂꯤꯌꯣ ꯃꯁꯥꯗꯣ ꯑꯃꯨꯛ ꯍꯧꯒꯠꯇꯨꯅ ꯃꯩꯔꯥꯕꯗ ꯏꯪꯒꯤꯠ ꯇꯧꯏ, ꯊꯣꯛꯂꯛꯑꯣ ꯍꯥꯏꯕꯒꯨꯝ꯫ ꯃꯗꯨ ꯇꯧꯔꯝꯂꯒ ꯃꯥ ꯍꯥꯟꯅ ꯊꯣꯛꯈ꯭ꯔꯦ꯫ ꯃꯩꯔꯥꯕ ꯊꯣꯏꯕꯤꯕꯨ ꯐꯃꯨꯡꯗ ꯊꯝꯂꯒ ꯏꯇꯞ ꯇꯞꯅ ꯍꯥꯏꯔꯝꯃꯤ, "ꯃꯆꯥꯁꯅꯥ, ꯇꯨ, ꯀꯀꯥꯅ ꯄꯨꯔꯛꯄ ꯗ꯭ꯔꯦꯁꯁꯦ ꯏꯆꯥꯅ ꯑꯄꯥꯝꯕ ꯑꯃ ꯈꯜꯂꯝꯃꯨ꯫ ꯂꯨꯖꯕ ꯂꯣꯏꯔꯒꯅꯦ ꯁꯦꯠꯅꯕ ꯄ꯭ꯔꯤꯟꯁꯦꯁ ꯃꯥꯟꯕ ꯈꯜꯂꯨꯀꯣ꯫" ꯊꯣꯏꯕꯤ ꯌꯥꯏꯐꯕꯗ ꯌꯦꯡꯉꯤ꯫ ꯍꯥꯟꯅ ꯎꯈꯤꯕ ꯑꯣꯏꯕꯅ ꯃꯩꯔꯥꯕꯗ ꯑꯃꯨꯛ ꯑꯣꯟꯁꯤꯜꯂꯒ ꯃꯀꯣꯛ ꯇꯞꯅ ꯅꯣꯝꯃꯤ꯫ ꯃꯩꯔꯥꯕ ꯐꯝꯂꯝꯕꯗꯩ ꯍꯧꯒꯠꯇꯨꯅ ꯂꯦꯞꯂꯒ ꯌꯥꯏꯐꯕꯗ ꯇꯞꯂꯞ ꯍꯥꯏꯔꯛꯏ, "ꯌꯥꯏꯐꯕ, ꯔꯦꯛꯁꯨ ꯐꯣꯟ ꯇꯧ꯫ ꯄ꯭ꯔꯣꯄꯔꯇꯤꯒꯤ ꯂꯤꯒꯦꯜ ꯄꯦꯄꯔ ꯑꯃ ꯁꯦꯝꯁꯦ ꯍꯥꯏꯌꯨ, ꯑꯅꯧꯕ꯫" ꯋꯥꯍꯩꯗꯨꯗ ꯌꯥꯏꯐꯕ ꯉꯛꯂꯞ ꯌꯦꯡꯗꯨꯅ, ꯑꯣꯅꯔ ꯆꯦꯟꯖ ꯇꯧꯒꯦ ꯍꯥꯏꯔꯤꯔꯣ? ꯌꯥꯝꯕꯨꯡꯗꯤ ꯀꯅꯥꯗ ꯄꯥꯟꯗꯣꯏꯕ?" ꯃꯩꯔꯥꯕꯗꯣ ꯌꯥꯏꯐꯕꯗ ꯅꯨꯡꯁꯤꯗꯅ ꯌꯦꯡꯂꯛꯏ, ꯑꯗꯨꯒ ꯇꯞꯂꯞ ꯈꯨꯝꯃꯤ꯫ "ꯏꯆꯥꯒꯤ ꯃꯤꯡꯗ ꯄꯥꯟꯗꯅ ꯅꯉꯣꯟꯗ ꯄꯥꯟꯒꯗ꯭ꯔꯥ ꯍꯪꯀꯣꯛ?" ꯅꯨꯄꯥꯗꯨ ꯃꯆꯤꯟ ꯈꯪꯎꯝ ꯎꯝꯁꯤꯜꯂꯤ꯫ ꯃꯩꯔꯥꯕꯅ ꯍꯦꯛ ꯊꯣꯔꯛꯄꯒ ꯂꯤꯌꯣ ꯐꯝꯗꯨꯅ ꯂꯩꯔꯝꯃꯤ꯫ ꯍꯥꯏꯅꯤꯡꯕ ꯋꯥꯍꯩ, ꯍꯪꯅꯤꯡꯕ ꯋꯥꯍꯪꯅ ꯌꯣꯝꯂꯕ ꯂꯤꯌꯣꯒꯤ ꯃꯥꯏꯊꯣꯡ ꯑꯗꯨ ꯌꯦꯡꯂꯝꯂꯒ ꯃꯁꯥꯗꯨ ꯇꯞꯅ ꯆꯪꯁꯤꯜꯂꯛꯂꯒ ꯐꯝꯊꯩ꯫ ꯃꯥꯌꯣꯛꯅꯕ ꯁꯣꯐꯥꯗꯨꯗ ꯃꯈꯣꯡꯗꯨ ꯑꯃꯅ ꯑꯃꯗ ꯊꯥꯡꯒꯠꯂꯤ꯫ ꯁꯣꯐꯥꯒꯤ ꯉꯥꯛꯂꯧ ꯑꯅꯤꯗ ꯃꯈꯨꯠ ꯅꯥꯝꯃ ꯅꯥꯝꯃ ꯊꯝꯗꯨꯅ ꯇꯨꯃꯤꯟꯅ ꯐꯝꯂꯒ ꯂꯩ꯫ ꯃꯥꯕꯨ ꯌꯦꯡꯂꯝꯕ ꯂꯤꯌꯣ ꯑꯗꯨꯃꯛ ꯌꯦꯡꯅ ꯌꯦꯡꯅ ꯍꯥꯏꯔꯛꯏ꯫ "ꯅꯪ ꯀꯝꯗꯧꯔꯤ? ꯒ꯭ꯌꯥꯟꯕꯨ ꯇꯥꯔꯤꯕ ꯇꯧꯔꯤꯁꯤꯡꯁꯦ?" ꯍꯧꯖꯤꯛꯇꯗ ꯅꯨꯄꯥꯗꯣ ꯃꯁꯥ ꯅꯣꯟꯊꯔꯞ ꯃꯈꯨꯠ ꯑꯅꯤꯅ ꯈꯨꯔꯨꯗ ꯁꯧꯗꯨꯅ ꯃꯀꯣꯛꯇꯣ ꯍꯣꯟꯊꯩ꯫ ꯑꯗꯨꯒ ꯅꯥꯛ ꯌꯦꯠ ꯇꯞꯅ ꯍꯥꯏꯗꯨꯅ ꯍꯥꯏꯔꯛꯏ, ꯀꯞꯅꯤꯡꯂꯕ ꯊꯃꯣꯏ ꯑꯗꯣ ꯈꯥꯝꯖꯤꯟꯗꯨꯅ꯫ "ꯑꯩ ꯈꯪꯗꯦ ꯂꯤꯌꯣ꯫ ꯃꯥꯅ ꯇꯧꯔꯝꯃꯤꯁꯤ ꯀꯩꯅꯣ ꯑꯩ ꯈꯪꯗꯦ꯫ ꯍꯟꯖꯤꯟ ꯍꯟꯖꯤꯟ ꯈꯜꯂꯁꯨ ꯑꯩꯒꯤ ꯋꯥꯈꯜꯁꯤꯅ ꯂꯥꯝꯕ ꯐꯪꯗꯦ꯫ ꯑꯩꯅ ꯈꯪꯕ ꯍꯥꯏꯕꯕꯨ ꯃꯥ ꯌꯥꯝ ꯋꯥꯔꯝꯒꯅꯤ꯫ ꯑꯁꯨꯛ ꯆꯥꯎꯕ ꯃꯤꯅꯝꯕ ꯑꯃ ꯑꯩ ꯌꯥꯎꯗꯅ ꯃꯊꯟꯇ, ꯑꯗꯨꯁꯨ ꯂꯩꯁꯥꯕꯤ ꯃꯥꯅ꯫" ꯋꯥꯍꯩ ꯄꯔꯦꯡꯗꯨ ꯂꯣꯏꯁꯤꯟꯕ ꯉꯝꯗ ꯃꯩꯔꯥꯕ ꯇꯨꯃꯤꯟ ꯂꯩꯈ꯭ꯔꯦ꯫ ꯂꯤꯌꯣꯁꯨ ꯅꯨꯡꯉꯥꯏꯇꯦ, ꯃꯥꯁꯨ ꯇꯔꯪ ꯆꯠꯂꯤꯕꯅꯤ꯫ ꯉꯥꯏꯍꯥꯛ ꯇꯨꯃꯤꯟ ꯂꯩꯕꯗ ꯊꯪꯅꯕ ꯀꯥꯗꯨꯗ ꯊꯣꯏꯕꯤꯅ ꯏꯁꯧ ꯂꯥꯡꯗꯨꯅ ꯌꯥꯏꯐꯕꯨ ꯆꯩꯔꯤꯕꯗꯣ ꯀꯥꯕꯛ ꯀꯥꯕꯛ ꯇꯥꯔꯛꯏ꯫ ꯃꯇꯧꯗꯨꯗ ꯂꯤꯌꯣ ꯇꯞꯅ ꯅꯣꯛꯇꯨꯅ ꯍꯥꯏꯔꯛꯏ, "ꯊꯣꯏꯕꯤꯁꯤ ꯌꯥꯝ ꯅꯨꯡꯁꯤ꯫ ꯑꯁꯦꯡꯕꯗꯣ ꯈꯪꯂꯨꯗꯕꯅꯤꯅ ꯑꯉꯥꯡꯁꯤꯗ ꯑꯩꯈꯣꯏꯅ ꯇꯧꯔꯨꯔꯤꯗꯨꯒ꯫" ꯃꯩꯔꯥꯕ ꯅꯣꯟꯊꯔꯝꯕ ꯃꯃꯥꯏꯗꯣ ꯐꯠ ꯍꯥꯏꯒꯠꯇꯨꯅ ꯌꯦꯡꯂꯛꯏ꯫ "ꯃꯗꯣ ꯋꯥꯍꯩꯅ ꯂꯣꯏꯁꯤꯟꯕ ꯌꯥꯔꯣꯏ ꯂꯤꯌꯣ꯫ ꯑꯣꯔꯗꯔꯗ ꯌꯥꯎꯗꯕ ꯊꯕꯛ ꯑꯃ ꯃꯣꯏꯅ ꯊꯣꯛꯄ ꯇꯧꯔꯝꯕꯅꯤ꯫ ꯁ꯭ꯀꯨꯜꯗꯒꯤ ꯑꯣꯖꯥꯗ ꯅꯣꯡꯃꯩ ꯅꯝꯂꯒ ꯐꯥꯕꯁꯤ ꯑꯩꯈꯣꯏꯒꯤ ꯄ꯭ꯂꯥꯟꯗ ꯌꯥꯎꯗꯦ꯫ ꯄ꯭ꯂꯥꯟꯗ ꯌꯥꯎꯗꯕ ꯊꯕꯛꯇꯨ ꯄꯥꯡꯊꯣꯛꯂꯝꯕꯁꯤꯡꯗꯣ ꯑꯩꯒꯤ ꯃꯥꯡꯗ ꯑꯅꯤꯔꯛ ꯍꯟꯅ ꯎꯍꯜꯂꯛꯀꯅꯨ꯫" ꯂꯤꯌꯣ ꯃꯀꯣꯛ ꯇꯞꯅ ꯅꯣꯝꯃꯤ꯫ ꯃꯩꯔꯥꯕ ꯐꯝꯂꯝꯕꯗꯩ ꯍꯧꯒꯠꯇꯨꯅ ꯂꯦꯞꯂꯒ ꯁꯛꯇꯝ ꯑꯃ ꯑꯣꯟꯗꯨꯅ ꯑꯃꯨꯛ ꯍꯥꯏꯔꯛꯏ꯫ "ꯑꯉꯥꯡꯁꯨ ꯏꯔꯨꯖꯕꯤꯗꯣꯏꯅꯦ ꯑꯩꯁꯦ꯫ ꯊꯧꯕꯒ ꯏꯕꯣꯍꯜꯒ ꯎꯅꯕꯒꯤ ꯐꯨꯇꯦꯖꯇꯣ ꯅꯪ ꯑꯣꯏꯅ ꯆꯦꯛ ꯇꯧꯔꯨꯔꯣ꯫ ꯃꯗꯨ ꯑꯩ ꯌꯥꯎꯍꯜꯂꯛꯑꯅꯨ꯫ ꯔꯦꯛꯁ ꯎꯅꯗꯣꯏꯅꯦ ꯑꯩꯁꯦ꯫" ꯔꯦꯛꯁ ꯎꯅꯒꯅꯤ ꯍꯥꯏꯕꯗꯨꯗ ꯂꯤꯌꯣ ꯒ꯭ꯌꯥꯟ ꯇꯥꯏ꯫ ꯉꯁꯥꯏ ꯃꯩꯔꯥꯕꯅ ꯌꯥꯏꯐꯕꯗ ꯍꯥꯏꯈꯤꯕꯒꯨꯝ ꯃꯥꯁꯨ ꯅꯤꯟꯐꯨꯡ ꯅꯤꯟꯐꯨꯡ ꯇꯥꯍꯧꯏ꯫ ꯉꯥꯏꯍꯥꯛ ꯇꯨꯃꯤꯟ ꯂꯩꯔꯝꯂꯒ ꯆꯠꯄ ꯍꯧꯈ꯭ꯔꯕ ꯃꯩꯔꯥꯕꯕꯨ ꯇꯞꯅ ꯈꯪꯀꯧ ꯀꯧꯏ꯫ "ꯉꯥꯏꯈꯣ ꯃꯩꯔꯥꯕ꯫" ꯅꯨꯄꯥꯗꯨ ꯌꯦꯡꯊꯣꯔꯛꯏ꯫ ꯂꯤꯑꯣ ꯐꯝꯂꯝꯕꯗꯒꯤ ꯍꯧꯒꯠꯇꯨꯅ ꯇꯞꯂꯤ ꯇꯞꯂꯤ ꯆꯪꯁꯤꯜꯂꯛꯂꯒ ꯋꯥꯍꯩꯗꯨ ꯃꯈꯥ ꯇꯥꯔꯛꯏ꯫ "ꯊꯕꯛ ꯈꯨꯗꯤꯡꯃꯛ ꯋꯥꯈꯜ ꯃꯨꯟꯅ ꯃꯨꯟꯅ ꯈꯟꯊꯔꯒ ꯇꯧꯁꯤ꯫ ꯑꯩ ꯈꯪꯏ, ꯍꯧꯖꯤꯛ ꯅꯪꯒꯤ ꯀꯣꯛ ꯃꯊꯧ ꯌꯥꯝ ꯆꯤꯜꯂꯤ꯫ ꯑꯗꯨꯕꯨ ꯃꯩꯔꯥꯕ, ꯃꯁꯤꯃꯁꯨ ꯀꯥꯎꯔꯣꯏꯁꯤ꯫ ꯆꯍꯤ 4ꯒꯤ ꯃꯃꯥꯡꯗ ꯑꯣꯏꯈꯤꯕ ꯐꯤꯕꯝ ꯑꯃꯨꯛ ꯍꯜꯂꯛꯑꯣꯏ ꯍꯥꯏꯅꯤꯡꯉꯥꯏ ꯂꯩꯇꯦ꯫ ꯅꯪꯅ ꯊꯣꯏꯕꯤꯕꯨ ꯅꯆꯥ ꯑꯣꯏꯅ ꯎꯔꯁꯨ, ꯌꯦꯛꯅꯕꯒꯤ ꯃꯤꯠꯇꯗꯤ she is your biggest weakness꯫ ꯅꯪꯕꯨ ꯋꯤꯛꯅꯦꯁ ꯂꯩꯕ ꯌꯥꯕ ꯃꯤꯔꯥ?" ꯃꯩꯔꯥꯕ ꯃꯁꯥꯗꯨ ꯄꯨꯔꯥ ꯂꯩꯁꯤꯜꯂꯛꯂꯒ ꯍꯥꯏꯔꯛꯏ꯫ "ꯀꯩꯅꯣ ꯅꯪ ꯍꯥꯏꯅꯤꯡꯉꯤꯁꯦ? ꯃꯌꯦꯛ ꯁꯦꯡꯉꯨ ꯂꯤꯑꯣ꯫" ꯃꯩꯔꯥꯕꯒꯤ ꯁꯥꯎꯒꯠꯀꯦ ꯇꯧꯕ ꯃꯑꯣꯡꯗꯨꯗ ꯂꯤꯑꯣ ꯇꯞꯊꯔꯛꯏ, ꯇꯞꯊꯔꯛꯏ꯫ "ꯁꯥꯎꯒꯠꯀꯅꯨ꯫ ꯑꯩꯅ ꯍꯥꯏꯔꯤꯁꯦ ꯈꯟꯅꯁꯤ ꯍꯥꯏꯕꯅꯤ, ꯈꯠꯅꯁꯤ ꯍꯥꯏꯕ ꯅꯠꯇꯦ꯫ ꯅꯣꯡꯃ ꯐꯥꯗꯣꯛ ꯃꯐꯝꯁꯤꯗ ꯄꯨꯔꯛꯄꯗꯨꯅ ꯃꯈꯜ ꯑꯃꯅꯤ꯫ ꯑꯗꯨꯒ ꯊꯣꯏꯕꯤꯒꯤ ꯍꯛꯆꯥꯡꯗ ꯅꯪꯒꯤ ꯏ ꯆꯦꯜꯂꯕꯁꯨ, ꯂꯤꯒꯦꯜꯂꯤ ꯌꯦꯡꯂꯛꯄꯗꯗꯤ ꯑꯉꯥꯡꯁꯤꯕꯨ ꯅꯅꯥꯛꯇ ꯊꯝꯕꯒꯤ ꯍꯛ ꯅꯉꯣꯟꯗ ꯂꯩꯇꯦ꯫ ꯌꯦꯡꯉꯨ ꯃꯩꯔꯥꯕ, ꯅꯪꯅ ꯑꯉꯥꯡꯁꯤꯕꯨ ꯄꯨꯔꯛꯄ ꯄꯨꯡ 9 ꯍꯥꯏꯔꯛꯂꯦ꯫ ꯍꯧꯖꯤꯛ ꯐꯥꯎꯕ ꯁꯅꯥꯅ ꯅꯪꯒꯤ ꯅꯥꯛꯇ ꯂꯥꯛꯇ꯭ꯔꯤꯕꯁꯤ ꯆꯨꯝꯅꯒꯤ ꯂꯥꯛꯇꯕꯅꯤ ꯈꯟꯕ꯭ꯔꯥ? ꯁꯨꯡꯁꯣꯏ ꯁꯣꯏꯗꯅ ꯃꯥꯁꯨ ꯂꯤꯒꯦꯜ ꯄꯦꯄꯔ ꯔꯦꯗꯤ ꯇꯧꯔꯝꯒꯅꯤ꯫ ꯃꯗꯨꯒꯤ ꯍꯛ ꯄꯨꯝꯅꯃꯛ ꯍꯧꯖꯤꯛꯇꯤ ꯃꯉꯣꯟꯗ ꯂꯩꯔꯤ꯫" ꯍꯥꯏꯔꯤꯕꯗꯨ ꯆꯨꯝꯃꯤ ꯍꯥꯏꯕ ꯃꯩꯔꯥꯕ ꯈꯪꯏ꯫ ꯂꯥꯏꯖꯅ ꯀꯩꯗꯧꯅꯨꯡꯗ ꯊꯃꯣꯏ ꯄꯦꯟꯊꯔꯛꯂꯔꯣꯏ ꯍꯥꯏꯕꯁꯨ ꯃꯥꯅ ꯃꯨꯟꯅ ꯈꯪꯏ꯫ ꯑꯄꯤꯛꯄ ꯃꯆꯥꯗꯨꯗꯒꯤ ꯍꯦꯟꯅ ꯋꯥꯈꯜꯗ ꯀꯔꯤꯁꯨ ꯆꯪꯗ꯭ꯔꯕ ꯃꯍꯥꯛꯅꯤ꯫ ꯄꯨꯝꯅꯃꯛꯇꯨ ꯈꯪꯅ ꯈꯪꯅ ꯊꯩꯗꯣꯛꯂꯒ ꯃꯩꯔꯥꯕ ꯑꯃꯨꯛ ꯆꯪꯈꯤꯒꯦ ꯇꯧꯏ꯫ ꯊꯣꯡꯖꯤꯜ ꯍꯦꯛ ꯌꯧꯕꯒ ꯂꯤꯑꯣ ꯍꯥꯏꯅꯤꯡꯗ ꯍꯥꯏꯅꯤꯡꯗ ꯀꯔꯤꯒꯨꯝꯕ ꯑꯃ ꯃꯈꯥ ꯇꯞꯅ ꯇꯥꯔꯛꯏ꯫ "ꯑꯗꯨꯒ ꯊꯣꯏꯕꯤꯁꯤ ꯅꯪꯒꯤꯅꯤ ꯍꯥꯏꯗꯨꯅ ꯃꯌꯦꯛ ꯁꯦꯡꯕꯁꯨ ꯅꯠꯇꯦ꯫ ꯅꯪꯒꯤ ꯄ꯭ꯔꯣꯄꯔꯇꯤꯒꯤ ꯃꯇꯥꯡꯗꯣ DNA test ꯇꯧꯔꯒ ꯇꯞꯅ ꯇꯧꯁꯤ ꯃꯩꯔꯥꯕ꯫" ꯊꯣꯡꯖꯤꯟꯗ ꯂꯦꯞꯂꯝꯕ ꯅꯨꯄꯥꯗꯣ ꯀꯔꯝꯅ ꯆꯪꯁꯤꯜꯂꯛꯄꯅꯣ ꯈꯪꯍꯧꯗꯦ꯫ ꯁꯥꯍꯨꯝ ꯑꯣꯏꯅ ꯐꯠ ꯄꯥꯏꯁꯤꯜꯂꯛꯂꯒ ꯂꯤꯑꯣꯒꯤ ꯐꯨꯔꯤꯠ ꯀꯣꯂꯔꯗꯨ ꯇꯥꯞ ꯄꯥꯏ꯫ ꯋꯥꯗꯤ ꯉꯥꯡꯗ ꯉꯥꯏꯍꯥꯛ ꯇꯨꯃꯤꯟ ꯂꯩꯔꯝꯂꯒ ꯁꯣꯔ ꯇꯞꯅ ꯍꯣꯟꯊꯩ꯫ ꯄꯥꯏꯔꯝꯕ ꯃꯈꯨꯠꯇꯨ ꯑꯁꯨꯝ ꯁꯨꯝ ꯀꯣꯝꯊꯗꯨꯅ ꯐꯠ ꯊꯥꯗꯣꯛꯂꯒ ꯍꯥꯏꯔꯛꯏ, "ꯑꯃꯨꯛ ꯍꯥꯏꯔꯦ, ꯑꯅꯤꯔꯛ ꯁꯨꯅꯗꯤ ꯍꯥꯏꯒꯅꯨ꯫ ꯆꯨꯝꯅꯇ ꯃꯥꯕꯨ ꯋꯥꯔꯧꯕꯅꯤ꯫ ꯑꯩꯒꯤ ꯁꯅꯥꯒꯤ ꯂꯝꯆꯠ ꯑꯩꯅ ꯃꯨꯟꯅ ꯈꯪꯏ꯫ ꯑꯩꯒꯤ ꯃꯥꯡꯗꯁꯨ ꯑꯗꯨꯒ ꯑꯩꯒꯤ ꯇꯨꯡꯗꯁꯨ ꯃꯥꯒꯤ ꯁꯥꯖꯠꯇ ꯊꯤꯜꯂꯛꯄ ꯈꯨꯗꯣꯝꯕꯤ ꯈꯨꯗꯤꯡ ꯑꯩꯅ ꯃꯐꯝ ꯇꯥꯛꯄꯤꯒꯅꯤ꯫ ꯄꯥꯏꯈꯣꯝꯕ ꯅꯤꯡꯁꯤꯡꯉꯨ ꯂꯤꯑꯣ꯫ ꯋꯥꯍꯩꯗꯨ ꯍꯥꯏꯔꯝꯂꯒ ꯃꯩꯔꯥꯕ ꯀꯥꯗꯨꯗ ꯄ꯭ꯔꯕꯞ ꯆꯪꯈ꯭ꯔꯦ꯫ ꯆꯨꯝꯅꯇ ꯍꯥꯏꯔꯨꯕꯅꯤ ꯃꯥꯁꯨ, ꯐꯠꯇꯕ ꯏꯟꯇꯦꯟꯁꯟ ꯑꯃ ꯂꯣꯏꯅꯅ ꯍꯥꯏꯔꯨꯕꯗꯤ ꯅꯠꯇꯦ꯫ ꯃꯩꯔꯥꯕꯗ ꯋꯥ ꯉꯥꯡꯅꯕ ꯀꯌꯥ ꯅꯨꯡꯉꯥꯏꯔꯔꯣꯏ ꯈꯟꯅ ꯃꯔꯩ ꯌꯦꯠꯂꯨꯗ꯭ꯔꯦ꯫ ꯁꯣꯐꯥꯗꯨꯗ ꯐꯝꯊꯗꯨꯅ ꯋꯥꯈꯜ ꯇꯧꯍꯧꯋꯤ ꯂꯤꯑꯣ꯫ ꯑꯗꯨꯕꯨ ꯂꯤꯑꯣꯅ ꯍꯥꯏꯕ ꯑꯃꯗꯤ ꯑꯆꯨꯝꯕꯅꯤ꯫ ꯁꯣꯝꯗ ꯁꯅꯥꯏꯕꯦꯝꯃꯗꯨ ꯂꯤꯒꯦꯜ ꯄꯦꯄꯔꯁꯤꯡ ꯈꯣꯝꯒꯠꯂꯤ꯫ ꯊꯣꯏꯕꯤꯒꯤ ꯄꯦꯔꯦꯟꯠꯁꯇꯤ ꯃꯍꯥꯛꯅꯤ, ꯑꯃꯗꯤ ꯃꯥꯅ ꯑꯁꯣꯏ ꯑꯉꯥꯝ ꯊꯣꯛꯂꯕꯁꯨ ꯊꯣꯏꯕꯤꯕꯨ ꯃꯆꯦꯗ ꯁꯤꯟꯅꯔꯝꯕ ꯍꯥꯏꯗꯨꯅ ꯑꯅꯤꯁꯨꯕ ꯃꯤꯡꯗ ꯃꯆꯦ ꯅꯨꯡꯁꯤ ꯂꯩꯔꯤ꯫ ꯍꯦꯛ ꯄꯣꯛꯄ ꯃꯄꯥ ꯑꯣꯏꯔꯕꯁꯨ ꯂꯤꯒꯦꯜꯂꯤ ꯌꯦꯡꯂꯛꯄ ꯃꯇꯝꯗ ꯌꯥꯗ꯭ꯔꯕꯗꯤ ꯀꯔꯤ ꯎꯄꯥꯏꯕꯨ ꯂꯩꯔꯨꯅꯤ? ꯃꯁꯤ ꯈꯪꯕꯅ ꯂꯥꯏꯖ ꯊꯣꯏꯕꯤꯕꯨ ꯑꯗꯨꯝꯅ ꯑꯃꯨꯛ ꯍꯟꯅ ꯄꯨꯈꯤꯗꯅꯕ ꯀꯣꯏꯆꯦꯟ ꯆꯦꯜꯂꯒ ꯍꯣꯠꯅꯩ꯫ ꯄꯥꯎ ꯈꯪꯂꯕ ꯂꯤꯟꯗꯥꯁꯨ ꯃꯩꯔꯥꯕꯒꯤ ꯌꯨꯝꯗ ꯌꯧꯁꯤꯜꯂꯛꯂꯦ꯫ ꯂꯣꯟ ꯃꯇꯦꯛ ꯑꯗꯨꯗ ꯃꯩꯔꯥꯕ ꯑꯃꯗꯤ ꯔꯦꯛꯁ ꯂꯦꯞꯇꯨꯅ ꯋꯥꯔꯤ ꯁꯥꯍꯧꯕꯗꯣ ꯆꯪꯂꯝꯗ꯭ꯔꯦ꯫ ꯏꯃꯨꯡꯗ ꯆꯨꯝꯗ꯭ꯔꯤꯡ ꯆꯪꯂꯛꯏ꯫ ꯀꯥꯒꯤ ꯀꯥ ꯉꯥꯛꯇꯅꯤ꯫ ꯑꯗꯨꯕꯨ ꯃꯥꯅ ꯈꯪꯖꯕ ꯀꯥ ꯑꯃꯗ ꯆꯨꯝꯗ꯭ꯔꯤꯡ ꯆꯪꯉꯛꯇꯨꯅ ꯊꯣꯡꯖꯤꯟꯗ ꯆꯞ ꯂꯦꯞꯄꯤ꯫ ꯎꯔꯦ꯫ ꯌꯨꯝꯒꯤ ꯊꯕꯛ ꯃꯇꯦꯡ ꯄꯥꯡꯕꯤꯁꯤꯡ ꯑꯗꯨꯅ ꯏꯀꯣꯏ ꯀꯣꯏꯁꯤꯜꯂꯒ ꯂꯦꯞꯂꯒ ꯊꯣꯏꯕꯤꯕꯨ ꯐꯤ ꯍꯣꯡꯅꯕ ꯍꯣꯠꯅꯔꯤꯕꯗꯣ꯫ ꯃꯤꯅ ꯄꯪꯄꯥꯏ ꯄꯥꯏꯕ ꯌꯥꯗꯕ ꯑꯉꯥꯡ ꯑꯣꯏꯕꯅ ꯇꯥꯁꯤꯜꯂꯒ ꯐꯝꯂꯒ ꯄꯦꯔꯤ ꯄꯦꯔꯤ ꯂꯩꯔꯝꯃꯤ꯫ ꯁꯥꯎꯕꯒꯨꯝꯁꯨ ꯇꯧꯏ꯫ ꯏꯁꯧ ꯃꯆꯥ ꯑꯃ ꯂꯥꯡꯗꯨꯅ, "ꯑꯩ ꯄꯥꯝꯗꯦ, ꯁꯦꯠꯂꯣꯏ꯫ ꯐꯖꯕꯤ ꯑꯣꯏꯅ ꯁꯦꯠꯀꯅꯤ꯫ ꯑꯩꯈꯣꯏ ꯄꯄꯥ ꯀꯧ, ꯃꯃꯥꯒꯤ ꯅꯥꯛꯇ ꯊꯤꯜꯂꯨ꯫ ꯑꯩ ꯁꯤꯗ ꯂꯩꯅꯤꯡꯗꯦ꯫" ꯅꯨꯄꯤꯁꯤꯡꯗꯣ ꯑꯃꯅ ꯑꯃꯗ ꯌꯦꯡꯅꯩ, ꯇꯧꯐꯝ ꯈꯪꯗꯕꯅ꯫ ꯃꯇꯧꯗꯨ ꯂꯤꯟꯗꯥ ꯂꯥꯞꯇꯛꯅ ꯌꯦꯡꯂꯒ ꯇꯞꯅ ꯆꯪꯁꯤꯜꯂꯛꯏ꯫ ꯑꯗꯨꯒ ꯅꯨꯄꯤꯁꯤꯡꯗꯨꯗ ꯑꯣꯟꯁꯤꯜꯂꯤ꯫ "ꯌꯥꯔꯦ, ꯆꯠꯂꯣ꯫ ꯑꯩ ꯇꯧꯔꯒꯦ꯫ ꯅꯣꯏ ꯊꯕꯛ ꯇꯧꯖꯔꯨꯔꯣ꯫" ꯂꯤꯟꯗꯥ ꯆꯪꯂꯛꯄꯗ ꯅꯨꯄꯤꯁꯤꯡꯗꯣ ꯊꯣꯛꯈ꯭ꯔꯦ꯫ ꯊꯣꯏꯕꯤꯗꯨ ꯅꯤꯡꯉꯥꯏ ꯇꯧꯈꯤꯗ꯭ꯔꯦ꯫ ꯂꯤꯟꯗꯥꯁꯨ ꯉꯥꯏꯍꯥꯛ ꯂꯦꯞꯇꯨꯅ ꯌꯦꯡꯉꯤ꯫ ꯌꯥꯝꯅ ꯅꯨꯡꯁꯤꯔꯛꯏ ꯊꯣꯏꯕꯤꯕꯨ꯫ ꯀꯔꯝꯅꯕꯨꯗꯤ ꯅꯨꯡꯁꯤꯔꯣꯏ? ꯍꯣꯁꯇꯦꯜꯗꯨꯗ ꯍꯤꯡꯃꯤꯟꯅꯈꯤꯕ ꯄꯨꯟꯁꯤ, ꯀꯣꯏꯔꯣꯛ ꯀꯣꯏꯅ ꯐꯝꯗꯨꯅ ꯁꯥꯟꯅꯈꯤꯕ ꯑꯍꯤꯡꯒꯤ ꯋꯥꯔꯤ꯫ ꯉꯥꯏꯍꯥꯛ ꯑꯃꯨꯛ ꯊꯤꯅ ꯈꯠꯅꯕ, ꯑꯃꯨꯛ ꯍꯔꯥꯎ ꯍꯔꯥꯎ ꯆꯥꯃꯤꯟꯅꯕ, ꯑꯗꯨꯒꯨꯝꯕ ꯃꯔꯨꯞ ꯑꯃꯒꯤ ꯃꯆꯥꯅꯤ꯫ ꯀꯔꯝꯅꯕꯨ ꯅꯨꯡꯁꯤꯔꯣꯏ? ꯈꯜꯂꯨꯕꯅꯤ, ꯃꯍꯥꯛ ꯑꯁꯦ ꯑꯉꯥꯡ ꯂꯣꯏꯅꯕ ꯍꯩꯇꯕ꯭ꯔꯥ? ꯑꯉꯥꯡꯗ ꯅꯨꯡꯁꯤꯅ ꯉꯥꯡꯕ ꯍꯩꯇꯕ꯭ꯔꯥ? ꯑꯗꯨꯕꯨ ꯂꯤꯟꯗꯥ ꯅꯣꯛꯃꯤ ꯅꯣꯛꯃꯤ ꯇꯞꯅ ꯐꯝꯊꯔꯛꯇꯨꯅ ꯏꯇꯞ ꯇꯞꯅ ꯍꯥꯏ, ꯅꯪꯕꯨ ꯀꯔꯝꯕ ꯁꯦꯠꯅꯤꯡꯒꯦ? ꯅꯪꯅ ꯁꯦꯠꯅꯤꯡꯕꯗꯣ ꯁꯦꯠꯄꯤꯒꯦ꯫" ꯊꯣꯏꯕꯤꯗꯨ ꯇꯒꯨꯝ ꯇꯒꯨꯝ ꯌꯦꯡꯂꯛꯏ꯫ ꯃꯃꯥꯒꯤ ꯃꯔꯨꯞꯅꯤ ꯈꯪꯂꯤꯕꯅꯤ꯫ ꯃꯥꯁꯨ ꯉꯥꯏꯍꯥꯛ ꯌꯦꯡꯂꯝꯂꯒ ꯃꯈꯨꯠ ꯃꯆꯥꯗꯨꯅ ꯃꯥꯅ ꯄꯥꯝꯂꯤꯕ ꯐꯤꯔꯣꯜ ꯑꯗꯨꯗ ꯈꯨꯗꯣꯝꯕꯤ ꯊꯤꯜꯂꯤ꯫ ꯂꯤꯟꯗꯥ ꯅꯣꯛꯇꯨꯅ ꯂꯥꯝꯂꯒ ꯋꯥꯗꯤ ꯉꯥꯡꯗ ꯐꯨꯔꯤꯠꯇꯨ ꯂꯤꯠꯁꯤꯟꯕꯤ꯫ ꯃꯊꯧꯗꯨ ꯇꯧꯅ ꯇꯧꯅ ꯋꯥꯈꯜ ꯀꯌꯥ ꯈꯜꯂꯤ꯫ ꯈꯪꯅꯤꯡꯂꯛꯏ ꯉꯁꯤꯗꯤ ꯑꯁꯨꯛ ꯅꯨꯡꯁꯤꯕ ꯊꯋꯥꯏ ꯑꯃꯕꯨ ꯂꯥꯏꯖꯅ ꯀꯔꯤꯒꯤ ꯂꯣꯠꯈꯤꯕꯅꯣ ꯍꯥꯏꯕ꯫ ꯇꯧꯔꯤꯕꯗꯨ ꯂꯣꯏꯔꯗꯨꯅ ꯂꯤꯟꯗꯥ ꯊꯣꯏꯕꯤꯗ ꯑꯃꯨꯛ ꯌꯦꯡꯂꯛꯏ꯫ "ꯅꯪꯕꯨ ꯕ꯭ꯔꯦꯛꯐꯥꯁ ꯆꯥꯔꯕ? ꯌꯨꯝꯗꯗꯤ ꯀꯔꯤ ꯆꯥꯏ?" ꯈꯨꯝꯗꯕ ꯇꯧꯗꯦ ꯊꯣꯏꯕꯤꯗꯣ, ꯏꯇꯞ ꯇꯞꯅ ꯈꯨꯝꯃꯤ꯫ "ꯕ꯭ꯔꯁ ꯇꯧꯕ ꯂꯣꯏꯔꯒ ꯄꯄꯥꯅ ꯕ꯭ꯔꯦꯗ ꯑꯣꯝꯂꯦꯠ ꯄꯤꯅꯤ ꯍꯥꯏ꯫ ꯌꯨꯝꯗꯁꯨ ꯃꯃꯥꯅ ꯕ꯭ꯔꯦꯗ ꯑꯣꯝꯂꯦꯠ ꯏꯜꯂꯤ꯫ ꯅꯦꯅꯦ, ꯑꯩꯈꯣꯏ ꯃꯃꯥ ꯀꯧꯋꯣ, ꯃꯥ ꯂꯥꯛꯇꯔꯤ ꯀꯩꯒꯤꯅꯣ?" ꯂꯤꯟꯗꯥ ꯆꯤꯝꯕꯥꯜ ꯐꯠ ꯎꯝꯁꯤꯜꯂꯤ꯫ ꯈꯨꯝꯐꯝ ꯈꯪꯗ ꯉꯥꯏꯍꯥꯛ ꯂꯩꯔꯝꯂꯒ ꯏꯇꯞ ꯇꯞꯅ ꯍꯥꯏꯔꯛꯏ, "ꯅꯍꯥꯟꯈꯩ ꯃꯃꯥꯒ ꯂꯩꯔꯤꯗꯨꯗꯤ ꯄꯄꯥꯗꯤ ꯅꯨꯡꯁꯤꯗꯕ꯭ꯔꯣ ꯊꯣꯏꯕꯤ? ꯁꯤꯗ ꯂꯩꯕꯁꯦ ꯅꯪ ꯅꯨꯡꯉꯥꯏꯇꯕ꯭ꯔꯣ?" "ꯅꯨꯡꯉꯥꯏ꯫ ꯑꯩꯗꯤ ꯄꯄꯥ ꯅꯨꯡꯁꯤꯕꯅꯤ꯫ ꯑꯗꯣ ꯑꯩꯈꯣꯏ ꯃꯃꯥꯁꯨ ꯅꯨꯡꯁꯤꯌꯦ꯫ ꯃꯃꯥꯗꯤ ꯑꯩ ꯂꯩꯇ꯭ꯔꯗꯤ ꯀꯞꯄꯅꯤ꯫ ꯅꯦꯅꯦ, ꯑꯩꯈꯣꯏ ꯃꯃꯥ ꯀꯞꯀꯅꯤꯌꯦ꯫" ꯂꯤꯟꯗꯥ ꯅꯣꯛꯐꯦꯠ ꯇꯃꯛ ꯇꯧꯔꯒ ꯃꯈꯨꯠꯅ ꯊꯣꯏꯕꯤꯒꯤ ꯈꯖꯥꯏꯗꯣ ꯇꯞꯅ ꯅꯥꯜꯂꯝꯃꯤ꯫ ꯃꯤꯀꯨꯞꯁꯤꯗꯗꯤ ꯇꯞꯅ ꯇꯞꯅ ꯅꯤꯡꯉꯥꯏ ꯍꯧꯔꯛꯂꯕꯗꯤ ꯌꯥꯔꯔꯣꯏ ꯈꯟꯗꯨꯅ ꯂꯤꯟꯗꯥ ꯃꯩꯔꯥꯕꯕꯨ ꯀꯧꯒꯦ ꯈꯟꯅ ꯐꯨꯛ ꯍꯧꯒꯠꯂꯤ꯫ ꯊꯣꯏꯕꯤꯗ ꯑꯃꯨꯛ ꯌꯦꯡꯂꯝꯂꯒ ꯃꯥꯏ ꯂꯩꯗꯨꯅ ꯂꯥꯛꯂꯦ꯫ ꯈꯣꯡꯀꯥꯞ ꯑꯍꯨꯝ ꯃꯔꯤ ꯑꯗꯨꯗ ꯋꯥꯈꯜ ꯆꯥꯝꯃ ꯄꯥꯏꯁꯤꯟꯗꯨꯅ ꯈꯜꯂꯛꯏ꯫ ꯂꯥꯏꯖꯅ ꯊꯣꯏꯕꯤꯕꯨ ꯂꯣꯠꯈꯤꯕꯒꯤ ꯃꯔꯝ, ꯁꯥꯎꯈꯤꯕꯒꯤ ꯃꯔꯝ, ꯍꯥꯏꯗꯣꯛꯇꯅ ꯂꯩꯈꯤꯕꯒꯤ ꯃꯔꯝ꯫ ꯀꯔꯤꯒꯨꯝꯕ ꯑꯃꯗꯤ ꯅꯤꯡꯁꯤꯡꯉꯛꯏ꯫ ꯁꯦꯡꯗꯣꯛꯍꯧꯗꯕ ꯇꯝꯊꯤꯕꯒꯤ ꯃꯃꯤ ꯑꯃ꯫ ꯂꯤꯟꯗꯥ ꯆꯠꯂꯝꯕꯗꯒꯤ ꯆꯞ ꯂꯦꯞꯄꯤ꯫ ꯑꯗꯨꯒ ꯇꯨꯡ ꯁꯠ ꯂꯩꯊꯣꯛꯇꯨꯅ ꯌꯦꯡꯂꯛꯏ꯫ ꯑꯗꯨꯕꯨ ꯃꯥꯒꯤ ꯇꯨꯡꯗ ꯊꯣꯏꯕꯤ ꯂꯩꯔꯕꯁꯨ ꯂꯤꯟꯗꯥꯅ ꯌꯦꯡꯂꯛꯂꯤꯕ ꯃꯥꯏꯀꯩ ꯑꯗꯨꯗꯤ ꯍꯧꯈꯤꯕꯒꯤ ꯃꯥꯏꯀꯩꯗ ꯑꯣꯏꯔꯝꯃꯤ꯫ ꯃꯇꯝ ꯑꯗꯨꯗ ꯕꯣꯏꯒꯤ ꯋꯥꯈꯜꯗ ꯁꯅꯥꯏꯕꯦꯝꯃꯗꯒꯤ ꯍꯦꯟꯅ ꯃꯔꯨ ꯑꯣꯏꯕ ꯂꯩꯇꯦ ꯍꯥꯏꯕ ꯂꯤꯟꯗꯥ ꯃꯌꯦꯛ ꯁꯦꯡꯅ ꯈꯪꯏ꯫ ꯃꯃꯥ ꯑꯅꯥꯕ ꯑꯗꯨꯒꯤ ꯃꯇꯦꯡ ꯈꯖꯤꯛꯇ ꯐꯥꯎ ꯄꯥꯡꯕꯤꯔꯝꯗꯅ ꯃꯅꯥꯎꯅꯨꯄꯤꯕꯨ ꯍꯨꯟꯗꯣꯛꯂꯝꯕ ꯅꯨꯃꯤꯠ ꯑꯗꯨꯗꯒꯤ ꯃꯥꯅ ꯕꯣꯏꯕꯨ ꯋꯥꯔꯧꯈ꯭ꯔꯕꯅꯤ꯫ ꯑꯗꯨꯕꯨ ꯋꯥꯔꯧꯏ ꯍꯥꯏꯗꯨꯅꯁꯨ ꯆꯤꯟꯕꯥꯜꯒꯤ ꯋꯥꯔꯧꯕꯅꯤ꯫ ꯊꯃꯣꯏꯗꯗꯤ ꯃꯍꯥꯛꯄꯨ ꯊꯦꯝꯕꯤꯔꯛꯄ ꯉꯥꯏꯈꯤ꯫ ꯂꯥꯏꯖꯕꯨ ꯊꯥꯒꯩ ꯁꯦꯡꯅ ꯃꯥꯡꯍꯟ ꯇꯥꯛꯍꯟꯒꯦ ꯈꯟꯕ ꯂꯩꯔꯕꯁꯨ, ꯃꯈꯣꯏ ꯂꯩꯕ ꯃꯇꯝꯗ ꯍꯔꯥꯎ ꯍꯔꯥꯎ ꯂꯩꯃꯤꯟꯅꯔꯕꯁꯨ, ꯕꯣꯏꯒꯤ ꯃꯃꯥꯡ ꯑꯣꯏꯔꯕꯗꯤ ꯂꯤꯟꯗꯥꯅ ꯁꯅꯥꯏꯕꯦꯝꯃꯕꯨ ꯇꯥꯊꯤꯅ ꯌꯦꯡꯕ ꯍꯧꯈꯤꯕꯅꯤ꯫ ꯀꯔꯤꯁꯨ ꯂꯥꯟꯖꯗꯕꯤ ꯃꯃꯥꯟꯅꯕꯤ ꯑꯗꯨꯕꯨ ꯃꯥꯅ ꯅꯨꯡꯁꯤꯕ ꯅꯨꯄꯥ ꯑꯗꯨꯅ ꯅꯨꯡꯁꯤꯈ꯭ꯔꯦ ꯍꯥꯏꯕ ꯃꯤꯑꯣꯏꯕꯒꯤ ꯑꯄꯤꯛꯄ ꯊꯃꯣꯏ ꯑꯃꯨꯛ ꯑꯃꯨꯛ ꯆꯦꯜꯂꯛꯇꯨꯅ ꯂꯤꯟꯗꯥ ꯀꯔꯤꯒꯨꯝꯕ ꯀꯥꯟꯗ ꯃꯁꯥꯅ ꯏꯄꯥꯝ ꯄꯥꯝꯗ ꯃꯩꯔꯥꯕꯗ ꯍꯦꯛ ꯍꯦꯛ ꯅꯛꯁꯤꯜꯂꯤ꯫ ꯃꯁꯤꯅ ꯃꯥꯒꯤ ꯅꯨꯡꯁꯤꯕ ꯑꯗꯨꯒꯤ ꯂꯃꯟ ꯈꯨꯝꯕ ꯁꯛꯆꯈꯤ꯫ ꯑꯗꯨꯃꯛꯄꯨ ꯊꯑꯣꯏꯅ ꯍꯦꯛꯇ ꯌꯦꯛꯅꯕꯗꯤ ꯂꯤꯟꯗꯥꯗ ꯃꯪꯗ ꯐꯥꯎꯕ ꯈꯜꯂꯨꯗꯦ꯫ ꯅꯨꯃꯤꯠꯇꯨ ꯂꯥꯏꯖ ꯍꯣꯁꯇꯦꯜꯗ ꯂꯥꯛꯏ꯫ ꯃꯩꯔꯥꯕꯕꯨ ꯑꯍꯤꯡ ꯍꯜꯂꯛꯇꯕꯗꯤ ꯂꯦꯞꯈ꯭ꯔꯦ꯫ ꯑꯗꯨꯕꯨ ꯍꯧꯖꯤꯛꯅ ꯊꯦꯡꯅ ꯊꯦꯡꯅ ꯍꯟꯖꯤꯟꯕ ꯑꯃ ꯇꯧꯔꯦ ꯍꯥꯏꯅ ꯂꯥꯏꯖꯅ ꯇꯝꯗ꯭ꯔꯕꯁꯨ ꯂꯤꯟꯗꯥ ꯈꯪꯉꯤ꯫ ꯅꯨꯃꯤꯠꯇꯨ ꯍꯣꯁꯇꯦꯜꯗ ꯂꯦꯛꯂꯅꯤ ꯍꯥꯏꯅ ꯇꯣꯟꯗ ꯀꯟꯅ ꯍꯥꯏꯔꯤꯕꯗꯣ ꯂꯤꯟꯗꯥ ꯃꯐꯤ ꯂꯣꯏꯁꯤꯟ ꯂꯣꯏꯁꯤꯟꯅ ꯇꯥꯔꯤ꯫ ꯃꯇꯧꯗꯨꯗ ꯇꯣꯟꯅ ꯋꯥꯈꯜ ꯑꯃꯗ ꯆꯩꯔꯤ꯫ "ꯅꯪꯒꯤ ꯅꯨꯄꯥꯗꯣ ꯅꯨꯡꯁꯤꯔꯦ ꯍꯥꯏꯗꯅ ꯑꯩꯈꯣꯏꯒꯁꯦ ꯊꯣꯛ ꯍꯨꯟꯗꯣꯛꯑꯝꯃꯒ ꯆꯠꯈꯤꯕ ꯅꯠꯇ꯭ꯔꯣ? ꯍꯣꯁꯇꯦꯜꯁꯤꯗ ꯂꯩꯔꯤꯉꯩꯗꯗꯤ ꯃꯁꯥꯗꯨ ꯐꯅ ꯐꯔꯝꯕꯅꯤ꯫ ꯍꯧꯖꯤꯛꯇꯤ ꯅꯌꯥꯡ ꯀꯪꯕꯗ ꯂꯣꯏꯔꯦ, ꯆꯥꯛꯁꯨ ꯆꯥꯗꯦ꯫ ꯀꯔꯤꯅꯣꯕ ꯅꯪ ꯇꯧꯔꯤꯁꯦ? ꯌꯥꯔꯦ, ꯍꯟꯈ꯭ꯔꯅꯨ, ꯁꯤꯗ ꯁꯨꯝ ꯂꯩꯔꯣ꯫" ꯃꯌꯨꯝ ꯄꯥꯟꯈꯤꯕ ꯃꯆꯥꯅ ꯃꯌꯥꯡ ꯏꯀꯪ ꯀꯪꯅ ꯃꯄꯥꯝꯗ ꯂꯥꯛꯄꯗ ꯋꯥꯖꯕꯤ ꯃꯃꯥꯒꯤ ꯗꯥꯏꯂꯣꯛꯇꯨ ꯃꯉꯥꯏꯔꯦ꯫ ꯃꯇꯧꯗꯨꯗ ꯂꯥꯏꯖꯗꯣ ꯅꯣꯛꯅꯤꯡꯗꯅ ꯅꯣꯛꯏ꯫ "ꯉꯁꯤ ꯈꯛꯇꯅꯤ, ꯃꯣꯅꯥꯒꯤ ꯕꯔꯊꯗꯦꯁꯨ ꯑꯣꯏꯕꯅꯤꯅ ꯅꯣꯏꯒꯤ ꯅꯥꯛꯇ ꯁꯨꯝ ꯂꯩꯒꯦ ꯇꯧꯕꯅꯤ꯫ ꯀꯨꯏꯔꯦ ꯅꯣꯏꯒ ꯄꯨꯟꯈꯤꯗꯕ꯫" ꯇꯣꯟ ꯃꯀꯣꯛ ꯇꯞꯅ ꯅꯣꯝꯃꯤ꯫ "ꯑꯩꯈꯣꯏꯁꯨ ꯅꯪ ꯃꯤꯁ ꯇꯧꯔꯤꯅꯤ꯫ ꯑꯩꯈꯣꯏ ꯍꯥꯏꯔꯤꯁꯤꯁꯨ ꯃꯣꯅꯥ ꯑꯩꯈꯣꯏꯅꯤ ꯈꯛꯇꯅꯤ꯫ ꯑꯁꯤꯒꯤ ꯅꯨꯄꯤꯁꯤꯗꯤ ꯑꯩꯈꯣꯏ ꯇꯨꯝꯅꯔꯀꯥꯟꯗꯅꯤ ꯆꯪꯉꯛꯇꯣꯏꯁꯦ, ꯅꯠꯇ꯭ꯔꯒ ꯍꯜꯂꯛꯇꯕꯁꯨ ꯌꯥꯎꯔꯤ ꯄꯣꯠꯅꯤ꯫ ꯗꯥ ꯂꯤꯌꯣ ꯅꯠꯇ꯭ꯔꯒ ꯌꯥꯝꯕꯨꯡꯅ ꯍꯦꯛ ꯍꯦꯛ ꯂꯧꯕ ꯂꯥꯛꯄꯗꯨꯗ ꯑꯩꯈꯣꯏꯁꯨ ꯅꯪꯒꯤ ꯅꯥꯛꯇ ꯂꯩꯔꯝꯅꯤ ꯈꯜꯂꯒ ꯀꯩꯝ ꯍꯥꯏꯕꯤꯗ꯭ꯔꯕꯅꯤ꯫" ꯋꯥꯍꯩꯗꯨꯗ ꯁꯅꯥꯏꯕꯦꯝꯃ ꯂꯤꯟꯗꯥꯗ ꯈꯪꯌꯦꯡ ꯌꯦꯡꯂꯛꯏ꯫ ꯃꯥꯅ ꯁꯨꯈꯪ ꯈꯪꯗꯕ ꯋꯥ ꯑꯃ ꯈꯪꯕꯒꯤ ꯏꯉꯛ ꯉꯛꯄ ꯃꯤꯠꯌꯦꯡꯅꯤ꯫ ꯃꯇꯧꯗꯨꯗ ꯂꯤꯟꯗꯥ ꯏꯊꯛ ꯊꯛꯀꯠꯅ ꯍꯥꯏꯔꯛꯏ, ꯕꯦꯒꯇꯨ ꯐꯠ ꯌꯥꯟꯁꯤꯟꯗꯨꯅ, "ꯅꯊꯧ ꯇꯧ ꯏꯕꯦꯝꯃ, ꯃꯤꯒꯤ ꯆꯠꯄꯗ ꯌꯥꯝ ꯄꯥꯅꯔꯛꯑꯅꯨ꯫" ꯋꯥꯍꯩꯗꯨ ꯍꯥꯏꯔꯝꯂꯒ ꯂꯤꯟꯗꯥ ꯄ꯭ꯔꯕꯞ ꯊꯣꯔꯛꯂꯦ꯫ ꯊꯣꯛꯂꯤꯕ ꯊꯧꯗꯣꯛꯁꯤꯡꯗꯨ ꯑꯦꯛꯁꯄ꯭ꯂꯦꯟ ꯇꯧꯕꯒꯤ ꯃꯇꯝ ꯑꯣꯏꯗꯕꯅ ꯃꯤꯠꯌꯦꯡ ꯈꯨꯗꯤꯡꯃꯛ ꯎꯁꯤꯟꯅꯗ ꯁꯥꯕꯅ ꯃꯥꯒꯤ ꯃꯊꯧ ꯑꯣꯏꯕꯅꯤ꯫ ꯑꯃꯔꯣꯝꯗ ꯅꯨꯃꯤꯠ ꯑꯗꯨ ꯇꯁꯦꯡꯅ ꯂꯥꯏꯖ ꯍꯜꯂꯛꯇꯦ꯫ ꯃꯥ ꯍꯜꯂꯛꯇꯕꯒꯤ ꯈꯨꯗꯣꯡꯆꯥꯕ ꯑꯗꯨꯁꯨ ꯃꯈꯣꯏꯅ ꯂꯣꯟꯅ ꯂꯧꯍꯧꯏ꯫ ꯅꯨꯃꯤꯠ ꯑꯗꯨꯅ ꯃꯣꯅꯥꯒꯤ ꯕꯔꯊꯗꯦ ꯇꯥꯈꯤꯕꯅ ꯃꯈꯣꯏꯒꯤ ꯂꯥꯏꯕꯛ ꯐꯍꯧꯕꯅꯤ꯫ ꯃꯇꯝꯗꯤ ꯆꯠꯈꯤꯕꯅ ꯈꯪꯍꯧꯗꯦ, ꯅꯣꯡ ꯉꯥꯟꯈꯤꯕ꯫ ꯃꯣꯅꯥꯒꯤ ꯕꯔꯊꯗꯦꯅꯤ, ꯃꯥꯁꯨ ꯌꯨꯝꯗ ꯍꯟꯒꯦ ꯈꯟꯅ ꯈꯟꯅ ꯍꯟꯕ ꯉꯝꯗꯅ ꯅꯣꯡꯉꯥꯟꯈ꯭ꯔꯦ꯫ ꯃꯀꯣꯛꯇꯨ ꯏꯔꯨꯝ ꯂꯨꯝꯃꯤ꯫ ꯑꯍꯤꯡ ꯇꯨꯝꯗꯕꯒꯤ ꯑꯋꯥꯕꯗꯨꯒ ꯃꯁꯥꯗꯨ ꯏꯆꯣꯛ ꯆꯣꯛꯊꯩ꯫ ꯑꯗꯨꯅ ꯀꯥꯗꯒꯤ ꯊꯣꯔꯛꯂꯒ ꯊꯣꯡꯖꯤꯟꯗ ꯉꯥꯏꯍꯥꯛ ꯂꯦꯞꯄꯤ꯫ ꯋꯥꯁꯔꯨꯝꯗ ꯏꯁꯤꯡ ꯇꯥꯕꯒꯤ ꯃꯈꯣꯜ ꯇꯥꯔꯤꯕꯗꯣ ꯃꯩꯔꯥꯕ ꯑꯣꯏꯔꯝꯒꯅꯤ ꯈꯜꯂꯤ꯫ ꯀꯥꯒꯤ ꯑꯀꯣꯏꯕꯗꯣ ꯀꯔꯤꯅꯣꯃ ꯊꯤꯕꯒꯨꯝ ꯉꯥꯏꯍꯥꯛ ꯂꯦꯞꯇꯨꯅ ꯌꯦꯡꯂꯝꯃꯤ꯫ ꯃꯈꯨꯠ ꯑꯗꯨꯅ ꯊꯣꯡꯗꯨ ꯄꯥꯏꯗꯨꯅ ꯍꯦꯛ ꯍꯥꯡꯕꯒ ꯂꯤꯟꯗꯥ ꯃꯃꯤꯠ ꯈꯪꯁꯤꯡ ꯁꯤꯡꯉꯤ꯫ ꯃꯁꯥꯗꯨ ꯈꯪꯄ꯭ꯔꯦꯛ ꯈꯪꯂꯗꯨꯅ ꯇꯤꯡꯉꯛ ꯇꯤꯡꯉꯛ ꯃꯥꯡꯗ ꯂꯦꯞꯂꯤꯕ ꯅꯨꯄꯤꯗꯨꯗ ꯌꯦꯡꯉꯤ꯫ ꯁꯅꯥꯏꯕꯦꯝꯃꯅ ꯊꯃꯣꯏꯗ ꯀꯔꯤ ꯐꯥꯎꯔꯝꯒꯗꯕꯅꯣ ꯈꯪꯗꯦ꯫ ꯅꯣꯡꯃꯤ ꯅꯣꯡꯃꯤ ꯆꯪꯂꯛꯄ ꯃꯥꯏꯊꯣꯡ ꯑꯗꯨꯗꯤ ꯁꯠ ꯍꯟꯖꯤꯟꯈꯤ꯫ ꯃꯩꯔꯥꯕ ꯃꯈꯣꯏ ꯑꯅꯤꯒꯤ ꯕꯦꯗꯔꯨꯝꯗꯒꯤ ꯂꯤꯟꯗꯥ ꯊꯣꯔꯛꯄꯗꯨ ꯎꯕꯗ ꯃꯪꯂꯥꯟ ꯇꯥꯏꯕꯝ ꯈꯪꯗꯣꯛꯐꯝ ꯈꯪꯈꯤꯗ꯭ꯔꯦ꯫ ꯍꯥꯏꯐꯦꯠ ꯊꯩꯗꯨꯅ ꯌꯦꯡꯂꯨꯕ ꯃꯤꯠꯌꯦꯡꯗ ꯎꯔꯦ, ꯐꯃꯨꯡꯗꯨꯗ ꯇꯥꯔꯤꯕ ꯂꯤꯟꯗꯥꯒꯤ ꯑꯃꯨꯕ ꯁ꯭ꯀꯥꯔꯐ꯫ ꯁꯅꯥꯏꯕꯦꯝꯃꯒꯤ ꯋꯥ ꯉꯥꯡꯗ ꯃꯤꯠꯌꯦꯡꯁꯤꯡꯗꯨ ꯎꯕꯗ ꯂꯤꯟꯗꯥ ꯇꯍꯥ ꯇꯍꯥ ꯍꯥꯏꯔꯛꯏ, "ꯁꯅꯥ, ꯑꯩ ꯍꯥꯏꯒꯦ, ꯑꯩ ꯂꯣꯏꯅ ꯍꯥꯏꯒꯦ꯫ ꯑꯩꯒꯤ ꯋꯥꯁꯦ ꯍꯥꯟꯅ ꯇꯥꯈꯣ, ꯑꯩ..." ꯑꯗꯨꯕꯨ ꯋꯥꯍꯩ ꯄꯔꯦꯡꯗꯨ ꯃꯈꯥ ꯇꯥꯒꯦ ꯍꯦꯛ ꯇꯧꯕꯒ ꯇꯨꯡꯗꯒꯤ ꯕꯣꯏ ꯆꯪꯂꯛꯄꯒ ꯃꯄꯥ ꯆꯞ ꯆꯥꯏ꯫ ꯅꯨꯄꯥꯗꯨꯁꯨ ꯌꯥꯝ ꯉꯛꯅ ꯌꯦꯡꯂꯛꯏ꯫ ꯑꯗꯨꯒꯨꯝꯕ ꯕꯣꯏꯒꯤ ꯃꯇꯧ ꯐꯠꯇꯕ ꯍꯤꯔꯝ ꯈꯨꯗꯤꯡꯕꯨ ꯃꯥꯕꯨ ꯆꯤꯡꯅꯅ ꯍꯦꯛꯇ ꯌꯦꯡꯂꯛꯄ ꯃꯤꯠꯌꯦꯡꯗꯣ, ꯃꯗꯨ ꯎꯕꯗ ꯂꯤꯟꯗꯥ ꯃꯥꯏꯊꯣꯡ ꯁꯠ ꯑꯣꯟꯈꯤ꯫ ꯑꯗꯨꯒ ꯂꯥꯏꯖꯗ ꯇꯞꯂꯞ ꯍꯥꯏꯔꯝꯃꯤ, "ꯍꯥꯏꯅꯤꯡꯉꯥꯏ ꯂꯩꯇꯦ, ꯅꯪꯅ ꯈꯟꯅꯤꯡꯕ ꯈꯜꯂꯨ꯫" ꯁꯤ ꯍꯥꯏꯗꯨꯅ ꯆꯠꯈ꯭ꯔꯦ, ꯐꯦꯠ ꯍꯥꯏꯗꯣꯛꯂꯒ꯫ ꯁꯥꯍꯨꯝ ꯅꯥꯏꯅ ꯊꯣꯛꯈꯤꯕ ꯂꯤꯟꯗꯥꯕꯨ ꯕꯣꯏ ꯃꯥꯏ ꯂꯩꯗꯨꯅ ꯇꯥꯟꯅꯈꯤ꯫ ꯃꯈꯣꯏ ꯑꯅꯤꯅ ꯊꯣꯡꯖꯤꯜ ꯌꯧꯈꯤꯕꯒ ꯃꯩꯔꯥꯕꯅ ꯋꯥꯁꯔꯨꯝꯗꯒꯤ ꯊꯣꯔꯛꯄꯒ ꯃꯄꯥ ꯆꯞ ꯆꯥꯏ꯫ ꯊꯣꯡꯖꯤꯜꯗ ꯁꯅꯥꯏꯕꯦꯝꯃ ꯂꯦꯞꯂꯝꯕꯗꯨ ꯎꯕꯗ ꯅꯣꯛꯇꯨꯅ ꯃꯅꯥꯛ ꯆꯪꯁꯤꯜꯂꯛꯏ꯫ ꯑꯗꯨꯒ ꯇꯞꯂꯞ ꯍꯥꯏꯔꯛꯏ, "ꯑꯩꯈꯣꯏ ꯁꯅꯥꯊꯣꯏꯕꯤꯅꯤꯗꯅ ꯁꯤꯗꯤ꯫ ꯀꯅꯥꯒ ꯂꯥꯛꯀꯦ? ꯑꯩ ꯀꯧꯔꯛꯎ ꯌꯥꯗ꯭ꯔꯣ?" ꯁꯅꯥꯏꯕꯦꯝꯃ ꯅꯣꯛꯅꯤꯡꯗꯅ ꯅꯣꯛꯏ꯫ ꯃꯈꯨꯠꯇ ꯄꯥꯏꯔꯛꯄ ꯗꯣꯛꯇꯔꯒꯤ ꯔꯤꯄꯣꯔꯠ ꯑꯗꯣ ꯇꯨꯡꯂꯣꯝꯗ ꯍꯥꯏꯐꯦꯠ ꯊꯩꯖꯤꯜꯂꯒ ꯂꯣꯠꯂꯒ ꯈꯨꯝꯅꯤꯡꯗꯅ ꯈꯨꯝꯂꯛꯏ, ꯏꯍꯨꯜ ꯄꯨꯝꯅꯃꯛ ꯐꯥꯖꯤꯟꯗꯨꯅ꯫ "ꯌꯥꯝꯕꯨꯡꯒꯤ ꯅꯊꯧ ꯃꯌꯥꯝꯁꯤꯒ ꯑꯩ ꯌꯦꯠꯅꯤꯡꯗꯦꯗ꯫" ꯋꯥꯍꯩꯗꯨꯅꯤ, ꯃꯥꯏꯊꯣꯡꯗꯨꯅꯤ, ꯃꯩꯔꯥꯕ ꯀꯔꯤꯅꯣꯃꯗꯤ ꯇꯧꯔꯦ ꯍꯥꯏꯕ ꯈꯪꯂꯦ꯫ ꯍꯧꯖꯤꯛꯇ ꯎꯔꯛꯏ ꯐꯃꯨꯡꯗ ꯇꯥꯗꯨꯅ ꯂꯩꯔꯤꯕ ꯂꯤꯟꯗꯥꯒꯤ ꯁ꯭ꯀꯥꯔꯐꯇꯣ꯫ ꯃꯤꯍꯨꯜ ꯈꯪꯆꯣꯡ ꯆꯣꯡꯏ꯫ ꯑꯗꯨꯕꯨ ꯆꯤꯝꯕꯥꯜꯗꯒꯤ ꯋꯥꯍꯩ ꯑꯃꯗꯤ ꯊꯣꯛꯈꯤꯗꯦ꯫ ꯁꯣꯝꯗ ꯂꯤꯟꯗꯥꯅ ꯋꯥꯈꯜ ꯑꯃꯗ ꯊꯣꯔꯛꯏ꯫ ꯄ꯭ꯔꯕꯞ ꯊꯣꯔꯛꯄ ꯈꯣꯡꯊꯥꯡꯅ ꯒꯦꯠ ꯌꯧꯕꯒ ꯇꯨꯡꯗꯒꯤ ꯕꯣꯏ ꯂꯤꯟꯗꯥꯒꯤ ꯈꯨꯗꯥꯡꯗꯣ ꯇꯥꯞ ꯄꯥꯏꯗꯨꯅ ꯂꯥꯛꯇꯅ ꯈꯪꯆꯤꯡ ꯆꯤꯡꯏ꯫ ꯋꯥꯈꯜꯒꯤ ꯇꯥꯏꯕꯪꯗ ꯈꯪꯄ꯭ꯔꯦꯛ ꯈꯪꯅ ꯃꯤꯀꯨꯞ ꯑꯗꯨꯒ ꯉꯁꯤꯒꯤ ꯇꯥꯏꯕꯪꯗ ꯊꯣꯛꯂꯤꯕ ꯈꯣꯟꯖꯦꯜꯗꯨꯒ ꯆꯞ ꯍꯦꯛ ꯆꯥꯏ꯫ ꯑꯍꯧꯕ ꯈꯣꯟꯖꯦꯜ ꯑꯃ ꯇꯥꯈꯤꯕꯗ ꯂꯤꯟꯗꯥ ꯃꯥꯅ ꯂꯦꯞꯂꯤꯕ ꯐ꯭ꯂꯣꯔꯗꯨꯒꯤ ꯀꯣꯔꯤꯗꯣꯔ ꯇꯝꯅ ꯄ꯭ꯔꯕꯞ ꯆꯦꯟꯊꯣꯔꯛꯏ꯫ ꯑꯗꯨꯕꯨ ꯃꯈꯥꯒꯤ ꯐꯤꯕꯝꯗꯨ ꯎꯕꯗ ꯄꯥꯈꯠꯄꯗꯨ ꯇꯞꯅ ꯐꯥꯊꯩ꯫ ꯋꯥꯗꯤ ꯉꯥꯡꯗ ꯁꯣꯔ ꯃꯄꯤ ꯍꯣꯟꯗꯨꯅ ꯌꯦꯡꯂꯤ꯫ ꯃꯈꯥꯔꯣꯝꯗꯅ ꯀꯝꯗꯧꯔꯤ? ꯁꯅꯥ ꯏꯕꯦꯝꯃꯗꯣ ꯅꯝꯐꯨꯗ ꯆꯪꯉꯛꯂꯦ꯫ ꯀꯅꯥ ꯌꯥꯎꯔꯛꯇꯦ, ꯃꯊꯟꯇꯅꯤ꯫ ꯂꯥꯛꯂꯤꯕꯗꯣ DSP ꯂꯥꯏꯖ ꯅꯠꯇꯦ, ꯊꯣꯏꯕꯤꯒꯤ ꯃꯃꯥ ꯁꯅꯥ ꯏꯕꯦꯝꯃꯅꯤ꯫ ꯃꯁꯥꯗ ꯈꯨꯠꯂꯥꯏ ꯂꯣꯏꯅꯔꯛꯇꯦ, ꯗ꯭ꯌꯨꯇꯤꯗꯒꯤ ꯍꯥꯏꯖꯤꯜꯂꯛꯄꯁꯨ ꯇꯧꯗꯦ꯫ ꯁ꯭ꯀꯥꯏ ꯕ꯭ꯂꯨꯒꯤ ꯑꯋꯥꯎꯕ ꯐꯨꯔꯤꯠ, ꯃꯗꯨꯒ ꯃꯥꯟꯅꯕ ꯐꯅꯦꯛ, ꯏꯆꯝ ꯆꯝꯕ ꯏꯟꯅꯐꯤ ꯑꯉꯧꯕ ꯑꯃ ꯑꯣꯏ ꯊꯪꯕ ꯂꯦꯡꯕꯥꯟꯗ ꯁꯥꯡꯅ ꯌꯥꯟꯊꯩ꯫ ꯐꯤꯖꯣꯜ ꯑꯗꯨꯅ ꯆꯝꯂꯕꯁꯨ ꯃꯤꯍꯨꯜ ꯑꯗꯨꯗꯤ ꯃꯥꯒꯤ ꯍꯤꯡꯆꯥꯕꯤ ꯃꯤꯍꯨꯜꯗꯨꯅꯤ꯫ ꯒꯦꯠ ꯍꯦꯛ ꯂꯥꯟꯁꯤꯜꯂꯛꯄꯒ ꯌꯥꯏꯐꯕꯅ ꯀꯣꯏꯇꯥꯟ ꯇꯥꯟꯅꯗꯨꯅ ꯍꯥꯏꯔꯤ, "ꯑꯩꯈꯣꯏ ꯌꯥꯝꯕꯨꯡ ꯂꯩꯇꯦ, ꯑꯉꯥꯡꯁꯨ ꯂꯩꯇꯦ꯫ ꯃꯦꯗꯥꯝꯅ ꯍꯥꯏꯅꯤꯡꯕꯗꯣ ꯑꯩꯈꯣꯏꯗ ꯑꯗꯨꯝ ꯍꯥꯏꯕꯤꯔꯝꯃꯣ, ꯑꯩꯈꯣꯏ ꯌꯥꯝꯕꯨꯡꯗ ꯇꯝꯖꯒꯦ꯫" ꯂꯥꯏꯖ ꯇꯥꯗꯦ꯫ ꯃꯥꯒꯤ ꯆꯠꯐꯝ ꯊꯣꯛꯄ ꯌꯨꯝꯖꯥꯎꯗꯨ ꯇꯝꯅ ꯆꯪꯁꯤꯜꯂꯤ꯫ ꯌꯥꯏꯐꯕꯁꯨ ꯇꯥꯟꯅꯕ ꯂꯦꯞꯇꯦ꯫ ꯁꯣꯛꯂꯨꯕꯁꯨ ꯉꯝꯗ ꯄꯥꯈꯠꯅ ꯇꯥ ꯇꯥ ꯍꯥꯏꯔꯤ, "ꯑꯩꯈꯣꯏ ꯑꯣꯏꯅ ꯂꯥꯛꯆꯒꯦ꯫ ꯃꯦꯗꯥꯝꯅ ꯑꯩꯈꯣꯏ ꯌꯨꯝ ꯈꯪꯈꯤꯕꯁꯤ ꯌꯥꯝꯕꯨꯡꯅꯁꯨ ꯄꯥꯝꯂꯣꯏ꯫ ꯇꯁꯦꯡꯅ ꯊꯣꯏꯕꯤ ꯂꯩꯇꯦ꯫ ꯑꯁꯦꯡꯕꯅꯦ ꯃꯦꯗꯥꯝ, ꯑꯩꯅ ꯍꯥꯏꯁꯦ ꯊꯥꯖꯕꯤꯌꯨ꯫" ꯑꯗꯨꯕꯨ ꯋꯥꯍꯩꯗꯨ ꯍꯦꯛ ꯍꯥꯏꯕꯒ ꯂꯥꯏꯖꯅ ꯊꯣꯡꯖꯤꯜ ꯌꯧꯕꯒ ꯆꯞ ꯆꯥꯏ꯫ ꯌꯥꯏꯐꯕꯅ ꯊꯠꯄ ꯅꯪꯍꯧꯗꯦ꯫ ꯃꯩꯔꯥꯕ ꯆꯞ ꯂꯦꯞꯁꯤꯜꯂꯛꯏ꯫ ꯃꯥꯡꯗ ꯂꯦꯞꯂꯤꯕ ꯅꯨꯄꯥꯗꯨ ꯎꯕꯗ ꯁꯅꯥ ꯏꯕꯦꯝꯃ ꯌꯥꯏꯐꯕꯗ ꯁꯥꯎꯅ ꯌꯦꯡꯂꯛꯏ꯫ ꯀꯔꯤꯒꯤ ꯅꯆꯤꯟ ꯊꯤꯔꯤꯅꯣ ꯍꯥꯏꯕꯒꯨꯝ ꯃꯤꯠꯌꯦꯡꯗꯨ ꯒ꯭ꯌꯥꯟ ꯇꯥꯔꯗꯨꯅ ꯌꯥꯏꯐꯕ ꯇꯞꯅ ꯍꯥꯏ, ꯃꯀꯣꯛ ꯀ꯭ꯔꯣꯛ ꯀ꯭ꯔꯣꯛ ꯈꯣꯠꯇꯨꯅ, "ꯑꯩꯒꯤ ꯅꯨꯡꯇꯤꯒꯤ ꯆꯥꯕ ꯒꯨꯂꯤꯗꯨ ꯂꯣꯏꯊꯣꯛꯈ꯭ꯔꯦ꯫ ꯉꯥꯡꯍꯩꯗꯕ ꯉꯥꯛꯇꯅꯤ ꯑꯩꯅ ꯉꯥꯡꯉꯤꯁꯦ ꯍꯧꯖꯤꯛꯀꯥꯟ꯫" ꯃꯩꯔꯥꯕ ꯄꯤꯁꯨꯝ ꯍꯥꯏꯐꯦꯠ ꯏꯜꯂꯛꯏ꯫ ꯌꯥꯏꯐꯕ ꯃꯁꯥꯅ ꯈꯪꯅ ꯄ꯭ꯔꯕꯞ ꯊꯣꯛꯈꯤ꯫ ꯃꯈꯣꯏꯒꯤ ꯏꯪꯒꯤꯠ ꯑꯗꯨ ꯍꯟꯅ ꯌꯦꯡꯂꯝꯗ ꯂꯥꯏꯖ ꯃꯩꯔꯥꯕꯕꯨ ꯊꯩꯗꯨꯅ ꯌꯦꯠꯂꯣꯝꯗ ꯆꯪꯒꯦ ꯇꯧꯏ꯫ ꯑꯗꯨꯕꯨ ꯅꯨꯄꯥꯗꯨ ꯃꯁꯥ ꯐꯠ ꯍꯥꯏꯗꯣꯛꯂꯒ ꯂꯦꯞꯁꯤꯜꯂꯤ꯫ ꯑꯣꯏꯔꯣꯝꯗ ꯑꯃꯨꯛ ꯆꯪꯒꯦ ꯍꯣꯠꯅꯩ, ꯃꯗꯨꯁꯨ ꯃꯩꯔꯥꯕꯅ ꯊꯠꯂꯤ꯫ ꯍꯟꯗꯛꯃꯨꯛꯇꯤ ꯅꯨꯄꯤꯗꯨ ꯁꯥꯎꯅ ꯌꯦꯡꯂꯝꯂꯒ ꯑꯃꯨꯛꯁꯨ ꯑꯣꯏꯔꯣꯝꯗ ꯂꯦꯞꯁꯤꯟꯒꯦ ꯍꯣꯠꯅꯩ꯫ ꯍꯟꯗꯛꯃꯨꯛꯇꯤ ꯅꯨꯄꯥꯗꯨ ꯃꯈꯨꯠ ꯑꯗꯨꯅ ꯊꯣꯡꯖꯤꯜꯗ ꯐꯠ ꯊꯝꯂꯛꯇꯨꯅ ꯃꯥꯒꯤ ꯂꯝꯕꯤ ꯊꯠꯂꯤ꯫ ꯑꯗꯨꯒ ꯇꯞꯂꯞ ꯍꯥꯏꯔꯛꯏ, "ꯃꯄꯨꯒꯤ ꯑꯌꯥꯕ ꯌꯥꯎꯗꯅ ꯃꯤꯒꯤ ꯌꯨꯝꯗ ꯄꯪꯆꯪ ꯆꯪꯕ ꯌꯥꯕ꯭ꯔꯥ?" ꯌꯥꯝ ꯒ꯭ꯌꯥꯟ ꯇꯥꯕ ꯁꯥꯖꯤꯜꯂꯛꯄꯗꯨꯗ ꯂꯥꯏꯖ ꯁꯥꯎꯅꯤꯡꯅ ꯇꯊꯤ ꯇꯊꯤ ꯈꯨꯝꯂꯛꯏ, "ꯑꯍꯤꯡ ꯇꯥꯏꯕꯪ ꯈꯪꯗꯅ ꯃꯤꯒꯤ ꯌꯨꯝ ꯆꯪꯉꯛꯑꯒ ꯏꯆꯥ ꯍꯨꯔꯥꯟꯈꯤꯕꯒꯤ ꯂꯥꯛꯄꯅꯤ꯫ ꯍꯨꯔꯥꯟꯕꯒꯤ ꯌꯨꯝꯁꯤꯗ ꯂꯥꯛꯅꯤꯡꯗꯨꯅ ꯂꯥꯛꯄꯅꯤ ꯈꯟꯒꯅꯨ꯫" "ꯃꯄꯥꯅ ꯃꯆꯥ ꯄꯨꯕꯕꯨ ꯍꯨꯔꯥꯟꯕꯅꯤ ꯍꯥꯏꯔꯗꯤ ꯂꯣꯏꯔꯦꯅꯦ꯫ ꯍꯦꯀꯔꯅ ꯄꯤꯔꯨꯛ ꯁꯧꯕꯒꯨꯝ ꯁꯧꯔꯀꯥꯟꯁꯤꯗ ꯌꯨꯝꯗꯨꯕꯨ ꯄꯥꯁꯀꯣꯗ ꯈꯛꯇ ꯊꯝꯃꯤꯗꯨ ꯀꯩꯒꯤꯅꯣ? ꯑꯩꯒꯤ ꯏꯆꯥ ꯂꯩꯔꯒ ꯁꯦꯀ꯭ꯌꯨꯔꯤꯇꯤ ꯃꯇꯤꯛ ꯆꯥꯅ ꯊꯝꯗꯕ꯫ ꯃꯤꯅ ꯏꯆꯥ ꯍꯨꯔꯥꯟꯈ꯭ꯔꯗꯤ ꯅꯪ ꯁꯤꯡꯕ ꯉꯝꯒꯗ꯭ꯔꯣ?" ꯁꯅꯥꯏꯕꯦꯝꯃ ꯈꯣꯏꯗꯧ ꯊꯤꯠꯄꯅ ꯂꯣꯏꯔꯦ꯫ ꯃꯥꯅ ꯋꯥꯖꯥꯎ ꯉꯥꯡꯂꯤꯕꯗꯨ ꯇꯥꯕꯗ ꯊꯃꯣꯏꯗꯨ ꯄ꯭ꯔꯣꯛ ꯄ꯭ꯔꯣꯛ ꯆꯥꯛꯂꯦ꯫ ꯑꯗꯨꯕꯨ ꯈꯠꯅꯕꯗ ꯑꯣꯏꯔꯔꯣꯏ ꯈꯪꯕꯅ ꯇꯞꯊꯗꯨꯅ ꯍꯥꯏꯔꯛꯏ, "ꯑꯩ ꯆꯪꯒꯦ꯫ ꯆꯪꯕ ꯌꯥꯔꯣꯏ ꯍꯥꯏꯔꯗꯤ ꯊꯣꯏꯕꯤ ꯀꯧꯔꯣ꯫" ꯃꯩꯔꯥꯕ ꯊꯠꯂꯝꯕ ꯃꯈꯨꯠꯇꯨ ꯐꯠ ꯂꯧꯊꯣꯛꯂꯒ ꯊꯣꯡꯖꯤꯜꯗꯨꯗ ꯃꯁꯥꯗꯣ ꯆꯦꯞꯂꯞ ꯉꯥꯊꯩ꯫ ꯃꯈꯨꯠ ꯑꯅꯤꯃꯛ ꯊꯕꯥꯛꯇ ꯄꯨꯟꯗꯨꯅ ꯏꯔꯦꯟꯖꯅ ꯍꯥꯏꯔꯛꯏ, "ꯊꯣꯏꯕꯤ ꯍꯥꯏꯗꯤ ꯑꯩꯒꯤ ꯏꯆꯥꯗꯨꯔꯣ? ꯑꯩꯒꯤ ꯏꯆꯥꯗꯨ ꯀꯧꯔꯒ ꯅꯪ ꯀꯩꯗꯧꯒꯦ ꯍꯥꯏꯔꯤꯕ?" ꯀꯔꯦꯝ ꯀꯊꯥꯏꯅꯔꯤꯕ ꯃꯥꯟꯕ ꯃꯑꯣꯡꯗꯨꯗ ꯉꯧ ꯉꯧ ꯂꯥꯎꯔꯕ ꯊꯋꯥꯏ ꯑꯗꯨꯗꯤ ꯈꯥꯝꯕ ꯉꯝꯂꯛꯇ꯭ꯔ ꯃꯥꯜꯂꯦ꯫ ꯃꯩꯔꯥꯕꯅ ꯃꯆꯥꯕꯨ ꯃꯥꯒꯤ ꯃꯆꯥ, ꯃꯥꯒꯤ ꯃꯆꯥ ꯍꯥꯏꯗꯨꯅ ꯍꯟꯖꯤꯟ ꯍꯟꯖꯤꯟ ꯍꯥꯏꯔꯤꯕꯗꯨ ꯇꯥꯕꯗ ꯆꯨꯝꯅ ꯂꯦꯞꯂꯝꯕ ꯂꯥꯏꯖꯗꯣ ꯂꯦꯞꯂꯝꯕꯗꯒꯤ ꯈꯣꯡꯀꯥꯞ ꯑꯃ ꯐꯠ ꯆꯪꯁꯤꯜꯂꯒ ꯃꯈꯨꯠ ꯑꯣꯏꯗꯨꯅ ꯃꯩꯔꯥꯕꯒꯤ ꯌꯦꯠ ꯊꯪꯕ ꯈꯖꯥꯏꯗ ꯈꯨꯄꯥꯛꯅ ꯁꯥꯐꯨ ꯀꯟꯅ ꯊꯥꯖꯤꯜꯂꯤ꯫ ꯅꯨꯄꯤꯗꯨꯒꯤ ꯈꯨꯕꯥꯛ ꯆꯥꯕꯁꯤ ꯃꯩꯔꯥꯕꯗꯗꯤ ꯉꯛꯅ ꯊꯣꯛꯇ꯭ꯔꯦ꯫ ꯆꯥꯗꯨꯅꯇ ꯂꯩꯔꯕꯅꯤꯅ ꯃꯃꯤꯠꯇꯨ ꯍꯥꯏꯐꯦꯠ ꯎꯏꯁꯤꯜꯂꯒ ꯇꯣꯛꯏ꯫ ꯑꯍꯦꯟꯕ ꯔꯤꯌꯦꯛꯁꯟ ꯎꯠꯂꯛꯇꯦ꯫ ꯂꯥꯏꯖꯁꯨ ꯍꯧꯖꯤꯛꯇꯗ ꯃꯩꯔꯥꯕꯕꯨ ꯀ꯭ꯔꯣꯡ ꯊꯦꯡꯒꯥꯏꯗꯨꯅ ꯏꯃꯨꯡꯗ ꯄ꯭ꯔꯞ ꯄ꯭ꯔꯞ ꯆꯪꯉꯤ꯫ ꯑꯗꯨꯕꯨ ꯊꯣꯡꯖꯤꯟꯗ ꯂꯦꯞꯂꯝꯕ ꯃꯩꯔꯥꯕ ꯃꯁꯥꯗꯨ ꯍꯨꯠ ꯂꯩꯊꯣꯛꯂꯒ ꯅꯨꯄꯤꯗꯨꯒꯤ ꯈꯨꯗꯥꯡ ꯇꯥꯞ ꯐꯥꯏ꯫ ꯂꯥꯏꯖꯁꯨ ꯁꯥꯎꯅ ꯌꯦꯡꯊꯣꯔꯛꯏ꯫ ꯑꯗꯨꯕꯨ ꯃꯩꯔꯥꯕꯗꯤ ꯁꯥꯎꯅ ꯌꯦꯡꯂꯝꯗꯦ꯫ ꯃꯍꯧꯁꯥ ꯃꯥꯕꯨ ꯃꯨꯟꯅ ꯃꯨꯟꯅ ꯌꯦꯡꯈꯤꯕ ꯃꯤꯠꯌꯦꯡ ꯑꯗꯣ ꯌꯦꯡꯂꯒ ꯏꯇꯞ ꯇꯞꯅ ꯍꯥꯏꯔꯛꯏ, "ꯈꯨꯄꯥꯛꯀꯤ ꯃꯔꯝ ꯍꯥꯏꯔꯝꯃꯨ꯫ ꯉꯁꯤꯗꯤ ꯍꯥꯏꯔꯝꯗꯕ ꯌꯥꯔꯣꯏ꯫ ꯃꯔꯝ ꯂꯩꯇꯕ ꯈꯨꯄꯥꯛ ꯑꯩ ꯆꯥꯕ ꯋꯥꯔꯦ꯫ ꯃꯔꯝ ꯍꯦꯛ ꯍꯥꯏꯗꯕꯗ ꯊꯣꯏꯕꯤꯗ ꯅꯠꯇꯦ, ꯊꯣꯏꯕꯤꯒꯤ ꯃꯃꯥꯁꯨ ꯐꯥꯔꯒ ꯊꯝꯅꯤ꯫" ꯋꯥꯍꯩꯗꯨꯗ ꯁꯅꯥꯏꯕꯦꯝꯃ ꯃꯈꯨꯠꯇꯨ ꯐꯠ ꯁꯠꯇꯣꯛꯅꯕ ꯍꯣꯠꯅꯩ, ꯑꯗꯨꯕꯨ ꯉꯝꯗꯦ꯫ ꯃꯨꯛꯂꯕꯁꯨ ꯉꯝꯗꯕ ꯑꯗꯨꯗ ꯆꯪꯂꯨꯒꯨꯝꯁꯨ ꯇꯧ, ꯇꯁꯦꯡꯅ ꯐꯥꯈꯤꯗ꯭ꯔꯦ ꯍꯥꯏꯅ ꯀꯤꯔꯨꯞ ꯀꯤꯔꯨꯞ ꯌꯦꯡꯂꯛꯏ, ꯑꯉꯥꯎꯕꯅꯤ ꯈꯪꯕꯅ꯫ ꯅꯤꯡꯈꯤꯕ ꯋꯥꯈꯜꯒꯤ ꯋꯥꯃꯩꯅ ꯆꯥꯛꯂꯛꯄ ꯑꯍꯤꯡꯒꯤ ꯂꯥꯟꯃꯩꯒꯨꯝ꯫ ꯇꯥꯝꯂ ꯆꯤꯡꯁꯥꯡ ꯅꯥꯄꯣꯝꯗ ꯑꯍꯤꯡꯒꯤ ꯂꯥꯟꯃꯩ ꯅꯪꯂꯕ ꯃꯩꯂꯩ ꯂꯩꯁꯅꯥ ꯊꯥꯔꯤꯛ ꯊꯥ꯫ ꯆꯤꯡꯒꯤ ꯂꯩꯔꯥꯡ ꯏꯉꯦꯜꯂꯩ ꯃꯩꯋꯥꯏꯔꯛꯄ ꯃꯩꯔꯤꯅ ꯃꯁꯥꯅ ꯅꯥꯆꯣꯝ ꯑꯣꯏꯖꯔꯕ ꯁꯤꯡꯉꯦꯜ ꯂꯩꯔꯥꯡ ꯁꯤꯡꯕꯨꯜꯁꯤꯡ ꯑꯣꯟꯅ ꯊꯣꯏꯅ ꯈꯥꯡꯕꯒꯨꯝ ꯈꯥꯡꯗꯨꯅ ꯂꯩꯔꯝꯕ ꯂꯩꯔꯥꯡꯗꯣ ꯉꯔꯥꯡꯒꯤ ꯅꯨꯔꯥ ꯈꯨꯗꯣꯡꯂꯩ꯫ ꯍꯧꯒꯠꯂꯛꯄ ꯑꯁꯥꯎꯕꯒꯤ ꯃꯩꯔꯤꯅ ꯊꯃꯣꯏꯒꯤ ꯆꯤꯡꯃꯥꯏ ꯈꯨꯗꯤꯡ ꯂꯥꯟꯃꯩ ꯊꯨꯡꯅ ꯆꯥꯛꯂꯕꯁꯨ, ꯁꯔꯪ ꯃꯅꯨꯡꯗ ꯆꯪꯉꯛꯂꯕ ꯁꯖꯤ ꯑꯃꯣꯝꯅꯤ ꯅꯤꯡꯁꯤꯡꯂꯨꯕꯗ ꯋꯥꯍꯩ ꯑꯃꯠꯇ ꯍꯥꯏꯔꯝꯗ꯫ ꯃꯥꯒꯤ ꯈꯨꯗꯥꯡ ꯐꯥꯔꯤꯕ ꯃꯩꯔꯥꯕꯒꯤ ꯃꯈꯨꯠꯇꯣ ꯂꯥꯛꯇꯅ ꯀꯟꯊꯣꯛꯂꯝꯂꯒ ꯃꯅꯨꯡꯗ ꯄ꯭ꯔꯕꯞ ꯆꯪꯁꯤꯟꯈ꯭ꯔꯦ꯫ ꯃꯩꯔꯥꯕꯁꯨ ꯉꯥꯏꯍꯥꯛ ꯂꯦꯞꯂꯝꯂꯒ ꯅꯨꯄꯤꯗꯨ ꯇꯥꯟꯅꯔꯛꯏ꯫ ꯃꯥꯅ ꯎꯅ ꯎꯅ ꯂꯥꯏꯖ ꯌꯥꯝꯂꯕ ꯀꯥ ꯈꯨꯗꯤꯡ ꯑꯗꯣ ꯊꯣꯡ ꯊꯤꯟꯗꯨꯅ ꯍꯥꯡꯂꯒ ꯊꯣꯏꯕꯤꯕꯨ ꯀꯧꯗꯨꯅ ꯀꯣꯏꯆꯠ ꯆꯠꯂꯤ꯫ ꯌꯨꯝ ꯑꯗꯣ ꯃꯍꯧꯁꯥ ꯃꯩꯔꯥꯕꯒꯤ ꯌꯨꯝꯗꯨ ꯅꯠꯇꯦ꯫ ꯃꯐꯝ ꯑꯗꯨꯅ ꯃꯍꯧꯁꯥꯒꯤ ꯃꯐꯝ ꯑꯣꯏꯔꯕꯁꯨ ꯌꯨꯝ ꯑꯗꯨꯗꯤ ꯑꯍꯣꯡꯕꯅ ꯄꯤꯛ ꯊꯜꯂꯝꯃꯤ꯫ ꯏꯍꯥꯡ ꯍꯥꯡꯕ ꯀꯥ ꯉꯥꯛꯇ ꯑꯁꯨꯝ ꯑꯁꯨꯝ ꯏꯟꯗꯨꯅ ꯂꯥꯛꯄꯗ ꯐꯥꯔꯁ ꯐ꯭ꯂꯣꯔ ꯌꯧꯔꯛꯂꯦ꯫ ꯃꯩꯔꯥꯕꯁꯨ ꯇꯞꯅ ꯑꯗꯨꯃꯛ ꯏꯟꯅꯔꯤ꯫ ꯃꯥꯅ ꯌꯦꯡꯅ ꯌꯦꯡꯅ ꯂꯥꯏꯖ ꯑꯍꯥꯟꯕ ꯐ꯭ꯂꯣꯔꯒꯤ ꯂꯤꯚꯤꯡ ꯔꯨꯝ ꯑꯗꯨꯗ ꯄ꯭ꯔꯕꯞ ꯆꯪꯈ꯭ꯔꯦ꯫ ꯃꯆꯤꯟꯗꯨꯁꯨ ꯊꯣꯏꯕꯤꯕꯨ ꯀꯧꯕ ꯂꯦꯞꯇꯦ꯫ ꯀꯥꯏꯅꯊꯪꯗ ꯂꯤꯚꯤꯡ ꯔꯨꯝ ꯑꯗꯨꯗꯒꯤ ꯊꯪꯅꯕ ꯀꯥꯗꯒꯤ ꯊꯣꯏꯕꯤꯗꯣ ꯇꯤꯡ ꯇꯤꯡ ꯆꯦꯟꯊꯣꯔꯛꯏ, ꯃꯃꯥꯒꯤ ꯃꯈꯣꯜ ꯇꯥꯕꯅ꯫ ꯁꯅꯥꯏꯕꯦꯝꯃꯒꯤ ꯋꯥꯈꯜꯗ ꯑꯉꯥꯡꯗꯨ ꯀꯞꯇꯨꯅ ꯅꯤꯡꯉꯥꯏ ꯇꯧꯗꯨꯅ ꯂꯩꯔꯝꯒꯗ꯭ꯔꯥ ꯈꯜꯂꯨꯕꯅꯤ꯫ ꯑꯗꯨꯕꯨ ꯃꯗꯨꯒꯤ ꯑꯣꯟꯅ ꯇꯩꯅꯕꯗ ꯊꯣꯏꯕꯤ ꯁꯤꯟꯗꯔꯦꯂꯥꯒꯤ ꯒꯥꯎꯟ ꯑꯃ ꯁꯣꯔ ꯁꯣꯔ ꯆꯤꯡꯗꯨꯅ ꯁꯦꯠꯂꯒ ꯎꯔꯨ ꯎꯔꯨ ꯂꯩꯗꯨꯅ ꯅꯣꯛꯂꯒ ꯃꯃꯥꯏ ꯃꯅꯥꯛ ꯆꯦꯟꯁꯤꯜꯂꯛꯇꯨꯅ ꯂꯦꯞꯄꯤ꯫ "ꯃꯃꯥ, ꯑꯩ ꯄ꯭ꯔꯤꯟꯁꯦꯁ, ꯑꯩ ꯁꯤꯟꯗꯔꯦꯂꯥ ꯑꯣꯏꯔꯦ!" ꯃꯇꯧꯗꯨꯗ ꯁꯅꯥꯏꯕꯦꯝꯃ ꯒ꯭ꯌꯥꯟ ꯉꯥꯎꯔꯤ ꯉꯥꯎꯔꯤ ꯇꯧꯔꯕꯁꯨ ꯄ꯭ꯔꯞ ꯄ꯭ꯔꯞ ꯆꯦꯟꯁꯤꯜꯂꯒ ꯈꯨꯔꯨ ꯍꯥꯏꯐꯦꯠ ꯀꯨꯟꯊꯩ꯫ "ꯏꯆꯥꯊꯣꯏ, ꯂꯥꯛꯑꯣ, ꯌꯨꯝꯗ ꯆꯠꯁꯤ꯫ ꯃꯃꯥ ꯏꯆꯥꯕꯨ ꯂꯧꯕ ꯂꯥꯛꯂꯤꯅꯤ꯫ ꯂꯥꯛꯑꯣ, ꯃꯃꯥꯒ ꯆꯠꯁꯤ꯫" ꯁꯤ ꯍꯥꯏꯗꯨꯅ ꯊꯣꯏꯕꯤꯒꯤ ꯃꯈꯨꯠ ꯍꯦꯛ ꯁꯝꯕꯒ ꯊꯣꯡꯖꯤꯜꯗ ꯏꯔꯦꯟꯖꯅ ꯂꯦꯞꯂꯝꯕ ꯅꯨꯄꯥꯗꯨ ꯆꯪꯁꯤꯜꯂꯛꯂꯒ ꯊꯠꯂꯤ꯫ ꯃꯥꯅ ꯋꯥ ꯍꯥꯏꯗ꯭ꯔꯤꯉꯩꯗ ꯊꯣꯏꯕꯤ ꯃꯃꯥꯒꯤ ꯃꯈꯨꯠꯇꯣ ꯐꯠ ꯊꯥꯗꯠꯂꯒ ꯃꯩꯔꯥꯕꯒꯤ ꯅꯥꯛꯇ ꯆꯪꯁꯤꯜꯂꯤ꯫ "ꯆꯠꯅꯤꯡꯗꯦ꯫ ꯑꯩ ꯄꯄꯥꯒ ꯁꯣꯄꯤꯡ ꯇꯧꯅꯤ꯫ ꯌꯨꯝꯗ ꯏꯊꯟꯗ ꯂꯩꯕꯗꯣ ꯑꯩ ꯅꯨꯡꯉꯥꯏꯇꯦ꯫ ꯅꯪꯗꯤ ꯑꯩ ꯃꯊꯟ ꯃꯊꯟꯇ ꯊꯝꯃꯝꯃꯤ꯫ ꯅꯪ ꯃꯊꯟꯇ ꯂꯩꯖꯧ꯫" ꯑꯍꯤꯡ ꯑꯃꯗ ꯑꯣꯜꯂꯝꯂꯤꯕ ꯃꯆꯥꯒꯤ ꯃꯇꯧꯗꯨꯗ ꯂꯥꯏꯖꯗꯣ ꯃꯃꯤꯠ ꯂꯥꯎꯊꯣꯔꯛꯂꯦ꯫ ꯑꯗꯨꯕꯨ ꯊꯃꯣꯏꯗꯗꯤ ꯅꯨꯡꯉꯥꯏꯇꯕ ꯏꯍꯨꯜꯅ ꯄ꯭ꯔꯣꯛ ꯄ꯭ꯔꯣꯛ ꯆꯥꯛꯂꯤꯕꯗꯣ ꯃꯩꯔꯥꯕ ꯈꯪꯉꯤ꯫ ꯑꯗꯨꯕꯨ ꯇꯨꯃꯤꯟ ꯂꯩ꯫ ꯊꯣꯏꯕꯤꯅ ꯑꯗꯨꯝꯅ ꯍꯥꯏꯔꯕꯁꯨ ꯑꯉꯥꯡꯅꯤ, ꯉꯥꯏꯍꯥꯛꯀꯤ ꯅꯤꯡꯉꯛ ꯅꯤꯡꯉꯛꯄ ꯉꯥꯡꯕꯅꯤ ꯈꯟꯗꯨꯅ ꯂꯥꯏꯖ ꯑꯃꯨꯛ ꯐꯠ ꯆꯪꯁꯤꯜꯂꯒ ꯊꯣꯏꯕꯤꯕꯨ ꯇꯥꯞ ꯄꯝꯈꯠꯂꯤ꯫ "ꯁꯤꯗ ꯂꯩꯕ ꯌꯥꯔꯣꯏ꯫ ꯅꯪꯒꯤ ꯌꯨꯝ ꯅꯠꯇꯦ꯫ ꯃꯃꯥꯅ ꯀꯔꯤ ꯍꯥꯏ ꯊꯣꯏꯕꯤ? ꯅꯪꯒꯤꯗꯤ ꯃꯃꯥ ꯈꯛꯇꯅꯤ ꯍꯥꯏꯕ ꯅꯠꯇ꯭ꯔꯥ?" ꯇꯥꯟꯖꯥꯗꯨꯗ ꯊꯣꯏꯕꯤꯗꯨ ꯇꯨꯃꯤꯟ ꯂꯩꯈ꯭ꯔꯦ꯫ ꯃꯇꯥꯡꯗꯨꯅ ꯌꯥꯅꯔꯕ꯭ꯔꯥ ꯈꯟꯗꯨꯅ ꯂꯥꯏꯖ ꯆꯠꯀꯦ ꯍꯣꯠꯅꯕꯅꯤ꯫ ꯑꯗꯨꯕꯨ ꯃꯩꯔꯥꯕ ꯊꯣꯡꯖꯤꯜꯗ ꯃꯈꯨꯠꯅ ꯐꯠ ꯉꯥꯛꯇꯨꯅ ꯊꯠꯂꯤ꯫ ꯂꯥꯏꯖꯗꯣ ꯁꯥꯎꯅ ꯌꯦꯡꯂꯛꯏ꯫ ꯊꯣꯏꯕꯤꯗꯤ ꯃꯃꯥ ꯎꯍꯟꯗꯅ ꯅꯣꯛꯂꯤ꯫ ꯏꯆꯧ ꯑꯗꯨꯛ ꯂꯥꯡꯅ ꯃꯃꯤꯠꯇ ꯐꯩꯖꯩ ꯌꯦꯡꯂꯒ ꯈꯣꯟꯖꯦꯜ ꯋꯥꯎꯔꯞꯅ ꯍꯥꯏꯔꯛꯏ ꯁꯅꯥ, "ꯀꯩꯒꯤꯅꯣ ꯂꯝꯕꯤ ꯊꯠꯂꯤꯁꯦ?" ꯃꯩꯔꯥꯕ ꯈꯨꯝꯗꯦ꯫ ꯌꯥꯝ ꯗꯔꯀꯥꯔ ꯇꯥꯗꯕꯒꯨꯝ ꯃꯆꯥꯗ ꯊꯣꯛ ꯑꯣꯟꯁꯤꯜꯂꯒ ꯍꯥꯏꯔꯛꯏ, "ꯃꯆꯥ ꯁꯅꯥ, ꯏꯆꯥꯒꯤ ꯕ꯭ꯔꯦꯗ ꯑꯣꯝꯂꯦꯠ ꯁꯦꯝꯍꯧꯕꯗꯣ ꯆꯥꯔꯨꯔꯣꯗꯅ꯫" ꯊꯣꯏꯕꯤꯗꯣ ꯅꯣꯛꯂꯛꯏ꯫ ꯃꯃꯥꯏꯗꯣ ꯐꯠ ꯑꯃꯨꯛ ꯁꯨꯛꯇꯨꯅ ꯃꯃꯥꯗ ꯑꯣꯟꯁꯤꯜꯂꯛꯏ꯫ "ꯃꯃꯥ, ꯑꯩ ꯆꯥꯛ ꯂꯥꯝꯃꯦ꯫ ꯉꯔꯥꯡꯁꯨ ꯌꯥꯝ ꯆꯥꯗꯕꯗꯨꯕꯨ꯫ ꯑꯩ ꯊꯝꯃꯣ, ꯑꯩ ꯆꯠꯀꯦ꯫" ꯂꯥꯏꯖꯅ ꯋꯥ ꯉꯥꯡꯒꯦ ꯇꯧꯕꯅꯤ, ꯑꯗꯨꯕꯨ ꯃꯩꯔꯥꯕꯅ ꯍꯨꯠ ꯑꯣꯟꯊꯣꯛꯂꯒ ꯌꯥꯏꯐꯕꯕꯨ ꯀꯧꯈꯤ꯫ ꯑꯃꯗꯨꯁꯨ ꯁꯦꯀꯦꯟ ꯐꯥꯗꯦ, ꯄ꯭ꯔꯞ ꯄ꯭ꯔꯞ ꯆꯪꯁꯤꯜꯂꯛꯇꯨꯅ ꯂꯦꯞꯂꯦ꯫ ꯊꯣꯏꯕꯤꯕꯨ ꯄꯨꯊꯣꯛꯈ꯭ꯔꯣ ꯍꯥꯏꯕꯒꯨꯝ ꯏꯪꯒꯤꯠ ꯇꯧꯔꯤꯕꯗꯨ ꯎꯏ, ꯑꯗꯨꯕꯨ ꯍꯦꯛ ꯆꯪꯁꯤꯟꯕ ꯉꯝꯗꯦ꯫ ꯐꯅ ꯁꯥꯎꯅꯤꯡꯂꯕꯁꯨ ꯂꯥꯏꯖ ꯃꯆꯥꯅ ꯆꯥꯛ ꯂꯥꯝꯃꯦ ꯇꯥꯕꯗ ꯉꯝꯗ꯭ꯔꯗꯨꯅ ꯇꯞꯅ ꯇꯞꯅ ꯊꯥꯗꯣꯔꯛꯂꯒ ꯃꯈꯥꯗ ꯊꯝꯃꯤ꯫ ꯌꯥꯏꯐꯕꯅ ꯃꯆꯥꯕꯨ ꯈꯨꯠ ꯁꯝꯗꯨꯅ ꯄꯣꯛꯈꯤꯕꯒ ꯃꯥꯁꯨ ꯇꯨꯡ ꯏꯟꯅꯗꯨꯅ ꯌꯥꯎꯒꯦ ꯇꯧꯏ꯫ ꯑꯗꯨꯕꯨ ꯉꯁꯤꯁꯨ ꯃꯍꯧꯁꯥꯒꯨꯝ ꯃꯩꯔꯥꯕ ꯃꯥꯒꯤ ꯍꯧꯅꯕ ꯁꯅꯥ ꯏꯕꯦꯝꯃꯒꯤ ꯈꯨꯗꯥꯡ ꯇꯥꯞ ꯍꯦꯛꯇ ꯐꯥꯕꯗꯣ ꯐꯥꯔꯒ ꯃꯅꯥꯛꯇ ꯊꯝꯍꯧꯏ꯫ ꯃꯇꯧꯗꯨꯗ ꯑꯃꯨꯛꯁꯨ ꯁꯥꯎꯅ ꯌꯦꯡꯂꯛꯏ ꯅꯨꯄꯤꯗꯣ꯫ "ꯊꯥꯗꯣꯛ꯫ ꯅꯪꯒꯤ ꯃꯐꯝ ꯃꯔꯥꯡ ꯈꯪꯗꯕ ꯃꯐꯝꯁꯤꯗ ꯏꯆꯥꯕꯨ ꯃꯊꯟꯇ ꯊꯥꯗꯣꯛꯀꯗꯕ ꯅꯠꯇꯦ꯫" ꯃꯩꯔꯥꯕ ꯊꯥꯗꯣꯛꯇꯦ꯫ ꯑꯗꯨꯃꯛ ꯄꯥꯏꯗꯨꯅ ꯍꯥꯏꯔꯛꯏ, ꯈꯣꯟꯖꯦꯜꯗꯨꯗꯤ ꯀꯟꯈꯠꯇꯦ꯫ "ꯑꯩꯒꯤ ꯃꯐꯝꯁꯤꯗꯒꯤ ꯍꯦꯟꯅ ꯁꯦꯐ ꯑꯣꯏꯕ ꯃꯐꯝ ꯂꯩꯇꯦ꯫ ꯑꯩ ꯂꯩꯔꯤꯉꯩꯗ ꯀꯅꯥꯅꯣ ꯏꯆꯥꯕꯨ ꯁꯣꯛꯇꯣꯏꯁꯦ?" ꯃꯆꯤꯟ ꯈꯨꯝꯒꯦ ꯇꯧꯔꯝꯕ ꯁꯅꯥ ꯏꯕꯦꯝꯃ ꯐꯠ ꯎꯝꯁꯤꯟꯗꯨꯅ ꯂꯩ꯫ ꯃꯤꯠꯂꯨ ꯄꯤꯔꯥꯡꯗꯤ ꯏꯍꯧ ꯅꯤꯡꯂꯦ꯫ ꯁꯪꯁꯥꯔ ꯑꯁꯤꯗ ꯃꯃꯥ ꯃꯆꯥ ꯈꯛꯇ ꯍꯤꯡꯕꯒꯨꯝ ꯐꯥꯎꯔꯝꯕꯅꯤ꯫ ꯑꯗꯨꯕꯨ ꯋꯥꯍꯩꯗꯨ ꯇꯥꯕꯗ ꯊꯃꯣꯏꯗꯨ ꯅꯧꯊꯔꯛꯂꯦ꯫ ꯑꯗꯨꯃꯛꯄꯨ ꯃꯤꯀꯨꯞ ꯑꯃꯒꯤ ꯏꯍꯨꯜꯅꯤ꯫ ꯀꯥꯎꯕ ꯉꯝꯗꯕ ꯋꯥꯔꯤ ꯀꯌꯥ ꯑꯗꯣ ꯈꯪꯄꯥꯏ ꯄꯥꯏꯁꯤꯜꯂꯛꯇꯨꯅ ꯁꯥꯎꯒꯠꯂꯛꯏ꯫ "ꯏꯃꯥ ꯏꯆꯥꯒꯤ ꯄꯨꯟꯁꯤꯗ ꯀꯅꯥꯝꯇꯒꯤ ꯄ꯭ꯔꯣꯇꯦꯛꯁꯟ ꯗꯔꯀꯥꯔ ꯇꯥꯗꯦ꯫ ꯌꯥꯎꯗꯅꯁꯨ ꯍꯤꯡꯉꯛꯏ꯫ ꯑꯩ ꯑꯃꯗꯤ ꯊꯣꯏꯕꯤꯒꯤ ꯄꯨꯟꯁꯤꯗ ꯃꯄꯥꯒꯤ ꯃꯤꯡ ꯂꯩꯇꯦ꯫ ꯏꯆꯥꯒꯤꯗꯤ ꯑꯩ ꯈꯛꯇꯅꯤ꯫ ꯑꯩꯈꯣꯏ ꯑꯅꯤꯒꯤ ꯄꯨꯟꯁꯤꯗ ꯌꯦꯡꯂꯕꯁꯨ, ꯑꯗꯨꯒ ꯂꯤꯒꯦꯜ ꯇꯥꯝꯗ ꯌꯦꯡꯂꯕꯁꯨ, ꯊꯣꯏꯕꯤꯒꯤ ꯃꯄꯥꯅꯤ ꯍꯥꯏꯕꯒꯤ ꯔꯥꯏꯠ ꯌꯥꯝꯕꯨꯡꯗ ꯂꯩꯇꯦ꯫ ꯑꯩꯒꯤ ꯏꯆꯥ ꯐꯥꯖꯤꯟꯒꯅꯨ꯫ ꯑꯩ ꯊꯣꯏꯕꯤꯒꯤ ꯃꯃꯥꯅꯤ꯫" ꯄꯥꯏꯁꯤꯜꯂꯝꯕ ꯃꯈꯨꯠ ꯊꯥꯗꯣꯛꯏ꯫ ꯑꯗꯨꯕꯨ ꯁꯥꯎꯔꯛꯇꯦ ꯃꯩꯔꯥꯕ꯫ ꯃꯁꯥꯗꯣ ꯑꯃꯨꯛ ꯊꯣꯡꯖꯤꯜꯗ ꯉꯥꯕꯣꯏ ꯂꯦꯞꯄꯣꯏ ꯇꯧꯗꯨꯅ ꯅꯣꯛꯃꯤ ꯅꯣꯛꯃꯤ ꯍꯥꯏꯔꯛꯏ꯫ "ꯅꯪꯕꯨ ꯀꯅꯥꯅ ꯊꯣꯏꯕꯤꯒꯤ ꯃꯃꯥ ꯅꯠꯇꯦ ꯍꯥꯏꯔꯒꯦ ꯃꯤ? ꯅꯪꯁꯨ ꯊꯣꯏꯕꯤꯒꯤ ꯃꯃꯥꯅꯤꯅꯦ, ꯑꯩꯒꯤ ꯏꯆꯥꯒꯤ ꯃꯃꯥ꯫" ꯅꯣꯛꯂꯤꯕꯗꯨ ꯀꯔꯦꯝꯅꯕ ꯑꯣꯏꯅ ꯊꯣꯛꯇꯨꯅ ꯅꯨꯄꯤꯗꯨꯗꯤ ꯍꯦꯟꯅ ꯁꯥꯎꯒꯠꯂꯛꯏ꯫ "ꯌꯥꯝꯕꯨꯡꯒꯤ ꯅꯆꯤꯟꯗꯨꯗꯒꯤ ꯑꯃꯨꯛ ꯍꯟꯅ ꯊꯣꯏꯕꯤꯕꯨ ꯅꯪꯒꯤ ꯅꯆꯥꯅꯤ ꯍꯥꯏꯕꯗꯣ ꯄꯜꯂꯛꯀꯅꯨ꯫ ꯑꯩꯅ ꯍꯟꯖꯤꯟꯅ ꯍꯥꯏꯔꯤꯁꯤꯅꯤ, ꯊꯣꯏꯕꯤꯒꯤ ꯃꯄꯥ ꯂꯩꯇꯦ꯫ ꯑꯗꯨꯒ ꯑꯁꯨꯝꯅ ꯏꯆꯥꯕꯨ ꯄꯨꯅꯤꯡꯕ ꯃꯇꯝꯗ ꯄꯨꯕ, ꯑꯩꯒꯤ ꯏꯆꯥꯒ ꯎꯅꯅꯤꯡꯕ ꯃꯇꯝꯗ ꯎꯅꯕ ꯌꯥꯔꯣꯏ꯫ ꯑꯇꯣꯞꯄ ꯀꯅꯥꯒꯤ ꯃꯇꯥꯡꯗ ꯅꯪꯅ ꯑꯩꯉꯣꯟꯗꯒꯤ ꯉꯝꯂꯕꯁꯨ, ꯏꯆꯥꯒꯤꯗꯃꯛꯇꯤ ꯁꯤꯕ ꯐꯥꯎꯕ ꯉꯝꯒꯅꯤ, ꯑꯗꯨꯒ ꯃꯤ ꯍꯥꯠꯄꯁꯨ ꯉꯝꯒꯅꯤ꯫" ꯃꯩꯔꯥꯕ ꯈꯨꯝꯗꯦ, ꯌꯥꯝꯅ ꯇꯞꯊꯈ꯭ꯔꯦ ꯉꯁꯤꯗꯤ꯫ ꯃꯆꯥ ꯅꯨꯡꯁꯤꯕꯗ ꯃꯃꯥꯁꯨ ꯌꯥꯎꯅ ꯅꯨꯡꯁꯤꯈ꯭ꯔ ꯃꯥꯜꯂꯦ꯫ ꯅꯨꯡꯁꯤꯕ ꯍꯦꯟꯖꯤꯜꯂꯛꯄꯒꯤ ꯂꯥꯏꯅꯥ ꯑꯗꯣ ꯍꯧꯔꯛꯇꯨꯅ ꯃꯩꯔꯥꯕ ꯁꯅꯥ ꯏꯕꯦꯝꯃꯅ ꯍꯥꯏꯔꯤꯕꯗꯣ ꯌꯥꯅꯤꯡꯏ ꯍꯥꯏꯕꯒꯨꯝ ꯃꯀꯣꯛ ꯇꯞꯅ ꯅꯣꯝꯃꯛꯏ꯫ ꯑꯗꯨꯒ ꯇꯞꯂꯞꯅ ꯍꯪꯉꯤ, "ꯀꯔꯤ ꯆꯥꯔꯛꯑꯒꯦ? ꯅꯪꯒꯤꯁꯨ ꯕ꯭ꯔꯦꯛꯐꯥꯁ ꯁꯦꯝꯍꯜꯂꯨꯔꯥ?" ꯂꯥꯏꯖ ꯃꯃꯤꯠ ꯐꯩꯅ ꯌꯦꯡꯉꯛꯏ꯫ "ꯑꯩ ꯆꯥꯕ ꯂꯥꯛꯄ ꯅꯠꯇꯦ, ꯏꯆꯥ ꯂꯧꯕ ꯂꯥꯛꯄꯅꯤ꯫ ꯑꯩꯒꯤ ꯏꯆꯥ ꯂꯧꯕ ꯂꯥꯛꯄ꯫" ꯃꯩꯔꯥꯕ ꯈꯣꯟ ꯀꯟꯈꯠꯇꯦ, ꯅꯣꯛꯃꯤ ꯅꯣꯛꯃꯤ ꯍꯥꯏꯔꯛꯏ꯫ "ꯑꯩꯅ ꯄꯨꯈꯤꯕ ꯌꯥꯔꯣꯏ ꯍꯥꯏꯔꯗꯤ ꯑꯩꯁꯨ ꯃꯄꯥꯅꯤ ꯀꯩꯅꯣ꯫ ꯅꯪ ꯃꯄꯥꯅꯤ ꯍꯥꯏꯕꯗꯤ ꯂꯣꯟꯅꯁꯨ ꯌꯥꯔꯣꯏ꯫" ꯃꯩꯔꯥꯕ ꯊꯑꯣꯏꯅ ꯑꯃꯨꯛ ꯈꯨꯝꯂꯛꯏ꯫ "ꯃꯅꯤꯄꯨꯔꯒꯤ ꯂꯣ ꯑꯦꯟ ꯑꯣꯔꯗꯔꯗꯤ ꯑꯩꯅ ꯄꯥꯏꯔꯤꯅꯦ ꯏꯕꯦꯝꯃ꯫" "ꯃꯇꯝ ꯈꯨꯗꯤꯡ ꯑꯔꯥꯟꯕ ꯂꯝꯕꯤꯗ ꯅꯪꯅ ꯉꯝꯅꯕ ꯍꯣꯠꯅꯔꯤꯕ ꯅꯪꯒꯤ ꯂꯝꯕꯤꯗꯣ ꯑꯩꯒꯤ ꯏꯆꯥꯗꯗꯤ ꯌꯥꯔꯣꯏ꯫ ꯑꯩꯅ ꯍꯥꯏꯔꯤꯁꯤꯅꯤ, ꯉꯁꯤꯗꯒꯤ ꯑꯃꯨꯛ ꯍꯟꯅ ꯑꯩꯒꯤ ꯏꯆꯥꯒꯤ ꯄꯨꯟꯁꯤꯗ ꯂꯥꯛꯀꯅꯨ꯫ ꯌꯥꯝꯕꯨꯡꯒꯨꯝꯕ ꯃꯄꯥꯗꯤ ꯊꯣꯏꯕꯤꯗ ꯗꯔꯀꯥꯔ ꯂꯩꯇꯦ꯫" ꯁꯤ ꯍꯥꯏꯔꯝꯂꯒ ꯂꯥꯏꯖ ꯃꯩꯔꯥꯕꯕꯨ ꯊꯦꯡꯒꯥꯏꯔꯝꯂꯒ ꯄ꯭ꯔꯞ ꯄ꯭ꯔꯞ ꯊꯣꯛꯈ꯭ꯔꯦ꯫ ꯑꯔꯣꯏꯕꯒꯤ ꯋꯥꯍꯩꯗꯨ ꯊꯃꯣꯏꯗ ꯈꯖꯤꯛꯇꯪ ꯄꯥꯜꯂꯤ꯫ ꯈꯜꯂꯤ, ꯃꯍꯥꯛ ꯑꯁꯦ ꯊꯣꯏꯕꯤꯒꯤ ꯃꯄꯥꯅꯤ ꯍꯥꯏꯕꯗ ꯌꯥꯝꯅ ꯃꯇꯤꯛ ꯆꯥꯗ꯭ꯔꯕꯔꯥ? ꯑꯗꯨꯕꯨ ꯃꯤꯀꯨꯞ ꯑꯗꯨꯗ ꯂꯥꯏꯖꯗ ꯑꯣꯟꯈꯠꯇꯨꯅ ꯁꯥꯎꯔꯨꯕ ꯃꯥ ꯏꯀꯥꯏꯖꯩ꯫ ꯍꯧꯈꯤꯕ ꯆꯍꯤ ꯑꯁꯤꯗ ꯅꯨꯄꯤꯗꯨꯅ ꯈꯥꯡꯂꯝꯒꯗꯕ ꯑꯋꯥꯕꯗꯣ ꯈꯜꯂꯨꯕꯗ ꯃꯪꯂꯥꯛꯅꯩ꯫ ꯃꯩꯔꯥꯕ ꯁꯣꯔ ꯇꯞꯅ ꯍꯣꯟꯊꯩ꯫ ꯃꯥ ꯈꯪꯂꯦ, ꯊꯣꯏꯕꯤꯕꯨ ꯄꯨꯈꯤꯕꯗ ꯃꯥꯅ ꯈꯥꯝꯂꯨꯕ ꯌꯥꯔꯔꯣꯏ꯫ ꯃꯔꯝ ꯑꯁꯤꯅ ꯃꯆꯥꯅ ꯂꯩꯔꯝꯕ ꯀꯥ ꯑꯗꯨꯗ ꯆꯪꯂꯛꯏ꯫ ꯁꯥꯟꯅꯄꯣꯠ ꯈꯔ ꯆꯥꯏꯗꯨꯅ ꯂꯩꯔꯤꯕꯗꯣ ꯇꯞꯅ ꯇꯞꯅ ꯈꯨꯟꯒꯠꯂꯤ꯫ ꯊꯣꯏꯕꯤꯅ ꯀꯣꯟꯗꯨꯅ ꯄꯨꯔꯛꯄ ꯁ꯭ꯇꯐ ꯇꯣꯏ, ꯁꯥꯃꯨ ꯃꯆꯨꯒꯤ ꯍꯧꯗꯣꯡ ꯑꯗꯣ ꯑꯃꯨꯛ ꯄꯟꯈꯠꯇꯨꯅ ꯌꯦꯡꯗꯨꯅ ꯃꯣꯃꯣꯟ ꯅꯣꯛꯏ ꯃꯩꯔꯥꯕ꯫ ꯃꯈꯥꯗ ꯃꯈꯣꯜ ꯈꯔ ꯇꯥꯔꯛꯄ ꯑꯗꯨꯗ ꯊꯣꯡꯅꯥꯎ ꯃꯌꯥꯗ ꯆꯪꯁꯤꯜꯂꯒ ꯌꯦꯡꯂꯨꯏ ꯃꯩꯔꯥꯕ꯫ ꯁꯅꯥ ꯏꯕꯦꯝꯃ ꯊꯣꯏꯕꯤꯕꯨ ꯃꯈꯨꯠ ꯁꯝꯗꯨꯅ ꯈꯣꯡꯊꯥꯡ ꯂꯥꯎꯅ ꯊꯥꯡꯗꯨꯅ ꯁꯨꯃꯥꯡꯗ ꯄ꯭ꯔꯞ ꯄ꯭ꯔꯞ ꯀꯨꯝꯊꯈꯤ꯫ ꯊꯣꯏꯕꯤꯅ ꯈꯣꯡꯀꯥꯞ ꯀꯨꯡꯅ ꯊꯥꯡꯗꯨꯅ ꯃꯃꯥꯒꯤ ꯇꯨꯡ ꯏꯜꯂꯤ꯫ ꯃꯇꯨꯡ ꯑꯣꯟꯗꯨꯅꯁꯨ ꯑꯃꯨꯛꯃꯨꯛꯁꯨ ꯑꯣꯟꯊꯣꯛꯇꯨꯅ ꯌꯦꯡꯂꯝꯃꯤ꯫ ꯃꯆꯥꯅ ꯌꯦꯡꯂꯤꯕꯗꯣ ꯃꯥꯕꯨꯅꯤ ꯈꯪꯕꯅ ꯃꯩꯔꯥꯕ ꯃꯄꯤ ꯏꯔꯥ ꯆꯦꯜꯂꯛꯏ꯫ ꯑꯗꯨꯕꯨ ꯃꯥꯅ ꯍꯥꯏꯖꯕꯒꯤ ꯋꯥꯅꯤ, ꯀꯔꯤꯒꯨꯝꯕ ꯂꯥꯏꯖꯒꯤ ꯋꯥ ꯊꯑꯣꯏꯗ ꯃꯥꯅ ꯊꯣꯏꯕꯤꯕꯨ ꯅꯝꯗꯨꯅ ꯊꯝꯂꯕꯗꯤ, ꯂꯤꯒꯦꯜ ꯄꯦꯄꯔ ꯁꯦꯝꯗꯨꯅ ꯃꯥꯕꯨ ꯀꯣꯔꯠꯅ ꯊꯣꯏꯕꯤꯗꯒꯤ ꯔꯤꯁꯇ꯭ꯔꯦꯅꯤꯡ ꯑꯣꯔꯗꯔ ꯇꯧꯔꯛꯂꯕꯗꯤ, ꯈꯜꯂꯨꯕꯗ ꯎꯄꯥꯏ ꯂꯩꯇ ꯊꯣꯡꯅꯥꯎ ꯑꯗꯨꯗ ꯂꯦꯞꯂꯒ ꯇꯨꯃꯤꯟ ꯌꯦꯡꯗꯨꯅ ꯂꯩꯍꯧꯔꯦ꯫ ꯑꯇꯣꯞꯄ ꯍꯤꯔꯝꯗ ꯃꯥꯒꯤ ꯄꯋꯥꯔ ꯁꯤꯖꯤꯟꯅꯗꯨꯅ ꯐꯣꯔꯁ ꯇꯧꯗꯨꯅ ꯃꯥꯅ ꯉꯝꯂꯕꯁꯨ ꯃꯩꯔꯥꯕ ꯃꯆꯥ ꯊꯣꯏꯕꯤꯒꯤ ꯃꯇꯥꯡꯗꯗꯤ ꯑꯗꯨꯒꯨꯝꯕ ꯃꯈꯜꯒꯤ ꯑꯟꯐꯤꯌꯔ ꯎꯄꯥꯏ ꯁꯤꯖꯤꯟꯅꯕ ꯄꯥꯝꯗꯦ꯫ ꯉꯁꯤ ꯊꯣꯛꯂꯛꯄ ꯅꯨꯃꯤꯠ ꯑꯁꯦ ꯃꯍꯧꯁꯥꯒꯤ ꯅꯨꯃꯤꯠ ꯅꯠꯇꯦ꯫ ꯃꯍꯧꯁꯥ ꯃꯩꯔꯥꯕꯒꯤ ꯌꯨꯝꯗ ꯊꯣꯛꯄ ꯅꯨꯃꯤꯠ ꯑꯗꯨ ꯅꯠꯇꯦ꯫ ꯑꯀꯤꯕ ꯂꯩꯇꯕ ꯃꯍꯥꯛꯅ ꯉꯁꯤꯗꯤ ꯑꯀꯤꯕ ꯃꯁꯛ ꯈꯪꯂꯛꯏ꯫ ꯁꯣꯝꯗꯅ ꯅꯟꯗꯔꯥꯖ ꯌꯥꯍꯧꯕꯒ ꯀꯨꯟꯖꯣꯒꯤꯗ ꯂꯥꯛꯏ꯫ ꯃꯊꯥ ꯁꯥꯅ ꯆꯞ ꯆꯞ ꯌꯨꯡꯂꯒ ꯐꯝꯂꯤꯕ ꯅꯟꯗꯔꯥꯖꯀꯤ ꯃꯥꯏꯊꯣꯡ ꯎꯕꯗ ꯀꯨꯟꯖꯣꯅ ꯇꯞꯅ ꯍꯪꯉꯤ꯫ ꯅꯟꯗꯔꯥꯖ, ꯌꯥꯔꯤꯈꯩ ꯀꯦꯁꯇꯨ ꯂꯣꯏꯁꯤꯟꯅꯕ ꯇꯧꯁꯤ꯫ ꯁꯛꯈꯪꯗꯕꯁꯤꯡꯗꯨ ꯇꯁꯦꯡꯅ ꯐꯥꯗꯨꯅ ꯋꯥꯍꯪ ꯄꯥꯎꯍꯪ ꯇꯧꯔꯕꯗꯤ ꯑꯩꯈꯣꯏꯗ ꯃꯥꯡꯖꯕ ꯂꯥꯛꯀꯅꯤ꯫ ꯅꯟꯗꯔꯥꯖ ꯃꯊꯥ ꯁꯥꯅ ꯃꯀꯣꯛ ꯅꯣꯝꯃꯤ꯫ ꯑꯩꯈꯣꯏ ꯁꯅꯥ ꯈꯪꯍꯟꯗꯅ ꯀꯦꯁꯁꯤ ꯂꯣꯏꯁꯤꯟꯈ꯭ꯔꯒꯦ ꯈꯜꯂꯤ ꯑꯩꯁꯨ꯫ ꯑꯗꯨꯕꯨ ꯀꯨꯟꯖꯣ, ꯑꯩ ꯏꯁꯥꯕꯨ ꯃꯨꯟꯅ ꯈꯪꯏ꯫ ꯃꯇꯝ ꯈꯔꯗꯤ ꯇꯨꯃꯤꯟꯅ ꯂꯩꯈꯤꯅꯤ꯫ ꯃꯔꯝꯗꯤ ꯊꯣꯏꯕꯤꯒꯤ ꯃꯦꯟꯇꯦꯜ ꯍꯦꯜꯊꯗ ꯄ꯭ꯔꯥꯏꯌꯣꯔꯤꯇꯤ ꯊꯝꯂꯒ ꯃꯥ ꯇꯨꯃꯤꯟꯅ ꯂꯩꯕꯅꯤ꯫ ꯑꯗꯨꯕꯨ ꯏꯁꯨꯒꯤ ꯋꯥꯈꯜꯅ ꯍꯦꯛ ꯏꯪꯊꯈꯤꯕꯒ ꯀꯅꯥꯅꯣ ꯀꯔꯤꯅꯣ ꯍꯥꯏꯕꯗꯨ ꯁꯨꯡꯁꯣꯏ ꯁꯣꯏꯗꯅ ꯊꯤꯒꯠꯂꯛꯀꯅꯤ꯫ ꯃꯗꯨꯅ ꯀꯣꯟꯅ ꯀꯣꯟꯅꯒꯤ ꯋꯥꯅꯤꯅꯦ ꯅꯟꯗ꯫ ꯑꯩꯈꯣꯏꯒꯤ ꯍꯥꯏꯕꯕꯨ ꯍꯧꯖꯤꯛꯀꯤ ꯐꯣꯡ ꯐꯣꯡ ꯁꯥꯔꯤꯕꯁꯤꯡꯁꯦ ꯂꯣꯏꯁꯤꯟꯈ꯭ꯔꯒ ꯂꯣꯏꯔꯦ꯫ ꯑꯩꯈꯣꯏꯒꯤ ꯃꯤꯅ ꯄꯥꯎ ꯄꯤꯔꯛꯏ, ꯉꯁꯤꯁꯨ ꯁꯛꯈꯪꯗꯕ ꯈꯔ ꯂꯥꯛꯑꯒ ꯑꯩꯈꯣꯏꯅ ꯍꯦꯛ ꯍꯦꯛ ꯎꯅꯕ ꯍꯣꯇꯦꯜꯗꯨꯒꯤ ꯃꯦꯅꯦꯖꯔꯗꯨ ꯀꯥꯗ ꯄꯨꯁꯤꯜꯂꯒ ꯋꯥꯔꯤ ꯁꯥꯈꯤ ꯍꯥꯏꯔꯤ꯫ ꯃꯗꯨꯅ ꯀꯔꯤꯒꯨꯝꯕ ꯑꯇꯣꯞꯄ ꯃꯔꯝꯒꯤ ꯑꯣꯏꯔꯕꯗꯤ ꯐꯔꯦ, ꯑꯗꯨꯕꯨ ꯑꯩꯈꯣꯏꯒꯤ ꯃꯔꯝ ꯑꯣꯏꯔꯝꯂꯕꯗꯤ ꯑꯐꯕ ꯅꯠꯇꯦꯅꯦ ꯅꯟꯗꯔꯥꯖ꯫ ꯈꯪꯂꯔꯣꯏ ꯈꯟꯅ ꯇꯧꯈꯤꯕꯁꯤꯡ ꯑꯗꯨꯅ ꯃꯔꯤ ꯃꯈꯣꯡ ꯁꯨꯝ ꯊꯤꯅꯔꯛꯂꯕꯗ ꯅꯟꯗꯔꯥꯖ ꯀꯣꯛ ꯉꯥꯎꯔꯛꯂꯦ꯫ ꯑꯗꯨꯕꯨ ꯅꯍꯥ ꯑꯣꯏꯔꯤꯉꯩ ꯃꯇꯝꯒꯤ ꯏ ꯑꯗꯨꯗꯤ ꯑꯗꯨꯃꯛ ꯌꯥꯎꯔꯤꯕꯅ ꯀꯨꯟꯖꯣꯗꯣ ꯇꯞꯅ ꯑꯣꯟꯁꯤꯜꯂꯛꯏ꯫ ꯁꯃꯤꯔꯕꯨ ꯍꯌꯦꯡꯃꯛ ꯃꯅꯤꯄꯨꯔꯗ ꯂꯥꯛꯅꯕ ꯈꯪꯍꯟꯁꯤ꯫ ꯁꯦꯀ꯭ꯌꯨꯔ ꯗ꯭ꯔꯥꯏꯚꯇꯨ ꯀꯔꯤꯒꯨꯝꯕ ꯑꯇꯣꯞꯄ ꯃꯤꯅ ꯁꯤꯖꯤꯟꯅꯔꯕꯗꯤ ꯑꯩꯈꯣꯏ ꯁꯣꯏꯗꯅ ꯈꯪꯒꯅꯤ꯫ ꯑꯦꯀꯥꯎꯟꯗꯨꯗꯒꯤ ꯄꯩꯁꯥ ꯂꯧꯊꯣꯛꯄꯗ ꯑꯩꯈꯣꯏꯗ ꯃꯦꯁꯦꯖ ꯐꯪꯒꯅꯤ꯫ ꯑꯗꯨꯒꯨꯝꯕ ꯏꯟꯐꯣꯔꯃꯦꯁꯟ ꯂꯩꯕ꯭ꯔꯥ ꯍꯥꯏꯗꯨꯅ ꯃꯥꯕꯨ ꯀꯨꯞꯅ ꯊꯤꯍꯟꯁꯤ꯫ ꯃꯁꯤ ꯑꯔꯥꯏꯕ ꯅꯠꯇꯦ ꯀꯨꯟꯖꯣ꯫ ꯏꯟꯗꯤꯌꯥ ꯄꯨꯝꯕ ꯅꯤꯛꯀꯗꯕ ꯋꯥꯔꯤꯅꯤ꯫ ꯅꯪ ꯑꯩꯗ ꯅꯠꯇꯦ, ꯆꯧꯀ꯭ꯔꯤ ꯑꯋꯥꯡꯕꯗ ꯐꯝꯂꯤꯕ ꯃꯈꯣꯏꯒꯤꯁꯨ ꯑꯔꯣꯏꯕ ꯑꯣꯏꯒꯗꯧꯔꯤꯕꯅꯤ꯫ ꯃꯔꯝ ꯑꯁꯤꯅ ꯀꯔꯤꯒꯨꯝꯕ ꯃꯈꯣꯏꯅ ꯁꯦꯀ꯭ꯌꯨꯔ ꯗ꯭ꯔꯥꯏꯚ ꯑꯗꯨ ꯑꯩꯈꯣꯏꯗ ꯂꯩꯇꯦ ꯍꯦꯛ ꯈꯪꯂꯛꯄꯗ ꯅꯪ ꯑꯩꯗꯤ ꯂꯣꯏꯔꯕꯅꯤ꯫ ꯌꯦꯛꯅꯕ ꯃꯥꯏꯀꯩ ꯌꯥꯝꯃꯤ꯫ ꯈꯣꯡꯐꯝ ꯑꯃ ꯍꯦꯛ ꯁꯣꯏꯕꯗ ꯑꯃꯗꯒꯤ ꯅꯠꯇ꯭ꯔꯒ ꯑꯃꯗꯒꯤ ꯂꯥꯛꯀꯗꯕ ꯑꯀꯟꯕ ꯁꯥꯐꯨ ꯑꯃꯒꯤꯗꯃꯛ ꯑꯩꯈꯣꯏ ꯁꯦꯝ ꯁꯥꯒꯗꯕꯅꯤ꯫" ꯅꯟꯗꯔꯥꯖ ꯃꯀꯣꯛ ꯇꯞꯅ ꯅꯣꯝꯃꯤ꯫ ꯇꯥꯟꯖꯥꯗꯨꯗ ꯊꯣꯡꯖꯤꯜ ꯃꯔꯨꯝꯗ ꯂꯦꯞꯂꯝꯕ ꯔꯣꯀꯤ ꯐꯠ ꯊꯣꯔꯛꯇꯨꯅ ꯅꯣꯛꯃꯤ ꯅꯣꯛꯃꯤ ꯅꯟꯗꯔꯥꯖꯄꯨ ꯀꯧꯏ꯫ "ꯑꯪꯀꯜ, ꯂꯥꯛꯄꯤꯔꯝꯃꯤ꯫ ꯑꯩꯁꯨ ꯊꯣꯏꯕꯤ ꯎꯅꯕ ꯆꯠꯁꯤꯔꯅ ꯈꯜꯂꯝꯕꯅꯤ꯫" ꯅꯟꯗꯔꯥꯖ ꯇꯞꯅ ꯅꯣꯛꯂꯒ ꯍꯥꯏꯔꯛꯏ, "ꯃꯥꯒꯤꯁꯨ ꯃꯊꯥ ꯁꯥꯔꯝꯕꯅꯤ ꯑꯩꯁꯦ꯫ ꯏꯁꯨꯒꯤ ꯈꯟꯕꯗ ꯑꯍꯤꯡꯒ ꯇꯨꯝꯗ꯭ꯔꯕꯅꯤ ꯑꯩ꯫" ꯔꯣꯀꯤ ꯋꯥꯍꯩꯗꯨꯗ ꯂꯨꯁꯤꯜꯂꯛꯏ꯫ "ꯀꯩꯗꯧꯕ ꯌꯥꯎꯔꯒꯦ ꯍꯥꯏꯁꯤꯕꯣ? ꯊꯣꯏꯕꯤꯕꯨ ꯀꯩꯗꯧꯔꯒꯦꯅꯦ, ꯑꯪꯀꯜ?" ꯅꯟꯗꯔꯥꯖ ꯁꯣꯔ ꯇꯞꯅ ꯍꯣꯟꯊꯔꯒ ꯃꯈꯥ ꯇꯥꯔꯛꯏ꯫ "ꯉꯔꯥꯡꯁꯨ ꯑꯊꯦꯡꯕꯗ ꯅꯤꯡꯊꯦꯝ ꯂꯥꯛꯂꯝꯃꯤ꯫ ꯊꯣꯏꯕꯤꯒꯤ ꯃꯔꯝꯗ ꯀꯔꯤ ꯀꯔꯤꯅꯣ ꯍꯥꯏꯔꯝꯂꯒ ꯑꯉꯥꯡꯗꯨ ꯄꯨꯈ꯭ꯔꯦ꯫ ꯑꯩꯅ ꯈꯥꯝꯂꯨꯕꯒꯤ ꯉꯝꯕ ꯃꯐꯝ ꯑꯣꯏꯗꯕꯅ ꯇꯨꯃꯤꯟꯅ ꯂꯩꯍꯧꯕꯅꯤ꯫ ꯑꯗꯨꯕꯨ ꯑꯩꯈꯣꯏ ꯁꯅꯥꯒꯤ ꯃꯇꯧ ꯎꯕꯗ ꯑꯪꯀꯜꯗꯤ ꯉꯥꯎꯔꯦꯅꯦꯍꯦ, ꯔꯣꯀꯤ꯫" ꯋꯥꯍꯩꯗꯨ ꯇꯥꯕꯗ ꯔꯣꯀꯤꯗꯤ ꯂꯋꯥꯏ ꯁꯝ ꯆꯞ ꯌꯨꯡꯂꯕꯅꯤ꯫ ꯃꯥꯅ ꯍꯥꯟꯅ ꯊꯥꯡꯒꯦ ꯈꯟꯕ ꯈꯣꯡꯀꯥꯞ ꯈꯨꯗꯤꯡ ꯃꯩꯔꯥꯕꯅ ꯍꯦꯟꯅ ꯍꯦꯟꯅ ꯈꯨꯃꯥꯡ ꯆꯥꯎꯁꯤꯟꯈꯤꯕꯗꯨ꯫ ꯅꯣꯛꯇ ꯌꯥꯗꯕꯒꯨꯝ ꯅꯣꯛꯂꯝꯂꯒ ꯃꯃꯥꯏ ꯐꯠ ꯂꯩꯊꯣꯛꯈ꯭ꯔꯦ꯫ ꯄꯣꯀꯦꯠꯇꯒꯤ ꯐꯣꯟꯗꯨ ꯂꯧꯊꯣꯛꯂꯒ ꯃꯦꯁꯦꯖ ꯑꯃ ꯌꯥꯝ ꯊꯨꯅ ꯅꯝꯃꯤ꯫ "ꯊꯦꯡꯖꯤꯜꯂꯛꯄ ꯈꯨꯗꯤꯡ ꯌꯨꯝꯗ ꯀꯣꯏꯁꯤꯜꯂꯨ꯫ ꯄꯨꯔꯅꯤꯃꯥꯒꯤ ꯀꯦꯁ ꯑꯗꯨꯒ ꯆꯞ ꯃꯥꯟꯅꯔꯕꯁꯨ ꯀꯥꯏꯗꯦ꯫ ꯇꯥꯟꯖꯥ ꯌꯦꯡꯂꯒ ꯅꯝꯐꯨꯗ ꯆꯪꯉꯨ꯫ ꯑꯩꯒꯤ ꯍꯥꯏꯕꯕꯨ ꯁꯦꯀ꯭ꯌꯨꯔ ꯗ꯭ꯔꯥꯏꯚꯇꯨ ꯑꯩꯒꯤ ꯈꯨꯠꯇ ꯌꯧꯍꯜꯂꯨ꯫" ꯃꯦꯁꯦꯖꯇꯨ ꯊꯥꯔꯝꯂꯒ ꯔꯣꯀꯤ ꯃꯥꯏꯊꯣꯡ ꯑꯃꯗ ꯑꯣꯟꯁꯤꯜꯂꯛꯂꯒ ꯅꯟꯗꯔꯥꯖꯄꯨ ꯊꯦꯝꯖꯤꯟꯈꯤ꯫ ꯋꯥꯡꯂꯕ ꯆꯤꯡꯖꯥꯎ ꯀꯌꯥꯅ ꯊꯠꯂꯕꯁꯨ ꯃꯤꯠꯃꯥꯡꯗ ꯃꯇꯝꯒꯤ ꯈꯣꯡꯆꯠꯄꯨꯗꯤ ꯊꯠꯄ ꯉꯝꯈꯤꯗꯦ꯫ ꯊꯤꯡꯕ ꯉꯝꯗꯕ ꯃꯇꯝꯒꯤ ꯏꯔꯩꯗ ꯄꯨꯗꯨꯅ ꯆꯠꯄ ꯄꯨꯟꯁꯤꯅꯤ꯫ ꯈꯪꯗꯦ ꯀꯔꯤ ꯑꯣꯏꯒꯅꯤ꯫ ꯉꯁꯤ ꯃꯣꯃꯣꯟ ꯅꯣꯛꯂꯤꯕꯁꯦ ꯍꯌꯦꯡ ꯃꯥꯅ ꯂꯥꯛꯄꯗ ꯄꯤꯔꯥꯡꯒꯤ ꯏꯆꯦꯜꯗ ꯇꯥꯎꯊꯈꯤꯕ ꯇꯝꯕ ꯉꯝꯗꯕ ꯄꯨꯟꯁꯤꯅꯤ꯫ ꯆꯠꯈꯤꯕ ꯃꯇꯝꯒꯤ ꯈꯣꯡꯆꯠꯅ ꯄꯨꯗꯨꯅ ꯂꯥꯛꯂꯤ ꯅꯨꯃꯤꯗꯥꯡ ꯋꯥꯏꯔꯝ꯫ ꯁꯟꯙ꯭ꯌꯥꯗꯒꯤ ꯐꯅ ꯂꯩꯁꯤꯟꯈ꯭ꯔꯦ꯫ ꯉꯁꯤꯗꯤ ꯃꯣꯅꯥ ꯃꯌꯨꯝꯗ ꯂꯦꯡꯗꯅ ꯂꯩ꯫ ꯊꯕꯛ ꯈꯛꯇ ꯂꯥꯏꯅꯤꯡ ꯑꯣꯏꯗꯨꯅ ꯂꯩꯕꯅꯤ, ꯑꯗꯨꯕꯨ ꯉꯁꯤꯗꯤ ꯁꯨꯇꯤ ꯂꯧꯊꯣꯛꯇꯨꯅ ꯄꯣꯊꯥꯏ꯫ ꯑꯃꯔꯣꯝꯗ ꯃꯈꯣꯏꯁꯤꯡꯗꯨ ꯄꯥꯎ ꯐꯥꯎꯅꯗ꯭ꯔꯕꯁꯨ, ꯑꯗꯨꯒꯨꯝꯕ ꯃꯤꯀꯨꯞ ꯑꯗꯨꯗꯗꯤ ꯑꯃꯅ ꯑꯃꯒꯤ ꯄꯥꯎ ꯇꯝꯅꯗꯨꯅ ꯊꯣꯏꯕꯤ ꯀꯅꯥꯅꯣ ꯈꯪꯅꯔꯛꯏ꯫ ꯇꯨꯃꯤꯟ ꯇꯨꯃꯤꯟ ꯂꯩꯅꯩ꯫ ꯁꯅꯥꯏꯕꯦꯝꯃꯕꯨ ꯂꯣꯟꯅ ꯋꯥꯔꯧꯔꯤ꯫ ꯃꯣꯅꯥ ꯐꯃꯨꯡꯗ ꯂꯣꯡꯅ ꯇꯨꯝꯂꯤꯉꯩ ꯒ꯭ꯔꯨꯞꯀꯤ ꯃꯦꯁꯦꯖ ꯂꯥꯛꯏ꯫ ꯃꯤꯔꯥꯡ ꯊꯨꯔꯕ ꯒ꯭ꯔꯨꯞ ꯑꯗꯣ ꯑꯣꯏꯔꯝꯃꯤ꯫ ꯀꯅꯥ ꯅꯠꯇꯦ, ꯕꯣꯏꯒꯤꯅꯤ꯫ ꯑꯄꯤꯛꯄ ꯑꯉꯥꯡ ꯅꯠꯇꯕꯅ ꯃꯈꯣꯏ ꯂꯣꯏꯅꯃꯛ ꯑꯍꯣꯡꯕ ꯑꯗꯣ ꯌꯥꯝꯅ ꯂꯥꯏꯅ ꯑꯦꯗꯥꯞ ꯇꯧꯅꯕ ꯍꯣꯠꯅꯩ꯫ ꯍꯥꯏꯅ ꯍꯥꯏꯅ ꯕꯣꯏ ꯐꯣꯇꯣ ꯑꯃ ꯊꯥꯔꯛꯏ, ꯊꯣꯏꯕꯤꯒꯤꯅꯤ꯫ ꯆꯍꯤ 3 ꯆꯪꯂꯛꯄꯗ ꯉꯥꯏꯔꯤꯕ ꯊꯣꯏꯕꯤ ꯀꯤꯆꯟꯗꯒꯤ ꯁꯪꯒꯣꯝ ꯂꯥꯝꯕꯗ ꯃꯀꯣꯛꯇ ꯂꯣꯏꯅ ꯍꯩꯖꯤꯜꯂꯤ꯫ ꯃꯃꯥꯅ ꯆꯩꯒꯅꯤ ꯄꯥꯈꯠꯄꯅ ꯀꯤꯔꯨꯞ ꯀꯤꯔꯨꯞ ꯂꯦꯞꯂꯤꯕ ꯊꯣꯏꯕꯤꯒꯤ ꯁꯛꯇꯝꯅꯤ꯫ ꯑꯁꯨꯛ ꯅꯨꯡꯁꯤꯕ ꯃꯥꯏꯊꯣꯡ ꯑꯗꯨ ꯎꯕꯗ ꯃꯣꯅꯥꯗꯨ ꯃꯄꯤ ꯏꯔꯥ ꯆꯦꯜꯂꯛꯂꯦ꯫ ꯍꯤꯞꯂꯝꯕꯗꯒꯤ ꯐꯨꯛ ꯍꯧꯒꯠꯇꯨꯅ ꯐꯝꯂꯒ ꯂꯥꯏꯖꯗ ꯀꯣꯜ ꯇꯧꯏ꯫ ꯔꯤꯡꯗꯨ ꯐꯅ ꯀꯨꯏꯅ ꯆꯠꯂꯒ ꯑꯃꯗꯨꯁꯨ ꯄꯥꯏꯔꯛꯏ꯫ ꯑꯗꯨꯕꯨ ꯐꯣꯟꯗꯒꯤ ꯋꯥ ꯑꯃ ꯍꯥꯏꯕ ꯅꯪꯗ꯭ꯔꯤꯉꯩꯗ ꯃꯣꯅꯥ ꯅꯨꯡꯁꯤꯔꯛꯄ ꯄꯨꯛꯅꯤꯡ ꯑꯗꯨꯒ ꯀꯞꯂꯤ ꯀꯞꯂꯤ ꯏꯁꯧ ꯂꯥꯡꯁꯤꯜꯂꯤ꯫ "ꯑꯩꯕꯨ ꯀꯔꯤ ꯂꯥꯟꯈ꯭ꯔꯒꯦ? ꯑꯩꯅ ꯅꯪꯒꯤ ꯃꯥꯡꯅꯕ ꯁꯤꯟꯈꯤꯕ꯭ꯔꯣ? ꯃꯣꯏ ꯑꯅꯤꯗ ꯍꯥꯏꯗ꯭ꯔꯁꯨ ꯅꯪ ꯑꯩꯉꯣꯟꯗꯗꯤ ꯍꯥꯏꯕ ꯌꯥꯏꯗꯅ꯫ ꯅꯪꯅ ꯑꯐꯕ ꯇꯧꯔꯁꯨ, ꯅꯪꯅ ꯃꯤ ꯍꯥꯠꯂꯁꯨ ꯑꯩ ꯅꯪꯒꯤ ꯃꯔꯨꯞ ꯑꯣꯏꯕ ꯉꯝꯂꯣꯏ ꯈꯟꯕ꯭ꯔꯣ? ꯃꯔꯨꯞ ꯍꯥꯏꯕꯗꯨꯗꯤ ꯂꯨꯁꯤꯜꯂꯛꯄ ꯃꯇꯝꯗ ꯍꯨꯟꯗꯣꯛꯂꯝꯕꯗꯨ ꯅꯠꯇꯦ꯫ ꯅꯣꯔꯣꯛꯀꯤ ꯀꯣꯝꯗ ꯇꯥꯔꯁꯨ, ꯁꯣꯔꯥꯔꯦꯟ ꯌꯧꯅ ꯀꯥꯔꯁꯨ ꯅꯪꯒꯤ ꯇꯨꯡ ꯂꯦꯞꯄꯗꯣ ꯃꯗꯨꯕꯨ ꯃꯔꯨꯞ ꯀꯧꯏ꯫ ꯑꯗꯨꯒꯨꯝꯕ ꯃꯔꯨꯞꯀꯤ ꯋꯥꯍꯟꯊꯣꯛꯇꯣ ꯑꯩ ꯈꯪꯂꯝꯂꯣꯏ ꯈꯟꯕ꯭ꯔꯣ? ꯀꯩꯒꯤꯅꯣ ꯁꯅꯥ, ꯅꯪꯅ ꯑꯩꯉꯣꯟꯗ ꯑꯁꯨꯛ ꯆꯥꯎꯕ ꯋꯥ ꯑꯃ, ꯑꯗꯨꯁꯨ ꯑꯁꯨꯛ ꯀꯨꯏꯅ?" ꯐꯣꯟꯗꯨ ꯉꯥꯏꯍꯥꯛꯇꯪ ꯇꯨꯃꯤꯟ ꯂꯩ, ꯎꯅꯨꯡꯋꯥꯏꯃꯨꯛ ꯆꯤꯛꯏ꯫ ꯃꯣꯅꯥꯁꯨ ꯄꯨꯛꯅꯤꯡ ꯐꯥꯊꯕ ꯑꯣꯏꯅ ꯁꯣꯔ ꯇꯞꯅ ꯍꯣꯟꯊꯗꯨꯅ ꯂꯩꯔꯤꯉꯩ ꯏꯇꯞ ꯇꯞꯅ ꯍꯥꯏꯔꯛꯏ, "ꯑꯩꯈꯣꯏ ꯃꯃꯥꯗꯤ ꯄꯨꯄꯨꯒꯤ ꯅꯥꯛꯇ ꯆꯠꯈꯔꯦ꯫" ꯈꯣꯟꯖꯦꯜꯗꯨꯗ ꯍꯩꯅꯔꯨꯗ꯭ꯔꯕꯁꯨ ꯊꯣꯏꯕꯤꯅꯤ ꯈꯪꯂꯦ꯫ ꯃꯇꯧꯗꯨꯗ ꯃꯣꯅꯥ ꯏꯉꯛ ꯉꯛꯏ, ꯊꯥꯖꯗꯦ ꯑꯗꯨꯝꯅ ꯈꯣꯟꯖꯦꯜꯗꯨ ꯇꯥꯕ ꯐꯪꯒꯅꯤ꯫ ꯑꯗꯨꯕꯨ ꯈꯪꯅꯣꯛ ꯅꯣꯛꯊꯣꯔꯛꯂꯒ ꯍꯥꯏꯔꯛꯏ, "ꯊꯣꯏꯕꯤ, ꯊꯣꯏꯕꯤꯔꯣ ꯄꯥꯏꯔꯛꯏꯁꯤꯕꯣ?" ꯊꯣꯏꯕꯤ ꯃꯣꯅꯥꯅ ꯎꯔꯗꯒꯨꯝ ꯃꯀꯣꯛ ꯅꯣꯝꯃꯤ꯫ "ꯃꯃꯥꯅ ꯄꯨꯄꯨ ꯍꯤꯗꯥꯛ ꯄꯤꯖꯩ꯫ ꯐꯣꯟ ꯂꯥꯛꯑꯗꯤ ꯃꯄꯨ ꯂꯩꯇꯦ ꯍꯥꯏꯌꯣ ꯍꯥꯏ꯫" ꯃꯣꯅꯥ ꯑꯗꯨꯃꯛ ꯅꯣꯛꯃꯤ ꯅꯣꯛꯃꯤ ꯇꯧꯏ꯫ "ꯅꯪꯕꯨ ꯆꯥꯛ ꯆꯥꯔꯕꯣ? ꯅꯪ ꯑꯩꯕꯨ ꯈꯪꯕ꯭ꯔꯣ? ꯑꯩꯅꯅꯦ ꯃꯣꯅꯥ꯫ ꯍꯌꯦꯡ ꯅꯦꯅꯦ ꯂꯥꯛꯀꯦ, ꯏꯆꯥꯒꯤ ꯀꯔꯤ ꯂꯩꯔꯛꯎꯒꯦ?" ꯀꯣꯏꯁꯟ ꯃꯌꯥꯝ ꯍꯪꯖꯤꯜꯂꯛꯄꯗ ꯑꯉꯥꯡꯗꯨ ꯀꯣꯛ ꯉꯥꯎꯏ꯫ ꯃꯥꯅ ꯍꯦꯛ ꯈꯨꯝꯒꯦ ꯇꯧꯕꯒ ꯂꯥꯏꯖ ꯆꯪꯂꯛꯄꯒ ꯃꯄꯥ ꯆꯥꯏ꯫ ꯊꯣꯏꯕꯤꯅ ꯐꯣꯟ ꯄꯥꯏꯔꯝꯕꯗꯨꯗ ꯄ꯭ꯔꯞ ꯄ꯭ꯔꯞ ꯆꯪꯁꯤꯜꯂꯒ ꯐꯣꯟꯗꯨ ꯂꯧꯏ꯫ ꯇꯧꯔꯛꯂꯤꯕꯗꯣ ꯀꯅꯥꯅꯣ ꯈꯪꯕꯅ ꯅꯥꯀꯣꯡꯗ ꯐꯠ ꯊꯝꯃꯤ꯫ "ꯉꯁꯤ ꯎꯅꯁꯦ ꯍꯥꯏꯕꯗꯣ ꯐꯔꯛ ꯇꯥꯔꯦ꯫ ꯅꯪ ꯁꯪꯕꯒ ꯍꯥꯏꯔꯛꯑꯣ꯫ ꯑꯩ ꯅꯪꯒꯤ ꯅꯥꯛꯇ ꯂꯥꯛꯑꯁꯨ ꯂꯥꯛꯀꯦ꯫ ꯅꯪꯒꯤ ꯐ꯭ꯔꯦꯟ ꯑꯃ ꯐꯦꯃꯤꯂꯤ ꯀꯣꯔꯠꯀꯤ ꯂꯣꯌꯔꯗꯨꯁꯨ ꯑꯩ ꯑꯝꯇ ꯎꯅꯒꯦ꯫" ꯂꯥꯏꯖ ꯄꯥꯏꯔꯛꯄꯗꯨꯗ ꯃꯣꯅꯥ ꯉꯥꯏꯍꯥꯛ ꯇꯨꯃꯤꯟ ꯂꯩ꯫ ꯑꯗꯨꯕꯨ ꯃꯅꯥꯛꯇ ꯊꯣꯏꯕꯤ ꯂꯩꯈꯤ ꯈꯪꯕꯅ ꯏꯁꯧꯗꯨ ꯇꯞꯊꯈ꯭ꯔꯦ꯫ ꯑꯗꯨꯝꯅ ꯇꯧꯔꯁꯦ ꯍꯥꯏꯔꯝꯂꯒ ꯐꯣꯟꯗꯨ ꯊꯝꯅꯩ꯫ ꯁꯅꯥꯏꯕꯦꯝꯃꯁꯨ ꯐꯥꯔꯝꯕ ꯀ꯭ꯂꯆꯔꯗꯨ ꯂꯧꯊꯣꯛꯂꯒ ꯁꯣꯐꯥꯗ ꯊꯝꯃꯤ꯫ ꯑꯗꯨꯕꯨ ꯃꯥꯅ ꯂꯩꯊꯣꯔꯛꯄꯗ ꯊꯣꯏꯕꯤ ꯃꯈꯨꯠ ꯃꯆꯥꯗꯨꯅ ꯄꯥꯏꯕ ꯊꯨꯡꯕꯣꯏ ꯊꯨꯡꯗꯕꯣꯏ ꯐꯣꯟ ꯃꯦꯠꯇꯨꯅ ꯂꯩꯔꯝꯃꯤ꯫ ꯉꯁꯥꯏꯗꯒꯤ ꯊꯣꯏꯕꯤꯕꯨ ꯐꯣꯟꯗ ꯀꯤꯠ ꯀꯤꯠ ꯅꯝꯂꯤꯕꯅꯤ꯫ ꯆꯥꯛ ꯆꯥꯕꯁꯨ ꯑꯗꯨꯝ ꯃꯦꯠꯇꯨꯅ ꯂꯩꯈꯤꯕꯗꯣ ꯂꯥꯏꯖ ꯎꯏ꯫ ꯃꯇꯧꯗꯨꯗ ꯈꯣꯟꯖꯦꯜꯗꯣ ꯇꯞꯂꯞꯅ ꯆꯩꯔꯛꯏ꯫ "ꯊꯣꯏꯕꯤ, ꯃꯃꯥꯅ ꯀꯔꯤ ꯍꯥꯏ? ꯑꯉꯥꯡꯅ ꯐꯣꯟ ꯇꯣꯏꯅ ꯄꯥꯏꯕ ꯌꯥꯗꯦ ꯍꯥꯏꯕ ꯅꯠꯇ꯭ꯔꯥ? ꯆꯠꯂꯣ, ꯐꯣꯟꯗꯨ ꯗ꯭ꯔꯥꯋꯔꯗ ꯍꯥꯞꯆꯤꯜꯂꯨꯔꯣ꯫ ꯃꯃꯥꯅ ꯃꯨꯜꯂꯗꯤ ꯁꯥꯎꯅꯨ꯫" ꯊꯣꯏꯕꯤ ꯃꯃꯥꯗ ꯌꯦꯡꯂꯝꯂꯒ ꯀꯥꯐꯩ ꯀꯥꯐꯩ ꯆꯠꯇꯨꯅ ꯗ꯭ꯔꯥꯋꯔ ꯃꯈꯣꯡꯗꯨꯗ ꯑꯃꯨꯛ ꯃꯦꯠꯇꯨꯅ ꯂꯩ꯫ ꯃꯇꯧꯗꯨꯗ ꯂꯥꯏꯖ ꯈꯣꯟꯖꯦꯜꯗꯨ ꯀꯜꯂꯞꯅ ꯂꯥꯎꯏ꯫ "ꯃꯁꯤ ꯊꯝꯗꯤꯌꯦ ꯍꯧꯖꯤꯛꯐꯥꯎ꯫ ꯅꯪ ꯑꯩ ꯂꯥꯛꯄ ꯉꯥꯏꯔꯤꯔꯥ?" ꯊꯣꯏꯕꯤꯗꯨ ꯀꯤꯔꯨꯞ ꯀꯤꯔꯨꯞ ꯍꯥꯞꯆꯤꯟꯈ꯭ꯔꯦ꯫ ꯉꯁꯥꯏꯗꯒꯤ ꯃꯦꯁꯦꯖ ꯅꯝꯕꯒꯨꯝ ꯇꯧꯔꯤꯕꯗꯣ ꯎꯕꯗ ꯂꯥꯏꯖ ꯑꯣꯟꯊꯣꯛꯇꯨꯅ ꯃꯁꯥꯗ ꯑꯃꯨꯛ ꯂꯩꯁꯤꯜꯂꯛꯂꯒ ꯋꯥ ꯍꯪꯒꯦ ꯇꯧꯏ꯫ ꯑꯗꯨꯕꯨ ꯆꯤꯝꯕꯥꯜꯗꯨ ꯈꯪꯎꯝ ꯎꯝꯁꯤꯟꯈ꯭ꯔꯦ꯫ ꯃꯥꯒꯤ ꯃꯤꯠꯌꯦꯡ ꯑꯗꯨꯒ ꯆꯞ ꯆꯥꯟꯅꯅ ꯊꯣꯏꯕꯤ ꯈꯨꯕꯥꯛ ꯈꯨꯔꯒ ꯈꯪꯆꯣꯡ ꯆꯣꯡꯏ꯫ "ꯌꯦ, ꯑꯩꯒꯤ ꯗꯣꯜ ꯍꯥꯎꯁ! ꯃꯃꯥ, ꯑꯩꯒꯤ ꯗꯣꯜ ꯍꯥꯎꯁ ꯄꯨꯔꯛꯑꯦ!" ꯁꯅꯥꯏꯕꯦꯝꯃ ꯌꯥꯝ ꯁꯥꯎꯅ ꯌꯦꯡꯂꯛꯏ꯫ ꯑꯗꯨꯕꯨ ꯃꯤꯠꯌꯦꯡ ꯑꯗꯨ ꯊꯧꯁꯥꯗ ꯃꯩꯔꯥꯕ ꯂꯥꯏꯠ ꯃꯆꯨꯒꯤ ꯑꯃꯗꯤ ꯑꯉꯧꯕ ꯑꯅꯤ ꯂꯥꯡꯕ ꯗꯣꯜ ꯍꯥꯎꯁ ꯑꯆꯧꯕ ꯑꯃ ꯃꯈꯨꯠꯅ ꯀꯣꯜꯂ ꯄꯨꯁꯤꯜꯂꯛꯏ꯫ ꯊꯣꯏꯕꯤꯗ ꯅꯣꯛꯃꯤ ꯅꯣꯛꯃꯤ ꯌꯦꯡꯂꯝꯂꯒ ꯇꯦꯕꯜ ꯑꯄꯥꯛꯄꯗꯨꯗ ꯊꯝꯃꯤ꯫ ꯃꯊꯨꯞ ꯑꯅꯤ ꯇꯥꯈꯠꯂꯤꯕ ꯈꯨꯗꯥꯡ ꯑꯗꯣ ꯑꯃꯨꯛꯇꯪ ꯐꯠ ꯐꯠ ꯀꯟꯊꯣꯛꯂꯒ ꯊꯣꯏꯕꯤꯔꯣꯝꯗ ꯑꯣꯟꯁꯤꯜꯂꯛꯏ꯫ ꯋꯥꯗꯤ ꯉꯥꯡꯗ ꯃꯈꯨꯠ ꯑꯅꯤ ꯇꯤꯡꯊꯣꯛꯂꯒ ꯂꯥꯛꯎ ꯍꯥꯏꯕꯒꯨꯝ ꯀꯧꯏ꯫ ꯊꯣꯏꯕꯤꯁꯨ ꯍꯔꯥꯎꯅ ꯆꯦꯟꯁꯤꯜꯂꯒ ꯀꯣꯜꯂꯤ꯫ ꯃꯩꯔꯥꯕꯗꯣ ꯁꯅꯥꯏꯕꯦꯝꯃꯗ ꯑꯦꯇꯦꯟꯁꯟ ꯄꯤꯔꯛꯇꯦ꯫ ꯑꯉꯥꯡꯗꯨ ꯄꯝꯈꯠꯂꯒ ꯊꯥꯗꯔꯤꯕ ꯁꯥꯏ ꯇꯞꯅ ꯉꯥꯟꯈꯠꯄꯤ꯫ "ꯄꯥꯝꯃꯕꯣ ꯏꯆꯥꯕꯣ? ꯄꯥꯝꯗ꯭ꯔꯒꯗꯤ ꯑꯃꯨꯛ ꯂꯩꯔꯨꯗꯣꯏꯅꯤ꯫" ꯊꯣꯏꯕꯤ ꯃꯌꯥ ꯍꯤꯒꯠꯂꯤ꯫ "ꯄꯥꯝꯃꯤꯅ, ꯑꯩꯗꯤ ꯄꯤꯡꯁꯨ ꯄꯥꯝꯕꯗꯨꯕꯨ꯫ ꯄꯄꯥ, you are the best." ꯈꯨꯕꯤ ꯊꯥꯡꯒꯠꯂꯒ ꯇꯧꯔꯤꯕꯗꯣ ꯎꯕꯗ ꯂꯥꯏꯖ ꯑꯣꯒꯦ ꯇꯧꯏ꯫ ꯉꯔꯥꯡꯅ ꯊꯦꯡꯅꯈ꯭ꯔꯒ ꯑꯗꯨꯝꯅ ꯇꯧꯈꯤꯕꯗꯨꯗ ꯃꯥ ꯃꯃꯤꯠꯇꯣ ꯑꯣꯟꯈꯠꯇꯨꯅ ꯈꯥꯡꯂꯤ꯫ ꯐꯅ ꯁꯥꯎꯅꯤꯡꯉꯤ ꯍꯥꯏꯗꯨꯅꯁꯨ ꯃꯥ ꯃꯩꯔꯥꯕꯕꯨ ꯂꯩꯍꯟꯅꯤꯡꯕꯒꯨꯝ ꯍꯣꯏ ꯃꯥꯏ ꯍꯥꯏꯗꯦ꯫ ꯋꯥꯗꯤ ꯉꯥꯡꯗ ꯅꯥꯀꯜ ꯑꯃꯗ ꯄ꯭ꯔꯞ ꯄ꯭ꯔꯞ ꯆꯪꯁꯤꯟꯈꯤꯗꯨꯅ ꯁꯣꯐꯥꯗꯨꯗ ꯐꯝꯈ꯭ꯔꯦ꯫ ꯂꯦꯞꯇꯣꯞꯇꯣ ꯐꯠ ꯍꯥꯡꯗꯣꯛꯂꯒ ꯃꯄꯥ ꯃꯆꯥꯒꯤ ꯋꯥꯔꯤꯗꯣ ꯇꯥꯅ ꯇꯥꯅ ꯇꯥꯁꯤꯟꯅꯗꯕ ꯁꯥꯏ꯫ ꯊꯣꯏꯕꯤꯁꯨ ꯃꯆꯤꯟ ꯃꯆꯥꯗꯣ ꯇꯨꯝꯊꯣꯛꯇꯨꯅ ꯄꯦꯇꯣꯡ ꯄꯦꯇꯣꯡ ꯉꯥꯡꯂꯤ꯫ "ꯄꯄꯥ, ꯑꯩꯗꯤ ꯁ꯭ꯀꯨꯜꯁꯨ ꯆꯠꯂꯔꯣꯏꯗꯣ꯫ ꯃꯃꯥꯅ ꯆꯠꯀꯅꯨ, ꯀꯣꯟꯅ ꯆꯠꯁꯤ ꯍꯥꯏ꯫ ꯑꯗꯨꯒ ꯑꯩꯒꯤ ꯂꯥꯏꯗꯤ ꯆꯥꯔꯂꯤꯗꯣ ꯅꯪꯒꯤ ꯃꯅꯥꯛꯇ ꯂꯩꯍꯧꯔꯦ꯫ ꯑꯗꯨ ꯄꯄꯥ, ꯅꯪ ꯆꯥꯔꯂꯤꯗ ꯐꯩꯖꯨꯞ ꯁꯨꯞꯇꯧꯅꯤꯀꯣ꯫ ꯃꯥꯗꯤ ꯀꯦꯠ ꯑꯣꯏꯕꯒꯤ ꯏꯪꯕꯅꯤ, ꯑꯉꯥꯡꯁꯨ ꯑꯣꯏꯕꯅꯤ ꯃꯥꯗꯤ꯫" ꯃꯔꯤ ꯃꯈꯣꯡ ꯁꯝꯅꯗ꯭ꯔꯕꯁꯨ ꯃꯩꯔꯥꯕ ꯇꯥꯕ ꯌꯥꯝ ꯅꯨꯡꯉꯥꯏꯔꯤ꯫ ꯑꯍꯤꯡ ꯆꯨꯞꯄ ꯇꯥꯅꯤꯡꯂꯛꯏ꯫ ꯑꯗꯨꯕꯨ ꯂꯥꯏꯖꯅ ꯅꯥꯀꯟꯗ ꯐꯝꯂꯤꯕꯗꯣ ꯄꯩꯊꯣꯛ ꯄꯩꯁꯤꯟ ꯇꯧꯔꯝꯒꯅꯤ ꯈꯪꯕꯅ ꯊꯃꯣꯏꯗꯣ ꯈꯖꯤꯛꯇꯪ ꯀꯥꯏ꯫ ꯑꯗꯨꯕꯨ ꯇꯞꯅ ꯍꯥꯏꯔꯛꯏ, "ꯄꯄꯥꯒꯤ ꯌꯨꯝꯗ ꯆꯠꯁꯤꯗꯅ꯫ ꯅꯪ ꯂꯩꯇꯕꯒꯤ ꯆꯥꯔꯂꯤꯗꯣ ꯀꯞꯐꯧꯋꯦ꯫ ꯑꯩꯉꯣꯟꯗ ꯆꯤꯆꯦ ꯊꯣꯏꯕꯤ ꯄꯨꯔꯛꯎ ꯍꯥꯏꯗꯅ ꯅꯤꯡꯉꯥꯏ ꯇꯧꯕꯒꯤ ꯅꯪ ꯂꯧꯕ ꯂꯥꯛꯏꯅꯦ ꯑꯩꯒꯤꯁꯦ꯫" ꯊꯣꯏꯕꯤꯗꯤ ꯑꯁꯦꯡꯕ ꯑꯣꯏꯅ ꯈꯟꯈ꯭ꯔꯦ꯫ ꯃꯩꯔꯥꯕꯒꯤ ꯈꯗ꯭ꯔꯛꯇꯨꯗ ꯂꯥꯏꯖꯗꯣ ꯂꯦꯞꯇꯣꯞ ꯌꯦꯡꯂꯝꯕꯗꯩ ꯑꯣꯟꯁꯤꯜꯂꯛꯂꯒ ꯄꯤꯁꯨꯝ ꯁꯨꯞꯇꯛ ꯌꯦꯡꯂꯛꯏ꯫ ꯑꯗꯨꯕꯨ ꯑꯉꯥꯡꯗꯨꯗꯤ ꯀꯗꯔ ꯈꯪꯗꯕꯅ ꯇꯞꯂꯤ ꯇꯞꯂꯤ ꯍꯥꯏꯔꯛꯏ꯫ "ꯆꯥꯔꯂꯤꯅ ꯑꯩ ꯃꯤꯁ ꯇꯧꯏ ꯍꯥꯏꯔꯒ ꯅꯪ ꯄꯨꯔꯛꯇ꯭ꯔꯤ ꯀꯩꯒꯤꯅꯣ ꯄꯄꯥ? ꯑꯩ ꯊꯝꯃꯣ, ꯑꯩ ꯃꯃꯥꯗ ꯆꯠꯀꯦ ꯍꯥꯏꯒꯦ꯫" ꯃꯩꯔꯥꯕ ꯊꯃꯣꯏꯗ ꯙꯣꯜ ꯊꯤꯜꯂꯤ꯫ ꯅꯣꯛꯃꯤ ꯅꯣꯛꯃꯤ ꯊꯣꯏꯕꯤꯕꯨ ꯃꯈꯥꯗ ꯀꯤꯠ ꯊꯝꯃꯤ꯫ ꯍꯥꯏꯅ ꯍꯥꯏꯅ ꯑꯉꯥꯡꯗꯣ ꯃꯃꯥꯒꯤ ꯃꯅꯥꯛ ꯆꯪꯈ꯭ꯔꯦ꯫ ꯃꯩꯔꯥꯕ ꯇꯨꯡꯗ ꯂꯩꯔꯤꯕ ꯎꯄꯨꯗꯨꯗ ꯃꯁꯥꯗꯣ ꯉꯥꯊꯗꯨꯅ ꯃꯈꯨꯠ ꯑꯅꯤꯗꯣ ꯊꯕꯥꯛꯇ ꯄꯨꯜꯂꯒ ꯌꯦꯡꯉꯤ꯫ ꯂꯥꯏꯖ ꯃꯆꯥꯅ ꯆꯪꯂꯛꯄ ꯎꯏ꯫ ꯀꯞꯂꯤ ꯀꯞꯂꯤ ꯆꯪꯉꯛꯂꯒ ꯃꯃꯥꯒꯤ ꯐꯤꯁꯤꯗ ꯄꯥꯏꯕ ꯆꯤꯡꯕꯣꯏ ꯇꯧꯏ꯫ "ꯃꯃꯥ, ꯑꯩ ꯆꯥꯔꯂꯤ ꯃꯅꯥꯛ ꯆꯠꯀꯦ꯫ ꯑꯩ ꯃꯤꯁ ꯇꯧꯕꯒꯤ ꯀꯞꯄꯤ ꯍꯥꯏ꯫ ꯑꯩ ꯄꯄꯥ ꯃꯅꯥꯛ ꯆꯠꯀꯦ꯫" ꯃꯩꯔꯥꯕꯗꯤ ꯂꯥꯏꯖꯅ ꯇꯞꯅ ꯊꯦꯝꯈꯤꯗꯧꯕ ꯈꯜꯂꯨꯕꯅꯤ꯫ ꯑꯗꯨꯕꯨ ꯅꯨꯄꯤꯗꯣ ꯑꯉꯥꯡꯗꯨꯗ ꯈꯪꯂꯥꯎ ꯂꯥꯎꯔꯛꯏ꯫ "ꯀꯔꯤꯒꯤ ꯆꯥꯔꯂꯤ? ꯂꯥꯏꯙꯤꯕꯨ ꯃꯔꯣꯜ ꯊꯣꯛꯄ꯭ꯔꯣ? ꯆꯠꯂꯣ ꯐꯃꯨꯡ ꯀꯥꯎ꯫ ꯑꯁꯨꯛ ꯊꯦꯡꯂ ꯐꯥꯎꯕ ꯀꯔꯝꯕ ꯑꯉꯥꯡꯅ ꯅꯤꯡꯉꯥꯏ ꯇꯧꯔ ꯂꯩꯅꯦ? ꯆꯠꯂꯣ ꯊꯨꯅ꯫ ꯉꯁꯤꯅꯦ ꯑꯩꯅ ꯗꯝ ꯗꯝ ꯐꯨꯊꯔꯛꯀꯅꯤ ꯄꯤꯛꯇ꯭ꯔꯨ ꯅꯪ꯫" ꯃꯍꯧꯁꯥꯗꯤ ꯑꯗꯨꯝꯅ ꯌꯧ ꯌꯧ ꯑꯃꯨꯛꯇ ꯉꯥꯡꯅꯗꯕꯅꯤ꯫ ꯁꯥꯎꯔꯕꯁꯨ ꯄꯣꯝꯂꯤ ꯄꯣꯝꯂꯤ ꯋꯥꯍꯩ ꯑꯃꯅꯤ ꯍꯥꯏꯔꯒ ꯇꯣꯛꯄ ꯅꯨꯄꯤꯅꯤ꯫ ꯑꯗꯨꯝꯅ ꯃꯤ ꯆꯩꯕꯒ ꯍꯩꯔꯝꯕꯗꯨꯗ ꯃꯩꯔꯥꯕ ꯉꯛꯏ꯫ ꯑꯗꯨꯕꯨ ꯑꯉꯥꯡꯗꯨ ꯐꯨꯕꯤꯈ꯭ꯔꯗꯤ ꯈꯟꯗꯨꯅ ꯄ꯭ꯔꯞ ꯄ꯭ꯔꯞ ꯆꯪꯁꯤꯜꯂꯛꯏ ꯃꯥꯁꯨ ꯃꯅꯥꯛꯇ꯫ ꯐꯅ ꯀꯟꯅꯗꯤ ꯍꯣꯠꯅꯕꯅꯤ ꯆꯤꯟꯗꯒꯤ ꯑꯇꯞꯄ ꯋꯥꯍꯩ ꯊꯣꯛꯅꯕ, ꯑꯗꯨꯕꯨ ꯌꯥꯗꯦ꯫ ꯃꯥꯁꯨ ꯁꯥꯎꯅꯤꯡꯂꯞ ꯍꯥꯏꯔꯛꯏ꯫ "ꯑꯉꯥꯡꯁꯤꯅ ꯈꯪꯗꯕꯒꯤ ꯋꯥꯍꯩ ꯑꯃꯅꯤ ꯍꯥꯏꯕꯁꯤ ꯀꯩꯗꯧꯔꯒꯦ? ꯐꯨꯅꯤ ꯆꯩꯅꯤꯅ ꯑꯉꯥꯡꯁꯤꯗ ꯀꯤꯍꯜꯂꯗꯤ ꯀꯝꯗꯧꯅꯤ? ꯅꯪꯗꯤ ꯑꯩꯒꯤ ꯏꯆꯥꯁꯤ ꯅꯍꯥꯟꯈꯩ ꯐꯨ ꯐꯨꯗꯨꯅ ꯊꯝꯃꯤꯕ ꯑꯣꯏꯔꯦ꯫" ꯂꯥꯏꯖ ꯇꯤꯡ ꯂꯥꯎꯈ꯭ꯔꯦ꯫ ꯐꯝꯂꯝꯕꯗꯒꯤ ꯐꯨꯛ ꯍꯧꯒꯠꯂꯛꯏ꯫ "ꯃꯤꯒꯤ ꯃꯌꯨꯝꯗ ꯂꯥꯛꯑꯒ ꯃꯤꯒꯤ ꯃꯆꯥꯕꯨ ꯃꯆꯥꯅꯤ ꯍꯥꯏꯗꯣ ꯃꯤꯔꯣꯜ ꯊꯨꯡꯂꯝꯒꯗꯕ ꯃꯤ ꯃꯥꯟꯗꯦ꯫ ꯌꯨꯝꯁꯦ ꯑꯍꯜꯁꯨ ꯂꯩꯔꯤꯅꯤ꯫ ꯑꯁꯨꯛ ꯊꯦꯡꯕꯁꯤꯗ ꯒ꯭ꯌꯥꯟ ꯃꯦꯟ ꯇꯥꯗꯅ ꯄꯛꯆꯪꯗ ꯆꯪꯉꯤꯁꯦ ꯋꯥꯈꯜ ꯈꯟꯊꯕ ꯉꯝꯂꯝꯒꯗꯕ ꯃꯥꯟꯗꯦ꯫ ꯄꯨꯂꯤꯁ ꯀꯧꯗ꯭ꯔꯤꯉꯩꯗ ꯌꯥꯝ ꯊꯨꯅ ꯆꯠꯈ꯭ꯔꯣ꯫" ꯑꯔꯣꯏꯕ ꯋꯥꯍꯩꯗꯨꯗ ꯃꯩꯔꯥꯕ ꯄꯤꯁꯨꯝ ꯈꯖꯤꯛ ꯁꯣꯛꯁꯤꯟꯅꯗꯨꯅ ꯈꯟꯖꯥꯟꯅꯅ ꯍꯪꯉꯛꯏ, "ꯄꯨꯂꯤꯁꯇꯤ ꯅꯪ ꯅꯠꯇ꯭ꯔꯣ?" ꯅꯨꯄꯤꯗꯨ ꯆꯥꯛꯄꯅ ꯂꯣꯏꯖꯈ꯭ꯔꯦ꯫ ꯃꯥꯅ ꯋꯥꯍꯩ ꯑꯃ ꯍꯥꯏꯒꯦ ꯍꯦꯛ ꯇꯧꯕꯒ ꯊꯣꯡꯗꯒꯤ ꯆꯥꯎꯕ ꯆꯪꯂꯛꯏ꯫ ꯑꯗꯨꯒ ꯇꯞꯅ ꯍꯥꯏꯔꯔꯦ, "ꯏꯕꯨꯡꯉꯣ ꯅꯤꯡꯊꯦꯝ, ꯇꯥꯃꯣꯅ ꯍꯥꯏꯔꯛꯄꯅꯤ꯫ ꯉꯁꯤꯗꯤ ꯊꯦꯡꯖꯤꯜꯂꯛꯂꯦ, ꯍꯟꯅꯕ ꯇꯧꯔꯣ꯫ ꯍꯌꯦꯡ ꯑꯃꯨꯛ ꯂꯥꯛꯎ ꯍꯥꯏꯅꯦ꯫ ꯅꯣꯡꯁꯨ ꯇꯥꯒꯗꯕ ꯃꯥꯜꯂꯤ꯫ ꯂꯝꯕꯤꯁꯤ ꯃꯤꯁꯨ ꯏꯆꯠ ꯆꯠꯅꯗꯦ, ꯏꯆꯤꯛ ꯍꯦꯛ ꯆꯤꯛꯂꯦ꯫ ꯃꯃꯥ ꯃꯆꯥꯁꯤꯁꯨ ꯇꯨꯝꯖꯔꯁꯅꯨ꯫ ꯍꯟꯅꯕ ꯇꯧꯔꯣ ꯅꯪꯁꯨ꯫ ꯅꯊꯟꯗ ꯂꯥꯛꯄꯁꯨ ꯃꯥꯜꯂꯤ, ꯃꯇꯝ ꯐꯠꯇꯦ ꯏꯕꯨꯡꯉꯣ꯫" ꯃꯩꯔꯥꯕ ꯃꯀꯣꯛ ꯑꯃꯨꯛꯇꯪ ꯅꯣꯝꯈꯤ꯫ ꯃꯥꯒꯤ ꯂꯝꯕꯤ ꯑꯃꯗ ꯅꯟꯗꯔꯥꯖꯄꯨ ꯀꯣꯏꯁꯦꯟ ꯁꯦꯟꯅꯔꯕꯁꯨ ꯃꯇꯥꯡꯁꯤꯗ ꯍꯦꯟꯖꯤꯜꯂꯨꯕꯗꯤ ꯎꯁꯤꯠꯇꯕꯅꯤ ꯂꯧꯈꯤꯅꯤ ꯈꯟꯕꯅ ꯌꯥꯅꯤꯡꯅ ꯏꯪꯒꯤꯠ ꯄꯤꯈꯤ꯫ ꯊꯪꯅꯕ ꯃꯤꯀꯨꯞꯇ ꯇꯞꯅ ꯅꯣꯟꯊꯔꯛꯂꯒ ꯅꯣꯛꯃꯤ ꯅꯣꯛꯃꯤ ꯃꯆꯥꯗ ꯍꯥꯏꯔꯛꯏ, "ꯃꯆꯥꯁꯅꯥ, ꯆꯥꯂꯦ, ꯀꯩꯁꯨ ꯇꯧꯗꯦ꯫ ꯄꯄꯥꯅ ꯏꯆꯥꯗ ꯐꯥꯒꯤ ꯇꯧꯕꯅꯤ꯫ ꯐꯩꯖꯨꯞꯁꯨ ꯂꯨꯝꯅ ꯁꯨꯞꯄꯤꯒꯦ, ꯅꯪꯁꯨ ꯅꯨꯡꯉꯥꯏꯅ ꯇꯨꯝꯃꯨꯀꯣ꯫ ꯍꯌꯦꯡ ꯄꯄꯥ ꯂꯥꯛꯄꯗ ꯑꯆꯥꯄꯣꯠ ꯌꯥꯝ ꯂꯩꯔꯛꯀꯦ꯫" ꯊꯣꯏꯕꯤꯁꯨ ꯍꯔꯥꯎꯅ ꯃꯀꯣꯛꯇꯨ ꯅꯣꯝꯂꯒ, "ꯁꯣꯞꯄꯤꯡꯁꯨ ꯆꯠꯇꯧꯅꯤ, ꯄ꯭ꯔꯤꯟꯁꯦꯁꯀꯤ ꯇꯤꯌꯥꯔꯥ ꯂꯩꯗꯧꯅꯤ꯫" ꯃꯩꯔꯥꯕ ꯅꯣꯛꯃꯤ ꯅꯣꯛꯃꯤ ꯆꯪꯁꯤꯜꯂꯛꯂꯒ ꯊꯣꯏꯕꯤꯒꯤ ꯂꯥꯏꯕꯛꯇ ꯅꯨꯡꯁꯤꯅ ꯆꯨꯞꯄꯤ꯫ ꯑꯗꯨꯒ ꯇꯞꯂꯞ ꯍꯥꯏꯔꯝꯃꯤ, "ꯀꯣꯍꯤꯅꯨꯔ ꯂꯩꯒꯦ ꯏꯆꯥꯒꯤꯕꯨ꯫" ꯋꯥꯍꯩꯗꯨ ꯇꯥꯕꯗ ꯂꯥꯏꯖ ꯁꯨꯒꯠꯇꯨꯅ ꯄꯩꯊꯣꯛꯏ꯫ ꯃꯩꯔꯥꯕꯗꯨ ꯆꯠꯈꯤꯗꯧꯔꯦ꯫ ꯂꯥꯏꯖꯗꯤ ꯃꯃꯥꯏ ꯐꯥꯎ ꯑꯣꯟꯁꯤꯜꯂꯛꯇꯦ꯫ ꯃꯃꯥꯏ ꯂꯩꯊꯣꯛꯇꯨꯅ ꯂꯩꯔꯤꯕ ꯅꯨꯄꯤꯗꯨꯗ ꯌꯦꯡꯂꯝꯃꯤ꯫ ꯐꯅ ꯀꯨꯏꯅ ꯌꯦꯡꯂꯝꯃꯤ ꯉꯁꯤꯁꯨ ꯃꯩꯔꯥꯕ꯫ ꯍꯥꯏꯅꯤꯡꯕ ꯋꯥꯍꯩ ꯀꯌꯥ ꯐꯨꯝꯖꯤꯟꯕꯅ ꯃꯁꯔꯨꯛ ꯑꯣꯏ, ꯐꯨꯝꯗꯨꯅ ꯑꯗꯨꯃꯛ ꯆꯠꯈ꯭ꯔꯦ꯫ ꯃꯥꯕꯨ ꯆꯥꯎꯕꯅ ꯊꯤꯟꯗꯣꯛꯏ꯫ ꯃꯩꯔꯥꯕꯅ ꯃꯥꯡꯒꯣꯜ ꯌꯧꯔꯛꯄꯗ ꯆꯥꯎꯕꯅ ꯇꯞꯅ ꯍꯥꯏꯔꯛꯏ, "ꯏꯕꯨꯡꯉꯣ, ꯒꯦꯠꯀꯤ ꯄꯥꯁꯀꯣꯗꯁꯤ ꯀꯅꯥꯝꯇꯅ ꯈꯪꯗꯕꯅꯤ꯫ ꯌꯨꯝꯁꯤꯒꯤ ꯃꯇꯦꯡ ꯄꯥꯡꯂꯤꯕꯤ ꯂꯂꯤꯇꯥ ꯐꯥꯎ ꯑꯩꯈꯣꯏꯅ ꯍꯥꯡꯂꯒ ꯆꯪꯕꯅꯤ꯫ ꯅꯪꯅ ꯍꯦꯛ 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 ꯇꯧꯗꯨꯅ ꯊꯨꯒꯥꯏꯕꯁꯤ ꯑꯩꯈꯣꯏ ꯅꯨꯡꯉꯥꯏꯇꯦꯅꯦ ꯅꯤꯡꯊꯦꯝ꯫" ꯃꯩꯔꯥꯕ ꯈꯪꯉꯤ, ꯏꯀꯥꯏꯔꯛꯏ꯫ ꯃꯥ ꯏꯀꯥꯏꯔꯦ ꯈꯪꯕꯅ ꯆꯥꯎꯕꯁꯨ ꯃꯈꯨꯠꯇ ꯄꯥꯏꯔꯛꯄ ꯆꯦ ꯃꯆꯦꯠꯇꯣ ꯄꯤꯔꯗꯨꯅ ꯍꯥꯏꯔꯛꯏ, "ꯁꯦ, ꯊꯨꯒꯥꯏꯔꯕꯅꯤꯅ ꯑꯅꯧꯕ ꯁꯤꯟꯒꯅꯤ꯫ ꯁꯤꯟꯒꯗꯕ ꯅꯝꯕꯔꯗꯨꯅꯤ꯫ ꯁꯤ ꯄꯥꯏꯁꯤꯟꯈꯣ꯫ ꯅꯪ ꯈꯛꯇ ꯈꯪꯉꯨꯀꯣ꯫ ꯑꯉꯥꯡ ꯂꯩꯕꯅꯤꯅ ꯆꯦꯛꯁꯤꯟꯗꯕ ꯌꯥꯗꯦ꯫ ꯆꯠꯂꯣ, ꯆꯠꯂꯣ, ꯃꯇꯝꯁꯦ ꯊꯦꯡꯂꯦ꯫" ꯋꯥꯍꯩꯗꯨ ꯍꯥꯏꯔꯝꯂꯒ ꯆꯥꯎꯕ ꯆꯪꯈ꯭ꯔꯦ꯫ ꯃꯩꯔꯥꯕꯁꯨ ꯏꯃꯨꯡꯂꯣꯝꯗ ꯍꯥꯏꯐꯦꯠ ꯌꯦꯡꯂꯝꯂꯒ ꯆꯦꯗꯨ ꯄꯣꯀꯦꯠꯇ ꯍꯥꯞꯆꯤꯜꯂꯤ꯫ ꯃꯥꯅ ꯌꯨꯝꯁꯤꯗ ꯈꯣꯡ ꯊꯥꯡꯖꯤꯜꯂꯛꯄ ꯑꯁꯤꯗꯤ ꯃꯥꯒꯤ ꯃꯊꯧ ꯅꯠꯇꯦ꯫ ꯌꯨꯝꯁꯤꯒꯤ ꯃꯥꯡꯅꯕ ꯅꯠꯇꯦ꯫ ꯁꯨꯞꯅꯇꯒꯤ ꯃꯆꯥꯒꯤꯗꯃꯛ ꯆꯪꯂꯛꯄꯅꯤ꯫ ꯑꯗꯨꯕꯨ ꯃꯩꯔꯥꯕ ꯈꯟꯐꯝ ꯈꯪꯗꯕ ꯋꯥꯈꯜ ꯑꯃꯅ ꯁ꯭ꯔꯨ ꯁ꯭ꯔꯨ ꯅꯩꯁꯤꯜꯂꯛꯏ꯫ ꯇꯧꯐꯝ ꯈꯪꯗꯅ ꯉꯥꯏꯍꯥꯛ ꯂꯦꯞꯂꯝꯃꯒ ꯒꯥꯔꯤꯗꯨ ꯇꯞꯂꯤ ꯇꯞꯂꯤ ꯊꯧꯗꯣꯛꯈ꯭ꯔꯦ꯫ ꯍꯥꯏꯁꯨ ꯍꯥꯏꯕꯅꯤ, ꯃꯐꯝꯗꯨ ꯄꯨꯝꯃꯝ ꯃꯝꯂꯝꯃꯤ, ꯏꯆꯤꯛ ꯆꯤꯛꯂꯝꯃꯤ꯫ ꯀꯤꯔꯨꯕꯗꯤ ꯇꯧꯗꯦ, ꯑꯗꯨꯕꯨ ꯌꯨꯝ ꯑꯗꯨꯅ ꯇꯔꯛ ꯇꯔꯛ ꯂꯩꯍꯧꯕꯗꯣ ꯃꯩꯔꯥꯕ ꯊꯃꯣꯏꯗꯨ ꯏꯔꯨꯝ ꯂꯨꯝꯗꯕꯒꯨꯝ ꯇꯧꯏ꯫ ꯑꯗꯨꯃꯛꯄꯨ ꯃꯥꯒꯤ ꯀꯔꯤ ꯎꯄꯥꯏꯅꯣ? ꯂꯨꯝꯊꯔꯛꯄ ꯋꯥꯈꯜ ꯑꯗꯣ ꯀꯣꯜꯂꯒ ꯒꯥꯔꯤꯗꯨ ꯇꯨꯃꯤꯟ ꯊꯧꯈꯤ꯫ ꯑꯗꯨꯕꯨ ꯃꯥꯒꯤ ꯒꯥꯔꯤꯅ ꯃꯤꯠꯌꯦꯡꯒꯤ ꯄꯟꯈꯩ ꯍꯦꯛ ꯂꯥꯟꯈꯤꯕꯒ ꯄꯥꯏꯈꯣꯝꯕ ꯈꯥꯝꯗꯨꯅ ꯂꯩꯔꯤꯕ ꯒꯥꯔꯤꯗꯒꯤ ꯀꯨꯝꯊꯔꯛꯏ꯫ ꯇꯨꯡꯗ ꯇꯣꯡꯂꯛꯄ ꯅꯨꯄꯥ ꯑꯅꯤꯗꯨꯗ ꯏꯪꯒꯤꯠ ꯑꯃ ꯄꯤꯔꯝꯂꯒ ꯒꯦꯠ ꯑꯗꯣꯝꯗ ꯇꯞꯂꯤ ꯇꯞꯂꯤ ꯆꯪꯁꯤꯟꯈꯤ꯫ ꯃꯪꯒꯤ ꯂꯩꯔꯥꯡ ꯃꯥꯂꯤꯀꯥꯅ ꯃꯪꯂꯥꯟꯗ ꯇꯨꯃꯤꯟ ꯁꯥꯠꯄꯒꯨꯝ, ꯃꯁꯥꯒꯤ ꯂꯩꯀꯣꯜ ꯂꯩꯇꯕ ꯂꯝꯖꯥꯎ ꯂꯩꯔꯥꯡ ꯅꯣꯡꯕꯥꯜ ꯂꯩ ꯅꯤꯡꯉꯝꯗꯅ ꯀꯦꯟꯕꯒꯨꯝ, ꯆꯣꯏꯖꯥꯏꯅꯈ꯭ꯔꯕ ꯅꯨꯡꯁꯤ ꯋꯥꯔꯤꯒꯤ ꯃꯅꯤꯡ ꯇꯝꯂꯕ ꯏꯇꯤꯍꯥꯁ ꯀꯅꯥꯒꯤ ꯊꯃꯣꯏꯅ ꯈꯪꯕ ꯉꯝꯂꯨꯅꯤ? ꯍꯧꯈꯤꯕ ꯃꯥꯕꯨ ꯆꯤꯡꯊꯣꯛꯇꯨꯅ ꯋꯥꯈꯜꯅ ꯃꯈꯦ ꯂꯥꯡꯂꯤ ꯆꯤꯛꯂꯕ ꯅꯣꯡꯒꯤ ꯅꯣꯡꯂꯛꯇ꯫ ꯇꯨꯝꯊꯗ꯭ꯔꯕ ꯑꯍꯤꯡ ꯀꯌꯥ ꯅꯤꯡꯁꯤꯡꯂꯛꯏ ꯉꯁꯤꯁꯨ꯫ ꯉꯁꯤꯁꯨ ꯅꯤꯡꯁꯤꯡꯂꯤ ꯂꯤꯟꯗꯥ꯫ ꯍꯟꯖꯤꯟ ꯍꯟꯖꯤꯟ ꯇꯥꯏ ꯅꯨꯃꯤꯠ ꯑꯗꯨꯗ ꯕꯣꯏꯅ ꯍꯥꯏꯈꯤꯕ ꯋꯥꯍꯩꯁꯤꯡ ꯈꯣꯡꯊꯥꯡ ꯌꯩꯅ ꯇꯥꯔꯤ꯫ ꯂꯤꯟꯗꯥ, ꯑꯩꯅ ꯅꯪꯕꯨ ꯁꯥꯎꯕꯁꯤ ꯅꯪꯕꯨ ꯐꯍꯟꯅꯤꯡꯕꯒꯤꯅꯤ꯫ ꯃꯇꯝ ꯄꯨꯝꯅꯃꯛꯇ ꯑꯩꯕꯨ ꯂꯥꯟꯅ ꯎꯕ ꯅꯪꯒꯤ ꯃꯤꯠꯌꯦꯡꯗꯣ ꯁꯦꯝꯗꯣꯛꯎ꯫ ꯑꯩ ꯅꯪꯕꯨ ꯖꯁ ꯇꯧꯕ ꯂꯩꯇꯦ꯫ ꯗꯦꯜꯂꯤꯁꯤ ꯀꯔꯝꯕ ꯃꯐꯝꯅꯣ ꯅꯪꯅ ꯍꯦꯟꯅ ꯈꯪꯂꯤꯕꯗꯨꯅꯤ꯫ ꯅꯪꯅ ꯑꯆꯨꯝꯕ ꯇꯧꯕ ꯑꯣꯏꯔꯁꯨ, ꯅꯪꯅ ꯑꯔꯥꯟꯕ ꯇꯧꯕ ꯑꯣꯏꯔꯁꯨ, ꯅꯪꯅ ꯑꯁꯣꯏ ꯑꯉꯥꯝ ꯊꯣꯛꯂꯗꯤ ꯅꯪꯒꯤ ꯃꯔꯨꯞ ꯑꯃ ꯑꯣꯏꯅ ꯑꯩꯁꯨ ꯊꯃꯣꯏ ꯁꯣꯛꯀꯅꯤ꯫ ꯑꯗꯨꯒ ꯉꯁꯤ ꯅꯪꯅ ꯁꯅꯥꯗ ꯎꯠꯂꯝꯂꯤꯕ ꯃꯑꯣꯡ ꯑꯗꯨꯅ ꯁꯅꯥꯒꯤ ꯄꯨꯟꯁꯤꯗ ꯈ꯭ꯋꯥꯏꯗꯒꯤ ꯆꯥꯎꯅ ꯃꯤꯅꯝꯕ ꯑꯃ ꯑꯣꯏꯈꯤꯅꯤ ꯍꯥꯏꯕ ꯍꯥꯏꯃꯟꯕ ꯊꯣꯛꯂꯣꯏ꯫ ꯑꯩ ꯅꯪꯕꯨ ꯈꯪꯏ꯫ ꯅꯤꯡꯊꯦꯝꯕꯨꯁꯨ ꯑꯩꯅ ꯈꯪꯏ꯫ ꯅꯣꯏ ꯑꯗꯨꯛ ꯋꯥꯈꯜ ꯌꯥꯎꯗꯕ ꯃꯤ ꯅꯠꯇꯦ꯫ ꯑꯩꯉꯣꯟꯗ ꯁꯥꯎꯔꯒ ꯁꯅꯥꯗ ꯇꯥꯏꯅꯒꯅꯨ꯫ ꯑꯊꯨꯕꯗ ꯑꯆꯨꯝꯕꯁꯦ ꯈꯪꯍꯜꯂꯨ꯫ ꯉꯔꯥꯡ ꯒꯦꯠ ꯐꯥꯎꯕ ꯇꯥꯟꯅꯔꯝꯂꯒ ꯕꯣꯏꯅ ꯍꯥꯏꯈꯤꯕ ꯋꯥꯗꯨ ꯅꯤꯡꯁꯤꯡ ꯅꯤꯡꯁꯤꯡꯅ ꯃꯪꯂꯤꯉꯩ ꯂꯤꯌꯣꯅ ꯈꯪꯀꯧ ꯀꯧꯔꯛꯏ꯫ "ꯂꯤꯟꯗꯥ, ꯒꯥꯔꯤꯗꯨ ꯆꯨꯝꯅ ꯊꯧ꯫" ꯅꯨꯄꯤꯗꯣ ꯒ꯭ꯌꯥꯟ ꯂꯥꯛꯂꯦ꯫ ꯋꯥꯈꯜ ꯑꯃꯗ ꯃꯪꯂꯤꯉꯩ ꯇꯨꯡꯗ ꯐꯝꯂꯤꯕ ꯂꯤꯌꯣꯅ ꯇꯞꯅ ꯃꯈꯥ ꯇꯥꯔꯛꯏ꯫ "ꯍꯤꯔꯣ ꯁꯥꯔꯤꯉꯩꯗ ꯃꯣꯅꯥꯒꯤ ꯕꯔꯊꯗꯦꯒ ꯁꯞꯅꯥꯗ ꯂꯤꯠꯈ꯭ꯔꯦꯗꯅ꯫ ꯅꯪꯁꯨ ꯍꯧꯒꯠꯂꯒ ꯃꯩꯔꯥꯕ ꯀꯧꯔꯨꯅꯤ ꯆꯪꯈ꯭ꯔꯒ ꯀꯅꯥꯝꯇ ꯂꯩꯇꯕ ꯃꯤꯒꯤ ꯃꯇꯩ ꯃꯅꯥꯎ ꯐꯃꯨꯡꯗꯨꯗ ꯑꯃꯨꯛ ꯇꯨꯝꯍꯧꯗꯥꯏ꯫ ꯏꯕꯦꯝꯃ, ꯁꯤꯐꯝ ꯅꯥꯐꯝ ꯈꯪꯗꯦ ꯅꯪ ꯑꯃ꯫ ꯁꯅꯥ ꯎꯔꯒ ꯅꯔꯨꯗꯨ ꯀꯣꯛꯈꯤꯗꯧꯕ ꯊꯕꯛ꯫" ꯂꯤꯟꯗꯥ ꯈꯨꯝꯗꯦ, ꯇꯨꯃꯤꯟꯅ ꯑꯗꯨꯃꯛ ꯊꯧꯏ꯫ ꯂꯤꯌꯣ ꯇꯞꯅ ꯃꯈꯥ ꯇꯥꯔꯛꯏ꯫ "DU ꯀꯦꯝꯄꯁꯇ ꯊꯧꯖꯤꯜꯂꯨ꯫ ꯑꯩꯈꯣꯏ ꯃꯣꯅꯥꯒꯤ ꯒꯤꯐ ꯄꯤꯔꯝꯒꯦ꯫ ꯄꯨꯊꯣꯛꯑꯒ ꯀꯩꯅꯣꯝ ꯄꯤꯖꯔꯨꯒꯦ꯫ ꯅꯪꯗꯤ ꯑꯣꯇꯣꯗꯔ ꯀꯩꯅꯣ ꯆꯠꯈ꯭ꯔꯣ꯫" ꯂꯤꯟꯗꯥ ꯁꯥꯎꯅ ꯃꯤꯡꯁꯦꯜꯗ ꯌꯦꯡꯂꯛꯏ꯫ "ꯆꯤꯟꯊꯤꯕ, ꯍꯨꯔꯥꯟꯕ ꯅꯪꯅ ꯑꯩꯒꯤ ꯏꯃꯥꯟꯅꯕꯤꯗꯨꯗ ꯃꯣꯏꯊꯦꯝ ꯇꯧꯕꯤꯔꯅꯨ꯫ ꯄꯥꯏꯈꯣꯝꯕ ꯁꯦꯀꯦꯟ ꯑꯣꯏꯔꯛꯀꯅꯨ ꯂꯤꯌꯣ꯫ ꯑꯔꯦꯝꯕꯗ ꯑꯩꯒꯤ ꯈꯨꯠꯇ ꯁꯤꯖꯅꯤ꯫" ꯂꯤꯌꯣꯁꯨ ꯊꯑꯣꯏꯅ ꯌꯦꯡꯁꯤꯜꯂꯛꯏ꯫ "ꯑꯇꯩ ꯂꯣꯏ ꯇꯣꯛꯈꯣꯅꯦ꯫ ꯃꯩꯔꯥꯕ ꯑꯩꯈꯣꯏ ꯑꯅꯤꯅ ꯆꯍꯤ ꯐꯥꯅꯍꯜꯂꯤ꯫ ꯑꯗꯨꯒ ꯀꯩꯒꯤꯅꯣ ꯅꯪꯅ ꯑꯩꯈꯣꯏꯗ ꯃꯤꯡꯒ ꯁꯦꯠꯀꯠꯂꯤꯁꯦ? ꯃꯤꯃꯥꯡ ꯇꯨꯃꯥꯡ ꯌꯦꯡꯉꯨ ꯂꯤꯟꯗꯥ꯫ ꯃꯌꯥꯝ ꯂꯩꯔꯤꯉꯩꯗ ꯃꯩꯔꯥꯕ ꯀꯥꯏꯅ ꯀꯧꯊꯣꯛꯂꯨꯔꯗꯤ ꯅꯌꯥꯗꯨꯗ ꯅꯣꯡꯃꯩ ꯃꯔꯨ ꯑꯃ ꯀꯥꯞꯁꯤꯟꯕꯤꯔꯛꯀꯅꯤ꯫ ꯌꯥꯝꯕꯨꯡ ꯍꯥꯏꯒꯦꯔꯥ, ꯅꯤꯡꯊꯦꯝ ꯍꯥꯏꯒꯦꯔꯥ, ꯁꯣꯏꯔꯣꯏꯗꯕ ꯑꯃ ꯍꯥꯏꯌꯨ꯫" ꯂꯤꯟꯗꯥꯁꯨ ꯃꯆꯤꯟ ꯈꯨꯝꯂꯛꯏ꯫ "ꯀꯅꯥꯅ ꯈꯪꯅꯤ ꯅꯣꯏ ꯁꯨꯃꯥꯏꯅ ꯇꯧꯔꯝꯅꯤꯗꯦ꯫ ꯏꯆꯝ ꯆꯝꯕ ꯃꯥꯜꯂꯨꯕꯅꯤ꯫ ꯑꯗꯨꯒ꯫" ꯂꯤꯌꯣꯁꯨ ꯃꯣꯅꯥꯒ ꯃꯦꯁꯦꯖ ꯊꯥꯔꯝꯕꯗꯨ ꯇꯣꯛꯂꯒ ꯅꯣꯡꯃꯤ ꯅꯣꯡꯃꯤ ꯍꯥꯏꯔꯛꯏ, "ꯑꯗꯨꯒ ꯅꯪꯁꯨ ꯌꯥꯎꯁꯤꯜꯂꯛꯏꯁꯤꯗꯤ ꯑꯐꯕ ꯃꯌꯥꯝꯒꯤ ꯃꯔꯛꯇ꯫" ꯍꯟꯗꯛꯃꯨꯛꯇꯤ ꯂꯤꯟꯗꯥ ꯒꯥꯔꯤꯗꯣ ꯑꯃꯨꯛ ꯆꯨꯝꯅ ꯊꯧꯔꯒ ꯏꯇꯞ ꯇꯞꯅ ꯈꯨꯝꯃꯤ, "ꯍꯤꯔꯝꯁꯤꯗ ꯄꯣꯇꯦꯟꯁꯤꯌꯦꯜ ꯂꯩꯇꯕ ꯑꯩꯅꯤ꯫ ꯅꯣꯏꯒꯤ ꯃꯇꯦꯡ ꯄꯥꯡꯉꯤꯁꯦ ꯄꯥꯡꯅꯤꯡꯕꯒꯤ ꯅꯠꯇꯦ꯫ ꯑꯩꯗꯤ ꯏꯃꯥ ꯏꯄꯥꯅ ꯄꯩꯁꯥ ꯖꯣꯝ ꯖꯣꯝ ꯊꯥꯗꯔꯛꯂꯒ ꯏꯍꯩ ꯇꯝꯕꯁꯨ ꯅꯠꯇꯦ꯫ ꯏꯁꯥꯅ ꯍꯣꯠꯅꯔꯒ ꯇꯝꯕꯅꯤ꯫ ꯍꯤꯡꯕꯗ ꯄꯩꯁꯥ ꯆꯪꯉꯤ꯫ ꯆꯥꯕ ꯊꯛꯄ ꯁꯦꯠꯄꯗ ꯆꯪꯕ ꯄꯩꯁꯥꯗꯤ ꯈꯖꯤꯛꯇꯅꯤ ꯍꯥꯏꯕ ꯌꯥꯏ꯫ ꯃꯤꯔꯝꯗ ꯏꯍꯩ ꯇꯝꯕꯗ ꯆꯪꯂꯤꯕꯁꯤꯒ ꯌꯦꯡꯂꯨꯔꯗꯤ ꯄꯩꯁꯥꯒꯤꯗꯃꯛ ꯇꯨꯡ ꯏꯟꯕꯒꯤ ꯋꯥꯅꯤ꯫ ꯑꯩꯗꯤ ꯄꯤꯁꯐꯨꯜ ꯑꯣꯏꯕ ꯂꯥꯏꯐ ꯄꯥꯝꯃꯤ, ꯅꯣꯏ ꯁꯨꯝꯕ ꯄꯥꯝꯗꯦ꯫" ꯋꯥꯍꯩꯗꯨꯗ ꯂꯤꯌꯣ ꯈꯖꯤꯛꯇꯪ ꯅꯨꯡꯉꯥꯏꯇꯦ꯫ ꯃꯥꯁꯨ ꯐꯣꯟꯗꯨ ꯅꯥꯀꯜꯗ ꯊꯝꯈ꯭ꯔꯒ ꯏꯇꯞ ꯇꯞꯅ ꯍꯥꯏꯔꯛꯏ, "ꯏꯃꯥꯒꯤ ꯕꯤꯜꯗꯣ ꯃꯩꯔꯥꯕꯅ ꯊꯤꯈ꯭ꯔꯕꯅꯤ꯫ ꯃꯊꯥ ꯁꯥꯔꯨꯔꯅꯨ꯫ ꯁꯤꯗꯒꯤꯗꯤ ꯅꯪ ꯃꯥꯁꯇꯔ ꯂꯣꯏꯗ꯭ꯔꯤ ꯐꯥꯎꯕ ꯑꯩꯈꯣꯏ ꯅꯪꯕꯨ ꯀꯧꯔꯛꯑꯔꯣꯏ꯫ ꯅꯪꯒꯤ ꯐꯥꯏꯅꯥꯟꯁꯤꯌꯦꯜ ꯁꯄꯣꯔꯠꯀꯤ ꯅꯪ ꯋꯥꯔꯨꯅꯨ꯫ ꯃꯩꯔꯥꯕ ꯂꯩꯔꯤ, ꯑꯩ ꯂꯩꯔꯤ꯫ ꯃꯥꯁꯇꯔꯗꯨ ꯂꯣꯏꯔꯒ ꯅꯪꯅ ꯆꯠꯅꯤꯡꯕ ꯂꯝꯕꯤꯗ ꯆꯠꯈꯤꯕꯗ ꯑꯩꯈꯣꯏ ꯅꯪꯒꯤ ꯗꯤꯁꯤꯖꯟ ꯈꯨꯗꯤꯡꯃꯛꯇ ꯔꯦꯁꯄꯦꯛ ꯇꯧꯒꯅꯤ, ꯂꯤꯟꯗꯥ꯫" ꯂꯤꯟꯗꯥ ꯈꯪꯉꯤ, ꯃꯈꯣꯏꯒꯤ ꯊꯕꯛ ꯑꯗꯨꯗ ꯃꯥ ꯊꯑꯣꯏꯅ ꯌꯥꯎꯁꯤꯟꯕ ꯂꯩꯇ꯭ꯔꯤ꯫ ꯆꯨꯝꯅꯇ ꯏꯟꯐꯣꯔꯃꯦꯁꯟ ꯂꯧꯊꯣꯛ ꯂꯧꯁꯤꯟ ꯑꯃꯗꯤ ꯅꯨꯄꯥꯅ ꯆꯪꯕ ꯌꯥꯗꯕ ꯃꯐꯝꯁꯤꯡꯗ ꯃꯥꯒꯤ ꯃꯇꯦꯡ ꯂꯧꯕꯅꯤ꯫ ꯑꯅꯤꯗꯨ ꯉꯥꯏꯍꯥꯛ ꯇꯨꯃꯤꯟ ꯇꯨꯃꯤꯟ ꯂꯩꯅꯩ꯫ ꯈꯪꯍꯧꯗꯦ ꯀꯦꯝꯄꯁ ꯌꯧꯈꯤꯕ꯫ ꯍꯣꯁꯇꯦꯜ ꯅꯝꯕꯔ 6 ꯃꯃꯥꯡꯗ ꯃꯣꯅꯥ ꯂꯦꯞꯇꯨꯅ ꯂꯩꯔꯤꯕꯗꯣ ꯎꯕꯗ ꯂꯤꯟꯗꯥ ꯇꯞꯅ ꯍꯥꯏꯔꯛꯏ, ꯃꯃꯤꯠꯇꯣ ꯃꯣꯅꯥꯒꯤ ꯃꯥꯏꯀꯩ ꯌꯦꯡꯂꯒ, "ꯗꯥ ꯂꯤꯌꯣ, ꯆꯨꯝꯊꯣꯛꯄ ꯉꯝꯗ꯭ꯔꯕ ꯅꯣꯏꯒꯤ ꯂꯝꯕꯤ ꯑꯗꯨꯗ ꯁꯅꯥꯗꯤ ꯌꯥꯝꯕꯨꯡꯒꯤ ꯇꯨꯡ ꯏꯟꯈ꯭ꯔꯦ꯫ ꯃꯗꯨꯒꯤ ꯃꯍꯩ ꯑꯣꯏꯅ ꯗꯤꯄꯥꯔꯠꯃꯦꯟꯠꯀꯤ ꯃꯀꯣꯛ ꯑꯣꯏꯔꯝꯕ ꯁꯥꯇ꯭ꯔꯗꯣ ꯉꯁꯤꯗꯤ ꯃꯅꯤꯡ ꯍꯜꯂꯦ꯫ ꯑꯋꯥꯕ ꯂꯩꯇꯅ ꯍꯤꯡꯂꯝꯕ, ꯆꯤꯡꯅꯕ ꯌꯥꯎꯗꯅ ꯂꯩꯔꯝꯕ ꯁꯅꯥꯒꯤ ꯄꯨꯟꯁꯤ ꯑꯍꯤꯡ ꯇꯥꯏꯕꯪ ꯈꯪꯗ꯭ꯔꯦ꯫ ꯑꯗꯨꯕꯨ ꯃꯣꯅꯥꯕꯨꯁꯨ ꯁꯅꯥꯒꯨꯝ ꯈꯣꯏꯖꯤꯡ ꯈꯣꯏꯔꯥꯡꯕ ꯂꯝꯕꯤꯁꯤꯗ ꯄꯨꯁꯤꯟꯕꯤꯒꯅꯨ꯫ ꯅꯨꯡꯁꯤꯔꯁꯨ ꯊꯃꯣꯏꯗ ꯊꯝꯕꯤꯌꯨ꯫" ꯍꯥꯏꯔꯤꯕꯗꯨ ꯒ꯭ꯌꯥꯟ ꯇꯥꯏ ꯂꯤꯌꯣ꯫ ꯃꯥꯁꯨ ꯈꯟꯕꯅꯤ, ꯅꯨꯡꯁꯤꯕ ꯊꯝꯕ ꯌꯥꯗꯕ ꯃꯈꯣꯏꯒꯤ ꯑꯔꯣꯟꯕꯅ ꯌꯣꯝꯂꯕ ꯄꯨꯟꯁꯤ ꯑꯗꯨꯗ ꯃꯣꯅꯥꯕꯨ ꯄꯨꯁꯤꯜꯂꯣꯏ ꯍꯥꯏꯅ ꯍꯥꯏꯅ ꯉꯝꯗꯕꯅ ꯃꯀꯣꯛꯇꯣ ꯇꯞꯅ ꯅꯣꯝꯂꯝꯂꯒ ꯂꯤꯟꯗꯥꯅ ꯒꯥꯔꯤ ꯈꯥꯝꯕꯒ ꯂꯤꯌꯣ ꯀꯨꯝꯊꯈ꯭ꯔꯦ꯫ ꯂꯤꯌꯣ ꯊꯣꯔꯛꯄ ꯎꯕꯗ ꯃꯣꯅꯥꯁꯨ ꯅꯣꯛꯂꯒ ꯃꯉꯛꯇꯣ ꯇꯨꯡꯂꯣꯝꯗ ꯍꯥꯏꯐꯦꯠ ꯏꯜꯂꯤ꯫ "ꯉꯁꯤꯗꯤ ꯑꯩꯒꯤ ꯁ꯭ꯀꯨꯇꯤ ꯂꯥꯏꯔꯕꯤꯁꯦ ꯄꯨꯔꯁꯦ꯫ ꯗꯦꯜꯂꯤꯒꯤ ꯅꯨꯡꯁꯥꯗ ꯃꯅꯤꯡ ꯇꯝꯕ ꯐꯪꯗ꯭ꯔꯕꯅꯤ꯫ ꯅꯣꯡꯖꯨ ꯊꯥꯁꯤꯗ ꯈꯔ ꯊꯧꯍꯧꯒꯦ꯫" ꯂꯤꯟꯗꯥꯅ ꯒꯥꯔꯤ ꯃꯅꯨꯡꯗ ꯍꯥꯏꯈꯤꯕꯗꯨ ꯅꯤꯡꯁꯤꯡꯂꯒ ꯂꯤꯌꯣ ꯊꯕꯛ ꯂꯩꯔꯦ ꯆꯠꯂꯒꯦ ꯍꯥꯏꯁꯤꯔꯥ ꯈꯜꯂꯤ꯫ ꯑꯗꯨꯕꯨ ꯊꯃꯣꯏꯒꯤ ꯑꯄꯥꯝꯕꯅ ꯉꯝꯈꯤꯗꯨꯅ ꯂꯤꯟꯗꯥ ꯂꯩꯍꯧꯔꯒꯦ, ꯆꯠꯂꯣ ꯍꯥꯏꯕꯒꯨꯝꯅ ꯏꯪꯒꯤꯠ ꯇꯧꯈ꯭ꯔꯦ ꯂꯤꯟꯗꯥꯗ꯫ ꯂꯤꯟꯗꯥꯁꯨ ꯃꯃꯤꯠꯇꯣ ꯃꯊꯛ ꯃꯈꯥ ꯑꯣꯟꯈꯠꯂꯝꯂꯒ ꯊꯧꯗꯨꯅ ꯂꯥꯛꯂꯦ꯫ ꯀꯦꯝꯄꯁꯇꯒꯤ ꯊꯣꯔꯛꯂꯒ ꯁꯅꯥꯏꯕꯦꯝꯃꯒꯤ ꯅꯥꯛꯇ ꯆꯪꯁꯤꯔꯥ ꯈꯜꯂꯤ꯫ ꯑꯗꯨꯕꯨ ꯑꯆꯨꯝꯕꯗꯨ ꯍꯥꯏꯗꯨꯅ ꯍꯔꯥꯎ ꯍꯔꯥꯎ ꯋꯥꯔꯤ ꯁꯥꯔꯨꯒꯦ ꯈꯜꯂꯤ꯫ ꯑꯗꯨꯕꯨ ꯍꯥꯏꯒꯗꯧꯔꯤꯕ ꯑꯆꯨꯝꯕ ꯑꯗꯨ ꯈꯜꯂꯨꯕꯗ ꯇꯨ ꯆꯨꯡꯈ꯭ꯔꯦ꯫ ꯑꯗꯨꯃꯛꯄꯨ ꯂꯤꯟꯗꯥ ꯍꯥꯏꯔꯒꯦ ꯈꯟꯅ ꯒꯥꯔꯤꯗꯨ ꯁ꯭ꯄꯤꯗ ꯅꯦꯠꯇꯨꯅ ꯊꯧꯔꯛꯂꯒ ꯃꯩꯔꯥꯕꯒꯤ ꯌꯨꯝ ꯇꯝꯅ ꯂꯥꯛꯏ꯫ ꯑꯗꯨꯕꯨ ꯒꯦꯠ ꯍꯦꯛ ꯌꯧꯕꯒ ꯇꯨꯡꯗ ꯊꯧꯔꯛꯄ ꯃꯩꯔꯥꯕꯒꯤ ꯒꯥꯔꯤꯅ ꯑꯍꯧꯕ ꯃꯈꯣꯜ ꯑꯃꯒ ꯂꯣꯏꯅꯅ ꯊꯧꯖꯤꯜꯂꯛꯇꯨꯅ ꯊꯠꯈꯤ꯫ ꯈꯨꯗꯛꯀꯤ ꯃꯇꯧꯗꯨꯗ ꯂꯤꯟꯗꯥ ꯒꯥꯔꯤꯒꯤ ꯕ꯭ꯔꯦꯛ ꯈꯪꯐꯥ ꯐꯥꯏ꯫ ꯃꯤꯀꯨꯞ ꯑꯗꯨꯒꯨꯝꯅ ꯉꯁꯤꯁꯨ ꯇꯥꯏꯕꯪꯗ ꯊꯧꯔꯝꯕ ꯒꯥꯔꯤꯗꯨ ꯕ꯭ꯔꯦꯛ ꯈꯪꯐꯥ ꯐꯥꯏ꯫ ꯎꯔꯦ, ꯂꯝꯕꯤ ꯅꯥꯀꯟꯗ ꯂꯦꯞꯂꯤꯕ ꯊꯣꯏꯕꯤ ꯑꯃꯗꯤ ꯁꯅꯥꯏꯕꯦꯝꯃ꯫ ꯃꯃꯥ ꯃꯆꯥ ꯑꯅꯤꯅ ꯈꯨꯠ ꯁꯝꯗꯨꯅ ꯆꯠꯃꯤꯟꯅꯔꯤꯕꯗꯨ ꯎꯕꯗ ꯂꯤꯟꯗꯥ ꯋꯥꯈꯜ ꯃꯑꯣꯟ ꯃꯑꯣꯟ ꯈꯜꯂꯛꯏ꯫ ꯀꯔꯤꯒꯨꯝꯕ ꯅꯨꯃꯤꯠ ꯑꯗꯨꯗ ꯃꯥꯒꯤ ꯋꯥꯍꯩꯗꯨꯅ ꯂꯥꯏꯖꯒꯤ ꯑꯔꯣꯟꯕꯁꯤꯒꯤ ꯍꯧꯔꯛꯐꯝ ꯑꯣꯏꯔꯝꯂꯕꯗꯤ ꯈꯜꯂꯨꯕꯗ ꯃꯁꯥꯗꯨ ꯂꯩꯇꯥꯐꯝ ꯈꯪꯍꯟꯗꯦ꯫ ꯑꯆꯨꯝꯕ ꯑꯁꯦꯡꯕꯗꯨ ꯃꯇꯝꯗꯨꯗ ꯍꯥꯏꯗ꯭ꯔꯕꯁꯨ ꯃꯩꯔꯥꯕꯒ ꯃꯥꯒ ꯑꯗꯨꯒꯨꯝꯕ ꯑꯃꯣꯠꯄ ꯃꯔꯤꯗꯣ ꯂꯩꯅꯗꯦ ꯍꯥꯏꯕꯗꯨꯗꯤ ꯊꯦꯡꯂꯕꯁꯨ ꯊꯦꯡꯅ ꯃꯌꯦꯛ ꯁꯦꯡꯍꯜꯂꯒꯦ ꯈꯜꯂꯤ꯫ ꯋꯥꯈꯜꯗꯨ ꯈꯟꯅ ꯈꯟꯅ ꯂꯤꯟꯗꯥ ꯁꯣꯔꯣꯛ ꯅꯥꯀꯟꯗꯨꯗ ꯒꯥꯔꯤꯗꯨ ꯄꯥꯔꯛ ꯇꯧꯔꯝꯂꯒ ꯀꯨꯝꯊꯒꯗꯕꯒꯤ ꯊꯣꯡꯗꯨ ꯈꯪꯍꯥꯡ ꯍꯥꯡꯉꯤ꯫ ꯑꯗꯨꯕꯨ ꯃꯥꯒꯤ ꯈꯣꯡꯅ ꯂꯩꯕꯥꯛꯇ ꯅꯦꯠꯇ꯭ꯔꯤꯉꯩꯗ ꯃꯤꯠꯌꯦꯡ ꯑꯃꯅ ꯐꯥꯈꯤ꯫ ꯃꯗꯨꯗꯤ ꯂꯦꯞꯂꯤꯕ ꯃꯃꯥ ꯃꯆꯥ ꯑꯅꯤꯒꯤ ꯇꯨꯡꯗꯒꯤ ꯕꯣꯏ ꯅꯣꯛꯃꯤ ꯅꯣꯛꯃꯤ ꯆꯪꯁꯤꯜꯂꯛꯂꯒ ꯂꯥꯏꯖꯕꯨ ꯇꯨꯡꯂꯣꯝꯗꯒꯤ ꯍꯥꯏꯐꯦꯠꯇ ꯀꯣꯟꯁꯤꯟꯈꯤ꯫ ꯊꯣꯏꯕꯤꯁꯨ ꯍꯔꯥꯎꯅ ꯅꯣꯛꯂꯒ ꯄꯝ ꯍꯥꯏꯕꯒꯨꯝ ꯃꯈꯨꯠ ꯊꯥꯡꯒꯠꯂꯤ꯫ ꯃꯇꯧꯗꯨ ꯎꯕꯗ ꯁꯤꯈ꯭ꯔꯕ꯭ꯔꯥ ꯈꯜꯂꯨꯕ ꯏꯍꯨꯜꯗꯣ ꯇꯞꯅ ꯇꯞꯅ ꯆꯣꯡꯉꯛꯂꯦ꯫ ꯉꯁꯤꯁꯨ ꯂꯤꯟꯗꯥ ꯃꯤꯑꯣꯏꯕꯒꯤ ꯑꯄꯤꯛꯄ ꯄꯨꯛꯆꯦꯜ ꯑꯗꯨꯅ ꯃꯥꯕꯨ ꯂꯥꯛꯁꯤꯟꯗꯨꯅ ꯊꯣꯡꯗꯨ ꯃꯈꯣꯜ ꯊꯣꯛꯅ ꯊꯤꯡꯖꯤꯜꯂꯒ ꯒꯥꯔꯤꯗꯨ ꯊꯧꯈ꯭ꯔꯦ꯫ ꯁꯣꯝꯗꯅ ꯂꯥꯏꯖ ꯕꯣꯏꯗ ꯄꯩꯗꯨꯅ ꯁꯥꯎꯔꯤ꯫ "ꯈꯔ ꯉꯟꯅ ꯆꯠꯁꯦ ꯍꯥꯏꯔꯒ ꯍꯦꯛꯇ ꯊꯦꯡꯉꯤꯁꯦ ꯀꯩꯒꯤꯅꯣꯕ?" ꯕꯣꯏ ꯊꯣꯏꯕꯤꯕꯨ ꯃꯈꯥꯗ ꯇꯞꯅ ꯑꯃꯨꯛ ꯊꯝꯂꯒ ꯏꯇꯞ ꯇꯞꯅ ꯍꯥꯏꯔꯛꯏ꯫ "ꯉꯁꯤꯁꯦ ꯁ꯭ꯇꯥꯐꯁꯤꯡꯗꯨ ꯃꯔꯩ ꯌꯦꯠꯅꯩ, ꯀꯩꯒꯤꯅꯣ ꯈꯪꯗꯦ꯫ ꯅꯦꯒꯦꯇꯤꯚ ꯏꯅꯔꯖꯤ ꯃꯌꯥꯝꯗꯨꯗ ꯑꯩꯁꯦ ꯊꯣꯛꯄ ꯉꯝꯗ꯭ꯔꯕ꯫ ꯑꯗꯨꯕꯨ ꯊꯦꯡꯉꯁꯨ ꯅꯠꯇꯦ, ꯌꯥꯝ ꯀꯨꯏꯅ ꯉꯥꯏꯔꯕ꯭ꯔꯅꯦ ꯅꯃꯥ ꯅꯆꯥꯕꯣ?" ꯂꯥꯏꯖ ꯃꯀꯣꯛ ꯅꯥꯛ ꯌꯦꯠ ꯇꯞꯅ ꯍꯥꯏ꯫ ꯃꯈꯣꯏꯅ ꯇꯞꯂꯤ ꯇꯞꯂꯤ ꯆꯠꯄꯒ ꯊꯣꯏꯕꯤꯗꯤ ꯃꯈꯣꯡ ꯃꯆꯥꯗꯣ ꯊꯥ ꯊꯥ ꯊꯥꯡꯂꯒ ꯌꯥꯡꯅ ꯆꯠꯈꯤ꯫ ꯌꯥꯜꯂꯤꯕ ꯕꯦꯒ ꯃꯆꯥꯗꯨꯗꯒꯤ ꯐꯣꯟꯗꯨ ꯂꯧꯊꯣꯛꯂꯒ ꯌꯦꯡꯉꯤ꯫ ꯃꯩꯔꯥꯕꯒꯤ ꯃꯦꯁꯦꯖ ꯑꯃ ꯂꯩꯔꯝꯃꯤ, "ꯅꯣꯛ ꯅꯣꯛ ꯄ꯭ꯔꯤꯟꯁꯦꯁ" ꯍꯥꯏꯗꯨꯅ꯫ ꯑꯗꯨꯕꯨ ꯊꯣꯏꯕꯤꯗꯤ ꯃꯦꯁꯦꯖ ꯏꯕ ꯍꯩꯇꯦ꯫ ꯃꯥꯒꯤ ꯍꯥꯏꯕꯕꯨ ꯃꯤꯅ ꯏꯔꯛꯄ ꯃꯦꯁꯦꯖꯇꯣ ꯁꯦꯝꯖꯤꯟ ꯁꯥꯖꯤꯜꯂꯒ ꯄꯥꯔꯒ ꯔꯤꯄ꯭ꯂꯥꯏꯅ ꯏꯃꯣꯖꯤ ꯑꯣꯏꯅ ꯍꯜꯂꯤ꯫ ꯃꯄꯥꯒꯤ ꯃꯦꯁꯦꯖꯇꯨꯗ ꯊꯣꯏꯕꯤ ꯏꯃꯣꯖꯤ ꯃꯔꯛꯇꯒꯤ ꯐꯨꯔꯤꯠꯀꯥ ꯈꯣꯡꯒ꯭ꯔꯥꯎ ꯈꯜꯂꯒ ꯕꯦꯒ ꯄꯔꯦꯡ ꯑꯃꯃꯨꯛ ꯈꯜꯂꯤ, ꯑꯗꯨꯒ ꯊꯨꯅ ꯍꯟꯈ꯭ꯔꯦ꯫ ꯃꯩꯔꯥꯕꯁꯨ ꯀꯨꯏꯔꯝꯗꯦ, ꯁꯣꯄꯤꯡ ꯍꯥꯏꯗꯨꯅ ꯇꯨꯡꯗ ꯀꯣꯃꯥ ꯑꯃ ꯀꯣꯠꯂꯒ ꯊꯥꯔꯛꯏ꯫ ꯊꯣꯏꯕꯤꯗꯨ ꯈꯨꯗꯣꯝꯕꯤ ꯊꯥꯡꯒꯠꯄ ꯏꯃꯣꯖꯤꯗꯨꯃ ꯊꯥꯖꯤꯜꯂꯤ꯫ ꯁꯦꯀꯦꯟ ꯈꯔ ꯂꯩꯔꯝꯂꯒ ꯃꯩꯔꯥꯕ ꯁ꯭ꯀ꯭ꯔꯤꯟ ꯔꯦꯀꯣꯔꯗꯤꯡ ꯚꯤꯗꯤꯑꯣ ꯑꯃ ꯊꯥꯔꯛꯂꯦ꯫ ꯂꯥꯏꯚ ꯂꯣꯀꯦꯁꯟ ꯊꯥꯕꯒꯤ ꯃꯑꯣꯡꯗ ꯁ꯭ꯀ꯭ꯔꯤꯟ ꯔꯦꯀꯣꯔꯗ ꯂꯧꯔꯒ ꯁꯨꯝꯅ ꯊꯥꯎ ꯍꯥꯏꯗꯨꯅ ꯇꯥꯛꯂꯛꯏ꯫ ꯁꯣꯝꯗ ꯊꯣꯏꯕꯤꯁꯨ ꯀꯨꯞꯅ ꯌꯦꯡꯂꯒ ꯃꯩꯔꯥꯕꯅ ꯃꯥꯔꯛ ꯇꯧꯗꯨꯅ ꯇꯥꯛꯂꯛꯄꯁꯤꯡꯗꯣ ꯅꯝꯂꯒ ꯂꯥꯏꯚ ꯂꯣꯀꯦꯁꯟ ꯊꯥꯖꯤꯟꯈ꯭ꯔꯦ꯫ ꯃꯇꯧꯗꯨ ꯂꯣꯏꯔꯕꯗ ꯊꯣꯏꯕꯤ ꯐꯣꯟꯗꯣ ꯃꯥꯒꯤ ꯌꯧꯅꯥꯎ ꯃꯆꯥꯒꯤ ꯕꯦꯒꯇꯨꯗ ꯍꯥꯞꯆꯤꯟꯈ꯭ꯔꯒ ꯃꯈꯨꯠ ꯃꯆꯥꯗꯣ ꯐꯠ ꯐꯠ ꯀꯟꯊꯣꯛꯏ꯫ ꯃꯥꯡꯗ ꯇꯧꯔꯤꯕꯗꯣ ꯀꯔꯤꯅꯣ ꯌꯦꯡꯁꯤꯟꯗ ꯕꯣꯏ ꯑꯃꯗꯤ ꯁꯅꯥꯏꯕꯦꯝꯃ ꯇꯨꯡꯗ ꯋꯥꯔꯤ ꯁꯥꯔꯤ꯫ "ꯁꯣꯄꯤꯡ ꯂꯣꯏꯔꯒ ꯉꯁꯤꯗꯤ ꯑꯩꯒꯤꯗ ꯆꯠꯂꯨꯁꯤ꯫ ꯅꯪꯁꯨ ꯁꯨꯇꯤ ꯑꯣꯏꯔꯤꯉꯩꯗ ꯊꯣꯏꯕꯤꯁꯨ ꯀꯣꯏꯕ ꯄꯨꯊꯣꯛꯄ ꯑꯣꯏꯅ ꯅꯍꯥꯟꯒꯤ ꯊꯧꯗꯣꯛꯇꯨꯒꯤꯁꯨ ꯇꯞꯅ ꯋꯥꯔꯤ ꯁꯥꯁꯤ꯫ ꯉꯁꯤ ꯍꯌꯦꯡ ꯅꯠꯇ꯭ꯔꯁꯨ ꯊꯦꯔꯥꯄꯤꯁ ꯇꯥꯟꯅꯔꯒ ꯊꯣꯏꯕꯤꯗ ꯇꯞꯅ ꯍꯪꯍꯟꯁꯤ꯫ ꯃꯥꯅ ꯎꯔꯛꯄ ꯊꯦꯡꯅꯔꯛꯄꯁꯤꯡꯗꯣ ꯍꯪꯍꯟꯁꯤ꯫ ꯅꯪꯅ ꯇꯨꯃꯤꯟ ꯂꯩꯕꯒꯤ ꯋꯥꯅꯤ, ꯊꯣꯏꯕꯤ ꯀꯔꯝꯕ ꯑꯉꯥꯡꯅꯣ ꯍꯥꯏꯕ ꯑꯩꯈꯣꯏ ꯂꯣꯏꯅ ꯈꯪꯂꯤꯕꯅꯤ꯫" ꯂꯥꯏꯖ ꯃꯀꯣꯛ ꯇꯞꯅ ꯅꯣꯝꯃꯤ꯫ "ꯑꯩꯁꯨ ꯑꯗꯨ ꯉꯥꯏꯕꯅꯤ꯫ ꯃꯣꯅꯥꯅ ꯈꯪꯕ ꯊꯦꯔꯥꯄꯤꯁ ꯑꯃ ꯂꯩ, ꯌꯥꯝ ꯍꯩꯈꯤꯕꯅꯤ ꯃꯗꯣ꯫ ꯑꯩꯈꯣꯏꯅ ꯍꯪꯕꯗꯤ ꯌꯥꯔꯣꯏ꯫ ꯊꯣꯏꯕꯤꯅ ꯍꯔꯥꯎ ꯍꯔꯥꯎ ꯂꯩꯔꯁꯨ ꯃꯐꯝꯗꯨꯗ ꯎꯔꯛꯄ ꯑꯃꯠꯇ ꯃꯥꯅ ꯀꯥꯎꯔꯝꯃꯣꯏ꯫ ꯐꯛꯂꯥꯡꯗ ꯀꯔꯤ ꯃꯆꯨ ꯁꯪꯍꯧꯏ ꯍꯥꯏꯕ ꯐꯥꯎ ꯅꯤꯡꯁꯤꯡꯂꯝꯒꯅꯤ꯫ ꯑꯗꯨꯕꯨ ꯃꯤꯁꯤꯡꯗꯨꯅ ꯊꯣꯏꯕꯤꯗ ꯑꯍꯦꯟꯕ ꯀꯤꯍꯟ ꯈꯪꯍꯟꯕ, ꯃꯦꯟꯇꯦꯜꯂꯤ ꯑꯦꯕ꯭ꯌꯨꯁ ꯇꯧꯕꯒꯤ ꯃꯃꯤꯗꯤ ꯇꯥꯗꯦ꯫ ꯑꯗꯨꯒꯨꯝꯕ ꯑꯃ ꯂꯩꯔꯗꯤ ꯊꯣꯏꯕꯤ ꯑꯁꯨꯛ ꯅꯣꯔꯃꯦꯜ ꯑꯣꯏꯔꯣꯏ꯫" ꯂꯥꯏꯖꯁꯨ ꯃꯆꯥꯗ ꯌꯦꯡꯂꯛꯏ꯫ ꯕꯣꯏ ꯉꯁꯥꯏꯗꯒꯤ ꯂꯥꯏꯖꯕꯨ ꯌꯦꯡꯅ ꯌꯦꯡꯅ ꯀꯔꯤꯅꯣꯃ ꯈꯜꯂꯤ꯫ ꯍꯥꯏꯁꯤ ꯍꯥꯏꯔꯣꯏꯔꯥ ꯈꯜꯂꯝꯂꯒ ꯏꯇꯞ ꯇꯞꯅ ꯃꯈꯥ ꯇꯥꯏ꯫ "ꯅꯪꯕꯨ ꯅꯥꯎꯕꯅ ꯀꯣꯜꯒ ꯇꯧꯔꯛꯇꯕ꯭ꯔꯥ? ꯑꯅꯧꯕ ꯄꯥꯎ ꯄꯤꯔꯛꯇꯕ꯭ꯔꯥ?" ꯋꯥꯍꯩꯗꯨꯗ ꯂꯥꯏꯖ ꯀꯔꯤꯅꯣ ꯈꯟꯅ ꯌꯦꯡꯂꯛꯏ꯫ ꯚꯣꯏꯁꯇꯨ ꯈꯪꯗ꯭ꯔ ꯃꯥꯜꯂꯦ ꯈꯟꯗꯨꯅ ꯍꯥꯏꯔꯛꯏ꯫ "ꯄꯥꯏꯈꯣꯝꯕꯗꯨ ꯅꯥꯟꯊꯣꯛꯈ꯭ꯔꯦ꯫ ꯃꯥꯁꯦ ꯕꯦꯜꯗ ꯊꯥꯗꯣꯛꯅꯕ ꯍꯥꯏꯕꯗ ꯃꯣꯏ ꯃꯁꯦꯟ ꯃꯔꯩ ꯈꯔꯗꯤ ꯇꯧꯅꯔꯝꯃꯅꯤ ꯍꯥꯏ꯫ ꯑꯆꯧꯕꯒꯤ ꯑꯣꯔꯗꯔ ꯑꯣꯏꯔꯁꯨ ꯀꯦꯁꯇꯨꯅ ꯁꯦꯟꯁꯤꯇꯤꯞ ꯑꯣꯏꯕꯅꯤꯅ ꯄ꯭ꯔꯖꯥ ꯏꯔꯥꯡ ꯍꯧꯔꯛꯂꯅꯤ ꯍꯥꯏꯗꯨꯅ ꯃꯅꯨꯡꯗ ꯈꯔ ꯌꯥꯅꯗꯕ ꯑꯣꯏꯔ ꯃꯥꯜꯂꯦ꯫ ꯑꯗꯨꯗꯒꯤ ꯅꯥꯟꯊꯣꯛꯈꯤꯕꯅꯤ꯫ ꯃꯁꯥꯃꯛꯅ ꯅꯥꯟꯊꯣꯛꯈꯤꯕꯗꯤ ꯑꯣꯏꯔꯣꯏ, ꯃꯣꯏ ꯌꯥꯅꯔꯒ ꯊꯥꯗꯣꯛꯈꯤꯕ ꯑꯣꯏꯗꯣꯏꯅꯤ꯫" ꯅꯥꯎꯕꯅꯁꯨ ꯄꯥꯎꯗꯨ ꯍꯥꯏꯔꯛꯇꯕꯅ ꯃꯥ ꯈꯪꯗꯦ꯫ ꯃꯍꯧꯁꯥꯅ ꯁꯨꯇꯤ ꯅꯨꯃꯤꯠꯁꯦ ꯂꯥꯏꯖ ꯅ꯭ꯌꯨꯁ ꯆꯦꯅꯦꯜ ꯄꯥꯛ ꯐꯥꯛꯇꯦ, ꯁꯣꯁꯤꯌꯦꯜ ꯃꯦꯗꯤꯌꯥ ꯌꯦꯡꯗꯦ꯫ ꯃꯥꯒꯤ ꯁꯨꯇꯤꯅꯤ ꯃꯆꯥꯒ ꯑꯗꯨꯝꯅ ꯁꯣꯄꯤꯡ ꯆꯠꯄ, ꯀꯣꯏꯕ ꯄꯨꯊꯣꯛꯄ, ꯑꯗꯨ ꯅꯠꯇꯅ ꯑꯇꯣꯞꯄ ꯋꯥꯈꯜ ꯆꯪꯍꯟꯗꯦ꯫ ꯃꯔꯝꯁꯤ ꯈꯪꯕꯅ ꯅꯥꯎꯕꯅ ꯍꯥꯏꯗꯕ ꯑꯣꯏꯔꯝꯕꯁꯨ ꯌꯥꯏ ꯈꯜꯂꯤ꯫ ꯑꯗꯨꯕꯨ ꯂꯥꯏꯖꯗꯤ ꯉꯛꯄꯅ ꯂꯣꯏꯔꯦ꯫ ꯃꯤꯁꯤꯡꯁꯦ ꯑꯁꯨꯛ ꯇꯝꯊꯤꯔꯕ꯭ꯔꯥ ꯈꯜꯂꯤ꯫ ꯑꯗꯨꯕꯨ ꯃꯥꯒꯤ ꯋꯥꯈꯜ ꯈꯪꯕꯅ ꯕꯣꯏꯅ ꯇꯞꯅ ꯊꯦꯝꯃꯤ꯫ "ꯅꯪ ꯄꯥꯈꯠꯀꯅꯨ꯫ ꯑꯃꯔꯣꯝꯗ ꯐꯔꯕꯅꯤ ꯈꯟꯗꯣꯛꯎ꯫ ꯅꯪꯅꯁꯨ ꯍꯥꯏꯔꯤꯗꯨꯅꯤ, ꯀꯦꯁꯁꯤꯗ ꯄꯥꯏꯈꯣꯝꯕ ꯈꯛꯇ ꯅꯠꯇꯦ, ꯑꯇꯣꯞꯄ ꯃꯤ ꯌꯥꯎꯏ꯫ ꯃꯗꯨꯅ ꯑꯆꯨꯝꯕ ꯑꯣꯏꯔꯕꯗꯤ ꯄꯥꯏꯈꯣꯝꯕꯒꯤ ꯇꯨꯡꯗ ꯃꯤ ꯊꯥꯗꯣꯛꯎ꯫ ꯀꯣꯏꯊꯤ ꯊꯤꯕꯗ ꯅꯪꯅ ꯐꯪꯂꯣꯏꯗꯕ ꯂꯩꯇꯦ꯫ ꯑꯗꯨ ꯑꯣꯏꯔꯗꯤ ꯃꯥꯒ ꯀꯅꯥꯒ ꯄꯨꯜꯂꯤ, ꯀꯅꯥꯒ ꯎꯅꯩ ꯍꯥꯏꯕꯗꯣ ꯂꯣꯏ ꯈꯪꯉꯦꯗꯅ꯫" ꯆꯨꯝꯃꯤ ꯍꯥꯏꯕꯒꯨꯝ ꯃꯀꯣꯛ ꯅꯣꯝꯃꯤ ꯅꯨꯄꯤꯗꯣ꯫ ꯑꯆꯧꯕꯅ ꯆꯥꯎꯕ ꯂꯝꯗꯝꯅꯤ꯫ ꯑꯆꯨꯝꯕꯒꯤꯗꯃꯛ ꯂꯦꯞꯄ ꯌꯥꯝꯅ ꯋꯥꯏ꯫ ꯃꯁꯤꯃꯛꯅ ꯎꯄꯥꯏ ꯃꯈꯜ ꯃꯈꯜ ꯁꯤꯖꯤꯟꯅꯕ ꯇꯥꯔꯦ ꯈꯜꯂꯤ꯫ ꯃꯥꯅ ꯃꯪꯗꯨꯅ ꯆꯠꯂꯤꯉꯩꯗ ꯕꯣꯏ ꯇꯞꯂꯞꯅ ꯍꯥꯏꯔꯛꯏ, ꯃꯥꯡꯗ ꯆꯠꯂꯤꯕ ꯊꯣꯏꯕꯤꯗ ꯐꯂꯞ ꯌꯦꯡꯗꯨꯅ꯫ "ꯃꯍꯧꯁꯥꯗ ꯑꯩꯈꯣꯏ ꯏꯆꯥ ꯊꯣꯏꯕꯤꯁꯦ ꯃꯥꯒꯤ ꯄꯥꯕꯣꯏ ꯎꯕꯗ ꯌꯥꯝ ꯍꯔꯥꯎꯕꯅꯤ꯫ ꯍꯧꯖꯤꯛꯇꯤ ꯑꯦꯇꯦꯟꯁꯟ ꯃꯆꯥ ꯑꯃꯐꯥꯎ ꯄꯤꯕꯤꯈꯤꯗ꯭ꯔꯦ꯫" ꯋꯥꯍꯩꯗꯨꯗ ꯂꯥꯏꯖ ꯈꯣꯡꯊꯥꯡ ꯆꯞ ꯂꯦꯞꯄꯤ꯫ ꯇꯥꯕꯗ ꯌꯥꯝꯅ ꯅꯨꯡꯉꯥꯏꯖꯗꯦ꯫ ꯃꯥꯒꯤꯗꯤ ꯕꯣꯏ ꯈꯛꯇꯅꯤ꯫ ꯍꯧꯈꯤꯕ ꯃꯤꯀꯨꯞꯇꯁꯨ ꯅꯨꯄꯥꯗꯨꯒꯤ ꯃꯅꯥꯛꯇ ꯅꯠꯇꯅ ꯃꯥꯒꯤ ꯆꯪꯖꯐꯝ ꯂꯩꯈꯤꯗꯕꯅꯤ꯫ ꯏꯀꯥꯏꯕ ꯀꯌꯥꯗꯒꯤ ꯀꯟꯕꯤꯈꯤꯕ ꯕꯣꯏꯕꯨ ꯃꯥꯅ ꯃꯤꯔꯥꯏꯕ ꯍꯧꯅꯗꯕꯅꯤ꯫ ꯃꯁꯤꯃꯛꯅ ꯅꯨꯡꯉꯥꯏꯇꯕ ꯌꯦꯡꯂꯒ ꯃꯣꯂꯤ ꯃꯣꯂꯤ ꯈꯨꯝꯂꯛꯏ꯫ "ꯗꯥ ꯕꯣꯏ, ꯑꯗꯨꯃꯥꯏ ꯍꯥꯏꯅꯨ꯫ ꯉꯁꯤꯁꯨ ꯂꯨꯁꯤꯜꯂꯛꯄ ꯃꯤꯀꯨꯞꯇ ꯊꯣꯏꯕꯤ ꯑꯩꯈꯣꯏꯅꯤꯒꯤꯗꯤ ꯅꯪ ꯅꯠꯇꯅ ꯀꯅꯥꯁꯨ ꯂꯩꯇꯦ꯫ ꯊꯣꯏꯕꯤꯗꯤ ꯑꯉꯥꯡꯅꯤ, ꯉꯥꯏꯍꯥꯛ ꯉꯥꯏꯍꯥꯛꯀꯤ ꯋꯥꯈꯜꯅꯤ꯫" ꯃꯥꯒꯤ ꯋꯥꯍꯩꯗꯨꯗ ꯂꯥꯏꯖꯗꯨ ꯅꯨꯡꯉꯥꯏꯇ꯭ꯔꯦ ꯈꯪꯕꯅ ꯕꯣꯏ ꯅꯨꯄꯤꯗꯨꯒꯤ ꯃꯈꯨꯠꯇꯨ ꯂꯥꯝꯂꯒ ꯇꯞꯅ ꯄꯥꯏꯁꯤꯟꯕꯤ꯫ ꯉꯁꯤꯁꯨ ꯌꯦꯡꯂꯤ ꯃꯤꯠꯌꯦꯡ ꯑꯃꯗꯤ ꯀꯔꯝꯅꯗꯤ ꯅꯨꯡꯁꯤꯔꯣꯏ꯫ ꯅꯨꯡꯁꯤꯖꯕꯅꯤ ꯃꯥꯁꯨ꯫ ꯑꯗꯨꯕꯨ ꯂꯥꯞꯅ ꯊꯝꯒꯗꯕ ꯅꯨꯡꯁꯤꯕ ꯃꯈꯜ ꯑꯣꯏꯈꯤꯕꯅ ꯃꯅꯥꯛꯇ ꯅꯛꯁꯤꯟꯕ ꯉꯝꯗꯦ꯫ ꯃꯥꯁꯨ ꯊꯦꯝꯃꯤ ꯈꯟꯅ ꯆꯤꯝꯕꯥꯜ ꯀꯥꯡꯕꯅꯤ, ꯑꯗꯨꯕꯨ ꯇꯧꯔꯛꯂꯤꯕ ꯐꯣꯟ ꯑꯗꯨꯅ ꯊꯠꯈ꯭ꯔꯦ꯫ ꯕꯣꯏ ꯊꯨꯅ ꯄꯥꯏꯈꯠꯂꯤ꯫ ꯍꯥꯏꯔꯛꯂꯤꯕ ꯋꯥꯍꯩꯁꯤꯡꯗꯨ ꯇꯥꯕꯗ ꯈꯣꯏꯗꯧ ꯐꯠ ꯁꯥꯎꯒꯠꯂꯤ꯫ ꯐꯣꯟꯗꯨꯅ ꯊꯝꯈꯤꯕꯒ ꯕꯣꯏ ꯁꯅꯥ ꯏꯕꯦꯝꯃꯗ ꯑꯣꯟꯁꯤꯜꯂꯛꯏ꯫ "ꯁꯅꯥ, ꯑꯩ ꯍꯣꯔꯦꯟ ꯂꯥꯛꯀꯦ꯫ ꯀꯦꯐꯦꯗꯣ ꯃꯤ ꯈꯠꯅꯔ ꯃꯥꯜꯂꯦ꯫ ꯐꯣꯔꯦꯟ ꯇꯨꯔꯤꯁꯅꯤ ꯍꯥꯏ, ꯃꯣꯏ ꯍꯦꯟꯗꯜ ꯇꯧꯕ ꯉꯝꯗ꯭ꯔꯦ꯫ ꯅꯠꯇ꯭ꯔꯒ ꯑꯩꯒꯤꯗ ꯍꯥꯟꯅ ꯆꯠꯂꯁꯤ, ꯑꯗꯨꯒ ꯑꯃꯨꯛ ꯂꯥꯛꯁꯤ꯫" ꯁꯅꯥ ꯏꯕꯦꯝꯃꯗꯣ ꯌꯥꯗꯦ꯫ ꯊꯣꯏꯕꯤꯒꯤ ꯑꯦꯛꯁꯥꯏꯠꯃꯦꯟ ꯂꯣꯏꯈ꯭ꯔꯅꯤ ꯈꯟꯗꯨꯅ ꯕꯣꯏꯕꯨ ꯊꯥꯗꯣꯛꯈ꯭ꯔꯦ꯫ ꯅꯨꯄꯥꯗꯨꯁꯨ ꯊꯣꯏꯕꯤꯗ ꯆꯠꯂꯒꯦ ꯍꯥꯏꯔꯝꯂꯒ ꯒꯥꯔꯤ ꯊꯧꯗꯨꯅ ꯆꯠꯈ꯭ꯔꯦ꯫ ꯍꯧꯖꯤꯛꯇꯗ ꯂꯥꯏꯖ ꯈꯣꯡꯀꯥꯞ ꯌꯥꯡ ꯌꯥꯡ ꯊꯥꯡꯗꯨꯅ ꯃꯥꯡꯗ ꯆꯠꯂꯤꯕ ꯊꯣꯏꯕꯤꯒꯤ ꯃꯈꯨꯠꯇ ꯐꯠ ꯁꯝꯃꯤ, ꯑꯗꯨꯒ ꯌꯦꯡꯊꯗꯨꯅ ꯍꯥꯏꯔꯛꯏ, "ꯍꯦ ꯄꯤꯛꯇ꯭ꯔꯨ, ꯅꯪꯅ ꯃꯦꯁꯦꯖ ꯅꯝꯂꯤꯗꯨ ꯎꯏ꯫ ꯁꯦꯔꯥꯟ ꯇꯨꯔꯥꯟ ꯍꯦꯛ ꯇꯧꯔꯝꯕꯗ ꯅꯪ ꯑꯩꯅ ꯐꯨꯕꯗꯤ ꯌꯦꯡꯉꯨ꯫" ꯊꯣꯏꯕꯤ ꯁꯥꯎꯅ ꯃꯈꯣꯡ ꯃꯆꯥꯗꯣ ꯅꯥꯝꯃ ꯗꯝ ꯊꯤꯜꯂꯤ, ꯑꯗꯨꯒ ꯆꯠꯅ ꯆꯠꯅ ꯃꯆꯤꯟ ꯈꯨꯝꯂꯛꯏ, "ꯅꯪꯗꯤ ꯃꯕꯨꯛ ꯐꯠꯂꯛꯇ꯭ꯔꯦ꯫ ꯑꯩ ꯐꯨꯅꯤ ꯑꯗꯨꯝ ꯍꯥꯏ꯫ ꯅꯪꯒꯤ ꯅꯥꯛꯇ ꯂꯩꯅꯤꯡꯗꯦ꯫ ꯑꯩ ꯄꯄꯥꯏ ꯅꯥꯛ ꯆꯠꯈꯤꯅꯤ꯫" ꯍꯟꯗꯛ ꯃꯇꯥꯡꯁꯤꯃꯗꯤ ꯂꯥꯏꯖ ꯊꯦꯝ ꯈꯣꯠꯇꯅ ꯇꯧꯗꯦ, ꯆꯞ ꯃꯥꯟꯅꯅ ꯈꯨꯝꯂꯛꯏ꯫ "ꯆꯠꯈꯣꯅꯦ ꯉꯝꯃꯗꯤ꯫ ꯀꯣꯍꯤꯅꯨꯔ ꯂꯩꯕꯤꯅꯤ ꯀꯥꯏꯅ ꯍꯥꯏꯔꯝꯕ ꯅꯪꯒꯤ ꯅꯄꯥ ꯏꯕꯨꯡꯉꯣ ꯀꯂꯦꯖꯥꯗꯨꯕꯨ ꯂꯥꯛꯄꯤꯕ꯭ꯔꯣ? ꯂꯥꯏꯔꯣ ꯃꯥꯕꯣ ꯅꯪꯅ ꯑꯗꯨꯛ ꯅꯤꯡꯂꯤꯗꯣ? ꯂꯥꯏ ꯑꯣꯏꯔꯗꯤ ꯀꯧꯔꯣꯗꯅ꯫ ꯍꯧꯖꯤꯛꯃꯛ ꯂꯥꯛꯍꯜꯂꯣꯗꯅ, ꯌꯥꯝ ꯅꯨꯡꯁꯤꯔꯗꯤ꯫" ꯊꯣꯏꯕꯤꯗꯨ ꯄꯤꯁꯨꯝ ꯁꯨꯛꯂꯒ ꯃꯃꯥꯗ ꯌꯦꯡꯈꯠꯂꯛꯏ꯫ ꯂꯥꯏꯖꯁꯨ ꯌꯦꯡꯊꯗꯨꯅ ꯂꯩꯔꯝꯕꯒ ꯃꯄꯥ ꯆꯥꯏ꯫ ꯃꯩꯔꯥꯕꯒꯤ ꯑꯁꯨꯛꯄ ꯄꯤꯁꯨꯝꯗꯣ ꯑꯣꯏꯅ ꯎꯔꯛꯇꯨꯅ ꯂꯥꯏꯖ ꯃꯆꯤꯡ ꯂꯥꯛꯇꯨꯅ ꯊꯣꯏꯕꯤꯕꯨ ꯈꯪꯆꯤꯡ ꯆꯤꯡꯏ꯫ "ꯄ꯭ꯔꯞ ꯄ꯭ꯔꯞ ꯂꯥꯎ꯫ ꯅꯄꯥ ꯃꯥꯟꯕ ꯄꯤꯁꯨꯝꯗꯣ ꯍꯥꯟꯅ ꯈꯨꯔꯝꯅ ꯐꯥꯟꯗꯠꯀꯦ, ꯅꯠꯇ꯭ꯔꯗꯤ ꯑꯩ ꯕꯤꯄꯤ ꯌꯥꯝ ꯋꯥꯡꯗꯧꯔꯤ꯫" ꯁꯤ ꯍꯥꯏꯗꯨꯅ ꯐꯠ ꯂꯩꯁꯤꯜꯂꯛꯏ꯫ ꯄꯥꯔꯀꯤꯡꯗꯒꯤ ꯂꯥꯛꯄꯗꯣ ꯁ꯭ꯇꯣꯔ ꯃꯃꯥꯡ ꯌꯧꯔꯝꯂꯦ꯫ ꯃꯃꯥ ꯃꯆꯥ ꯑꯅꯤꯗꯣ ꯁ꯭ꯇꯦꯌꯔꯗꯨ ꯀꯥꯈꯠꯂꯛꯄꯅꯤ꯫ ꯑꯗꯨꯕꯨ ꯈ꯭ꯋꯥꯏ ꯃꯇꯣꯟꯗꯨ ꯌꯧꯔꯝꯗꯥꯏ ꯊꯣꯏꯕꯤ ꯃꯃꯥꯒꯤ ꯃꯈꯨꯠꯇꯣ ꯐꯠ ꯊꯥꯗꯠꯂꯒ ꯇꯤꯡ ꯇꯤꯡ ꯆꯦꯟꯈꯠꯈ꯭ꯔꯦ꯫ ꯂꯥꯏꯖꯁꯨ ꯀꯔꯤꯅꯣ ꯈꯟꯅ ꯌꯦꯡꯕꯅꯤ, ꯑꯗꯨꯕꯨ ꯃꯩꯔꯥꯕ ꯂꯦꯞꯇꯨꯅ ꯂꯩꯔꯝꯃꯤ꯫ ꯃꯇꯧꯗꯨ ꯎꯕꯗ ꯅꯨꯄꯤꯗꯨ ꯆꯞ ꯂꯦꯞꯄꯤ꯫ ꯊꯣꯏꯕꯤꯗꯨ ꯈꯪꯁꯤꯟꯅꯗꯕ ꯁꯥꯔꯒ ꯉꯥꯛꯁꯤꯟꯅꯩ꯫ "ꯄꯄꯥ, ꯅꯪꯗꯤ ꯒꯣꯠꯅꯤꯅ ꯑꯩ ꯁꯣꯄꯤꯡ ꯂꯥꯛꯄꯁꯤ ꯀꯃꯥꯏꯅ ꯈꯪꯉꯤꯕ?" ꯁꯤ ꯍꯥꯏꯗꯨꯅ ꯃꯈꯨꯠ ꯃꯆꯥꯗꯣ ꯈꯜꯂꯒ ꯆꯤꯔꯣꯜ ꯇꯧꯏ꯫ "ꯃꯃꯥ ꯕꯦꯠ ꯑꯣꯜꯂꯦ꯫ ꯑꯆꯨꯝꯕ ꯍꯥꯏꯔꯗꯤ ꯑꯩ ꯐꯨꯅꯤ꯫" ꯃꯩꯔꯥꯕ ꯅꯣꯛꯃꯤ ꯅꯣꯛꯃꯤ ꯑꯉꯥꯡꯗꯨ ꯄꯣꯝꯈꯠꯂꯤ꯫ ꯋꯥꯗꯤ ꯉꯥꯡꯗ ꯇꯨꯡꯗ ꯂꯦꯞꯄꯤꯕ ꯂꯥꯏꯖꯗ ꯌꯦꯡꯂꯒ ꯃꯆꯥꯗ ꯐꯠ ꯑꯣꯟꯁꯤꯜꯂꯛꯏ꯫ "ꯇꯤꯌꯥꯔꯥ ꯂꯩꯌꯨ ꯍꯥꯏꯗꯥꯏ? ꯀꯦꯖꯤ 30 ꯇꯥꯕ ꯑꯃ ꯂꯩꯊꯣꯛꯀꯦ꯫ ꯏꯆꯥꯒꯤ ꯀꯣꯛꯇ ꯇ꯭ꯔꯤꯛ ꯇ꯭ꯔꯤꯛ ꯀꯥꯞꯄꯤ ꯑꯃ꯫" ꯊꯣꯏꯕꯤꯗꯨ ꯈꯨꯕꯥꯛ ꯈꯨꯔꯛꯏ꯫ ꯂꯥꯏꯖꯗꯤ ꯑꯅꯤꯗꯨ ꯅꯨꯡꯁꯤꯔꯛꯇ꯭ꯔꯗꯨꯅ ꯃꯥꯅ ꯍꯥꯟꯅ ꯒꯝ ꯒꯝ ꯆꯪꯈ꯭ꯔꯦ꯫ ꯏꯟꯅꯔꯛꯎ ꯍꯥꯏꯗ꯭ꯔꯕꯁꯨ ꯃꯩꯔꯥꯕ ꯊꯣꯏꯕꯤꯕꯨ ꯄꯝꯂꯒ ꯏꯟꯅꯩ꯫ ꯍꯦꯛ ꯌꯦꯡꯕꯗꯗꯤ ꯃꯇꯩ ꯃꯅꯥꯎ, ꯃꯄꯥ ꯃꯆꯥ ꯃꯥꯜꯂꯕꯅꯤ, ꯑꯣꯏꯁꯨ ꯑꯣꯏꯔꯤꯕ꯫ ꯑꯗꯨꯕꯨ ꯅꯨꯄꯤꯗꯨꯅ ꯑꯣꯏꯅꯤꯡꯗ꯭ꯔꯤꯕ ꯑꯗꯣ ꯎꯕꯗ ꯃꯩꯔꯥꯕꯁꯨ ꯈꯖꯤꯛ ꯂꯥꯞꯅ ꯆꯠꯂꯤ꯫ ꯁꯨꯝ ꯂꯥꯛꯄꯗ ꯑꯍꯥꯟꯕ ꯐ꯭ꯂꯣꯔ ꯌꯧꯔꯛꯂꯦ꯫ ꯁ꯭ꯇꯣꯔ ꯑꯃꯒꯤ ꯃꯃꯥꯡꯗ ꯃꯦꯅꯤꯀꯦꯟ ꯑꯍꯨꯝ ꯄꯔꯦꯡ ꯈꯤꯜꯂꯤꯕꯗꯣ ꯊꯣꯏꯕꯤ ꯃꯈꯨꯠ ꯊꯤꯜꯂꯤ꯫ ꯅꯨꯄꯤ ꯑꯃ, ꯅꯨꯄꯥ ꯑꯃꯒ, ꯑꯗꯨꯒ ꯑꯉꯥꯡ ꯑꯃꯒꯤ ꯃꯦꯅꯤꯀꯦꯟꯒꯅꯤ꯫ ꯃꯇꯧꯗꯨꯗ ꯊꯣꯏꯕꯤꯗꯣ ꯍꯔꯥꯎꯅ ꯈꯪꯂꯥꯎ ꯂꯥꯎꯏ꯫ "ꯃꯃꯥ ꯀ꯭ꯋꯤꯟ, ꯄꯄꯥ ꯀꯤꯡ, ꯑꯗꯨꯒ ꯑꯩ ꯄ꯭ꯔꯤꯟꯁꯦꯁ!" ꯆꯠꯂꯝꯕ ꯂꯥꯏꯖꯗꯨ ꯍꯨꯠ ꯑꯣꯟꯊꯣꯛꯂꯒ ꯁꯥꯎꯅ ꯌꯦꯡꯂꯛꯏ꯫ ꯃꯤꯠꯌꯦꯡꯗꯨꯗ ꯃꯩꯔꯥꯕ ꯃꯆꯥꯒꯤ ꯅꯥꯀꯣꯡ ꯃꯌꯥꯗ ꯇꯞꯅ ꯆꯪꯁꯤꯜꯂꯒ ꯆꯤꯔꯣꯜ ꯇꯧꯏ꯫ "ꯊꯣꯏꯕꯤ, ꯄꯄꯥꯗꯤ ꯃꯍꯥꯔꯥꯅꯤ ꯂꯦꯁ ꯅꯤꯡꯊꯧꯅꯤ꯫ ꯑꯗꯨꯃꯥꯏ ꯍꯥꯏꯅꯨ, ꯊꯃꯣꯏ ꯌꯥꯝ ꯀꯥꯏ꯫" ꯏꯉꯥꯒꯤ ꯂꯩꯔꯥꯡ ꯊꯝꯕꯥꯜꯅ ꯀꯦꯒꯦ ꯏꯔꯩ ꯏꯔꯣꯜ ꯅꯨꯡꯗꯦ, ꯂꯦꯝꯖꯕ ꯊꯥꯅꯤꯜ ꯏꯉꯥꯒꯤ꯫ ꯑꯊꯦꯡꯕ ꯑꯍꯤꯡꯒꯤ ꯃꯥꯂꯪꯗ ꯊꯥꯅꯤꯜꯅ ꯊꯝꯕꯥꯜꯕꯨ ꯌꯦꯡꯂꯛꯄ꯫ ꯀꯧꯅ ꯁꯤꯠꯄ ꯃꯥꯂꯪ ꯀꯦꯒꯦ ꯂꯝꯖꯥꯎ ꯈꯣꯟꯗꯨꯅ ꯂꯣꯛꯇꯥꯛ ꯏꯃꯥꯏꯗ ꯈꯨꯝꯊꯔꯛꯄ ꯂꯩꯔꯥꯡ ꯂꯩꯅꯥ ꯀꯦꯟꯈꯤꯕꯗꯤ ꯈꯨꯟꯒꯠꯇꯨꯅ ꯊꯦꯠꯈꯤꯗꯣ ꯍꯤꯍꯣꯟꯕꯤꯒꯤ ꯅꯥꯞꯄꯗ꯫ ꯄꯥꯏꯈꯣꯝꯕꯒꯤ ꯃꯤꯠꯌꯦꯡ ꯆꯪꯈ꯭ꯔꯕ ꯌꯨꯝꯅꯤ꯫ ꯂꯥꯏꯔꯦꯟꯅ ꯑꯌꯣꯛꯄ ꯃꯄꯨꯕꯨ ꯌꯣꯠꯀꯗꯕꯒꯤ ꯆꯥꯡ ꯇꯝꯕꯒꯨꯝ ꯑꯍꯤꯡ ꯈꯨꯗꯤꯡ ꯒꯦꯠ ꯃꯄꯥꯟꯗ ꯂꯦꯞꯂꯒ ꯑꯆꯤꯠ ꯑꯀꯣꯝ ꯌꯦꯡꯂꯤ꯫ ꯒꯦꯠ ꯑꯗꯨꯅ ꯍꯦꯛꯇ ꯆꯪꯕ ꯌꯥꯗꯕ ꯒꯦꯠ ꯑꯣꯏꯕꯅ ꯇꯥꯟꯖꯥ ꯈꯛꯇ ꯌꯦꯡꯗꯨꯅ ꯂꯩꯔꯤ꯫ ꯃꯁꯤꯒ ꯂꯣꯏꯅ ꯂꯣꯏꯅꯅ ꯀꯨꯟꯖꯣ ꯊꯣꯔꯛꯄꯒꯤ ꯃꯤꯡꯗ ꯔꯣꯀꯤꯁꯨ ꯇꯣꯏꯅ ꯂꯥꯛꯏ꯫ ꯃꯍꯧꯁꯥꯒꯨꯝ ꯑꯍꯜ ꯑꯅꯤꯗꯨ ꯁꯪꯒꯣꯏ ꯃꯊꯛꯀꯤ ꯀꯥ ꯑꯗꯨꯗ ꯁꯇ꯭ꯔꯪ ꯁꯥꯟꯅꯗꯨꯅ ꯂꯩꯔꯤ꯫ ꯉꯁꯥꯏꯗꯒꯤ ꯏꯆꯤꯛ ꯆꯤꯛꯄ ꯑꯗꯨꯗ ꯀꯨꯟꯖꯣ ꯇꯞꯅ ꯍꯪꯂꯛꯏ, "ꯏꯁꯨ ꯊꯣꯏꯕꯤꯗꯨꯕꯨ ꯃꯈꯣꯜ ꯃꯋꯥꯒ ꯇꯥꯗꯦ, ꯂꯩꯕꯁꯨ ꯎꯗꯦꯅꯦ ꯃꯥꯕꯣ?" ꯅꯟꯗꯔꯥꯖ ꯇꯞꯅ ꯅꯣꯛꯏ꯫ ꯃꯃꯥꯒꯤ ꯄꯣꯠ ꯂꯩꯔꯨꯅꯤ ꯍꯥꯏꯗꯅ ꯆꯠꯈꯤꯕꯅꯤ꯫ ꯈꯪꯗꯦ, ꯍꯟꯗꯛ ꯃꯔꯛ ꯏꯁꯨꯁꯤ ꯌꯥꯝ ꯍꯔꯥꯎꯕ ꯑꯃ ꯇꯧꯔꯤ꯫ ꯅꯤꯡꯊꯦꯝ ꯂꯥꯛꯄꯁꯤ ꯏꯁꯨ ꯍꯔꯥꯎꯏ꯫ ꯃꯃꯥꯅ ꯁꯥꯎꯖꯕꯒꯤ ꯋꯥꯅꯤ꯫" ꯀꯨꯟꯖꯣ ꯇꯧꯔꯝꯕ ꯃꯊꯧ ꯆꯞ ꯂꯦꯞꯄꯤ, ꯑꯗꯨꯒ ꯅꯟꯗꯔꯥꯖꯇ ꯑꯣꯟꯁꯤꯜꯂꯛꯏ꯫ "ꯍꯥꯏꯁꯨ ꯍꯥꯏꯕꯅꯤ ꯅꯟꯗ, ꯏꯆꯥ ꯁꯅꯥꯅ ꯇꯧꯔꯤꯕꯗꯨ ꯆꯨꯝꯃꯤ꯫ ꯑꯁꯨꯛ ꯀꯨꯏꯕꯁꯤ ꯃꯔꯤ ꯃꯈꯣꯡ ꯑꯃꯠꯇ ꯊꯤꯔꯛꯇ꯭ꯔꯒ ꯍꯧꯖꯤꯛꯇ ꯃꯄꯥꯅꯤ ꯍꯥꯏꯗꯨꯅ ꯂꯦꯞꯂꯤꯕꯁꯤ ꯅꯨꯡꯉꯥꯏꯇꯦ꯫ ꯅꯣꯏ ꯑꯩꯈꯣꯏꯗꯤ ꯊꯝꯈꯣ, ꯁꯅꯥꯅ ꯌꯥꯕ ꯉꯥꯏꯖꯔꯤꯕ ꯑꯩꯒꯤ ꯏꯆꯥꯒꯤꯗꯤ ꯀꯔꯤꯝꯇ ꯈꯟꯕꯤꯗꯦ ꯅꯈꯣꯏ꯫" ꯋꯥꯍꯩꯗꯨꯗ ꯅꯟꯗꯔꯥꯖ ꯏꯉꯛ ꯉꯛꯏ꯫ "ꯀꯔꯤꯅꯣꯅꯦ ꯀꯨꯟꯖꯣ, ꯔꯣꯀꯤꯕꯨ ꯍꯧꯖꯤꯛ ꯐꯥꯎꯕ ꯏꯆꯥꯒꯤꯗꯃꯛ ꯂꯦꯞꯂꯤꯕ꯭ꯔꯥꯅꯦ?" "ꯍꯦꯔꯥ ꯅꯟꯗꯔꯥꯖ, ꯑꯗꯨꯃꯛꯇꯤ ꯍꯦꯟꯃꯜꯂꯤ꯫ ꯂꯨꯍꯣꯡꯕ ꯌꯩꯊꯣꯛꯄ ꯍꯥꯏꯅꯈꯤꯕꯅꯤ, ꯇꯣꯛꯁꯤ ꯍꯥꯏꯕꯗꯤ ꯅꯠꯇꯦ꯫ ꯀꯥꯟꯅꯗꯕ ꯃꯤ ꯄꯪꯄꯨ ꯄꯨꯁꯤꯟꯒꯅꯨ, ꯑꯣꯏꯒꯗꯕ ꯑꯃ ꯈꯟꯅꯁꯤ꯫ ꯑꯩꯁꯨ ꯂꯤꯞꯇ ꯂꯩꯔꯤꯉꯩꯗ ꯋꯥꯔꯤ ꯂꯣꯏꯁꯤꯟꯅꯍꯧꯁꯤ꯫ ꯁꯅꯥꯁꯨ ꯑꯉꯥꯡ ꯅꯠꯇ꯭ꯔꯦ, ꯃꯥ ꯋꯥꯈꯜ ꯈꯟꯕ ꯌꯥꯔꯦꯅ꯫" ꯅꯟꯗꯔꯥꯖꯇꯣ ꯋꯥꯈꯜ ꯉꯥꯏꯍꯥꯛ ꯈꯜꯂꯝꯂꯒ ꯈꯟꯖꯥꯟꯅꯅ ꯈꯨꯝꯂꯛꯏ꯫ "ꯑꯗꯨꯗ ꯊꯣꯏꯕꯤꯒꯤ ꯋꯥꯅꯤꯅꯦ ꯃꯔꯨꯞ꯫ ꯏꯁꯨꯅꯤ, ꯑꯩꯒ ꯂꯩꯕ ꯌꯥꯏ꯫ ꯃꯃꯥꯆꯧꯕꯤꯁꯨ ꯂꯩꯔꯤ꯫ ꯑꯗꯨꯕꯨ ꯑꯩꯈꯣꯏ ꯁꯅꯥꯅ ꯊꯣꯏꯕꯤ ꯊꯥꯗꯣꯛꯂꯝꯃꯨ ꯌꯥꯔꯣꯏꯅꯦ꯫" "ꯏꯍꯦ, ꯑꯗꯨꯕꯨ ꯋꯥ ꯑꯣꯏꯅ ꯍꯦꯛ ꯇꯧꯏ꯫ ꯃꯃꯥ ꯃꯆꯥ ꯁꯦꯠꯅ ꯈꯥꯏꯅꯍꯟꯁꯤ ꯍꯥꯏꯕ ꯅꯠꯇꯦ꯫ ꯑꯩꯒꯤ ꯏꯆꯥꯗꯣ ꯄꯨꯛꯆꯦꯜ ꯑꯗꯨꯛꯁꯨ ꯄꯤꯛꯇꯕꯅꯤ ꯅꯟꯗ꯫" ꯍꯥꯏꯅꯔꯤꯉꯩ ꯇꯥꯟꯖꯥꯗꯨꯗ ꯔꯣꯀꯤ ꯆꯪꯂꯛꯏ꯫ ꯃꯈꯨꯠꯇ ꯒ꯭ꯔꯤꯟ ꯇꯤ ꯀꯞ ꯑꯅꯤ ꯇ꯭ꯔꯦꯗ ꯍꯥꯞꯂꯒ ꯇꯦꯕꯜꯗ ꯊꯝꯃꯤ꯫ "ꯑꯩꯅ ꯑꯣꯏꯅ ꯄꯨꯔꯛꯑꯕꯅꯤ꯫ ꯏꯅꯦꯗꯣ ꯊꯕꯛ ꯆꯤꯜꯍꯧꯏ꯫" ꯀꯨꯟꯖꯣ ꯔꯣꯀꯤꯗ ꯅꯣꯛꯇꯨꯅ ꯌꯦꯡꯂꯒ ꯅꯟꯗꯔꯥꯖꯇ ꯑꯃꯨꯛ ꯑꯣꯟꯁꯤꯜꯂꯛꯏ꯫ "ꯌꯦꯡꯉꯨ ꯅꯟꯗ, ꯑꯩꯒꯤ ꯏꯆꯥ ꯑꯁꯤꯕꯨ ꯑꯃꯛꯄ ꯂꯩꯕ꯭ꯔꯥ? ꯂꯩꯇꯕꯅꯤ꯫ ꯏꯆꯝ ꯆꯝꯕꯅꯤ ꯏꯆꯥꯁꯦ꯫ ꯑꯩꯕꯨ ꯔꯤꯇꯥꯌꯔ ꯇꯧꯔꯣ, ꯄꯣꯊꯥꯗꯨꯅ ꯂꯩꯔꯣ, ꯕꯤꯖꯤꯅꯦꯁ ꯄꯨꯝꯅꯃꯛ ꯂꯦꯞꯂꯣ, ꯑꯐꯕ ꯅꯠꯇꯦ ꯍꯥꯏꯔꯤꯕꯅꯤ꯫ ꯑꯁꯤꯒꯨꯝꯕ ꯏꯆꯥ ꯑꯃꯅ ꯊꯣꯏꯕꯤꯕꯨ ꯃꯆꯥ ꯑꯃꯒꯨꯝ ꯅꯥꯀꯣꯟꯕ ꯉꯝꯂꯣꯏ ꯍꯥꯏꯕꯗꯤ ꯅꯪ ꯈꯛ ꯈꯟꯒꯅꯨꯀꯣ꯫" ꯅꯟꯗꯔꯥꯖ ꯍꯧꯖꯤꯛꯇꯗ ꯔꯣꯀꯤꯗ ꯇꯞꯅ ꯑꯣꯟꯁꯤꯜꯂꯛꯏ꯫ "ꯁꯅꯥ, ꯅꯈꯣꯏ ꯑꯅꯤ ꯂꯨꯍꯣꯡꯕꯒꯤ ꯋꯥꯔꯤꯗꯨ ꯅꯄꯥꯒ ꯏꯕꯥꯅꯤꯅ ꯑꯃꯨꯛ ꯅꯧꯅ ꯅꯤꯡꯁꯤꯡꯅꯔꯝꯕꯅꯤ꯫ ꯏꯆꯥꯒꯤ ꯑꯄꯥꯝꯕꯗꯨ ꯍꯥꯏꯌꯨ꯫ ꯅꯪꯒꯤ ꯈꯪꯅ ꯆꯥꯟꯅꯕ ꯑꯇꯣꯞꯄ ꯂꯩꯔꯕꯗꯤ ꯑꯁꯤꯒꯨꯝꯕ ꯋꯥꯔꯤ ꯑꯃ ꯃꯈꯥ ꯆꯠꯊꯕ ꯄꯥꯝꯗꯦ꯫ ꯑꯗꯨꯒ ꯁꯅꯥꯒꯤ ꯑꯣꯏꯅꯗꯤ ꯅꯪꯅꯁꯨ ꯍꯦꯟꯅ ꯈꯪꯂꯤꯕꯗꯨꯅꯤ꯫" ꯔꯣꯀꯤ ꯁꯣꯔ ꯑꯃ ꯍꯣꯟꯊꯩ, ꯑꯗꯨꯒ ꯇꯞꯅ ꯈꯨꯝꯂꯛꯏ꯫ ꯊꯣꯏꯕꯤꯁꯤ ꯑꯩꯒꯤꯗꯤ ꯏꯆꯥꯃꯛꯀ ꯆꯞ ꯃꯥꯟꯅꯕꯅꯤ꯫ ꯄꯥꯎ ꯊꯥꯡꯅꯕꯗꯤ ꯅꯠꯆꯗꯦ, ꯑꯗꯨꯕꯨ ꯄꯤꯁꯛ ꯄꯤꯛꯂꯤꯉꯩꯗꯒꯤ ꯃꯥꯕꯨ ꯏꯆꯥꯃꯛꯀꯨꯝ ꯂꯣꯏꯅꯔꯛꯄꯅꯤ꯫ ꯁꯅꯥ ꯅꯨꯡꯁꯤꯕꯗ ꯊꯣꯏꯕꯤꯕꯨꯁꯨ ꯏꯆꯥꯒꯨꯝ ꯅꯨꯡꯁꯤ꯫ ꯄꯄꯥ ꯑꯅꯤꯒꯤ ꯄꯥꯎꯗꯨ ꯑꯩꯒꯤ ꯑꯣꯏꯅꯗꯤ ꯌꯥꯝ ꯅꯨꯡꯉꯥꯏꯖꯩ ꯍꯥꯏꯕꯕꯨ ꯁꯅꯥꯒꯤ ꯃꯣꯠ ꯍꯪꯕꯤꯌꯨ꯫ ꯃꯥꯒꯤ ꯑꯅꯤꯡꯕ ꯑꯄꯥꯝꯕꯒꯤ ꯋꯥꯡꯃꯗ ꯆꯠꯊꯕ ꯋꯥꯔꯤ ꯑꯃꯗꯤ ꯑꯣꯏꯍꯟꯕꯤꯒꯅꯨ꯫ ꯔꯣꯀꯤꯒꯤ ꯄꯥꯎꯈꯨꯝꯗꯨꯗ ꯄꯦꯜꯂꯗꯨꯅ ꯅꯟꯗꯔꯥꯖ ꯈꯪꯅꯣꯛ ꯅꯣꯛꯊꯣꯔꯛꯏ꯫ ꯑꯗꯨ ꯃꯉꯥꯏꯔꯦ ꯏꯆꯥꯁꯤꯗꯤ꯫ ꯁꯅꯥꯒꯤꯕꯨ ꯋꯥꯔꯨꯅꯨ꯫ ꯅꯤꯡꯊꯦꯝꯕꯨ ꯃꯥꯅ ꯁꯥꯎꯕꯅꯤ꯫ ꯑꯉꯥꯡꯗꯣ ꯃꯨꯟꯈꯤꯅꯤ ꯄꯥꯈꯠꯂꯤꯕ ꯏꯆꯥꯅꯤ꯫ ꯅꯪꯒꯤ ꯂꯨꯍꯣꯡꯕꯁꯤ ꯅꯠꯇꯕ ꯑꯇꯣꯞꯄ ꯎꯄꯥꯏ ꯑꯃꯅ ꯑꯩꯒꯤ ꯏꯆꯥꯒꯤ ꯑꯀꯤꯕ ꯀꯣꯛꯍꯟꯕ ꯉꯝꯂꯣꯏ꯫ ꯃꯁꯤꯃꯛ ꯑꯩꯅ ꯁꯅꯥꯗ ꯁꯟꯗꯣꯛꯅ ꯈꯪꯍꯟꯒꯦ꯫ ꯀꯨꯟꯖꯣ ꯅꯣꯛꯏ, ꯔꯣꯀꯤꯁꯨ ꯊꯣꯛꯈ꯭ꯔꯦ꯫ ꯑꯍꯜ ꯑꯅꯤꯗꯨ ꯁꯥꯟꯅꯕ ꯃꯈꯥ ꯆꯠꯊꯕ ꯑꯣꯏꯅ ꯋꯥꯔꯤ ꯀꯌꯥ ꯁꯥꯍꯧꯏ꯫ ꯀꯔꯝꯅ ꯁꯤꯟꯒꯅꯤ, ꯀꯔꯝꯅ ꯊꯕꯛꯁꯤ ꯑꯣꯏꯍꯟꯒꯅꯤ, ꯑꯃꯗꯤ ꯃꯈꯣꯏꯒꯤ ꯕꯤꯖꯤꯅꯦꯁꯅꯆꯤꯡꯕꯁꯤꯡꯒꯤ ꯑꯀꯨꯞꯄ ꯋꯥꯔꯤ ꯃꯊꯪ ꯃꯊꯪ ꯁꯥꯟꯅꯍꯧꯏ꯫ ꯁꯣꯝꯗ ꯔꯣꯀꯤꯗꯨ ꯀꯤꯆꯟ ꯂꯣꯝꯗ ꯆꯪꯉꯛꯏ꯫ ꯃꯈꯨꯠꯇ ꯇ꯭ꯔꯦ ꯑꯃ ꯄꯥꯏꯗꯨꯅ ꯆꯪꯈꯤꯕꯗꯨ ꯎꯕꯗ ꯂꯩ ꯏꯁꯤꯡ ꯆꯥꯏꯔꯝꯕ ꯆꯥꯎꯕꯗꯣ ꯀꯔꯤꯁꯨ ꯈꯟꯗꯅ ꯃꯊꯧꯗꯨ ꯇꯧꯍꯧꯏ꯫ ꯀꯤꯆꯟ ꯍꯦꯛ ꯌꯧꯕꯒ ꯍꯥꯟꯅꯅ ꯂꯩꯔꯝꯕ ꯂꯂꯤꯇꯥ ꯇꯦꯕꯜꯗ ꯆꯦ ꯃꯆꯦꯠ ꯑꯃ ꯊꯣꯛ ꯊꯝꯂꯛꯏ꯫ ꯑꯗꯨꯒ ꯃꯊꯧꯗꯨ ꯇꯧꯈ꯭ꯔꯦ꯫ ꯔꯣꯀꯤꯁꯨ ꯃꯤ ꯌꯦꯡꯗꯨꯅ ꯆꯦꯗꯨ ꯂꯥꯝꯃꯤ, ꯑꯗꯨꯒ ꯇꯞꯅ ꯐꯥꯛꯇꯨꯅ ꯌꯦꯡꯂꯨꯕꯗ ꯏꯔꯝꯃꯤ, "ꯁꯦꯀꯦꯟ ꯐ꯭ꯂꯣꯔꯗ ꯀꯦꯃꯦꯔꯥꯒꯤ ꯂꯥꯏꯚ ꯇꯤꯚꯤ ꯂꯩ꯫ ꯑꯩꯅ ꯐ꯭ꯔꯤꯖ ꯇꯧꯔꯕꯅꯤ꯫ ꯃꯦꯗꯥꯝꯅ ꯍꯦꯛ ꯍꯦꯛ ꯌꯦꯡꯕꯅꯤ, ꯇꯣꯏꯅ ꯌꯦꯡꯗꯦ꯫ ꯑꯗꯨꯅ ꯐ꯭ꯔꯤꯖ ꯇꯧꯏ ꯍꯥꯏꯕ ꯈꯪꯂꯣꯏ꯫ ꯑꯗꯨꯕꯨ ꯊꯕꯛꯇꯨ ꯊꯤꯟꯊꯔꯅꯨ꯫" ꯃꯅꯨꯡꯒꯤ ꯋꯥꯔꯤꯗꯨ ꯚꯥꯞ ꯇꯥꯕꯅ ꯔꯣꯀꯤ ꯆꯦꯗꯨ ꯄꯣꯀꯦꯠꯇ ꯍꯥꯞꯆꯤꯜꯂꯒ ꯌꯥꯝ ꯆꯝꯅ ꯊꯣꯛꯈꯤ꯫ ꯁꯣꯝꯗꯁꯨ ꯂꯥꯏꯖꯗꯣ ꯃꯆꯥꯕꯨ ꯐꯅ ꯀꯟꯅꯗꯤ ꯌꯥꯟꯕꯅꯤ꯫ ꯑꯗꯨꯕꯨ ꯎꯄꯥꯏ ꯂꯩꯇꯦ꯫ ꯊꯣꯏꯕꯤꯅ ꯉꯝꯗꯨꯅ ꯃꯩꯔꯥꯕꯒꯤ ꯇꯨꯡ ꯏꯟꯅꯈꯤ꯫ ꯃꯥꯁꯨ ꯌꯥꯎꯐꯝ ꯊꯣꯛꯄꯅꯤ ꯃꯄꯥ ꯃꯆꯥꯅ ꯆꯠꯂꯤꯕꯗꯣ, ꯑꯗꯨꯕꯨ ꯃꯥ ꯃꯩꯔꯥꯕꯒ ꯂꯣꯏꯅꯕ ꯇꯜꯂꯤ꯫ ꯅꯨꯄꯥꯗꯨꯒꯤ ꯕꯦꯛꯒ꯭ꯔꯥꯎꯟ ꯁꯤꯅ ꯃꯤꯍꯥꯠ ꯃꯤꯄꯨꯟꯒꯤ ꯀꯦꯁꯅ ꯌꯣꯝꯕ ꯑꯣꯏꯕꯅ ꯃꯥ ꯆꯠꯃꯤꯟꯅꯅꯤꯡꯗꯦ, ꯃꯆꯥꯕꯨꯁꯨ ꯊꯥꯗꯣꯛꯅꯤꯡꯗꯦ꯫ ꯑꯗꯨꯕꯨ ꯑꯃꯔꯣꯝꯗ ꯂꯥꯏꯖꯅ ꯈꯪꯏ ꯃꯗꯨꯗꯤ ꯃꯩꯔꯥꯕꯕꯨ ꯐꯅꯃꯛ ꯃꯇꯤꯛ ꯆꯥꯗꯕ ꯃꯄꯥꯅꯤ ꯍꯥꯏꯗꯨꯅꯁꯨ ꯊꯣꯏꯕꯤꯒꯤꯗꯃꯛ ꯁꯤꯕ ꯐꯥꯎꯕ ꯉꯝꯒꯅꯤ ꯍꯥꯏꯕ꯫ ꯃꯔꯣꯜ ꯊꯣꯛꯇꯕ ꯊꯃꯣꯏ ꯑꯗꯨꯅ ꯂꯣꯟꯅ ꯇꯨꯃꯤꯟꯅ ꯈꯪꯖꯩ꯫ ꯇꯥꯟꯖꯥ ꯆꯥꯔꯦ ꯈꯟꯅ ꯃꯣꯅꯥꯗ ꯀꯣꯜ ꯇꯧꯏ꯫ ꯅꯨꯃꯤꯗꯥꯡ ꯋꯥꯏꯔꯝ ꯊꯕꯛ ꯀꯣꯝꯊꯔꯛꯄ ꯑꯣꯏꯕꯅ ꯃꯣꯅꯥꯁꯨ ꯃꯐꯝ ꯑꯃ ꯊꯥꯔꯛꯇꯨꯅ ꯅꯨꯄꯤ ꯑꯅꯤꯗꯨ ꯎꯅꯩ꯫ ꯐꯅ ꯀꯨꯏꯅ ꯇꯨꯃꯤꯟ ꯇꯨꯃꯤꯟ ꯂꯩꯅꯩ꯫ ꯃꯥꯏ ꯃꯥꯏ ꯑꯣꯟꯁꯤꯟꯅꯗꯨꯅ ꯐꯝꯂꯤꯕꯗꯣ ꯋꯥ ꯂꯥꯟ ꯉꯥꯡꯅꯗꯦ꯫ ꯉꯥꯏꯍꯥꯛ ꯑꯗꯨꯝ ꯂꯩꯔꯝꯂꯒ ꯃꯣꯅꯥ ꯃꯈꯣꯏꯅꯤꯒꯤ ꯃꯥꯡꯗ ꯊꯠꯂꯤꯕ ꯇꯦꯕꯜꯗꯨꯗ ꯃꯈꯨꯠꯅ ꯀꯣꯛ ꯀꯣꯛ ꯌꯩꯗꯨꯅ ꯍꯥꯏꯔꯛꯏ, "ꯅꯆꯤꯟꯗꯨ ꯇꯁꯦꯡꯅ ꯐꯣꯠꯆꯤꯜꯂꯨꯔꯣ? ꯑꯋꯣꯏꯕꯒꯤ ꯋꯥ ꯉꯥꯡꯕ ꯊꯣꯛꯂꯨꯒꯦꯔꯥ ꯅꯪ?" ꯉꯁꯤꯗꯤ ꯑꯅꯤꯗꯨ ꯍꯥꯟꯅꯒꯤ ꯋꯥꯉꯥꯡꯗ ꯉꯥꯡꯅꯩ꯫ ꯅꯍꯥꯟ ꯃꯈꯩꯗꯤ ꯍꯥꯏꯒꯗꯕ ꯍꯥꯏꯅꯔꯒ ꯂꯣꯏꯁꯤꯟꯕꯅꯤ꯫ ꯁꯅꯥ ꯏꯕꯦꯝꯃꯁꯨ ꯏꯇꯞ ꯇꯞꯅ ꯍꯥꯏꯔꯛꯏ, "ꯍꯥꯏꯗ꯭ꯔꯁꯨ ꯌꯥꯔꯁꯤꯕꯨ, ꯈꯪꯉꯕ ꯅꯠꯇ꯭ꯔꯣ ꯑꯗꯨꯝ? ꯊꯣꯏꯕꯤꯒꯁꯨ ꯋꯥꯔꯤ ꯁꯥꯈ꯭ꯔꯗꯨꯕꯨ꯫" ꯃꯣꯅꯥ ꯁꯥꯎꯔꯛꯏ, "ꯀꯃꯥꯏꯅ ꯑꯉꯥꯡ ꯂꯩꯔꯝꯃꯤꯅꯣ ꯍꯪꯕ ꯅꯠꯇꯦ ꯑꯩꯒꯤꯁꯦ꯫ ꯅꯪꯒꯤ ꯑꯔꯨꯝꯕ ꯅꯆꯤꯟꯗꯨꯒꯤ ꯋꯥꯅꯤ꯫ ꯅꯠꯇꯦ, ꯆꯤꯟꯗꯨꯕꯨ ꯀꯦꯖꯤ ꯀꯌꯥ ꯂꯨꯝꯒꯦ? ꯐꯔꯦꯅꯦ, ꯑꯩꯈꯣꯏꯗ ꯍꯥꯏꯗꯕꯗꯤ ꯍꯥꯏꯔꯅꯨ꯫ ꯃꯇꯝꯗꯨꯗ ꯌꯥꯝꯕꯨꯡꯗ ꯍꯥꯏꯗꯅ ꯃꯅꯤꯄꯨꯔꯗ ꯆꯦꯟꯈꯤꯗꯣ ꯀꯩꯒꯤꯅꯣ ꯍꯥꯏꯕꯅꯤ꯫ ꯅꯪꯕꯨ ꯑꯩꯈꯣꯏꯗꯗꯤ ꯄꯄꯥ ꯃꯁꯥ ꯉꯝꯗꯕꯒꯤ ꯊꯣꯛꯄꯅꯤ ꯍꯥꯏꯈꯤꯗꯥꯏ?" "ꯍꯥꯏꯗꯕꯒꯤ ꯃꯔꯝ ꯂꯩ꯫ ꯃꯥꯅ ꯑꯩ ꯚꯦꯂ꯭ꯌꯨ ꯇꯧꯗꯕ, ꯊꯦꯡꯅ ꯊꯦꯡꯅ ꯍꯟꯖꯤꯜꯂꯛꯑꯒ ꯑꯦꯛꯁꯄ꯭ꯂꯦꯅꯦꯁꯟ ꯑꯃꯠꯇꯁꯨ ꯄꯤꯗꯕ, ꯅꯨꯡꯁꯤꯈꯛ ꯍꯥꯏꯕ, ꯅꯨꯡꯁꯤꯕꯒꯤ ꯎꯠꯐꯝ ꯊꯣꯛꯄ ꯃꯇꯧꯗꯤ ꯎꯠꯇꯕ꯫ ꯑꯗꯨꯒꯨꯝꯕ ꯃꯤ ꯑꯃꯗ ꯋꯥꯐꯝꯗꯨ ꯍꯥꯏꯔꯨꯔꯒ ꯏꯔꯥꯏ ꯂꯥꯏꯅ ꯑꯉꯥꯡꯗꯨ ꯃꯥꯡꯍꯜꯂꯁꯦ ꯍꯥꯏꯔꯗꯤ ꯀꯝꯗꯧꯅꯤ?" ꯂꯥꯏꯖ ꯇꯞꯅ ꯇꯞꯅ ꯉꯥꯡꯂꯝꯕꯗꯒꯤ ꯑꯁꯨꯝ ꯀꯟꯈꯠꯂꯛꯄ ꯈꯣꯟꯖꯦꯜꯗꯨꯗ ꯃꯣꯅꯥ ꯆꯞ ꯂꯦꯞꯄꯤ꯫ ꯃꯥꯒꯤꯁꯨ ꯍꯥꯏꯗꯣꯛꯇꯕ ꯋꯥꯔꯤ ꯀꯌꯥ, ꯑꯋꯥꯕ ꯃꯤꯀꯨꯞ ꯂꯤꯁꯤꯡ ꯂꯣꯠꯁꯤꯟꯗꯨꯅ ꯊꯝꯂꯝꯒꯅꯤ꯫ ꯃꯗꯨ ꯈꯪꯂꯕꯁꯨ ꯃꯣꯅꯥ ꯑꯗꯨꯃꯛ ꯁꯥꯎꯔꯤ꯫ ꯑꯗꯨꯕꯨ ꯍꯟꯗꯛꯃꯨꯛꯇꯤ ꯈꯣꯟꯖꯦꯜꯗꯣ ꯀꯞꯂꯤ ꯀꯞꯂꯤ ꯇꯧꯔꯛꯏ꯫ "ꯃꯥꯅ ꯃꯥꯡꯍꯟꯁꯤ ꯍꯥꯏꯔꯒ ꯅꯪꯅ ꯍꯦꯛꯇ ꯃꯥꯡꯍꯟꯒꯗ꯭ꯔꯣ? ꯑꯩꯈꯣꯏ ꯂꯩꯔꯤꯁꯤꯗꯤ꯫ ꯑꯩꯈꯣꯏ ꯃꯔꯤ ꯆꯪꯗꯅ ꯑꯉꯥꯡ ꯑꯃ ꯌꯣꯛꯄꯕꯨ ꯀꯌꯥꯝ ꯂꯨꯕ ꯊꯕꯛꯅꯣ? ꯑꯩꯅ ꯍꯥꯏꯗ꯭ꯔꯣ, ꯌꯥꯝꯕꯨꯡꯒ ꯂꯤꯚ ꯏꯟ ꯔꯤꯂꯦꯁꯟꯁꯤꯞꯇ ꯂꯩꯒꯅꯣꯅ? ꯅꯨꯄꯥꯁꯤꯡꯁꯦ ꯑꯣꯟ ꯑꯣꯟ ꯆꯥꯕꯅꯤ, ꯉꯥꯏꯍꯥꯛ ꯉꯥꯏꯍꯥꯛꯀꯤ ꯋꯥꯈꯜ ꯈꯟꯕꯅꯤ ꯍꯥꯏꯗꯅ ꯅꯪꯅ ꯑꯩꯒꯤ ꯋꯥ ꯇꯥꯕꯤꯈꯤꯗꯕ ꯅꯠꯇ꯭ꯔꯣ?" ꯂꯥꯏꯖꯁꯨ ꯀꯞꯂꯤ ꯀꯞꯂꯤ ꯑꯗꯨꯃꯛ ꯈꯨꯝꯃꯤ꯫ "ꯃꯗꯨꯕꯨ ꯐꯖꯕ ꯋꯥꯔꯥ? ꯁꯣꯏꯔꯦ ꯈꯪꯅ ꯈꯪꯅ ꯊꯥꯡꯉꯨꯕ ꯈꯣꯡꯊꯥꯡꯅꯤ꯫ ꯑꯩꯒꯤꯗꯃꯛ ꯂꯦꯞꯄꯤꯔꯛꯀꯅꯤ ꯈꯟꯗꯨꯅ ꯃꯥꯒꯤ ꯅꯥꯛꯇ ꯂꯩꯔꯨꯕꯅꯤ꯫ ꯑꯗꯨꯕꯨ ꯑꯩꯅꯔꯣ? ꯑꯩꯅ ꯑꯣꯏꯅꯤꯡꯗꯅ ꯑꯣꯏꯍꯟꯕ꯭ꯔꯣ ꯅꯪꯅ ꯑꯗꯨꯛ ꯆꯩꯔꯤꯗꯣ?" ꯃꯣꯅꯥ ꯑꯃꯨꯛꯁꯨ ꯆꯩꯒꯦ ꯇꯧꯏ, ꯑꯗꯨꯕꯨ ꯉꯝꯗ꯭ꯔꯗꯨꯅ ꯃꯆꯤꯟ ꯎꯝꯖꯤꯟꯈ꯭ꯔꯦ꯫ ꯇꯥꯟꯖꯥꯗꯨꯗ ꯇꯣꯟꯗꯣ ꯃꯈꯨꯠꯇ ꯀꯣꯐꯤ ꯑꯃ ꯄꯥꯏꯔꯒ ꯊꯣꯔꯛꯏ꯫ ꯃꯐꯝꯗꯨ ꯕꯣꯏꯒꯤ ꯀꯦꯐꯦ ꯑꯣꯏꯕꯅ ꯃꯈꯣꯏꯗꯤ ꯀꯨꯁꯤ ꯇꯧꯔꯦ꯫ ꯇꯣꯟꯗꯣ ꯋꯥ ꯏꯉꯥꯡ ꯉꯥꯡꯗꯦ꯫ ꯐꯠ ꯆꯪꯁꯤꯜꯂꯛꯂꯒ ꯀꯣꯐꯤꯗꯨ ꯊꯝꯃꯤ, ꯑꯗꯨꯒ ꯃꯣꯅꯥꯗ ꯁꯥꯎꯅ ꯑꯣꯟꯁꯤꯜꯂꯛꯏ꯫ "ꯀꯝꯐꯣꯔꯠ ꯄꯤꯅꯒꯗꯕ ꯃꯇꯝꯁꯤꯗ ꯅꯪꯅ ꯕꯥꯁꯟ ꯄꯤꯔꯤꯕꯅꯤꯅꯦ꯫ ꯍꯥꯏꯔꯤꯕ ꯅꯪꯕꯨ ꯅꯨꯄꯥ ꯑꯐꯕ ꯀꯌꯥꯝ ꯈꯟꯕ ꯍꯩꯔꯒꯦ? ꯄꯥꯏꯈꯣꯝꯕ ꯍꯥꯏꯗꯨꯅ ꯔꯦꯄꯤꯁ ꯑꯣꯏꯈ꯭ꯔꯦ, ꯅꯪꯒꯤ ꯂꯤꯌꯣ ꯍꯥꯏꯗꯨꯅ ꯀ꯭ꯔꯤꯃꯤꯅꯦꯜ ꯑꯣꯏꯈ꯭ꯔꯦ꯫ ꯅꯨꯄꯥ ꯈꯟꯕ ꯍꯩꯇꯦ ꯍꯥꯏꯅ ꯅꯪꯅ ꯃꯤꯉꯣꯟꯗ ꯕꯥꯁꯟꯒ ꯄꯤꯔꯤꯗꯨꯕꯨ ꯁꯕꯤꯅ ꯏꯃꯥ, ꯅꯪꯒꯤ ꯅꯌꯥꯁꯤ ꯆꯧꯈ꯭ꯔꯦ ꯍꯥꯏꯗꯨꯅꯤꯅꯦ꯫" ꯃꯣꯅꯥꯗꯣ ꯈꯨꯝꯕ ꯑꯃꯨꯛ ꯉꯝꯗ꯭ꯔꯦ꯫ ꯇꯣꯟꯗꯤ ꯍꯧꯖꯤꯛꯇꯗ ꯂꯥꯏꯖꯗ ꯑꯣꯟꯁꯤꯜꯂꯛꯏ, ꯑꯗꯨꯒ ꯏꯇꯞ ꯇꯞꯅ ꯍꯥꯏꯔꯛꯏ, "ꯁꯅꯥ, ꯀꯣꯐꯤꯁꯦ ꯊꯛꯆꯤꯜꯂꯨꯁꯦ꯫ ꯅꯪꯒꯤ ꯁꯪꯒꯣꯝꯅ ꯌꯥꯝꯕ ꯂꯥꯇꯦꯗꯨꯅꯤ꯫ ꯅꯪꯒꯤ ꯀꯦꯐꯤꯟ ꯋꯥꯡꯕꯗꯣ ꯍꯧꯖꯤꯛꯐꯥꯎ ꯇꯧꯔꯝꯈꯤꯅꯤ ꯍꯥꯏꯗꯅ ꯁꯤ ꯑꯣꯏꯅ ꯁꯦꯝꯃꯛꯄꯅꯤ꯫" ꯂꯥꯏꯖꯗ ꯍꯧꯖꯤꯛꯇꯗ ꯅꯣꯛꯂꯛꯏ꯫ ꯃꯍꯧꯁꯥꯅ ꯇꯣꯟꯁꯤ ꯒ꯭ꯔꯨꯞꯀꯤ ꯃꯥꯗꯔꯅꯤ, ꯃꯃꯥ ꯁꯥꯕꯤꯅꯤ꯫ ꯃꯥꯁꯨ ꯇꯞꯅ ꯐꯝꯊꯔꯛꯏ꯫ ꯍꯧꯖꯤꯛꯇꯗ ꯃꯣꯅꯥꯁꯨ ꯁꯅꯥꯏꯕꯦꯝꯃꯗ ꯃꯨꯟꯅ ꯌꯦꯡꯂꯗꯨꯅ ꯈꯣꯟꯖꯦꯜ ꯇꯞꯊꯔꯛ ꯍꯥꯏꯔꯛꯏ, "ꯅꯣꯡꯃ ꯂꯥꯛꯀꯦ꯫ ꯊꯣꯏꯕꯤꯗꯨ ꯌꯥꯝ ꯎꯅꯤꯡꯉꯤ꯫ ꯅꯣꯡꯃꯒ ꯅꯠꯇꯦ, ꯍꯌꯦꯡ ꯂꯥꯛꯀꯦ꯫ ꯃꯥꯒꯤ ꯃꯈꯣꯜꯗꯣ ꯇꯥꯔꯨꯕꯗꯣ ꯑꯩ ꯑꯍꯤꯡꯒ ꯇꯨꯝꯕ ꯌꯥꯗꯦ꯫ ꯂꯩꯀꯥꯏꯗꯤ ꯀꯩꯝꯇ ꯍꯥꯏꯗ꯭ꯔꯥ? ꯃꯤꯒꯤ ꯁꯨꯃꯥꯡ ꯍꯥꯟꯅ ꯁꯤꯠꯄ ꯍꯅꯨꯕꯤ ꯃꯆꯤꯟ ꯀꯟꯕꯤꯁꯤꯡꯗꯨꯅ ꯈꯖꯥꯏꯗ ꯀ꯭ꯋꯥ ꯖꯔꯗꯥ ꯑꯃꯃꯝ ꯄꯩꯔꯒ ꯅꯪꯕꯨ ꯉꯥꯡꯅꯔꯝꯗꯣꯏꯗꯣ ꯈꯜꯂꯨꯕꯗ ꯍꯅꯨꯕꯤ ꯍꯥꯠꯅꯤꯡꯉꯦ ꯑꯩ꯫" ꯅꯨꯄꯤꯗꯨ ꯇꯞꯅ ꯅꯣꯛꯂꯛꯏ꯫ "ꯅꯣꯏꯁꯨ ꯈꯪꯉꯤꯗꯨꯅꯤ, ꯍꯥꯟꯅꯒꯤ ꯌꯨꯝꯗ ꯀꯨꯏꯅ ꯂꯩꯔꯝꯗ꯭ꯔꯦ꯫ ꯊꯣꯏꯕꯤ ꯅꯥꯎꯄꯨꯕ ꯊꯥ 4 ꯍꯥꯏꯔꯛꯄꯗ ꯌꯨꯝ ꯍꯣꯡꯉꯦ꯫ ꯂꯥꯏꯔꯤꯛꯁꯨ ꯃꯈꯥ ꯇꯝꯊꯗ꯭ꯔꯦ꯫ ꯊꯥ ꯁꯨꯗ꯭ꯔꯤꯐꯥꯎ ꯄꯄꯥꯒ ꯏꯆꯦꯒ ꯑꯩꯈꯣꯏ ꯑꯍꯨꯝ ꯃꯨꯝꯕꯥꯏꯗ ꯂꯩ꯫ ꯏꯆꯦ ꯑꯩꯈꯣꯏꯅꯤ ꯈꯛꯇꯅꯤ꯫ ꯄꯄꯥꯅ ꯁꯨꯇꯤꯗ ꯂꯥꯛꯄꯅꯤ꯫ ꯍꯧꯖꯤꯛ ꯂꯩꯔꯤꯕ ꯈꯨꯟ ꯃꯆꯥꯁꯤꯗꯗꯤ ꯊꯣꯏꯕꯤꯁꯦ ꯑꯩꯈꯣꯏ ꯆꯦꯒꯤ ꯃꯆꯥꯅꯤꯅ ꯑꯗꯨꯝ ꯂꯩꯕꯅꯤ꯫" ꯇꯥꯟꯖꯥꯗꯨꯗ ꯇꯣꯟ ꯀꯔꯤꯒꯨꯝꯕ ꯑꯃ ꯅꯤꯡꯁꯤꯡꯂꯛꯇꯨꯅ ꯍꯪꯉꯤ, "ꯅꯪ ꯊꯣꯛꯈꯤꯕ ꯏꯀꯨꯏ ꯀꯨꯏꯗꯅ ꯂꯨꯍꯣꯡꯅꯤ ꯍꯥꯏꯕ ꯑꯃ ꯇꯥꯈꯤ꯫ ꯑꯩꯈꯣꯏ ꯅꯪꯉꯣꯟꯗ ꯀꯣꯟꯇꯦꯛ ꯇꯧꯅꯕ ꯐꯅ ꯀꯟꯅꯗꯤ ꯍꯣꯠꯅꯕꯅꯤ꯫ ꯁꯣꯁꯤꯌꯦꯜ ꯃꯦꯗꯤꯌꯥꯁꯨ ꯂꯣꯏꯅ ꯗꯤꯑꯦꯛꯇꯤꯚꯦꯠ ꯇꯧꯈꯤꯕꯅꯤꯅ ꯑꯩꯈꯣꯏ ꯎꯄꯥꯏ ꯂꯩꯇꯦ꯫ ꯑꯦꯛꯖꯥꯝ ꯂꯣꯏꯔꯒ ꯃꯣꯅꯥ ꯏꯕꯥꯅꯤ ꯂꯥꯛꯑꯝꯃꯤ꯫ ꯑꯗꯨꯕꯨ ꯅꯣꯏ ꯌꯨꯝ ꯍꯣꯡꯈ꯭ꯔꯦ, ꯀꯗꯥꯏꯗꯅꯣ ꯍꯪꯕꯗꯁꯨ ꯈꯪꯗꯦ ꯍꯥꯏꯔꯛꯄꯅꯤ꯫ ꯈꯪꯗꯦ ꯁꯅꯥ, ꯉꯁꯤ ꯇꯥꯔꯤꯕ ꯃꯌꯥꯝꯁꯤꯒ ꯃꯇꯝꯗꯨꯗ ꯇꯥꯈꯤꯕꯗꯨꯒ ꯅꯪ ꯂꯨꯍꯣꯡꯒꯅꯤ ꯍꯥꯏꯕꯗꯨꯃꯗꯤ ꯃꯌꯥꯝ ꯂꯣꯏꯅ ꯊꯥꯖꯅꯈꯤꯕꯅꯤ꯫ ꯄꯄꯥꯒꯤ ꯑꯄꯥꯝꯕꯅꯤ ꯂꯨꯍꯣꯡꯕꯗꯨꯅ꯫ ꯑꯩꯒꯤ ꯐꯤꯕꯝ ꯈꯪꯗꯕꯅ ꯄꯄꯥꯅ ꯂꯦꯞꯁꯤꯜꯂꯝꯕ ꯂꯨꯍꯣꯡꯕꯅꯤ꯫ ꯂꯨꯍꯣꯡꯕꯗꯨꯗꯤ ꯑꯦꯛꯁꯀ꯭ꯌꯨꯁꯅꯤ꯫ ꯏꯃꯨꯡ ꯑꯅꯤ ꯌꯥꯅꯔꯒ ꯂꯨꯍꯣꯡꯕꯗꯨ ꯇꯣꯛꯈꯤꯕꯅꯤ꯫ ꯑꯩꯕꯨ ꯑꯉꯥꯎꯕꯤꯔꯥ? ꯑꯗꯨꯛ ꯆꯥꯎꯕ ꯃꯤꯅꯝꯕ ꯑꯗꯨꯒ ꯑꯇꯣꯞꯄ ꯀꯅꯥꯗ ꯆꯠꯂꯨꯅꯤ? ꯃꯥꯅ ꯂꯧꯕ ꯂꯥꯛꯈꯤꯗꯕꯅꯤ꯫ ꯆꯨꯝꯃꯤ, ꯑꯩ ꯄ꯭ꯔꯦꯒꯅꯦꯟ ꯑꯣꯏꯔꯦ ꯍꯥꯏꯕ ꯌꯥꯝꯕꯨꯡ ꯈꯪꯈꯤꯗꯦ꯫ ꯑꯗꯨꯕꯨ ꯃꯇꯝꯗꯨꯗ ꯃꯥꯅ ꯏꯅꯥꯛꯇ ꯂꯦꯡꯗꯅ ꯂꯩꯕꯤꯔꯗꯤ ꯑꯩꯒꯤ ꯐꯤꯕꯝ ꯃꯥ ꯀꯔꯤꯒꯤ ꯈꯪꯂꯣꯏ? ꯃꯥꯅꯅꯤ, ꯃꯥꯅ ꯏꯅꯥꯛꯇ ꯂꯥꯛꯈꯤꯗꯕꯅꯤ꯫ ꯃꯇꯥꯡꯗꯨꯗ ꯃꯣꯅꯥ ꯋꯥꯈꯜ ꯑꯃ ꯈꯟꯅ ꯈꯟꯅ ꯇꯣꯟꯗ ꯌꯦꯡꯂꯛꯏ꯫ ꯀꯔꯤꯒꯨꯝꯕ ꯑꯃ ꯅꯤꯡꯁꯤꯡꯂꯛꯄꯒꯨꯝ ꯃꯤꯠꯌꯦꯡꯗꯨꯒ ꯂꯣꯏꯅꯅ ꯃꯣꯅꯥ ꯈꯟꯖꯥꯟꯅꯅ ꯍꯥꯏꯔꯛꯏ, "ꯑꯗꯣ ꯁꯅꯥ, ꯌꯥꯝꯕꯨꯡꯕꯨ ꯇꯁꯦꯡꯅ ꯂꯥꯛꯇꯕ꯭ꯔꯥ? ꯅꯪ ꯆꯠꯈꯤꯕ ꯅꯨꯃꯤꯠꯇꯨꯗꯒꯤ ꯌꯥꯝꯕꯨꯡꯗꯤ ꯎꯈꯤꯗ꯭ꯔꯦ꯫ ꯃꯥꯒꯤ ꯄꯥꯎꯁꯨ ꯇꯥꯈꯤꯗꯦ꯫ ꯇꯁꯦꯡꯅ ꯃꯥꯕꯨ ꯂꯥꯛꯈꯤꯗꯕ꯭ꯔꯥ?" ꯋꯥꯍꯩꯗꯨꯗ ꯂꯥꯏꯁ ꯉꯛꯅ ꯌꯦꯡꯂꯛꯏ꯫ ꯃꯥꯒꯤ ꯋꯥꯈꯜꯗꯗꯤ ꯃꯩꯔꯥꯕꯗꯨ ꯗꯦꯜꯂꯤꯗ ꯃꯥꯒꯤ ꯃꯍꯧꯁꯥꯒꯤ ꯄꯨꯟꯁꯤꯗ ꯅꯨꯡꯉꯥꯏꯅ ꯂꯩꯔꯝꯒꯗꯕꯣꯏ ꯈꯜꯂꯨꯕꯅꯤ꯫ ꯑꯗꯨꯕꯨ ꯎꯈꯤꯗ꯭ꯔꯦ ꯍꯥꯏꯕ ꯋꯥꯍꯩꯗꯨꯗ ꯀꯗꯥꯏꯗ ꯆꯠꯂꯤꯕꯅꯣ ꯍꯥꯏꯕ ꯋꯥꯈꯜ ꯑꯃ ꯂꯥꯛꯏ꯫ ꯑꯗꯨꯕꯨ ꯃꯥꯒꯤ ꯑꯗꯨꯝꯕ ꯋꯥꯈꯜꯗꯣ ꯍꯦꯛ ꯈꯟꯕ ꯍꯧꯔꯛꯄ ꯇꯥꯟꯖꯥꯗꯨꯗ ꯇꯥꯟ ꯌꯥꯝ ꯀꯥꯏꯕ ꯅꯨꯄꯥꯗꯣ ꯄ꯭ꯔꯕꯞ ꯆꯪꯁꯤꯜꯂꯛꯂꯒ ꯍꯥꯏꯔꯛꯏ, "ꯁꯅꯥ, ꯊꯣꯏꯕꯤꯗꯣ ꯑꯩꯅ ꯌꯣꯛꯑꯗꯧꯅꯤ꯫" ꯈꯣꯟꯖꯦꯜꯗꯨꯗ ꯂꯥꯏꯖꯁꯨ ꯌꯦꯡꯂꯛꯄꯅꯤ꯫ ꯑꯗꯨꯕꯨ ꯔꯣꯕꯔꯠꯇꯣ ꯕꯣꯏꯒꯤ ꯀꯦꯐꯦ ꯃꯃꯤꯡ ꯊꯥꯕ ꯑꯦꯄ꯭ꯔꯣꯟꯗꯨꯃ ꯂꯤꯠꯂꯒ ꯂꯦꯞꯂꯝꯃꯤ꯫ ꯃꯗꯨ ꯎꯕꯗ ꯇꯣꯟ ꯏ ꯑꯗꯨꯝ ꯀꯥꯈ꯭ꯔꯦ꯫ ꯂꯥꯏꯖꯒꯤ ꯑꯉꯛꯄ ꯃꯤꯠꯌꯦꯡꯗꯨꯗ ꯃꯣꯅꯥꯅ ꯇꯞꯂꯞ ꯍꯥꯏꯔꯛꯏ, "ꯍꯣ, ꯄ꯭ꯔꯖꯥꯒꯤ ꯁꯦꯕꯥ ꯇꯧꯔꯤꯅꯦꯅ ꯂꯩꯔꯝꯃꯤ꯫ ꯀꯣꯐꯤ ꯀꯞ ꯑꯃ ꯊꯨꯒꯥꯏꯔꯦꯅ ꯗꯥ ꯕꯣꯏꯗꯣ ꯌꯥꯝ ꯁꯥꯎꯔꯝꯕꯅꯤ꯫" ꯔꯣꯕꯔꯠ ꯃꯣꯅꯥꯅ ꯉꯥꯡꯂꯤꯗꯨ ꯇꯥꯗꯦ꯫ ꯂꯥꯏꯖꯗ ꯄꯨꯔꯥ ꯑꯣꯟꯁꯤꯜꯂꯛꯂꯒ ꯍꯥꯏꯔꯛꯏ, ꯇꯦꯕꯜꯗꯨꯗ ꯐꯝꯕꯣꯏ ꯂꯦꯞꯄꯣꯏ ꯇꯧꯗꯨꯅ, "ꯌꯦꯡꯉꯨ, ꯑꯩ ꯋꯥ ꯍꯥꯏꯒꯦ꯫ ꯅꯤꯡꯊꯦꯝ ꯍꯥꯏꯕ ꯅꯨꯄꯥꯗꯨꯗꯤ ꯅꯪꯅ ꯍꯦꯟꯅ ꯈꯪꯉꯝꯅꯤ꯫ ꯃꯗꯨ ꯊꯥꯖꯕ ꯌꯥꯕ ꯖꯤꯕ ꯅꯠꯇꯦ꯫ ꯑꯗꯨꯒ ꯅꯪꯁꯨ ꯃꯉꯥꯏ ꯏꯁꯧ ꯂꯥꯡꯃꯟꯗꯅ ꯈꯔ ꯂꯩꯔꯒꯅꯦ ꯑꯉꯥꯎꯕ ꯂꯥꯌꯦꯡꯐꯝꯗ ꯏꯟꯁꯤꯟꯈ꯭ꯔꯅꯤ꯫ ꯅꯣꯏ ꯑꯅꯤ ꯂꯩꯇ꯭ꯔꯗꯤ ꯊꯣꯏꯕꯤꯁꯤ ꯏꯉꯥꯎ ꯉꯥꯎꯔꯅꯤ꯫ ꯑꯗꯨꯅ ꯑꯩꯅ ꯌꯣꯛꯑꯅꯤ꯫ ꯂꯤꯒꯦꯜ ꯄꯦꯄꯔꯗꯨ ꯑꯩ ꯔꯦꯗꯤ ꯇꯧꯒꯦ꯫ ꯅꯪꯒꯤ ꯍꯥꯏꯕꯨ ꯁꯥꯏꯟꯗꯣ ꯇꯧꯔꯒ ꯂꯣꯏꯔꯦ꯫ ꯑꯩ PAꯗ ꯀꯣꯜ ꯇꯧꯒꯦ꯫" ꯑꯋꯣꯏ ꯇꯥꯅ ꯉꯥꯡꯈꯠꯂꯛꯄꯗꯨꯗ ꯇꯣꯟ ꯐꯨꯛ ꯍꯧꯒꯠꯂꯒ ꯈꯪꯂꯥꯎ ꯂꯥꯎꯔꯛꯏ, "ꯆꯠꯂꯣꯍꯦ ꯑꯁ꯭ꯋꯥꯏꯗ! ꯃꯤꯒꯤ ꯃꯆꯥꯒꯁꯨ ꯌꯣꯛꯅꯤꯡꯂꯤ ꯃꯥꯜꯂꯦꯅꯦ꯫ ꯃꯁꯤ ꯉꯥꯎꯔꯕꯅꯤ ꯁꯅꯥ, ꯃꯥꯅ ꯉꯥꯡꯕ ꯇꯥꯔꯨꯅꯨ꯫ ꯊꯣꯏꯕꯤꯒꯤ ꯐꯣꯇꯣꯒꯁꯦ ꯋꯥꯜꯄꯦꯄꯔ ꯊꯝꯒꯠꯇꯅ ꯉꯁꯥꯏꯗꯒꯤ ꯀꯦꯐꯦꯁꯤꯗ ꯂꯥꯛꯄ ꯀꯁꯇꯃꯔ ꯈꯨꯗꯤꯡ ꯃꯥꯏ ꯃꯆꯥꯅꯤ ꯍꯥꯏꯗꯅ ꯎꯠꯂꯤꯕꯅꯤ꯫ ꯃꯤꯔꯣꯜ ꯊꯨꯡꯗꯕ ꯅꯨꯄꯥꯁꯤꯕꯨ ꯂꯩꯕꯥꯛ ꯄꯥꯏꯕꯗ ꯌꯥꯎꯍꯜꯂꯤꯕ ꯁꯔꯀꯥꯔꯁꯤꯁꯨ ꯑꯉꯛꯄ ꯁꯔꯀꯥꯔꯅꯤꯀꯣ꯫" ꯍꯣꯡꯕ ꯂꯩꯇꯕ ꯑꯅꯤꯗꯨꯒꯤ ꯃꯇꯧꯗꯣ ꯍꯧꯔꯛꯂꯦ꯫ ꯔꯣꯕꯔꯠꯁꯨ ꯉꯁꯤꯗꯤ ꯍꯥꯟꯅꯒꯨꯝ ꯈꯨꯔꯨꯝꯅꯕ ꯍꯥꯟꯅ ꯍꯣꯠꯅꯕꯗꯣ ꯇꯧꯗꯦ꯫ ꯁꯠ ꯑꯣꯟꯁꯤꯜꯂꯛꯂꯒ ꯃꯈꯧ ꯄꯣꯡꯅ ꯈꯨꯝꯃꯤ, "ꯉꯥꯎꯒꯦꯔꯥ ꯐꯩꯒꯦꯔꯥ, ꯃꯤꯅꯤꯁꯇꯔꯅꯤ ꯃꯤꯅꯤꯁꯇꯔ꯫ ꯂꯩꯔꯤꯕ ꯂꯟꯊꯨꯝ ꯃꯌꯥꯝꯁꯤ ꯉꯁꯤꯃꯛ ꯊꯣꯏꯕꯤꯗ ꯄꯥꯟꯗꯧꯔꯤꯕ꯫ ꯍꯨꯃꯥꯏꯒꯤ ꯆꯤꯟ ꯄꯥꯟꯕꯤ ꯂꯩꯁꯥꯕꯤ ꯑꯔꯤꯕꯤ ꯂꯧꯗꯧ ꯁꯔꯨꯛ ꯏꯆꯥꯁꯤꯃ ꯌꯣꯛꯑꯒꯅꯦ ꯄꯥꯈꯪ ꯁꯔꯤ ꯑꯣꯏꯖꯒꯦ꯫ ꯑꯗꯨꯁꯨ ꯄꯥꯈꯪ ꯀ꯭ꯔꯣꯔꯄꯇꯤ꯫" ꯇꯣꯟ ꯅꯣꯛꯅꯤꯡꯗꯅ ꯅꯣꯛꯏ꯫ "ꯃꯤꯒꯤ ꯈꯣꯡꯕꯥꯟ ꯅꯂꯥ ꯁꯦꯡꯅꯕ ꯄꯤꯔꯛꯄ ꯄꯩꯁꯥ, ꯂꯥꯏꯔꯕꯒꯤ ꯀꯥꯏꯊꯔꯛꯄ ꯁꯦꯜ ꯃꯠꯂꯒ ꯂꯦꯞꯁꯤꯟꯕ ꯅꯪꯒꯤ ꯅꯔꯜ ꯅꯊꯨꯝꯗꯣ ꯅꯠꯇ꯭ꯔꯁꯨꯅꯦ, ꯊꯣꯏꯕꯤꯒꯤꯗꯤ ꯑꯩꯈꯣꯏ ꯂꯩ꯫ ꯏꯀꯥꯏꯒꯦ ꯍꯥꯏꯗꯦꯅꯦ꯫ ꯁꯛꯇꯥꯁꯤꯒ ꯀ꯭ꯔꯣꯔꯄꯇꯤꯒꯁꯨ ꯍꯥꯏꯕ ꯁꯥꯔꯤ꯫ ꯄ꯭ꯔꯖꯥꯒꯤ ꯄꯩꯁꯥꯗ ꯅꯨꯡꯉꯥꯏꯕ ꯃꯍꯥꯃꯨꯔꯈ ꯃꯤꯅꯤꯁꯇꯔꯁꯦ꯫" ꯔꯣꯕꯔꯠꯇꯣ ꯈꯨꯝꯕ ꯍꯩꯔꯛꯇ꯭ꯔꯦ꯫ ꯇꯧꯐꯝ ꯈꯪꯗ ꯉꯥꯏꯍꯥꯛ ꯌꯦꯡꯉꯝꯂꯒ ꯂꯥꯏꯖꯗ ꯊꯣꯛ ꯑꯣꯟꯁꯤꯜꯂꯛꯏ꯫ "ꯍꯦ DSP, ꯃꯁꯤꯒꯤ ꯅꯨꯄꯤꯁꯤ ꯐꯥꯖꯤꯜꯂꯨ꯫ ꯃꯣꯅꯥ, ꯅꯪꯅ ꯃꯥꯒꯤ ꯃꯆꯤꯟꯁꯦ ꯀꯛꯊꯠꯂꯨ꯫ ꯑꯗꯨꯒ ꯅꯣꯏ ꯂꯦꯕꯀꯤ ꯈꯨꯠꯂꯥꯏ ꯊꯥꯜꯂꯒ ꯌꯦꯡꯉꯨ꯫ ꯀꯔꯝꯕ ꯁꯥꯒꯤ ꯁꯥꯎꯟꯅ ꯁꯦꯝꯃꯛꯄ ꯃꯆꯤꯟꯅꯣ ꯌꯦꯡꯉꯨ꯫ ꯀꯟꯃꯟ ꯂꯥꯛꯃꯟꯈ꯭ꯔꯦ꯫ ꯆꯤꯟ ꯀꯟꯕꯒꯤ ꯑꯣꯁꯀꯥꯔꯒ ꯂꯩꯔꯗꯤ ꯄꯨꯟꯁꯤ ꯆꯨꯞꯄ ꯃꯅꯥ ꯑꯗꯨꯝ ꯐꯪꯅꯤ꯫" ꯇꯣꯟꯗꯣ ꯈꯪꯁꯥꯎ ꯑꯃꯨꯛ ꯁꯥꯎꯒꯠꯂꯛꯂꯦ꯫ ꯃꯇꯧꯗꯨꯗ ꯂꯥꯏꯖ, ꯃꯣꯅꯥ ꯑꯅꯤꯗꯣ ꯐꯨꯛ ꯐꯨꯛ ꯍꯧꯒꯠꯇꯨꯅ ꯃꯥꯏꯀꯩ ꯑꯃꯗ ꯆꯪꯈꯤ꯫ ꯀꯥꯎꯟꯇꯔꯗ ꯂꯩꯔꯝꯕ ꯕꯣꯏꯗꯤ ꯑꯌꯨꯛꯇꯒꯤ ꯈꯠꯅꯕ ꯈꯥꯝꯕꯅ ꯃꯊꯧ ꯑꯣꯏꯕꯗꯣ ꯋꯥꯔꯛꯇꯨꯅ ꯈꯗꯥꯡ ꯃꯦꯠꯇꯨꯅ ꯂꯩꯔꯕꯅꯤ꯫ ꯅꯨꯃꯤꯠ ꯇꯥꯁꯤꯟꯈ꯭ꯔꯦ, ꯑꯗꯨꯕꯨ ꯌꯨꯝꯗꯨ ꯏꯆꯤꯛ ꯆꯤꯛꯏ꯫ ꯁꯅꯥ ꯏꯕꯦꯝꯃꯗꯤ ꯒꯥꯔꯤꯗꯨ ꯕꯦꯇ꯭ꯔꯤ ꯅꯨꯡꯉꯥꯏꯇ꯭ꯔꯦ, ꯂꯝꯁꯥꯡ ꯊꯧꯔꯛꯄ ꯅꯨꯡꯉꯥꯏꯔꯔꯣꯏ, ꯕꯣꯏꯕꯨ ꯊꯤꯜꯍꯜꯂꯛꯂꯒꯦ ꯍꯥꯏꯗꯣꯔꯛꯏ꯫ ꯃꯁꯨꯒꯤ ꯋꯥꯗꯤ ꯄꯜꯂꯛꯇꯕꯗꯨꯗ ꯅꯟꯗꯔꯥꯖ ꯈꯪꯂꯦ, ꯃꯩꯔꯥꯕꯅ ꯄꯨꯔꯝꯂꯅꯤ ꯍꯥꯏꯕ꯫ ꯉꯁꯥꯏ ꯁꯥꯟꯅꯈꯤꯕ ꯋꯥꯔꯤ ꯑꯗꯨꯅ, ꯀꯥꯝꯁꯤꯜꯂꯝꯕ ꯍꯨ ꯑꯗꯨꯅ ꯅꯟꯗꯔꯥꯖ ꯁꯨꯃꯥꯡꯗꯨꯗ ꯍꯪꯒꯠ ꯍꯟꯗꯥ ꯆꯠꯂꯤ꯫ ꯈꯨꯗꯥꯡ ꯘꯔꯤꯗꯨ ꯊꯥꯡꯒꯠꯇꯨꯅ ꯍꯟꯖꯤꯟ ꯍꯟꯖꯤꯟ ꯌꯦꯡꯉꯤ꯫ ꯑꯗꯨꯕꯨ ꯒꯦꯠ ꯑꯗꯨꯗ ꯒꯥꯔꯤ ꯈꯥꯝꯕꯒꯤ ꯃꯈꯣꯜ ꯇꯥꯗꯦ꯫ ꯅꯟꯗꯔꯥꯖꯅ ꯁꯨꯃꯥꯡꯗ ꯂꯩꯕꯅ ꯆꯥꯎꯕꯁꯨ ꯊꯣꯛꯂꯛꯇꯨꯅ ꯂꯩ꯫ ꯇꯥꯟꯖꯥꯗꯨꯗ ꯂꯂꯤꯇꯥꯁꯨ ꯏꯃꯨꯡꯗꯒꯤ ꯊꯣꯔꯛꯇꯨꯅ ꯍꯥꯏꯔꯔꯦ, "ꯈꯨꯔꯥꯏ ꯏꯕꯨꯡꯉꯣ, ꯆꯥꯛ ꯂꯣꯏꯖꯔꯝꯂꯕꯅꯤ, ꯉꯁꯤꯗꯤ ꯈꯔ ꯉꯟꯅ ꯍꯟꯖꯒꯦ꯫" ꯅꯟꯗꯔꯥꯖ ꯘꯔꯤꯗꯨꯗ ꯌꯦꯡꯅ ꯌꯦꯡꯅ ꯈꯨꯝꯃꯤ, "ꯐꯔꯦ ꯐꯔꯦ, ꯅꯪꯁꯨ ꯑꯉꯥꯡ ꯑꯄꯤꯛꯄꯁꯤꯡꯗꯨ ꯅꯨꯡꯉꯥꯏꯇꯦ꯫" ꯁꯤ ꯍꯥꯏꯗꯨꯅ ꯂꯂꯤꯇꯥꯕꯨ ꯊꯥꯗꯣꯛꯈ꯭ꯔꯦ꯫ ꯆꯥꯎꯕꯅ ꯒꯦꯠꯇꯨ ꯍꯥꯡꯉꯤ꯫ ꯆꯠꯂꯝꯗꯥꯏꯗ ꯂꯂꯤꯇꯥ ꯌꯨꯝꯒꯤ ꯃꯊꯛꯂꯣꯝꯗ ꯃꯤꯠꯌꯦꯡ ꯁꯥꯅ ꯌꯦꯡꯂꯝꯃꯤ꯫ ꯃꯇꯧꯗꯣ ꯆꯥꯎꯕꯅ ꯎꯍꯧꯏ꯫ ꯂꯂꯤꯇꯥꯒꯤ ꯃꯤꯠꯌꯦꯡꯗꯨ ꯃꯥꯅ ꯏꯆꯤꯡ ꯆꯤꯡꯅꯩ꯫ ꯁꯣꯠ ꯄꯦꯠ ꯂꯥꯎꯗꯕ ꯈꯣꯡꯊꯥꯡ ꯑꯃ ꯍꯦꯛ ꯍꯦꯛ ꯊꯥꯡꯗꯨꯅ ꯀꯥꯗ ꯆꯪꯂꯝꯕ ꯃꯥ ꯎꯈ꯭ꯔꯕꯅꯤ꯫ ꯑꯗꯨꯕꯨ ꯑꯃꯨꯛꯁꯨ ꯆꯝꯊꯣꯛꯅ ꯈꯟꯗꯨꯅ ꯂꯩꯕꯅꯤ꯫ ꯋꯥꯈꯜ ꯈꯟꯅ ꯈꯟꯅ ꯒꯦꯠꯇꯨ ꯂꯣꯟꯁꯤꯟꯒꯦ ꯇꯧꯕꯗ ꯒꯥꯔꯤ ꯑꯃ ꯈꯥꯝꯂꯔꯦ꯫ ꯆꯥꯎꯕꯅ ꯍꯔꯥꯎꯅ ꯅꯟꯗꯔꯥꯖꯄꯨ ꯀꯧꯔꯛꯏ꯫ "ꯇꯥꯃꯣ, ꯏꯁꯨ ꯊꯣꯏꯕꯤꯅꯤ, ꯅꯤꯡꯊꯦꯝꯅ ꯊꯤꯜꯂꯛꯂꯤ ꯃꯥꯜꯂꯦ꯫" ꯊꯣꯏꯕꯤꯗꯨ ꯍꯔꯥꯎꯅ ꯒꯥꯔꯤꯗꯩ ꯀꯨꯝꯊꯩ꯫ ꯃꯈꯣꯡ ꯂꯩꯕꯥꯛ ꯇꯥꯗ꯭ꯔꯤꯉꯩꯗ ꯃꯩꯔꯥꯕꯅ ꯂꯥꯛꯂꯒ ꯄꯝꯈꯠꯂꯤ꯫ ꯉꯁꯤꯗꯤ ꯌꯥꯏꯐꯕꯁꯨ ꯌꯥꯎꯔꯛꯏ꯫ ꯊꯣꯏꯕꯤ ꯃꯀꯣꯛ ꯃꯆꯥꯗꯣ ꯑꯇꯤꯌꯥꯗ ꯐꯠ ꯌꯦꯡꯈꯠꯇꯨꯅ ꯍꯥꯏꯔꯛꯏ, "ꯄꯄꯥ, ꯅꯪꯒ ꯇꯨꯝꯁꯦ꯫ ꯂꯥꯏꯇꯤꯅꯤꯡ ꯇꯧꯔꯗꯤ ꯑꯩ ꯀꯤ꯫ ꯑꯩꯈꯣꯏ ꯃꯃꯥꯁꯨ ꯀꯤꯕꯅꯤ꯫ ꯃꯥ ꯀꯤꯗꯕ ꯁꯥꯕꯗꯣ ꯑꯩꯅ ꯈꯪꯉꯤ꯫ ꯃꯊꯛꯇ ꯂꯥꯏꯠ ꯀꯥꯞꯄꯤꯁꯦ ꯍꯣꯔꯦꯟ ꯂꯥꯏꯠꯅꯤꯡ ꯇꯧꯗꯣꯏꯅꯤ, ꯈꯪꯉꯕꯣ?" ꯃꯩꯔꯥꯕ ꯅꯣꯛꯏ꯫ "ꯀꯩꯁꯨ ꯇꯧꯔꯣꯏꯁꯦ꯫ ꯏꯆꯥꯅ ꯀꯤꯔꯒꯅꯦ ꯄꯄꯥꯗ ꯀꯣꯜ ꯇꯧꯔꯛꯑꯣ꯫" ꯊꯣꯏꯕꯤ ꯃꯆꯤꯟ ꯇꯨꯝꯊꯣꯔꯛꯏ꯫ "ꯑꯗꯨ ꯑꯣꯏꯁꯨ ꯂꯩꯌꯣꯕ꯫ ꯑꯩꯗꯤ ꯅꯪꯒ ꯂꯩꯕꯗꯣ ꯅꯨꯡꯉꯥꯏ꯫ ꯅꯪꯗꯤ ꯑꯥꯏꯁ ꯀ꯭ꯔꯤꯝꯁꯨ ꯄꯤꯖꯩ, ꯆꯣꯀ꯭ꯂꯦꯠꯁꯨ ꯄꯤꯖꯩ, ꯑꯗꯨꯒ ꯆꯤꯁ ꯕꯔꯒꯔꯁꯨ ꯄꯤꯖꯩ꯫ ꯃꯃꯥꯗꯤ ꯄꯤꯖꯗꯦ꯫ ꯆꯣꯀ꯭ꯂꯦꯠ ꯆꯥꯒꯦ ꯍꯥꯏꯔꯒ ꯃꯌꯥ ꯇꯤꯟꯅ ꯆꯥꯊꯣꯛꯀꯅꯤ ꯍꯥꯏ꯫ ꯑꯗꯨꯅ ꯅꯪ ꯆꯠꯈꯤꯅꯨ ꯄꯄꯥ, ꯑꯩꯒ ꯂꯩꯁꯦ꯫" ꯃꯩꯔꯥꯕ ꯑꯃꯨꯛꯁꯨ ꯋꯥ ꯑꯃ ꯈꯨꯝꯒꯦ ꯇꯧꯕꯅꯤ, ꯑꯗꯨꯕꯨ ꯅꯟꯗꯔꯥꯖ ꯊꯣꯛꯂꯛꯂꯒ ꯅꯣꯛꯃꯤ ꯅꯣꯛꯃꯤ ꯍꯥꯏꯔꯛꯏ, "ꯏꯁꯨ ꯊꯣꯏꯕꯤ, ꯅꯪꯒꯤ ꯐ꯭ꯔꯦꯟ ꯗꯥꯔꯋꯤꯟꯗꯣ ꯉꯁꯥꯏ ꯄꯨꯄꯨꯗ ꯀꯣꯜ ꯇꯧꯔꯛꯄꯅꯤ꯫ ꯆꯠꯂꯣ, ꯆꯠꯂꯣ, ꯅꯪ ꯄꯨꯄꯨ ꯆꯥꯎꯕꯒ ꯗꯥꯔꯋꯤꯟꯗ ꯀꯣꯜ ꯇꯧꯔꯨꯔꯣ꯫" ꯃꯃꯥꯟꯅꯕꯤ ꯃꯃꯥꯟꯅꯕ ꯂꯩꯇꯕ ꯑꯉꯥꯡ ꯑꯗꯨ ꯑꯣꯏꯕꯅ ꯍꯔꯥꯎꯖꯩ꯫ ꯃꯩꯔꯥꯕꯕꯨ ꯉꯥꯏꯍꯥꯛ ꯀꯥꯎꯊꯣꯛꯂꯒ ꯀꯨꯝꯃꯒꯦ ꯍꯥꯏꯗꯨꯅ ꯀꯨꯝꯈ꯭ꯔꯒ ꯍꯣꯕꯦ ꯍꯣꯕꯦ ꯆꯦꯟꯁꯤꯟꯈ꯭ꯔꯦ꯫ ꯆꯥꯎꯕꯁꯨ ꯇꯨꯡ ꯏꯟꯅꯈꯤ꯫ ꯃꯩꯔꯥꯕꯗꯣ ꯆꯪꯁꯤꯔꯥ ꯈꯟꯕꯅꯤ, ꯑꯗꯨꯕꯨ ꯊꯦꯡꯖꯤꯜꯂꯛꯄꯒ ꯅꯟꯗꯔꯥꯖ ꯂꯦꯞꯂꯝꯕꯒ ꯈꯧꯇꯛ ꯆꯥꯗꯨꯅ ꯌꯥꯏꯐꯕꯗ ꯇꯞꯅ ꯍꯥꯏꯔꯛꯏ, "ꯌꯥꯏꯐꯕ, ꯄꯣꯠꯁꯤꯡꯁꯤ ꯊꯝꯕꯤꯔꯝꯃꯨ, ꯑꯩ ꯒꯥꯔꯤꯗ ꯂꯩꯔꯝꯒꯦ꯫" ꯁꯤ ꯍꯥꯏꯗꯨꯅ ꯃꯥꯏ ꯂꯩꯊꯣꯛꯏ꯫ ꯑꯗꯨꯕꯨ ꯅꯟꯗꯔꯥꯖꯅ ꯈꯣꯟꯖꯦꯜ ꯋꯥꯎꯔꯞ ꯈꯥꯝꯃꯤ꯫ "ꯉꯥꯏꯈꯣ ꯅꯤꯡꯊꯦꯝ, ꯏꯄꯥ ꯋꯥ ꯍꯥꯏꯒꯦ꯫" ꯈꯧꯇꯛ ꯆꯥꯏ꯫ ꯊꯣꯡ ꯍꯥꯡꯗꯨꯅ ꯊꯣꯛꯂꯛꯀꯦ ꯇꯧꯔꯝꯕ ꯌꯥꯏꯐꯕꯗꯣ ꯃꯩꯔꯥꯕꯅ ꯃꯤꯠꯆꯤ ꯈꯠꯇꯨꯅ ꯃꯅꯨꯡꯗ ꯂꯩꯍꯜꯂꯤ꯫ ꯃꯥꯁꯨ ꯇꯞꯅ ꯑꯣꯟꯁꯤꯜꯂꯛꯏ꯫ ꯅꯟꯗꯔꯥꯖ ꯃꯈꯨꯠꯇ ꯄꯥꯏꯔꯤꯕ ꯁꯤꯠ ꯅꯥꯟꯕ ꯆꯩꯁꯨ ꯑꯗꯨ ꯃꯥꯡꯗ ꯊꯝꯗꯨꯅ ꯃꯈꯨꯠ ꯑꯅꯤꯅ ꯄꯥꯏꯁꯤꯟ, ꯃꯃꯤꯠꯇꯨꯅ ꯃꯩꯔꯥꯕꯗꯗꯤ ꯌꯦꯡꯗ ꯋꯥꯔꯤꯗꯨ ꯃꯈꯥ ꯇꯥꯔꯛꯏ꯫ "ꯑꯩꯒꯤ ꯏꯆꯥꯅꯨꯄꯤꯁꯤ ꯂꯩꯁꯥꯕꯤꯅꯤ꯫ ꯃꯤꯔꯝꯒꯤ ꯋꯥꯔꯤꯗꯨꯗꯤ ꯃꯤꯔꯝꯒꯤ ꯑꯣꯏꯅ ꯊꯝꯈ꯭ꯔꯁꯤ꯫ ꯆꯨꯝꯃꯤ, ꯊꯣꯏꯕꯤ ꯅꯪꯒꯤ ꯅꯆꯥꯅꯤ꯫ ꯑꯗꯨꯕꯨ ꯅꯤꯡꯊꯦꯝ, ꯅꯪꯒꯤ ꯅꯆꯥꯅꯤ ꯍꯥꯏꯔꯁꯨ ꯃꯄꯥ ꯑꯃꯒꯤ ꯍꯛ ꯅꯉꯣꯟꯗ ꯂꯩꯇꯦ꯫ ꯆꯨꯝꯃꯤꯀꯣ ꯑꯩꯅ ꯍꯥꯏꯔꯤꯁꯦ?" ꯃꯩꯔꯥꯕ ꯆꯤꯝꯕꯥꯜ ꯊꯣꯛꯅ ꯈꯨꯝꯗꯦ꯫ ꯌꯥꯅꯤꯡꯗ ꯌꯥꯅꯤꯡꯗ ꯃꯀꯣꯛ ꯇꯞꯅ ꯅꯣꯝꯃꯤ꯫ ꯅꯟꯗꯔꯥꯖꯁꯨ ꯈꯣꯡꯀꯥꯞ ꯑꯃ ꯆꯠꯊꯣꯛꯂꯒ ꯇꯞꯅ ꯃꯈꯥ ꯇꯥꯏ꯫ "ꯑꯩꯒꯤ ꯏꯆꯥ ꯁꯅꯥꯒ ꯔꯣꯀꯤ ꯃꯈꯣꯏ ꯑꯅꯤ ꯂꯨꯍꯣꯡꯕꯒꯤ ꯋꯥꯔꯦꯞꯇꯨ ꯀꯥꯏꯈꯤꯕ ꯅꯠꯇꯦ, ꯌꯩꯊꯣꯛꯄꯅꯤ꯫ ꯔꯣꯀꯤꯅ ꯊꯣꯏꯕꯤꯕꯨ ꯃꯆꯥ ꯑꯃꯀꯨꯝ ꯅꯨꯡꯁꯤ, ꯑꯗꯨꯒ ꯑꯩꯁꯨ ꯑꯩꯒꯤ ꯏꯁꯨꯕꯨ ꯊꯥꯗꯣꯛꯄ ꯉꯝꯂꯣꯏ꯫ ꯑꯃꯔꯣꯝꯗ ꯑꯩꯒꯤ ꯁꯅꯥꯅꯁꯨ ꯊꯣꯏꯕꯤꯕꯨ ꯊꯥꯗꯣꯛꯄ ꯉꯝꯂꯣꯏ꯫" ꯍꯥꯏꯅꯤꯡꯂꯤꯕꯗꯨ ꯀꯔꯤꯅꯣ ꯑꯃ ꯒ꯭ꯌꯥꯟ ꯇꯥꯗꯕ ꯑꯗꯨꯗ ꯃꯩꯔꯥꯕ ꯇꯨꯃꯤꯟ ꯂꯩ꯫ ꯑꯗꯨꯕꯨ ꯍꯧꯖꯤꯛꯇꯗ ꯅꯟꯗꯔꯥꯖ ꯁꯣꯔ ꯇꯞꯅ ꯍꯣꯟꯊꯔꯒ ꯍꯥꯏꯔꯛꯏ꯫ "ꯏꯀꯨꯏ ꯀꯨꯏꯗꯅ ꯁꯅꯥꯒ ꯔꯣꯀꯤꯒ ꯂꯨꯍꯣꯡꯕꯒꯤ ꯅꯨꯃꯤꯠ ꯂꯦꯞꯂꯅꯤ꯫ ꯅꯪꯅ ꯊꯣꯏꯕꯤꯒꯤ ꯃꯄꯥ ꯑꯣꯏꯗꯨꯅꯁꯨ ꯂꯣꯅ ꯅꯪꯕꯨ ꯌꯥꯗꯦ꯫ ꯍꯦꯛ ꯄꯣꯛꯆꯕ ꯅꯆꯥꯗꯒꯤ ꯀꯣꯔꯠꯅ ꯔꯦꯁꯇ꯭ꯔꯦꯅꯤꯡ ꯑꯣꯔꯗꯔ ꯊꯝꯕ ꯄꯥꯝꯗ꯭ꯔꯕꯗꯤ ꯅꯤꯡꯊꯦꯝ, ꯅꯪ ꯉꯁꯤꯗꯒꯤ ꯑꯩꯒꯤ ꯌꯨꯝꯗ ꯂꯥꯛꯂꯅꯨ꯫ ꯑꯩꯒꯤ ꯏꯁꯨꯕꯨꯁꯨ ꯎꯅꯒꯅꯨ꯫ ꯑꯩꯒꯤ ꯏꯆꯥꯒꯤ ꯂꯨꯍꯣꯡꯕꯗ ꯌꯦꯠꯄ ꯃꯤꯁꯛꯇꯣ ꯅꯪ ꯑꯣꯏꯒꯦ ꯈꯟꯒꯅꯨ꯫ ꯑꯗꯨꯕꯨ ꯅꯤꯡꯊꯦꯝ, ꯑꯩꯒꯤ ꯑꯆꯦꯠꯄ ꯋꯥꯍꯩꯅ ꯊꯥꯖꯕ ꯑꯃꯗꯤ ꯄꯤꯔꯤ꯫ ꯂꯨꯍꯣꯡꯕꯁꯤꯅ ꯃꯔꯥ ꯇꯞꯅ ꯍꯦꯛ ꯂꯣꯏꯈꯤꯕꯒ ꯊꯣꯏꯕꯤꯒꯤ ꯃꯄꯥꯅꯤ ꯍꯥꯏꯕꯒꯤ ꯆꯞ ꯆꯥꯕ ꯂꯤꯒꯦꯜ ꯔꯥꯏꯠ ꯑꯩꯅ ꯅꯉꯣꯟꯗ ꯄꯤꯒꯅꯤ꯫" ꯍꯧꯖꯤꯛꯇꯗ ꯃꯩꯔꯥꯕꯅ ꯅꯟꯗꯔꯥꯖꯇ ꯃꯨꯟꯅ ꯌꯦꯡꯂꯛꯏ꯫ ꯑꯍꯜꯗꯨꯁꯨ ꯑꯗꯨꯃꯛ ꯇꯞꯅ ꯍꯥꯏꯔꯤ꯫ "ꯑꯩꯒꯤ ꯏꯆꯥꯅ ꯅꯪꯕꯨ ꯌꯥꯗꯦ꯫ ꯀꯩꯗꯧꯅꯨꯡꯗ ꯁꯅꯥꯅ ꯅꯪꯕꯨ ꯉꯥꯛꯄꯤꯒꯗꯕ ꯂꯩꯇꯦ꯫ ꯃꯥꯒꯤ ꯑꯁꯥꯎꯕ ꯑꯗꯨꯅ ꯃꯇꯝ ꯂꯩꯕ ꯈꯤꯕꯤꯛꯇ ꯅꯪꯅ ꯌꯨꯝꯁꯤꯗ ꯆꯪꯕꯗ ꯅꯪꯒꯤ ꯅꯨꯡꯉꯥꯏꯐꯝ ꯈꯪꯂꯣꯏ, ꯐꯖꯐꯝ ꯂꯩꯔꯣꯏ꯫ ꯑꯩꯒꯤ ꯏꯆꯥꯅ ꯀꯩꯗꯧꯅꯨꯡꯗ ꯅꯪꯕꯨ ꯊꯣꯏꯕꯤꯒꯤ ꯃꯄꯥꯅꯤ ꯍꯥꯏꯗꯨꯅ ꯀꯟꯁꯤꯗꯔ ꯇꯧꯗꯦ꯫ ꯑꯗꯨꯕꯨ ꯅꯤꯡꯊꯦꯝ, ꯏꯁꯨꯕꯨ ꯃꯄꯥ ꯂꯩꯇꯕ ꯃꯆꯥ ꯑꯣꯏꯕꯗꯤ ꯑꯩꯅ ꯄꯥꯝꯗꯦ꯫ ꯑꯗꯨꯃꯛꯅ ꯑꯩꯅ ꯍꯥꯏꯔꯤ, ꯅꯪꯅ ꯍꯟꯖꯤꯟ ꯍꯟꯖꯤꯟ ꯂꯥꯛꯂꯒ ꯏꯁꯨꯒꯤ ꯑꯃꯗꯤ ꯏꯆꯥꯒꯤ ꯊꯃꯣꯏ ꯅꯤꯛꯍꯟꯕꯁꯦ ꯃꯇꯝ ꯈꯔ ꯂꯦꯞꯄꯨ꯫ ꯑꯃꯨꯛ ꯍꯟꯅ ꯍꯥꯏꯔꯤ, ꯂꯨꯍꯣꯡꯕ ꯍꯦꯛ ꯂꯣꯏꯕꯒ ꯀꯣ-ꯄꯦꯔꯦꯟꯇꯤꯡ ꯔꯥꯏꯠ ꯑꯗꯨꯒꯤ ꯂꯤꯒꯦꯜ ꯄꯦꯄꯔ ꯅꯪꯒꯤ ꯅꯈꯨꯠꯇ ꯌꯧꯍꯟꯒꯦ꯫ ꯅꯨꯄꯥꯗꯨ ꯋꯥ ꯉꯥꯡꯗꯦ꯫ ꯃꯇꯥꯡꯗꯨꯗ ꯀꯔꯤ ꯍꯥꯏꯒꯗꯕꯅꯣ ꯃꯥ ꯈꯪꯗꯦ꯫ ꯑꯁꯨꯛ ꯀꯨꯏꯅ ꯑꯃꯝꯕꯗ ꯂꯩꯔꯨꯔꯕ ꯃꯍꯥꯛꯅ ꯉꯁꯤ ꯍꯦꯛꯇ ꯂꯦꯞꯂꯒ ꯃꯆꯥꯅꯤ ꯍꯥꯏꯗꯨꯅ ꯂꯦꯞꯂꯕꯁꯨ, ꯑꯉꯥꯡꯒꯤ ꯃꯇꯥꯡꯁꯤꯃꯗꯤ ꯂꯤꯒꯦꯜ ꯇꯥꯔꯝꯗ ꯀꯥ ꯍꯦꯟꯅ ꯁꯤꯔꯤꯌꯁ ꯑꯣꯏꯕꯅ ꯃꯩꯔꯥꯕꯅ ꯋꯥ ꯉꯥꯡꯕ ꯍꯩꯈꯤꯗꯕꯅꯤ꯫ ꯑꯗꯨꯃꯛꯄꯨ ꯊꯃꯣꯏꯗꯨꯗꯤ ꯋꯥꯏ, ꯋꯥꯗꯕ ꯉꯝꯗꯦ꯫ ꯑꯄꯨꯟꯕ ꯑꯃꯒꯤ ꯃꯪꯂꯥꯟ ꯑꯃ ꯑꯁꯥꯒꯤ ꯃꯌꯣꯜ ꯆꯣꯡꯂꯝꯂꯒ ꯈꯨꯗꯛꯇ ꯍꯨꯝꯂꯛꯄ ꯅꯣꯡꯂꯩꯅ ꯃꯔꯨ ꯐꯨꯛꯇꯨꯅ ꯄꯨꯈꯤꯕꯒꯨꯝ꯫ ꯑꯗꯨꯕꯨ ꯃꯩꯔꯥꯕ ꯃꯤꯀꯨꯞꯁꯤꯗ ꯃꯥꯒꯤ ꯆꯤꯝꯕꯥꯜꯗꯒꯤ ꯊꯣꯔꯛꯄ ꯋꯥꯍꯩ ꯑꯃꯠꯇꯅ ꯑꯐꯕ ꯑꯣꯏꯔꯔꯣꯏ ꯈꯪꯕꯅ ꯃꯀꯣꯛꯇꯨ ꯇꯞꯅ ꯅꯣꯝꯂꯝꯂꯒ ꯃꯥꯏ ꯂꯩꯗꯨꯅ ꯈꯣꯡ ꯊꯥꯡꯒꯦ ꯇꯧꯏ꯫ ꯃꯥꯅ ꯍꯦꯛ ꯑꯣꯟꯊꯣꯛꯈꯤꯕꯒ ꯅꯟꯗꯔꯥꯖ ꯃꯈꯨꯠ ꯈꯨꯖꯤꯟ ꯑꯗꯨ ꯊꯥꯡꯒꯠꯇꯨꯅ ꯌꯦꯡꯂꯒ ꯌꯥꯝ ꯎꯁꯤꯠꯇꯅ ꯍꯥꯏꯔꯛꯏ, "ꯃꯍꯧꯁꯥꯅ ꯅꯤꯡꯊꯦꯝ, ꯅꯪꯕꯨ ꯏꯌꯥ ꯑꯣꯏꯕ ꯑꯩ ꯄꯥꯝꯗꯦ꯫ ꯃꯃꯥ ꯃꯄꯥ ꯃꯊꯣꯡ ꯃꯔꯝ ꯈꯪꯗꯕ ꯃꯆꯥꯅ ꯀꯩꯗꯧꯅꯨꯡꯗ ꯑꯐꯕ ꯑꯣꯏꯔꯛꯂꯣꯏ ꯍꯥꯏꯕꯁꯦ ꯑꯩꯒꯤ ꯑꯆꯦꯠꯄ ꯊꯥꯖꯕꯅꯤ꯫ ꯅꯪꯕꯨ ꯌꯣꯛꯄ ꯅꯃꯥ ꯅꯄꯥ ꯃꯇꯤꯛ ꯆꯥꯔꯕꯁꯨ ꯅꯪ ꯑꯣꯔꯐꯥꯟꯅꯤ꯫ ꯑꯗꯨꯕꯨ ꯃꯗꯨ ꯑꯩꯒꯤ ꯆꯤꯡꯅꯕ ꯈꯛꯇ ꯑꯣꯏꯈꯤꯗꯦ꯫ ꯉꯁꯤ ꯑꯩꯒꯤ ꯃꯤꯠꯃꯥꯡꯗ ꯎꯔꯤꯕ, ꯑꯩꯒꯤ ꯅꯥꯀꯣꯡꯅ ꯇꯥꯔꯤꯕ ꯅꯪꯒꯤ ꯂꯝꯆꯠꯇꯨꯃꯛ ꯑꯩꯅ ꯅꯪꯉꯣꯟꯗꯒꯤ ꯑꯦꯛꯁꯄꯦꯛ ꯇꯧꯈꯤꯕꯅꯤ꯫ ꯇꯁꯦꯡꯅ ꯍꯥꯏꯔꯕꯗ, ꯅꯪꯅ ꯏꯆꯥꯕꯨ ꯂꯧꯕ ꯂꯥꯛꯈꯤꯗꯕꯗꯣ ꯑꯩꯒꯤꯗꯤ ꯂꯥꯏꯕꯛ ꯐꯕꯅꯤ꯫ ꯑꯗꯨꯒ ꯑꯩꯅ ꯌꯦꯡꯂꯤꯕ ꯃꯤꯠꯌꯦꯡꯁꯤꯃꯛ ꯑꯩꯒꯤ ꯏꯆꯥ ꯁꯅꯥꯅꯁꯨ ꯅꯪꯉꯣꯟꯗ ꯌꯦꯡꯉꯤ ꯍꯥꯏꯕꯁꯤꯃ ꯅꯪ ꯈꯛ ꯀꯥꯎꯒꯅꯨ꯫" ꯋꯥꯍꯩꯁꯤ ꯍꯥꯏꯔꯝꯂꯒ ꯅꯟꯗꯔꯥꯖ ꯍꯨꯠ ꯂꯩꯊꯣꯛꯇꯨꯅ ꯆꯪꯈ꯭ꯔꯦ꯫ ꯃꯩꯔꯥꯕ ꯍꯧꯔꯛꯄ ꯁꯥꯎꯅꯤꯡꯕꯒꯤ ꯏꯍꯨꯜꯗꯨ ꯑꯁꯥꯡꯕ ꯁꯣꯔ ꯑꯃꯅ ꯐꯥꯊꯍꯜꯂꯤ꯫ ꯑꯔꯣꯏꯕ ꯑꯣꯏꯅ ꯌꯦꯡꯂꯝꯃꯤ ꯂꯥꯏꯖꯒꯤ ꯀꯥꯒꯤ ꯊꯣꯡꯅꯥꯎꯗ꯫ ꯊꯣꯏꯕꯤꯗꯣ ꯊꯣꯡꯅꯥꯎꯗ ꯃꯀꯣꯛ ꯊꯤꯟꯗꯣꯛꯂꯒ ꯃꯈꯨꯠ ꯈꯠꯇꯨꯅ ꯃꯥꯕꯨ ꯀꯧꯔꯝꯃꯤ꯫ ꯃꯇꯧꯗꯨ ꯎꯕꯗ ꯃꯩꯔꯥꯕ ꯀꯞꯆꯦꯠꯄ ꯁꯥꯗꯨꯅ ꯃꯄꯤ ꯏꯔꯥ ꯆꯦꯜꯂꯛꯂꯦ꯫ ꯅꯣꯛꯃꯤ ꯅꯣꯛꯃꯤ ꯃꯈꯨꯠꯇꯣ ꯇꯞꯅ ꯍꯥꯏꯔꯝꯂꯒ ꯒꯥꯔꯤꯗ ꯐꯠ ꯀꯥꯈꯠꯂꯤ꯫ ꯌꯥꯏꯐꯕꯗꯤ ꯉꯁꯥꯏꯗꯒꯤ ꯈꯣꯏꯗꯧ ꯁꯥꯎꯒꯠꯄꯅ ꯅꯟꯗꯔꯥꯖꯄꯨ ꯍꯥꯠꯅꯤꯡꯂꯕꯅꯤ꯫ ꯃꯁꯥꯅ ꯃꯁꯥꯕꯨ ꯀꯥꯎꯖꯕ ꯃꯈꯩ ꯉꯥꯡꯂꯤꯕꯗꯨ ꯅꯣꯡꯃꯗꯤ ꯃꯇꯝ ꯂꯥꯛꯈꯤꯅꯤ ꯈꯜꯂꯤ꯫ ꯒꯥꯔꯤꯗꯨ ꯐꯅ ꯀꯨꯏꯅ ꯊꯧꯗꯦ, ꯃꯩꯔꯥꯕꯅ ꯊꯧ ꯍꯥꯏꯗꯕꯅ꯫ ꯑꯗꯨꯝꯅ ꯐꯅ ꯀꯨꯏꯅ ꯂꯩꯔꯝꯂꯒ ꯃꯩꯔꯥꯕ ꯇꯞꯂꯞ ꯀꯧꯔꯛꯏ, "ꯌꯥꯏꯐꯕ꯫" "ꯍꯥꯏꯕꯤꯌꯨ ꯌꯥꯝꯕꯨꯡ꯫" ꯃꯩꯔꯥꯕ ꯃꯀꯣꯛꯇꯨ ꯁꯤꯠꯇꯨꯗ ꯑꯗꯨꯃꯛ ꯉꯥꯊꯗꯨꯅ ꯏꯇꯞ ꯇꯞꯅ ꯍꯥꯏꯔꯛꯏ, "ꯑꯩꯕꯨ ꯃꯥꯒꯤ ꯅꯥꯛꯇ ꯂꯥꯛꯈꯤꯗꯕ ꯃꯥꯟꯕ꯭ꯔꯅꯦ?" ꯌꯥꯏꯐꯕ ꯈꯨꯝꯂꯛꯇꯦ, ꯃꯁꯥꯗꯨ ꯇꯞꯅ ꯂꯩꯊꯣꯔꯛꯏ꯫ ꯃꯩꯔꯥꯕ ꯃꯃꯤꯠꯇꯣ ꯃꯊꯛꯇ ꯌꯦꯡꯈꯠꯂꯒ ꯑꯗꯨꯃꯛ ꯃꯈꯥ ꯇꯞꯅ ꯇꯥꯏ꯫ "ꯑꯍꯤꯡ ꯑꯃꯈꯛꯇꯅꯤ ꯌꯥꯏꯐꯕ, ꯑꯍꯤꯡ ꯑꯃꯈꯛꯇꯅꯤ꯫ ꯃꯥ ꯌꯥꯎꯗꯅ ꯍꯤꯡꯕ ꯉꯝꯈꯤꯕ꯫ ꯅꯣꯡꯉꯥꯜꯂꯝꯗꯥꯏ ꯏꯃꯥꯁꯤꯗ ꯐꯣꯟ ꯇꯧꯔꯒ ꯅꯤꯡꯉꯥꯏ ꯇꯧꯈꯤꯕꯗꯣ ꯑꯩꯅꯤ꯫ ꯃꯧ ꯍꯥꯏꯔꯁꯨ ꯍꯥꯏꯗꯨꯅ ꯑꯉꯥꯡ ꯃꯆꯥꯒꯨꯝ ꯀꯞꯄꯗ ꯄꯥꯕꯨꯡꯅ ꯊꯦꯝꯈꯤꯕꯗꯨꯁꯨ ꯑꯩꯅꯤ꯫" ꯌꯥꯏꯐꯕꯗꯨ ꯊꯃꯣꯏ ꯁꯣꯛꯂꯦ, ꯎꯄꯥꯏ ꯂꯩꯇꯕꯅ ꯀꯔꯤ ꯍꯥꯏꯅꯤ ꯈꯪꯗꯕꯅ ꯑꯃꯨꯛꯁꯨ ꯇꯞꯅ ꯀꯧꯏ, "ꯌꯥꯝꯕꯨꯡ꯫" ꯃꯩꯔꯥꯕ ꯃꯁꯥꯗꯣ ꯆꯨꯝꯅ ꯐꯝꯂꯛꯏ꯫ ꯃꯃꯤꯠ ꯑꯗꯨꯅ ꯌꯥꯏꯐꯕꯗ ꯃꯨꯟꯅ ꯌꯦꯡꯂꯒ ꯅꯥꯁꯣꯟ ꯄꯤꯛꯅ ꯍꯥꯏ, "ꯅꯣꯡꯉꯥꯟꯕ ꯉꯥꯏꯕ ꯉꯝꯗ ꯑꯦꯌꯥꯔꯄꯣꯔꯠꯇ ꯆꯦꯟꯈꯤꯕꯗꯨꯁꯨ ꯑꯩꯅꯤ꯫ ꯃꯥꯅ ꯈꯪꯗꯦ ꯌꯥꯏꯐꯕ, ꯃꯥꯅ ꯏꯅꯥꯛꯇ ꯂꯩꯔꯤꯉꯩ ꯑꯍꯤꯡ ꯈꯨꯗꯤꯡ ꯅꯨꯡꯉꯥꯏꯅ ꯇꯨꯝꯂꯤꯕ ꯃꯥꯕꯨ, ꯃꯥꯕꯨ ꯌꯦꯡꯂꯒ ꯇꯨꯝꯗꯅ ꯂꯦꯟꯈꯤꯕ ꯑꯍꯤꯡꯁꯤꯡ ꯃꯥꯅ ꯈꯪꯗꯦ ꯌꯥꯏꯐꯕ꯫ ꯃꯥꯅ ꯑꯩꯕꯨ ꯊꯥꯗꯣꯛꯂꯝꯕ ꯄꯨꯡ 24 ꯐꯥꯗꯅ ꯃꯥꯕꯨ ꯇꯥꯟꯅꯈꯤꯕ ꯃꯩꯔꯥꯕꯗꯣ ꯃꯥꯅ ꯈꯪꯗꯦ ꯌꯥꯏꯐꯕ꯫ ꯇꯦꯛꯄ ꯌꯥꯗꯕ ꯃꯥꯒꯤ ꯅꯥꯄꯜꯅ ꯑꯩꯒꯤ ꯊꯃꯣꯏꯕꯨ ꯎꯈꯤꯗꯦ꯫ ꯃꯥꯅ ꯍꯩꯕ ꯍꯥꯏꯕꯕꯨ ꯑꯩꯕꯨ ꯋꯥꯔꯧꯕ ꯈꯛꯇꯅꯤ꯫" ꯋꯥꯍꯩꯁꯤꯡꯗꯨ ꯍꯥꯏꯔꯝꯂꯒ ꯃꯩꯔꯥꯕ ꯁꯤꯠꯇꯨꯗ ꯇꯞꯅ ꯑꯃꯨꯛ ꯉꯥꯊꯈ꯭ꯔꯦ꯫ ꯌꯥꯏꯐꯕ ꯍꯧꯖꯤꯛꯇꯗ ꯒꯥꯔꯤ ꯁ꯭ꯇꯥꯔꯠ ꯇꯧꯗꯨꯅ ꯊꯧꯕ ꯍꯧꯈ꯭ꯔꯦ꯫ ꯌꯨꯝꯒꯤ ꯑꯀꯣꯏꯕꯗ ꯅꯝꯂꯝꯕ ꯂꯩꯍꯥꯎ ꯂꯩꯔꯦꯟ ꯂꯩꯅꯝꯁꯨ ꯃꯩꯔꯥꯕꯒꯤ ꯇꯨꯡ ꯏꯟꯅꯈꯤ꯫ ꯈꯪꯗꯦ ꯃꯈꯣꯏꯗꯤ ꯈꯪꯂꯕ꯭ꯔꯥ? ꯃꯩꯔꯥꯕ ꯑꯃꯨꯛ ꯍꯟꯅ ꯂꯥꯛꯂꯔꯣꯏ꯫ ꯈꯨꯒꯥꯏꯔꯛꯄ ꯏꯉꯥꯒꯤ ꯊꯥꯅꯤꯜ, ꯅꯝꯂꯤ ꯃꯅꯝ ꯅꯣꯡꯍꯧꯒꯤ꯫ ꯃꯥꯂꯪꯅ ꯄꯨꯔꯛꯄ ꯂꯩꯅꯝꯁꯦ, ꯂꯩꯈꯜ ꯁꯨꯅ ꯇꯤꯜꯂꯤꯕ ꯑꯊꯦꯡꯕ ꯑꯍꯤꯡꯒꯤ ꯃꯤꯀꯨꯞꯇ ꯀꯔꯤꯒꯤ ꯌꯥꯎꯔꯛꯇꯦ ꯂꯩꯅꯝꯂꯛꯇ? ꯀꯔꯤꯒꯤ ꯇꯥꯍꯟꯗꯦ ꯅꯪꯒꯤ ꯈꯣꯟꯖꯦꯜ? ꯅꯣꯡꯉꯥꯟꯕꯒ ꯐꯥꯏꯜ ꯆꯕꯨꯜ ꯑꯃ ꯇꯦꯕꯜꯗ ꯄꯩꯗꯨꯅ ꯂꯩꯔꯝꯃꯤ꯫ ꯃꯊꯧ ꯄꯔꯦꯡ ꯂꯦꯡꯗꯨꯅ ꯀꯣꯏꯆꯦꯟ ꯆꯦꯜꯂꯤ ꯉꯁꯤꯗꯤ꯫ ꯑꯍꯥꯟꯕꯗ ꯄꯨꯔꯅꯤꯃꯥꯒꯤ ꯌꯨꯝꯗ ꯂꯥꯛꯏ꯫ ꯑꯍꯜ ꯑꯣꯏꯔꯕ ꯃꯄꯥꯅ ꯀꯞꯇꯨꯅ ꯄꯥꯎ ꯇꯝꯂꯤ꯫ "ꯏꯕꯦꯝꯃ, ꯑꯩꯒꯤ ꯏꯆꯥꯗꯣ ꯂꯝꯆꯠ ꯀꯥꯝꯕꯤ ꯅꯠꯇꯦꯅꯦ꯫ ꯏꯆꯥꯅ ꯃꯔꯥꯜ ꯂꯩꯔꯝꯂꯕꯗꯤ ꯄꯦꯟꯗꯕ ꯄꯨꯝꯅꯃꯛ ꯈꯥꯡꯂꯒꯦ ꯍꯥꯏꯕꯕꯨ ꯏꯆꯝ ꯆꯝꯖꯕ ꯏꯆꯥꯒꯤ ꯄꯨꯟꯁꯤꯅꯤ꯫ ꯏꯆꯥꯕꯨ ꯑꯗꯨꯛ ꯊꯤꯅ ꯍꯥꯠꯂꯝꯂꯐꯥꯎ ꯀꯔꯤꯒꯤ ꯁꯃꯥꯖ ꯑꯁꯤꯅ ꯏꯆꯥꯕꯨ ꯍꯥꯟꯅ ꯅꯥꯎꯄꯨꯔꯝꯃꯤ, ꯂꯝꯆꯠ ꯅꯥꯏꯔꯝꯃꯣꯏ ꯍꯥꯏꯗꯨꯅ ꯁꯤꯖꯕꯅꯤꯅ ꯅꯤꯝꯐꯨꯡ ꯅꯤꯝꯐꯨꯡ ꯉꯥꯡꯅꯔꯤꯕ? ꯃꯤꯍꯥꯠꯄ ꯑꯗꯨꯕꯨ ꯏꯔꯥꯏ ꯂꯥꯏꯅ ꯅꯥꯟꯊꯣꯛꯍꯟꯕꯁꯤꯗꯤ ꯏꯄꯥ ꯄꯦꯟꯗꯦ ꯏꯕꯦꯝꯃ꯫" ꯂꯥꯏꯖꯥ ꯒ꯭ꯌꯥꯟ ꯇꯥꯏ, ꯄꯨꯔꯅꯤꯃꯥꯕꯨ ꯀꯟꯈꯠꯄ ꯅꯠꯇꯦ꯫ ꯑꯗꯨꯕꯨ ꯃꯥꯅ ꯈꯪꯉꯤ, ꯄꯨꯔꯅꯤꯃꯥ ꯂꯝꯆꯠ ꯅꯥꯏꯗꯕꯤ ꯅꯠꯇꯦ, ꯅꯨꯡꯁꯤꯖꯔꯨꯕ ꯀꯅꯥꯒꯤ ꯂꯥꯡꯗ ꯊꯣꯗꯨꯅ ꯅꯥꯟꯊꯣꯛꯄ ꯉꯝꯗꯕ ꯐꯤꯕꯝ ꯑꯃꯗ ꯂꯩꯈꯤꯕꯅꯤ꯫ ꯃꯥꯒꯤ ꯅꯨꯡꯁꯤꯅꯖꯕ ꯅꯨꯄꯥ ꯑꯗꯨꯗ ꯀꯥꯏꯅꯁꯤ ꯍꯥꯏꯔꯤꯕꯗꯣ ꯃꯥꯒꯤ ꯃꯤꯅꯝꯕ ꯑꯗꯨꯅ ꯃꯅꯤꯡ ꯇꯝꯍꯟꯕ ꯄꯥꯝꯗꯗꯨꯅ ꯃꯁꯥꯅ ꯃꯔꯥꯜ ꯌꯥꯖꯅ ꯀꯥꯏꯅꯔꯁꯤ ꯍꯥꯏꯕꯅꯤ꯫ ꯃꯗꯨꯅ ꯃꯥꯒꯤ ꯋꯥꯔꯤ ꯑꯣꯏꯔꯕꯁꯨ, ꯔꯦꯞ ꯑꯗꯨꯗꯤ ꯐꯅ ꯂꯝꯆꯠ ꯅꯥꯏꯗꯕꯤ ꯑꯃꯗ ꯐꯥꯎꯕ ꯇꯧꯐꯝ ꯊꯣꯛꯇꯕ ꯊꯕꯛꯅꯤ꯫ ꯀ꯭ꯔꯥꯏꯝ ꯈꯨꯗꯤꯡꯃꯛꯀꯤ ꯄꯅꯤꯁꯃꯦꯟ ꯂꯩ, ꯑꯗꯨꯕꯨ ꯅꯨꯄꯤ ꯑꯃꯠꯇꯗ ꯔꯦꯞꯅ ꯕꯤꯆꯥꯔ ꯇꯧꯕꯗꯤ ꯃꯤꯑꯣꯏꯕꯒꯤ ꯂꯤꯆꯠ ꯅꯠꯇꯦ꯫ ꯋꯥꯈꯜꯗꯨ ꯐꯅ ꯀꯨꯏꯅ ꯈꯜꯂꯝꯂꯒ ꯂꯥꯏꯖꯥ ꯇꯞꯅ ꯍꯪꯂꯛꯏ, "ꯊꯧꯗꯣꯛ ꯑꯁꯤꯒꯤ ꯃꯃꯥꯡꯗ ꯄꯥꯏꯈꯣꯝꯕꯒ ꯃꯈꯣꯏ ꯑꯅꯤ ꯊꯦꯡꯅꯈꯤꯕꯒꯨꯝꯕ ꯂꯩꯔꯗꯤ ꯄꯥꯕꯨꯡ ꯈꯪꯕꯤꯕ꯭ꯔꯥ?" ꯄꯨꯔꯅꯤꯃꯥꯕꯨ ꯁꯨꯈꯪ ꯈꯪꯗꯅ ꯊꯧꯗꯣꯛ ꯑꯗꯣ ꯍꯦꯛ ꯇꯧꯒꯅꯤ ꯍꯥꯏꯕꯁꯦ ꯊꯥꯖꯕ ꯉꯝꯗꯕꯒꯤꯅꯤ ꯄꯥꯕꯨꯡ꯫ ꯑꯍꯜ ꯑꯗꯣ ꯃꯄꯤ ꯇꯩꯊꯣꯛꯂꯒ ꯈꯨꯝꯂꯛꯏ, ꯃꯀꯣꯛ ꯇꯞꯅ ꯍꯥꯏꯗꯨꯅ, "ꯈꯪꯗꯦ꯫ ꯏꯃꯨꯡꯒꯤ ꯑꯣꯏꯅꯗꯤ ꯃꯥꯕꯨ ꯑꯩꯈꯣꯏꯅ ꯈꯪꯕ ꯃꯤ ꯅꯠꯇꯦ꯫ ꯑꯗꯨꯕꯨ ꯑꯃꯨꯛꯁꯨ ꯍꯥꯏꯕ ꯉꯝꯗꯦ꯫ ꯏꯆꯥꯗꯣ ꯑꯉꯥꯡ ꯄꯤꯁꯛꯇꯤ ꯅꯠꯇꯕꯅꯤꯅ ꯃꯄꯥꯜꯗ ꯃꯈꯣꯏ ꯑꯅꯤ ꯎꯅꯕ ꯎꯅꯗꯕ ꯍꯥꯏꯕꯗꯨꯃꯗꯤ ꯈꯪꯗꯦ꯫ ꯑꯗꯨꯕꯨ ꯏꯆꯥꯒꯤ ꯇꯤꯟꯅꯕ ꯃꯃꯥꯟꯅꯕꯁꯤꯡꯗꯤ ꯃꯃꯥꯅ ꯂꯣꯏꯅ ꯈꯪꯕꯅꯤ꯫ ꯄꯥꯏꯈꯣꯝꯕ ꯍꯥꯏꯔꯤꯕ ꯅꯨꯄꯥ ꯃꯆꯥ ꯑꯁꯤꯗꯤ ꯀꯅꯥꯅꯣ ꯀꯔꯤꯅꯣ ꯈꯪꯗꯦ꯫ ꯁꯅꯥ ꯏꯕꯦꯝꯃ ꯇꯨꯃꯤꯟ ꯂꯩꯈ꯭ꯔꯦ꯫ ꯃꯥꯁꯨ ꯐꯝꯂꯝꯕꯗꯩ ꯍꯧꯒꯠꯇꯨꯅ ꯏꯇꯞ ꯇꯞꯅ ꯍꯥꯏꯔꯝꯃꯤ, "ꯋꯥꯕꯤꯒꯅꯨ ꯄꯥꯕꯨꯡ, ꯄꯥꯏꯈꯣꯝꯕꯕꯨ ꯐꯪꯅꯕ ꯊꯤꯒꯦ꯫ ꯍꯧꯖꯤꯛꯇꯤ ꯃꯥꯒꯤ ꯃꯊꯛꯇ ꯆꯥꯔꯖ ꯍꯦꯟꯒꯗꯕ ꯈꯛꯇꯅꯤ꯫ ꯏꯃꯥꯗꯨ ꯂꯩꯕ ꯃꯇꯝꯗ ꯑꯃꯨꯛ ꯂꯥꯛꯆꯒꯦ꯫ ꯄꯨꯔꯅꯤꯃꯥꯒꯤ ꯃꯃꯥꯟꯅꯕꯁꯤꯡ ꯈꯪꯉꯤ ꯍꯥꯏꯕꯅꯤꯅ ꯃꯈꯣꯏꯁꯤꯡꯗꯨꯒꯤ ꯃꯤꯡ ꯂꯧꯈꯠꯆꯒꯦ꯫" ꯑꯍꯜꯗꯨ ꯄꯦꯟꯗꯕ ꯋꯥ ꯀꯌꯥ ꯁꯤꯟꯅꯔꯛꯂꯤ꯫ ꯑꯗꯨꯕꯨ ꯑꯁꯤꯕꯅ ꯃꯥꯡꯖꯩ ꯍꯥꯏꯕꯗꯨꯅꯤ꯫ ꯄꯦꯟꯗꯅ ꯀꯞꯄ ꯑꯗꯨ ꯅꯠꯇꯅ ꯃꯆꯥꯗꯤ ꯑꯃꯨꯛ ꯍꯜꯂꯛꯈꯤꯗ꯭ꯔꯦ꯫ ꯁꯣꯝꯗ ꯂꯥꯏꯖꯥ ꯒꯥꯔꯤꯗ ꯄ꯭ꯔꯞ ꯄ꯭ꯔꯞ ꯀꯥꯈꯠꯂꯤ꯫ ꯗ꯭ꯔꯥꯏꯚꯔ ꯑꯗꯨꯅ ꯁ꯭ꯇꯥꯔꯠ ꯇꯧꯕꯒꯤ ꯅꯥꯎꯕꯁꯨ ꯀꯥꯈꯠꯇꯨꯅ ꯇꯣꯡꯉꯤ꯫ ꯂꯥꯏꯖꯥꯅ ꯁꯥꯎꯅ ꯐꯝꯂꯤꯕ ꯑꯗꯨ ꯎꯕꯗ ꯅꯥꯎꯕ ꯋꯥ ꯍꯪꯁꯤꯔ ꯈꯜꯂꯤ꯫ ꯑꯗꯨꯕꯨ ꯃꯥꯅ ꯌꯦꯡꯅ ꯌꯦꯡꯅ ꯅꯨꯄꯤꯗꯨ ꯁꯥꯎꯅ ꯍꯥꯏꯔꯛꯏ, "ꯄꯨꯂꯤꯁ ꯗꯤꯄꯥꯔꯠꯃꯦꯟꯁꯤꯅ ꯀꯩꯗꯧꯅꯕ ꯂꯩꯔꯤꯅꯣ? ꯃꯁꯥꯒꯤ ꯄ꯭ꯔꯥꯏꯗ ꯗꯤꯒꯅꯤꯇꯤ ꯌꯥꯎꯗꯕꯗꯧꯅ ꯃꯤꯅ ꯕ꯭ꯔꯥꯏꯕ ꯇꯧꯔꯒ ꯍꯦꯛꯇ ꯌꯥꯕ꯫ ꯂꯩꯕꯥꯛꯁꯤ ꯃꯥꯡꯊꯔꯛꯄꯗꯒꯤꯗꯤ ꯃꯣꯏꯒꯤ ꯌꯨꯅꯤꯐꯣꯔꯝꯅ ꯍꯦꯟꯅ ꯂꯨꯏ ꯈꯟꯕ꯫ ꯀꯦꯁ ꯑꯃ ꯐꯥꯎꯕ ꯃꯈꯣꯏꯅ ꯅꯤꯡꯊꯤꯅ ꯍꯦꯟꯗꯜ ꯇꯧꯕ ꯉꯝꯗ꯭ꯔꯗꯤ ꯀꯔꯤ ꯀꯥꯟꯅꯩ? ꯃꯁꯥꯃꯛꯅ ꯁꯔꯦꯟꯗꯔ ꯇꯧꯔꯕꯗꯤ ꯐꯥꯁꯤꯒꯤ ꯄꯅꯤꯁꯃꯦꯟ ꯄꯤꯐꯝ ꯊꯣꯛꯄꯅꯤ꯫ ꯁꯥꯗꯣ ꯃꯣꯏꯅ ꯌꯣꯛꯂꯒ ꯊꯝꯃꯕꯅꯤꯅ ꯍꯧꯖꯤꯛꯇꯤ ꯁꯔꯪꯗꯒꯤ ꯊꯣꯛꯈ꯭ꯔꯦ꯫ ꯍꯌꯦꯡꯅ ꯀꯅꯥꯒꯤ ꯅꯨꯄꯤ ꯑꯃꯨꯛ ꯃꯥꯡꯗꯧꯔꯤ?" ꯅꯥꯎꯕꯁꯨ ꯋꯥꯈꯜ ꯈꯟꯅ ꯈꯟꯅ ꯈꯨꯝꯂꯛꯏ, "ꯑꯗꯨꯗ ꯃꯦꯝ, ꯄꯥꯏꯈꯣꯝꯕꯒꯤ ꯃꯇꯥꯡꯁꯤ ꯌꯥꯝ ꯑꯣꯐ ꯑꯣꯏꯕ ꯑꯃ ꯌꯥꯎꯔꯤ꯫ ꯏꯟꯇꯔꯣꯒꯦꯁꯟ ꯔꯨꯝꯗꯁꯨ ꯃꯁꯥꯁꯦ ꯅꯣꯔꯃꯦꯜ ꯑꯣꯏꯗꯕ, ꯑꯗꯨꯒ ꯃꯥꯁꯦ ꯃꯈꯨꯠ ꯅꯥꯝꯃꯁꯨ ꯁꯣꯏ꯫ ꯃꯥ ꯈꯛꯇꯅ ꯄꯨꯔꯅꯤꯃꯥꯕꯨ ꯑꯁꯨꯛ ꯊꯤꯅ ꯍꯥꯠꯄ ꯉꯝꯂꯝꯒꯗ꯭ꯔꯥ ꯍꯥꯏꯕꯁꯤ ꯑꯆꯧꯕ ꯀꯟꯐ꯭ꯌꯨꯖꯟ ꯂꯩ꯫" ꯂꯥꯏꯖꯥ ꯉꯥꯏꯍꯥꯛ ꯇꯨꯃꯤꯟꯅ ꯂꯩ꯫ ꯆꯨꯝꯃꯤ, ꯄꯥꯏꯈꯣꯝꯕꯒꯤ ꯃꯈꯨꯠ ꯅꯥꯝꯃ ꯁꯣꯏꯔꯦ꯫ ꯑꯗꯨꯉꯩ ꯃꯩꯔꯥꯕꯅ ꯒꯥꯔꯤꯅ ꯇꯛꯈꯥꯏꯈꯤꯕ ꯑꯗꯨꯗꯒꯤ ꯂꯧꯈꯠꯄ ꯌꯥꯗ꯭ꯔꯕ ꯈꯨꯠꯅꯤ꯫ ꯑꯗꯨꯃꯛꯄꯨ ꯌꯦꯡꯕꯗ ꯈꯪꯉꯤ, ꯄꯥꯏꯈꯣꯝꯕ ꯃꯁꯥ ꯌꯥꯝꯅ ꯐꯩ꯫ ꯑꯌꯥꯕ ꯃꯈꯨꯠ ꯅꯥꯝꯃꯅ ꯏꯔꯥꯏ ꯂꯥꯏꯅ ꯅꯨꯄꯤ ꯑꯃꯕꯨꯗꯤ ꯈꯨꯗꯨꯝ ꯆꯟꯕ ꯉꯝꯂꯝꯒꯅꯤ꯫ ꯃꯥꯅ ꯇꯨꯃꯤꯟ ꯂꯩꯈꯤꯕ ꯑꯗꯨꯗ ꯅꯥꯎꯕꯅ ꯃꯈꯥ ꯇꯥꯔꯛꯏ, "ꯐꯣꯔꯦꯟꯁꯤꯛ ꯔꯤꯄꯣꯔꯠꯀꯤ ꯃꯇꯨꯡ ꯏꯟꯅ ꯆꯨꯔꯨꯞ ꯑꯗꯨꯁꯨ ꯄꯥꯏꯈꯣꯝꯕꯒꯤ ꯅꯠꯇꯦ꯫ ꯃꯗꯨꯅ ꯇꯥꯛꯄꯗꯗꯤ ꯍꯥꯟꯅꯗꯒꯤ ꯍꯧꯅ ꯃꯥꯒꯤ ꯕꯣꯏꯐ꯭ꯔꯦꯟ ꯅꯠꯇꯕ ꯑꯇꯣꯞꯄ ꯅꯨꯄꯥ ꯀꯥꯗꯨꯗ ꯆꯪꯉꯤ ꯍꯥꯏꯕꯅꯤ꯫ ꯃꯐꯝꯗꯨꯗ ꯀꯦꯃꯦꯔꯥ ꯂꯩꯇꯕꯒꯤ ꯈꯨꯗꯣꯡꯆꯥꯕ ꯂꯧꯕ ꯃꯥꯜꯂꯤ꯫" ꯁꯅꯥ ꯏꯕꯦꯝꯃ ꯃꯀꯣꯛꯇꯨ ꯇꯞꯅ ꯅꯣꯝꯂꯒ, "ꯅꯥꯎꯕ, ꯀꯦꯁꯁꯤ ꯍꯧꯖꯤꯛ ꯑꯩꯈꯣꯏꯗ ꯑꯃꯨꯛ ꯂꯥꯛꯑꯕꯅꯤꯅ ꯃꯐꯝ ꯑꯃꯗ ꯆꯤꯊꯍꯟꯒꯅꯨ꯫ ꯄꯥꯏꯈꯣꯝꯕ ꯊꯤꯕꯒꯤ ꯊꯕꯛꯇꯣ ꯃꯈꯥ ꯆꯠꯊꯧ꯫ ꯊꯧꯗꯣꯛꯁꯤ ꯄꯥꯏꯈꯣꯝꯕ ꯈꯛꯇꯒꯤ ꯈꯨꯠ ꯅꯠꯇꯦ꯫ ꯄꯨꯔꯅꯤꯃꯥꯒꯤ ꯄꯨꯛꯅꯤꯡꯗ ꯌꯥꯎꯔꯤꯕ ꯑꯉꯥꯡꯗꯨꯒꯤ ꯃꯄꯥꯁꯨ ꯆꯤꯡꯅꯕ ꯌꯥꯕ ꯑꯣꯏꯔꯤ꯫ ꯄꯨꯔꯅꯤꯃꯥꯅ ꯑꯁꯤꯕꯗꯒꯤ ꯍꯜꯂꯛꯂꯒ ꯑꯩꯈꯣꯏꯗ ꯀꯅꯥꯅꯣ ꯍꯥꯏꯒꯗꯕ ꯂꯩꯇꯕꯅꯤꯅ ꯑꯩꯈꯣꯏꯅ ꯊꯤꯕ ꯇꯥꯕꯅꯤ꯫ ꯊꯤꯔꯗꯤ ꯀꯩꯒꯤ ꯐꯪꯂꯣꯏꯗꯣꯏꯅꯣ? ꯃꯇꯝ ꯈꯔ ꯆꯪꯂꯁꯨ ꯁꯣꯏꯗꯅ ꯐꯪꯅꯤ, ꯊꯤꯌꯨ꯫" ꯅꯥꯎꯕꯁꯨ ꯌꯥꯅꯤꯡꯂꯗꯨꯅ ꯃꯀꯣꯛ ꯇꯞꯅ ꯅꯣꯝꯃꯤ꯫ ꯃꯊꯟꯇ ꯃꯩ ꯍꯧꯔꯤꯉꯩ ꯆꯩꯔꯛꯇꯨꯗ ꯂꯥꯏꯖꯒꯤ ꯐꯣꯟꯗ ꯃꯦꯁꯦꯖ ꯑꯃ ꯂꯥꯛꯏ꯫ ꯃꯥꯁꯨ ꯄ꯭ꯔꯞ ꯄ꯭ꯔꯞ ꯍꯥꯡꯗꯨꯅ ꯌꯦꯡꯂꯨꯏ꯫ ꯃꯣꯅꯥꯒꯤ ꯑꯣꯏꯔꯝꯃꯤ꯫ ꯐꯣꯇꯣꯅꯤ꯫ ꯐꯣꯇꯣꯗꯨꯒꯤ ꯃꯃꯤꯗ ꯎꯔꯤ ꯃꯣꯅꯥ ꯑꯃꯗꯤ ꯊꯣꯏꯕꯤ ꯃꯦꯆꯤꯡ ꯇꯨꯄꯤ ꯑꯃꯃꯝ ꯎꯞꯂꯒ ꯁꯦꯜꯐꯤ ꯇꯧꯔꯤꯕꯗꯣ꯫ ꯂꯥꯏꯖ ꯃꯗꯨ ꯎꯕꯗ ꯅꯣꯛꯊꯣꯔꯛꯏ꯫ ꯃꯥꯁꯨ ꯂꯞ ꯔꯤꯌꯦꯛ ꯑꯃ ꯇꯧꯔꯝꯂꯒ ꯐꯣꯟꯗꯣ ꯑꯃꯨꯛ ꯍꯥꯞꯆꯤꯟꯈ꯭ꯔꯦ꯫ ꯁꯣꯝꯗꯁꯨ ꯑꯅꯤꯗꯨ ꯅꯨꯡꯉꯥꯏꯔꯤ꯫ ꯅꯟꯗꯔꯥꯖ ꯑꯃꯗꯤ ꯆꯥꯎꯕꯅ ꯍꯣꯝꯗ ꯆꯠꯈꯤ꯫ ꯌꯨꯝꯗꯨ ꯂꯂꯤꯇꯥꯗ ꯁꯤꯟꯅꯔꯝꯃꯤ꯫ ꯃꯣꯅꯥ ꯂꯥꯛꯄ ꯇꯥꯟꯖꯥ ꯊꯣꯛꯄꯅ ꯃꯣꯅꯥꯅ ꯊꯣꯏꯕꯤꯕꯨ ꯂꯧꯍꯧꯏ꯫ ꯑꯅꯤꯗꯨ ꯀꯣꯏꯕ ꯌꯥꯕ ꯀꯣꯏꯔꯨꯔꯒ ꯄꯣꯠ ꯂꯩꯐꯝꯗ ꯑꯃꯨꯛ ꯆꯪꯉꯤ꯫ ꯉꯁꯤꯗꯤ ꯃꯣꯅꯥ ꯃꯥꯒꯤ ꯒꯥꯔꯤ ꯄꯨꯔꯛꯇꯦ꯫ ꯊꯣꯏꯕꯤꯗꯨ ꯃꯄꯥꯟꯒꯤ ꯍꯋꯥ ꯅꯨꯡꯁꯤꯠ ꯈꯪꯗꯕ ꯑꯉꯥꯡꯅꯤ ꯈꯪꯗꯨꯅ ꯂꯥꯏꯟ ꯒꯥꯔꯤ ꯆꯦꯜꯂꯤꯕꯁꯤꯡꯁꯦ ꯃꯊꯪ ꯃꯊꯪ ꯇꯣꯡꯗꯨꯅ ꯄꯨꯔꯤ꯫ ꯀꯩꯊꯦꯜ ꯃꯁꯥꯡ ꯑꯗꯨ ꯆꯠꯄꯗ ꯊꯣꯏꯕꯤ ꯋꯥꯔꯗꯨꯅ ꯃꯈꯨꯠ ꯃꯆꯥꯗꯨꯅ ꯈ꯭ꯋꯥꯡ ꯃꯦꯠꯇꯨꯅ ꯍꯥꯏꯔꯛꯏ꯫ "ꯑꯁ, ꯑꯩ ꯆꯠꯄ ꯋꯥꯔꯦꯗ꯫ ꯅꯪꯗꯤ ꯂꯩꯁꯥꯕꯤꯅꯤꯅ ꯀꯟꯅ ꯀꯟꯅ ꯆꯠꯄꯗꯣ ꯑꯩ ꯏꯟꯅꯕ ꯋꯥꯏ꯫" ꯃꯣꯅꯥꯁꯨ ꯌꯦꯡꯂꯛꯏ꯫ ꯃꯈꯨꯠꯇ ꯄꯥꯏꯔꯤꯕ ꯄꯣꯠꯌꯥꯝꯗꯨꯒ ꯑꯉꯥꯡꯗꯨ ꯄꯝꯕ ꯌꯥꯔꯣꯏꯗꯕꯅ ꯃꯊꯥ ꯁꯥꯔꯛꯏ꯫ "ꯑꯣꯟꯊꯣꯛꯄꯅꯤꯗ ꯑꯩꯁꯨ, ꯉꯁꯥꯏꯅ ꯒꯥꯔꯤ ꯄꯨꯖꯔꯛꯑꯝꯗꯧꯅꯤ꯫" ꯋꯥꯍꯩꯗꯨ ꯍꯥꯏꯅ ꯍꯥꯏꯅ ꯁꯣꯟꯅ ꯁꯣꯟꯅ ꯊꯣꯏꯕꯤꯗ ꯑꯃꯨꯛ ꯌꯦꯡꯂꯛꯏ꯫ "ꯊꯣꯏꯕꯤ, ꯏꯆꯥꯗꯤ ꯃꯔꯝ ꯃꯣꯛꯄꯅꯤ, ꯃꯇꯦꯛ ꯑꯃꯈꯛ ꯆꯠꯁꯤꯁꯦ꯫ ꯑꯁ꯭ꯋꯥꯏ ꯌꯧꯔꯗꯤꯅꯦ ꯑꯣꯇꯣ ꯃꯌꯥꯝ ꯆꯦꯜꯂꯝꯃꯅꯤ꯫ ꯑꯩꯈꯣꯏ ꯊꯣꯏꯕꯤꯗꯤ ꯄ꯭ꯔꯤꯟꯁꯦꯁꯅꯤ, ꯄ꯭ꯔꯤꯟꯁꯦꯁꯇꯤ ꯋꯥꯕ ꯈꯪꯗꯕꯅꯤ꯫" ꯊꯣꯏꯕꯤꯗꯨ ꯁꯨꯛꯇꯨꯅ ꯌꯦꯡꯂꯛꯏ꯫ "ꯄ꯭ꯔꯤꯟꯁꯦꯁ ꯋꯥꯗ꯭ꯔꯤꯗꯣ ꯃꯥꯗꯤ ꯊꯕꯛ ꯁꯨꯗꯕꯒꯤꯅꯤ꯫ ꯑꯁꯨꯃꯥꯏꯅ ꯂꯝꯕꯤꯁꯨ ꯁꯥꯡꯅ ꯁꯥꯡꯅ ꯆꯠꯇꯦ꯫ ꯄ꯭ꯔꯤꯟꯁꯦꯁꯇꯤ ꯁꯒꯣꯜ ꯇꯣꯡꯉ ꯆꯠꯄꯒꯤ ꯋꯥꯗꯕꯅꯤ꯫ ꯅꯣꯏꯗꯤ ꯑꯩ ꯄ꯭ꯔꯤꯟꯁꯦꯁꯅꯤ ꯍꯥꯏꯔꯒ ꯂꯝꯕꯤ ꯑꯐꯠꯇꯕꯗ ꯆꯠꯍꯜꯂꯤ꯫" ꯃꯣꯅꯥꯗꯣ ꯈꯨꯝꯖꯗ꯭ꯔꯦ꯫ ꯂꯝꯕꯤ ꯃꯌꯥꯏꯗꯨꯗ ꯃꯊꯥ ꯁꯥꯅ ꯂꯦꯞꯄꯤ꯫ ꯎꯄꯥꯏ ꯂꯩꯇꯦ꯫ ꯃꯥꯅ ꯉꯝꯅꯕ ꯊꯣꯏꯕꯤꯗꯣ ꯄꯝꯂꯒ ꯆꯠꯂꯒꯦ ꯈꯜꯂꯤꯉꯩꯗ ꯅꯥꯀꯟꯗꯒꯤ ꯍꯣꯔꯟ ꯇꯤꯠ ꯇꯤꯠ ꯈꯣꯡꯂꯛꯏ꯫ ꯈꯣꯟꯖꯦꯜꯗꯨꯗ ꯃꯥꯁꯨ ꯂꯩꯗꯨꯅ ꯌꯦꯡꯂꯨꯕꯅꯤ꯫ ꯔꯣꯕꯔꯠꯇꯣ ꯃꯥꯁꯛꯑꯣ ꯑꯅꯣꯛꯑꯣ ꯒꯥꯔꯤꯗꯒꯤ ꯃꯀꯣꯛ ꯂꯤꯊꯣꯔꯛꯏ꯫ "ꯍꯦꯜꯂꯣ ꯃꯥꯏ ꯄ꯭ꯔꯤꯟꯁꯦꯁ, ꯅꯪꯒꯤ ꯑꯅꯧꯕ ꯄꯄꯥꯒꯤ ꯔꯦꯟꯖ ꯔꯣꯚꯔꯁꯤꯗ ꯀꯥꯈꯠꯂꯨꯁꯦ꯫ ꯅꯪꯅ ꯆꯠꯅꯤꯡꯕ ꯃꯐꯝ ꯆꯠꯁꯦ꯫ ꯑꯂꯥꯗꯤꯟꯒꯤ ꯑꯄꯥꯏꯕꯤ ꯐꯛꯅꯒ ꯍꯦꯟꯕ ꯅꯠꯇꯦ꯫ ꯑꯩꯅ ꯊꯧꯔꯤꯁꯦ ꯔꯦꯟꯖ ꯔꯣꯚꯔ ꯑꯄꯥꯏꯕꯤꯅꯤ꯫" ꯔꯣꯕꯔꯠꯄꯨ ꯈꯪꯗꯕꯅꯤꯅ ꯊꯣꯏꯕꯤꯗꯨ ꯀꯤꯔꯨꯞ ꯀꯤꯔꯨꯞ ꯃꯣꯅꯥꯒꯤ ꯃꯔꯨꯝꯗ ꯂꯩꯁꯤꯟꯈ꯭ꯔꯦ꯫ ꯅꯨꯄꯤꯗꯨꯁꯨ ꯇꯥꯟ ꯆꯥꯔꯦ ꯈꯟꯅ ꯃꯅꯤꯡꯒꯤ ꯊꯣꯡꯗꯣ ꯍꯥꯡꯗꯣꯛꯏ꯫ ꯑꯗꯨꯒ ꯃꯊꯧꯗꯣ ꯇꯧꯅ ꯇꯧꯅ ꯍꯥꯏꯔꯤ, "ꯌꯥꯝ ꯐꯔꯦ ꯗꯥ ꯔꯣꯕꯔꯠ, ꯁꯅꯥꯍꯣꯏ ꯄꯥꯎ ꯊꯤꯟꯕꯤꯔꯝꯃꯣ꯫ ꯃꯥꯁꯨ ꯗ꯭ꯌꯨꯇꯤ ꯆꯠꯈꯤ꯫ ꯑꯩꯅ ꯊꯣꯏꯕꯤꯁꯦ ꯃꯄꯥꯟꯒꯤ ꯑꯦꯟꯚꯥꯏꯔꯟꯃꯦꯟꯠꯁꯤ ꯀꯩꯝ ꯈꯪꯗ꯭ꯔꯦꯅ ꯄꯨꯊꯣꯛꯄꯤꯔꯛꯄꯅꯤ꯫ ꯐꯥꯔꯁ ꯇꯥꯏꯝꯅꯤꯅ ꯑꯉꯥꯡꯁꯤ ꯋꯥꯔꯦ꯫" ꯃꯃꯤꯠꯇꯨ ꯃꯃꯥꯡꯗ ꯁꯨꯛꯌꯦꯡ ꯌꯦꯡꯗ ꯄꯣꯠꯇꯨ ꯊꯅꯝꯂꯒ ꯊꯣꯏꯕꯤꯕꯨ ꯇꯥꯞ ꯄꯟꯈꯠꯇꯨꯅ ꯒꯥꯔꯤꯗ ꯀꯥꯔꯛꯂꯦ꯫ ꯊꯣꯡꯗꯨ ꯂꯣꯟꯁꯤꯜꯂꯒ ꯏꯔꯦꯟꯖꯅ ꯐꯝꯂꯒ ꯎꯔꯛꯏ꯫ ꯒꯥꯔꯤ ꯊꯧꯔꯝꯂꯤꯕꯗꯣ ꯂꯤꯑꯣꯟꯅꯤ꯫ ꯃꯣꯅꯥ ꯈꯧꯇꯛ ꯆꯥꯏ꯫ ꯍꯦꯟꯖꯤꯟꯅ ꯌꯦꯡꯂꯨꯕꯗ ꯔꯣꯕꯔꯠꯇꯨ ꯉꯁꯤꯗꯤ ꯏꯆꯝ ꯆꯝꯂꯝꯃꯤ꯫ ꯃꯥꯒꯤ ꯔꯥꯖꯅꯤꯇꯤ ꯋꯥꯂꯥꯒꯤ ꯗ꯭ꯔꯦꯁꯇꯣ ꯁꯦꯠꯂꯝꯗꯦ꯫ ꯃꯣꯅꯥꯒꯤ ꯃꯤꯠꯌꯦꯡꯗꯨꯗ ꯔꯣꯕꯔꯠ ꯃꯃꯥꯏꯗꯨ ꯍꯨꯠ ꯂꯩꯁꯤꯜꯂꯛꯏ꯫ "ꯀꯔꯤ ꯃꯤꯠꯌꯦꯡꯅꯣ ꯀꯦꯇꯨꯀꯤ? ꯑꯩꯈꯣꯏꯁꯨ ꯄꯥꯈꯪꯅꯤ꯫ ꯏꯂꯦꯛꯁꯟ ꯀꯦꯝꯄꯦꯟ ꯍꯧꯗ꯭ꯔꯤꯉꯩ ꯔꯤꯐ꯭ꯔꯦꯁꯤꯡ ꯈꯔ ꯑꯣꯏꯕ ꯌꯥꯏ ꯀꯩꯅꯣ, ꯅꯠꯇ꯭ꯔꯥ ꯏꯆꯥ ꯊꯣꯏꯕꯤ?" ꯊꯣꯏꯕꯤꯗ ꯊꯧ ꯑꯣꯟꯁꯤꯜꯂꯛꯄꯗ ꯑꯉꯥꯡꯗꯨ ꯃꯆꯤꯟ ꯄꯩꯊꯣꯛꯇꯨꯅ ꯅꯥꯀꯜ ꯑꯃꯗ ꯂꯩꯊꯣꯛꯈꯤ꯫ ꯔꯣꯕꯔꯠꯇꯤ ꯃꯇꯧꯗꯨꯗ ꯅꯣꯛꯊꯣꯔꯛꯂꯦ꯫ "ꯏꯃꯥ ꯏꯄꯦꯝꯃ, ꯃꯃꯥ ꯍꯦꯟꯖꯤꯜꯂꯦꯗꯅ ꯁꯤꯗꯤ꯫ ꯍꯣ, ꯐꯩ ꯐꯩ꯫ ꯑꯩꯅ ꯌꯥ ꯍꯤꯒꯠꯄꯅꯤꯅ ꯏꯆꯥꯅ ꯈꯔ ꯁꯨꯛꯇꯣꯛ ꯁꯨꯛꯁꯤꯟ ꯇꯧꯕ ꯇꯥꯕꯅꯤ꯫ ꯑꯗꯨ ꯑꯣꯏꯔꯗꯤ ꯄꯩꯁꯥ ꯂꯧꯊꯣꯛꯑꯒ ꯚꯣꯠ ꯊꯥꯗꯗꯕꯁꯤꯡꯁꯦ ꯏꯆꯥ ꯎꯕꯗ ꯀꯤꯔꯦꯗꯅ꯫" ꯃꯥꯅ ꯉꯥꯡꯂꯤꯉꯩ ꯒꯥꯔꯤꯗꯨ ꯊꯧꯕ ꯍꯧꯈ꯭ꯔꯕꯅꯤ꯫ ꯔꯣꯕꯔꯠꯇꯤ ꯉꯥꯡꯅ ꯉꯥꯡꯅ ꯊꯣꯏꯕꯤꯒꯤ ꯃꯀꯣꯛꯇꯨꯗ ꯂꯥꯝꯂꯒ ꯑꯃꯨꯛ ꯅꯥꯜꯂꯤ꯫ ꯑꯉꯥꯡꯗꯨ ꯐꯠ ꯀꯟꯊꯣꯛꯏ꯫ ꯃꯃꯥꯏꯗ ꯑꯃꯨꯛ ꯄꯥꯏ, ꯊꯣꯏꯕꯤꯗꯨ ꯁꯥꯎꯅ ꯃꯌꯥ ꯃꯆꯥ ꯄꯔꯦꯡꯗꯨꯅ ꯆꯤꯛꯊꯠꯂꯤ꯫ ꯋꯥꯗꯤ ꯉꯥꯡꯗ ꯔꯣꯕꯔꯠꯅ ꯂꯛꯅꯔꯒ ꯊꯣꯏꯕꯤꯅ ꯁꯥꯎꯔꯤꯕꯗꯣ ꯅꯣꯛꯃꯤ ꯅꯣꯛꯃꯤ ꯌꯦꯡꯂꯒ ꯃꯣꯅꯥ ꯂꯤꯌꯣꯗ ꯇꯞꯅ ꯑꯣꯟꯁꯤꯜꯂꯛꯏ꯫ "ꯗꯥ ꯂꯤꯌꯣ, ꯊꯥꯖꯗꯅ ꯄꯨꯜꯂꯝꯃꯤꯁꯤꯕꯨ ꯀꯗꯥꯏ ꯆꯠꯂꯨꯔꯤꯅꯣ?" ꯂꯤꯌꯣꯁꯨ ꯑꯍꯝ ꯍꯥꯏꯗꯨꯅ ꯇꯞꯅ ꯈꯧꯗꯦꯝꯂꯒ ꯍꯥꯏꯔꯛꯏ, "ꯕꯣꯏ ꯃꯅꯥꯛ ꯂꯩꯔꯝꯕꯗꯒꯤ ꯂꯝꯕꯤ ꯊꯣꯛꯑꯦꯅ ꯍꯜꯂꯛꯄꯅꯤ꯫ ꯑꯦꯌꯥꯔꯄꯣꯔꯠꯁꯨ ꯌꯧꯔꯕ ꯑꯩꯈꯣꯏꯁꯦ꯫" ꯃꯣꯅꯥ ꯑꯁꯨ ꯃꯀꯣꯛꯇꯨ ꯇꯞꯅ ꯅꯣꯝꯃꯤ꯫ ꯂꯤꯌꯣꯅ ꯑꯃꯨꯛ ꯋꯥ ꯍꯪꯒꯦ ꯇꯧꯕꯒ ꯔꯣꯕꯔꯠꯅ ꯇꯍꯥ ꯇꯍꯥ ꯍꯥꯏꯔꯛꯏ, ꯉꯥꯏꯈꯣ, ꯉꯥꯏꯈꯣ, ꯑꯩ ꯐꯣꯟ ꯄꯥꯏꯒꯦ꯫" ꯋꯥꯍꯩꯗꯨ ꯍꯥꯏꯅ ꯍꯥꯏꯅ ꯐꯣꯟꯗꯨ ꯄꯥꯏꯈꯠꯈ꯭ꯔꯦ꯫ ꯄꯤ.ꯑꯦ.ꯒꯤ ꯀꯣꯜꯅꯤ ꯍꯥꯏꯔꯛꯂꯤꯕꯗꯣ ꯇꯥꯔꯒ ꯔꯣꯕꯔꯠ ꯐꯣꯟꯗꯨ ꯊꯝꯈ꯭ꯔꯦ꯫ ꯂꯤꯑꯣꯗ ꯑꯃꯨꯛ ꯑꯣꯟꯁꯤꯜꯂꯛꯏ꯫ "ꯑꯩ ꯁꯤ.ꯑꯦꯝ ꯕꯪꯒ꯭ꯂꯣ ꯊꯅꯝꯃꯨ꯫ ꯒꯥꯔꯤꯁꯤꯗꯤ ꯄꯨꯈ꯭ꯔꯣ꯫ ꯀꯣꯟꯅ ꯂꯧꯅꯔꯁꯤ꯫ ꯑꯊꯨꯕ ꯃꯤꯇꯤꯡ ꯂꯩꯔꯦ꯫" ꯃꯗꯨ ꯍꯥꯏꯔꯝꯂꯒ ꯔꯣꯕꯔꯠ ꯀꯅꯥ ꯀꯅꯥꯗꯅꯣ ꯑꯃꯨꯛ ꯀꯣꯜ ꯇꯧꯗꯨꯅ ꯂꯩꯈ꯭ꯔꯦ꯫ ꯀꯨꯏꯍꯧꯗꯦ, ꯇꯨꯃꯤꯟ ꯇꯨꯃꯤꯟ ꯂꯥꯛꯄꯗ ꯕꯪꯒ꯭ꯂꯣ ꯌꯧꯈꯤꯕ꯫ ꯃꯗꯨꯗꯒꯤ ꯑꯃꯨꯛ ꯁꯅꯥ ꯏꯕꯦꯝꯃꯒꯤ ꯌꯨꯝ꯫ ꯋꯥ ꯂꯥꯟ ꯑꯃꯠꯇ ꯉꯥꯡꯅꯗꯦ꯫ ꯔꯣꯕꯔꯠ ꯌꯥꯎꯔꯤꯉꯩ ꯈꯔ ꯊꯨꯅ ꯌꯧꯕꯣꯏ ꯈꯜꯂꯝꯕꯅꯤ, ꯑꯗꯨꯕꯨ ꯔꯣꯕꯔꯠ ꯂꯩꯍꯧꯔꯕ ꯇꯨꯡꯗ ꯌꯥꯝꯅ ꯀꯨꯏꯔꯕꯣꯏ ꯈꯜꯂꯤ꯫ ꯑꯗꯨꯕꯨ ꯃꯈꯣꯏꯒꯤ ꯂꯥꯏꯕꯛ ꯐꯔꯤꯕ꯭ꯔꯥ ꯅꯠꯇ꯭ꯔꯒꯅ ꯐꯠꯇ꯭ꯔꯤꯕ꯭ꯔꯥ, ꯃꯣꯅꯥꯅ ꯁꯅꯥ ꯏꯕꯦꯝꯃ ꯍꯜꯂꯛꯄ ꯉꯥꯏꯗ꯭ꯔꯕꯁꯨ ꯊꯣꯏꯕꯤꯕꯨ ꯁꯦꯟꯅꯕꯤꯅꯕ ꯃꯤ ꯊꯣꯡꯒꯥꯜꯗ ꯂꯦꯞꯇꯨꯅ ꯂꯩꯔꯝꯂꯦ꯫ ꯑꯅꯤꯗꯣ ꯐꯠ ꯐꯠ ꯀꯨꯝꯊꯔꯛꯏ꯫ ꯊꯣꯏꯕꯤꯁꯨ ꯇꯞꯅ ꯀꯨꯝꯊꯔꯛꯏ꯫ ꯒꯦꯠꯇ ꯂꯩꯔꯝꯕ ꯔꯣꯀꯤꯗꯣ ꯇꯍꯥ ꯇꯍꯥ ꯆꯪꯁꯤꯜꯂꯛꯂꯒ ꯃꯣꯅꯥꯗ ꯅꯣꯛꯇꯨꯅ ꯑꯣꯟꯁꯤꯜꯂꯤ꯫ "ꯍꯥꯏ ꯃꯣꯅꯥ, ꯀꯝꯗꯧꯔꯦ? ꯌꯥꯝ ꯊꯥꯖꯗꯅ꯫" ꯃꯣꯅꯥꯁꯨ ꯇꯞꯅ ꯅꯣꯛꯏ꯫ "ꯍꯣꯏ ꯗꯥ ꯔꯣꯀꯤ, ꯊꯣꯏꯕꯤꯒ ꯁꯨꯝ ꯀꯣꯏꯔꯨꯕꯅꯤ꯫ ꯗꯥ ꯔꯣꯀꯤ ꯁꯨꯝ ꯂꯩꯔꯝꯕ꯭ꯔꯣ?" ꯔꯣꯀꯤ ꯈꯨꯝꯂꯨꯗ꯭ꯔꯦ꯫ ꯃꯗꯨꯒꯤ ꯃꯍꯨꯠ ꯊꯣꯏꯕꯤꯕꯨ ꯇꯞꯅ ꯈꯨꯠ ꯁꯝꯂꯒ ꯃꯥꯒꯤ ꯅꯥꯛꯇ ꯄꯨꯁꯤꯜꯂꯤ꯫ ꯃꯃꯤꯠꯇꯨꯅ ꯒꯥꯔꯤ ꯃꯅꯥꯛꯇ ꯂꯦꯞꯂꯤꯕ ꯂꯤꯑꯣꯗ ꯍꯥꯏꯐꯦꯠ ꯌꯦꯡꯂꯒ ꯃꯣꯅꯥꯗ ꯑꯃꯨꯛ ꯑꯣꯟꯁꯤꯜꯂꯛꯏ꯫ "ꯐꯔꯦ, ꯃꯇꯝꯁꯤ ꯊꯦꯡꯉꯦ꯫ ꯅꯪꯁꯨ ꯍꯟꯅꯕ ꯇꯧꯔꯣ꯫ ꯊꯣꯏꯕꯤꯒꯤꯗꯤ ꯌꯥꯅꯤꯗ꯫ ꯑꯩꯈꯣꯏ ꯄꯄꯥꯁꯨ ꯍꯣꯝꯗ ꯆꯠꯄ ꯌꯥꯎꯈꯤꯕꯅꯤ꯫ ꯑꯩꯁꯨ ꯄꯄꯥ ꯉꯥꯏꯒꯗꯕꯅꯤꯅ ꯊꯣꯏꯕꯤꯁꯦ ꯑꯩꯒ ꯂꯩꯍꯧꯔꯒꯦ꯫" ꯔꯣꯀꯤꯗꯤ ꯐꯦꯃꯤꯂꯤꯗꯨ ꯏꯃꯨꯡꯁꯤꯒ ꯀ꯭ꯂꯣꯁ ꯑꯣꯏ ꯍꯥꯏꯕꯗꯤ ꯃꯣꯅꯥ ꯂꯥꯏꯖꯒꯤ ꯃꯆꯤꯟꯗꯒꯤ ꯇꯥꯈ꯭ꯔꯦ꯫ ꯃꯇꯥꯡ ꯑꯗꯨꯗ ꯃꯥꯁꯨ ꯌꯦꯠꯂꯨꯗ꯭ꯔꯦ꯫ ꯊꯦꯡꯖꯤꯜꯂꯛꯄꯒ ꯆꯞ ꯆꯥꯅꯈꯤꯗꯨꯅ ꯃꯥꯁꯨ ꯂꯤꯑꯣꯗ ꯌꯦꯡꯂꯛꯏ꯫ ꯍꯥꯏꯅꯤꯡꯂꯤꯕꯗꯣ ꯀꯔꯤꯅꯣ ꯈꯪꯕꯅ ꯂꯤꯑꯣꯁꯨ ꯒꯥꯔꯤꯗ ꯀꯥꯔꯣ ꯍꯥꯏꯕꯒꯨꯝ ꯏꯪꯒꯤꯠ ꯇꯧꯔꯛꯏ꯫ ꯃꯣꯅꯥ ꯒꯥꯔꯤꯗ ꯌꯥꯎꯔꯛꯄ ꯄꯣꯠꯁꯤꯡꯗꯣ ꯊꯅꯝꯂꯒ ꯊꯣꯏꯕꯤꯗ ꯅꯨꯡꯁꯤꯅ ꯆꯠꯂꯒꯦ ꯍꯥꯏꯔꯝꯃꯤ꯫ ꯃꯥꯅ ꯒꯥꯔꯤ ꯇꯣꯡꯈꯤꯕꯒ ꯂꯤꯑꯣꯁꯨ ꯀꯣꯏꯅ ꯂꯥꯛꯇꯨꯅ ꯗ꯭ꯔꯥꯏꯚꯔ ꯁꯤꯠ ꯑꯗꯣꯝꯗ ꯀꯥꯒꯦ ꯇꯧꯏ꯫ ꯑꯗꯨꯕꯨ ꯔꯣꯀꯤꯅ ꯈꯨꯠ ꯁꯝꯂꯝꯕ ꯊꯣꯏꯕꯤ ꯐꯠ ꯀꯥꯈꯠꯇꯨꯅ ꯄ꯭ꯔꯞ ꯄ꯭ꯔꯞ ꯂꯥꯛꯂꯒ ꯂꯤꯑꯣꯒꯤ ꯐꯨꯔꯤꯠ ꯃꯆꯤꯗ ꯀꯛ ꯀꯛ ꯆꯤꯡꯗꯨꯅ ꯂꯦꯞꯄꯤ꯫ ꯃꯇꯧꯗꯨꯗ ꯂꯤꯑꯣ ꯃꯁꯥꯗꯨ ꯈꯖꯤꯛ ꯅꯣꯟꯊꯔꯛꯂꯒ ꯏꯇꯞ ꯇꯞꯅ ꯍꯪꯉꯤ, "ꯀꯩꯗꯧꯔꯦ ꯊꯣꯏꯕꯤ? ꯅꯪꯕꯨ ꯀꯔꯤ ꯍꯥꯏꯅꯤꯡꯒꯦ?" ꯊꯣꯏꯕꯤꯗꯨ ꯅꯣꯛꯂꯛꯇꯦ꯫ ꯃꯃꯥꯏꯗꯨ ꯅꯥꯛ ꯌꯦꯠ ꯂꯩꯗꯨꯅ ꯌꯦꯡꯂꯝꯂꯒ ꯏꯇꯞ ꯇꯞꯅ ꯍꯪꯉꯤ, "ꯑꯩꯈꯣꯏ ꯄꯄꯥ ꯂꯥꯛꯇ꯭ꯔꯤ ꯀꯩꯒꯤꯅꯣ? ꯃꯥꯗꯤ ꯐꯣꯟꯁꯨ ꯄꯥꯏꯗꯦ꯫" ꯂꯤꯑꯣꯗꯣ ꯔꯣꯀꯤꯗ ꯍꯥꯏꯐꯦꯠ ꯌꯦꯡꯉꯤ, ꯑꯗꯨꯒ ꯇꯞꯅ ꯅꯣꯛꯇꯨꯅ ꯈꯨꯝꯃꯤ, "ꯄꯄꯥ ꯊꯕꯛ ꯆꯤꯟꯕꯒꯤꯅꯤ, ꯂꯥꯛꯀꯅꯤꯗ꯫ ꯐꯣꯟꯁꯨ ꯊꯕꯛ ꯆꯤꯟꯕꯒꯤ ꯄꯥꯏꯗꯕ ꯑꯣꯏꯔꯝꯅꯤ꯫" ꯊꯣꯏꯕꯤ ꯃꯈꯨꯠ ꯇꯞꯅ ꯊꯥꯗꯣꯛꯈ꯭ꯔꯦ, ꯑꯗꯨꯒ ꯃꯃꯥꯏꯗꯨ ꯅꯣꯟꯊꯗꯨꯅ ꯑꯃꯨꯛꯁꯨ ꯇꯞꯅ ꯍꯥꯏꯔꯛꯏ, "ꯀꯀꯥ, ꯅꯪ ꯍꯥꯏꯌꯨ, ꯑꯩꯅ ꯃꯤꯁ ꯇꯧꯏꯅ ꯄꯄꯥꯗ ꯍꯥꯏꯌꯨ꯫ ꯃꯥ ꯂꯥꯛꯇ꯭ꯔꯗꯤ ꯃꯥꯅ ꯂꯩꯕ ꯗꯣꯜꯍꯥꯎ ꯁꯥꯟꯅꯔꯣꯏ, ꯃꯥꯅ ꯂꯩꯕꯤꯕ ꯇꯤꯌꯥꯔꯥꯁꯨ ꯎꯞꯄꯣꯏ꯫" ꯂꯤꯑꯣ ꯃꯈꯨꯠꯅ ꯊꯣꯏꯕꯤꯒꯤ ꯃꯀꯣꯛꯇ ꯇꯞꯅ ꯇꯞꯅ ꯅꯥꯟꯗꯨꯅ ꯃꯀꯣꯛꯇꯨ ꯇꯞꯅ ꯅꯣꯝꯂꯝꯃꯤ꯫ ꯀꯥꯏꯅꯊꯪꯗ ꯔꯣꯀꯤ ꯅꯣꯛꯇꯨꯅ ꯆꯪꯁꯤꯜꯂꯛꯂꯒ ꯊꯣꯏꯕꯤꯕꯨ ꯄꯥꯝꯈꯠꯈ꯭ꯔꯦ꯫ ꯆꯠꯇꯕꯗꯤ ꯌꯥꯗꯕꯅ ꯂꯤꯑꯣ, ꯃꯣꯅꯥ ꯑꯅꯤꯁꯨ ꯁꯥꯏꯠ ꯒ꯭ꯂꯥꯁꯇꯒꯤ ꯊꯣꯏꯕꯤꯕꯨ ꯍꯟꯅ ꯍꯟꯅ ꯌꯦꯡꯂꯝꯂꯒ ꯃꯐꯝ ꯑꯗꯨꯗꯒꯤ ꯆꯠꯈ꯭ꯔꯦ꯫ ꯏꯉꯥ ꯏꯉꯦꯟꯒꯤ ꯅꯣꯡꯖꯨꯅꯤ꯫ ꯃꯇꯝ ꯆꯥꯗꯕ ꯇꯥꯏꯕꯪꯗ ꯀꯅꯥꯒꯤ ꯄꯨꯟꯁꯤꯗ ꯑꯌꯦꯠꯄ ꯄꯤꯕ ꯅꯣꯡꯖꯨ꯫ ꯑꯃꯨꯛꯅ ꯁꯥꯔꯝꯃꯤ ꯂꯥꯡꯕꯟꯒꯤ ꯆꯥꯛꯊꯦꯛꯄ ꯃꯩꯁꯥꯒꯨꯝ꯫ ꯅꯨꯃꯤꯗꯥꯡ ꯋꯥꯏꯔꯝ ꯅꯥꯃꯤꯕꯅ ꯍꯨꯝꯗꯨꯅ ꯄꯨꯔꯛꯄ ꯅꯣꯡꯂꯩꯅ ꯈꯨꯝꯖꯤꯟꯈ꯭ꯔꯕ ꯀꯣꯔꯧꯒꯤ ꯃꯉꯥꯜꯅꯤ꯫ ꯁꯅꯥꯏꯕꯦꯝꯃꯅ ꯗ꯭ꯌꯨꯇꯤ ꯍꯜꯂꯛꯂꯐꯥꯎ ꯃꯄꯥ ꯏꯕꯨꯡꯉꯣ ꯍꯜꯂꯛꯂꯝꯗ꯭ꯔꯤ꯫ ꯃꯣꯅꯥ ꯍꯣꯏꯅ ꯊꯤꯜꯂꯛꯂꯝꯃꯤ, ꯔꯣꯀꯤꯁꯨ ꯂꯩꯔꯝꯃꯤ ꯍꯥꯏꯕꯗꯣ ꯄꯥꯎ ꯑꯣꯏꯅ ꯇꯥꯏ꯫ ꯑꯗꯨꯕꯨ ꯌꯨꯝꯗꯨꯗ ꯂꯂꯤꯇꯥ ꯈꯛꯇ ꯂꯩꯔꯝꯃꯤ꯫ ꯃꯗꯨꯅꯁꯨ ꯅꯠꯇꯅ ꯊꯣꯏꯕꯤꯗꯨ ꯀꯞꯇꯨꯅ ꯂꯩꯔꯝꯂꯦ꯫ ꯉꯁꯥꯏꯗꯒꯤ ꯀꯞꯇꯨꯅ ꯂꯩꯕꯒꯤ ꯃꯑꯣꯡ ꯑꯃ ꯎꯕꯗ ꯂꯥꯏꯖ ꯇꯍꯥ ꯇꯍꯥ ꯃꯆꯥꯕꯨ ꯄꯝꯃꯤ꯫ ꯊꯣꯏꯕꯤ ꯊꯦꯝꯂꯝꯕ ꯂꯂꯤꯇꯥꯁꯨ ꯇꯞꯅ ꯍꯧꯒꯠꯇꯨꯅ ꯍꯥꯏꯔꯛꯏ, "ꯏꯕꯦꯝꯃ ꯁꯅꯥ, ꯏꯅꯦꯁꯨ ꯊꯣꯛꯂꯒꯦ꯫ ꯅꯣꯡꯁꯤꯁꯨ ꯀꯟꯒꯗꯧꯔꯤ꯫ ꯑꯉꯥꯡꯁꯤꯡꯗꯣ ꯃꯊꯟꯇ ꯂꯩꯍꯧꯕꯅꯤꯅ ꯏꯅꯦ ꯂꯩꯐꯝ ꯈꯪꯗ꯭ꯔꯦ꯫" ꯂꯥꯏꯖꯁꯨ ꯃꯃꯥ ꯑꯃ ꯑꯣꯏꯕꯅ ꯂꯂꯤꯇꯥꯅ ꯄꯥꯈꯠꯂꯛꯄꯗꯨ ꯈꯪꯕꯅ ꯍꯔꯥꯎ ꯍꯔꯥꯎ ꯆꯠꯍꯟꯈ꯭ꯔꯦ꯫ ꯂꯂꯤꯇꯥꯅ ꯊꯕꯛ ꯇꯧꯕꯗꯣ ꯏꯀꯨꯏ ꯀꯨꯏꯕ ꯃꯇꯝ ꯅꯠꯇ꯭ꯔꯤ ꯌꯨꯝꯁꯤꯗ꯫ ꯈꯟꯗꯨꯅ ꯌꯦꯡꯂꯨꯗꯕꯒꯤꯅꯤ꯫ ꯈꯟꯖꯤꯜꯂꯨꯔꯕꯗꯤ ꯂꯂꯤꯇꯥꯅ ꯂꯥꯛꯈꯤꯕꯗꯣ ꯃꯩꯔꯥꯕꯅ ꯂꯥꯏꯖꯒꯤ ꯄꯨꯟꯁꯤꯗ ꯑꯃꯨꯛ ꯅꯧꯅ ꯂꯥꯛꯈꯤꯕ ꯃꯇꯝꯗꯨꯒ ꯃꯥꯟꯅꯔꯤ꯫ ꯑꯗꯨꯕꯨ ꯀꯨꯏꯗ꯭ꯔꯕꯁꯨ ꯂꯂꯤꯇꯥꯒꯤ ꯏꯪ ꯇꯞꯄ, ꯂꯨ ꯅꯥꯟꯕ ꯃꯇꯧꯗꯨꯗ ꯏꯃꯨꯡꯗꯨꯅ ꯅꯨꯡꯁꯤ꯫ ꯂꯥꯏꯖꯅ ꯒꯦꯠ ꯍꯥꯡꯗꯨꯅ ꯂꯂꯤꯇꯥ ꯊꯣꯛꯈ꯭ꯔꯦ꯫ ꯇꯥꯟꯖꯥ ꯆꯞ ꯆꯥꯅ ꯆꯥꯎꯕꯗꯨ ꯒꯥꯔꯤ ꯊꯧꯖꯤꯜꯂꯛꯏ꯫ ꯂꯥꯏꯖꯗꯤ ꯒꯦꯠꯇꯨ ꯍꯥꯡꯗꯣꯛꯂꯝꯂꯒ ꯃꯅꯨꯡꯗ ꯄ꯭ꯔꯞ ꯄ꯭ꯔꯞ ꯑꯃꯨꯛ ꯆꯦꯟꯁꯤꯜꯂꯤ꯫ ꯊꯣꯏꯕꯤꯅ ꯋꯥꯗꯤ ꯉꯥꯡꯗ ꯀꯞꯄ ꯁꯨꯛꯂꯦꯞ ꯂꯦꯞꯇꯕ ꯑꯗꯨꯗ ꯇꯧꯐꯝ ꯈꯪꯗꯅ ꯃꯊꯥ ꯁꯥꯅ ꯊꯦꯝꯃꯤ꯫ "ꯊꯣꯏꯕꯤ, ꯀꯩꯗꯧꯔꯒꯦ ꯏꯆꯥꯕꯣ? ꯁꯦ, ꯃꯃꯥ ꯍꯜꯂꯛꯑꯁꯤꯗꯤ꯫ ꯏꯆꯥꯕꯨ ꯅꯥꯕ꯭ꯔꯣ? ꯃꯃꯥꯗ ꯍꯥꯏꯌꯨꯁꯦ꯫ ꯑꯗꯨꯃꯥꯏ ꯀꯞꯄꯗꯤ ꯃꯃꯥ ꯒ꯭ꯌꯥꯟ ꯉꯥꯎꯔꯦꯕ꯫" ꯍꯥꯏꯅ ꯍꯥꯏꯅ ꯌꯥꯗꯦ, ꯑꯗꯨꯝꯅ ꯑꯗꯨꯝ ꯅꯤꯡꯉꯥꯏ ꯑꯃꯨꯛꯇ ꯇꯧꯗꯕ ꯑꯉꯥꯡꯗꯣ ꯃꯃꯤꯠ ꯎꯏꯁꯤꯜꯂꯒ ꯄꯪꯀꯞꯇ ꯀꯞꯄꯤ꯫ ꯃꯥꯅ ꯆꯪꯂꯛꯄꯗ ꯑꯉꯥꯡ ꯀꯞꯇꯨꯅ ꯂꯩꯔꯝꯕꯗꯣ ꯎꯕꯗ ꯆꯥꯎꯕꯁꯨ ꯇꯍꯥ ꯇꯍꯥ ꯍꯥꯏꯔꯛꯏ꯫ "ꯁꯅꯥ, ꯏꯁꯨ ꯊꯣꯏꯕꯤ ꯀꯩꯗꯧꯔꯦ? ꯀꯔꯤꯒꯤ ꯅꯤꯡꯉꯥꯏꯅꯣ? ꯆꯥꯛ ꯂꯥꯝꯂꯕ ꯖꯥꯠꯂꯥ?" ꯂꯥꯏꯖ ꯑꯉꯥꯡꯗꯨ ꯄꯝꯅ ꯄꯝꯅ ꯆꯥꯎꯕꯗ ꯌꯦꯡꯂꯛꯏ꯫ "ꯈꯪꯗꯦ ꯀꯀꯥ, ꯑꯩ ꯇꯧꯐꯝ ꯈꯪꯗ꯭ꯔꯦ꯫ ꯄꯄꯥꯗꯤ ꯎꯗꯦ, ꯄꯄꯥ ꯀꯥꯏꯗ ꯂꯩꯍꯧꯒꯦ?" ꯆꯥꯎꯕ ꯁꯥꯇꯤꯟꯗꯨ ꯅꯥꯀꯟꯗ ꯇꯞꯅ ꯉꯥꯁꯤꯜꯂꯒ ꯍꯥꯏꯔꯛꯏ꯫ "ꯇꯥꯃꯣꯗꯣ ꯉꯁꯤꯗꯤ ꯍꯣꯝꯗ ꯂꯦꯛꯂꯒꯦ ꯍꯥꯏ꯫ ꯇꯥꯃꯣ ꯀꯨꯟꯖꯣꯁꯨ ꯌꯥꯎꯍꯧꯔꯤ꯫ ꯏꯇꯩ ꯕꯦꯝꯃꯒꯤ ꯎꯁꯣꯞꯁꯨ ꯃꯇꯝ ꯀꯨꯏꯗ꯭ꯔꯕꯅꯤꯅ ꯑꯋꯥꯠ ꯑꯄꯥ ꯈꯔ ꯌꯦꯡꯒꯦ ꯍꯥꯏꯗꯅ ꯂꯩꯍꯧꯔꯦ꯫" ꯂꯥꯏꯖ ꯋꯥꯍꯩꯗꯣ ꯇꯥꯕꯈꯛ ꯇꯥꯁꯤꯜꯂꯝꯃꯤ꯫ ꯆꯥꯎꯕꯗ ꯍꯥꯏꯐꯦꯠ ꯌꯦꯡꯂꯝꯂꯒ ꯀꯥꯗ ꯄ꯭ꯔꯞ ꯄ꯭ꯔꯞ ꯀꯥꯈꯠꯈ꯭ꯔꯦ꯫ ꯃꯐꯤ ꯃꯔꯣꯜ ꯍꯣꯡꯗꯣꯛꯂꯒ ꯊꯣꯏꯕꯤꯕꯨ ꯄꯣꯛꯍꯜꯂꯤ꯫ ꯆꯥꯛ ꯂꯥꯝꯕꯒꯤꯔ ꯈꯟꯗꯨꯅ ꯆꯥꯛꯈꯨꯝꯗ ꯍꯣꯕꯦ ꯍꯣꯕꯦ ꯆꯪꯗꯨꯅ ꯃꯆꯥꯒꯤ ꯆꯥꯛ ꯁꯦꯝꯃꯤ꯫ ꯁꯣꯝꯗꯅ ꯅꯟꯗꯔꯥꯖ ꯃꯨꯝꯕꯥꯏꯗꯒꯤ ꯂꯥꯛꯄ ꯁꯃꯤꯔꯒ ꯀꯨꯟꯖꯣꯒ ꯑꯍꯨꯝ ꯄꯨꯟꯅ ꯐꯝꯗꯨꯅ ꯋꯥꯔꯤ ꯇꯧꯔꯤ꯫ ꯁꯃꯤꯔ ꯃꯅꯤꯄꯨꯔꯤ ꯊꯣꯛꯏ, ꯈꯣꯏꯔꯞ ꯇꯧꯅ ꯋꯥꯔꯤꯗꯨꯗ ꯌꯥꯎꯔꯛꯏ꯫ "ꯃꯤꯁꯇꯔ ꯅꯟꯗꯔꯥꯖ, ꯅꯈꯣꯏꯕꯨ ꯁꯥꯔ ꯔꯥꯘꯕꯅ ꯇ꯭ꯔꯁ ꯇꯧꯕꯒꯤ ꯐꯥꯏꯜꯗꯣ ꯅꯈꯣꯏꯗ ꯄꯥꯏꯍꯟꯕꯅꯤ꯫ ꯑꯗꯨꯒ ꯑꯁꯨꯛ ꯀꯦꯌꯔꯂꯦꯁ ꯑꯣꯏꯕ ꯋꯥꯔꯤꯁꯤꯒꯤ ꯔꯥꯘꯕꯅ ꯇꯥꯔꯕꯗꯤ ꯅꯈꯣꯏ ꯑꯐꯕ ꯑꯣꯏꯔꯣꯏ꯫ ꯑꯗꯨꯕꯨ ꯁꯣꯏꯈ꯭ꯔꯕꯗꯤ ꯁꯣꯏꯈ꯭ꯔꯦ ꯍꯥꯏꯗꯨꯅ ꯑꯩꯅ ꯔꯥꯘꯕꯇꯒꯤ ꯋꯥꯁꯤ ꯂꯣꯠꯄꯅꯤ꯫ ꯃꯥꯒꯤ ꯅꯥꯀꯣꯡꯗ ꯄꯥꯎꯁꯤ ꯌꯧꯗ꯭ꯔꯤꯉꯩꯗ ꯁꯦꯀ꯭ꯌꯨꯔ ꯗ꯭ꯔꯥꯏꯚꯇꯣ ꯑꯩꯈꯣꯏꯒꯤ ꯈꯨꯠꯇ ꯌꯧꯍꯟꯁꯤ꯫" ꯀꯨꯟꯖꯣ ꯃꯉꯛ ꯃꯀꯣꯛ ꯇꯞꯅ ꯅꯣꯝꯂꯒ, "ꯑꯩꯈꯣꯏ ꯌꯥꯝꯅ ꯁꯣꯏꯔꯦ꯫ ꯑꯩꯈꯣꯏ ꯁꯣꯏ ꯍꯥꯏꯕ ꯃꯨꯟꯅ ꯈꯪꯉꯤ, ꯁꯃꯤꯔ꯫ ꯑꯗꯨꯕꯨ ꯑꯩꯅ ꯅꯉꯣꯟꯗꯒꯤ ꯈꯪꯅꯤꯡꯂꯤꯕꯁꯦ ꯑꯇꯩ ꯅꯠꯇꯦ꯫ ꯁꯦꯀ꯭ꯌꯨꯔ ꯗ꯭ꯔꯥꯏꯚ ꯑꯗꯨꯒꯤ ꯑꯀꯨꯞꯄ ꯗꯤꯇꯦꯜꯁ ꯅꯪꯅ ꯂꯣꯏꯅ ꯈꯪꯕꯅꯤ꯫ ꯑꯩꯈꯣꯏ ꯅꯠꯇꯕ ꯑꯇꯣꯞꯄ ꯊꯔꯗ ꯄꯔꯁꯟ ꯑꯃꯅ ꯑꯦꯀꯥꯎꯟꯠꯁꯤꯡꯗꯨ ꯆꯪꯒꯦ ꯍꯣꯠꯅꯕꯗ ꯅꯪꯉꯣꯟꯗ ꯅꯣꯇꯤꯐꯤꯀꯦꯁꯟ ꯂꯥꯛꯀꯅꯤ꯫ ꯑꯗꯨꯝꯕ ꯃꯦꯁꯦꯖ ꯑꯃ ꯂꯥꯛꯈꯤꯕ ꯂꯩꯕ꯭ꯔꯥ? ꯃꯗꯨꯅꯤ ꯑꯩꯅ ꯈꯪꯅꯤꯡꯕ꯫" ꯁꯃꯤꯔ ꯋꯥꯈꯜ ꯉꯥꯏꯍꯥꯛ ꯈꯜꯂꯨꯔꯒ ꯈꯨꯝꯂꯛꯏ, "ꯉꯁꯤ ꯐꯥꯎꯕ ꯑꯗꯨꯒꯨꯝꯕ ꯃꯦꯁꯦꯖ ꯑꯃꯠꯇ DM ꯅꯠꯇ꯭ꯔꯒꯅ ꯑꯩꯒꯤ ꯃꯦꯜꯗ ꯂꯥꯛꯈꯤꯕ ꯂꯩꯇ꯭ꯔꯤ꯫ ꯐꯥꯏꯜ ꯑꯗꯨꯒꯤ ꯗꯇꯥꯁꯤꯡ ꯇ꯭ꯔꯥꯟꯁꯐꯔ ꯇꯧꯕ ꯂꯩꯔꯕꯗꯤ ꯑꯩꯅ ꯈꯪꯂꯣꯏꯗꯕꯒꯤ ꯃꯔꯝ ꯂꯩꯇꯦ꯫" ꯀꯨꯟꯖꯣ ꯋꯥꯍꯩꯗꯨꯗ ꯉꯥꯏꯍꯥꯛ ꯈꯜꯂꯝꯂꯒ ꯍꯥꯏꯔꯛꯏ, "ꯐꯔꯦ, ꯋꯥꯔꯤꯁꯤ ꯁꯨꯝꯗꯧꯔꯁꯤ꯫ ꯅꯟꯗꯔꯥꯖ, ꯅꯪꯁꯨ ꯄꯣꯠꯁꯤ ꯊꯤꯌꯨ꯫ ꯀꯥꯆꯤꯟ ꯀꯣꯌꯥꯗ ꯏꯔꯦꯟꯖꯅ ꯂꯩꯔꯝꯕꯁꯨ ꯌꯥꯔꯤ꯫ ꯑꯩꯁꯨ ꯑꯩꯒꯤ ꯌꯨꯝꯗ ꯊꯤꯒꯦ꯫ ꯀꯅꯥꯒꯨꯝꯕꯒꯤ ꯃꯈꯨꯠꯇ ꯂꯩꯔꯕꯗꯤ ꯍꯧꯖꯤꯛ ꯐꯥꯎꯕ ꯐꯥꯏꯜ ꯑꯗꯨ ꯆꯨꯝꯅꯇ ꯄꯥꯏꯗꯨꯅ ꯊꯝꯕ ꯑꯣꯏꯊꯣꯛꯇꯦ꯫ ꯑꯩꯈꯣꯏꯅ ꯃꯤꯁꯄ꯭ꯂꯦꯁ ꯇꯧꯕ ꯁꯣꯏꯗꯅ ꯑꯣꯏꯔꯝꯒꯅꯤ꯫" ꯅꯟꯗꯔꯥꯖꯁꯨ ꯌꯥꯅꯤꯡꯂꯗꯨꯅ ꯃꯀꯣꯛꯇꯨ ꯇꯞꯅ ꯅꯣꯝꯃꯤ꯫ ꯇꯥꯟꯖꯥꯗꯨꯗ ꯁꯃꯤꯔꯅ ꯇꯞꯅ ꯍꯥꯏꯔꯛꯏ, "ꯐꯔꯦ, ꯑꯗꯨꯗꯤ ꯑꯩꯈꯣꯏꯁꯨ ꯂꯥꯛꯂꯤꯉꯩꯁꯤꯗ ꯅꯈꯣꯏꯗꯒꯤ ꯍꯦꯜꯞ ꯈꯔ ꯂꯧꯒꯦ꯫ ꯗꯤꯜꯗꯤ ꯍꯥꯃꯨ ꯍꯥꯃꯨꯅꯤ꯫ ꯃꯅꯤꯄꯨꯔꯗꯒꯤ ꯗ꯭ꯔꯒ ꯄꯨꯊꯣꯛꯂꯒ ꯑꯥꯗ ꯈꯨꯠꯂꯥꯏ ꯑꯣꯟꯒꯅꯤ꯫ ꯑꯗꯨꯒ ꯈꯨꯠꯂꯥꯏꯁꯤꯡꯗꯨ ꯐꯣꯔꯦꯟ ꯀꯟꯇ꯭ꯔꯤꯁꯤꯡꯗ ꯊꯥꯒꯗꯧꯕꯅꯤ꯫ ꯑꯩꯈꯣꯏꯅ ꯇꯧꯔꯤꯕꯁꯤ ꯑꯩꯈꯣꯏꯒꯤ ꯀꯟꯇ꯭ꯔꯤ ꯑꯁꯤꯒꯤ ꯈꯟꯗꯕꯅꯤ꯫ ꯂꯥꯟ ꯇꯧꯔꯤꯕꯁꯤꯡꯗ ꯈꯨꯠꯂꯥꯏ ꯌꯣꯟꯁꯤꯜꯂꯒ ꯑꯩꯈꯣꯏꯒꯤ ꯃꯥꯔꯀꯦꯠꯁꯤ ꯆꯥꯎꯊꯣꯛꯍꯟꯒꯗꯕꯅꯤ꯫ ꯃꯦꯖꯔ ꯖꯦꯅꯔꯦꯜ, ꯅꯪꯒꯤ ꯃꯤꯁꯤꯡ ꯊꯧꯔꯥꯡ ꯇꯧ꯫ ꯏꯀꯨꯏ ꯀꯨꯏꯗꯅ ꯑꯩꯈꯣꯏ ꯊꯕꯛꯁꯤ ꯄꯥꯡꯊꯣꯛꯁꯤ꯫" ꯑꯅꯤꯗꯨ ꯌꯥꯅꯤꯡꯂꯗꯨꯅ ꯃꯀꯣꯛ ꯇꯞꯅ ꯅꯣꯝꯃꯤ꯫ ꯁꯣꯝꯗꯅ ꯂꯥꯏꯖ ꯊꯣꯏꯕꯤꯕꯨ ꯊꯦꯝꯕ ꯌꯥꯗ꯭ꯔꯦ꯫ ꯃꯁꯥꯗ ꯑꯀꯤꯕ ꯑꯃ ꯂꯩꯕꯒꯨꯝꯅ ꯀꯞꯂꯝꯂꯒ ꯆꯞ ꯑꯃꯨꯛ ꯂꯦꯞꯄꯤ, ꯑꯃꯨꯛ ꯍꯧꯅ ꯀꯞꯄꯤ꯫ ꯆꯥꯛꯁꯨ ꯆꯥꯎ ꯌꯥꯗꯦ, ꯃꯇꯝꯗꯤ ꯁꯨꯝ ꯊꯦꯡꯖꯤꯜꯂꯛꯄꯅ ꯂꯥꯏꯖ ꯃꯁꯥꯗꯣ ꯒ꯭ꯌꯥꯟ ꯇꯥꯔꯛꯇ꯭ꯔꯦ꯫ ꯊꯣꯏꯕꯤꯕꯨ ꯃꯥꯡ ꯑꯣꯟꯗꯨꯅ ꯃꯈꯥꯗ ꯄ꯭ꯔꯞ ꯄ꯭ꯔꯞ ꯆꯦꯟꯊꯔꯛꯏ꯫ ꯆꯥꯎꯕꯁꯨ ꯏꯁꯤꯡ ꯑꯁꯥꯕ ꯂꯨꯝꯗꯨꯅ ꯂꯩꯔꯝꯃꯤ꯫ ꯁꯅꯥꯏꯕꯦꯝꯃ ꯆꯦꯟꯁꯤꯜꯂꯛꯇꯨꯅ ꯇꯥ ꯇꯥ ꯍꯥꯏꯔꯛꯏ, "ꯀꯀꯥ, ꯃꯃꯥꯡꯂꯣꯝꯗ ꯗꯣꯛꯇꯔ ꯑꯃ ꯂꯩꯕꯗꯣ ꯉꯥꯏꯍꯥꯛꯇ ꯂꯥꯛꯄꯤꯌꯨ ꯍꯥꯏꯌꯨꯕ꯫ ꯐꯣꯟ ꯇꯧꯒꯗꯕꯁꯨ ꯅꯝꯕꯔ ꯂꯩꯇꯦ꯫ ꯑꯩꯒꯤꯗꯤ ꯈꯪꯅꯕ ꯃꯔꯨꯞ ꯗꯣꯛꯇꯔꯁꯤꯡꯗꯨꯗꯤ ꯂꯝ ꯂꯥꯞꯄꯅꯤꯅ ꯃꯣꯏꯅ ꯉꯥꯏꯔꯗꯤ ꯌꯥꯔꯔꯣꯏ꯫" ꯆꯥꯎꯕꯁꯨ ꯒ꯭ꯌꯥꯁ ꯃꯨꯊꯠꯂꯝꯃꯒ ꯆꯪꯉꯛꯏ꯫ "ꯀꯀꯥ, ꯆꯠꯀꯦ, ꯆꯠꯀꯦ꯫ ꯊꯣꯏꯕꯤꯗꯨ ꯅꯤꯡꯉꯥꯏ ꯂꯦꯞꯇꯕ꯭ꯔꯥ? ꯃꯁꯥ ꯁꯥꯒꯠꯄ꯭ꯔꯅꯦ ꯃꯥꯕꯣ?" ꯂꯥꯏꯖ ꯇꯧꯐꯝ ꯈꯪꯗ ꯃꯆꯥꯗ ꯌꯦꯡꯂꯤ꯫ "ꯀꯞꯂꯝꯂꯒ ꯋꯥꯗꯅ ꯂꯦꯞꯈꯤꯕꯅꯤ꯫ ꯃꯁꯥꯁꯦ ꯍꯨꯃꯥꯡꯅ ꯂꯨꯞꯄꯦ꯫ ꯈꯤꯇꯪ ꯊꯨꯅ ꯆꯠꯄꯤꯌꯣ ꯀꯀꯥ, ꯑꯩ ꯇꯧꯐꯝ ꯈꯪꯗ꯭ꯔꯦꯕ꯫" ꯑꯃꯝꯕꯗꯨꯗ ꯆꯥꯎꯕꯁꯨ ꯁꯥꯇꯤꯟ ꯑꯃ ꯄꯥꯏꯗꯨꯅ ꯍꯣꯕꯦ ꯍꯣꯕꯦ ꯆꯦꯟꯈ꯭ꯔꯦ꯫ ꯆꯥꯎꯕ ꯍꯦꯛ ꯆꯠꯈꯤꯕꯒ ꯊꯣꯏꯕꯤꯗꯣ ꯑꯃꯨꯛ ꯀꯞꯄꯛꯏ꯫ ꯂꯥꯏꯖ ꯇꯧꯐꯝ ꯈꯪꯗ ꯃꯥꯒꯤ ꯀꯥꯗ ꯑꯃꯨꯛ ꯀꯥꯈꯠꯂꯛꯂꯦ꯫ ꯂꯝꯌꯥꯏꯗ ꯍꯟꯒꯠ ꯍꯟꯗ ꯆꯠꯇꯨꯅ ꯊꯦꯝꯃꯤ꯫ "ꯊꯣꯏꯕꯤ, ꯃꯃꯥ ꯂꯩꯔꯤꯁꯤꯗꯤ꯫ ꯀꯩꯗꯧꯔꯒꯦ ꯍꯥꯏꯕ ꯏꯆꯥꯕꯣ? ꯀꯔꯤꯒꯤꯅꯣ ꯅꯪꯅ ꯑꯗꯨꯛ ꯀꯤꯅ ꯀꯞꯂꯤꯁꯤꯕꯣ? ꯃꯃꯥ ꯂꯩꯌꯦ꯫ ꯊꯣꯏꯕꯤ, ꯏꯆꯥꯒꯤ ꯃꯃꯥ ꯂꯩꯌꯦ꯫" ꯋꯥꯍꯩꯗꯣ ꯍꯥꯏꯅ ꯍꯥꯏꯅ ꯂꯥꯏꯖ ꯀꯞꯀꯦ ꯇꯧꯏ꯫ ꯃꯥ ꯇꯧꯐꯝ ꯈꯪꯗ꯭ꯔꯦ꯫ ꯃꯄꯥꯁꯨ ꯂꯩꯇꯦ, ꯃꯆꯦꯁꯨ ꯂꯩꯇꯦ꯫ ꯀꯣꯜ ꯇꯧꯗꯨꯅ ꯋꯥꯔꯤ ꯁꯥꯕ ꯌꯥꯔꯕꯁꯨ ꯃꯤꯀꯨꯞꯁꯤꯗ ꯃꯗꯨꯒꯤ ꯀꯥꯟꯅꯕ ꯂꯩꯇꯦ꯫ ꯃꯁꯥ ꯅꯨꯡꯉꯥꯏꯇꯕꯒꯤ ꯅꯤꯡꯉꯥꯏꯔ ꯈꯜꯂꯤ, ꯃꯗꯨ ꯅꯠꯇ꯭ꯔꯕꯗꯤ ꯃꯔꯝ ꯂꯩꯇꯦ꯫ ꯃꯆꯥꯕꯨ ꯊꯦꯝꯅ ꯊꯦꯝꯅ ꯂꯥꯏꯖ ꯕꯦꯜꯀꯅꯤꯔꯣꯝꯗ ꯊꯣꯔꯛꯇꯨꯅ ꯌꯦꯡꯉꯤ꯫ ꯆꯥꯎꯕ ꯂꯥꯛꯄꯒꯤ ꯃꯃꯤ ꯎꯗꯦ꯫ ꯑꯃꯨꯛ ꯄ꯭ꯔꯞ ꯄ꯭ꯔꯞ ꯆꯪꯂꯛꯏ꯫ ꯊꯣꯏꯕꯤꯅ ꯀꯞꯄ ꯂꯦꯞꯇꯕꯗꯨꯗ ꯇꯧꯐꯝ ꯈꯪꯗ ꯀꯣꯏꯂꯩ ꯂꯩꯇꯨꯅ ꯌꯦꯡꯉꯤ꯫ ꯍꯧꯖꯤꯛꯇꯗ ꯎꯔꯛꯏ ꯃꯩꯔꯥꯕꯅ ꯂꯩꯔꯛꯄ ꯃꯆꯥꯒꯤ ꯗꯣꯜ ꯍꯥꯎꯁꯇꯣ꯫ ꯎꯄꯥꯏ ꯀꯧꯕ ꯃꯥꯅ ꯂꯩꯇ꯭ꯔꯕꯗ ꯂꯥꯏꯖ ꯄ꯭ꯔꯞ ꯄ꯭ꯔꯞ ꯆꯪꯁꯤꯜꯂꯛꯂꯒ ꯃꯆꯥꯗ ꯍꯥꯏꯔꯛꯏ, "ꯌꯦꯡꯉꯨꯅꯦ ꯊꯣꯏꯕꯤ, ꯏꯆꯥꯒꯤ ꯄꯄꯥꯅ ꯂꯩꯕꯤꯕ ꯗꯣꯜ ꯍꯥꯎꯁꯁꯦ ꯌꯥꯝ ꯐꯖꯩ꯫ ꯄꯄꯥꯅ ꯂꯩꯕꯤꯕ ꯇꯤꯌꯥꯔꯥ ꯎꯞꯄꯒ ꯄ꯭ꯔꯤꯟꯁꯦꯁꯀꯤ ꯗ꯭ꯔꯦꯁ ꯁꯦꯠꯁꯤꯔꯥ? ꯊꯣꯏꯕꯤꯒꯤꯗꯤ ꯑꯆꯥꯄꯣꯠꯁꯨ ꯌꯥꯝ ꯂꯩꯗ, ꯗꯣꯜ ꯍꯥꯎꯁ ꯑꯆꯧꯕ ꯑꯃꯁꯨ ꯂꯩꯗꯣ꯫" ꯍꯧꯖꯤꯛꯇ ꯊꯣꯏꯕꯤ ꯀꯞꯂꯝꯕꯗꯣ ꯂꯦꯞꯇꯛ ꯇꯧꯈꯤ꯫ ꯃꯃꯥꯒꯤ ꯊꯕꯥꯛꯇ ꯃꯃꯥꯏ ꯎꯞꯁꯤꯜꯂꯒ ꯂꯩꯔꯝꯕꯗꯒꯤ ꯇꯞꯅ ꯅꯣꯟꯈꯠꯇꯨꯅ ꯄꯦꯔꯤ ꯄꯦꯔꯤ ꯍꯥꯏꯔꯛꯏ, "ꯄꯄꯥ ꯀꯧꯋꯣ ꯃꯃꯥ, ꯑꯩ ꯀꯤꯖꯩꯌꯦ, ꯑꯩꯈꯣꯏ ꯄꯄꯥ ꯀꯧꯋꯣ꯫" ꯁꯅꯥꯏꯕꯦꯝꯃ ꯃꯄꯤ ꯇꯥꯔꯛꯂꯦ꯫ ꯃꯆꯥꯅ ꯑꯗꯨꯛ ꯅꯨꯡꯉꯥꯏꯇꯅ ꯀꯞꯄꯗꯨ ꯎꯕꯗ ꯃꯃꯥ ꯑꯣꯏꯕꯤ ꯑꯃꯠꯇ ꯈꯥꯡꯕ ꯉꯝꯂꯣꯏ꯫ ꯃꯤꯀꯨꯞ ꯑꯗꯨꯗꯗꯤ ꯎꯄꯥꯏ ꯂꯩꯇꯕꯅ ꯂꯥꯏꯖ ꯃꯆꯥꯕꯨ ꯀꯣꯟꯁꯤꯜꯂꯤ꯫ "ꯀꯔꯤꯒꯤ ꯀꯤꯔꯤꯅꯣ? ꯃꯃꯥ ꯂꯩꯔꯤꯁꯤꯗꯤ, ꯃꯃꯥꯅ ꯆꯦꯠꯅ ꯀꯣꯜꯂꯤꯁꯤꯗꯤ, ꯏꯆꯥ ꯀꯔꯤꯒꯤ ꯀꯤꯔꯤꯅꯣ?" ꯊꯣꯏꯕꯤꯗꯨ ꯃꯈꯥ ꯇꯥꯔꯛꯇ꯭ꯔꯦ, ꯑꯃꯨꯛꯁꯨ ꯃꯃꯥꯏ ꯎꯞꯁꯤꯜꯂꯒ ꯀꯞꯈ꯭ꯔꯦ꯫ ꯐꯅ ꯀꯨꯏꯅ ꯀꯞꯂꯝꯕꯗꯒꯤ ꯆꯞ ꯑꯃꯨꯛ ꯂꯦꯞꯈ꯭ꯔꯦ꯫ ꯃꯇꯧꯗꯨꯗ ꯇꯨꯝꯊꯈ꯭ꯔꯕ ꯈꯟꯅ ꯂꯥꯏꯖ ꯁꯣꯔꯗꯨ ꯇꯞꯅ ꯍꯣꯟꯊꯩ꯫ ꯃꯆꯥꯒꯤ ꯅꯪꯒꯟꯗ ꯇꯞꯅ ꯇꯞꯅ ꯅꯥꯟꯗꯨꯅ ꯆꯥꯎꯕꯕꯨ ꯌꯦꯡꯕ ꯕꯦꯜꯀꯅꯤꯔꯣꯝꯗ ꯊꯣꯔꯛꯏ꯫ ꯐꯅ ꯀꯨꯏꯅ ꯌꯦꯡꯂꯝꯂꯒ ꯂꯥꯛꯄꯒꯤ ꯃꯃꯤ ꯎꯔꯛꯇ꯭ꯔꯕꯗ ꯁꯅꯥꯏꯕꯦꯝꯃ ꯃꯃꯥꯏꯗꯣ ꯍꯨꯠ ꯂꯩꯊꯣꯔꯛꯏ꯫ ꯑꯗꯨꯕꯨ ꯃꯥꯒꯤ ꯃꯤꯠꯌꯦꯡ ꯑꯗꯨꯒ ꯀꯥ ꯑꯗꯨꯗ ꯏꯉꯥꯟ ꯉꯥꯟꯅ ꯊꯥꯜꯂꯝꯂꯤꯕ ꯃꯩ ꯑꯗꯨꯅ ꯃꯨꯠꯈꯤꯕꯒ ꯃꯄꯥ ꯆꯞ ꯆꯥꯏ꯫ ꯃꯇꯧꯗꯨꯗ ꯂꯥꯏꯖꯥ ꯃꯆꯥꯕꯨ ꯆꯦꯠꯅ ꯀꯣꯟꯁꯤꯜꯂꯒ ꯐꯃꯨꯡꯗ ꯂꯩꯍꯧꯕ ꯃꯥꯒꯤ ꯐꯣꯟꯗꯨ ꯂꯧꯅꯕ ꯄ꯭ꯔꯞ ꯄ꯭ꯔꯞ ꯆꯪꯁꯤꯜꯂꯤ꯫ ꯑꯗꯨꯕꯨ ꯐꯣꯟ ꯂꯥꯝꯒꯦ ꯇꯧꯕ ꯃꯁꯥꯗꯣ ꯆꯞ ꯂꯦꯞꯂꯦ꯫ ꯈꯨꯠꯅ ꯃꯥꯗꯨꯅ ꯌꯦꯡꯕꯗ ꯐꯣꯟꯗꯨ ꯐꯪꯗ꯭ꯔꯦ꯫ ꯂꯣꯏꯅ ꯂꯣꯏꯅꯅ ꯇꯨꯡꯗ ꯃꯤ ꯑꯃ ꯐꯝꯕꯒꯤ ꯁꯥꯍꯨꯝ ꯐꯥꯎꯔꯛꯄꯗ ꯂꯥꯏꯖꯥꯗꯨ ꯁꯣꯔ ꯊꯤꯟꯒꯠꯇꯨꯅ ꯌꯥꯝꯅ ꯇꯞꯅ ꯂꯩꯊꯣꯔꯛꯏ꯫ ꯇꯥꯟꯖꯥꯗꯨꯗ ꯃꯉꯥꯜ ꯁꯣꯟꯕ ꯅꯣꯡ ꯃꯃꯤꯠ ꯑꯃ ꯈꯥꯛꯂꯛꯄꯒ ꯃꯄꯥ ꯆꯥꯏ꯫ ꯁꯛꯇꯝ ꯎꯍꯧꯗ꯭ꯔꯕꯁꯨ ꯁꯣꯐꯥꯗꯨꯗ ꯃꯤ ꯑꯃ ꯐꯝꯗꯨꯅ ꯂꯩꯔꯤꯕꯗꯣ ꯂꯥꯏꯖꯥ ꯃꯌꯦꯛ ꯁꯦꯡꯅ ꯎꯍꯧꯏ꯫ ꯃꯇꯧꯗꯨꯗ ꯃꯁꯥꯗꯣ ꯈꯪꯄ꯭ꯔꯦꯛ ꯈꯪꯅ ꯇꯨꯡ ꯍꯜꯂꯤ꯫ ꯑꯗꯨꯕꯨ ꯊꯤꯟꯊꯗꯦ꯫ ꯊꯕꯛ ꯍꯜꯂꯛꯂꯒ ꯐꯩꯖꯨꯞ ꯃꯈꯥꯗ ꯅꯝꯁꯤꯜꯂꯝꯕ ꯃꯥꯒꯤ ꯅꯣꯡꯃꯩꯗꯣ ꯍꯨꯝꯖꯤꯟꯗꯨꯅ ꯂꯥꯝꯃꯤ꯫ ꯑꯗꯨꯕꯨ ꯊꯤꯕ ꯐꯪꯗ꯭ꯔꯦ꯫ ꯃꯇꯧꯗꯨꯗ ꯂꯥꯏꯖꯥ ꯊꯣꯏꯕꯤꯕꯨ ꯆꯤꯛꯅ ꯀꯣꯟꯁꯤꯜꯂꯒ ꯈꯣꯟꯖꯦꯜ ꯇꯞꯅ ꯍꯥꯏꯔꯛꯏ, "ꯀꯅꯥꯅꯣ? ꯀꯅꯥꯅꯣ ꯅꯪ?" ꯅꯨꯄꯥꯗꯨ ꯈꯨꯝꯗꯦ꯫ ꯐꯝꯂꯝꯕꯗꯒꯤ ꯍꯧꯒꯠꯈꯤ꯫ ꯈꯣꯡꯀꯥꯞ ꯑꯃ ꯊꯥꯡꯖꯤꯜꯂꯛꯏ꯫ ꯂꯥꯏꯖꯥ ꯇꯨꯡ ꯍꯜꯂꯤ꯫ ꯅꯨꯄꯥ ꯑꯗꯨꯅ ꯇꯞꯅ ꯑꯃꯨꯛ ꯈꯣꯡꯀꯥꯞ ꯑꯅꯤ꯫ ꯃꯇꯧ ꯑꯗꯨꯗꯒꯤ ꯂꯥꯏꯖꯥ ꯊꯣꯏꯕꯤꯕꯨ ꯀꯣꯟꯗꯨꯅ ꯀꯥꯗꯨꯗꯒꯤ ꯈꯣꯡꯂꯩ ꯊꯨꯅ ꯆꯦꯟꯊꯔꯛꯂꯦ꯫ ꯃꯥꯒꯤ ꯊꯣꯡ ꯑꯗꯨ ꯈꯣꯟꯖꯦꯜ ꯍꯧꯅ ꯃꯄꯥꯟꯗꯒꯤ ꯂꯣꯟꯁꯤꯜꯂꯤ꯫ ꯑꯗꯨꯕꯨ ꯑꯃꯨꯕ ꯒ꯭ꯂꯣꯚꯁ ꯎꯞꯄ ꯈꯨꯠ ꯑꯃꯅ ꯇꯥꯞ ꯐꯥꯈꯤꯕꯗ ꯂꯣꯟꯁꯤꯟꯕ ꯉꯝꯍꯧꯗ꯭ꯔꯕ ꯊꯣꯡ ꯑꯗꯨꯗ ꯁꯅꯥꯏꯕꯦꯝꯃ ꯃꯈꯨꯠ ꯑꯅꯤ ꯆꯪꯗꯨꯅ ꯌꯥꯜꯂꯤ꯫ ꯑꯃꯝꯕ ꯃꯔꯛꯇꯨꯗ ꯀꯥꯗ ꯂꯩꯍꯧꯕ ꯅꯨꯄꯥꯗꯣ ꯂꯥꯏꯖꯥꯒꯤ ꯊꯣꯡꯗ ꯍꯟꯖꯤꯟ ꯍꯟꯖꯤꯟ ꯃꯨꯛꯇꯨꯅ ꯏꯜꯂꯤ꯫ ꯇꯨꯝꯊꯔꯝꯕ ꯊꯣꯏꯕꯤꯗꯣ ꯍꯧꯒꯠꯇꯨꯅ ꯃꯃꯤꯠ ꯃꯅꯥ ꯆꯞ ꯌꯨꯡꯉꯤ꯫ ꯃꯅꯨꯡꯗ ꯂꯩꯍꯧꯕ ꯅꯨꯄꯥ ꯑꯗꯨꯅ ꯊꯣꯡꯗꯨ ꯐꯛꯇꯨꯅ ꯊꯣꯛꯂꯛꯀꯗꯕꯒꯤ ꯃꯑꯣꯡꯗ ꯊꯤꯜꯂꯤꯕꯗꯨ ꯇꯥꯕꯗ ꯊꯣꯡꯗꯨ ꯌꯥꯟꯗꯨꯅ ꯂꯩꯔꯝꯕ ꯂꯥꯏꯖꯥ ꯇꯨꯡ ꯑꯣꯟꯊꯣꯛꯇꯨꯅ ꯂꯥꯎꯏ꯫ ꯌꯨꯝꯗꯨꯗ ꯀꯅꯥ ꯂꯩꯇꯦ ꯈꯪꯂꯕꯁꯨ ꯍꯟꯖꯤꯟ ꯍꯟꯖꯤꯟ ꯄꯥꯈꯠꯅ ꯂꯥꯎꯏ꯫ "ꯀꯀꯥ, ꯏꯅꯦ, ꯅꯣꯏ ꯀꯅꯥ ꯀꯅꯥ ꯂꯩꯒꯦ? ꯑꯩꯒꯤ ꯅꯥꯛꯇ ꯂꯥꯛꯑꯣ꯫ ꯄꯄꯥ, ꯅꯪ ꯀꯥꯏ ꯂꯩꯒꯦ? ꯑꯩꯅ ꯀꯧꯔꯤꯁꯦ ꯅꯣꯏ ꯑꯝꯇ ꯇꯥꯗ꯭ꯔꯕꯣ? ꯀꯅꯥ ꯀꯅꯥ ꯂꯩꯒꯦ?" ꯃꯈꯣꯏꯕꯨ ꯀꯧꯅ ꯀꯧꯅ ꯂꯥꯏꯖꯥ ꯀꯞꯊꯣꯔꯛꯂꯦ꯫ ꯃꯥꯅ ꯀꯤꯔꯤꯕꯗꯣ ꯑꯇꯩꯒꯤ ꯅꯠꯇꯦ, ꯃꯆꯥ ꯊꯣꯏꯕꯤ ꯌꯥꯎꯕꯒꯤꯅꯤ꯫ ꯑꯗꯨꯝꯅ ꯑꯃꯨꯛꯇ ꯇꯧꯈꯤꯗ꯭ꯔꯤꯕ ꯑꯣꯏꯕꯅ ꯃꯥ ꯀꯣꯛ ꯉꯥꯎꯔꯛꯂꯦ꯫ ꯃꯥꯅ ꯍꯟꯖꯤꯟ ꯍꯟꯖꯤꯟ ꯀꯧꯔꯕꯁꯨ ꯌꯨꯝꯗꯨꯗ ꯀꯅꯥꯁꯨ ꯂꯩꯇꯦ ꯈꯪꯕꯅ ꯂꯥꯏꯖꯥ ꯌꯥꯜꯂꯝꯕ ꯊꯣꯡꯗꯨ ꯈꯪꯊꯥ ꯊꯥꯗꯣꯛꯏ꯫ ꯃꯈꯨꯠ ꯑꯅꯤ ꯆꯪꯅ ꯊꯣꯏꯕꯤꯕꯨ ꯆꯦꯠꯅ ꯀꯣꯟꯁꯤꯜꯂꯒ ꯁ꯭ꯇꯦꯌꯔꯀꯦꯁꯇꯨꯗ ꯆꯦꯟꯊꯔꯛꯂꯦ꯫ ꯊꯣꯏꯕꯤꯗꯨ ꯑꯃꯨꯛ ꯀꯞꯂꯛꯏ꯫ ꯑꯅꯤꯗꯨ ꯀꯞꯅ ꯀꯞꯅ ꯊꯣꯡꯖꯥꯎ ꯇꯝꯅ ꯆꯦꯟꯊꯔꯛꯂꯦ꯫ ꯑꯗꯨꯕꯨ ꯃꯥꯒꯤ ꯃꯈꯨꯠꯅ ꯊꯣꯡꯗꯨ ꯍꯥꯡꯗ꯭ꯔꯤꯉꯩ ꯃꯄꯥꯟꯗꯒꯤ ꯍꯥꯡꯂꯛꯄꯒ ꯃꯄꯥ ꯆꯞ ꯆꯥꯏ꯫ ꯈꯨꯠꯁꯦꯝꯒꯤ ꯃꯩꯉꯥꯜꯁꯨ ꯌꯥꯎꯗ, ꯃꯍꯧꯁꯥꯒꯤ ꯃꯩꯉꯥꯜꯁꯨ ꯎꯗ, ꯏꯃꯝ ꯃꯝꯂꯕ ꯃꯤꯀꯨꯞꯇꯨꯗ ꯁꯅꯥꯏꯕꯦꯝꯃꯒꯤ ꯒ꯭ꯌꯥꯟ ꯃꯝꯁꯤꯜꯂꯛꯂꯦ꯫ ꯑꯗꯨꯕꯨ ꯃꯥꯅ ꯎꯗ꯭ꯔꯕꯁꯨ ꯍꯨꯃꯥꯡ ꯃꯔꯤꯛ ꯃꯔꯤꯛ ꯁꯤꯟꯊꯗꯨꯅ ꯊꯣꯏꯕꯤꯕꯨ ꯆꯦꯠꯅ ꯀꯣꯟꯗꯨꯅ ꯂꯦꯞꯂꯤꯕ ꯅꯨꯄꯤꯗꯨꯒꯤ ꯃꯥꯏꯊꯣꯡ ꯎꯕꯗ ꯂꯋꯥꯏ ꯁꯥꯠꯈ꯭ꯔꯕ ꯅꯨꯄꯥ ꯑꯗꯨꯗꯤ ꯊꯣꯡꯖꯤꯜꯗꯨ ꯇꯍꯥ ꯇꯍꯥ ꯀꯥꯟꯁꯤꯜꯂꯛꯂꯒ ꯆꯨꯝꯅ ꯂꯦꯞꯂꯝꯕꯗꯒꯤ ꯂꯩꯃꯥꯏꯗ ꯍꯥꯏꯊꯔꯛꯂꯕ ꯃꯃꯥ ꯃꯆꯥ ꯑꯅꯤꯕꯨ ꯃꯊꯥꯗ ꯆꯦꯠꯅ ꯀꯣꯟꯁꯤꯟꯈꯤ꯫ ꯅꯟꯗꯔꯥꯖꯀꯤ ꯅꯥꯛꯇ ꯃꯆꯥꯕꯨ ꯊꯅꯝꯂꯒ ꯍꯜꯂꯛꯄꯗꯒꯤ ꯃꯩꯔꯥꯕ ꯀꯥꯗꯒꯤ ꯊꯣꯔꯛꯇꯦ꯫ ꯆꯥꯛ ꯏꯁꯤꯡ ꯃꯤꯆꯤꯅ ꯌꯦꯡꯂꯝꯗ ꯍꯜꯂꯛꯄꯒ ꯆꯪꯈꯤꯕ ꯑꯗꯨꯅ ꯅꯣꯡ ꯉꯥꯟꯕꯒ ꯃꯐꯤ ꯁꯦꯠꯇꯨꯅ ꯊꯣꯔꯛꯏ꯫ ꯏꯝꯐꯥꯜ ꯇꯨ ꯒꯨꯋꯥꯍꯥꯇꯤꯒꯤ ꯅꯣꯡꯃꯒꯤ ꯍꯟꯒꯠ ꯍꯟꯗꯥ ꯈꯣꯡꯆꯠꯀꯤꯗꯃꯛ ꯃꯥꯕꯨ ꯑꯦꯌꯥꯔꯄꯣꯔꯠꯇ ꯑꯣꯛꯂꯝꯕꯗꯨꯐꯥꯎ ꯃꯩꯔꯥꯕ ꯋꯥꯈꯜꯗꯨ ꯃꯅꯤꯄꯨꯔꯗ ꯂꯩꯔꯤ꯫ ꯃꯥꯒꯤ ꯃꯤꯁꯤꯡꯗꯨꯅ ꯍꯥꯏꯔꯤꯕꯗꯣ ꯇꯥꯕ꯭ꯔꯥ ꯇꯥꯗꯕ꯭ꯔꯥ ꯒ꯭ꯌꯥꯟ ꯇꯥꯗ ꯃꯤꯐꯝ ꯑꯗꯨ ꯂꯣꯏꯁꯤꯜꯂꯝꯂꯒ ꯏꯝꯐꯥꯜꯒꯤꯗꯃꯛ ꯑꯃꯨꯛ ꯂꯥꯛꯂꯦ꯫ ꯐ꯭ꯂꯥꯏꯠ ꯃꯅꯨꯡꯗ ꯔꯦꯛꯁ ꯃꯩꯔꯥꯕꯒꯤ ꯀꯟꯗꯤꯁꯟ ꯈꯪꯕꯅ ꯃꯥꯅ ꯈꯪꯕꯁꯤꯡꯗꯨ ꯍꯥꯏꯔꯤ꯫ ꯃꯩꯔꯥꯕ, ꯊꯣꯏꯕꯤꯒꯤ ꯕꯔꯊ ꯁꯥꯔꯇꯤꯐꯤꯀꯦꯠꯇ ꯅꯪꯒꯤ ꯃꯤꯡ ꯌꯥꯎꯗꯕꯅꯤꯅ ꯅꯪꯅ ꯀꯨꯁꯤ ꯇꯧꯕ ꯌꯥꯔꯣꯏ꯫ ꯑꯇꯩ ꯀꯦꯁꯇꯤ ꯀꯩꯁꯨ ꯀꯥꯏꯗꯦ, ꯑꯗꯨꯕꯨ ꯆꯥꯏꯜ ꯀꯦꯁ ꯌꯥꯝꯅ ꯂꯨꯏ꯫ ꯅꯪꯅ ꯃꯄꯥꯅꯤ ꯍꯥꯏꯕꯒꯤ ꯃꯤꯡ ꯑꯗꯨ ꯃꯈꯣꯏꯅ ꯍꯥꯞꯄꯤꯔꯝꯗꯕꯅꯤꯅ ꯀꯁꯇꯗꯤꯗꯤ ꯇꯣꯛꯂꯒ ꯅꯪꯅ ꯊꯣꯏꯕꯤꯕꯨ ꯍꯦꯛꯇ ꯄꯨꯅꯤꯡꯂꯤ ꯍꯥꯏꯗꯨꯅ ꯄꯨꯕ ꯐꯥꯎ ꯌꯥꯔꯣꯏ꯫ ꯅꯪ ꯋꯥꯈꯜ ꯈꯜꯂꯨ꯫ ꯋꯥꯈꯜ ꯈꯟꯊꯔꯒ ꯇꯧꯗ꯭ꯔꯗꯤ ꯑꯉꯥꯡꯗꯨ ꯅꯪꯒ ꯑꯃꯨꯛ ꯍꯟꯅ ꯎꯅꯕ ꯐꯥꯎ ꯐꯪꯈꯤꯗꯕ ꯌꯥꯏ꯫ ꯅꯨꯄꯥꯗꯨ ꯇꯧꯐꯝ ꯈꯪꯗꯦ꯫ ꯁꯣꯔ ꯇꯞꯅ ꯍꯣꯟꯊꯔꯒ ꯃꯃꯤꯠꯇꯣ ꯑꯃꯨꯛ ꯎꯏꯁꯤꯟꯈꯤ꯫ ꯑꯩ ꯈꯪꯗ꯭ꯔꯦ꯫ ꯑꯩꯗꯤ ꯋꯥꯈꯜ ꯌꯥꯝ ꯈꯟꯕꯅꯤ꯫ ꯍꯤꯔꯝ ꯈꯨꯗꯤꯡꯃꯛ ꯋꯥꯈꯜ ꯂꯤꯁꯤꯡ ꯈꯜꯂꯒ ꯑꯩ ꯈꯣꯡ ꯊꯥꯡꯕꯅꯤ꯫ ꯑꯗꯨꯕꯨ ꯔꯦꯛꯁ, ꯁꯅꯥꯒꯤ ꯃꯇꯥꯡ ꯑꯣꯏꯔꯕꯗꯤ ꯑꯩ ꯋꯥꯈꯜ ꯈꯟꯕ ꯍꯩꯇꯦ꯫ ꯈ꯭ꯋꯥꯏꯗꯒꯤ ꯋꯥꯈꯜ ꯌꯥꯎꯗꯕ ꯃꯤꯗꯨ ꯑꯩꯅ ꯑꯣꯏ꯫ ꯑꯩꯅ ꯁꯥꯗꯣꯏ ꯃꯊꯥꯁꯤꯕꯨ ꯀꯅꯥꯒꯤꯅꯣ? ꯏꯆꯥ ꯎꯕ ꯐꯪꯂꯔꯣꯏ ꯍꯥꯏꯕꯒꯤ ꯃꯊꯥꯔꯥ? ꯅꯠꯇ꯭ꯔꯒ ꯃꯥꯕꯨ ꯃꯤꯒꯤ ꯑꯣꯏꯈꯤꯗꯧꯔꯦ ꯍꯥꯏꯕꯒꯤ ꯃꯊꯥꯔꯥ? ꯊꯣꯏꯕꯤꯁꯦ ꯑꯩꯒꯤ ꯏꯆꯥꯅꯤ꯫ ꯍꯦꯛ ꯄꯣꯛꯆꯕ ꯃꯆꯥꯕꯨ ꯎꯅ ꯎꯅ ꯅꯛꯁꯤꯟꯕ ꯉꯝꯗꯕ ꯃꯄꯥꯗꯨ ꯑꯩꯈꯛ ꯑꯣꯏꯔꯝꯒꯅꯤ꯫" ꯔꯦꯛꯁ ꯃꯈꯨꯠꯅ ꯃꯩꯔꯥꯕꯒꯤ ꯐꯩꯒꯟꯗ ꯄꯣꯞ ꯄꯣꯞ ꯊꯥꯗꯨꯅ ꯍꯥꯏꯔꯛꯏ, "ꯎꯄꯥꯏ ꯂꯩ ꯃꯩꯔꯥꯕ, ꯎꯄꯥꯏ ꯂꯩ꯫ ꯄꯦꯇꯔꯅꯤꯇꯤ ꯇꯦꯁ ꯇꯧꯕꯗ ꯊꯣꯏꯕꯤꯒꯤ ꯃꯄꯥ ꯅꯪꯅꯤ ꯍꯥꯏꯕ ꯁꯣꯏꯗꯅ ꯈꯪꯒꯅꯤ꯫ ꯇꯦꯁ ꯔꯤꯄꯣꯔꯠ ꯑꯗꯨ ꯀꯣꯔꯠꯇ ꯄꯨꯈꯠꯂꯒ ꯅꯪꯅ ꯀꯦꯁ ꯇꯧꯕ ꯌꯥꯏ꯫ ꯊꯣꯏꯕꯤꯅꯁꯨ ꯅꯪꯕꯨ ꯐꯦꯚꯔ ꯇꯧꯔꯤ꯫ ꯑꯗꯨꯒ ꯁꯅꯥꯁꯨ ꯂꯨꯍꯣꯡꯒꯅꯤ ꯍꯥꯏꯔꯕꯅꯤꯅ ꯃꯃꯥꯗ ꯄꯤꯔꯤꯕ ꯀꯁꯇꯗꯤꯗꯨ ꯅꯪꯅ ꯂꯥꯏꯅ ꯃꯨꯟꯕ ꯌꯥꯏ꯫" ꯃꯩꯔꯥꯕ ꯈꯨꯝꯂꯛꯇꯦ꯫ ꯃꯀꯣꯛꯇꯨ ꯅꯥꯛ ꯌꯦꯠ ꯇꯞꯅ ꯍꯥꯏꯔꯒ ꯇꯨꯃꯤꯟꯅ ꯂꯩꯈ꯭ꯔꯦ꯫ ꯄꯥꯎꯈꯨꯝ ꯄꯤꯗ꯭ꯔꯕꯁꯨ ꯃꯗꯨꯃꯗꯤ ꯃꯥ ꯉꯝꯂꯣꯏ꯫ ꯃꯃꯥ ꯑꯃꯗꯒꯤ ꯃꯆꯥꯕꯨ ꯁꯦꯠꯇꯨꯅ ꯂꯧꯕ ꯃꯩꯔꯥꯕꯅ ꯉꯝꯂꯣꯏ꯫ ꯑꯃꯔꯣꯝꯗ ꯀꯅꯥ ꯅꯠꯇꯦ, ꯊꯋꯥꯏꯒꯤ ꯊꯋꯥꯏ ꯑꯣꯏꯔꯝꯕꯤꯅꯤ꯫ ꯑꯗꯨꯃꯛꯁꯨ ꯉꯝꯂꯣꯏꯗꯕꯅ ꯃꯩꯔꯥꯕ ꯄꯥꯎꯈꯨꯝ ꯄꯤꯈꯤꯗ꯭ꯔꯦ꯫ ꯇꯨꯃꯤꯟ ꯂꯩꯖꯕꯒꯤ ꯋꯥꯅꯤ, ꯃꯀꯣꯛꯇꯤ ꯄꯨꯕ ꯉꯝꯗ꯭ꯔꯕꯅꯤ꯫ ꯇꯧꯔꯤꯕ ꯃꯊꯧ ꯑꯗꯨꯒꯤ ꯈꯟꯒꯗ꯭ꯔꯥ, ꯃꯆꯥꯒꯤꯕꯨ ꯈꯟꯒꯗ꯭ꯔꯥ? ꯐꯣꯟ ꯑꯗꯨꯁꯨ ꯊꯑꯣꯏꯅ ꯆꯠꯍꯟꯗꯦ꯫ ꯃꯆꯥꯒꯤ ꯈꯣꯟꯖꯦꯜ ꯇꯥꯔꯒ ꯎꯅꯤꯡꯕꯅ ꯀꯛꯉꯥꯎꯅꯒꯅꯤ꯫ ꯑꯗꯨꯕꯨ ꯃꯅꯥꯛꯇ ꯆꯪꯕꯗꯤ ꯌꯥꯔꯣꯏ ꯈꯪꯕꯅ ꯃꯩꯔꯥꯕ ꯄꯥꯡꯗꯕ ꯑꯃꯒꯨꯝ ꯈꯥꯡꯉꯤ꯫ ꯄꯥꯡꯗꯕꯗꯤ ꯅꯠꯇꯦ, ꯄꯥꯡꯕ ꯌꯥꯗꯕ ꯃꯐꯝ ꯑꯃꯗ ꯂꯦꯞꯂꯨꯕꯅꯅꯤ꯫ ꯁꯣꯝꯗꯅ ꯊꯣꯏꯕꯤ ꯃꯣꯅꯥꯅ ꯂꯩꯔꯛꯄ ꯄꯣꯠꯁꯤꯡꯗꯣ ꯀꯣꯏꯆꯥꯏ ꯆꯥꯏꯗꯨꯅ ꯌꯦꯡꯂꯝꯂꯒ ꯃꯊꯛꯇ ꯑꯃꯨꯛ ꯀꯥꯈꯠꯈ꯭ꯔꯦ꯫ ꯔꯣꯀꯤ ꯃꯈꯥꯒꯤ ꯂꯤꯚꯤꯡ ꯔꯨꯝ ꯑꯗꯨꯗ ꯐꯝꯂꯒ ꯃꯦꯒꯥꯖꯤꯟ ꯄꯥꯏꯗꯨꯅ ꯂꯩꯔꯤ꯫ ꯇꯥꯟꯖꯥꯗꯨꯗꯅꯤ ꯊꯣꯏꯕꯤꯅ ꯈꯣꯟꯖꯦꯜ ꯍꯧꯅ ꯂꯥꯎꯔꯛꯄꯗꯣ꯫ ꯆꯥꯛꯈꯨꯝꯗ ꯂꯩꯔꯤꯕ ꯂꯂꯤꯇꯥ ꯈꯪꯄ꯭ꯔꯦꯛ ꯈꯪꯉꯤ꯫ ꯑꯗꯨꯕꯨ ꯇꯥꯔꯕꯁꯨ ꯇꯥꯗꯕ ꯁꯥꯗꯨꯅ ꯑꯦꯟꯁꯥꯡ ꯁꯦꯝꯂꯤꯕꯗꯣ ꯇꯍꯥ ꯇꯍꯥ ꯂꯣꯏꯁꯤꯟꯅꯕ ꯍꯣꯠꯅꯩ꯫ ꯔꯣꯀꯤꯁꯨ ꯇꯥꯏ, ꯑꯗꯨꯕꯨ ꯃꯦꯒꯥꯖꯤꯟ ꯑꯗꯨ ꯑꯗꯨꯃꯛ ꯄꯥꯗꯨꯅ ꯂꯩꯔꯤ꯫ ꯊꯣꯏꯕꯤꯅ ꯑꯃꯨꯛꯁꯨ ꯂꯥꯎꯔꯛꯄ ꯑꯗꯨꯗ ꯔꯣꯀꯤ ꯈꯤꯜꯂꯤꯕ ꯑꯄꯥꯛꯄ ꯇꯤꯚꯤ ꯑꯗꯣ ꯐꯠ ꯑꯣꯟ ꯇꯧꯗꯨꯅ ꯚꯣꯂ꯭ꯌꯨꯝ ꯈꯖꯤꯛ ꯂꯩꯈꯠꯂꯤ꯫ ꯃꯊꯛꯇꯅ ꯊꯣꯏꯕꯤ ꯃꯈꯣꯏꯒꯤ ꯊꯪꯅꯕ ꯀꯥ ꯑꯗꯨꯒꯤ ꯀꯥꯆꯤꯟ ꯑꯃꯗ ꯇꯥꯁꯤꯜꯂꯒ ꯀꯞꯂꯤ꯫ ꯃꯃꯥꯏ ꯃꯃꯤꯠ ꯈꯨꯝꯖꯤꯟꯗꯨꯅ ꯂꯦꯞꯂꯤꯕ ꯄꯥꯏꯈꯣꯝꯕ ꯇꯞꯅ ꯇꯞꯅ ꯆꯪꯁꯤꯜꯂꯛꯂꯒ ꯊꯣꯏꯕꯤꯒꯤ ꯅꯥꯛꯇ ꯐꯝꯊꯔꯛꯂꯦ꯫ ꯑꯉꯥꯡꯗꯨꯅ ꯀꯞꯂꯤꯕꯗꯨ ꯎꯕꯗ ꯏꯇꯞ ꯇꯞꯅ ꯍꯥꯏꯔꯛꯏ, "ꯀꯞꯀꯅꯨ, ꯇꯥꯅꯤꯡꯗꯦ꯫ ꯅꯃꯥ ꯅꯄꯥꯗꯨꯒꯤ ꯌꯦꯡꯉꯨꯔꯗꯤ ꯍꯥꯠꯇꯣꯛꯄ ꯌꯥꯔꯕꯅꯤ ꯅꯪ꯫ ꯑꯗꯨꯕꯨ ꯑꯉꯥꯡ ꯃꯆꯥ ꯅꯪ ꯑꯃ ꯍꯥꯠꯄꯗ ꯑꯩꯒꯤ ꯀꯥꯟꯅꯕ ꯂꯩꯇꯦ꯫ ꯑꯩꯅ ꯀꯞꯀꯅꯨ ꯍꯥꯏꯔꯗꯤ ꯀꯞꯀꯅꯨ꯫" ꯊꯣꯏꯕꯤꯗꯨ ꯀꯤꯕꯅ ꯂꯣꯏꯔꯦ꯫ ꯁꯣꯏꯗꯨꯅ ꯀꯥ ꯑꯗꯨꯗ ꯆꯪꯂꯨꯕꯅꯤ꯫ ꯏꯃꯝ ꯃꯝꯗꯨꯅꯇ ꯂꯩꯕ, ꯊꯣꯡ ꯂꯣꯟꯁꯤꯟꯗꯨꯅꯇ ꯂꯩꯕ ꯀꯥ ꯑꯗꯨꯗ ꯃꯩ ꯊꯥꯟꯗꯨꯅ ꯊꯣꯡ ꯍꯥꯡꯂꯒ ꯂꯩꯔꯝꯕꯗꯣ, ꯃꯗꯨ ꯎꯕꯗ ꯃꯥꯁꯨ ꯇꯤꯡꯉꯛ ꯇꯤꯡꯉꯛ ꯆꯪꯂꯨꯕꯅꯤ꯫ ꯑꯉꯥꯡꯗꯨꯅ ꯃꯃꯥ ꯀꯧꯗꯨꯅ ꯀꯞꯂꯤꯕꯗꯨ ꯇꯥꯕꯗ ꯄꯥꯏꯈꯣꯝꯕꯗꯤ ꯍꯦꯟꯅ ꯍꯦꯟꯅ ꯏꯔꯤꯇꯦꯠ ꯑꯣꯏꯔꯛꯇꯨꯅ ꯊꯥꯡꯗꯨ ꯐꯠ ꯁꯠꯂꯒ ꯊꯣꯏꯕꯤꯒꯤ ꯈꯧꯔꯤꯗ ꯊꯝꯃꯤ꯫ "ꯃꯈꯣꯜ ꯊꯣꯛꯀꯅꯨ꯫ ꯋꯥ ꯍꯦꯛ ꯉꯥꯡꯉꯛꯄꯗ ꯑꯩꯅ ꯀꯩꯗꯧꯒꯦ ꯌꯦꯡꯉꯨ꯫ ꯅꯃꯥꯁꯨ ꯍꯥꯠꯀꯅꯤ, ꯅꯄꯥꯁꯨ ꯍꯥꯠꯀꯅꯤ꯫ ꯑꯩ ꯁꯤꯗ ꯂꯩ ꯍꯥꯏꯗꯣꯛꯄꯗ ꯅꯪꯁꯨ ꯍꯥꯠꯀꯅꯤ꯫" ꯊꯣꯏꯕꯤ ꯀꯤꯕꯅ ꯋꯥ ꯉꯥꯡꯕ ꯊꯣꯛꯈꯤꯗ꯭ꯔꯦ꯫ ꯑꯗꯨꯕꯨ ꯑꯉꯥꯡꯅꯤ, ꯇꯣꯛꯂꯨ ꯍꯥꯏꯔꯒ ꯀꯞꯄ ꯅꯠꯇꯦ, ꯈꯣꯟꯖꯦꯜ ꯍꯧꯅ ꯀꯞꯊꯣꯔꯛꯂꯦ꯫ ꯃꯇꯧꯗꯨꯗ ꯔꯣꯀꯤ ꯂꯥꯏꯖꯍꯜꯂꯛꯂꯗꯤ ꯌꯥꯔꯔꯣꯏ ꯈꯪꯕꯅ ꯃꯊꯛꯇ ꯄ꯭ꯔꯞ ꯄ꯭ꯔꯞ ꯀꯥꯈꯠꯂꯛꯏ꯫ ꯊꯣꯏꯕꯤꯅ ꯇꯥꯁꯤꯟꯗꯨꯅ ꯀꯞꯂꯤꯕꯗꯣ ꯆꯪꯁꯤꯜꯂꯒ ꯆꯤꯡꯈꯠꯄꯤ꯫ ꯔꯣꯀꯤ ꯎꯕꯗ ꯊꯣꯏꯕꯤ ꯔꯣꯀꯤꯒꯤ ꯃꯈꯣꯡ ꯅꯥꯝꯃꯗ ꯀꯣꯟꯗꯨꯅ ꯀꯞꯅ ꯀꯞꯅ ꯄꯥꯏꯈꯣꯝꯕꯗ ꯃꯈꯨꯠ ꯊꯤꯜꯂꯤ꯫ "ꯀꯀꯥ, ꯑꯩ ꯀꯤꯌꯦ꯫ ꯃꯤ ꯑꯐꯠꯇꯕꯅ ꯊꯥꯡ ꯄꯥꯏꯔꯒ ꯃꯃꯥ ꯍꯥꯠꯀꯅꯤ ꯍꯥꯏ꯫ ꯃꯃꯥ ꯀꯧꯋꯣ ꯀꯀꯥ, ꯑꯩ ꯀꯤꯖꯩꯌꯦ꯫ ꯑꯩꯈꯣꯏ ꯃꯃꯥ ꯀꯧꯋꯣ꯫" ꯔꯣꯀꯤ ꯄꯥꯏꯈꯣꯝꯕꯗ ꯍꯥꯏꯐꯦꯠ ꯌꯦꯡꯂꯝꯂꯒ ꯃꯈꯥꯗ ꯇꯞꯅ ꯐꯝꯊꯔꯛꯏ꯫ ꯑꯗꯨꯒ ꯃꯥꯏꯊꯣꯡꯗꯣ ꯏꯇꯤꯡ ꯇꯤꯡꯅ ꯍꯥꯏꯔꯛꯏ, "ꯀꯩꯅꯣ ꯊꯣꯏꯕꯤ, ꯁꯤꯗꯗꯤ ꯀꯅꯥꯝꯇ ꯂꯩꯇ꯭ꯔꯤꯁꯤꯗꯤ꯫ ꯀꯗꯥꯏꯗꯒꯤ ꯃꯤ ꯐꯠꯇꯕꯅꯣ? ꯏꯆꯥꯕꯨ ꯃꯤꯠꯇ ꯖꯥꯠ ꯖꯥꯠ ꯎꯕ꯭ꯔꯥ?" ꯋꯥꯍꯩꯗꯨꯗ ꯊꯣꯏꯕꯤ ꯉꯛꯅ ꯌꯦꯡꯊꯣꯔꯛꯏ꯫ ꯑꯗꯨꯕꯨ ꯄꯥꯏꯈꯣꯝꯕꯗꯤ ꯑꯗꯨꯃꯛ ꯂꯦꯞꯂꯤ꯫ ꯔꯣꯀꯤꯅ ꯎꯗꯕꯒꯤ ꯃꯑꯣꯡ ꯇꯧꯕꯗꯨꯗ ꯑꯉꯥꯡꯗꯨ ꯀꯤꯕꯅ ꯐ꯭ꯔꯤꯡ ꯐ꯭ꯔꯤꯡ ꯆꯣꯡꯗꯨꯅ ꯀꯞꯄꯛꯏ꯫ "ꯊꯥꯡ ꯄꯥꯏꯔꯒ ꯂꯩꯔꯤꯁꯤꯗꯤ꯫ ꯑꯩ ꯀꯤꯌꯦ ꯀꯀꯥ, ꯃꯃꯥ ꯃꯅꯥꯛ ꯆꯠꯀꯦ꯫ ꯑꯩ ꯀꯤꯖꯩꯌꯦ, ꯑꯩ ꯍꯥꯠꯀꯅꯤ ꯍꯥꯏꯌꯦ꯫ ꯑꯩ ꯀꯤꯌꯦ ꯀꯀꯥ, ꯑꯩ ꯄꯝꯃꯣ꯫" ꯔꯣꯀꯤ ꯊꯣꯏꯕꯤꯒꯤ ꯂꯦꯡꯖꯨꯝ ꯑꯅꯤꯗ ꯄꯥꯏꯗꯨꯅ ꯅꯣꯛꯃꯤ ꯅꯣꯛꯃꯤ ꯍꯥꯏꯔꯛꯏ, "ꯊꯣꯏꯕꯤ, ꯀꯀꯥꯗ ꯃꯨꯟꯅ ꯌꯦꯡꯉꯨꯁꯦ꯫ ꯁꯤꯗꯗꯤ ꯀꯅꯥꯝ ꯂꯩꯇꯦ꯫ ꯅꯪ ꯃꯤꯠꯇ ꯖꯥꯠ ꯖꯥꯠ ꯎꯕꯒꯤꯅꯤ꯫ ꯅꯪ ꯑꯗꯨꯃꯥꯏꯅ ꯇꯧꯔꯗꯤ ꯃꯃꯥꯗꯤ ꯀꯤꯔꯅꯤꯌꯦ, ꯀꯤꯔꯣꯏꯗ꯭ꯔꯥ? ꯅꯪꯅ ꯄꯪꯎꯗ ꯎꯕ ꯑꯣꯏꯔꯝꯒꯅꯤꯌꯦ꯫ ꯀꯀꯥꯗꯤ ꯎꯗ꯭ꯔꯤꯁꯤꯗꯤ꯫ ꯅꯪꯈꯛ ꯎꯕꯅꯤ꯫ ꯑꯗꯨꯅꯅꯦ, ꯃꯃꯥꯗ ꯍꯥꯏꯒꯅꯨ꯫ ꯃꯃꯥꯗ ꯍꯥꯏꯔꯗꯤ ꯅꯣꯏ ꯃꯃꯥꯗꯣ ꯀꯤꯔꯗꯤ ꯅꯪ ꯅꯨꯡꯉꯥꯏꯒꯗ꯭ꯔꯥ? ꯀꯗꯥꯏꯗꯒꯤ ꯃꯤ ꯑꯐꯠꯇꯕꯅꯣ? ꯀꯅꯥꯝꯇ ꯍꯦꯛ ꯂꯩꯇꯦ꯫" ꯔꯣꯀꯤꯒꯤ ꯋꯥꯍꯩꯗꯨꯗ ꯊꯣꯏꯕꯤ ꯃꯥ ꯈꯛꯇꯅ ꯎꯕ꯭ꯔꯥ ꯈꯜꯂꯛꯂꯦ꯫ ꯑꯗꯨꯕꯨ ꯀꯤꯅ ꯀꯤꯅ ꯌꯦꯡꯊꯣꯛꯂꯨꯕꯗ ꯄꯥꯏꯈꯣꯝꯕꯗꯤ ꯑꯗꯨꯃꯛ ꯂꯦꯞꯂꯝꯃꯤ꯫ ꯃꯇꯧꯗꯨꯗ ꯑꯉꯥꯡꯗꯨ ꯀꯞꯂꯒ ꯔꯣꯀꯤꯗ ꯀꯣꯟꯁꯤꯜꯂꯛꯂꯦ꯫ ꯃꯃꯤꯠꯇꯨ ꯆꯦꯅ ꯎꯏꯁꯤꯜꯂꯒ ꯃꯀꯣꯛꯇꯨ ꯅꯥꯛ ꯌꯦꯠ ꯍꯥꯏꯗꯨꯅ ꯀꯞꯂꯤꯕꯗꯣ ꯍꯦꯟꯖꯤꯜꯂꯛꯏ꯫ ꯃꯇꯧꯗꯨꯗ ꯌꯥꯔꯔꯣꯏ ꯈꯟꯅ ꯔꯣꯀꯤ ꯂꯂꯤꯇꯥꯕꯨ ꯀꯧꯗꯨꯅ ꯊꯣꯏꯕꯤꯕꯨ ꯄꯨꯊꯣꯛꯍꯟꯈꯤ꯫ ꯑꯅꯤꯗꯨꯅ ꯍꯦꯛ ꯊꯣꯛꯈꯤꯕꯒ ꯔꯣꯀꯤ ꯄꯥꯏꯈꯣꯝꯕꯗ ꯁꯥꯎꯅ ꯑꯣꯟꯁꯤꯜꯂꯛꯏ꯫ "ꯑꯩꯅ ꯊꯣꯡꯁꯦ ꯁꯨꯡꯍꯥꯡ ꯍꯥꯡꯒꯅꯨ ꯍꯥꯏꯗ꯭ꯔꯣ? ꯑꯉꯥꯡꯁꯤꯅ ꯍꯣꯔꯦꯟ ꯄꯥꯎ ꯇꯝꯈ꯭ꯔꯗꯤ ꯂꯣꯏꯔꯦꯅꯦ꯫" ꯄꯥꯏꯈꯣꯝꯕꯗꯤ ꯊꯧꯋꯥ ꯁꯥꯗꯨꯅ ꯈꯨꯝꯂꯛꯏ꯫ "ꯍꯥꯏꯔꯣꯏ꯫ ꯃꯊꯟꯇꯅ ꯎꯕꯒꯤ ꯃꯑꯣꯡꯗ ꯅꯪꯅ ꯇꯧꯈꯤꯕꯗꯨ ꯊꯥꯖꯔꯝꯅꯤ꯫" ꯔꯣꯀꯤ ꯃꯥꯟꯅꯕ ꯇꯜꯂꯛꯂꯦ꯫ ꯁꯣꯔ ꯇꯞꯅ ꯍꯣꯟꯊꯔꯒ ꯍꯥꯏꯔꯛꯏ, "ꯐꯔꯦ, ꯑꯩ ꯀꯨꯏꯅ ꯂꯩꯔꯔꯣꯏ꯫ ꯁꯅꯥꯗꯣ ꯉꯥꯏꯍꯥꯛ ꯂꯩꯔꯗꯤ ꯍꯜꯂꯛꯑꯅꯤ꯫ ꯃꯥ ꯍꯜꯂꯛꯄꯒ ꯃꯊꯟꯇꯅꯤ ꯌꯨꯝꯁꯤꯗ ꯂꯩꯒꯗꯕ꯫ ꯄꯄꯥ ꯍꯣꯏ ꯑꯍꯤꯡ ꯂꯦꯛꯄꯒꯤ ꯄ꯭ꯂꯥꯟ ꯂꯩ ꯍꯥꯏꯕ ꯑꯩꯅ ꯉꯔꯥꯡꯗ ꯈꯪꯉꯕꯅꯤ꯫ ꯑꯗꯨꯅ ꯃꯣꯏ ꯍꯜꯂꯛꯀꯅꯤ ꯍꯥꯏꯕꯒꯤ ꯅꯁꯥꯗ ꯄꯥꯈꯠꯄ ꯇꯧꯒꯅꯨ꯫ ꯑꯗꯨꯒ ꯄꯥꯏꯈꯣꯝꯕ, ꯎꯄꯥꯏ ꯑꯃ ꯇꯧꯔꯒ ꯉꯁꯤꯃꯛ ꯁꯦꯀ꯭ꯌꯨꯔ ꯗ꯭ꯔꯥꯏꯚꯁꯤ ꯑꯩꯒꯤ ꯈꯨꯠꯇ ꯁꯤꯟꯅꯧ꯫" ꯈꯣꯡꯀꯥꯞ ꯑꯃꯅꯤ ꯊꯥꯡꯖꯤꯜꯂꯛꯂꯒ ꯄꯥꯏꯈꯣꯝꯕ ꯔꯣꯀꯤꯒꯤ ꯁꯥꯒꯟꯗ ꯄꯣꯞ ꯄꯣꯞ ꯊꯥꯔꯛꯂꯦ, ꯑꯗꯨꯒ ꯇꯞꯂꯞ ꯈꯨꯝꯃꯤ, "ꯅꯪ ꯈꯛꯇꯒꯤ ꯌꯦꯛꯅꯕ ꯅꯠꯇꯦ, ꯑꯩꯒꯤꯁꯨ ꯌꯦꯛꯅꯕꯅꯤ꯫ ꯑꯩꯕꯨ ꯀꯅꯥꯅ ꯁꯣꯏꯅꯥ ꯍꯦꯟꯈꯤꯕ, ꯃꯇꯧ ꯀꯔꯝꯅ ꯑꯩꯕꯨ ꯑꯁꯤꯒꯨꯝꯕ ꯐꯤꯕꯝꯗ ꯊꯝꯈꯤꯕ ꯍꯥꯏꯅꯔꯨꯗ꯭ꯔꯕꯁꯨ ꯅꯪꯅ ꯃꯌꯦꯛ ꯁꯦꯡꯅ ꯈꯪꯂꯝꯒꯅꯤ, ꯔꯣꯀꯤ꯫" ꯔꯣꯀꯤ ꯁꯣꯔ ꯃꯄꯤ ꯑꯃ ꯇꯞꯅ ꯍꯣꯟꯊꯔꯛꯂꯒ ꯃꯀꯣꯛ ꯇꯞꯅ ꯅꯣꯝꯗꯨꯅ ꯈꯨꯝꯃꯤ, "ꯐꯔꯦ, ꯌꯨꯝꯁꯤ ꯍꯦꯛ ꯉꯥꯏꯍꯥꯛ ꯂꯩꯔꯗꯤ ꯅꯪꯒꯤꯅꯤ꯫ ꯀꯦꯃꯦꯔꯥ ꯂꯣꯏꯅ ꯐ꯭ꯔꯤꯖ ꯇꯧꯕꯅꯤ꯫ ꯑꯗꯨꯒ ꯂꯣꯀꯔꯗꯨꯗꯤ ꯁꯅꯥꯒꯤ ꯐꯤꯡꯒꯔ ꯄ꯭ꯔꯤꯟꯠ ꯅꯠꯇꯅ ꯍꯥꯡꯕ ꯌꯥꯔꯣꯏ꯫ ꯎꯄꯥꯏ ꯑꯃ ꯇꯧꯔꯒ ꯅꯪ ꯃꯥꯒꯤ ꯅꯥꯛꯇ ꯅꯛꯁꯤꯜꯂꯨ꯫ ꯃꯇꯥꯡ ꯆꯥꯅ ꯃꯩ ꯃꯨꯊꯠꯂꯨ꯫ ꯃꯥꯒꯤ ꯈꯨꯠꯂꯥꯏ ꯄꯥꯏꯁꯤꯜꯂꯨ꯫ ꯃꯤꯀꯨꯞꯇꯨꯗ ꯁꯅꯥꯒꯤ ꯄ꯭ꯔꯥꯏꯌꯣꯔꯤꯇꯤꯗꯤ ꯊꯣꯏꯕꯤꯗ ꯊꯝꯃꯛꯀꯅꯤ꯫ ꯃꯗꯨꯒꯤ ꯈꯨꯗꯣꯡꯆꯥꯕ ꯂꯧꯔꯒ ꯅꯪ ꯊꯣꯏꯕꯤꯕꯨ ꯃꯨꯜꯂꯒ ꯅꯪꯒꯤ ꯅꯥꯛꯇ ꯊꯝꯃꯨ꯫ ꯑꯗꯨꯝꯅ ꯇꯧꯔꯗꯤ ꯋꯥ ꯏꯌꯥꯝ ꯌꯥꯝꯅꯗꯅ ꯁꯅꯥ ꯃꯁꯥꯅ ꯈꯪꯅ ꯂꯣꯛ ꯍꯥꯡꯒꯅꯤ꯫" ꯒ꯭ꯌꯥꯟ ꯇꯥꯔꯦ ꯍꯥꯏꯕꯒꯨꯝ ꯃꯉꯛ ꯅꯣꯝꯃꯤ ꯄꯥꯏꯈꯣꯝꯕ꯫ ꯑꯣꯟꯊꯣꯛꯄ ꯃꯇꯧꯅꯤ꯫ ꯊꯥꯖꯕ ꯃꯥꯡꯍꯟꯕ ꯍꯥꯏꯕꯁꯤ ꯑꯩꯈꯣꯏꯗꯒꯤ ꯂꯥꯞꯅ ꯂꯩꯕ ꯃꯤꯅ ꯈꯛ ꯑꯣꯏꯗꯦ ꯍꯥꯏꯕꯗꯣ ꯑꯆꯨꯝꯕ ꯑꯣꯏꯔꯝꯃꯤ꯫ ꯂꯂꯤꯇꯥꯗ ꯌꯨꯝ ꯁꯤꯟꯅꯔꯝꯕ ꯑꯃꯗꯤ ꯌꯨꯝꯒꯤ ꯃꯤ ꯂꯩꯇꯕ ꯇꯥꯟꯖꯥ ꯂꯧꯗꯨꯅ ꯄꯥꯏꯈꯣꯝꯕꯕꯨ ꯀꯧꯁꯤꯜꯂꯤ꯫ ꯌꯥꯝꯈ꯭ꯔꯕ ꯀꯥꯖꯥꯎꯁꯤꯡꯗꯨꯒꯤ ꯃꯔꯛꯇ ꯍꯩꯅ ꯂꯣꯠꯇꯨꯅ ꯊꯕꯛꯇꯨ ꯄꯥꯡꯊꯣꯛꯅꯕ ꯁꯦꯝ ꯁꯥꯕ ꯂꯣꯏꯈ꯭ꯔꯦ꯫ ꯈꯪꯍꯧꯗꯦ, ꯃꯇꯝꯗꯤ ꯇꯞꯅ ꯇꯞꯅ ꯍꯧꯖꯤꯟꯈꯤꯕꯅ ꯅꯨꯃꯤꯠꯀꯤ ꯃꯉꯥꯜ ꯂꯩꯔꯝꯗ꯭ꯔꯦ꯫ ꯏꯍꯥꯡ ꯍꯥꯡꯕ ꯃꯥꯂꯪꯗ ꯀꯣꯏꯅ ꯄꯥꯏꯍꯧꯕ ꯆꯦꯛꯂꯥꯁꯨ ꯃꯀꯣꯟꯗ ꯆꯪꯈꯤꯗꯨꯅ ꯃꯆꯥꯕꯨ ꯅꯥꯀꯣꯟꯗꯨꯅ ꯂꯩꯈ꯭ꯔꯦ꯫ ꯑꯦꯌꯥꯔꯄꯣꯔꯠꯇ ꯃꯩꯔꯥꯕꯕꯨ ꯉꯥꯏꯔꯝꯕ ꯌꯥꯏꯐꯕꯗꯨ ꯑꯦꯛꯖꯤꯠꯇꯒꯤ ꯊꯣꯔꯛꯄ ꯅꯨꯄꯥꯗꯨꯒꯤ ꯃꯥꯏꯊꯣꯡꯗꯨ ꯎꯕꯗ ꯋꯥ ꯉꯥꯡꯕ ꯇꯟꯈ꯭ꯔꯕꯅꯤ꯫ ꯒꯥꯔꯤ ꯃꯅꯨꯡꯗ ꯐꯝꯂꯐꯥꯎ ꯃꯩꯔꯥꯕ ꯇꯨꯃꯤꯟ ꯂꯩꯈꯤꯕꯗꯨꯗ ꯌꯥꯏꯐꯕ ꯒꯥꯔꯤ ꯊꯧꯅ ꯊꯧꯅ ꯏꯇꯞ ꯇꯞꯅ ꯍꯥꯏꯔꯛꯏ, "ꯌꯥꯝꯕꯨꯡ, ꯁꯃꯤꯔ ꯄꯥꯟꯗꯦ ꯃꯅꯤꯄꯨꯔꯗ ꯂꯩꯔꯦ꯫ ꯀꯔꯤ ꯑꯅꯧꯕ ꯊꯕꯛꯀꯤꯅꯣ ꯍꯥꯏꯕꯗꯣ ꯑꯩꯅ ꯃꯤ ꯊꯥꯗꯣꯛꯂꯒ ꯊꯤꯖꯤꯟꯍꯟꯈ꯭ꯔꯕꯅꯤ꯫" ꯃꯩꯔꯥꯕ ꯉꯥꯊꯔꯝꯕ ꯃꯀꯣꯛꯇꯣ ꯇꯞꯅ ꯅꯣꯟꯈꯠꯇꯨꯅ ꯌꯦꯡꯂꯛꯏ꯫ ꯋꯥꯔꯤꯗꯨ ꯃꯈꯥ ꯁꯝꯊꯔꯛꯀꯗꯧꯕꯩ ꯈꯟꯕꯅꯤ, ꯑꯗꯨꯕꯨ ꯃꯩꯔꯥꯕ ꯏꯇꯞ ꯇꯞꯅ ꯍꯥꯏꯔꯛꯏ, "ꯌꯥꯏꯐꯕ, ꯊꯣꯏꯕꯤꯒꯤ ꯅꯥꯛꯇ ꯊꯧ꯫" ꯋꯥꯍꯩꯗꯨꯗ ꯌꯥꯏꯐꯕ ꯇꯨꯡ ꯍꯟꯅ ꯍꯟꯅ ꯌꯦꯡꯂꯛꯏ, ꯑꯗꯨꯕꯨ ꯎꯄꯥꯏ ꯂꯩꯇ ꯃꯩꯔꯥꯕꯒꯤ ꯋꯥ ꯏꯟꯈ꯭ꯔꯦ꯫ ꯁꯣꯝꯗꯅ ꯔꯣꯀꯤ ꯆꯠꯈ꯭ꯔꯦ꯫ ꯌꯨꯝ ꯑꯗꯨꯅ ꯃꯉꯣꯟꯗ ꯊꯝꯂꯤꯕ ꯊꯥꯖꯕ ꯑꯗꯨꯒꯤ ꯈꯨꯗꯣꯡꯆꯥꯕ ꯂꯧꯗꯨꯅ ꯄꯥꯏꯈꯣꯝꯕ ꯑꯃꯗꯤ ꯃꯥꯒ ꯂꯣꯏꯅꯅ ꯊꯕꯛꯇꯨ ꯄꯥꯡꯊꯣꯛꯀꯗꯧꯔꯤꯕ ꯅꯨꯄꯥꯗꯨ ꯊꯝꯂꯝꯂꯒ ꯏꯔꯥꯏ ꯂꯥꯏꯅ ꯆꯠꯈꯤ꯫ ꯁꯅꯥꯏꯕꯦꯝꯃꯅ ꯑꯇꯣꯞꯄ ꯍꯤꯔꯝꯗ ꯑꯀꯤꯕ ꯂꯩꯇ꯭ꯔꯕꯁꯨ ꯊꯣꯏꯕꯤ ꯁꯣꯛꯀꯗꯕ ꯃꯔꯝ ꯂꯥꯛꯂꯕꯗꯤ ꯈ꯭ꯋꯥꯏꯗꯒꯤ ꯁꯣꯟꯕ ꯅꯨꯄꯤ ꯑꯃ ꯑꯣꯏꯔꯛꯀꯅꯤ ꯈꯪꯕꯅ ꯈꯨꯗꯣꯡꯆꯥꯕ ꯂꯧꯕꯅꯤ꯫ ꯐꯅ ꯀꯨꯏꯅ ꯂꯩ꯫ ꯒꯦꯠꯇꯒꯤ ꯈꯖꯤꯛꯇꯪ ꯂꯥꯞꯊꯣꯛꯂꯒ ꯒꯥꯔꯤꯗꯨ ꯐꯅ ꯀꯨꯏꯅ ꯈꯥꯝꯗꯨꯅ ꯂꯩ꯫ ꯒꯥꯔꯤ ꯁꯤꯠ ꯑꯗꯨꯗ ꯉꯥꯊꯗꯨꯅ ꯃꯩꯔꯥꯕꯅ ꯎꯪꯗꯨꯅ ꯐꯝꯂꯤꯕꯗꯣ ꯃꯤꯡꯁꯦꯜ ꯉꯥꯏꯍꯥꯛ ꯌꯦꯡꯂꯝꯂꯒ ꯌꯥꯏꯐꯕꯗꯨ ꯇꯞꯅ ꯑꯣꯟꯁꯤꯜꯂꯛꯏ꯫ "ꯌꯥꯝꯕꯨꯡ, ꯉꯔꯥꯡꯗꯒꯤ ꯀꯩꯝꯇꯁꯨ ꯆꯥꯗꯦ꯫ ꯋꯥꯕꯅ ꯂꯣꯏꯔꯝꯃꯅꯤ꯫ ꯌꯨꯝꯗ ꯍꯥꯟꯅ ꯆꯠꯂꯒ ꯑꯃꯨꯛ ꯂꯥꯛꯁꯤꯔꯥ?" ꯈꯨꯝꯗꯦ ꯉꯥꯏꯍꯥꯛ ꯃꯩꯔꯥꯕ꯫ ꯃꯇꯧꯗꯨꯗ ꯌꯥꯏꯐꯕꯗꯣ ꯅꯝꯍꯥꯏ ꯇꯧꯔꯛꯏ꯫ "ꯌꯨꯝꯁꯤ ꯏꯆꯤꯛ ꯆꯤꯛꯏ, ꯇꯨꯝꯅꯈ꯭ꯔꯕ ꯃꯥꯜꯂꯦ꯫ ꯑꯩꯅ ꯁꯥꯏꯠ ꯒ꯭ꯂꯥꯁꯇꯒꯤ ꯎꯕꯗ ꯀꯀꯥ ꯆꯥꯎꯕꯗꯨꯁꯨ ꯍꯣꯕꯦ ꯍꯣꯕꯦ ꯊꯣꯛꯈꯤ꯫ ꯑꯗꯨꯗꯒꯤ ꯍꯜꯂꯛꯇ꯭ꯔꯤ꯫ ꯇꯨꯝꯅꯈꯤꯕ ꯑꯃ ꯅꯠꯇ꯭ꯔꯒꯅ ꯃꯤ ꯂꯩꯇꯕ ꯑꯃ꯫" ꯍꯧꯖꯤꯛꯇꯗ ꯃꯩꯔꯥꯕ ꯁꯣꯔ ꯇꯞꯅ ꯍꯣꯟꯊꯔꯒ ꯍꯥꯏꯔꯛꯏ, "ꯊꯧꯔꯣ ꯌꯥꯏꯐꯕ, ꯏꯆꯥꯒꯤ ꯃꯃꯥꯏ ꯃꯆꯦꯠ ꯑꯃꯠꯇ ꯑꯣꯏꯔꯕꯁꯨ ꯎꯕ ꯐꯪꯂꯗꯤ ꯈꯟꯕꯅꯤ꯫ ꯎꯒꯗꯕ ꯃꯥꯟꯗ꯭ꯔꯦ꯫ ꯆꯠꯁꯦ꯫" ꯒꯥꯔꯤ ꯁ꯭ꯇꯥꯔꯠ ꯇꯧꯏ ꯌꯥꯏꯐꯕ꯫ ꯃꯩꯔꯥꯕ ꯁꯣꯔ ꯃꯄꯤ ꯍꯣꯟꯊꯔꯛꯂꯒ ꯊꯣꯡꯅꯥꯎꯗꯨꯗꯒꯤ ꯃꯤꯠꯌꯦꯡ ꯁꯥꯅ ꯌꯦꯡꯂꯨꯕꯅꯤ꯫ ꯑꯗꯨꯕꯨ ꯑꯅꯤꯁꯨꯕ ꯐ꯭ꯂꯣꯔꯗ ꯂꯩꯔꯤꯕ ꯂꯥꯏꯖꯒꯤ ꯀꯥꯗꯨꯗ ꯃꯃꯤ ꯁꯥꯃꯤ ꯎꯔꯛꯏ꯫ ꯑꯉꯥꯡ ꯄꯝꯂꯤꯕ ꯂꯥꯏꯖꯅ ꯇꯍꯥ ꯇꯍꯥ ꯆꯪꯈꯤꯕꯗꯣ꯫ ꯂꯪꯀꯛ ꯂꯪꯀꯛ ꯇꯥꯔꯤꯕ ꯈꯨꯜ ꯑꯗꯨꯒꯤ ꯌꯨꯝꯁꯤꯡꯗ ꯃꯩꯅ ꯏꯉꯥꯟ ꯉꯥꯜꯂꯤ꯫ ꯑꯗꯨꯕꯨ ꯌꯨꯝꯗꯨ ꯈꯛꯇ ꯏꯃꯝ ꯃꯝꯂꯤꯕꯗꯨ ꯎꯕꯗ ꯒꯥꯔꯤ ꯊꯧꯒꯠꯄ ꯍꯧꯈ꯭ꯔꯕ ꯌꯥꯏꯐꯕꯒꯤ ꯁꯥꯒꯟꯗ ꯇꯥꯞ ꯐꯥꯏ꯫ ꯅꯨꯄꯥꯗꯨꯁꯨ ꯈꯪꯄ꯭ꯔꯦꯛ ꯈꯪꯅ ꯌꯦꯡꯊꯣꯔꯛꯏ꯫ ꯈꯥꯝꯃꯨ ꯍꯥꯏꯕꯒꯨꯝ ꯃꯩꯔꯥꯕ ꯃꯀꯣꯛꯅ ꯏꯪꯒꯤꯠ ꯇꯧꯔꯝꯂꯒ ꯒꯥꯔꯤꯗꯨꯗꯒꯤ ꯍꯣꯕꯦ ꯍꯣꯕꯦ ꯀꯨꯝꯊꯔꯛꯂꯦ꯫ ꯉꯥꯏꯍꯥꯛꯇꯤ ꯈꯟꯖꯥꯅꯩ, ꯆꯪꯁꯤꯔꯥ ꯆꯪꯂꯣꯏꯁꯤꯔꯥ ꯍꯥꯏꯗꯨꯅ꯫ ꯅꯟꯗꯔꯥꯖ ꯂꯩꯔꯝꯂꯗꯤ ꯋꯥ ꯊꯣꯛꯀꯅꯤ ꯈꯜꯂꯤ꯫ ꯑꯗꯨꯕꯨ ꯃꯥꯒꯤ ꯏꯟꯁꯇꯤꯡ ꯑꯗꯨꯅꯗꯤ ꯌꯨꯝꯗꯨꯗ ꯆꯪꯁꯤ ꯍꯥꯏꯔꯤ꯫ ꯃꯇꯧ ꯑꯗꯨꯅ ꯊꯧꯅꯥ ꯍꯜꯂꯝꯕ ꯅꯨꯄꯥꯗꯨ ꯆꯥꯎꯕꯅ ꯄꯤꯔꯛꯄ ꯒꯦꯠꯀꯤ ꯄꯥꯁꯀꯣꯠꯇꯨ ꯊꯨꯅ ꯅꯝꯗꯨꯅ ꯈꯪꯍꯥꯡ ꯍꯥꯡꯗꯨꯅ ꯆꯪꯉꯛꯂꯦ꯫ ꯁꯨꯃꯥꯡ ꯂꯥꯟꯗꯨꯅ ꯃꯥꯡꯒꯣꯜ ꯁꯤꯔꯤ ꯀꯥꯈꯠꯀꯦ ꯍꯦꯛ ꯇꯧꯕꯒ ꯇꯨꯡꯗꯒꯤ ꯆꯥꯎꯕꯅ ꯃꯈꯨꯠꯇ ꯄꯥꯏꯔꯤꯕ ꯂꯦꯟꯇꯔꯟ ꯑꯗꯣ ꯃꯃꯥꯏ ꯑꯣꯏꯔꯞ ꯊꯥꯡꯒꯠꯇꯨꯅ ꯀꯧꯔꯛꯏ꯫ "ꯍꯩꯃꯥ, ꯅꯤꯡꯊꯦꯝ, ꯑꯊꯦꯡꯕꯁꯤꯗ ꯅꯪꯗꯤ?" ꯃꯩꯔꯥꯕꯁꯨ ꯂꯩꯊꯣꯛꯇꯨꯅ ꯈꯨꯝꯒꯦ ꯇꯧꯕꯅꯤ, ꯑꯗꯨꯕꯨ ꯇꯥꯟꯖꯥꯗꯨꯗꯅꯤ ꯊꯣꯏꯕꯤꯅ ꯍꯧꯅ ꯀꯞꯄꯒꯤ ꯈꯣꯟꯖꯦꯜ ꯇꯥꯔꯛꯄ꯫ ꯃꯩꯔꯥꯕ ꯆꯥꯎꯕꯗ ꯍꯟꯅ ꯌꯦꯡꯂꯝꯗ ꯄ꯭ꯔꯞ ꯄ꯭ꯔꯞ ꯆꯦꯟꯁꯤꯜꯂꯒ ꯊꯣꯡꯗꯨ ꯈꯨꯠꯂꯩ ꯊꯨꯅ ꯍꯥꯡꯉꯤ꯫ ꯑꯗꯨꯕꯨ ꯑꯃꯝꯕ ꯃꯔꯛꯇꯨꯗ ꯆꯥꯎꯕꯒꯤ ꯂꯦꯟꯇꯔꯟꯒꯤ ꯃꯨꯁꯤꯔꯕ ꯃꯩꯉꯥꯜꯗ ꯃꯤꯠꯃꯥꯡꯗ ꯎꯔꯤꯕ ꯁꯛꯇꯝꯗꯨ ꯎꯕꯗ ꯃꯩꯔꯥꯕ ꯇꯔꯪ ꯆꯠꯈ꯭ꯔꯦ꯫ ꯒ꯭ꯌꯥꯟ ꯃꯥꯡꯕ ꯍꯧꯈ꯭ꯔꯕ ꯁꯅꯥ ꯏꯕꯦꯝꯃꯒꯤ ꯍꯛꯆꯥꯡ ꯑꯗꯣ ꯇꯥꯞ ꯀꯣꯟꯈꯠꯂꯤ꯫ ꯃꯃꯤꯠ ꯎꯏꯁꯤꯜꯂꯒ ꯀꯞꯂꯤꯕ ꯊꯣꯏꯕꯤꯕꯨꯅ ꯆꯥꯎꯕꯅ ꯄꯥꯈꯠꯅ ꯆꯦꯟꯁꯤꯜꯂꯛꯇꯨꯅ ꯀꯣꯟꯁꯤꯟꯈꯤ꯫ ꯍꯥꯟꯅ ꯄ꯭ꯂꯥꯟ ꯇꯧꯗꯨꯅ ꯄꯥꯡꯊꯣꯛꯄ ꯊꯕꯛ ꯑꯣꯏꯕꯅ ꯄꯥꯏꯈꯣꯝꯕ ꯑꯃꯗꯤ ꯃꯥꯒ ꯂꯣꯏꯅꯔꯛꯄ ꯅꯨꯄꯥꯗꯨ ꯏꯔꯥꯏ ꯂꯥꯏꯅ ꯆꯦꯟꯊꯣꯔꯛꯏ꯫ ꯃꯤꯀꯨꯞ ꯈꯔꯗꯤ ꯃꯇꯨꯡ ꯄꯥꯎ ꯅꯨꯡꯉꯥꯏꯕ ꯇꯥꯒꯅꯤ ꯉꯥꯏꯔꯝꯕ ꯔꯣꯀꯤ ꯊꯕꯛ ꯑꯗꯨꯗꯤ ꯄꯥꯡꯊꯣꯛꯄ ꯉꯝꯂꯛꯇ꯭ꯔꯕꯗ ꯁꯥꯎꯅ ꯄꯥꯏꯈꯣꯝꯕꯕꯨ ꯀꯤꯟꯅ ꯊꯤꯜꯂꯤ꯫ ꯃꯇꯝ ꯆꯪꯅ ꯁꯦꯝꯂꯛꯄ ꯃꯇꯥꯡ ꯆꯥꯕ ꯑꯗꯨ ꯂꯦꯝꯅ ꯃꯥꯡꯍꯟꯈꯤꯕꯗ ꯁꯥꯎꯔꯣꯏꯒꯦ ꯉꯝꯗꯦ ꯃꯥ꯫ "ꯑꯩꯅ ꯀꯔꯤ ꯍꯥꯏ? ꯀꯥ ꯑꯗꯨꯅ ꯃꯩ ꯍꯦꯛ ꯃꯝꯈꯤꯕꯒ ꯑꯉꯥꯡꯗꯨ ꯃꯨꯜꯂꯒ ꯊꯕꯛꯇꯨ ꯄꯥꯡꯊꯣꯛꯎ ꯍꯥꯏꯕ ꯅꯠꯇ꯭ꯔꯥ? ꯊꯣꯏꯕꯤꯗ ꯅꯣꯡꯃꯩ ꯅꯝꯂꯕꯗꯤ ꯁꯅꯥꯒꯤꯗꯤ ꯂꯣꯏꯔꯕꯅꯤ꯫ ꯑꯁꯨꯛ ꯐꯖꯕ ꯄ꯭ꯂꯥꯟ ꯑꯃꯕꯨ ꯏꯔꯥꯏ ꯂꯥꯏꯅ ꯃꯥꯡꯍꯟꯕ ꯅꯪ ꯇꯧꯔꯤꯁꯦ ꯀꯩꯅꯣ, ꯄꯥꯏꯈꯣꯝꯕ?" ꯄꯥꯏꯈꯣꯝꯕꯗꯨ ꯉꯁꯤꯗꯤ ꯁꯥꯎꯒꯠꯂꯛꯏ꯫ "ꯀꯔꯤꯒꯤ ꯗ꯭ꯔꯥꯏꯚ ꯈꯛꯇ ꯂꯧꯗꯣꯏꯅꯣ? ꯃꯥꯁꯨ ꯍꯥꯠꯀꯗꯕꯅꯤ꯫ ꯄꯨꯔꯅꯤꯃꯥꯒꯤ ꯀꯦꯁ ꯄꯥꯏꯔꯤꯗꯨ ꯁꯅꯥꯅꯅꯤ꯫ ꯑꯩꯒꯤ ꯄꯨꯟꯁꯤꯕꯨꯁꯨ ꯍꯧꯔꯛꯄꯗꯒꯤ ꯂꯩꯈꯥ ꯇꯥꯍꯟꯕꯁꯨ ꯃꯥꯒꯤ ꯍꯥꯛꯇꯛꯇꯅꯤ꯫ ꯗ꯭ꯔꯥꯏꯚꯁꯨ ꯂꯧꯒꯅꯤ, ꯃꯥꯁꯨ ꯂꯦꯝꯅ ꯊꯥꯔꯣꯏ꯫" ꯔꯣꯀꯤ ꯁꯥꯎꯅ ꯆꯪꯁꯤꯜꯂꯛꯏ꯫ "ꯑꯗꯨꯕꯨ ꯅꯪꯒꯤ ꯊꯧꯁꯥꯗꯕꯗꯨꯅ ꯊꯕꯛ ꯑꯃꯠꯇ ꯑꯣꯏꯗ꯭ꯔꯦꯗꯅ꯫ ꯂꯝꯕꯤꯁꯤꯕꯨ ꯁꯤ ꯈꯛꯇꯔꯣ? ꯂꯝꯕꯤꯒꯤ ꯂꯝꯕꯤ ꯉꯥꯛꯇꯅꯤ꯫ ꯁꯅꯥꯗꯨ ꯅꯪꯒ ꯂꯨꯍꯣꯡꯒꯅꯤꯅ ꯍꯥꯏꯅꯗꯧꯔꯦ ꯍꯥꯏꯗꯥꯏ? ꯑꯗꯨꯗ ꯃꯥꯏ ꯑꯣꯟꯁꯤꯜꯂꯨ꯫ ꯅꯨꯡꯇꯤꯒꯤ ꯃꯅꯥꯛꯇ ꯂꯩꯔꯗꯤ ꯊꯕꯛꯇꯨ ꯏꯔꯥꯏ ꯂꯥꯏꯕ ꯊꯕꯛꯅꯤ꯫ ꯍꯤꯔꯝ ꯈꯨꯗꯤꯡꯃꯛ ꯑꯩꯕꯨ ꯄꯨꯁꯤꯟꯒꯅꯨ, ꯔꯣꯀꯤ꯫ ꯑꯩꯒꯤ ꯌꯦꯛꯅꯕꯗ ꯏꯅꯣꯠ ꯍꯥꯞꯀꯅꯨ꯫" ꯔꯣꯀꯤ ꯁꯥꯎꯅꯤꯡꯅ ꯌꯦꯡꯉꯤ, ꯑꯗꯨꯕꯨ ꯄꯥꯏꯈꯣꯝꯕꯅ ꯍꯥꯏꯔꯤꯕ ꯎꯄꯥꯏꯗꯨ ꯅꯠꯇꯅ ꯃꯥꯒꯤ ꯃꯐꯝꯗ ꯎꯄꯥꯏ ꯑꯃ ꯂꯩꯇ꯭ꯔꯦ꯫ ꯇꯧꯐꯝ ꯈꯪꯗ ꯂꯦꯞꯂꯝꯂꯒ ꯁꯣꯐꯥꯗꯨꯗ ꯆꯪꯁꯤꯜꯂꯒ ꯇꯨꯃꯤꯟꯅ ꯐꯝꯈꯤ꯫ ꯁꯣꯝꯗꯅ ꯏꯆꯤꯛ ꯆꯤꯛꯏ꯫ ꯆꯥꯎꯕꯅ ꯁꯤꯟꯗꯨꯅ ꯃꯥꯒ ꯂꯣꯏꯅꯔꯛꯄ ꯗꯣꯛꯇꯔ ꯑꯗꯨꯗ ꯁꯅꯥ ꯏꯕꯦꯝꯃꯕꯨ ꯍꯤꯗꯥꯛ ꯑꯃ ꯀꯥꯞꯍꯜꯂꯤ꯫ ꯊꯣꯏꯕꯤꯕꯨꯅ ꯀꯥ ꯑꯃꯗ ꯊꯝꯗꯨꯅ ꯂꯥꯏꯍꯧꯗꯨ ꯏꯪꯊꯍꯟꯗꯨꯅ ꯊꯝꯂꯤ꯫ ꯄꯨꯡꯗꯨ ꯐꯅꯗꯤ ꯊꯦꯡꯖꯤꯟꯈ꯭ꯔꯦ꯫ ꯃꯩꯔꯥꯕꯒꯤ ꯅꯨꯄꯥ ꯑꯅꯤ ꯂꯥꯛꯂꯒ ꯌꯨꯝꯗꯨ ꯊꯨꯡꯅ ꯆꯠꯇꯨꯅ ꯀꯣꯏꯌꯦꯡ ꯌꯦꯡꯂꯤꯕꯗꯨ ꯆꯥꯎꯕꯁꯨ ꯎꯏ꯫ ꯊꯣꯏꯕꯤꯕꯨ ꯌꯥꯏꯐꯕꯗ ꯁꯤꯟꯅꯔꯝꯂꯒ ꯂꯥꯏꯖꯒꯤ ꯀꯥꯗ ꯆꯪꯂꯛꯏ꯫ ꯊꯣꯡꯖꯤꯜꯗ ꯇꯞꯅ ꯈꯧꯗꯦꯝꯂꯛꯄꯗꯨ ꯇꯥꯕꯗ ꯃꯩꯔꯥꯕ ꯃꯁꯥꯗꯨ ꯈꯖꯤꯛ ꯆꯠꯊꯣꯛꯂꯒ ꯐꯝꯃꯤ꯫ ꯆꯥꯎꯕꯁꯨ ꯇꯞꯅ ꯆꯪꯁꯤꯜꯂꯛꯂꯒ ꯏꯁꯤ ꯁꯤꯅ ꯇꯨꯝꯂꯤꯕ ꯁꯅꯥ ꯏꯕꯦꯝꯃꯕꯨ ꯌꯦꯡꯗꯨꯅ ꯍꯥꯏꯔꯛꯏ, "ꯏ ꯅꯧꯔꯤꯉꯩꯗ ꯁ꯭ꯇ꯭ꯔꯦꯁ ꯌꯥꯝꯅ ꯂꯩꯈꯤ꯫ ꯊꯣꯏꯕꯤ ꯅꯥꯎꯄꯨꯔꯤꯉꯩꯗꯒꯤ ꯍꯧꯅ ꯏꯆꯥ ꯁꯅꯥꯁꯤ ꯍꯣꯁꯄꯤꯇꯥꯜꯗ ꯇꯣꯏꯅ ꯄꯨꯈꯠꯂꯤ꯫ ꯌꯥꯝꯅ ꯄꯥꯈꯠꯄꯗ ꯑꯁꯨꯝꯅ ꯍꯦꯛ ꯍꯦꯛ ꯇꯧꯏ꯫" ꯃꯩꯔꯥꯕ ꯂꯥꯏꯖꯗ ꯃꯨꯟꯅ ꯌꯦꯡꯉꯤ꯫ ꯆꯥꯎꯕꯅ ꯍꯥꯏꯔꯤꯕꯗꯨ ꯈꯨꯝꯗꯦ꯫ ꯑꯍꯜꯗꯨꯁꯨ ꯃꯈꯨꯠ ꯑꯅꯤꯃꯛ ꯇꯨꯡꯗ ꯄꯨꯜꯂꯒ ꯃꯃꯥꯏꯗꯨ ꯑꯣꯟꯈꯠꯇꯨꯅ ꯃꯈꯥ ꯇꯥꯏ꯫ "ꯅꯤꯡꯊꯦꯝ, ꯑꯩꯅ ꯌꯨꯝꯁꯤꯒꯤ ꯃꯇꯦꯡ ꯄꯥꯡꯂꯛꯄ ꯉꯁꯤ ꯉꯔꯥꯡ ꯅꯠꯇꯦ꯫ ꯌꯨꯝꯁꯤꯒ ꯅꯛꯅꯕ ꯃꯤ ꯈꯨꯗꯤꯡꯃꯛ ꯀꯅꯥꯅꯣ ꯀꯅꯥꯅꯣ, ꯀꯔꯤꯅ ꯀꯔꯝꯕ ꯋꯥꯈꯜꯒ ꯂꯣꯏꯅꯅ ꯌꯨꯝꯁꯤꯒ ꯅꯛꯁꯤꯟꯅꯔꯤꯕꯅꯣ ꯍꯥꯏꯕ ꯑꯩ ꯃꯨꯟꯅ ꯈꯪꯏ꯫ ꯆꯨꯝꯃꯤ, ꯅꯪꯅ ꯏꯁꯨ ꯊꯣꯏꯕꯤꯕꯨ ꯈꯪꯗꯦ꯫ ꯑꯗꯨꯅ ꯍꯧꯈꯤꯕ ꯃꯇꯝꯒꯤ ꯋꯥꯔꯤꯅꯤ꯫ ꯍꯧꯖꯤꯛꯇꯤ ꯈꯪꯂꯦ꯫ ꯑꯗꯨꯅ ꯃꯃꯥ ꯃꯆꯥꯁꯦ ꯊꯥꯗꯣꯛꯀꯅꯨꯅꯦ꯫ ꯇꯥꯃꯣꯗꯤ ꯇꯥꯃꯣꯅꯤ, ꯃꯥꯒꯤ ꯃꯔꯨꯞꯄꯨ ꯊꯥꯖꯕꯅꯤ꯫ ꯑꯩꯈꯣꯏ ꯏꯕꯦꯝꯃ ꯁꯅꯥꯅ ꯅꯪꯕꯨ ꯁꯥꯎꯕꯁꯦ ꯁꯥꯎꯐꯝ ꯊꯣꯛꯏ ꯈꯜꯂꯤ ꯀꯀꯥꯗꯤ꯫ ꯑꯗꯨꯕꯨ ꯁꯥꯎꯏ ꯍꯥꯏꯗꯨꯅꯁꯨ, ꯊꯧꯅꯥ ꯐꯩ ꯂꯤꯡꯖꯦꯜ ꯈꯥꯕꯤꯅꯤ ꯍꯥꯏꯗꯨꯅꯁꯨ, ꯃꯄꯨꯔꯣꯏꯕꯒꯤ ꯃꯤꯅꯨꯡꯁꯤ ꯄꯥꯝꯗꯕ ꯅꯨꯄꯤ ꯑꯃꯠꯇ ꯂꯩꯇꯕꯅꯤ꯫ ꯐꯔꯦ ꯐꯔꯦ, ꯅꯣꯡꯁꯨ ꯉꯥꯜꯂꯛꯂꯅꯤ꯫ ꯁꯤꯗꯒꯤꯗꯤ ꯀꯀꯥ ꯌꯦꯡꯍꯧꯔꯒꯦ꯫" ꯁꯤ ꯍꯥꯏꯗꯨꯅ ꯆꯥꯎꯕꯗꯨ ꯊꯣꯛꯈꯤꯒꯦ ꯇꯧꯏ꯫ ꯃꯩꯔꯥꯕ ꯍꯧꯖꯤꯛꯇꯗ ꯇꯞꯅ ꯍꯪꯂꯛꯏ, "ꯊꯣꯏꯕꯤꯗꯤ ꯀꯀꯥ, ꯃꯁꯥꯗꯣ ꯈꯔ ꯏꯪꯊꯍꯧꯔꯕ꯭ꯔꯥ? ꯆꯥꯎꯕ ꯃꯀꯣꯛ ꯇꯞꯅ ꯅꯣꯝꯃꯤ꯫ ꯏꯪꯊꯔꯦ꯫ ꯅꯪꯒꯤ ꯑꯉꯥꯡ ꯅꯨꯄꯥꯗꯨꯅ ꯌꯦꯡꯍꯧꯕꯅꯤ꯫ ꯅꯪꯁꯨ ꯏꯉꯥꯎ ꯉꯥꯎꯔꯝꯃꯅꯤ ꯇꯧꯔꯤꯁꯦ꯫ ꯁꯤ ꯍꯥꯏꯗꯨꯅ ꯂꯥꯏꯖꯗ ꯌꯦꯡꯂꯝꯂꯒ ꯆꯥꯎꯕ ꯇꯞꯅ ꯊꯣꯛꯈ꯭ꯔꯦ꯫ ꯍꯧꯖꯤꯛꯇꯗ ꯃꯩꯔꯥꯕ ꯁꯣꯔ ꯇꯞꯅ ꯍꯣꯟꯊꯩ꯫ ꯏꯁꯤ ꯁꯤꯅ ꯇꯨꯝꯂꯤꯕ ꯁꯅꯥ ꯏꯕꯦꯝꯃꯗ ꯌꯦꯡꯉꯤ꯫ ꯅꯤꯡꯁꯤꯡꯂꯛꯏ ꯃꯍꯧꯁꯥ ꯃꯥꯅ ꯑꯁꯨꯝꯅ ꯍꯦꯛ ꯍꯦꯛ ꯌꯦꯡꯈꯤꯕꯗꯣ꯫ ꯑꯁꯨꯝꯅ ꯌꯦꯡꯂꯝꯕꯗꯒꯤ ꯆꯪꯁꯤꯜꯂꯒ ꯃꯃꯥꯏꯗꯨ ꯇꯞꯅ ꯄꯥꯏ꯫ ꯃꯈꯨꯠ ꯈꯨꯕꯤ ꯑꯗꯨꯅ ꯆꯤꯝꯕꯥꯜ ꯃꯌꯥꯗ ꯇꯞꯅ ꯇꯞꯅ ꯅꯥꯟꯗꯨꯅ ꯅꯥꯁꯣꯟ ꯄꯤꯛꯅ ꯁꯣꯜꯂꯤ꯫ ꯑꯅꯝ ꯀꯜꯂꯤꯗꯀꯣ ꯁꯅꯥ ꯅꯪꯁꯦ꯫ ꯌꯦꯡꯅ ꯌꯦꯡꯅ ꯃꯩꯔꯥꯕ ꯃꯤꯠꯇ ꯏꯔꯥ ꯆꯦꯜꯂꯛꯏ꯫ ꯇꯕꯥ ꯇꯕꯥꯔꯕ ꯍꯛꯆꯥꯡ ꯑꯗꯨꯅ ꯈꯥꯡꯂꯝꯒꯗꯕ ꯆꯩꯅꯥꯁꯤꯡ, ꯇꯒꯠ ꯇꯒꯠ ꯇꯦꯛꯄꯤ ꯂꯩꯁꯥꯕꯤ ꯃꯍꯥꯛꯅ ꯈꯥꯡꯂꯝꯒꯗꯕ ꯃꯤꯅꯣꯛ ꯃꯩꯁꯥ, ꯄꯨꯝꯅꯃꯛ ꯑꯗꯨ ꯈꯥꯡꯂꯒ ꯃꯆꯥꯕꯨ ꯇꯥꯏꯕꯪ ꯐꯥꯎꯍꯟꯗꯨꯅ ꯃꯊꯟꯇ ꯌꯣꯛꯂꯝꯕ, ꯁꯃꯥꯖꯀꯤ ꯑꯈꯨꯕ ꯃꯤꯠꯌꯦꯡꯅ ꯌꯥꯗꯕ ꯂꯝꯕꯤ ꯑꯃꯗ ꯆꯪꯂꯨꯔꯦ ꯍꯥꯏꯕꯒꯤ ꯅꯤꯡꯍꯟꯅꯕ ꯂꯩꯇꯅ ꯊꯋꯥꯏ ꯑꯃꯕꯨ ꯇꯔꯥꯏꯅ ꯃꯥꯡꯍꯟꯅ ꯆꯦꯠꯅ ꯅꯥꯀꯣꯟꯗꯨꯅ ꯂꯩꯔꯝꯕ ꯅꯨꯄꯤꯗꯨꯒꯤ ꯊꯃꯣꯏꯗꯣ ꯈꯜꯂꯨꯕꯗ ꯃꯩꯔꯥꯕ ꯌꯥꯝꯅ ꯏꯀꯥꯏꯔꯛꯏ꯫ ꯋꯥꯐꯝꯗꯨ ꯃꯉꯣꯟꯗ ꯈꯪꯍꯟꯗꯦ ꯍꯥꯏꯗꯨꯅ ꯁꯅꯥ ꯏꯕꯦꯝꯃꯒꯤ ꯅꯥꯄꯜꯕꯨ ꯆꯩꯔꯨꯕꯗꯣ ꯈ꯭ꯋꯥꯏꯗꯒꯤ ꯃꯇꯤꯛ ꯆꯥꯗꯕ ꯑꯦꯛꯁꯀ꯭ꯌꯨꯁꯅꯤ ꯈꯜꯂꯛꯏ꯫ ꯌꯦꯡꯅ ꯌꯦꯡꯅ ꯊꯃꯣꯏꯗꯨ ꯍꯦꯟꯅ ꯍꯦꯟꯅ ꯄꯤꯛꯊꯔꯛꯇꯨꯅ ꯃꯩꯔꯥꯕ ꯁꯅꯥ ꯏꯕꯦꯝꯃꯒꯤ ꯃꯈꯨꯠꯇꯣ ꯃꯥꯒꯤ ꯈꯨꯠ ꯑꯅꯤ ꯆꯪꯅ ꯄꯥꯏꯗꯨꯅ ꯆꯤꯝꯕꯥꯜꯗ ꯊꯝꯂꯒ ꯍꯥꯏꯔꯛꯏ, ꯌꯥꯝꯅ ꯇꯞꯅ ꯍꯥꯏꯔꯛꯏ, "ꯑꯩ ꯂꯥꯛꯈꯤꯕꯅꯤ, ꯅꯪꯒꯤ ꯅꯥꯛꯇ ꯂꯥꯛꯈꯤꯕꯅꯤ꯫ ꯅꯪ ꯂꯩꯇꯕ ꯌꯨꯝ, ꯅꯪ ꯂꯩꯇꯕ ꯃꯐꯝꯗꯨꯗ ꯑꯩꯕꯨ ꯂꯩꯕ ꯉꯝꯒꯅꯤ ꯈꯟꯕ꯭ꯔꯥ? ꯏꯃꯥꯗ ꯅꯪꯕꯨ ꯍꯥꯏꯔꯨꯆꯣ ꯍꯥꯏꯗꯨꯅ ꯑꯩ ꯅꯤꯡꯉꯥꯏ ꯇꯧꯕꯅꯤ꯫ ꯑꯩ ꯅꯪꯒꯤ ꯅꯥꯛꯇ ꯂꯥꯛꯈꯤꯕꯅꯤ ꯁꯅꯥ, ꯑꯩ ꯅꯪꯕꯨ ꯂꯧꯕ ꯂꯥꯛꯈꯤꯕꯅꯤ꯫" ꯋꯥꯍꯩꯗꯨ ꯍꯥꯏꯔꯝꯂꯒ ꯃꯩꯔꯥꯕ ꯃꯃꯥꯏꯗꯨ ꯅꯣꯟꯊꯗꯨꯅ ꯀꯞꯅꯤꯡꯕꯗꯨ ꯈꯥꯡꯉꯤ꯫ ꯎꯪꯈꯠꯂꯛꯄ ꯏꯍꯨꯜ ꯑꯗꯨꯅ ꯀꯣꯛ ꯑꯗꯣ ꯁ꯭ꯔꯨ ꯁ꯭ꯔꯨ ꯅꯩꯗꯨꯅ ꯂꯩꯕꯗꯣ ꯃꯩꯔꯥꯕ ꯏꯐꯨꯟ ꯐꯨꯟꯒꯠꯂꯛꯂꯦ꯫ ꯇꯥꯟꯖꯥ ꯆꯥꯅ ꯌꯥꯏꯐꯕ ꯆꯪꯂꯛꯏ꯫ ꯇꯨꯡꯗ ꯅꯨꯄꯥ ꯑꯅꯤꯗꯨꯁꯨ ꯏꯟꯅꯔꯛꯏ꯫ ꯁꯥꯍꯨꯝꯗꯨꯗ ꯌꯦꯡꯂꯛꯄꯅꯤ ꯃꯩꯔꯥꯕ꯫ ꯌꯥꯏꯐꯕꯅ ꯊꯣꯔꯛꯑꯣ ꯍꯥꯏꯕꯒꯨꯝ ꯏꯪꯒꯤꯠ ꯑꯃ ꯇꯧꯔꯛꯄꯗ ꯂꯥꯏꯖꯕꯨ ꯀꯨꯞꯅ ꯌꯦꯡꯕꯤꯔꯝꯂꯒ ꯀꯥꯗꯨꯗꯒꯤ ꯄ꯭ꯔꯕꯞ ꯊꯣꯔꯛꯂꯦ꯫ ꯊꯣꯏꯕꯤꯅ ꯇꯨꯝꯂꯤꯕ ꯊꯪꯅꯕ ꯀꯥꯒꯤ ꯊꯣꯡꯖꯤꯜ ꯑꯗꯨꯗ ꯏꯀꯣꯏ ꯀꯣꯏꯅ ꯂꯦꯞꯄꯤ꯫ ꯆꯥꯎꯕꯁꯨ ꯊꯣꯡꯖꯤꯜꯗ ꯂꯦꯞꯂꯤ꯫ ꯑꯗꯨꯕꯨ ꯌꯨꯝ ꯊꯨꯡꯅ ꯆꯠꯂꯨꯕ ꯅꯨꯄꯥ ꯑꯅꯤꯗꯣ ꯃꯩꯔꯥꯕꯗ ꯋꯥ ꯍꯥꯏꯗ꯭ꯔꯤꯉꯩ ꯆꯥꯎꯕꯗ ꯁꯠ ꯑꯣꯟꯁꯤꯜꯂꯛꯏ꯫ "ꯁꯤꯁꯤꯇꯤꯚꯤꯒꯤ ꯂꯥꯏꯚ ꯇꯤꯚꯤ ꯊꯝꯕ ꯀꯥꯁꯤ ꯀꯅꯥ ꯀꯅꯥ ꯆꯪꯉꯤ?" ꯆꯥꯎꯕ ꯃꯩꯔꯥꯕꯗ ꯍꯥꯏꯐꯦꯠ ꯌꯦꯡꯂꯒ ꯏꯇꯞ ꯇꯞꯅ ꯍꯥꯏꯔꯛꯏ꯫ "ꯏꯕꯦꯝꯃ, ꯁꯅꯥꯅ ꯑꯃꯨꯛ ꯑꯃꯨꯛ ꯌꯦꯡꯉꯤ, ꯑꯩꯈꯣꯏꯗꯤ ꯆꯪꯗꯦ꯫" "ꯃꯦꯗꯥꯝ ꯃꯊꯟꯇꯔ ꯆꯪꯉꯤꯁꯦ? ꯐꯨꯇꯦꯖ ꯌꯦꯡꯕꯒꯤ ꯅꯠꯇ꯭ꯔꯁꯨ ꯑꯇꯣꯞꯄ ꯃꯔꯝꯒꯤ ꯆꯪꯗꯕ꯭ꯔꯥ?" ꯋꯥꯍꯩꯗꯨꯗ ꯆꯥꯎꯕ ꯈꯪꯅꯤꯡ ꯅꯤꯡꯁꯤꯡꯉꯛꯇꯨꯅ ꯍꯥꯏꯔꯛꯏ꯫ "ꯌꯨꯝꯒꯤ ꯃꯇꯦꯡ ꯄꯥꯡꯕꯤ ꯂꯂꯤꯇꯥꯗꯤ ꯀꯥ ꯑꯗꯨ ꯍꯦꯛ ꯍꯦꯛ ꯂꯣꯏꯁꯤꯟꯕꯒꯤ ꯆꯪꯉꯤ꯫ ꯃꯈꯣꯏ ꯑꯅꯤ ꯅꯠꯇꯅ ꯑꯇꯣꯞꯄꯗꯤ ꯆꯪꯗꯦ꯫" ꯍꯧꯖꯤꯛꯇꯗ ꯅꯨꯄꯥꯗꯣ ꯃꯩꯔꯥꯕꯗ ꯑꯣꯟꯁꯤꯜꯂꯛꯏ꯫ "ꯀꯦꯃꯦꯔꯥ ꯐ꯭ꯔꯤꯖ ꯇꯧꯕ ꯌꯥꯝ ꯀꯨꯏꯔꯦ꯫ ꯁꯦꯀꯦꯟ ꯐ꯭ꯂꯣꯔꯒꯤ ꯈ꯭ꯋꯥꯏ ꯃꯅꯤꯡ ꯊꯪꯕ ꯅꯦꯝꯂꯞ ꯇꯧꯕ ꯊꯣꯡꯅꯥꯎꯗꯒꯤ ꯕꯦꯛ ꯌꯥꯔꯗ ꯐꯥꯎꯕ ꯂꯦꯗꯔ ꯑꯁꯥꯡꯕ ꯑꯃ ꯊꯥꯔꯝꯃꯤ꯫ ꯃꯁꯤꯗꯒꯤ ꯌꯥꯝ ꯂꯥꯏꯅ ꯆꯪꯊꯣꯛ ꯆꯪꯁꯤꯟ ꯇꯧꯔꯦ ꯍꯥꯏꯕꯒꯤ ꯈꯨꯗꯝ ꯂꯩꯔꯦ꯫ ꯑꯗꯨꯕꯨ ꯃꯈꯣꯏꯒꯤꯁꯦ ꯃꯅꯤꯡꯒꯤ ꯂꯣꯟ ꯃꯇꯦꯛꯁꯤꯗ ꯀꯦꯃꯦꯔꯥ ꯊꯝꯗꯤ ꯊꯝꯕꯗꯤ ꯃꯥꯜꯂꯤ꯫ ꯑꯗꯨꯕꯨ ꯀꯦꯃꯦꯔꯥ ꯃꯃꯥꯏꯁꯤ ꯋꯥꯜꯂꯣꯝꯗ ꯑꯣꯏꯅ ꯑꯣꯟꯁꯤꯜꯂꯒ ꯂꯩꯔꯝꯃꯤ꯫" ꯃꯩꯔꯥꯕ ꯁꯣꯔ ꯁꯥꯡꯅ ꯍꯣꯟꯊꯩ꯫ ꯃꯅꯨꯡꯗ ꯇꯨꯝꯂꯤꯕ ꯃꯆꯥꯗ ꯃꯤꯠꯌꯦꯡ ꯁꯥꯅ ꯌꯦꯡꯂꯒ ꯌꯥꯏꯐꯕꯗ ꯑꯣꯟꯁꯤꯜꯂꯛꯏ꯫ "ꯌꯥꯏꯐꯕ, ꯈꯨꯗꯛꯁꯤꯗꯒꯤ ꯍꯧꯔꯒ ꯌꯨꯝꯁꯤꯒꯤ ꯑꯀꯣꯏꯕꯗ ꯃꯤ ꯊꯝꯃꯨ꯫ ꯅꯛꯅ ꯊꯝꯒꯅꯨ, ꯈꯔ ꯂꯥꯞꯅ ꯊꯝꯃꯨ꯫ ꯉꯁꯤꯒꯤ ꯊꯧꯗꯣꯛꯁꯤ ꯆꯞ ꯆꯥꯕ ꯈꯪꯗ꯭ꯔꯤ꯫ ꯑꯗꯨꯕꯨ ꯈꯪꯗꯕꯗꯤ ꯌꯥꯔꯣꯏ꯫ ꯑꯩꯒꯤ ꯏꯆꯥꯒꯤ ꯃꯇꯨ ꯅꯥꯝꯃ ꯁꯣꯛꯄꯗ ꯃꯔꯥꯜ ꯂꯩꯕꯁꯨ ꯍꯥꯠꯀꯅꯤ, ꯂꯩꯇꯕꯁꯨ ꯍꯥꯠꯀꯅꯤ꯫" ꯁꯤ ꯍꯥꯏꯗꯨꯅ ꯃꯤꯠꯌꯦꯡ ꯑꯃ ꯌꯦꯡꯂꯛꯏ꯫ ꯌꯥꯏꯐꯕꯗꯣ ꯃꯀꯣꯛꯇꯃꯛ ꯅꯣꯝꯂꯛꯏ꯫ ꯃꯩꯔꯥꯕꯗꯣ ꯁꯥꯎꯕꯅ ꯂꯣꯏꯔꯦ ꯍꯥꯏꯕ ꯈꯪꯂꯦ꯫ ꯑꯗꯨꯕꯨ ꯌꯦꯠꯇꯅ ꯁꯅꯥ ꯏꯕꯦꯝꯃ, ꯑꯣꯏꯗꯅ ꯃꯆꯥ ꯊꯣꯏꯕꯤ ꯇꯨꯝꯗꯨꯅ ꯂꯩꯕꯅ ꯃꯥ ꯂꯥꯎ ꯈꯣꯡꯗꯨꯅ ꯁꯥꯎꯔꯛꯇꯕꯅꯤ꯫ ꯍꯥꯏꯅ ꯍꯥꯏꯅ ꯃꯩꯔꯥꯕ ꯆꯥꯎꯕꯗ ꯑꯃꯨꯛ ꯇꯞꯅ ꯑꯣꯟꯁꯤꯜꯂꯛꯏ꯫ "ꯌꯨꯝꯁꯤꯗ ꯂꯥꯛꯂꯒ ꯀꯨꯁꯤ ꯇꯧꯏ ꯈꯟꯕꯤꯒꯅꯨ ꯀꯀꯥ꯫ ꯀꯀꯥꯅ ꯍꯥꯏꯕ ꯑꯆꯨꯝꯕꯅꯤ꯫ ꯊꯣꯏꯕꯤ ꯑꯩꯒꯤ ꯏꯆꯥꯅꯤ꯫ ꯏꯆꯥꯒ ꯃꯔꯤ ꯂꯩꯅꯕ ꯈꯨꯗꯤꯡꯃꯛ ꯑꯩꯅ ꯆꯦꯛꯁꯤꯟꯅ ꯊꯝꯐꯝ ꯊꯣꯛꯄꯅꯤ꯫ ꯉꯁꯤꯒꯤ ꯊꯧꯗꯣꯛꯁꯤꯒꯤꯗꯃꯛ ꯑꯩꯕꯨ ꯉꯥꯛꯄꯤꯌꯨ꯫ ꯑꯗꯨꯒ ꯀꯀꯥꯗ ꯑꯩꯅ ꯍꯥꯏꯖꯅꯤꯡꯕ ꯑꯃꯗꯤ ꯂꯩꯔꯤ꯫" ꯆꯥꯎꯕ ꯁꯣꯔꯗꯨ ꯐꯠ ꯍꯣꯟꯗꯣꯛꯇꯨꯅ ꯌꯦꯡꯂꯛꯏ꯫ ꯃꯩꯔꯥꯕ ꯇꯞꯅ ꯃꯈꯥ ꯇꯥꯏ꯫ "ꯑꯩ ꯂꯥꯛꯑꯝꯃꯤ ꯍꯥꯏꯕꯁꯤ ꯁꯅꯥꯗꯒꯤ ꯍꯧꯔꯒ ꯌꯨꯝꯁꯤꯒꯤ ꯃꯤ ꯑꯃꯠꯇꯗ ꯍꯥꯏꯗꯣꯛꯄꯤꯒꯅꯨ꯫ ꯁꯅꯥꯅ ꯉꯁꯥꯏ ꯊꯣꯔꯛꯄꯗꯣ ꯒ꯭ꯌꯥꯟ ꯃꯥꯡꯂꯛꯄ ꯃꯇꯥꯡꯅꯤ꯫ ꯃꯥꯒꯤ ꯑꯁꯣꯟꯕꯗꯨꯅ ꯈꯨꯗꯣꯡꯆꯥꯕ ꯑꯣꯏꯔꯒ ꯋꯥꯁꯤ ꯃꯉꯣꯟꯗ ꯍꯥꯏꯗꯣꯛꯄꯤꯒꯅꯨ꯫ ꯃꯥꯒꯤ ꯆꯤꯟꯗꯒꯤ ꯑꯇꯣꯞꯄꯒꯤ ꯅꯥꯀꯣꯡ ꯌꯧꯈ꯭ꯔꯗꯤ ꯆꯤꯡꯅꯕ ꯃꯤꯅ ꯆꯦꯛꯁꯤꯟꯈꯤꯕ ꯌꯥꯏ꯫" ꯋꯥꯍꯩꯗꯨꯗ ꯒ꯭ꯌꯥꯟ ꯇꯥꯔꯦ ꯆꯥꯎꯕ꯫ ꯃꯩꯔꯥꯕꯁꯨ ꯑꯀꯣꯏꯕꯗꯨ ꯍꯥꯏꯐꯦꯠ ꯌꯦꯡꯂꯝꯂꯒ ꯀꯥꯗꯨꯗ ꯄ꯭ꯔꯕꯞ ꯆꯪꯁꯤꯜꯂꯤ꯫ ꯇꯨꯝꯂꯤꯕ ꯊꯣꯏꯕꯤꯒꯤ ꯂꯥꯏꯕꯛꯇ ꯄꯥꯏꯗꯨꯅ ꯌꯦꯡꯉꯤ, ꯏꯪꯊꯗꯨꯅ ꯂꯩꯔꯝꯂꯦ꯫ ꯋꯥꯗꯤ ꯉꯥꯡꯗ ꯃꯆꯥꯕꯨ ꯐꯅ ꯀꯨꯏꯅ ꯌꯦꯡꯂꯝꯂꯒ ꯆꯪꯁꯤꯟꯗꯨꯅ ꯂꯥꯏꯕꯛ ꯃꯆꯥꯗꯨꯗ ꯅꯨꯡꯁꯤꯅ ꯆꯨꯞꯄꯤꯔꯝꯃꯤ꯫ ꯁꯅꯥ ꯏꯕꯦꯝꯃꯒꯤ ꯀꯥꯒꯤ ꯊꯣꯡꯖꯤꯟꯗ ꯂꯦꯞꯇꯨꯅ ꯃꯥꯕꯨ ꯂꯥꯞꯅ ꯌꯦꯡꯂꯝꯃꯤ꯫ ꯃꯍꯧꯁꯥꯒꯨꯝ ꯅꯣꯡꯉꯥꯜꯂꯒ ꯃꯤꯀꯞ ꯊꯣꯔꯛꯀꯅꯤ ꯍꯥꯏꯔꯝꯕ ꯗꯣꯛꯇꯔ ꯑꯃꯗꯤ ꯆꯥꯎꯕꯒꯤ ꯋꯥꯍꯩꯗꯨ ꯄꯨꯗꯨꯅ ꯃꯩꯔꯥꯕ ꯃꯐꯝꯗꯨꯗꯒꯤ ꯊꯣꯔꯛꯂꯦ꯫ ꯀꯣꯟꯅ ꯂꯥꯛꯄ ꯅꯨꯄꯥ ꯑꯅꯤꯗꯣ ꯌꯨꯝꯗꯨꯗꯒꯤ ꯂꯥꯞꯇꯛ ꯂꯥꯞꯇꯛ ꯂꯩꯍꯧꯏ꯫ ꯒꯦꯠ ꯍꯦꯛ ꯂꯥꯟꯊꯣꯔꯛꯄꯒ ꯃꯩꯔꯥꯕ ꯇꯨꯡꯗ ꯂꯥꯛꯄ ꯌꯥꯏꯐꯕꯒꯤ ꯄꯥꯝꯕꯣꯝꯗꯨ ꯄꯥꯏꯗꯨꯅ ꯂꯥꯛꯇꯨꯅ ꯆꯤꯡꯁꯤꯜꯂꯒ ꯈꯣꯟꯖꯦꯜ ꯏꯀꯟ ꯀꯟꯗ ꯃꯌꯥ ꯆꯤꯛꯂꯞꯅ ꯍꯥꯏꯔꯛꯏ, "ꯂꯂꯤꯇꯥ ꯄꯨꯔꯛꯎ, ꯈꯨꯗꯛꯁꯤꯗ ꯂꯂꯤꯇꯥ ꯄꯨꯔꯛꯎ ꯌꯥꯏꯐꯕ!" ꯋꯥꯍꯩꯗꯨ ꯍꯥꯏꯔꯝꯂꯒ ꯃꯩꯔꯥꯕ ꯌꯥꯏꯐꯕꯕꯨ ꯉꯥꯏꯔꯝꯗ ꯒꯥꯔꯤꯗ ꯀꯥꯈꯠꯇꯨꯅ ꯃꯥꯅ ꯑꯣꯏꯅ ꯊꯧꯈ꯭ꯔꯦ꯫ ꯌꯥꯏꯐꯕꯁꯨ ꯐꯣꯟꯗꯨ ꯄꯨꯊꯣꯛꯂꯒ ꯀꯅꯥ ꯀꯅꯥꯗꯅꯣ ꯀꯣꯜ ꯇꯧꯗꯨꯅ ꯂꯩꯍꯧꯏ꯫ ꯃꯝꯂꯕ ꯑꯩꯒꯤ ꯑꯍꯤꯡꯗ ꯂꯩꯁꯥꯠ ꯇꯝꯂꯤ ꯀꯕꯣꯛꯂꯩ꯫ ꯁꯣꯛꯂꯕ ꯑꯩꯒꯤ ꯋꯥꯈꯜꯗ ꯂꯦꯡꯂꯤ ꯄꯔꯤꯖꯥꯠ ꯄꯔꯦꯡ꯫ ꯀꯅꯥꯗ ꯁꯤꯟꯅꯒꯅꯤ, ꯀꯅꯥꯗ ꯍꯨꯛꯀꯅꯤ? ꯏꯇꯤꯍꯥꯁ ꯀꯣꯟꯗꯨꯅ ꯍꯤꯡꯂꯤꯕ ꯑꯍꯤꯡꯒꯤ ꯑꯏꯕꯤ ꯃꯥꯂꯤꯀꯥ, ꯁꯨꯔ ꯀꯥꯏꯔꯕ ꯁꯥꯍꯤꯇ꯭ꯌꯕꯨ ꯀꯅꯥꯅ ꯇꯥꯕꯤꯒꯅꯤ ꯈꯟꯕꯒꯦ? ꯐꯨꯒꯥꯏꯔꯛꯄ ꯃꯉꯥꯜꯒ ꯂꯥꯛꯂꯕꯣꯏꯔꯦ ꯀꯣꯔꯧꯍꯟꯕ꯫ ꯁꯨꯛꯅ ꯃꯝꯂꯝꯕ ꯑꯇꯤꯌꯥ ꯅꯪꯒꯤ ꯅꯉꯥꯜꯅ ꯂꯝꯖꯤꯡ꯫ ꯁꯥꯠꯀꯥꯏꯔꯕ ꯃꯉꯥꯜꯅ ꯇꯥꯏꯕꯪ ꯃꯤꯀꯞ ꯊꯣꯛꯍꯜꯂꯤ꯫ ꯑꯍꯤꯡ ꯃꯥꯗꯤ ꯍꯧꯈ꯭ꯔꯦ, ꯑꯋꯥꯕ ꯑꯍꯤꯡ ꯑꯃ꯫ ꯑꯁꯨꯝꯅ ꯍꯧꯈꯤꯕꯣꯏꯔꯦ ꯄꯨꯟꯁꯤꯁꯦ꯫ ꯑꯋꯥꯕ ꯀꯣꯡꯒꯥꯏ ꯂꯣꯏꯅꯗꯨꯅ ꯊꯣꯛꯂꯛꯄꯣꯏꯔꯦ ꯑꯅꯧꯕ ꯅꯨꯃꯤꯠ꯫ ꯃꯤꯠ ꯇꯞꯅ ꯄꯥꯡꯂꯛꯏ꯫ ꯉꯧꯔꯣꯛ ꯉꯧꯕ ꯁꯤꯂꯤꯡ ꯑꯗꯣ ꯍꯥꯟꯅ ꯐꯟ ꯆꯣꯡꯊꯣꯔꯛꯏ꯫ ꯅꯤꯡꯕ ꯊꯨꯡꯗ꯭ꯔꯕ ꯑꯍꯤꯡꯅ ꯂꯥꯛꯁꯤꯜꯂꯨꯔꯕ ꯍꯛꯆꯥꯡꯗꯨ ꯁꯣꯔ ꯃꯄꯤ ꯑꯃ ꯍꯣꯟꯊꯗꯨꯅ ꯃꯤꯍꯨꯜꯗꯨ ꯃꯅꯤꯡ ꯇꯝꯍꯜꯂꯤ꯫ ꯇꯞꯅ ꯌꯦꯡꯊꯣꯔꯛꯏ ꯌꯦꯠꯂꯣꯝꯗ꯫ ꯌꯥꯝꯅ ꯊꯥꯖꯗꯅ ꯐꯝꯂꯝꯃꯤ꯫ ꯆꯤꯌꯔ ꯑꯃ ꯊꯥꯗꯨꯅ ꯔꯣꯀꯤꯗꯨ ꯃꯅꯥꯛꯇ ꯐꯝꯂꯝꯃꯤ꯫ ꯃꯇꯧꯗꯨꯗ ꯁꯅꯥ ꯏꯕꯦꯝꯃ ꯃꯃꯤꯠꯇꯣ ꯊꯣꯡꯂꯣꯝꯗ ꯌꯦꯡꯉꯤ꯫ ꯃꯪꯂꯥꯟ ꯑꯣꯏ ꯋꯥꯈꯜ ꯑꯣꯏ ꯎꯈꯤꯕꯅꯤ ꯃꯥꯕꯨ꯫ ꯑꯗꯨꯕꯨ ꯃꯥꯒꯤ ꯑꯉꯥꯎꯕ ꯋꯥꯈꯜꯅ ꯁꯥꯟꯅꯕ ꯀꯨꯝꯍꯩ ꯑꯣꯏꯔ ꯃꯥꯜꯂꯦ ꯈꯟꯗꯨꯅ ꯈꯨꯗꯛꯇ ꯅꯤꯡꯕ ꯀꯥꯏꯈ꯭ꯔꯦ꯫ ꯑꯗꯨꯕꯨ ꯃꯅꯥꯛꯇ ꯐꯝꯂꯤꯕ ꯔꯣꯀꯤꯕꯨꯗꯤ ꯏꯇꯞ ꯇꯞꯅ ꯀꯧꯔꯛꯏ꯫ "ꯗꯥ ꯔꯣꯀꯤ, ꯑꯩꯈꯣꯏ ꯊꯣꯏꯕꯤꯗꯤ?" ꯇꯨꯃꯤꯟ ꯐꯝꯂꯝꯕ ꯔꯣꯀꯤꯁꯨ ꯂꯥꯏꯖꯅ ꯀꯧꯔꯛꯄ ꯇꯥꯕꯗ ꯏꯐꯤꯡ ꯐꯤꯡꯅ ꯈꯨꯝꯃꯤ꯫ "ꯍꯥꯎ, ꯊꯣꯏꯕꯤ ꯀꯩꯁꯨ ꯇꯧꯗꯦ꯫ ꯀꯀꯥꯅ ꯕ꯭ꯔꯦꯛꯐꯥꯁ ꯄꯤꯖꯔꯤ꯫ ꯅꯪꯕꯨ ꯅꯁꯥꯗꯣ ꯈꯔ ꯅꯨꯡꯉꯥꯏꯔꯕꯣ? ꯀꯣꯛ ꯑꯗꯨꯝ ꯂꯨꯝꯃꯤꯕ꯭ꯔꯥ?" ꯁꯅꯥ ꯏꯕꯦꯝꯃ ꯍꯤꯞꯂꯝꯕꯗꯒꯤ ꯃꯨꯛꯇꯨꯅ ꯍꯧꯒꯠꯂꯤ꯫ ꯑꯗꯨꯒ ꯀꯥꯡꯊꯣꯜꯗ ꯇꯞꯅ ꯉꯥꯊꯔꯒ ꯈꯨꯝꯃꯤ꯫ "ꯀꯩꯁꯨ ꯇꯧꯗ꯭ꯔꯦ꯫ ꯉꯥꯏꯍꯥꯛꯇꯪ ꯅꯨꯡꯉꯥꯏꯇꯕꯅꯤ꯫ ꯑꯩꯗꯤ ꯑꯗꯨꯝ ꯈꯨꯗꯛꯇ ꯐꯕꯅꯤ꯫" ꯃꯇꯧꯗꯨꯗ ꯔꯣꯀꯤ ꯅꯨꯡꯉꯥꯏꯇꯅ ꯌꯦꯡꯉꯤ꯫ "ꯁꯅꯥ, ꯊꯕꯛꯁꯨ ꯊꯕꯛꯅꯤ, ꯑꯗꯨꯕꯨ ꯍꯦꯜꯊꯁꯨ ꯃꯔꯨꯅꯤ꯫ ꯃꯍꯧꯁꯥꯅ ꯅꯪꯗꯤ ꯅꯁꯥ ꯌꯥꯝ ꯐꯠꯇꯕꯅꯤ꯫ ꯏ ꯅꯧꯔꯤꯉꯩꯗꯁꯨ ꯁ꯭ꯇ꯭ꯔꯦꯁ ꯌꯥꯝ ꯂꯩꯈꯤꯗꯅ ꯍꯤꯗꯥꯛ ꯆꯥꯔꯝꯃꯤꯗꯨꯗꯤ꯫ ꯑꯇꯩꯒ ꯅꯪꯒꯗꯤ ꯃꯥꯟꯅꯔꯣꯏ꯫ ꯌꯥꯔꯤꯈꯩ ꯅꯁꯥ ꯈꯜꯍꯜꯂꯨ꯫ ꯅꯪꯅ ꯅꯁꯥ ꯁꯣꯜꯂꯗꯤ ꯊꯣꯏꯕꯤꯗꯤ ꯀꯝꯗꯧꯅꯤ? ꯍꯣꯏ, ꯑꯩꯁꯨ ꯂꯩꯔꯤ꯫" ꯁꯅꯥ ꯏꯕꯦꯝꯃ ꯔꯣꯀꯤꯗ ꯃꯨꯟꯅ ꯌꯦꯡꯂꯛꯏ꯫ ꯅꯍꯥꯟ ꯇꯥꯂꯛ ꯑꯃꯗ ꯂꯨꯍꯣꯡꯕꯒꯤ ꯃꯇꯥꯡꯗ ꯃꯄꯥꯅ ꯋꯥ ꯈꯔꯗꯤ ꯍꯧꯗꯣꯛꯂꯝꯕꯅꯤ, ꯑꯗꯨꯕꯨ ꯃꯥ ꯈꯨꯝꯈꯤꯗꯦ꯫ ꯕꯣꯏꯁꯨ ꯕꯣꯏꯅꯤ, ꯑꯗꯨꯕꯨ ꯔꯣꯀꯤꯁꯨ ꯃꯥꯒꯤ ꯑꯁꯤꯒꯨꯝꯕ ꯃꯤꯀꯨꯞ ꯈꯨꯗꯤꯡ ꯃꯅꯥꯛꯇ ꯂꯦꯡꯗꯅ ꯂꯩꯈꯤꯕꯅꯤ꯫ ꯃꯤꯑꯣꯏꯕ ꯑꯣꯏꯅ ꯄꯣꯛꯂꯨꯕꯅ ꯑꯇꯣꯞꯄ ꯃꯤ ꯑꯃꯒꯤ ꯋꯥꯈꯜ ꯈꯪꯕ ꯉꯝꯕꯒꯤ ꯁꯛꯇꯤ ꯄꯥꯏꯗ꯭ꯔꯕꯁꯨ ꯂꯥꯏꯖ ꯔꯣꯀꯤꯕꯨꯗꯤ ꯌꯥꯝꯅ ꯊꯥꯖꯩ꯫ ꯑꯄꯥꯝ ꯅꯨꯡꯁꯤ ꯄꯣꯛꯄ ꯔꯣꯀꯤꯒꯤ ꯃꯤꯠꯌꯦꯡꯗꯣ ꯃꯤꯀꯨꯞ ꯑꯃ ꯅꯥꯊꯩꯔꯝꯂꯒ ꯁꯅꯥ ꯏꯕꯦꯝꯃ ꯇꯞꯅ ꯈꯨꯝꯂꯛꯏ, "ꯗꯥ ꯔꯣꯀꯤ, ꯑꯩ ꯁꯦꯀ꯭ꯌꯨꯔꯤꯇꯤ ꯊꯝꯂꯅꯤ, ꯅꯠꯇ꯭ꯔꯒꯅ ꯈꯔ ꯄꯤꯛꯄ ꯌꯨꯝ ꯑꯃꯗ ꯍꯣꯡꯉꯁꯨ ꯍꯣꯡꯂꯒꯦ ꯈꯜꯂꯤ꯫ ꯄꯄꯥꯒ ꯃꯔꯤ ꯂꯩꯅꯕ ꯃꯤꯑꯣꯏ ꯑꯣꯏꯅꯤ ꯉꯔꯥꯡ ꯌꯨꯝꯁꯤꯗ ꯂꯥꯛꯑꯝꯕꯗꯣ꯫ ꯑꯩꯕꯨꯗꯤ ꯁꯣꯛꯂꯝꯗꯦ, ꯑꯗꯨꯕꯨ ꯇꯥꯟꯖꯥ ꯐꯪꯂꯕꯗꯤ ꯐꯤꯖꯤꯀꯦꯜ ꯑꯣꯏꯒꯦ ꯈꯟꯕꯒꯤ ꯏꯟꯇꯦꯟꯁꯟꯅꯤ꯫" ꯔꯣꯀꯤ ꯁꯣꯔ ꯇꯞꯅ ꯍꯣꯟꯊꯩ꯫ ꯐꯥꯏꯜꯗꯨ ꯐꯪꯗꯕꯒꯤ ꯅꯤꯡꯕ ꯀꯥꯏꯔꯤꯕꯅꯤ, ꯑꯗꯨꯕꯨ ꯃꯥꯒꯤ ꯄ꯭ꯂꯥꯟ ꯆꯦꯟꯖ ꯇꯧꯈꯤꯕꯅ ꯏꯇꯞ ꯇꯞꯅ ꯍꯥꯏꯔꯛꯏ, "ꯑꯩꯗꯤ ꯅꯍꯥꯟꯅ ꯍꯥꯏꯔꯤꯗꯨꯅꯤ, ꯄꯄꯥꯁꯨ ꯍꯥꯟꯅꯒꯤ ꯄꯥꯡꯒꯜ ꯅꯠꯇ꯭ꯔꯦ꯫ ꯅꯪꯅ ꯈꯨꯠꯂꯥꯏ ꯄꯥꯏ ꯍꯥꯏꯔꯁꯨ ꯅꯪꯕꯨ ꯍꯟꯊꯅ ꯈꯟꯕꯗꯤ ꯅꯠꯇꯦ, ꯑꯗꯨꯕꯨ ꯅꯪ ꯅꯨꯄꯤꯅꯤ꯫ ꯈ꯭ꯋꯥꯏꯒꯤ ꯃꯔꯨ ꯑꯣꯏꯅ ꯅꯪꯒꯤ ꯋꯤꯛꯅꯦꯁꯁꯤ ꯊꯣꯏꯕꯤꯅꯤ꯫ ꯑꯗꯨꯒ ꯁꯅꯥ, ꯅꯪꯅ ꯍꯧꯗꯣꯔꯛꯄ ꯃꯄꯥ ꯆꯥꯔꯦ꯫ ꯉꯔꯥꯡ ꯆꯪꯉꯝꯃꯤ ꯍꯥꯏꯕ ꯃꯤꯗꯨꯒ ꯊꯣꯏꯕꯤꯕꯨ ꯁ꯭ꯀꯨꯜꯗꯒꯤ ꯄꯨꯈꯤꯕ ꯃꯤꯗꯨꯒ ꯃꯔꯤ ꯂꯩꯅꯔꯝꯒꯗꯕ ꯃꯥꯜꯂꯤ꯫" ꯁꯅꯥ ꯏꯕꯦꯝꯃꯁꯨ ꯌꯦꯡꯂꯛꯏ꯫ ꯔꯣꯀꯤ ꯇꯞꯅ ꯃꯈꯥ ꯇꯥꯏ꯫ "ꯁꯨꯝ ꯈꯜꯂꯒ ꯌꯦꯡꯉꯨ꯫ ꯊꯣꯏꯕꯤꯕꯨꯁꯨ ꯏꯔꯥꯏ ꯂꯥꯏꯅ ꯍꯦꯛꯇ ꯇꯦꯛꯇ ꯀꯥꯏꯗꯅ ꯊꯥꯔꯛꯏ꯫ ꯍꯣꯏ, SPꯅꯕꯨꯗꯤ ꯃꯈꯣꯏꯅ ꯐꯪꯕꯅꯤ ꯍꯥꯏ꯫ ꯅꯪꯅꯁꯨ ꯃꯈꯥ ꯇꯥꯅ ꯊꯤꯒꯠꯀꯗꯕꯗꯨ ꯊꯣꯏꯕꯤꯒꯤ ꯃꯦꯟꯇꯦꯜ ꯍꯦꯜꯊ ꯁꯣꯛꯀꯅꯤ ꯍꯥꯏꯗꯨꯅ ꯂꯩꯔꯤ꯫ ꯑꯗꯨꯕꯨ ꯃꯈꯣꯏ ꯅꯠꯇ꯭ꯔꯕꯗꯤ ꯌꯨꯝꯁꯤꯗ ꯑꯗꯨꯒꯨꯝꯕ ꯕꯦꯗ ꯏꯟꯇꯦꯟꯁꯟ ꯑꯃꯗ ꯆꯪꯉꯛꯅꯕ ꯂꯩꯇꯦ꯫ ꯑꯗꯨꯒ ꯌꯥꯔꯒꯗꯤ ꯐꯤꯕꯝ ꯍꯦꯟꯅ ꯁꯣꯛꯇ꯭ꯔꯤꯉꯩꯗ ꯊꯣꯏꯕꯤꯗ ꯋꯥ ꯍꯪꯉꯧꯁꯤ꯫" ꯅꯨꯄꯤꯗꯨ ꯈꯨꯝꯗꯦ꯫ ꯑꯃꯔꯣꯝꯗ ꯃꯥꯁꯨ ꯃꯗꯨꯃꯛ ꯈꯜꯂꯛꯄꯅꯤ꯫ ꯃꯥꯒꯤ ꯌꯦꯛꯅꯕ ꯂꯩꯇꯦ꯫ ꯂꯩꯔꯕꯁꯨ ꯑꯄꯤꯛꯄ ꯋꯥꯔꯤꯒꯤ ꯌꯦꯛꯅꯕꯅꯤ꯫ ꯑꯗꯨꯕꯨ ꯑꯗꯨꯒꯨꯝꯅ ꯍꯦꯛꯇ ꯌꯨꯝꯗ ꯆꯪꯉꯛꯂꯒ ꯁꯞꯇ꯭ꯔ ꯇꯧꯕ ꯌꯦꯛꯅꯕꯗꯤ ꯃꯄꯥꯒꯤ ꯃꯔꯝ ꯅꯠꯇꯅ ꯂꯩꯇꯦ꯫ ꯆꯃꯝꯅꯅ ꯂꯩꯔꯤꯉꯩ ꯊꯣꯏꯕꯤꯗꯨ ꯄ꯭ꯂꯦꯠ ꯃꯆꯥ ꯑꯃꯗ ꯇꯣꯁ ꯕ꯭ꯔꯦꯗ ꯈꯔ ꯍꯥꯞꯂꯒ ꯀꯥꯐꯩ ꯀꯥꯐꯩ ꯆꯪꯉꯛꯏ꯫ ꯑꯗꯨꯒ ꯃꯛ ꯇꯦꯕꯜꯗ ꯊꯝꯃꯤ꯫ ꯐꯃꯨꯡꯗ ꯐꯟ ꯑꯃꯨꯛ ꯆꯣꯡꯈꯠꯂꯒ ꯃꯃꯥꯒꯤ ꯂꯥꯏꯕꯛꯇ ꯃꯈꯨꯠꯅ ꯅꯝꯂꯒ ꯄꯥꯏ꯫ ꯑꯗꯨꯒ ꯃꯁꯥꯒꯤ ꯂꯥꯏꯕꯛꯇ ꯃꯈꯨꯠ ꯅꯥꯝꯃꯅ ꯄꯥꯏꯗꯨꯅ ꯍꯥꯏꯔꯛꯏ, "ꯃꯃꯥ, ꯅꯪ ꯅꯥꯕ ꯐꯠꯇ꯭ꯔꯤ꯫ ꯇꯨꯝꯃꯒ ꯑꯗꯨꯝ ꯂꯩꯌꯨ꯫" ꯅꯨꯄꯤꯗꯨ ꯍꯧꯖꯤꯛꯇꯅ ꯅꯣꯛꯂꯛꯏ꯫ ꯃꯆꯥꯗꯣ ꯑꯗꯨꯝꯅ ꯍꯔꯥꯎ ꯍꯔꯥꯎ ꯂꯩꯔꯝꯒꯅꯤ ꯈꯜꯂꯨꯗꯦ꯫ ꯉꯔꯥꯡꯒꯤ ꯃꯇꯧꯗꯨꯗ ꯂꯥꯏꯖꯥ ꯊꯣꯏꯕꯤꯕꯨ ꯇꯞꯅ ꯆꯤꯡꯁꯤꯜꯂꯒ ꯀꯣꯜꯂꯤ꯫ "ꯃꯃꯥ ꯐꯔꯦ, ꯏꯆꯥ ꯐꯔꯗꯤ ꯃꯃꯥꯁꯨ ꯐꯔꯦ꯫" ꯊꯣꯏꯕꯤꯅ ꯃꯃꯥꯒꯤ ꯃꯊꯥꯗꯒꯤ ꯔꯣꯀꯤꯗ ꯍꯥꯏꯐꯦꯠ ꯌꯦꯡꯂꯛꯏ꯫ ꯅꯨꯄꯥꯗꯨꯁꯨ ꯇꯞꯅ ꯅꯣꯛꯂꯛꯏ꯫ ꯅꯤꯡꯁꯤꯡꯂꯛꯏ, ꯉꯔꯥꯡ ꯔꯣꯀꯤꯅ ꯃꯃꯥ ꯀꯤꯒꯅꯤ ꯍꯥꯏꯒꯅꯨ ꯍꯥꯏꯈꯤꯕꯗꯣ꯫ ꯅꯤꯡꯁꯤꯡꯂꯛꯇꯨꯅ ꯊꯣꯏꯕꯤ ꯃꯁꯥꯗꯣ ꯐꯠ ꯍꯟꯗꯣꯛꯏ, ꯑꯗꯨꯒ ꯇꯞꯂꯞ ꯍꯥꯏꯔꯛꯏ, "ꯑꯩ ꯀꯞꯄꯗꯣ ꯃꯪꯗ ꯚꯨꯠ ꯎꯕꯒꯤꯅꯤ꯫ ꯑꯩ ꯃꯊꯟꯇ ꯇꯨꯝꯕꯒꯤ ꯀꯤꯔꯒ ꯚꯨꯠ ꯎꯕꯒꯤꯅꯤ, ꯃꯃꯥ꯫" ꯂꯥꯏꯖꯥꯁꯨ ꯃꯆꯥꯗ ꯌꯦꯡꯂꯛꯏ꯫ ꯑꯃꯨꯛꯁꯨ ꯊꯥꯖꯩ ꯑꯉꯥꯡ ꯑꯣꯏꯕꯅ꯫ ꯂꯥꯏꯖꯥꯅ ꯊꯥꯖꯕꯒꯤ ꯃꯤꯠꯌꯦꯡ ꯑꯃ ꯌꯦꯡꯂꯤꯕꯗꯣ ꯎꯕꯗ ꯔꯣꯀꯤ ꯐꯃꯨꯡꯗ ꯐꯝꯂꯤꯕ ꯊꯣꯏꯕꯤꯕꯨ ꯇꯞꯅ ꯂꯥꯝꯂꯒ ꯆꯤꯡꯁꯤꯜꯂꯒ ꯃꯥꯅ ꯄꯝꯃꯤ꯫ ꯊꯣꯏꯕꯤꯒꯤ ꯃꯀꯣꯛꯇ ꯇꯞꯅ ꯅꯥꯜꯂꯒ ꯅꯥꯁꯣꯟ ꯄꯤꯛꯂꯞꯅ ꯍꯪꯉꯤ, "ꯑꯗꯣ ꯊꯣꯏꯕꯤ, ꯅꯪꯕꯨ ꯁ꯭ꯀꯨꯜꯗꯒꯤ ꯑꯐꯠꯇꯕ ꯃꯤꯅ ꯄꯨꯏꯗꯅ, ꯑꯗꯨꯁꯨ ꯃꯪꯗ ꯎꯕ꯭ꯔꯥ? ꯏꯆꯥꯅ ꯀꯤꯕꯒꯤ ꯀꯞꯄꯗꯣ ꯃꯣꯏ ꯅꯤꯡꯁꯤꯡꯕꯒꯤꯔꯥ?" ꯊꯣꯏꯕꯤꯒꯤ ꯑꯦꯛꯁꯄ꯭ꯔꯦꯁꯟꯗꯨ ꯆꯞ ꯂꯦꯞꯄꯤ꯫ ꯔꯣꯀꯤꯗ ꯇꯤꯡꯉꯛ ꯇꯤꯡꯉꯛ ꯌꯦꯡꯂꯤꯕꯗꯨ ꯎꯕꯗ ꯂꯥꯏꯖꯥ ꯃꯆꯥꯒꯤ ꯃꯈꯨꯠ ꯂꯥꯝꯃꯛꯏ꯫ "ꯊꯣꯏꯕꯤ, ꯀꯀꯥꯅ ꯍꯪꯉꯤꯁꯦ ꯈꯨꯝꯗꯣꯛꯎꯁꯦ꯫ ꯏꯆꯥꯒꯤ ꯃꯪꯗ ꯂꯥꯛꯄꯗꯨ ꯃꯣꯏꯅ ꯐꯥꯅ ꯀꯤꯕꯒꯤꯔꯥ? ꯅꯪꯕꯨ ꯐꯥꯕꯗꯣ ꯃꯃꯥꯗ ꯀꯅꯥꯅꯣ ꯍꯥꯏꯌꯨ꯫ ꯅꯪ ꯈꯪꯕ ꯅꯠꯇ꯭ꯔꯥ, ꯊꯣꯏꯕꯤꯒꯤ ꯃꯃꯥꯗꯤ ꯐꯠꯇꯕ ꯃꯤ ꯐꯥꯏ꯫ ꯏꯆꯥꯒꯤ ꯃꯪꯗ ꯂꯥꯛꯑꯒ ꯐꯥꯒꯦ ꯇꯧꯔꯤꯗꯣ ꯃꯃꯥꯗ ꯍꯥꯏꯌꯨ꯫ ꯃꯃꯥ ꯈꯨꯗꯛꯇ ꯐꯥꯔꯨꯒꯦ꯫" ꯑꯉꯥꯡꯗꯨꯁꯨ ꯈꯨꯝꯃꯤ ꯈꯨꯝꯃꯛꯇ꯭ꯔꯦ꯫ ꯔꯣꯀꯤꯅ ꯄꯝꯂꯤꯕꯗꯨꯗꯒꯤ ꯁꯤꯠ ꯅꯥꯟꯊꯣꯛꯇꯨꯅ ꯀꯨꯝꯈꯤ꯫ ꯃꯃꯥꯅ ꯁꯝꯂꯤꯕ ꯃꯈꯨꯠꯇꯨꯗꯤ ꯊꯥꯗꯣꯛꯇꯦ꯫ ꯑꯗꯨꯕꯨ ꯊꯣꯏꯕꯤ ꯈꯪꯉꯤ, ꯃꯥꯕꯨ ꯐꯥꯔꯨꯕꯗꯨ ꯃꯩꯔꯥꯕ ꯌꯥꯎꯗ꯭ꯔꯕꯁꯨ ꯃꯩꯔꯥꯕꯗꯤ ꯆꯦꯟꯅꯔꯤ꯫ ꯑꯗꯨꯒ ꯃꯥꯅ ꯑꯃꯨꯛꯁꯨ ꯈꯪꯉꯤ ꯃꯃꯥ ꯃꯄꯥ ꯑꯅꯤꯒꯤ ꯃꯑꯣꯡ꯫ ꯃꯥꯕꯨ ꯐꯥꯔꯨꯕ ꯃꯤꯁꯤꯡꯗꯨ ꯃꯃꯥꯅ ꯐꯠꯇꯕ ꯃꯤꯅꯤ ꯍꯥꯏꯗꯨꯅ ꯑꯦꯗ꯭ꯔꯦꯁ ꯇꯧꯔꯤꯕꯗꯨ ꯇꯥꯕꯗ ꯊꯣꯏꯕꯤ ꯈꯪꯂꯦ꯫ ꯃꯗꯨꯗꯤ ꯃꯥꯅ ꯍꯦꯛ ꯍꯥꯏꯔꯨꯕꯗ ꯃꯄꯥꯕꯨꯁꯨ ꯁꯨꯛꯁꯣꯏ ꯁꯣꯏꯗꯅ ꯎꯕ ꯐꯪꯂꯔꯣꯏ꯫ ꯃꯃꯥꯅ ꯎꯍꯜꯂꯔꯣꯏ ꯑꯃꯗꯤ ꯃꯩꯔꯥꯕꯁꯨ ꯃꯥꯒꯤ ꯄꯨꯟꯁꯤꯗꯒꯤ ꯆꯠꯈ꯭ꯔꯅꯤ꯫ ꯑꯗꯨꯕꯨ ꯔꯣꯀꯤ ꯑꯃꯗꯤ ꯃꯃꯥ ꯑꯅꯤꯒꯤ ꯃꯤꯠꯌꯦꯡꯅ ꯃꯥꯒꯤ ꯄꯥꯎꯈꯨꯝ ꯉꯥꯏꯔꯤ꯫ ꯑꯉꯥꯡ ꯑꯗꯨꯒꯤ ꯀꯤꯔꯨꯛ ꯀꯤꯔꯨꯛꯄ ꯃꯤꯠꯌꯦꯡꯗꯨꯗ ꯄꯥꯎꯈꯨꯝ ꯐꯪꯂꯗꯕꯣꯏ ꯈꯟꯕꯅꯤ꯫ ꯑꯗꯨꯕꯨ ꯊꯣꯏꯕꯤ ꯃꯃꯥꯒꯤ ꯃꯈꯨꯠꯇꯣ ꯐꯠ ꯀꯟꯊꯣꯛꯂꯒ ꯍꯥꯏꯔꯝꯃꯤ, "ꯈꯪꯖꯗꯦꯗ ꯑꯩ꯫" ꯋꯥꯍꯩꯗꯨ ꯍꯥꯏꯔꯝꯂꯒ ꯍꯣꯕꯦ ꯍꯣꯕꯦ ꯆꯦꯟꯊꯣꯛꯈ꯭ꯔꯦ꯫ ꯃꯇꯧꯗꯨꯗ ꯂꯥꯏꯖꯥ ꯇꯤꯡꯉꯛ ꯇꯤꯡꯉꯛ ꯌꯦꯡꯍꯧꯏ꯫ ꯁꯣꯝꯗꯅ ꯂꯂꯤꯇꯥ ꯅꯥꯛ ꯌꯦꯠꯇ ꯅꯨꯄꯥ ꯑꯃꯃꯝꯅ ꯍꯣꯏꯗꯨꯅ ꯄꯨꯔꯛꯂꯤ꯫ ꯃꯐꯝꯗꯨ ꯑꯔꯣꯟꯕ ꯅꯠꯇꯦ, ꯏꯁꯨꯛ ꯁꯨꯛꯄ ꯑꯥꯏꯁꯣꯂꯦꯠ ꯑꯣꯏꯕ ꯕꯤꯜꯗꯤꯡ ꯑꯃꯁꯨ ꯅꯠꯇꯦ꯫ ꯁꯣꯔꯣꯛꯀꯤ ꯍꯦꯛ ꯅꯥꯀꯟꯗ ꯂꯩ꯫ ꯇꯧꯕꯇꯕꯨ ꯌꯨꯝ ꯑꯗꯨꯒꯤ ꯒꯦꯠꯅ ꯁꯣꯔꯣꯛ ꯅꯛꯅ ꯂꯩꯔꯕꯁꯨ ꯂꯩꯅꯔꯤꯕ ꯌꯨꯝ ꯑꯗꯨꯗꯤ ꯒꯦꯠꯇꯒꯤ ꯐꯅ ꯌꯥꯝꯅ ꯆꯪꯁꯤꯜꯂꯤ꯫ ꯆꯨꯝꯗ꯭ꯔꯤꯡ ꯆꯪꯁꯤꯜꯂꯒ ꯂꯩ꯫ ꯎ ꯌꯥꯝꯅ ꯍꯧꯏ, ꯍꯩꯄꯥꯜ ꯂꯩꯄꯥꯜ ꯁꯨꯔꯝꯒꯅꯤ꯫ ꯑꯍꯣꯡꯕꯒꯤ ꯍꯥꯏꯔꯨꯔꯕꯗꯤ ꯌꯥꯝꯅ ꯍꯣꯡꯂꯦ, ꯑꯗꯨꯕꯨ ꯌꯨꯝ ꯑꯗꯨꯗꯤ ꯀꯅꯥꯒꯤꯅꯣ ꯍꯥꯏꯕ ꯂꯂꯤꯇꯥꯅ ꯆꯤꯟꯐꯥ ꯄꯨꯈ꯭ꯔꯦ꯫ ꯃꯥꯕꯨ ꯏꯔꯦꯝ ꯂꯦꯝꯅ ꯄꯨꯔꯛꯄꯅꯤ, ꯆꯤꯡꯗꯨꯅ ꯁꯦꯠꯂꯒ ꯄꯨꯔꯛꯄ ꯅꯠꯇꯦ꯫ ꯋꯥꯈꯜꯗꯨ ꯈꯟꯅ ꯈꯟꯅ ꯆꯪꯉꯛꯄꯅꯤ ꯂꯂꯤꯇꯥ꯫ ꯋꯥ ꯏꯉꯥꯡ ꯉꯥꯡꯗꯅ ꯏꯪꯒꯤꯠꯅ ꯇꯥꯛꯇꯨꯅ ꯀꯥ ꯑꯃꯗ ꯆꯪꯍꯜꯂꯤ꯫ ꯌꯥꯏꯐꯕꯅ ꯃꯥꯡ ꯊꯥꯏ꯫ ꯑꯗꯨꯕꯨ ꯂꯂꯤꯇꯥꯅ ꯀꯥ ꯑꯗꯨꯗ ꯍꯦꯛ ꯆꯪꯕꯒ ꯂꯋꯥꯏ ꯁꯥꯠꯈ꯭ꯔꯦ꯫ ꯕꯣꯔꯗꯤꯡꯗ ꯂꯩꯕ ꯃꯆꯥꯅꯨꯄꯥꯗꯨ ꯂꯩꯃꯥꯏꯗ ꯐꯝꯗꯨꯅ ꯂꯩꯔꯝꯃꯤ꯫ ꯆꯪꯁꯤꯟꯒꯦ ꯍꯣꯠꯅꯩ, ꯑꯗꯨꯕꯨ ꯃꯅꯥꯛꯇ ꯃꯩꯔꯥꯕ ꯐꯝꯂꯝꯃꯤ꯫ ꯑꯉꯥꯡ ꯅꯨꯄꯥ ꯃꯆꯥꯗꯨꯅ ꯀꯥꯔ ꯃꯆꯥꯗꯣ ꯊꯧꯗꯨꯅ ꯁꯥꯟꯅꯔꯤꯕꯗꯣ ꯌꯦꯡꯂꯤꯕ ꯃꯩꯔꯥꯕ ꯌꯥꯏꯐꯕꯅ ꯈꯧꯗꯦꯡꯂꯛꯄ ꯇꯥꯕꯗ ꯍꯨꯠ ꯑꯣꯟꯗꯨꯅ ꯌꯦꯡꯈꯠꯂꯛꯏ꯫ ꯎꯔꯦ, ꯂꯂꯤꯇꯥꯅ ꯃꯄꯤ ꯏꯔꯥ ꯆꯦꯟꯅ ꯃꯃꯤꯠ ꯂꯥꯎꯊꯣꯛꯇꯨꯅ ꯂꯦꯞꯂꯝꯕꯗꯣ꯫ ꯑꯉꯥꯡꯗꯨꯁꯨ ꯌꯦꯡꯂꯛꯏ, ꯑꯗꯨꯕꯨ ꯃꯃꯥ ꯂꯦꯞꯂꯝꯕ ꯎꯕꯗ ꯐꯨꯛ ꯍꯧꯒꯠꯂꯒ ꯍꯔꯥꯎꯅ ꯆꯦꯟꯁꯤꯜꯂꯤ꯫ ꯀ꯭ꯂꯥꯁ 1 ꯀꯥꯕꯗ ꯉꯥꯏꯔꯤꯕ ꯑꯉꯥꯡꯗꯣ ꯃꯃꯥꯒꯤ ꯑꯆꯤꯟꯕꯗ ꯃꯅꯥꯛꯇ ꯊꯝꯕ ꯉꯝꯗꯕꯅꯤ꯫ ꯑꯗꯨꯕꯨ ꯉꯁꯤ ꯑꯁꯨꯝꯅ ꯎꯔꯤꯕꯁꯤꯗ ꯂꯂꯤꯇꯥ ꯏꯄꯥ ꯄꯥꯈꯠꯈ꯭ꯔꯦ꯫ ꯃꯆꯥꯅ ꯅꯣꯛꯃꯤ ꯅꯣꯛꯃꯤ ꯍꯥꯏꯔꯛꯏ꯫ "ꯃꯃꯥ, ꯀꯀꯥꯁꯦ ꯑꯩꯅ ꯄꯤꯛꯏꯉꯩꯗ ꯑꯩꯒ ꯇꯣꯏꯅ ꯎꯅꯩ ꯍꯥꯏ꯫ ꯑꯩꯈꯣꯏ ꯕꯕꯥꯒꯁꯨ ꯐꯣꯇꯣ ꯀꯥꯞꯃꯤꯟꯅꯕꯗꯨꯅꯦ, ꯃꯃꯥ꯫" ꯂꯂꯤꯇꯥ ꯄꯥꯈꯠꯅ ꯃꯆꯥꯒꯤ ꯃꯈꯨꯠ ꯁꯝꯃꯤ꯫ ꯃꯇꯧꯗꯨꯗ ꯃꯩꯔꯥꯕ ꯌꯥꯏꯐꯕꯗ ꯌꯦꯡꯂꯛꯏ꯫ ꯅꯨꯄꯥꯗꯨꯁꯨ ꯋꯥ ꯈꯪꯅ ꯑꯉꯥꯡꯗꯨꯗ ꯅꯣꯛꯃꯤ ꯅꯣꯛꯃꯤ ꯑꯣꯟꯁꯤꯜꯂꯤ꯫ "ꯑꯐꯥꯍꯦꯟ, ꯑꯐꯥꯍꯦꯟ ꯍꯥꯏꯕ ꯅꯠꯇ꯭ꯔꯥ ꯅꯪꯒꯤ ꯃꯤꯡꯗꯣ? ꯂꯥꯛꯑꯣ, ꯌꯨꯝ ꯃꯊꯛꯇꯅꯦ ꯕꯥꯁꯀꯦꯠꯕꯣꯜ ꯁꯥꯟꯅꯐꯝ ꯂꯩ, ꯀꯀꯥꯒ ꯌꯦꯡꯉꯨꯁꯤ꯫" ꯑꯉꯥꯡꯗꯨ ꯍꯔꯥꯎꯅ ꯃꯃꯥꯗꯒꯤ ꯐꯠ ꯂꯥꯞꯊꯣꯛꯂꯒ ꯌꯥꯏꯐꯕꯒꯤ ꯇꯨꯡ ꯏꯟꯅꯈ꯭ꯔꯦ꯫ ꯃꯩꯔꯥꯕꯅ ꯅꯣꯛꯂꯕꯁꯨ ꯃꯆꯥꯕꯨ ꯃꯐꯝꯁꯤꯗ ꯊꯝꯂꯝꯕꯁꯦ ꯆꯨꯝꯅꯒꯤ ꯑꯣꯏꯔꯔꯣꯏ ꯈꯪꯂꯕꯗ ꯂꯂꯤꯇꯥ ꯁꯣꯔ ꯆꯥꯅꯤꯡ ꯇꯥꯈꯤꯗ꯭ꯔꯦ꯫ ꯍꯧꯖꯤꯛꯇꯗ ꯃꯩꯔꯥꯕ ꯅꯣꯛꯃꯤ ꯅꯣꯛꯃꯤ ꯇꯧꯔꯝꯕꯗꯨ ꯇꯣꯛꯂꯒ ꯋꯥꯗꯤ ꯉꯥꯡꯗ ꯀꯣꯏꯅ ꯊꯥꯔꯤꯕ ꯁꯣꯐꯥꯗꯨꯗ ꯆꯪꯁꯤꯜꯂꯒ ꯐꯝꯈꯤ꯫ ꯁꯦꯀꯦꯟ ꯈꯔ ꯇꯨꯃꯤꯟ ꯐꯝꯂꯝꯂꯒ ꯏꯇꯞ ꯇꯞꯅ ꯍꯥꯏꯔꯛꯏ, "ꯐꯝꯕꯤꯌꯨ ꯏꯇꯩꯃ, ꯑꯩꯒꯤꯗ ꯂꯥꯛꯑꯒ ꯏꯀꯣꯏ ꯀꯣꯏꯕꯤꯒꯅꯨ꯫" ꯂꯂꯤꯇꯥꯗꯤ ꯑꯗꯨꯃꯛ ꯄꯥꯈꯠꯂꯤ, ꯑꯗꯨꯕꯨ ꯃꯤꯀꯨꯞꯁꯤꯗ ꯄꯥꯈꯠꯂꯤ ꯍꯥꯏꯗꯨꯅ ꯂꯩꯊꯣꯛꯄꯗꯤ ꯌꯥꯗꯕꯅ ꯇꯞꯂꯤ ꯇꯞꯂꯤ ꯆꯪꯁꯤꯜꯂꯒ ꯂꯥꯞꯅ ꯊꯥꯕ ꯁꯣꯐꯥ ꯑꯃꯗ ꯐꯝꯃꯤ꯫ ꯃꯩꯔꯥꯕ ꯍꯧꯖꯤꯛ ꯐꯥꯎꯕ ꯋꯥ ꯉꯥꯡꯗꯦ꯫ ꯃꯃꯤꯠ ꯑꯗꯨꯅ ꯇꯔꯛ ꯇꯔꯛ ꯂꯦꯞꯂꯤꯕ ꯃꯥꯒꯤ ꯅꯨꯄꯥꯗꯨꯗ ꯌꯦꯡꯂꯛꯏ꯫ ꯍꯧꯅꯔꯨꯕ ꯇꯧꯗ ꯅꯨꯄꯥꯗꯣ ꯃꯩꯔꯥꯕꯗ ꯅꯣꯡꯃꯩ ꯑꯃ ꯂꯥꯟꯁꯤꯜꯂꯛꯏ꯫ ꯅꯣꯡꯃꯩꯗꯨ ꯂꯧꯗꯨꯅ ꯇ꯭ꯔꯤꯒꯔ ꯑꯃꯨꯛꯇꯪ ꯆꯤꯡꯏ꯫ ꯃꯈꯣꯜꯗꯨꯇ ꯇꯥꯕꯗ ꯂꯂꯤꯇꯥ ꯃꯃꯤꯠ ꯎꯏꯁꯤꯟꯈ꯭ꯔꯦ꯫ ꯃꯩꯔꯥꯕꯁꯨ ꯆꯞ ꯅꯤꯡꯊꯤꯖꯅ ꯆꯤꯡꯂꯕ ꯅꯣꯡꯃꯩꯗꯣ ꯑꯄꯥꯛꯄ ꯇꯦꯕꯜ ꯑꯗꯨꯗ ꯊꯝꯃꯤ꯫ ꯈꯣꯟ ꯍꯧꯅ ꯂꯥꯎꯔꯛꯇꯦ, ꯅꯝꯖꯥ ꯅꯝꯊꯦꯛ ꯇꯧꯒꯗꯕꯒꯤ ꯃꯃꯤ ꯎꯗꯦ꯫ ꯃꯈꯣꯡ ꯑꯃꯅ ꯑꯃꯗ ꯊꯥꯡꯒꯠꯇꯨꯅ ꯁꯣꯐꯥꯗꯨꯗ ꯏꯔꯦꯟꯖꯅ ꯉꯥꯊꯩ, ꯑꯗꯨꯒ ꯂꯂꯤꯇꯥꯕꯨ ꯌꯦꯡꯂꯛꯏ꯫ ꯏꯇꯩꯃ, ꯇꯥꯃꯣꯗꯣ ꯑꯩꯒꯗꯤ ꯍꯦꯛ ꯄꯣꯛꯃꯤꯟꯅꯕ ꯏꯌꯥꯝꯕꯃꯛꯀ ꯆꯞ ꯃꯥꯟꯅꯕꯅꯤ꯫ ꯑꯗꯨꯒ ꯃꯥ ꯌꯥꯝ ꯐꯕ ꯃꯤ ꯑꯃꯁꯨ ꯑꯣꯏꯔꯝꯃꯤ꯫ ꯆꯨꯝꯕ꯭ꯔꯥ ꯏꯇꯩꯃ?" ꯂꯂꯤꯇꯥ ꯃꯇꯤꯟꯗꯨ ꯇꯞꯅ ꯌꯣꯠꯊꯔꯒ ꯃꯀꯣꯛꯇꯨ ꯅꯣꯝꯃꯤ꯫ ꯃꯩꯔꯥꯕ ꯃꯃꯥꯏꯗꯨ ꯅꯥꯀꯜ ꯑꯃꯗ ꯑꯣꯟꯊꯣꯛꯂꯒ ꯃꯈꯥ ꯇꯥꯏ꯫ "ꯑꯩꯅ ꯅꯟꯗꯔꯥꯖꯀꯤ ꯌꯨꯝꯗ ꯏꯇꯩꯃꯕꯨ ꯆꯪꯍꯟꯕꯗꯣ ꯁꯨꯞꯅꯇꯒꯤ ꯑꯔꯣꯟꯕ ꯑꯃꯈꯛ ꯊꯤꯅꯕꯅꯤ꯫ ꯌꯨꯝ ꯑꯗꯨꯒꯤ ꯃꯤ ꯑꯃꯠꯇꯕꯨ ꯐꯤꯖꯤꯀꯦꯜꯂꯤ ꯑꯃꯗꯤ ꯃꯦꯟꯇꯦꯜꯂꯤ ꯁꯣꯛꯂꯨꯅꯕ ꯆꯪꯍꯟꯖꯈꯤꯕ ꯅꯠꯇꯦ꯫" ꯂꯂꯤꯇꯥꯗꯣ ꯌꯥꯝꯅ ꯋꯥꯅ ꯈꯨꯝꯂꯛꯏ꯫ "ꯑꯩ ꯈꯪꯉꯤ ꯃꯩꯔꯥꯕ, ꯏꯇꯩꯃ ꯃꯨꯟꯅ ꯈꯪꯉꯤ꯫" ꯃꯩꯔꯥꯕ ꯍꯧꯖꯤꯛꯇꯗ ꯃꯁꯥꯗꯨ ꯅꯣꯟꯊꯔ ꯃꯈꯨꯠ ꯈꯨꯅꯤꯡꯅ ꯐꯩꯒꯟꯗ ꯁꯧꯗꯨꯅ ꯈꯨꯠꯁꯥ 10 ꯇꯥꯁꯤꯜꯂꯒ ꯂꯂꯤꯇꯥꯗ ꯃꯨꯟꯅ ꯌꯦꯡꯂꯛꯏ꯫ "ꯈꯪꯗꯦ ꯏꯇꯩꯃ, ꯅꯪ ꯑꯩꯕꯨ ꯈꯪꯗꯦ꯫ ꯑꯩꯅ ꯊꯥꯖꯕ ꯀꯅꯥꯅ ꯑꯩꯒꯤ ꯊꯥꯖꯕ ꯍꯥꯠꯂꯝꯕꯗ ꯑꯩꯒꯤ ꯁꯛꯂꯣꯟ ꯀꯔꯝ ꯇꯧꯏ ꯍꯥꯏꯕ ꯏꯇꯩꯃꯅ ꯈꯪꯗꯦ꯫ ꯑꯗꯨꯕꯨ ꯂꯩꯈꯤꯗ꯭ꯔꯕ ꯇꯥꯃꯣꯒꯤ ꯃꯥꯏ ꯌꯦꯡꯂꯒ ꯉꯁꯤꯐꯥꯎ, ꯍꯧꯖꯤꯛꯐꯥꯎ, ꯃꯤꯀꯨꯞ ꯑꯁꯤꯐꯥꯎ ꯏꯇꯩꯃꯅ ꯁꯣꯔ ꯍꯣꯟꯗꯨꯅ ꯂꯩꯕ ꯉꯝꯕꯅꯤ꯫ ꯇꯥꯃꯣꯃꯛꯀꯤ ꯏꯃꯨꯡ ꯑꯣꯏꯔꯝꯗ꯭ꯔꯕꯗꯤ ꯅꯪꯒꯨꯝꯕꯅ ꯃꯩꯔꯥꯕ ꯑꯩꯒꯤ ꯊꯋꯥꯏꯁꯤꯡꯕꯨ ꯁꯣꯛꯄꯗ ꯏꯇꯩꯃꯒꯤ ꯈꯨꯖꯤꯟ ꯃꯃꯥꯏ ꯑꯃꯐꯥꯎ ꯄ꯭ꯔꯤꯊꯤꯕꯤꯒꯤ ꯂꯩꯃꯥꯏꯗ ꯃꯃꯤ ꯇꯥꯍꯟꯗꯕ ꯉꯝꯕ ꯃꯩꯔꯥꯕꯅꯤ ꯍꯥꯏꯕꯁꯤ ꯅꯪꯅ ꯈꯪꯗꯦ ꯏꯇꯩꯃ꯫" ꯂꯂꯤꯇꯥ ꯋꯥ ꯉꯥꯡꯈꯤꯗ꯭ꯔꯦ꯫ ꯐꯤꯒꯤ ꯐꯤꯖꯤ ꯆꯦꯠꯅ ꯄꯥꯏꯁꯤꯜꯂꯒ ꯀꯞꯄꯤ꯫ ꯃꯩꯔꯥꯕ ꯈꯣꯟ ꯀꯟꯈꯠꯇꯦ꯫ ꯑꯗꯨꯃꯛ ꯇꯞꯅ ꯃꯈꯥ ꯇꯥꯔꯛꯏ꯫ "ꯑꯗꯨꯒꯨꯝꯕ ꯏꯌꯥꯝꯕ ꯑꯗꯨꯒꯤ ꯂꯣꯏꯅꯕꯤꯅꯤ꯫ ꯇꯥꯃꯣꯒꯤ ꯍꯛꯆꯥꯡ ꯇꯪꯈꯥꯏꯅꯤ꯫ ꯑꯗꯨꯅ ꯇꯥꯃꯣꯒꯤ ꯐꯖꯕ ꯋꯥꯈꯜ ꯑꯗꯣ ꯏꯇꯩꯃꯗ ꯃꯆꯦꯠ ꯑꯃꯠꯇ ꯑꯣꯏꯔꯕꯁꯨ ꯆꯦꯜꯂꯝꯒꯅꯤ ꯈꯟꯗꯨꯅ ꯑꯩꯅ ꯏꯇꯩꯃꯕꯨ ꯌꯥꯝ ꯊꯥꯖꯅ ꯐꯥꯏꯜꯗꯨ ꯈꯛ ꯈꯪꯗꯣꯛꯅꯕ ꯌꯨꯝꯗꯨꯗ ꯊꯥꯕꯅꯤ꯫ ꯆꯨꯝꯃꯤ, ꯐꯥꯏꯜꯗꯨ ꯈꯛꯀꯤ ꯃꯔꯝꯅ ꯆꯪꯂꯨꯕꯅ ꯌꯨꯝꯗꯨꯗ ꯀꯔꯤ ꯊꯣꯛꯂꯤ ꯑꯃꯗꯤ ꯌꯨꯝ ꯑꯗꯨꯒꯤ ꯑꯀꯨꯞꯄ ꯏꯇꯩꯃꯒꯤ ꯏꯟꯐꯣꯔꯃꯦꯁꯟꯗ ꯌꯥꯎꯗꯦ꯫ ꯑꯩꯅꯁꯨ ꯈꯪꯗꯦ꯫ ꯈꯪꯅꯤꯡꯂꯕꯁꯨ ꯑꯩꯅ ꯍꯪꯗꯦ꯫ ꯃꯔꯝꯗꯤ ꯑꯩꯒꯤ ꯑꯣꯏꯕ ꯄꯔꯁꯅꯦꯜ ꯃꯦꯇꯔꯅ ꯌꯨꯝ ꯑꯗꯨꯒꯤ ꯑꯣꯏꯕ ꯏꯟꯐꯣꯔꯃꯦꯁꯟꯁꯨ ꯂꯧꯊꯣꯛꯂꯕꯗꯤ ꯃꯈꯣꯏꯕꯨ ꯏꯀꯥꯏ ꯈꯨꯝꯅꯗꯕ ꯇꯥꯒꯅꯤ ꯍꯥꯏꯗꯨꯅ ꯑꯩꯅ ꯈꯟꯈꯤꯕꯅꯤ꯫ ꯑꯩ ꯑꯃꯗꯤ ꯄꯨꯝꯅꯃꯛꯅ ꯁꯅꯥꯕꯨ ꯏꯀꯥꯏ ꯈꯨꯝꯅꯐꯝ ꯊꯣꯛꯏ ꯍꯥꯏꯕꯁꯤ ꯑꯩꯒꯤ ꯑꯣꯏꯅ ꯁꯣꯏꯕ ꯌꯥꯗꯕ ꯋꯥꯅꯤ꯫" ꯍꯧꯖꯤꯛꯇꯗ ꯃꯔꯣꯜ ꯂꯣꯜꯂꯛꯏ ꯂꯂꯤꯇꯥ꯫ ꯃꯩꯔꯥꯕꯗꯨ ꯁꯥꯎꯔꯦ, ꯌꯥꯝꯅ ꯁꯥꯎꯔꯦ꯫ ꯑꯗꯨꯕꯨ ꯐꯥꯊꯔꯤꯕꯅꯤ꯫ ꯁꯨꯝ ꯁꯨꯝ ꯁꯥꯎꯔꯛꯂꯕꯗꯤ ꯑꯐꯕ ꯑꯣꯏꯔꯔꯣꯏ ꯈꯟꯅ ꯇꯞꯅ ꯍꯥꯏꯔꯛꯏ, "ꯏꯇꯩꯃ ꯂꯥꯟꯈ꯭ꯔꯦ ꯃꯩꯔꯥꯕ, ꯑꯩꯁꯨ ꯎꯄꯥꯏ ꯂꯩꯇꯕꯅꯤ꯫" ꯃꯩꯔꯥꯕ ꯁꯣꯔ ꯊꯤꯟꯒꯠꯇꯨꯅ ꯂꯂꯤꯇꯥꯗ ꯌꯦꯡꯂꯛꯏ꯫ ꯃꯁꯨꯡ ꯃꯃꯥꯟꯅꯕ ꯑꯣꯏꯔꯕꯗꯤ ꯂꯂꯤꯇꯥꯕꯨ ꯃꯤꯀꯨꯞꯁꯤꯗ ꯍꯤꯡꯂꯔꯣꯏ꯫ ꯑꯗꯨꯕꯨ ꯃꯩꯔꯥꯕ ꯃꯈꯨꯠ ꯃꯁꯥ ꯆꯦꯠꯅ ꯇꯥꯁꯤꯜꯂꯒ ꯈꯥꯡꯂꯒ ꯈꯨꯝꯂꯛꯏ, "ꯂꯥꯟꯈ꯭ꯔꯦ ꯍꯥꯏꯕ ꯋꯥꯅ ꯄꯨꯝꯅꯃꯛ ꯁꯝꯖꯤꯟꯕ ꯌꯥꯔꯕꯗꯤ ꯂꯣꯒ ꯄꯨꯂꯤꯁꯀꯗꯤ ꯀꯔꯤꯒꯤ ꯂꯩꯔꯤꯕ? ꯍꯣꯏ, ꯏꯇꯩꯃ ꯂꯥꯟꯈ꯭ꯔꯦ ꯍꯥꯏꯕ ꯋꯥꯗꯣ ꯃꯇꯝ ꯑꯃꯗꯗꯤ ꯆꯠꯅꯔꯝꯕ ꯌꯥꯏ꯫ ꯑꯗꯨꯕꯨ ꯉꯁꯤꯗꯤ ꯃꯇꯝꯗꯨ ꯍꯦꯜꯂꯦ꯫ ꯍꯥꯏꯕꯤꯌꯨ ꯏꯇꯩꯃ, ꯉꯔꯥꯡ ꯌꯨꯝꯗꯨꯗ ꯆꯪꯉꯛꯑꯝꯕꯗꯨ ꯀꯅꯥꯅꯣ?" ꯂꯂꯤꯇꯥ ꯈꯨꯝꯗꯦ, ꯈꯨꯝꯕ ꯉꯝꯗꯦ꯫ ꯃꯥꯏꯊꯣꯡꯗ ꯇꯥꯔꯤꯕ ꯑꯀꯤꯕ ꯑꯗꯨ ꯎꯕꯗ ꯃꯩꯔꯥꯕ ꯇꯞꯊꯅ ꯑꯃꯨꯛ ꯍꯥꯏꯔꯛꯏ, "ꯏꯇꯩꯃꯒꯤ ꯃꯔꯨꯝꯗ ꯂꯣꯠꯂꯤꯕ ꯃꯤꯗꯨꯅ ꯀꯔꯤꯒꯨꯝꯕ ꯑꯉꯥꯡꯁꯤꯡ ꯄꯨꯁꯤꯜꯂꯒ ꯕ꯭ꯂꯦꯛꯃꯦꯜ ꯇꯧꯔꯁꯨ ꯑꯩꯒꯤ ꯅꯥꯛꯇ ꯂꯥꯛꯐꯝ ꯊꯣꯛꯄꯅꯤ꯫ ꯅꯈꯣꯏꯒꯤ ꯁꯦꯐꯇꯤ ꯄꯤꯕꯗꯤ ꯑꯩꯒꯤ ꯈꯨꯠ ꯑꯣꯏꯗ ꯊꯣꯛꯄ ꯋꯥꯅꯤ꯫ ꯑꯗꯨꯕꯨ ꯏꯇꯩꯃꯅ ꯑꯩꯕꯨ ꯊꯥꯖꯗꯕꯒꯤ ꯂꯥꯛꯈꯤꯗꯕꯅꯤ ꯍꯥꯏꯔꯁꯨ ꯍꯧꯖꯤꯛꯁꯨ ꯃꯇꯝ ꯂꯩꯔꯤ꯫ ꯃꯇꯝ ꯑꯃꯒꯤ ꯃꯩꯔꯥꯕ ꯑꯣꯏꯔꯝꯂꯕꯗꯤ ꯑꯩꯒꯤ ꯈꯪꯅꯤꯡꯕ ꯑꯗꯨ ꯍꯪꯂꯒ ꯏꯇꯩꯃꯒꯤ ꯊꯣꯛꯄ ꯇꯧꯖꯔꯣ ꯍꯥꯏꯔꯝꯒꯅꯤ꯫ ꯑꯗꯨꯕꯨ ꯑꯩꯁꯨ ꯃꯆꯥ ꯑꯃꯒꯤ ꯃꯄꯥ ꯑꯣꯏꯔꯨꯕꯅ ꯏꯆꯥꯒꯤꯗꯃꯛ ꯀꯗꯥꯏ ꯐꯥꯎꯕ ꯉꯝꯕꯒꯦ ꯍꯥꯏꯕꯗꯨ ꯈꯪꯏ꯫ ꯑꯗꯨꯅ ꯍꯥꯏꯕꯤꯌꯨ ꯏꯇꯩꯃ, ꯏꯆꯥꯒꯤ ꯌꯦꯡꯂꯒ ꯏꯇꯩꯃꯕꯨ ꯕꯦꯕꯥꯔꯗ ꯋꯥ ꯍꯪꯖꯕꯅꯤ꯫ ꯏꯆꯥꯒꯤ ꯌꯦꯡꯂꯒ ꯏꯇꯩꯃꯒꯤ ꯏꯃꯨꯡ ꯇꯨꯝꯅ ꯍꯥꯠꯄꯁꯨ ꯑꯩ ꯉꯝꯒꯅꯤ꯫ ꯑꯗꯨꯅ ꯆꯤꯟ ꯂꯨꯝꯕꯤꯒꯅꯨ, ꯃꯗꯨꯒꯤ ꯃꯇꯝ ꯅꯠꯇꯦ꯫" ꯂꯂꯤꯇꯥ ꯈꯣꯟꯖꯦꯜ ꯊꯣꯛꯅ ꯀꯞꯊꯣꯔꯛꯂꯦ꯫ ꯃꯥꯅ ꯌꯨꯝ ꯑꯗꯨꯗ ꯆꯪꯕ ꯏꯀꯨꯏ ꯀꯨꯏꯗꯅ ꯔꯣꯀꯤꯅ ꯃꯥꯒꯤ ꯃꯔꯤ ꯃꯈꯣꯡ ꯊꯤꯒꯠꯇꯨꯅ ꯃꯆꯥꯁꯤꯡ ꯁꯤꯖꯤꯟꯅꯗꯨꯅ ꯕ꯭ꯂꯦꯛꯃꯦꯜ ꯇꯧꯕꯅ ꯂꯂꯤꯇꯥꯒꯤ ꯑꯀꯤꯕ ꯑꯣꯏꯈꯤꯕꯅꯤ꯫ ꯑꯗꯨꯝ ꯑꯣꯏꯅꯃꯛ ꯃꯥ ꯃꯔꯥꯜ ꯂꯩꯇꯦ ꯍꯥꯏꯕꯁꯨ ꯌꯥꯔꯣꯏꯗꯧꯔꯤ꯫ ꯀꯞꯅ ꯀꯞꯅ ꯍꯥꯏꯗꯣꯔꯛꯄ ꯃꯥꯒꯤ ꯋꯥꯔꯤꯗ ꯃꯩꯔꯥꯕꯅ ꯈꯪꯂꯦ ꯉꯔꯥꯡꯒꯤ ꯊꯧꯗꯣꯛ ꯑꯃꯗꯤ ꯔꯣꯀꯤꯒꯤ ꯑꯁꯦꯡꯕ ꯃꯁꯛ꯫ ꯃꯨꯁꯨꯛ ꯃꯨꯅ ꯍꯧꯈꯤꯕ ꯅꯨꯃꯤꯗꯥꯡ ꯋꯥꯏꯔꯝꯒꯤ ꯅꯣꯡꯍꯧꯅ ꯑꯇꯤꯌꯥ ꯁꯤꯟꯕ ꯊꯨꯡꯉꯤ꯫ ꯂꯥꯞꯅ ꯇꯥꯏ ꯌꯥꯆꯪꯂꯛꯄꯒꯤ ꯀꯥꯡꯁꯤ ꯃꯈꯣꯜ꯫ ꯕꯥꯃꯣꯟ ꯃꯥꯝꯇꯣꯞꯇꯒꯤ ꯈꯤꯡꯂꯛꯄ ꯀꯥꯡꯁꯤ ꯃꯈꯣꯜꯗꯣ ꯄꯨꯛꯅꯤꯡ ꯌꯥꯝꯅ ꯅꯨꯡꯁꯤꯍꯜꯂꯤ꯫ ꯈꯪꯗꯦ, ꯀꯥꯡ ꯃꯇꯝ ꯑꯣꯏꯕꯅꯔꯥ? ꯌꯥꯆꯪꯂꯛꯄ ꯇꯥꯟꯖꯥꯗꯣ ꯕꯣꯏꯒ ꯃꯣꯅꯥꯒ ꯂꯥꯛꯂꯝꯃꯤ꯫ ꯄꯥꯎꯗꯨ ꯇꯥꯕꯗ ꯕꯣꯏ ꯌꯨꯝꯒꯤ ꯃꯊꯛ ꯃꯈꯥ ꯊꯨꯡꯅ ꯆꯠꯇꯨꯅ ꯌꯦꯡꯂꯝꯃꯤ꯫ ꯈꯨꯗꯛꯇ ꯀꯦꯃꯦꯔꯥꯒꯤ ꯃꯤ ꯀꯧꯗꯨꯅ ꯀꯦꯃꯦꯔꯥ ꯊꯦꯠꯇꯕ ꯌꯨꯝꯒꯤ ꯃꯐꯝꯁꯤꯡ ꯀꯦꯃꯦꯔꯥ ꯄꯥꯟꯁꯤꯜꯂꯝꯃꯤ꯫ ꯉꯁꯤꯗꯤ ꯊꯣꯏꯕꯤꯗꯣ ꯕꯣꯏꯗ ꯅꯞꯇꯨꯅ ꯂꯩ꯫ ꯃꯣꯅꯥꯁꯨ ꯋꯥꯈꯜ ꯆꯥꯎꯊꯣꯛꯅꯕ ꯁꯅꯥꯏꯕꯦꯝꯃꯗ ꯋꯥꯍꯩ ꯀꯌꯥ ꯍꯥꯏꯔꯝꯃꯤ꯫ ꯃꯈꯣꯏ ꯑꯅꯤꯕꯨ ꯊꯤꯟꯗꯣꯛꯂꯨꯔꯒ ꯃꯃꯥ ꯃꯆꯥꯗꯣ ꯏꯃꯨꯡ ꯆꯪꯗ꯭ꯔꯦ꯫ ꯁꯨꯃꯥꯡꯗ ꯏꯁꯤꯡ ꯆꯥꯏꯔꯤꯕ ꯆꯥꯎꯕꯒꯤ ꯅꯥꯛꯇ ꯂꯩ꯫ ꯊꯣꯏꯕꯤꯁꯨ ꯂꯩ ꯃꯈꯣꯡ ꯑꯃꯗ ꯐꯝꯂꯒ ꯂꯩ ꯃꯌꯥꯝꯗꯨꯒ ꯋꯥꯔꯤ ꯁꯥꯟꯅꯔꯤ꯫ ꯃꯝꯁꯨꯛ ꯃꯝꯁꯨꯛꯄ ꯑꯇꯤꯌꯥ, ꯌꯨꯝꯗꯒꯤ ꯊꯥꯜꯂꯛꯄ ꯉꯥꯜꯂꯕ ꯃꯩꯉꯥꯜꯅ ꯏꯉꯥꯟ ꯉꯥꯜꯍꯜꯂꯕ ꯁꯨꯃꯥꯡꯗꯣ, ꯅꯥꯛ ꯌꯦꯠꯇꯒꯤ ꯍꯨꯝꯂꯛꯄ ꯃꯊꯣꯡ ꯈꯪꯗꯕ ꯃꯥꯂꯪꯕꯅ ꯏꯆꯤꯛ ꯍꯦꯛ ꯆꯤꯛꯍꯜꯂꯤ꯫ ꯁꯅꯥ ꯏꯕꯦꯝꯃ ꯊꯣꯡꯒꯥꯜꯗ ꯇꯠꯇꯅ ꯌꯦꯡꯉꯤ꯫ ꯃꯪꯂꯥꯟ ꯇꯥꯏꯕꯪ ꯈꯥꯏꯗꯣꯛꯐꯝ ꯈꯪꯗ꯭ꯔꯕ ꯃꯃꯤ ꯑꯃꯅ ꯃꯥꯕꯨ ꯄꯣꯊꯥꯍꯟꯗꯦ꯫ ꯊꯣꯏꯕꯤꯒꯤ ꯅꯥꯛꯇ ꯂꯦꯞꯂꯝꯕꯗꯒꯤ ꯂꯥꯏꯖ ꯆꯥꯎꯕꯒꯤ ꯅꯥꯛꯇ ꯇꯞꯂꯤ ꯇꯞꯂꯤ ꯆꯪꯁꯤꯜꯂꯛꯏ, ꯑꯗꯨꯒ ꯇꯞꯅ ꯍꯪꯉꯤ, "ꯀꯀꯥ, ꯄꯄꯥꯗꯣ ꯉꯁꯤꯁꯨ ꯂꯩꯔꯅꯤ ꯍꯥꯏꯕ꯭ꯔꯥ?" ꯆꯥꯎꯕꯁꯨ ꯂꯩꯊꯣꯔꯛꯏ꯫ "ꯍꯣꯏꯅꯦ, ꯃꯄꯥꯟꯗꯒꯤ ꯂꯥꯛꯄ ꯃꯔꯨꯞ ꯑꯃꯅ ꯐꯟꯗꯤꯡ ꯈꯔ ꯇꯧꯕꯤꯔꯝꯃꯤ ꯍꯥꯏ, ꯑꯗꯨꯒ ꯏꯔꯥꯏ ꯂꯥꯏꯅ ꯊꯥꯗꯣꯛꯄꯗꯤ ꯅꯨꯡꯉꯥꯏꯇꯕꯅꯤꯅ ꯀꯔꯤꯅꯣ ꯍꯥꯏꯕ ꯑꯃ ꯆꯥꯃꯤꯟꯅꯒꯅꯤ ꯍꯥꯏꯔꯛꯏ꯫ ꯏꯆꯥꯕꯨ ꯀꯤꯕ꯭ꯔꯥ? ꯅꯆꯦ ꯍꯣꯏꯔꯣꯝꯒꯤ ꯃꯤ ꯀꯧꯁꯤꯔꯣ?" ꯂꯥꯏꯖ ꯃꯀꯣꯛꯇꯨ ꯅꯥꯛ ꯌꯦꯠ ꯇꯞꯅ ꯍꯥꯏ꯫ "ꯀꯧꯔꯣꯏꯁꯤꯗ꯫ ꯑꯩꯈꯣꯏꯒꯤ ꯑꯣꯏꯕ ꯃꯔꯝꯅ ꯃꯤ ꯏꯆꯦꯟ ꯆꯦꯟꯅꯕ ꯅꯨꯡꯉꯥꯏꯇꯦ꯫ ꯑꯗꯣ ꯀꯀꯥ, ꯋꯥꯔꯤꯁꯤ ꯄꯄꯥꯗ ꯍꯥꯏꯔꯔꯣꯏꯁꯤ꯫ ꯄꯄꯥꯒꯤ ꯗꯣꯛꯇꯔꯅ ꯍꯥꯏꯕꯗ ꯄꯄꯥꯁꯦ ꯕꯤꯄꯤ ꯄ꯭ꯔꯣꯕ꯭ꯂꯦꯝ ꯂꯩꯔꯦ ꯍꯥꯏ꯫ ꯅꯍꯥꯟꯗꯩ ꯇꯧꯔꯤ ꯃꯌꯥꯝꯁꯤꯅ ꯑꯅꯧꯕ ꯄꯥꯎ ꯑꯃꯨꯛ ꯍꯥꯞꯅꯤꯡꯗ꯭ꯔꯦ꯫" ꯆꯥꯎꯕꯗꯨ ꯍꯣꯏ ꯍꯣꯏ ꯍꯥꯏꯔꯝꯂꯒ ꯏꯁꯤꯡ ꯆꯥꯏꯕꯔꯣꯝꯗ ꯑꯃꯨꯛ ꯑꯣꯟꯁꯤꯟꯈ꯭ꯔꯦ꯫ ꯃꯥꯁꯨ ꯈꯪꯉꯤ, ꯍꯧꯈꯤꯕꯅ ꯍꯧꯈ꯭ꯔꯦ꯫ ꯅꯟꯗꯔꯥꯖꯇ ꯄꯦꯟꯗꯕ ꯂꯤꯁꯤꯡ ꯂꯩꯗꯨꯅꯁꯨ ꯃꯥꯕꯨ ꯍꯦꯛ ꯄꯣꯛꯂꯤꯕ ꯃꯄꯥꯅꯤ꯫ ꯂꯥꯏꯖꯅ ꯃꯄꯥꯕꯨ ꯌꯥꯝꯅ ꯅꯨꯡꯁꯤ ꯈꯪꯕꯅ ꯆꯥꯎꯕ ꯃꯩꯔꯥꯕꯒꯤꯗꯃꯛ ꯅꯨꯡꯉꯥꯏꯕꯤꯗꯦ꯫ ꯋꯥꯈꯜ ꯈꯟꯅ ꯈꯟꯅ ꯏꯁꯤꯡ ꯆꯥꯏꯔꯤꯉꯩ ꯁꯅꯥ ꯏꯕꯦꯝꯃ ꯑꯃꯨꯛꯁꯨ ꯇꯠꯂꯤ ꯇꯠꯂꯤ ꯍꯥꯏꯔꯛꯏ꯫ ꯃꯃꯤꯠꯇꯨꯅ ꯒꯦꯠꯂꯣꯝꯗ ꯆꯦꯞꯄꯤ꯫ "ꯑꯗꯣ ꯀꯀꯥ, ꯉꯔꯥꯡ ꯊꯣꯡꯗ ꯏꯃꯝ ꯃꯝꯕꯗꯨꯗ ꯒ꯭ꯌꯥꯟꯁꯨ ꯉꯥꯎꯈꯤꯕꯗꯨꯗ ꯑꯩꯁꯦ ꯃꯌꯦꯛ ꯏꯁꯦꯡ ꯁꯦꯡꯗ꯭ꯔꯦ꯫" ꯆꯥꯎꯕ ꯑꯃꯨꯛꯁꯨ ꯂꯩꯊꯣꯛꯇꯨꯅ ꯌꯦꯡꯂꯛꯏ꯫ "ꯀꯩꯗꯧꯔꯒꯦ ꯅꯪꯕꯣ? ꯀꯔꯤ ꯍꯥꯏꯅꯤꯡꯕ ꯂꯩꯔꯦ?" ꯂꯥꯏꯖ ꯊꯣꯏꯕꯤꯗ ꯑꯃꯨꯛ ꯌꯦꯡꯉꯤ꯫ ꯑꯉꯥꯡꯗꯨ ꯂꯩꯗ ꯑꯣꯟꯁꯤꯟꯗꯨꯅ ꯋꯥ ꯉꯥꯡꯂꯤ꯫ ꯃꯇꯧꯗꯨꯗ ꯑꯃꯨꯛꯁꯨ ꯅꯣꯛꯅꯤꯡꯂꯛꯏ꯫ ꯑꯗꯨꯕꯨ ꯃꯥꯒꯤ ꯋꯥꯍꯪꯗꯣ ꯅꯤꯡꯁꯤꯡꯂꯛꯇꯨꯅ ꯆꯥꯎꯕꯗ ꯑꯣꯟꯁꯤꯜꯂꯒ ꯍꯪꯉꯤ, "ꯉꯔꯥꯡ ꯊꯣꯡꯗ ꯃꯤ ꯂꯦꯞꯄꯝꯃꯤ꯫ ꯑꯩꯒꯤ ꯋꯥꯈꯜꯅꯔ ꯈꯪꯗꯦ꯫ ꯑꯩꯅ ꯇꯨꯊꯈꯤꯕꯗꯣ ꯑꯩ ꯒ꯭ꯌꯥꯟ ꯇꯥꯏ꯫ ꯑꯩꯅ ꯂꯩꯃꯥꯏꯗ ꯌꯧꯗ꯭ꯔꯤꯉꯩꯗ ꯑꯩꯕꯨ ꯉꯥꯛꯄꯣꯏ ꯀꯣꯟꯕꯣꯏ ꯇꯧꯕꯗꯣ ꯑꯩ ꯅꯤꯡꯁꯤꯡꯕ ꯊꯣꯛꯇ꯭ꯔꯦ꯫ ꯁꯨꯝ ꯀꯀꯥ ꯅꯠꯇꯕ ꯀꯅꯥ ꯂꯥꯛꯑꯝꯒꯦ ꯍꯥꯏꯗꯅ ꯈꯟꯕ꯫" ꯆꯥꯎꯕ ꯉꯥꯏꯍꯥꯛ ꯈꯨꯝꯗꯦ꯫ ꯁꯅꯥ ꯏꯕꯦꯝꯃꯒꯤ ꯋꯥꯈꯜ ꯑꯃꯗꯤ ꯅꯟꯗꯔꯥꯖꯀꯤ ꯋꯥꯈꯜ ꯃꯥꯅ ꯈꯪꯉꯤ꯫ ꯏꯃꯨꯡ ꯑꯗꯨꯒꯤ ꯑꯗꯨꯛ ꯀꯝꯄ꯭ꯂꯤꯀꯦꯇꯦꯗ ꯑꯣꯏꯕ ꯋꯥꯔꯤ ꯑꯗꯨꯗ ꯃꯥꯅ ꯆꯣꯡꯁꯤꯜꯂꯨꯕꯁꯨ ꯉꯝꯗ꯭ꯔꯦ꯫ ꯑꯗꯨꯒꯤꯁꯨ ꯃꯊꯛꯇ ꯃꯩꯔꯥꯕꯅ ꯍꯥꯏꯔꯝꯕ ꯋꯥꯗꯨ ꯅꯤꯡꯁꯤꯡꯂꯨꯕꯗ ꯆꯥꯎꯕ ꯏꯔꯥꯏ ꯂꯥꯏꯅ ꯈꯨꯝꯂꯛꯏ, "ꯑꯣ, ꯗꯣꯛꯇꯔꯗꯨꯅꯤ꯫ ꯀꯞꯄꯒꯤ ꯃꯈꯣꯜ ꯇꯥꯏ ꯍꯥꯏꯗꯅ ꯍꯣꯕꯦ ꯍꯣꯕꯦ ꯆꯪꯂꯛꯄꯅꯤ꯫ ꯃꯥꯅ ꯅꯍꯥꯅꯤꯅ ꯃꯥꯅ ꯍꯥꯟꯅ ꯊꯣꯡꯖꯤꯜ ꯌꯧꯈꯤꯕꯅꯤ꯫ ꯃꯥ ꯂꯥꯛꯑꯝꯗ꯭ꯔꯕꯗꯤ ꯀꯨꯝꯍꯩ ꯑꯣꯏꯒꯅꯤ꯫ ꯀꯀꯥꯁꯨ ꯇꯧꯐꯝ ꯈꯪꯉꯝꯃꯣꯏ꯫" ꯁꯅꯥ ꯏꯕꯦꯝꯃ ꯑꯣ ꯍꯥꯏꯗꯨꯅ ꯃꯅꯤꯡ ꯍꯜꯂꯤ꯫ ꯑꯗꯨꯕꯨ ꯊꯃꯣꯏꯗꯨꯗꯤ ꯁ꯭ꯋꯥꯏ ꯂꯥꯎꯕ ꯑꯃ ꯌꯥꯎꯅ ꯅꯥꯈꯤ꯫ ꯃꯃꯤ ꯁꯥꯃꯤ ꯇꯥꯈꯤꯕ ꯃꯩꯔꯥꯕꯒꯤ ꯈꯣꯟꯖꯦꯜ ꯃꯪꯂꯥꯟ ꯑꯣꯏꯔꯝꯂꯦ ꯈꯜꯂꯨꯕꯗ ꯃꯄꯤ ꯐꯥꯎꯕ ꯇꯥꯒꯗꯧꯔꯦ꯫ ꯈꯟꯖꯤꯜꯂꯨꯕꯗ ꯅꯤꯡꯁꯤꯡꯂꯛꯏ, ꯃꯩꯔꯥꯕꯗꯨ ꯂꯥꯛꯈꯤꯗ꯭ꯔꯦ ꯍꯥꯏꯕ꯫ ꯃꯈꯣꯏꯒꯤ ꯀꯤꯔꯕ ꯃꯤꯀꯨꯞ ꯑꯗꯨꯗ ꯃꯤꯠꯃꯥꯡꯗ ꯂꯦꯞꯄꯤꯈꯤꯗꯕꯗꯨꯇ ꯅꯠꯇꯅ ꯃꯩꯔꯥꯕ ꯉꯁꯤꯁꯨ ꯃꯅꯥꯛꯇ ꯂꯥꯛꯈꯤꯗ꯭ꯔꯦ꯫ ꯅꯨꯡꯁꯤꯔꯛꯄ ꯄꯨꯛꯅꯤꯡꯗꯨꯅ ꯀꯨꯏꯅ ꯂꯦꯞꯄ ꯉꯝꯗ꯭ꯔꯗꯨꯅ ꯂꯥꯏꯖ ꯄ꯭ꯔꯞ ꯄ꯭ꯔꯞ ꯆꯪꯁꯤꯜꯂꯒ ꯁꯨꯃꯥꯡ ꯃꯆꯤꯗꯨ ꯊꯥꯕ ꯐꯝꯐꯝ ꯑꯗꯨꯗ ꯆꯪꯁꯤꯜꯂꯒ ꯒꯤꯠ ꯐꯝꯊꯩ꯫ ꯁꯣꯝꯗ ꯊꯣꯏꯕꯤꯁꯨ ꯂꯩꯒ ꯋꯥꯔꯤ ꯁꯥꯕ ꯌꯥꯕ ꯁꯥꯔꯨꯔꯒ ꯃꯃꯥꯒꯤ ꯅꯥꯛꯇ ꯆꯪꯂꯛꯏ꯫ ꯂꯥꯛꯇꯦ ꯍꯥꯏ ꯃꯃꯥ꯫ ꯑꯩꯅ ꯆꯤꯆꯦ ꯄꯔꯤꯖꯥꯠꯇ ꯍꯪꯕꯗ ꯑꯩꯈꯣꯏ ꯄꯄꯥ ꯂꯥꯛꯇꯦ ꯍꯥꯏ꯫ ꯁꯅꯥ ꯏꯕꯦꯝꯃꯗꯨ ꯊꯣꯏꯕꯤꯗ ꯌꯦꯡꯂꯛꯏ꯫ ꯉꯔꯥꯡꯒꯤ ꯊꯧꯗꯣꯛꯇꯨꯒ ꯍꯥꯏꯔꯨꯔꯗꯤ ꯃꯆꯥꯗꯨ ꯐꯖꯅ ꯅꯣꯔꯃꯦꯜ ꯑꯣꯏꯈ꯭ꯔꯦ꯫ ꯅꯣꯔꯃꯦꯜ ꯑꯣꯏꯗ꯭ꯔꯤꯕ ꯍꯥꯏꯕꯕꯨ ꯃꯥ ꯈꯛꯇ ꯉꯥꯏꯔꯦ꯫ ꯍꯥꯏꯅ ꯍꯥꯏꯅ ꯂꯥꯏꯖ ꯁꯥꯎꯔꯪ ꯁꯥꯎꯔꯪ ꯈꯨꯝꯃꯛꯏ꯫ "ꯂꯩꯕꯨ ꯃꯔꯣꯜ ꯊꯣꯛꯄ꯭ꯔꯣ? ꯌꯦꯡꯅꯤꯡꯗꯦ ꯊꯣꯏꯕꯤ, ꯃꯤꯅ ꯑꯉꯥꯎꯕꯤ ꯃꯥꯟꯒꯗꯕ ꯇꯧꯅꯨ꯫" ꯑꯁ, ꯅꯪꯅ ꯈꯪꯗꯕꯅꯤ ꯃꯃꯥ꯫ ꯑꯩꯅ ꯀꯣꯏꯁꯟ ꯍꯪꯕꯗ ꯑꯩꯒꯤ ꯀꯣꯛꯇ ꯃꯊꯟꯇ ꯑꯟꯁꯔ ꯊꯣꯛꯏ꯫ ꯑꯗꯨ ꯂꯩꯅ ꯈꯨꯝꯂꯛꯏꯅꯤ ꯍꯥꯏꯕ꯫ ꯂꯥꯏꯖ ꯃꯆꯥꯗ ꯄꯨꯔꯥ ꯑꯣꯟꯁꯤꯜꯂꯛꯏ꯫ "ꯌꯥꯔꯦ, ꯅꯪꯅ ꯍꯥꯏꯕ ꯂꯣꯏ ꯆꯨꯝꯃꯦ꯫ ꯆꯠꯂꯣ, ꯄꯨꯄꯨꯒ ꯆꯪꯉꯣ, ꯆꯥꯛ ꯆꯥꯔꯨꯔꯣ꯫" ꯇꯥꯟꯖꯥꯗꯨꯗ ꯊꯣꯏꯕꯤ ꯏꯃꯨꯡ ꯂꯣꯝꯗ ꯀꯤꯅ ꯌꯦꯡꯉꯤ, ꯑꯗꯨꯒ ꯃꯃꯥꯗ ꯑꯃꯨꯛ, ꯄꯨꯄꯨ ꯏꯕꯥꯅꯤ ꯈꯛꯇ꯫ ꯉꯁꯤꯗꯤ ꯄꯨꯄꯣꯛꯁꯨ ꯂꯥꯛꯇꯦ꯫ ꯆꯨꯝꯃꯤ, ꯉꯁꯤ ꯂꯂꯤꯇꯥ ꯂꯥꯛꯇꯦ꯫ ꯂꯥꯏꯖꯁꯨ ꯀꯣꯜ ꯇꯧꯁꯤꯔ ꯈꯟꯕꯅꯤ, ꯑꯗꯨꯕꯨ ꯅꯣꯡꯃ ꯐꯥꯗꯣꯛꯅꯤ ꯈꯟꯗꯨꯅ ꯇꯣꯛꯂꯦ꯫ ꯃꯆꯥꯅ ꯀꯤꯔꯨꯝ ꯀꯤꯔꯨꯝ ꯇꯧꯕ ꯎꯕꯗ ꯂꯥꯏꯖ ꯊꯣꯏꯕꯤꯒꯤ ꯃꯈꯨꯠꯇꯣ ꯇꯞꯅ ꯄꯥꯏꯁꯤꯟꯗꯨꯅ ꯍꯥꯏꯔꯛꯏ, "ꯀꯤꯒꯅꯨꯁꯦ꯫ ꯅꯪꯅ ꯀꯤꯕꯒꯤ ꯃꯔꯝꯁꯨ ꯃꯃꯥꯗ ꯐꯖꯅ ꯍꯥꯏꯗꯦ꯫ ꯑꯗꯨꯕꯨ ꯐꯔꯦ, ꯏꯆꯥꯅ ꯍꯥꯏꯅꯤꯡꯕ ꯃꯇꯝꯗ ꯍꯥꯏꯌꯨ꯫ ꯑꯗꯨꯕꯨ ꯀꯤꯒꯅꯨꯀꯣ, ꯃꯃꯥ ꯂꯩꯔꯤꯁꯤꯗꯤ꯫ ꯉꯥꯏꯍꯥꯛ ꯂꯩꯔꯒ ꯀꯀꯥ ꯅꯥꯎꯕꯁꯨ ꯂꯥꯛꯀꯅꯤ꯫ ꯆꯠꯂꯣ, ꯄꯨꯄꯨꯒ ꯆꯥꯛ ꯆꯥꯊꯣꯛꯎꯔꯣ꯫ ꯃꯃꯥꯅ ꯅꯣꯡꯃꯩ ꯄꯥꯏꯔꯒ ꯒꯦꯠꯇ ꯁꯪꯒꯦ꯫ ꯃꯤ ꯑꯣꯏꯁꯅꯨ, ꯂꯥꯏ ꯑꯣꯏꯁꯅꯨ, ꯏꯆꯥ ꯊꯣꯏꯕꯤ ꯁꯣꯛꯄ ꯌꯥꯕ꯭ꯔꯥ? ꯏꯆꯥꯒꯤ ꯃꯃꯥ ꯂꯩꯔꯤ꯫" ꯊꯣꯏꯕꯤꯁꯨ ꯅꯣꯛꯂꯛꯏ꯫ ꯑꯗꯨꯕꯨ ꯃꯃꯥ ꯂꯧꯕ ꯑꯉꯥꯡꯅꯤ ꯍꯥꯏꯅꯤꯡꯕꯅ ꯑꯃ, ꯆꯤꯟꯗꯒꯤ ꯍꯥꯏꯕꯅ ꯑꯃ꯫ ꯉꯁꯥꯏ ꯊꯣꯏꯕꯤꯅ ꯕꯣꯏꯗ ꯃꯄꯥ ꯍꯪꯕꯗꯣ ꯃꯥꯁꯨ ꯇꯥꯍꯧꯏ꯫ ꯆꯥꯎꯕꯗꯁꯨ ꯍꯪꯈꯤꯕꯅꯤ꯫ ꯍꯧꯖꯤꯛꯁꯨ ꯆꯥꯎꯕꯅ ꯃꯈꯨꯠ ꯈꯠꯇꯨꯅ ꯀꯧꯔꯤꯕꯗꯣ ꯊꯣꯏꯕꯤ ꯅꯥꯆꯪꯗꯦ꯫ ꯒꯦꯠꯂꯣꯝꯗ ꯍꯟꯅ ꯍꯟꯅ ꯌꯦꯡꯉꯤ꯫ ꯍꯟꯅ ꯍꯟꯅ ꯌꯦꯡꯂꯝꯂꯒ ꯇꯞꯂꯤ ꯇꯞꯂꯤ ꯆꯪꯈ꯭ꯔꯦ꯫ ꯂꯥꯏꯖꯗꯤ ꯐꯝꯍꯧꯏ꯫ ꯁꯨꯃꯥꯡ ꯃꯆꯤꯗꯨꯗ ꯋꯥꯈꯜ ꯈꯟꯗꯨꯅ ꯐꯝꯍꯧꯏ꯫ ꯉꯔꯥꯡꯒꯤ ꯊꯧꯗꯣꯛꯇꯨ ꯇꯔꯥꯏꯅ ꯂꯧꯕ ꯉꯝꯗꯦ꯫ ꯑꯗꯨꯕꯨ ꯊꯣꯏꯕꯤꯅ ꯍꯥꯏꯃꯟꯕꯅ ꯉꯁꯤꯁꯨ ꯃꯥ ꯁꯨꯇꯤ ꯂꯧꯊꯣꯛꯂꯒ ꯌꯨꯝꯗ ꯂꯦꯡꯗꯅ ꯂꯩꯕꯅꯤ꯫ ꯃꯇꯝ ꯈꯔꯗꯤ ꯊꯣꯏꯕꯤꯗꯣ ꯃꯆꯦꯒꯤ ꯃꯅꯥꯛꯇ ꯊꯝꯈ꯭ꯔꯁꯤꯔꯥ ꯈꯜꯂꯤ꯫ ꯑꯗꯨꯕꯨ ꯃꯥ ꯃꯆꯥꯕꯨ ꯎꯗ꯭ꯔꯕꯗꯤ ꯂꯩꯕ ꯉꯝꯗꯕ ꯑꯃ ꯇꯧꯏ꯫ ꯊꯣꯛꯈꯤꯕ ꯊꯧꯗꯣꯛꯇꯨ ꯐꯥꯏꯜ ꯑꯗꯨꯒ ꯃꯔꯤ ꯂꯩꯅꯔꯦ ꯍꯥꯏꯕ ꯈꯪꯏ꯫ ꯑꯗꯨꯕꯨ ꯉꯔꯥꯡꯒꯤ ꯊꯧꯗꯣꯛꯇꯨ ꯉꯁꯤ ꯑꯃꯨꯛ ꯍꯟꯗꯨꯅ ꯊꯣꯛꯂꯛꯂꯣꯏ ꯈꯪꯂꯕꯁꯨ ꯂꯥꯏꯖ ꯊꯃꯣꯏꯒꯤ ꯑꯄꯤꯛꯄ ꯀꯥꯆꯤꯟ ꯑꯃꯗ ꯑꯀꯤꯕꯒꯤ ꯃꯤꯍꯨꯜ ꯆꯣꯡꯏ꯫ ꯑꯗꯨꯒꯨꯝꯕ ꯃꯤꯀꯨꯞ ꯑꯁꯤꯗ ꯃꯩꯔꯥꯕꯅ ꯃꯤꯠꯃꯥꯡꯗ ꯂꯦꯞꯇꯕꯗꯣ ꯃꯥ ꯑꯗꯨꯛꯀꯤ ꯃꯇꯤꯛ ꯄꯦꯟꯗ꯭ꯔꯦ꯫ ꯋꯥꯔꯧꯕꯒꯤ ꯏꯍꯨꯜꯗꯨ ꯍꯦꯜꯂꯛꯄꯒꯨꯝ ꯌꯥꯝꯅ ꯍꯦꯟꯅ ꯋꯥꯔꯧꯔꯛꯏ꯫ ꯏꯆꯤꯛ ꯆꯤꯛꯂꯕ ꯃꯤꯀꯨꯞ ꯑꯗꯨꯅ ꯃꯥꯕꯨ ꯍꯦꯟꯅ ꯋꯥꯍꯜꯂꯕꯒꯨꯝ, ꯅꯝꯂꯤꯕ ꯂꯩꯍꯥꯎ ꯃꯅꯝꯗꯨꯅ ꯃꯩꯔꯥꯕꯒꯤ ꯃꯄꯥꯎ ꯇꯝꯕꯒꯨꯝ, ꯊꯣꯡꯒꯥꯜꯗ ꯇꯨꯃꯤꯟ ꯌꯦꯡꯗꯨꯅ ꯆꯤꯝꯕꯥꯜꯗ ꯁꯣꯜꯂꯤ ꯅꯥꯁꯣꯟ ꯄꯤꯛꯅ꯫ ꯂꯩꯍꯥꯎ ꯂꯩꯔꯦꯟꯁꯨ ꯐꯠꯃꯟꯗꯦ꯫ ꯑꯆꯤꯛꯄꯗ ꯂꯩꯅꯝ ꯌꯦꯟꯗꯨꯅ ꯌꯥꯝꯕꯨꯡꯕꯨ ꯃꯤꯁ ꯇꯧꯍꯜꯂꯤ꯫ ꯅꯣꯡꯈꯣꯡ ꯈꯨꯕ ꯏꯉꯦꯜ ꯊꯥ ꯄꯨꯗꯨꯅ ꯂꯥꯛꯏ ꯔꯊ ꯌꯥꯇ꯭ꯔꯥ꯫ ꯇꯞꯊꯈꯣ ꯅꯪꯁꯨ ꯄ꯭ꯔꯤꯊꯤꯕꯤ, ꯀꯔꯤꯒꯤ ꯑꯗꯨꯛ ꯇꯍꯥꯔꯤ? ꯅꯪꯒꯤ ꯈꯣꯡꯆꯠ ꯇꯥꯏꯕꯪꯗ ꯆꯠꯈꯤꯕ ꯈꯛꯇꯅꯤ ꯃꯇꯝꯅ, ꯋꯥꯈꯜꯗꯤ ꯃꯆꯤ ꯂꯦꯡꯗꯦꯗꯣ꯫ ꯉꯁꯤꯁꯨ ꯂꯦꯞꯂꯤ ꯃꯥꯂꯦꯝꯗ ꯅꯤꯡꯁꯤꯡꯗꯨꯅ ꯏꯉꯦꯜ ꯊꯥ, ꯑꯗꯨꯉꯩꯒꯤ ꯏꯉꯦꯜ ꯊꯥ꯫ ꯏꯪꯂꯕ ꯑꯌꯨꯛ ꯑꯃꯗ ꯆꯨꯈꯤꯕ ꯑꯀꯨꯞꯄ ꯅꯣꯡꯖꯨ, ꯅꯣꯡꯖꯨꯂꯛꯇ ꯂꯥꯛꯈꯤ ꯅꯪꯅ ꯔꯊ ꯌꯥꯇ꯭ꯔꯥꯒꯨꯝ꯫ ꯅꯤꯡꯁꯤꯡꯂꯛꯄ ꯂꯃꯥꯏꯅꯤ, ꯅꯤꯡꯁꯤꯡꯕꯁꯨ ꯐꯩ ꯑꯃꯨꯛ ꯑꯃꯨꯛ ꯍꯧꯈꯤꯕꯕꯨ꯫ ꯑꯗꯨꯉꯩꯒꯤ ꯆꯝꯂꯕ ꯊꯃꯣꯏꯁꯤꯡꯅ ꯀꯨꯝꯍꯩ ꯀꯨꯝꯕ ꯂꯝꯗꯝꯁꯤꯗ ꯅꯍꯥ ꯑꯣꯏꯕꯒꯤ ꯅꯨꯡꯉꯥꯏꯕꯒ ꯂꯦꯡꯒꯥ ꯑꯃꯠꯇ ꯑꯣꯏꯈꯤꯗꯨꯅ ꯂꯥꯞꯅ ꯂꯩꯅꯔꯝꯕ ꯃꯌꯥꯝꯗꯣ ꯌꯨꯝꯗ ꯁꯠ ꯁꯠ ꯄꯥꯏꯊꯣꯛꯅꯔꯛꯂꯦ꯫ ꯃꯣꯅꯥꯒꯤꯗꯤ ꯑꯇꯇꯥꯏꯅꯤ, ꯕ꯭ꯔꯥꯍꯃꯟ ꯅꯤꯉꯣꯜ ꯑꯣꯏꯕꯅ ꯃꯥꯗꯤ ꯁꯣꯏꯕ ꯌꯥꯗꯕꯅꯤ꯫ ꯑꯗꯨꯕꯨ ꯃꯥꯒꯤ ꯃꯇꯨꯡ ꯏꯟꯗꯨꯅ ꯆꯥꯟꯅꯖꯕꯤꯁꯤꯡꯗꯨꯁꯨ ꯊꯣꯛꯅꯔꯛꯏ꯫ ꯃꯥꯝꯇꯣꯞ ꯃꯆꯤꯗ ꯐꯝꯗꯨꯅ ꯃꯔꯣꯏ ꯅꯥꯀꯨꯞꯄꯤ ꯃꯜꯂꯤꯕꯗꯣ ꯂꯣꯏꯕ ꯈꯝꯕ ꯅꯥꯏꯗꯦ꯫ ꯃꯝꯂꯤꯉꯩꯗꯒꯤ ꯀꯣꯏꯆꯦꯟ ꯆꯦꯟꯕꯗ ꯃꯣꯅꯥꯗꯤ ꯐꯝꯗꯨꯅ ꯉꯥꯏꯍꯥꯛ ꯂꯩꯕꯒꯦ ꯉꯝꯗꯦ꯫ ꯃꯥꯅ ꯆꯦꯜꯂꯤꯉꯩ ꯇꯥꯟꯖꯥꯗ ꯒꯦꯠꯇ ꯒꯥꯔꯤ ꯑꯃ ꯈꯥꯝꯈꯤ꯫ ꯂꯥꯏꯁꯪ ꯃꯔꯨꯝꯗꯒꯤ ꯈꯨꯠ ꯑꯣꯟꯊꯣꯛꯇꯨꯅ ꯌꯦꯡꯂꯨꯏ꯫ ꯂꯤꯌꯣꯅ ꯒꯥꯔꯤꯗꯒꯤ ꯀꯨꯝꯊꯕꯗꯣ ꯃꯤꯠꯌꯦꯡ ꯁꯥꯅ ꯍꯦꯛ ꯎꯏ꯫ ꯃꯇꯧꯗꯨꯗ ꯃꯣꯅꯥ ꯍꯔꯥꯎꯅ ꯄ꯭ꯔꯞ ꯄ꯭ꯔꯞ ꯆꯦꯟꯊꯣꯔꯛꯂꯒ ꯒꯦꯠꯇ ꯆꯞ ꯂꯦꯞꯄꯤ꯫ ꯑꯗꯨꯒ ꯅꯣꯛꯃꯤ ꯅꯣꯛꯃꯤ ꯍꯥꯏꯔꯨꯏ, "ꯂꯥꯛꯑꯔꯣꯏ ꯍꯥꯏꯗꯅ ꯑꯩꯕꯨ ꯀꯤꯍꯜꯂꯒ ꯀꯩꯒꯤꯅꯣ ꯐꯨꯠ ꯐꯥꯎꯖꯤꯜꯂꯛꯏꯗꯤ?" ꯂꯤꯌꯣ ꯅꯣꯛꯃꯤ ꯅꯣꯛꯃꯤ ꯆꯪꯁꯤꯜꯂꯛꯂꯒ ꯂꯦꯞꯄꯤ꯫ "ꯀꯨꯏꯅ ꯂꯩꯔꯣꯏ꯫ ꯅꯤꯡꯊꯦꯝ ꯂꯩꯍꯧꯕꯅꯤꯅ ꯑꯩ ꯁꯤꯗ ꯀꯨꯏꯅ ꯂꯩꯕ ꯌꯥꯔꯣꯏ꯫" ꯃꯣꯅꯥꯁꯨ ꯇꯨꯡ ꯃꯥꯡ ꯍꯥꯏꯐꯦꯠ ꯌꯦꯡꯗꯨꯅ ꯈꯨꯝꯃꯤ꯫ "ꯑꯩꯗꯤ ꯌꯥꯝꯕꯨꯡꯁꯨ ꯌꯥꯎꯔꯛꯄ꯭ꯔꯥꯅ ꯍꯥꯏꯔꯒ ꯅꯊꯟꯗ ꯂꯥꯛꯏꯔꯣ ꯇꯧꯔꯤꯁꯤꯕꯣ? ꯁꯅꯥꯁꯦ ꯃꯨꯠꯇ ꯏꯕꯅꯤ꯫ ꯌꯥꯝꯕꯨꯡ ꯊꯣꯛꯂꯛꯇꯕꯅꯤꯅ ꯃꯦꯀꯞꯀ ꯇꯧꯗ꯭ꯔꯦ, ꯌꯦꯡꯕꯤꯅꯕ ꯂꯩꯇꯦꯅ꯫" ꯂꯤꯌꯣ ꯅꯣꯛꯂꯒ ꯇꯣꯛꯈ꯭ꯔꯦ꯫ ꯑꯅꯤꯗꯣ ꯉꯥꯏꯍꯥꯛ ꯇꯨꯃꯤꯟ ꯇꯨꯃꯤꯟ ꯂꯩꯅꯩ꯫ ꯅꯨꯡꯁꯤꯅ ꯃꯤꯠ ꯆꯥꯟꯅꯈꯤꯕꯗꯤ ꯀꯨꯏꯔꯦ꯫ ꯊꯃꯣꯏ ꯄꯤꯅꯕꯁꯨ ꯀꯨꯏꯔꯛꯂꯦ꯫ ꯌꯥꯝꯅ ꯊꯨꯕ ꯃꯤꯀꯨꯞꯇ ꯄꯨꯟꯁꯤꯒꯤ ꯆꯠꯃꯤꯟꯅꯁꯤ ꯋꯥꯁꯛꯈꯤ꯫ ꯉꯥꯛꯄ ꯉꯝꯂꯣꯏ ꯈꯪꯅ ꯈꯪꯅ ꯂꯤꯌꯣꯁꯨ ꯇꯨꯡ ꯏꯟꯗꯨꯅ ꯁꯛꯂꯨꯏ꯫ ꯑꯗꯨꯝꯅ ꯁꯨꯝ ꯌꯦꯡꯅꯗꯨꯅ ꯂꯩꯕꯗꯤ ꯌꯥꯗꯕꯅ ꯂꯤꯌꯣ ꯇꯞꯂꯞꯅ ꯍꯥꯏꯔꯛꯏ꯫ "ꯐꯔꯦ, ꯑꯩꯁꯨ ꯇꯞꯅ ꯂꯥꯛꯑꯒꯦ꯫ ꯐꯤꯕꯝꯁꯤꯗ ꯆꯪꯕꯗꯤ ꯅꯨꯡꯉꯥꯏꯇ꯭ꯔꯦ꯫ ꯌꯨꯝ ꯌꯧꯔꯝꯗꯅ ꯑꯦꯌꯥꯔꯄꯣꯔꯠꯇꯒꯤ ꯆꯨꯝꯗ꯭ꯔꯤꯡ ꯂꯥꯛꯄꯅꯤ꯫" ꯈꯣꯟꯖꯦꯜ ꯏꯇꯞ ꯇꯞꯊꯅ ꯃꯈꯥ ꯑꯃꯨꯛ ꯁꯝꯊꯩ꯫ "ꯅꯪ ꯌꯥꯝ ꯎꯅꯤꯡꯉꯛꯄ꯫" ꯃꯣꯅꯥ ꯅꯥꯀꯜꯗ ꯑꯣꯟꯊꯣꯛꯇꯨꯅ ꯅꯣꯛꯏ꯫ ꯃꯃꯥꯏꯗꯣ ꯑꯃꯨꯛ ꯂꯩꯁꯤꯜꯂꯒ ꯑꯍꯝ ꯍꯥꯏꯗꯨꯅ ꯈꯧꯗꯦꯝꯂꯒ ꯃꯀꯣꯛꯇꯨ ꯇꯞꯅ ꯅꯣꯝꯃꯤ꯫ ꯂꯤꯌꯣꯁꯨ ꯅꯣꯛꯃꯤ ꯅꯣꯛꯃꯤ ꯌꯦꯡꯂꯝꯂꯒ ꯃꯥꯏ ꯂꯩꯈ꯭ꯔꯦ꯫ ꯅꯨꯄꯥꯗꯨꯅ ꯒꯥꯔꯤ ꯍꯦꯛ ꯀꯥꯒꯦ ꯇꯧꯕꯒ ꯃꯣꯅꯥꯅ ꯈꯪꯀꯧ ꯀꯧꯔꯛꯏ꯫ "ꯑꯝꯇ ꯉꯥꯏꯈꯨꯋꯣ!" ꯌꯦꯡꯂꯛꯏ ꯅꯨꯄꯥꯗꯨꯁꯨ꯫ ꯃꯣꯅꯥ ꯃꯃꯥꯏꯗꯨ ꯅꯥꯛ ꯌꯦꯠ ꯐꯠ ꯐꯠ ꯂꯩꯗꯨꯅ ꯌꯦꯡꯂꯝꯂꯒ ꯄ꯭ꯔꯞ ꯄ꯭ꯔꯞ ꯆꯪꯁꯤꯜꯂꯤ꯫ ꯋꯥꯗꯤ ꯏꯉꯥꯡ ꯉꯥꯡꯗ ꯉꯛꯁꯝꯗ ꯁꯤꯔꯤꯕ ꯃꯪꯒꯜ ꯄꯔꯦꯡ ꯑꯃ ꯐꯠ ꯂꯧꯊꯣꯛꯂꯒ ꯂꯤꯌꯣꯒꯤ ꯉꯛꯁꯝꯗ ꯊꯣꯛ ꯍꯦꯛ ꯎꯞꯁꯤꯜꯂꯤ꯫ ꯅꯨꯄꯥꯗꯤ ꯀꯔꯤꯅꯣ ꯈꯟꯅ ꯌꯦꯡꯊꯩ꯫ ꯃꯣꯅꯥ ꯏꯀꯥꯏꯕꯣꯏ ꯀꯩꯕꯣꯏ ꯅꯣꯛꯃꯤ ꯅꯣꯛꯃꯤ ꯍꯥꯏꯔꯝꯃꯤ꯫ "ꯍꯣꯔꯦꯟ ꯁꯤꯔꯛꯑꯣ ꯑꯉꯥꯎꯕ, ꯑꯍꯤꯡ ꯇꯨꯝꯗꯅ ꯂꯦꯡꯉꯤꯅꯤ꯫" ꯑꯗꯨ ꯍꯥꯏꯔꯝꯂꯒ ꯍꯨꯠ ꯂꯩꯊꯣꯛꯂꯒ ꯆꯦꯟꯁꯤꯟꯈ꯭ꯔꯦ꯫ ꯁꯣꯝꯗꯁꯨ ꯂꯤꯌꯣ ꯃꯨꯠ ꯅꯨꯡꯉꯥꯏꯅ ꯒꯥꯔꯤꯗ ꯀꯥꯈꯠꯂꯤ꯫ ꯑꯗꯨꯕꯨ ꯊꯪꯅꯕ ꯃꯤꯀꯨꯞꯇ ꯃꯊꯥ ꯑꯃꯨꯛ ꯁꯥꯏ꯫ ꯑꯁꯣꯝꯗ ꯆꯤꯜꯍꯧꯔꯤꯕ ꯊꯕꯛꯇꯨꯒ ꯃꯥꯅ ꯃꯅꯤꯄꯨꯔ ꯊꯣꯛꯂꯛꯄꯁꯦ ꯆꯨꯝꯗ꯭ꯔꯦꯅ ꯈꯜꯂꯤ꯫ ꯈꯟꯅ ꯈꯟꯅ ꯀꯔꯤꯗꯤ ꯎꯄꯥꯏ ꯂꯩ, ꯃꯣꯅꯥꯕꯨ ꯇꯁꯦꯡꯅ ꯎꯅꯤꯡꯂꯛꯄꯅꯤ꯫ ꯑꯗꯨꯕꯨ ꯃꯥꯅ ꯈꯪꯗꯦ, ꯃꯤꯀꯨꯞꯁꯤꯗ ꯅꯣꯛꯃꯤꯟꯅꯔꯤꯕ ꯃꯈꯣꯏ ꯑꯅꯤꯒꯤ ꯑꯄꯨꯟꯕ ꯃꯤꯅꯣꯛ, ꯃꯤꯀꯨꯞ ꯑꯁꯤꯅꯁꯨ ꯑꯔꯣꯏꯕ ꯑꯣꯏꯈꯤꯅꯤ ꯍꯥꯏꯕ ꯂꯤꯌꯣꯅ ꯑꯁꯥ ꯇꯧꯈꯤꯗꯦ꯫ ꯃꯣꯅꯥꯅ ꯅꯣꯛꯂꯒ ꯆꯦꯟꯁꯤꯜꯂꯛꯄꯗꯨ ꯎꯕꯗ ꯃꯔꯣꯏ ꯃꯂꯝꯕ ꯁꯅꯥ ꯏꯕꯦꯝꯃꯅ ꯇꯞꯂꯤ ꯇꯞꯂꯤ ꯆꯪꯁꯤꯜꯂꯛꯏ꯫ ꯈꯔꯒ ꯇꯞꯆꯕꯒ ꯏꯇꯞ ꯇꯞꯅ ꯍꯪꯉꯤ꯫ ꯂꯥꯏꯁꯪꯒꯤ ꯁꯤꯔꯤꯗ ꯐꯝꯂꯒ ꯅꯣꯛꯃꯤ ꯅꯣꯛꯃꯤ ꯍꯩꯔꯨꯛ ꯁꯦꯝꯂꯤꯕ ꯃꯣꯅꯥꯗ, "ꯃꯤꯅꯣꯛꯇꯨꯕꯨ ꯃꯣꯅꯥ, ꯗꯥ ꯂꯤꯌꯣ ꯂꯥꯛꯑꯝꯕ꯭ꯔꯣ?" ꯃꯣꯅꯥ ꯅꯣꯛꯇꯨꯅ ꯃꯀꯣꯛ ꯅꯣꯝꯃꯤ꯫ ꯁꯅꯥ ꯏꯕꯦꯝꯃꯗꯨ ꯁꯨꯛꯇꯨꯅ ꯂꯩꯊꯣꯛꯂꯒ ꯒꯦꯠꯂꯣꯝꯗ ꯌꯦꯡꯉꯤ, ꯑꯗꯨꯒ ꯑꯃꯨꯛ ꯑꯣꯟꯁꯤꯜꯂꯛꯏ꯫ "ꯌꯥꯝꯕꯨꯡꯁꯨ ꯂꯥꯛꯑꯗꯤ ꯐꯗꯧꯅꯤ꯫ ꯍꯟꯗꯛꯇꯤ ꯑꯩꯁꯨ ꯋꯤꯛ 2ꯃꯨꯛ ꯂꯩꯅꯤ꯫ ꯆꯥꯛꯈꯨꯝ ꯄꯨꯕꯤ ꯏꯆꯦꯅ ꯆꯥꯛ ꯏꯁꯤꯡꯗꯤ ꯊꯣꯡꯕꯤꯔꯝꯒꯅꯤ ꯍꯥꯏꯕꯨ ꯃꯊꯟꯇ ꯀꯃꯥꯏꯅ ꯇꯧꯔꯝꯗꯣꯏꯅꯣ ꯈꯪꯗꯦ꯫ ꯑꯩꯅꯗꯤ ꯃꯥꯁꯨ ꯊꯣꯛꯍꯟꯅꯤꯡꯉꯤꯕ꯫" ꯍꯧꯖꯤꯛꯇꯗ ꯃꯣꯅꯥ ꯃꯃꯥꯏꯗꯣ ꯁꯠ ꯑꯣꯟꯈꯠꯂꯛꯏ꯫ "ꯋꯥꯕꯤꯔꯨꯅꯨ ꯏꯕꯦꯝꯃ, ꯌꯥꯝꯕꯨꯡꯗꯣ ꯑꯉꯥꯡ ꯃꯆꯥꯔꯣ? ꯅꯪ ꯂꯩꯇ꯭ꯔꯁꯨ ꯃꯥꯒꯤ ꯊꯣꯛꯄ ꯍꯤꯡꯖꯔꯝꯅꯤ꯫" ꯃꯣꯅꯥꯒꯤ ꯏꯔꯥꯏ ꯂꯥꯏꯕ ꯋꯥꯍꯩꯗꯨꯗ ꯁꯅꯥ ꯏꯕꯦꯝꯃ ꯏꯇꯞ ꯇꯞꯅ ꯁꯣꯜꯂꯤ꯫ "ꯑꯩ ꯎꯗ꯭ꯔꯗꯤ ꯂꯩꯕ ꯉꯝꯗꯕꯅꯤ ꯌꯥꯝꯕꯨꯡꯗꯣ꯫" ꯇꯥꯟꯖꯥ ꯑꯗꯨꯗ ꯇꯣꯟ ꯅꯤꯡꯊꯤꯖꯅ ꯃꯟꯊꯣꯛꯂꯕ ꯃꯔꯣꯏ ꯅꯥꯀꯨꯞꯄꯤ ꯄꯣꯂꯥꯡ ꯑꯃ ꯌꯦꯞꯇꯨꯅ ꯄꯨꯔꯛꯂꯒ ꯆꯪꯁꯤꯜꯂꯛꯏ꯫ "ꯅꯪꯒꯤꯅ ꯂꯥꯛꯍꯟꯅꯤꯡꯉꯒ ꯂꯥꯛꯇꯕꯒꯤ ꯑꯋꯥꯕ, ꯑꯩꯒꯤꯅ ꯎꯅꯤꯡꯗ꯭ꯔꯤꯉꯩꯁꯤꯗ ꯎꯗꯧꯔꯦ ꯈꯟꯕꯒꯤ ꯑꯋꯥꯕ꯫ ꯅꯨꯡꯉꯥꯏꯔꯝꯒꯅꯤꯗꯀꯣ ꯁꯅꯥ ꯏꯕꯦꯝꯃ, ꯅꯁꯥꯒꯤ ꯑꯣꯏꯕ ꯃꯇꯝꯒ ꯐꯪꯖꯔꯤꯁꯦ꯫ ꯁꯦ ꯁꯦ, ꯅꯨꯡꯉꯥꯏꯕ ꯐꯣꯡꯗꯣꯛꯄ ꯑꯣꯏꯅ ꯈꯦꯆꯤ ꯍꯧꯔꯤꯕ ꯑꯩꯒ꯭ꯌꯥꯁꯤꯡꯁꯤꯗ ꯃꯔꯣꯏꯁꯤ ꯑꯝꯇ ꯄꯤꯔꯨꯆꯣ꯫ ꯑꯩꯒꯤ ꯅꯔꯦꯟꯗ꯭ꯔ ꯃꯣꯗꯤꯗꯣ ꯂꯥꯛꯇ꯭ꯔꯤꯉꯩꯁꯤꯗꯅꯦ, ꯁ꯭ꯋꯥꯏꯗ ꯋꯥꯏ ꯉꯥꯛꯇ ꯁꯪꯍꯧꯒꯦ꯫" ꯂꯥꯏꯖꯥꯁꯨ ꯋꯥ ꯉꯥꯡꯗ ꯄꯩꯔꯤ ꯄꯩꯔꯤ ꯊꯨꯝꯃꯣꯛꯇꯣ ꯀꯣꯜꯂꯒ ꯆꯪꯈ꯭ꯔꯦ꯫ ꯃꯣꯅꯥꯗꯤ ꯍꯩꯔꯨꯛ ꯁꯦꯝꯅ ꯁꯦꯝꯅ ꯄꯪꯅꯣꯛꯇ ꯅꯣꯛꯏ꯫ ꯇꯥꯟꯖꯥꯗꯨꯗ ꯃꯦꯁꯦꯖ ꯑꯃꯒꯁꯨ ꯍꯦꯛ ꯂꯥꯛꯁꯤꯜꯂꯤ꯫ ꯐꯥꯛꯇꯨꯅ ꯌꯦꯡꯂꯨꯕꯗ ꯍꯥꯏꯔꯝꯃꯤ, "ꯉꯁꯤ ꯂꯥꯛꯏꯉꯩꯁꯤꯗ ꯄꯥꯕꯨꯡ ꯍꯣꯏꯗ ꯍꯥꯏꯔꯝꯒꯦ꯫ ꯂꯨꯍꯣꯡꯕꯒꯤꯗꯣ ꯋꯥ ꯂꯣꯏꯅꯕꯅ ꯐꯔꯦ꯫ ꯅꯪꯅ ꯃꯈꯥ ꯇꯧꯅꯤꯡꯉꯁꯨ ꯏꯕꯥꯅꯤ ꯑꯥꯗ ꯂꯩꯕ ꯌꯥꯏꯗꯅ꯫" ꯂꯤꯑꯣꯒꯤ ꯃꯦꯁꯦꯖ ꯎꯕꯗ ꯑꯃꯨꯛꯁꯨ ꯅꯣꯛꯏ꯫ ꯇꯣꯟꯁꯨ ꯇꯧꯔꯤꯁꯦ ꯍꯥꯏꯕꯒꯨꯝ ꯌꯦꯡꯂꯝꯂꯒ ꯃꯃꯥꯏꯗꯨ ꯒꯦꯠꯂꯣꯝꯗ ꯂꯩꯊꯣꯛꯂꯨꯏ꯫ ꯌꯥꯍꯧꯔꯛꯄꯒ ꯃꯤꯗꯤ ꯈꯔ ꯈꯔ ꯇꯤꯟꯕ ꯍꯧꯈ꯭ꯔꯕꯅꯤ꯫ ꯃꯈꯣꯏꯅ ꯋꯥꯔꯤ ꯇꯧꯗꯨꯅ ꯂꯩꯔꯤꯉꯩ ꯃꯤ ꯆꯪꯅꯔꯛꯄꯁꯨ ꯂꯦꯞꯇꯕꯅꯤ꯫ ꯌꯦꯡꯅ ꯌꯦꯡꯅ ꯃꯔꯤ ꯃꯔꯤ ꯆꯪꯉꯛꯏ꯫ ꯃꯥꯒꯤ ꯔꯥꯖꯅꯤꯇꯤ ꯋꯥꯂꯥꯗꯨꯅ ꯃꯥꯡ ꯊꯥꯗꯨꯅ ꯃꯔꯤ ꯃꯔꯤ ꯆꯪꯂꯛꯏ꯫ ꯃꯁꯥ ꯏꯅꯥꯟ ꯅꯥꯜꯂꯗꯅ ꯔꯣꯕꯔꯠ ꯁꯥꯇ꯭ꯔꯒ ꯃꯥꯟꯈꯤꯗ꯭ꯔꯦ ꯉꯁꯤꯗꯤ꯫ ꯚꯣꯠ ꯇꯁꯦꯡꯅ ꯀꯥꯔꯒꯗꯕ ꯃꯤꯅꯤꯁꯇꯔ ꯑꯃꯒꯨꯝ ꯌꯥꯝ ꯂꯦꯝꯅ ꯆꯪꯉꯛꯏ꯫ ꯆꯤꯟꯗ ꯄꯪꯁꯥꯎ ꯁꯥꯎꯖꯕꯒꯤ ꯋꯥꯅꯤ, ꯊꯃꯣꯏꯒꯤ ꯂꯦꯡꯗꯕ ꯃꯣꯍꯣꯔꯤꯅꯤ, ꯀꯔꯤꯒꯤ ꯅꯨꯡꯁꯤꯔꯣꯏ? ꯅꯣꯛꯃꯤ ꯅꯣꯛꯃꯤ ꯌꯦꯡꯉꯤ ꯇꯣꯟ ꯃꯥꯒꯤ ꯃꯉꯥꯎ ꯊꯤꯕ ꯅꯨꯄꯥꯗꯨꯗ꯫ ꯇꯥꯟꯖꯥ ꯆꯥꯅ ꯁꯅꯥ ꯏꯕꯦꯝꯃꯁꯨ ꯃꯅꯨꯡꯗꯒꯤ ꯉꯥꯡ ꯉꯥꯡꯅ ꯊꯣꯔꯛꯏ꯫ "ꯃꯣꯅꯥ, ꯑꯩꯕꯨ ꯀꯥꯡ ꯆꯤꯡꯕ ꯌꯥꯎꯁꯦ ꯍꯥꯏ꯫ ꯑꯩ ꯉꯝꯃꯣꯏ ꯈꯔ ꯍꯥꯏꯌꯣ꯫ ꯑꯩꯕꯨ ꯕꯥꯃꯣꯟꯒꯤ ꯂꯥꯏ ꯃꯥꯜꯂꯤ ꯃꯃꯥꯡꯗ ꯂꯦꯞꯄꯣ ꯍꯥꯏ꯫ ꯑꯗꯨꯁꯨ ꯉꯝꯃꯣꯏꯅ ꯅꯪꯅ ꯈꯔ ꯍꯥꯏꯌꯣ꯫ ꯑꯩ ꯋꯥ ꯉꯥꯡꯕ ꯇꯜꯂꯦ꯫ ꯑꯗꯨꯒ ꯏꯅꯞꯐꯤ ꯑꯃꯒꯁꯨ ꯄꯤꯔꯛꯑꯣ꯫ ꯏꯍꯥꯡ ꯍꯥꯡꯕꯁꯦ ꯍꯩꯅꯗꯦ꯫" ꯃꯣꯅꯥ ꯃꯤꯠꯆꯤꯅ ꯆꯦꯞꯂꯞ ꯌꯦꯡꯂꯛꯏ꯫ ꯃꯥꯝꯇꯣꯞ ꯄꯤꯂꯔ ꯃꯅꯥꯛꯇ ꯆꯞ ꯂꯦꯞꯄꯤ ꯁꯅꯥ ꯏꯕꯦꯝꯃ꯫ ꯎꯔꯦ, ꯔꯣꯕꯔꯠꯀꯤ ꯍꯦꯛ ꯇꯨꯡꯗ ꯃꯥꯅ ꯂꯦꯞꯂꯤꯕ ꯃꯥꯏꯀꯩꯗ ꯆꯨꯝꯗ꯭ꯔꯤꯡ ꯆꯪꯉꯛꯂꯤꯕ ꯅꯨꯄꯥꯗꯣ꯫ ꯃꯃꯥꯁꯤ ꯏꯕꯦꯝꯃꯅ ꯊꯤꯟꯕꯤꯔꯛꯄ ꯑꯁꯥꯡꯕ ꯆꯟꯗꯟ ꯑꯗꯨꯒ ꯑꯉꯧꯕ ꯐꯩꯖꯣꯝꯅꯤ, ꯃꯝꯁꯤꯜꯂꯕ ꯍꯪꯒꯥꯝ ꯃꯆꯨꯒꯤ ꯄꯨꯝꯌꯥꯠꯇꯨꯅꯤ꯫ ꯁꯅꯥ ꯏꯕꯦꯝꯃꯕꯨ ꯌꯦꯡꯅ ꯌꯦꯡꯅ ꯑꯇꯨꯡꯕ ꯍꯨꯌꯥ ꯑꯅꯤꯗꯣ ꯐꯟ ꯆꯣꯡꯊꯣꯛꯍꯟꯗꯨꯅ ꯅꯣꯛꯂꯛꯄ ꯃꯤꯅꯣꯛꯇꯨꯒ ꯀꯌꯥꯗꯤ ꯐꯖꯩ ꯃꯩꯔꯥꯕꯗꯣ꯫ ꯇꯞꯂꯤ ꯇꯞꯂꯤ ꯆꯪꯁꯤꯜꯂꯛꯂꯒ ꯃꯅꯥꯛꯇ ꯁꯠ ꯂꯦꯞꯁꯤꯜꯂꯤ꯫ ꯃꯅꯤꯄꯨꯔ ꯊꯣꯛꯁꯤ ꯍꯥꯏꯗꯨꯅ ꯒ꯭ꯔꯦ ꯒ꯭ꯔꯦ ꯇꯛꯄꯗ ꯌꯥꯗ꯭ꯔꯒ ꯈꯪꯍꯧꯗꯅ ꯃꯤꯠꯃꯥꯡꯗ ꯂꯦꯞꯂꯕꯗꯨꯗ ꯃꯥꯕꯨ ꯁꯥꯟꯅꯕꯤꯔꯦ ꯈꯟꯅ ꯅꯨꯄꯤꯗꯣ ꯁꯥꯎꯔꯪ ꯁꯥꯎꯔꯪ ꯐꯦꯠ ꯍꯥꯏꯗꯣꯛꯂꯒ ꯆꯠꯈꯤꯒꯦ ꯇꯧꯏ꯫ ꯅꯨꯄꯥꯗꯨꯅ ꯈꯨꯗꯥꯡ ꯇꯥꯞ ꯌꯥꯜꯂꯤ꯫ ꯂꯣꯏꯅ ꯂꯣꯏꯅꯅ ꯈꯨꯠꯁꯦꯝꯒꯤ ꯀꯣꯝꯗ ꯍꯧꯔꯤꯕ ꯂꯥꯏꯁꯪ ꯃꯔꯨꯝꯒꯤ ꯊꯝꯕꯥꯜ ꯑꯗꯨꯁꯨ ꯌꯥꯎꯅ ꯁꯅꯥ ꯏꯕꯦꯝꯃꯕꯨ ꯈꯥꯝꯂꯤ, ꯂꯩꯅꯝ ꯑꯃ ꯊꯥꯗꯣꯛꯇꯨꯅ꯫ ꯃꯩꯔꯥꯕ ꯅꯣꯛꯂꯝꯕ ꯆꯤꯝꯕꯥꯜ ꯎꯝꯁꯤꯜꯂꯒ ꯇꯞꯂꯤ ꯇꯞꯂꯤ ꯍꯥꯏꯔꯛꯏ, "ꯁꯥꯎꯈꯤꯅꯨꯁꯦ ꯑꯝꯇ, ꯁꯣꯔ ꯍꯣꯟꯐꯝ ꯊꯤꯔꯛꯄꯅꯤ꯫ ꯅꯪ ꯎꯗꯕꯗꯣ ꯌꯥꯝꯕꯨꯡ ꯁꯣꯔ ꯍꯣꯟꯕ ꯉꯝꯗꯦ ꯁꯅꯥ꯫" ꯁꯤ ꯍꯥꯏꯔꯝꯂꯒ ꯃꯩꯔꯥꯕ ꯇꯞꯅ ꯆꯪꯁꯤꯜꯂꯒ ꯃꯈꯨꯠꯅ ꯄꯥꯏꯔꯛꯄ ꯕ꯭ꯔꯤꯟꯗꯥꯕꯟ ꯃꯆꯨꯒꯤ ꯃꯄꯥꯟꯗ ꯁꯄꯥ ꯅꯝꯕ ꯏꯅꯐꯤ ꯑꯗꯣ ꯁꯅꯥ ꯏꯕꯦꯝꯃꯒꯤ ꯂꯦꯡꯕꯥꯜꯗ ꯇꯞꯅ ꯌꯥꯟꯁꯤꯟꯕꯤꯔꯛꯏ꯫ ꯏꯅꯐꯤ ꯑꯗꯨꯒꯤ ꯁꯥꯍꯨꯝꯗꯣ ꯏꯀꯟꯃꯛꯇꯤ ꯀꯟꯈꯤꯗꯕꯅꯤ, ꯑꯗꯨꯕꯨ ꯁꯅꯥ ꯏꯕꯦꯝꯃ ꯉꯁꯤꯗꯤ ꯈꯪꯄ꯭ꯔꯦꯛ ꯈꯪꯉꯤ꯫ ꯑꯇꯩ ꯀꯔꯤꯒꯤ ꯑꯣꯏꯔꯝꯗ꯭ꯔꯦ, ꯊꯣꯏꯕꯤꯅ ꯊꯦꯡꯂꯛꯄꯒꯤ ꯑꯣꯏꯔꯝꯃꯤ꯫ ꯃꯤꯡꯁꯦꯜ ꯃꯃꯥꯡꯗ ꯐꯝꯂꯒ ꯀꯌꯥꯝ ꯀꯨꯏꯅ ꯎꯪꯂꯨꯔꯕꯅꯣ ꯈꯪꯗꯦ, ꯍꯧꯖꯤꯛꯇ ꯃꯆꯥꯒꯤ ꯃꯈꯣꯜ ꯇꯥꯔꯛꯏ꯫ ꯊꯣꯏꯕꯤꯁꯨ ꯑꯉꯥꯡꯕ ꯃꯆꯨꯒꯤ ꯖꯣꯏꯄꯨꯔ ꯃꯆꯥꯗꯣ ꯁ꯭ꯔꯣ ꯁ꯭ꯔꯣ ꯍꯦꯛ ꯆꯤꯡꯗꯨꯅ ꯃꯃꯥꯒꯤ ꯅꯥꯛ ꯌꯦꯠꯇ ꯀꯣꯏꯆꯠ ꯆꯠꯂꯤ꯫ "ꯅꯪꯁꯦ ꯀꯨꯏꯕꯣ ꯃꯃꯥ, ꯑꯩꯗꯤ ꯂꯤꯞꯁꯇꯤꯛꯁꯨ ꯁꯪꯉꯁꯤꯕꯣ, ꯅꯪꯗꯤ ꯁꯨꯛꯂꯣꯏ ꯂꯣꯏꯗꯦ꯫ ꯅꯦꯅꯦ ꯃꯣꯅꯥꯅ ꯐꯣꯟ ꯇꯧꯔꯛꯄꯁꯨ ꯇꯥꯗꯦ꯫" ꯃꯪꯗꯨꯅ ꯐꯝꯂꯝꯕ ꯅꯨꯄꯤꯗꯣ ꯐꯨꯛ ꯍꯧꯒꯠꯂꯤ꯫ ꯃꯣꯅꯥꯅ ꯃꯈꯣꯏꯕꯨ ꯉꯥꯏꯔꯝꯂꯅꯤ, ꯂꯣꯏꯅ ꯂꯣꯏꯅꯅ ꯃꯆꯥꯒꯤ ꯑꯍꯥꯟꯕ ꯔꯊ ꯌꯥꯇ꯭ꯔꯥꯅꯤ ꯄꯨꯕꯤꯒꯦ ꯍꯥꯏꯗꯨꯅ ꯉꯔꯥꯡꯗꯒꯤ ꯂꯥꯡꯕꯅꯤ꯫ ꯃꯥꯁꯨ ꯇꯍꯥ ꯇꯍꯥ ꯂꯣꯏꯁꯤꯜꯂꯒ ꯃꯆꯥꯕꯨ ꯆꯤꯌꯔ ꯑꯃꯗ ꯐꯝꯍꯜꯂꯒ ꯈꯣꯡꯎꯞ ꯇꯣꯡꯁꯤꯟꯕꯤꯒꯦ ꯇꯧꯏ꯫ ꯃꯃꯥꯅ ꯋꯥ ꯏꯉꯥꯡ ꯉꯥꯡꯗꯅ ꯇꯧꯔꯤꯕꯗꯣ ꯉꯥꯏꯍꯥꯛ ꯌꯦꯡꯂꯝꯂꯒ ꯊꯣꯏꯕꯤ ꯇꯞꯂꯞꯅ ꯍꯥꯏꯔꯛꯏ, "ꯃꯃꯥ, ꯅꯪ ꯂꯨꯍꯣꯡꯗꯣꯏꯔꯥ?" ꯁꯅꯥ ꯏꯕꯦꯝꯃ ꯃꯆꯥꯗ ꯈꯪꯌꯦꯡ ꯌꯦꯡꯂꯛꯏ꯫ ꯊꯣꯏꯕꯤ ꯇꯞꯅ ꯃꯈꯥ ꯇꯥꯏ, ꯄꯨꯄꯨꯒ ꯅꯪꯒ ꯋꯥꯔꯤ ꯁꯥꯕꯗꯣ ꯑꯩ ꯇꯥꯍꯧꯕꯅꯤ꯫ ꯉꯔꯥꯡ ꯄꯨꯄꯨꯅ ꯄꯣꯕꯗꯁꯨ ꯍꯥꯏ, ꯃꯃꯥ ꯂꯨꯍꯣꯡꯅꯤ ꯀꯀꯥ ꯔꯣꯀꯤꯒ꯫" ꯂꯥꯏꯖ ꯋꯥꯔꯤ ꯊꯩꯗꯣꯛꯅꯕ ꯃꯃꯥꯏꯗꯣ ꯅꯥꯀꯜ ꯑꯃꯗ ꯍꯨꯠ ꯂꯩꯊꯣꯛꯇꯨꯅ ꯍꯥꯏꯔꯛꯏ, "ꯋꯥ ꯌꯥꯝ ꯉꯥꯡꯂꯨꯁꯦ꯫ ꯅꯦꯅꯦ ꯃꯣꯅꯥꯍꯣꯏꯒꯤ ꯌꯨꯝꯗꯣ ꯌꯥꯝ ꯂꯥꯞꯄꯤ꯫ ꯋꯥꯔꯤ ꯁꯥꯟꯅꯔꯒ ꯂꯩꯔꯗꯤ ꯊꯦꯡꯅꯤ ꯊꯣꯏꯕꯤ꯫" ꯑꯉꯥꯡꯗꯨ ꯇꯨꯃꯤꯟ ꯂꯩꯈ꯭ꯔꯦ꯫ ꯂꯥꯏꯖꯁꯨ ꯃꯈꯣꯡ ꯅꯥꯝꯃꯗꯣ ꯇꯍꯥ ꯇꯍꯥ ꯇꯣꯡꯁꯤꯜꯂꯤ꯫ ꯑꯗꯨꯕꯨ ꯊꯣꯏꯕꯤꯗꯨ ꯇꯨꯃꯤꯟ ꯂꯩꯈꯤꯕ ꯑꯣꯏꯔꯝꯗ꯭ꯔꯦ꯫ ꯍꯦꯟꯅ ꯅꯤꯡꯉꯥꯏ ꯇꯧꯗꯨꯅ ꯍꯥꯏꯔꯛꯏ, "ꯅꯪ ꯀꯩꯒꯤ ꯀꯀꯥ ꯔꯣꯀꯤꯒ ꯂꯨꯍꯣꯡꯗꯣꯏꯅꯣ ꯃꯃꯥ? ꯑꯩꯈꯣꯏ ꯄꯄꯥꯗꯤ ꯀꯃꯥꯏꯅ ꯇꯧꯗꯣꯏꯕ?" ꯍꯧꯖꯤꯛꯇ ꯂꯥꯏꯖ ꯁꯥꯎꯅ ꯐꯨꯛ ꯍꯧꯒꯠꯂꯛꯏ꯫ ꯃꯥ ꯉꯔꯥꯡꯗꯒꯤ ꯃꯄꯥꯒ ꯃꯔꯩ ꯇꯧꯅꯔꯤꯕꯅꯤ꯫ ꯇꯥꯏꯅꯐꯝ ꯈꯪꯗꯕꯅ ꯃꯆꯥꯕꯨ ꯆꯩꯍꯜꯂꯛꯏ꯫ "ꯍꯦꯛ ꯇꯧꯕꯒ ꯄꯄꯥ ꯄꯄꯥ꯫ ꯅꯪꯒꯤ ꯄꯄꯥ ꯂꯩꯇꯦ꯫ ꯑꯩꯅ 100ꯔꯛ ꯍꯥꯏꯈ꯭ꯔꯕ ꯅꯠꯇ꯭ꯔꯣ, ꯅꯪꯒꯤꯗꯤ ꯑꯩ ꯈꯛꯇꯅꯤ ꯍꯥꯏꯗꯨꯅ?" ꯉꯁꯤꯗꯤ ꯀꯤꯗꯨꯅ ꯇꯣꯛꯈꯤꯗꯦ꯫ ꯊꯣꯏꯕꯤꯗꯣ ꯅꯤꯡꯉꯥꯏ ꯍꯦꯟꯒꯠꯂꯛꯏ꯫ "ꯅꯪꯗꯤ ꯊꯤꯅ ꯊꯤꯅ ꯆꯩ, ꯃꯕꯨꯛꯁꯨ ꯐꯠꯇꯦ꯫ ꯑꯩꯒꯤ ꯐꯣꯟꯁꯨ ꯂꯧꯁꯜꯂꯤ꯫ ꯑꯩ ꯄꯄꯥꯗ ꯐꯣꯟ ꯇꯧꯒꯦ ꯍꯥꯏꯔꯒ ꯅꯪꯗꯤ ꯌꯥꯗꯦ꯫ ꯄꯄꯥ ꯀꯧꯁꯦ ꯃꯃꯥ, ꯅꯪꯒ ꯄꯨꯄꯨꯒ ꯈꯠꯅꯕꯗꯣ ꯑꯩ ꯀꯤꯖꯩ꯫ ꯑꯩꯉꯣꯟꯗ ꯆꯩꯔꯒ ꯅꯪ ꯂꯨꯍꯣꯡꯗꯣꯏꯗꯣ ꯑꯩ ꯈꯪꯉꯦ, ꯈꯪꯉꯕꯣ?" ꯀꯞꯂꯤ ꯀꯞꯂꯤ ꯇꯧꯔꯛꯄꯗ ꯂꯥꯏꯖ ꯁꯣꯔ ꯐꯨꯟꯒꯠꯂꯛꯂꯦ꯫ ꯇꯧꯐꯝ ꯈꯪꯗ ꯍꯨꯠ ꯂꯩꯊꯣꯛꯇꯨꯅ ꯀꯥꯗꯨꯗꯒꯤ ꯄ꯭ꯔꯞ ꯄ꯭ꯔꯞ ꯊꯣꯔꯛꯇꯨꯅ ꯃꯄꯥꯒꯤ ꯀꯥꯗ ꯒ꯭ꯔꯣꯡ ꯒ꯭ꯔꯣꯡ ꯆꯪꯁꯤꯟꯈꯤ꯫ ꯁꯣꯝꯗꯅ ꯃꯩꯔꯥꯕ ꯁꯪꯁꯥꯔ ꯑꯃꯗ ꯂꯩꯕꯒꯨꯝ ꯃꯥꯒꯤ ꯂꯝꯕꯤ ꯃꯝꯂꯦ꯫ ꯅꯍꯥꯟ ꯂꯂꯤꯇꯥꯕꯨ ꯃꯌꯨꯝꯗ ꯊꯤꯜꯂꯝꯕ ꯅꯨꯃꯤꯠꯇꯒꯤ ꯊꯤꯕ ꯈꯪꯗꯅ ꯂꯩꯔꯛꯂꯤ꯫ ꯔꯣꯀꯤꯒꯤ ꯑꯁꯦꯡꯕ ꯃꯁꯛ ꯑꯗꯨꯕꯨ ꯈꯪꯍꯟꯒꯦ ꯍꯥꯏꯔꯕꯗꯤ ꯆꯤꯟꯒꯤ ꯄꯥꯎ ꯈꯛꯇꯅ ꯌꯥꯔꯣꯏ ꯈꯪꯕꯅ ꯃꯩꯔꯥꯕ ꯂꯂꯤꯇꯥꯗ ꯀꯨꯞꯅ ꯍꯥꯏꯈꯤꯕꯅꯤ꯫ ꯔꯣꯀꯤꯅ ꯄꯥꯎ ꯐꯥꯎꯔꯛꯄ ꯑꯃꯗꯤ ꯂꯂꯤꯇꯥꯅ ꯈꯪꯕ ꯃꯥ ꯃꯥꯒꯤ ꯑꯔꯣꯟꯕ ꯃꯩꯔꯥꯕꯗ ꯄꯤꯌꯨ ꯍꯥꯏꯗꯨꯅ꯫ ꯃꯊꯥ ꯃꯌꯥꯝꯒꯤ ꯃꯔꯛꯇ ꯈ꯭ꯋꯥꯏꯗꯒꯤ ꯁꯥꯕ ꯃꯊꯥꯗꯤ ꯔꯣꯀꯤꯒꯤ ꯑꯁꯦꯡꯕ ꯃꯁꯛ ꯁꯅꯥꯏꯕꯦꯝꯃꯅ ꯈꯪꯗꯕ ꯑꯁꯤꯅꯤ꯫ ꯉꯁꯤꯗꯤ ꯃꯥꯁꯨ ꯈꯟꯕꯅꯤ, ꯃꯃꯥ ꯃꯆꯥꯒꯤ ꯃꯃꯥꯡꯗ ꯃꯃꯤꯗ ꯑꯣꯏꯔꯕꯁꯨ ꯂꯦꯞꯂꯨꯒꯦ, ꯃꯍꯧꯁꯥꯒꯨꯝ ꯄꯨꯜꯂꯨꯒꯦ, ꯃꯔꯨꯞꯁꯤꯡꯗꯣ ꯅꯧꯅ ꯄꯨꯜꯂꯨꯒꯦ ꯈꯟꯗꯨꯅ꯫ ꯆꯤꯜꯂꯕ ꯀꯥꯡꯒꯤ ꯃꯤꯌꯥꯝꯂꯛꯇ ꯑꯆꯤꯟꯕ ꯃꯥꯒꯤ ꯋꯥꯈꯜ ꯈꯥꯏꯗꯣꯛꯂꯒ ꯃꯆꯥꯕꯨ ꯄꯝꯂꯨꯒꯦ꯫ ꯁꯅꯥꯏꯕꯦꯝꯃꯕꯨ ꯌꯦꯡꯂꯨꯒꯦ ꯈꯟꯅ ꯁꯦꯝ ꯁꯥꯔꯤꯉꯩ, ꯌꯥꯏꯐꯕ ꯍꯣꯕꯦ ꯍꯣꯕꯦ ꯆꯪꯂꯛꯏ, ꯑꯥꯏꯄꯦꯗ ꯑꯃ ꯄꯥꯏꯗꯨꯅ꯫ "ꯌꯥꯝꯕꯨꯡ, ꯌꯥꯝꯕꯨꯡ, ꯑꯝꯇ ꯌꯦꯡꯕꯤꯌꯨ꯫ ꯏꯇꯩꯃ ꯂꯂꯤꯇꯥꯒꯤ ꯌꯨꯝ ꯃꯃꯥꯡꯗ ꯂꯩꯕ ꯗꯨꯀꯥꯟꯒꯤ CCTV ꯐꯨꯇꯦꯖꯅꯤ꯫ ꯀꯤꯗꯅꯦꯄꯤꯡꯒꯤ ꯀꯦꯁꯇꯤ ꯑꯣꯏꯔꯔꯣꯏ, ꯂꯂꯤꯇꯥ ꯃꯁꯥꯅ ꯐꯤ ꯌꯣꯝꯂꯒ ꯆꯠꯈꯤꯕꯅꯤ꯫" ꯋꯥꯍꯩꯗꯨ ꯇꯥꯕꯗ ꯃꯩꯔꯥꯕ ꯑꯥꯏꯄꯦꯗꯇꯨ ꯇꯥꯞ ꯂꯥꯛꯂꯒ ꯌꯦꯡꯉꯤ꯫ ꯍꯥꯏꯕꯒ ꯇꯧꯕꯒ ꯂꯂꯤꯇꯥ ꯃꯆꯥ ꯑꯍꯨꯝꯗꯨꯒ ꯂꯣꯏꯅꯅ ꯐꯤ ꯌꯣꯝꯂꯒ ꯆꯠꯀꯗꯕꯒꯤ ꯒꯦꯠꯇ ꯂꯦꯞꯂꯒ ꯒꯥꯔꯤ ꯉꯥꯏꯔꯤ꯫ ꯏꯀꯨꯏ ꯀꯨꯏꯗꯅ ꯒꯥꯔꯤ ꯑꯃ ꯂꯥꯛꯂꯒ ꯀꯥꯈꯠꯈꯤ꯫ ꯃꯩꯔꯥꯕꯗꯨ ꯁꯣꯔ ꯑꯃꯨꯛꯇꯪ ꯍꯣꯟꯊꯅꯕ ꯍꯣꯠꯅꯗꯨꯅ ꯁꯣꯐꯥꯗ ꯇꯨꯃꯤꯟ ꯐꯝꯊꯈ꯭ꯔꯦ꯫ ꯌꯥꯏꯐꯕꯁꯨ ꯇꯨꯃꯤꯟ ꯌꯦꯡꯉꯤ꯫ ꯁꯅꯥꯏꯕꯦꯝꯃꯒꯤ ꯃꯐꯝꯗ ꯔꯣꯀꯤꯕꯨ ꯃꯁꯛ ꯇꯥꯛꯄꯗ ꯈ꯭ꯋꯥꯏꯗꯒꯤ ꯑꯊꯨꯕ ꯂꯝꯕꯤꯁꯤ ꯂꯂꯤꯇꯥꯅ ꯑꯣꯏꯕꯅꯤ꯫ ꯑꯗꯨꯕꯨ ꯃꯗꯨ ꯄꯨꯝꯅꯃꯛꯇꯨ ꯑꯔꯦꯝꯕꯗ ꯇꯥꯈ꯭ꯔꯕꯗ ꯃꯩꯔꯥꯕ ꯀꯣꯛ ꯄꯥꯏꯗꯨꯅ ꯈꯥꯡꯂꯤ꯫ ꯑꯗꯨꯕꯨ ꯑꯇꯦꯟꯕ ꯃꯤꯀꯨꯞ ꯈꯔꯗ ꯃꯩꯔꯥꯕ ꯃꯁꯥꯗꯨ ꯐꯠ ꯇꯤꯡꯈꯠꯂꯒ ꯐꯝꯈꯤ꯫ ꯅꯤꯡꯁꯤꯡꯂꯛꯏ ꯂꯂꯤꯇꯥꯒꯤ ꯃꯥꯏꯊꯣꯡ ꯑꯃꯗꯤ ꯐꯤꯖꯣꯜ꯫ ꯃꯩꯔꯥꯕ ꯇꯍꯥ ꯇꯍꯥ ꯑꯥꯏꯄꯦꯗꯇꯨ ꯑꯃꯨꯛ ꯇꯥꯞ ꯄꯥꯏꯈꯠꯇꯨꯅ ꯌꯦꯡꯉꯤ꯫ ꯍꯧꯖꯤꯛꯇꯗ ꯎꯔꯛꯂꯦ, ꯂꯂꯤꯇꯥꯅ ꯁꯦꯠꯂꯤꯕ ꯐꯤꯖꯣꯜ ꯑꯉꯥꯡꯕ ꯃꯆꯨꯅ ꯀꯣꯛꯇꯒꯤ ꯈꯣꯡ ꯐꯥꯎꯕ ꯊꯣꯜꯂꯤ꯫ ꯒꯥꯔꯤꯗ ꯀꯥꯔꯝꯗꯥꯏ ꯃꯤꯀꯨꯞꯇ ꯊꯣꯡꯒꯥꯜꯗ ꯍꯧꯕ ꯑꯉꯥꯡꯕ ꯖꯨꯕꯥ ꯀꯨꯁꯨꯝ ꯑꯃ ꯇꯥꯞ ꯍꯦꯛꯇꯨꯅ ꯌꯨꯝ ꯃꯅꯨꯡ ꯑꯗꯣꯝꯗ ꯂꯪꯁꯤꯜꯂꯝꯃꯤ꯫ ꯃꯇꯧꯗꯨꯗ ꯎꯕꯗ ꯃꯩꯔꯥꯕ ꯒ꯭ꯌꯥꯟ ꯇꯥꯈ꯭ꯔꯦ꯫ ꯅꯤꯡꯁꯤꯡꯂꯛꯏ ꯑꯗꯨꯉꯩ ꯂꯂꯤꯇꯥꯅ ꯃꯄꯨꯔꯣꯏꯕꯅ ꯍꯤꯡꯂꯤꯉꯩ ꯁꯤꯖꯤꯟꯅꯔꯝꯕ ꯏꯃꯔꯖꯦꯟꯁꯤ ꯏꯟꯐꯣꯔꯃꯦꯁꯟ ꯑꯃ ꯌꯨꯝ ꯑꯗꯨꯗ ꯂꯩꯔꯤ ꯍꯥꯏꯕꯒꯤ ꯃꯈꯣꯏꯒꯤ ꯑꯣꯏꯕ ꯑꯔꯣꯟꯕ ꯀꯣꯗ ꯂꯦꯡꯒ꯭ꯋꯦꯖ ꯑꯗꯣ꯫ ꯃꯩꯔꯥꯕ ꯐꯝꯂꯝꯕꯗꯒꯤ ꯐꯨꯛ ꯍꯧꯒꯠꯇꯨꯅ ꯍꯥꯏꯔꯛꯏ, "ꯌꯥꯏꯐꯕ, ꯅꯪꯈꯛ ꯏꯟꯅꯔꯛꯎ, ꯆꯠꯁꯤ ꯂꯂꯤꯇꯥ ꯍꯣꯏꯗ꯫" ꯅꯨꯄꯥꯗꯣ ꯏꯉꯛ ꯉꯛꯅ ꯍꯥꯏꯔꯛꯏ, "ꯀꯩꯅꯣ ꯌꯥꯝꯕꯣ, ꯌꯥꯝꯕꯨꯡꯕꯨ ꯉꯁꯤ ꯃꯌꯥꯝ ꯄꯨꯟꯒꯅꯤ ꯍꯥꯏꯕꯗꯥꯏ?" ꯃꯩꯔꯥꯕ ꯁꯦꯠꯀꯦ ꯍꯣꯠꯅꯔꯝꯕ ꯐꯩꯖꯣꯝꯗꯨ ꯍꯟꯅ ꯌꯦꯡꯂꯝꯗ ꯄ꯭ꯔꯕꯞ ꯊꯣꯛꯈ꯭ꯔꯦ꯫ ꯌꯥꯏꯐꯕꯁꯨ ꯏꯉꯥꯎ ꯉꯥꯎꯅ ꯏꯟꯅꯔꯛꯏ꯫ ꯁꯣꯝꯗꯅ ꯅꯥꯎꯕ ꯄꯨꯔꯅꯤꯃꯥꯒꯤ ꯃꯃꯥ ꯎꯅꯔꯤ꯫ ꯉꯁꯤ ꯉꯔꯥꯡꯁꯤ ꯃꯊꯟꯇ ꯑꯌꯥꯝꯕ ꯆꯦꯜꯂꯤ꯫ ꯅꯍꯥꯟꯒꯤ ꯊꯧꯗꯣꯛ ꯑꯗꯨꯗꯒꯤ ꯂꯥꯏꯖꯕꯨ ꯁ꯭ꯇ꯭ꯔꯦꯁ ꯂꯩꯍꯟꯕ ꯄꯥꯝꯗꯗꯨꯅ ꯌꯥꯔꯤꯕ ꯃꯈꯩ ꯐꯦꯃꯤꯂꯤ ꯎꯅꯕꯁꯤꯃꯗꯤ ꯃꯥ ꯆꯠꯂꯤ꯫ ꯃꯃꯥꯟꯅꯕꯁꯨ ꯌꯥꯝ ꯄꯨꯟꯗꯕꯅꯤ ꯏꯆꯥꯗꯣ꯫ ꯆꯠꯊꯣꯛꯂꯝꯗꯥꯏ ꯈꯨꯗꯤꯡꯒꯤ ꯃꯥꯕꯨ ꯂꯧꯕ ꯂꯥꯛꯄ ꯃꯃꯥꯟꯅꯕꯤ ꯅꯠꯇ꯭ꯔꯒ ꯃꯃꯥꯟꯅꯕꯁꯤꯡꯒ ꯑꯩꯕꯨ ꯍꯦꯛ ꯍꯦꯛ ꯈꯪꯅꯍꯜꯂꯤ꯫ ꯅꯥꯎꯕ ꯇꯞꯅ ꯍꯪꯉꯤ, "ꯃꯈꯣꯏꯁꯤꯡꯗꯨꯒꯤ ꯃꯔꯛꯇ ꯏꯃꯥꯅ ꯆꯤꯡꯅꯕꯗꯤ ꯌꯥꯎꯕꯤꯈꯤꯗꯕ꯭ꯔꯥ?" ꯃꯃꯥꯗꯨ ꯃꯀꯣꯛ ꯅꯥꯒꯦ ꯇꯞꯅ ꯍꯥꯏꯗꯨꯅ ꯍꯥꯏꯔꯛꯏ, "ꯌꯥꯎꯗꯦ꯫ ꯑꯩꯅ ꯃꯁꯛ ꯃꯨꯟꯅ ꯈꯪꯕꯅ ꯑꯌꯥꯝꯕ ꯑꯣꯏ꯫ ꯃꯥꯅ ꯍꯣꯇꯦꯜꯗ ꯂꯩꯕꯁꯨ ꯑꯩꯈꯣꯏꯗꯤ ꯇꯁꯦꯡꯅ ꯈꯪꯗꯕꯅꯤ꯫ ꯑꯩꯈꯣꯏꯒꯤ ꯌꯨꯝ ꯑꯃꯁꯨ ꯏꯝꯐꯥꯜ ꯃꯌꯣꯜꯗ ꯂꯩ꯫ ꯑꯩꯈꯣꯏꯅ ꯇꯣꯏꯅ ꯆꯠꯇꯕꯅꯤꯅ ꯃꯥꯒꯤ ꯍꯦꯛ ꯍꯦꯛ ꯆꯠꯇꯨꯅ ꯌꯨꯝꯗꯨ ꯁꯦꯡꯗꯣꯛꯏ꯫ ꯊꯦꯡꯈ꯭ꯔꯕꯗꯤ ꯍꯜꯂꯛꯂꯔꯣꯏ, ꯂꯩꯔꯒꯦ ꯍꯥꯏꯗꯨꯅ ꯍꯦꯛꯇ ꯂꯩꯈꯤꯕꯅꯤꯅ ꯍꯣꯇꯦꯜꯒꯤ ꯋꯥꯗꯨꯃꯗꯤ ꯑꯩ ꯃꯪꯗ ꯐꯥꯎ ꯃꯪꯂꯨꯗꯦ꯫" ꯅꯨꯄꯥꯃꯆꯥꯗꯨ ꯃꯊꯥ ꯁꯥꯔꯛꯂꯦ꯫ ꯑꯅꯩꯕ ꯏꯁꯤꯡꯗ ꯉꯥꯄ꯭ꯔꯨꯝ ꯐꯥꯕꯗꯨ ꯃꯉꯥꯏꯔꯦ꯫ ꯃꯊꯥ ꯁꯥꯔꯛꯇꯨꯅ ꯐꯝꯂꯝꯕꯗꯒꯤ ꯍꯧꯒꯠꯂꯤ꯫ ꯆꯠꯂꯒꯦ ꯐꯥꯎ ꯍꯥꯏꯔꯝꯗ ꯀꯥꯎꯕ ꯃꯈꯩ ꯁꯤꯔꯤꯗꯨ ꯀꯨꯝꯊꯩ꯫ ꯄꯨꯔꯅꯤꯃꯥꯒꯤ ꯃꯃꯥꯗꯣ ꯅꯥꯎꯕꯗ ꯉꯥꯏꯍꯥꯛ ꯃꯨꯟꯅ ꯌꯦꯡꯂꯝꯂꯒ ꯇꯞꯅ ꯍꯧꯒꯠꯇꯨꯅ ꯀꯧꯔꯛꯏ, "ꯉꯥꯏꯈꯣ ꯏꯕꯨꯡꯉꯣ, ꯑꯃꯨꯛꯇ ꯉꯥꯏꯈꯣ꯫" ꯅꯥꯎꯕ ꯑꯣꯟꯊꯣꯛꯇꯨꯅ ꯌꯦꯡꯂꯛꯏ꯫ ꯃꯃꯥꯗꯣ ꯋꯥ ꯉꯥꯡꯂꯝꯗ ꯏꯃꯨꯡꯗ ꯇꯨꯃꯤꯟ ꯆꯪꯈ꯭ꯔꯦ꯫ ꯃꯤꯀꯨꯞ ꯈꯔ ꯂꯩꯔꯒ ꯃꯈꯨꯠꯇ ꯄꯣꯠꯁꯛ ꯑꯃ ꯄꯥꯏꯗꯨꯅ ꯊꯣꯔꯛꯏ꯫ ꯀꯔꯤꯁꯨ ꯅꯠꯇꯦ, ꯇꯠꯂꯕ ꯂꯤꯛ ꯑꯃꯒꯤ ꯇꯪꯈꯥꯏ ꯁꯔꯨꯛꯅꯤ꯫ ꯅꯥꯎꯕ ꯄꯣꯠꯇꯨ ꯂꯧꯗꯨꯅ ꯀꯔꯤꯅꯣ ꯈꯟꯅ ꯌꯦꯡꯂꯛꯏ꯫ ꯃꯇꯧꯗꯨꯗ ꯃꯃꯥꯗꯣ ꯇꯞꯅ ꯃꯈꯥ ꯇꯥꯏ, "ꯑꯩꯒꯤ ꯏꯆꯥꯅ ꯂꯤꯛꯇꯣ ꯄꯥꯏꯗꯨꯅ ꯍꯦꯛ ꯍꯦꯛ ꯃꯨꯟꯅ ꯃꯨꯟꯅ ꯌꯦꯡꯉꯤ꯫ ꯀꯅꯥꯒꯤꯅꯣ ꯈꯪꯗꯦ, ꯃꯥꯒꯤꯗꯤ ꯅꯠꯇꯦ꯫ ꯂꯤꯛ ꯃꯆꯦꯠ ꯑꯗꯣ ꯃꯨꯟꯅ ꯌꯦꯡꯂꯝꯂꯒ ꯆꯦꯛꯁꯤꯟꯅ ꯑꯃꯨꯛ ꯊꯝꯖꯤꯟꯈꯤ꯫ ꯑꯩꯅ ꯂꯣꯟꯅ ꯎꯍꯧꯕꯅꯤ꯫ ꯂꯤꯛ ꯑꯁꯤꯒ ꯃꯇꯥꯡꯁꯤꯒ ꯃꯔꯤ ꯂꯩꯅꯕ꯭ꯔꯥ ꯂꯩꯅꯗꯕ꯭ꯔꯥ ꯍꯥꯏꯕꯗꯨꯗꯤ ꯈꯪꯗꯦ꯫ ꯑꯗꯨꯕꯨ ꯏꯕꯨꯡꯉꯣ, ꯏꯆꯥꯒꯤ ꯑꯁꯦꯡꯕ ꯂꯪꯂꯥ ꯂꯪꯖꯤꯟ ꯄꯨꯊꯣꯛꯀꯅꯤ ꯍꯥꯏꯔꯕꯗꯤ ꯅꯥꯄꯤ ꯃꯀꯥ ꯑꯃꯠꯇ ꯑꯣꯏꯔꯕꯁꯨ ꯏꯃꯥꯅ ꯆꯤꯊꯍꯟꯅꯤꯡꯗꯦ꯫" ꯅꯥꯎꯕꯁꯨ ꯅꯨꯡꯉꯥꯏꯇꯅ ꯌꯦꯡꯂꯝꯃꯤ꯫ ꯋꯥꯈꯜ ꯈꯟꯅ ꯈꯟꯅ ꯂꯤꯛꯇꯨ ꯍꯥꯞꯆꯤꯟꯗꯨꯅ ꯄꯨꯔꯛꯂꯦ꯫ ꯁꯣꯝꯗꯁꯨ ꯃꯩꯔꯥꯕ ꯂꯂꯤꯇꯥꯒꯤ ꯌꯨꯝ ꯌꯧꯔꯛꯂꯦ꯫ ꯌꯥꯏꯐꯕꯕꯨ ꯃꯤ ꯌꯦꯡꯉꯨ ꯍꯥꯏꯗꯨꯅ ꯊꯣꯡꯒꯥꯜꯗ ꯊꯅꯝꯂꯒ ꯍꯣꯕꯦ ꯍꯣꯕꯦ ꯆꯪꯂꯛꯏ꯫ ꯌꯨꯝꯒꯤ ꯊꯣꯡꯗꯨ ꯍꯦꯛ ꯌꯦꯡꯕꯗ ꯂꯣꯟꯕꯗꯤ ꯃꯥꯜꯂꯤ꯫ ꯑꯗꯨꯕꯨ ꯊꯣꯡꯖꯤꯜꯗ ꯎꯀꯛ ꯑꯃꯅ ꯉꯥꯛꯇꯨꯅ ꯂꯩꯔꯝꯃꯤ꯫ ꯅꯨꯄꯥꯗꯨ ꯄ꯭ꯔꯕꯞ ꯆꯪꯁꯤꯜꯂꯤ꯫ ꯊꯣꯡꯗꯨ ꯍꯦꯛ ꯍꯥꯡꯕꯒ ꯆꯥꯏꯈꯥꯏꯔꯝꯂꯤꯕ ꯏꯃꯨꯡꯒꯤ ꯐꯤꯕꯝꯗꯨ ꯉꯛꯅ ꯌꯦꯡꯉꯤ ꯃꯩꯔꯥꯕ꯫ ꯃꯥꯒꯨꯝꯅ ꯄ꯭ꯔꯨꯐ ꯑꯣꯏꯕ ꯌꯥꯕ ꯃꯃꯤꯁꯤꯡ ꯀꯅꯥꯒꯨꯝꯕ ꯑꯃꯅꯁꯨ ꯊꯤꯔꯝꯕꯒꯨꯝ, ꯂꯩꯔꯝꯕ ꯈꯨꯗꯤꯡ ꯐꯥꯛꯇꯨꯅ ꯊꯤꯕꯒꯤ ꯃꯃꯤ ꯂꯩꯔꯤꯕꯗꯨ ꯎꯕꯗ ꯃꯩꯔꯥꯕ ꯈꯪꯂꯦ, ꯃꯥꯅ ꯃꯐꯝꯗꯨ ꯌꯧꯔꯛꯈꯤꯕꯗꯤ ꯊꯦꯡꯃꯟꯈ꯭ꯔꯦ꯫ ꯇꯞꯅ ꯇꯞꯅ ꯊꯥꯡꯖꯤꯜꯂꯛꯄ ꯈꯣꯡꯊꯥꯡꯗꯨ ꯎꯔꯛꯏ꯫ ꯆꯥꯛꯈꯨꯝꯒ ꯁꯝꯅꯔꯤꯕ ꯃꯅꯤꯡ ꯊꯣꯡꯗꯣ ꯐꯛꯀꯥꯏꯗꯨꯅ ꯂꯩꯔꯝꯕꯗꯣ꯫ ꯅꯨꯄꯥꯗꯣ ꯍꯧꯖꯤꯛꯇ ꯋꯥꯈꯜ ꯂꯥꯛꯂꯦ꯫ ꯃꯗꯨꯗꯤ ꯄꯣꯠꯇꯨ ꯊꯤꯔꯛꯂꯤꯕ ꯃꯤꯗꯣ ꯍꯧꯖꯤꯛ ꯍꯧꯖꯤꯛ ꯃꯐꯝꯁꯤꯗ ꯂꯩꯔꯝꯕꯒꯤ ꯑꯣꯏꯊꯣꯛꯄ ꯂꯩ꯫ ꯋꯥꯈꯜ ꯈꯜꯂꯤꯉꯩ ꯆꯩꯔꯛꯇ ꯃꯩꯔꯥꯕ ꯁꯥꯍꯨꯝ ꯑꯃ ꯇꯥꯈꯤ꯫ ꯃꯇꯧꯗꯨꯗ ꯌꯦꯠ ꯊꯪꯕ ꯈ꯭ꯋꯥꯡꯗ ꯇꯥꯞ ꯄꯥꯏꯗꯨꯅ ꯇꯥꯞ ꯃꯥꯗꯨꯅ ꯄꯥꯏꯔꯨꯏ꯫ ꯑꯗꯨꯕꯨ ꯃꯥꯒꯤ ꯅꯣꯡꯃꯩ ꯌꯥꯎꯔꯝꯗ꯭ꯔꯦ꯫ ꯃꯃꯤꯠꯇꯨ ꯇꯞꯅ ꯎꯏꯁꯤꯜꯂꯒ ꯇꯍꯥ ꯇꯍꯥ ꯃꯥꯏ ꯂꯩꯊꯣꯔꯛꯏ꯫ ꯑꯗꯨꯕꯨ ꯃꯥꯒꯤ ꯃꯥꯌꯣꯛꯇ ꯆꯞ ꯆꯥꯅ ꯂꯦꯞꯂꯝꯕ ꯄꯥꯏꯈꯣꯝꯕ ꯅꯣꯡꯃꯩ ꯑꯗꯨꯅ ꯃꯩꯔꯥꯕꯗ ꯇꯝꯂꯒ ꯅꯣꯛꯃꯤ ꯅꯣꯛꯃꯤ ꯍꯥꯏꯔꯛꯏ, "ꯅꯪꯅ ꯅꯤꯡꯊꯦꯝ ꯑꯣꯏꯔꯗꯤ ꯃꯩꯔꯥꯕꯅ ꯀꯅꯥ?" ꯁꯤ ꯍꯥꯏꯗꯨꯅ ꯄꯥꯏꯈꯣꯝꯕ ꯃꯈꯨꯠꯇ ꯄꯥꯏꯔꯛꯄ ꯄꯦꯄꯔꯗꯨ ꯃꯃꯥꯏ ꯑꯣꯏꯔꯞ ꯊꯥꯡꯒꯠꯂꯛꯏ꯫ ꯋꯥꯍꯩꯗꯨꯗ ꯒ꯭ꯌꯥꯟ ꯇꯥꯈ꯭ꯔꯦ ꯃꯩꯔꯥꯕ, ꯄꯥꯏꯈꯣꯝꯕꯅ ꯃꯥꯕꯨ ꯃꯁꯛ ꯈꯪꯈ꯭ꯔꯦ ꯍꯥꯏꯕ꯫ ꯃꯤꯀꯨꯞꯁꯤꯗ ꯆꯞ ꯌꯨꯡꯅ ꯋꯥꯔꯦꯞ ꯑꯃꯁꯨ ꯂꯧꯈꯤ꯫ ꯑꯗꯨꯕꯨ ꯃꯥꯒꯤ ꯑꯄꯥꯏꯕ ꯅꯨꯡꯁꯤꯠꯇꯒꯤꯁꯨ ꯍꯦꯟꯅ ꯌꯥꯡꯕ ꯋꯥꯔꯦꯞ ꯑꯗꯨꯒꯨꯝ ꯄꯥꯏꯈꯣꯝꯕꯒꯤ ꯄꯥꯏꯔꯝꯕ ꯅꯣꯡꯃꯩꯒꯤ ꯃꯔꯨꯁꯨ ꯃꯤꯀꯨꯞ ꯑꯃꯠꯇ ꯋꯥꯈꯜ ꯈꯟꯊꯔꯝꯗ ꯌꯥꯝꯅ ꯌꯥꯡꯅ ꯄꯥꯏꯊꯣꯔꯛꯂꯒ ꯃꯩꯔꯥꯕꯒꯤ ꯃꯀꯣꯛ ꯆꯞ ꯆꯥꯅ ꯇꯝꯗꯨꯅ ꯑꯍꯧꯕ ꯈꯣꯟꯖꯦꯜ ꯑꯃꯗ ꯀꯥꯞꯊꯣꯔꯛꯏ꯫ ꯁꯣꯝꯗꯁꯨ ꯂꯥꯏꯖꯥ ꯃꯄꯥꯒ ꯃꯔꯩ ꯌꯦꯠꯅꯕ ꯂꯣꯏꯗꯦ꯫ ꯉꯁꯤꯒꯤ ꯂꯥꯡꯂꯕ ꯁꯪꯁꯥꯔꯁꯤꯗ ꯃꯈꯣꯏꯁꯨ ꯂꯥꯡꯕ ꯌꯥꯎꯔꯤ ꯍꯥꯏꯅ ꯍꯥꯏꯅ ꯑꯃꯨꯛꯁꯨ ꯃꯆꯤꯟꯗꯨ ꯈꯨꯝꯗꯨꯅ ꯁꯥꯎꯔꯤ꯫ "ꯃꯇꯦꯡ ꯄꯥꯡꯕꯤꯔꯦ ꯍꯥꯏꯗꯨꯅꯕꯨ ꯍꯦꯛꯇ ꯂꯨꯍꯣꯡꯉꯨ ꯍꯥꯏꯕ꯭ꯔꯥ? ꯃꯇꯦꯡ ꯄꯥꯡꯕꯒꯤ ꯍꯥꯏꯔꯨꯔꯗꯤ ꯗꯥ ꯔꯣꯀꯤ ꯈꯛꯇ ꯅꯠꯇꯦ, ꯗꯥ ꯕꯣꯏꯁꯨ ꯄꯥꯡꯂꯤꯁꯤꯅꯤ꯫" ꯅꯟꯗꯔꯥꯖꯇꯣ ꯈꯣꯡꯖꯦꯜ ꯋꯥꯡꯂꯞꯅ ꯑꯗꯨꯃꯛ ꯆꯩꯔꯤ꯫ "ꯍꯩ, ꯅꯪ ꯑꯉꯥꯡ ꯅꯠꯇꯦ꯫ ꯑꯉꯥꯡ ꯃꯆꯥꯅ ꯉꯥꯡꯒꯗꯕ ꯋꯥꯗꯨ ꯉꯥꯡꯉꯛꯀꯅꯨ꯫ ꯅꯪꯒꯤ ꯃꯇꯦꯡ ꯄꯥꯡꯉꯤ ꯍꯥꯏꯗꯨꯅ ꯑꯩꯅ ꯃꯥꯕꯨ ꯂꯨꯍꯣꯡꯉꯣ ꯍꯥꯏꯒꯗꯕ ꯅꯠꯇꯦ꯫ ꯔꯣꯀꯤ, ꯅꯈꯣꯏ ꯑꯅꯤꯒꯤ ꯂꯨꯍꯣꯡꯕꯗꯤ ꯀꯨꯏꯔꯕ ꯃꯇꯝꯗꯒꯤ ꯍꯥꯏꯅꯗꯨꯅ ꯂꯥꯛꯄ ꯂꯨꯍꯣꯡꯕꯅꯤ꯫ ꯑꯩ ꯈꯪꯗꯦ, ꯅꯃꯥꯒꯤ ꯎꯁꯣꯞ ꯂꯣꯏꯕꯒ ꯋꯥ ꯂꯦꯞꯅꯕꯒꯤ ꯑꯌꯥꯕ ꯄꯤꯈ꯭ꯔꯕꯅꯤ꯫ ꯑꯩꯕꯨ ꯆꯣꯞꯍꯟꯗꯨꯅꯇ ꯂꯥꯛꯂꯕ ꯅꯠꯇ꯭ꯔꯥ? ꯉꯁꯤꯁꯨ ꯑꯩꯕꯨ ꯆꯣꯞꯍꯟꯅꯕ ꯍꯣꯠꯅꯒꯅꯨ꯫" ꯑꯔꯣꯏꯕ ꯋꯥꯍꯩ ꯄꯔꯦꯡꯗꯨꯗ ꯁꯅꯥ ꯏꯕꯦꯝꯃ ꯃꯄꯥꯕꯨ ꯋꯥꯔꯧꯅ ꯌꯦꯡꯂꯛꯏ꯫ "ꯄꯄꯥꯒꯤ ꯑꯗꯨꯒꯨꯝꯕ ꯋꯥꯍꯩꯗꯨꯅ ꯑꯩꯉꯣꯟꯗ ꯀꯌꯥꯝ ꯋꯥꯍꯜꯂꯤ ꯍꯥꯏꯕ ꯈꯟꯊꯕꯤꯗ꯭ꯔꯦ꯫ ꯑꯗꯨꯗꯤ ꯄꯄꯥꯕꯨ ꯏꯀꯥꯏ ꯐꯤꯔꯨꯛ ꯈꯨꯝꯍꯜꯂꯨꯕꯒꯤ ꯃꯍꯩꯔꯥ? ꯉꯁꯤ ꯏꯃꯥ ꯏꯆꯥꯅ ꯐꯪꯂꯤꯕꯁꯦ꯫ ꯑꯍꯤꯡ ꯇꯥꯏꯕꯪ ꯈꯪꯗꯕ, ꯁꯛꯈꯪꯗꯕ ꯇꯝꯂꯅꯥꯏ ꯃꯔꯛꯇ ꯏꯃꯥ ꯏꯆꯥꯅ ꯂꯦꯜꯂꯤꯕꯁꯦ ꯑꯩꯅ ꯏꯆꯥꯁꯤꯕꯨ ꯇꯥꯏꯕꯪ ꯐꯥꯎꯍꯟꯗꯨꯅ ꯄꯄꯥꯒꯤ ꯑꯁꯥ ꯊꯨꯒꯥꯏꯔꯨꯕꯒꯤ ꯃꯍꯩꯔꯥ?" ꯃꯗꯨ ꯐꯥꯎ ꯅꯟꯗꯔꯥꯖ ꯍꯟꯊꯗꯦ, ꯍꯦꯟꯅ ꯁꯥꯎꯅ ꯈꯨꯝꯂꯛꯏ꯫ "ꯑꯗꯨꯒꯨꯝꯕ ꯃꯤꯠꯌꯦꯡ ꯃꯌꯥꯝꯗꯨꯗꯒꯤ ꯉꯥꯛꯊꯣꯛꯅꯕꯅꯤ ꯑꯩꯅ ꯅꯪꯕꯨ ꯂꯨꯍꯣꯡꯅꯕ ꯍꯥꯏꯔꯤꯕꯁꯦ꯫ ꯍꯧꯖꯤꯛꯀꯤ ꯃꯇꯝꯗ ꯃꯈꯣꯏꯒꯨꯝꯕ ꯊꯃꯣꯏ ꯆꯥꯎꯕ ꯀꯅꯥ ꯂꯩꯔꯝꯒꯅꯤ? ꯅꯪꯗ ꯅꯠꯇꯅ ꯊꯣꯏꯕꯤꯕꯨꯁꯨ ꯃꯈꯣꯏꯅ ꯌꯥꯔꯤ꯫ ꯏꯃꯨꯡꯁꯤꯒꯤ ꯑꯍꯣꯕꯁꯨ ꯃꯈꯣꯏꯅ ꯁꯤꯠ ꯅꯥꯟꯅ ꯈꯪꯗꯨꯅ ꯏꯃꯨꯡ ꯑꯅꯤꯃꯛꯄꯨ ꯌꯦꯡꯁꯤꯟꯒꯗꯧꯔꯤ꯫ ꯃꯁꯤꯗꯒꯤ ꯍꯦꯟꯕ ꯐꯕ ꯂꯝꯕꯤ ꯑꯃ ꯂꯩꯇꯦ꯫ ꯅꯪ ꯏꯄꯥꯒꯤ ꯃꯥꯌꯣꯛꯇ ꯂꯦꯞꯀꯅꯨ ꯁꯅꯥ꯫ ꯑꯩꯅ ꯑꯃꯨꯛꯁꯨ ꯍꯥꯏꯔꯤ, ꯑꯩꯒꯤ ꯃꯥꯌꯣꯛꯇ ꯂꯦꯞꯇꯨꯅꯇ ꯂꯥꯛꯄ ꯅꯪꯅꯤ꯫ ꯍꯟꯗꯛꯀꯤꯁꯤꯃꯗꯤ ꯊꯥꯗꯣꯛꯂꯨ꯫ ꯃꯁꯤ ꯔꯤꯀ꯭ꯋꯦꯁ ꯅꯠꯇꯦ, ꯋꯥꯔꯅꯤꯡꯅꯤ꯫ ꯅꯪꯅ ꯌꯥꯗ ꯌꯥꯗ꯭ꯔꯕꯗꯤ ꯊꯣꯏꯕꯤꯁꯤ ꯅꯤꯡꯊꯦꯝꯗ ꯁꯤꯟꯅꯈꯤꯕꯒꯤ ꯑꯣꯏꯊꯣꯛꯄꯁꯨ ꯂꯩ ꯍꯥꯏꯕ ꯅꯪ ꯈꯛ ꯀꯥꯎꯒꯅꯨ꯫" ꯂꯥꯏꯖꯗꯨ ꯃꯄꯥꯗ ꯉꯛꯅ ꯌꯦꯡꯂꯛꯏ꯫ ꯊꯃꯣꯏ ꯀꯜꯂꯤ ꯍꯥꯏꯕꯗꯤ ꯈꯪꯏ, ꯑꯗꯨꯕꯨ ꯋꯥꯍꯩꯗꯨꯃꯛ ꯍꯥꯏꯕ ꯉꯝꯒꯅꯤ ꯍꯥꯏꯕꯗꯤ ꯈꯜꯂꯨꯗꯕꯅꯤ꯫ ꯃꯥꯒꯤ ꯈ꯭ꯋꯥꯏꯗꯒꯤ ꯆꯥꯎꯕ ꯋꯤꯛꯅꯦꯁ ꯑꯣꯏꯔꯤꯕ ꯃꯆꯥꯕꯨ ꯄꯟꯗꯨꯅ ꯉꯥꯡꯂꯤꯕꯗꯨ ꯇꯥꯕꯗ ꯂꯥꯏꯖ ꯋꯥꯍꯩꯗꯨ ꯃꯈꯥ ꯇꯥꯅ ꯈꯨꯝꯕ ꯉꯝꯈꯤꯗ꯭ꯔꯦ꯫ ꯆꯥꯅꯤꯡ ꯇꯥꯗ꯭ꯔꯕ ꯁꯣꯔ ꯑꯗꯨꯒ ꯌꯦꯡꯊꯣꯛꯂꯨꯕꯗ ꯊꯣꯏꯕꯤꯗꯨ ꯊꯣꯡꯖꯤꯟ ꯃꯔꯨꯝꯗ ꯂꯦꯞꯂꯒ ꯀꯤꯔꯨꯞ ꯀꯤꯔꯨꯞ ꯌꯦꯡꯂꯝꯃꯤ꯫ ꯃꯁꯨꯒꯤ ꯃꯇꯧꯗꯨ ꯅꯟꯗꯔꯥꯖꯁꯨ ꯎꯕꯅ ꯃꯆꯥꯗ ꯇꯞꯂꯞ ꯍꯥꯏꯔꯛꯏ, "ꯆꯠꯀꯅꯤ ꯍꯥꯏꯕꯗꯥꯏ? ꯆꯠꯅꯕ ꯇꯧ꯫ ꯑꯩꯅ ꯔꯣꯀꯤ ꯀꯧꯈꯤꯕꯅꯤ, ꯔꯣꯀꯤꯒ ꯄꯨꯟꯅ ꯆꯠꯂꯨ꯫ ꯍꯜꯂꯛꯄꯁꯨ ꯃꯥꯒ ꯄꯨꯟꯅ ꯍꯜꯂꯛꯎ꯫ ꯏꯄꯥꯕꯨ ꯁꯥꯎꯍꯟꯒꯅꯨ ꯁꯅꯥ꯫ ꯑꯩꯅ ꯁꯥꯎꯔꯛꯂꯕꯗꯤ ꯅꯪ ꯊꯣꯏꯕꯤꯕꯨ ꯎꯕ ꯐꯪꯂꯣꯏ ꯍꯥꯏꯕ ꯅꯤꯡꯁꯤꯡꯉꯨ꯫" ꯅꯨꯄꯤꯗꯨ ꯃꯄꯤ ꯏꯔꯥ ꯆꯦꯜꯂꯛꯂꯦ꯫ ꯆꯥꯎꯈ꯭ꯔꯕ ꯃꯥꯂꯦꯝꯁꯤꯒꯤ ꯈꯨꯔꯕ ꯁꯃꯥꯖꯁꯤꯗ ꯃꯄꯥ ꯑꯃꯗꯤ ꯃꯆꯦꯒꯤ ꯃꯔꯨꯝꯗ ꯍꯤꯡꯂꯛꯄꯅ ꯃꯥꯅ ꯃꯆꯥꯕꯨ ꯀꯣꯟꯗꯨꯅ ꯉꯁꯤ ꯐꯥꯎꯕ ꯍꯤꯡꯕ ꯉꯝꯂꯛꯄꯅꯤ꯫ ꯃꯄꯥꯒꯤ ꯃꯤꯠꯌꯦꯡꯅ ꯌꯦꯡꯕ ꯂꯦꯞꯈ꯭ꯔꯕꯗꯤ ꯃꯃꯥ ꯃꯆꯥꯒꯤ ꯄꯨꯟꯁꯤ ꯃꯐꯝ ꯃꯔꯥꯡ ꯈꯪꯗꯕ ꯄꯨꯟꯁꯤ ꯑꯣꯏꯒꯅꯤ꯫ ꯁꯅꯥ ꯏꯕꯦꯝꯃ ꯎꯄꯥꯏ ꯂꯩꯇ ꯃꯥꯏ ꯂꯩꯗꯨꯅ ꯂꯥꯛꯂꯒ ꯊꯣꯡꯖꯤꯟ ꯃꯔꯨꯝꯗ ꯂꯦꯞꯂꯤꯕ ꯃꯆꯥꯕꯨ ꯇꯞꯅ ꯄꯝꯈꯠꯂꯤ꯫ ꯑꯉꯥꯡꯗꯨ ꯄꯝꯗꯨꯅ ꯀꯨꯝꯊꯔꯛꯂꯦ꯫ ꯅꯥꯛ ꯌꯦꯠꯇ ꯇꯥꯔꯤꯕ ꯈꯣꯟꯖꯦꯜꯁꯤꯡꯗꯨ ꯅꯥꯆꯨꯡꯂꯨꯗꯦ꯫ ꯁꯪꯁꯥꯔꯁꯤꯗ ꯃꯃꯥ ꯃꯆꯥꯒꯤ ꯀꯅꯥ ꯂꯩꯇꯕꯒꯨꯝ ꯐꯥꯎꯔꯛꯂꯦ꯫ ꯃꯤꯀꯨꯞ ꯑꯃꯒꯤ ꯃꯇꯝꯗ ꯃꯅꯥꯛꯇ ꯂꯦꯞꯂꯝꯕ ꯃꯩꯔꯥꯕꯕꯨ ꯃꯥꯅ ꯁꯥꯎꯏ ꯍꯥꯏꯔꯕꯁꯨ, ꯉꯁꯤꯗꯤ ꯁꯅꯥ ꯏꯕꯦꯝꯃ ꯃꯥꯒꯤ ꯌꯥꯝꯕꯨꯡ ꯑꯣꯏꯅꯤꯡꯂꯛꯏ꯫ ꯆꯪꯖꯐꯝ ꯈꯪꯗ꯭ꯔꯕ ꯃꯤꯀꯨꯞꯇ ꯃꯥ ꯃꯩꯔꯥꯕꯕꯨ ꯑꯣꯏꯅꯤꯡꯂꯛꯏ꯫ ꯊꯣꯏꯕꯤꯕꯨ ꯀꯣꯟꯗꯨꯅ ꯇꯞꯅ ꯇꯞꯅ ꯊꯣꯔꯛꯄꯅꯤ꯫ ꯈꯣꯡꯅ ꯄꯨꯕ ꯃꯥꯏꯀꯩ ꯑꯃꯗ ꯆꯠꯂꯒꯦ ꯈꯟꯅ, ꯃꯥꯏꯀꯩ ꯑꯗꯨꯅ ꯃꯩꯔꯥꯕꯒꯤ ꯃꯥꯏꯀꯩ ꯑꯣꯏꯔꯕꯁꯨ ꯑꯀꯥꯏꯕ ꯂꯩꯔꯔꯣꯏ ꯈꯟꯅ ꯂꯥꯏꯖ ꯈꯣꯡꯖꯦꯜ ꯇꯞꯅ ꯇꯞꯅ ꯌꯥꯡꯈꯠꯂꯛꯏ꯫ ꯑꯗꯨꯕꯨ ꯃꯥꯅ ꯂꯤꯚꯤꯡ ꯔꯨꯝ ꯑꯗꯨ ꯍꯦꯛ ꯂꯥꯟꯗꯨꯅ ꯂꯥꯛꯄꯒ ꯆꯥꯎꯕꯅ ꯈꯪꯀꯧ ꯀꯧꯔꯛꯏ꯫ "ꯁꯅꯥ, ꯏꯕꯦꯝꯃ ꯁꯅꯥ!" ꯈꯣꯟꯖꯦꯜꯗꯨ ꯈꯖꯤꯛ ꯍꯧꯈꯤꯕꯅ ꯃꯃꯥ ꯃꯆꯥ ꯑꯅꯤꯃꯛ ꯆꯥꯎꯕꯗ ꯈꯪꯌꯦꯡ ꯌꯦꯡꯂꯛꯏ꯫ ꯑꯗꯨꯕꯨ ꯑꯍꯜ ꯑꯗꯨ ꯃꯈꯣꯏꯗ ꯌꯦꯡꯂꯝꯗꯦ꯫ ꯃꯥꯡꯗ ꯈꯤꯜꯂꯤꯕ ꯄꯥꯛꯂꯕ ꯇꯤꯚꯤꯗꯨꯗ ꯌꯦꯡꯂꯝꯃꯤ꯫ ꯃꯇꯧꯗꯨꯗ ꯂꯥꯏꯖꯁꯨ ꯃꯤꯠꯌꯦꯡꯅ ꯇꯥꯟꯅꯗꯨꯅ ꯌꯦꯡꯂꯨꯏ꯫ ꯇꯤꯚꯤꯔꯣꯝꯗ ꯇꯞꯅ ꯇꯞꯅ ꯆꯪꯁꯤꯜꯂꯒ ꯊꯣꯏꯕꯤꯕꯨ ꯃꯈꯥꯗ ꯇꯞꯅ ꯊꯝꯃꯤ꯫ ꯄꯥꯛꯂꯕ ꯁ꯭ꯀ꯭ꯔꯤꯟ ꯑꯗꯨꯒꯤ ꯃꯈꯥꯗ ꯆꯦꯜꯂꯤꯕ ꯋꯥꯍꯩꯁꯤꯡꯗꯨ ꯄꯥꯔꯝꯂꯒ ꯂꯥꯏꯖ ꯁ꯭ꯀ꯭ꯔꯤꯟ ꯑꯗꯨꯗ ꯎꯔꯤꯕ ꯃꯃꯤꯗꯣ ꯌꯥꯝ ꯃꯨꯟꯅ ꯌꯦꯡꯂꯛꯏ꯫ ꯌꯦꯡꯂꯨꯕꯅ ꯎꯔꯦ, ꯑꯦꯝꯕꯨꯂꯦꯟꯁꯇꯒꯤ ꯑꯉꯧꯕ ꯐꯤꯅ ꯀꯨꯞꯇꯨꯅ ꯄꯨꯊꯣꯔꯛꯄ ꯑꯁꯤꯕ ꯍꯛꯆꯥꯡ ꯑꯃ꯫ ꯐꯤ ꯑꯗꯨꯅ ꯀꯨꯞꯂꯤꯕ ꯃꯥꯏꯊꯣꯡꯒꯤ ꯁꯔꯨꯛ ꯏꯅ ꯄꯨꯡꯂꯨꯞ ꯂꯨꯞꯄꯤ꯫ ꯁ꯭ꯀ꯭ꯔꯤꯟꯒꯤ ꯃꯈꯥꯗ ꯏꯔꯤꯕ ꯋꯥꯍꯩ, "ꯍꯦꯚꯤ ꯒꯟ ꯐꯥꯏꯠ"꯫ ꯋꯥꯍꯩꯗꯨꯒ ꯂꯣꯏꯅ ꯂꯣꯏꯅꯅ ꯃꯌꯦꯛ ꯁꯦꯡꯅ ꯊꯥꯔꯤꯕ ꯅꯨꯄꯥ ꯑꯗꯨꯒꯤ ꯃꯃꯤꯡ꯫ ꯃꯤꯠꯇ ꯎꯔꯤꯕ ꯑꯁꯤꯕ ꯍꯛꯆꯥꯡ ꯑꯃꯗꯤ ꯐꯤꯅ ꯀꯨꯞꯄ ꯌꯧꯗꯕ ꯅꯨꯄꯥ ꯑꯗꯨꯒꯤ ꯈꯨꯗꯥꯡꯗ ꯌꯥꯟꯕꯣꯏ ꯁꯤꯕꯣꯏ ꯂꯩꯔꯤꯕ ꯈꯨꯗꯥꯡꯒꯤ ꯘꯔꯤ꯫ ꯃꯥꯅꯤ, ꯃꯩꯔꯥꯕꯒꯤ ꯘꯔꯤꯅꯤ꯫ ꯃꯥꯒꯤ ꯅꯤꯡꯊꯦꯝꯅ ꯈ꯭ꯋꯥꯏꯗꯒꯤ ꯄꯥꯝꯖꯅ ꯁꯤꯕ ꯘꯔꯤꯕꯨ ꯁꯅꯥꯏꯕꯦꯝꯃꯅ ꯀꯔꯤꯒꯤ ꯈꯪꯂꯣꯏ? ꯃꯤꯠꯃꯥꯡꯗ ꯎꯔꯤꯕ ꯃꯃꯤꯁꯤꯡꯗꯨꯒꯤ ꯆꯞ ꯆꯥꯅ ꯃꯔꯝ ꯑꯃ ꯂꯥꯛꯁꯤꯟꯅꯕ ꯍꯣꯠꯅꯔꯤꯉꯩ ꯊꯣꯏꯕꯤꯅ ꯀꯞꯂꯤ ꯀꯞꯂꯤ ꯍꯥꯏꯔꯛꯏ꯫ "ꯃꯃꯥ, ꯑꯩꯈꯣꯏ ꯄꯄꯥꯒꯤ ꯋꯥꯠꯁꯅꯦ꯫ ꯄꯄꯥꯅ ꯁꯤꯕꯅꯦ꯫ ꯃꯥꯒꯤ ꯐꯦꯚꯔꯦꯠꯅꯤ ꯍꯥꯏꯕꯅꯤ꯫ ꯃꯃꯥ, ꯄꯄꯥ ꯏ ꯊꯣꯛꯑꯦ꯫ ꯄꯄꯥꯁꯦ ꯀꯩꯒꯤ ꯐꯤꯅ ꯀꯨꯞꯄꯤꯅꯣ?" ꯏꯊꯛ ꯏꯔꯩ ꯑꯀꯟꯕ ꯏꯃꯥꯏ ꯁꯣꯟꯅ ꯀꯥꯔꯛꯄꯒꯨꯝ ꯅꯥꯞꯄ ꯆꯤꯛꯅ ꯇꯥꯔꯛꯄ ꯑꯉꯛꯄ ꯋꯥꯔꯤ ꯁꯤꯡꯕꯨꯜ꯫ ꯀꯔꯝꯅ ꯕꯤꯆꯥꯔ ꯇꯧꯒꯅꯤ? ꯃꯥꯏꯀꯩ ꯀꯗꯣꯝꯗ ꯆꯠꯀꯅꯤ? ꯆꯝꯅ ꯄꯣꯛꯄ ꯃꯄꯣꯛꯇ ꯀꯔꯤꯒꯤ ꯐꯪꯗꯦ ꯑꯆꯝꯕ ꯄꯨꯟꯁꯤ ꯑꯃ? ꯁꯅꯥꯏꯕꯦꯝꯃꯅ ꯃꯣꯅꯥꯒꯤ ꯅꯥꯛꯇ ꯌꯧꯔꯛꯈꯤꯗꯕ ꯑꯗꯨꯗ ꯃꯌꯥꯝꯗꯨ ꯃꯤꯄꯥꯏꯅꯔꯝꯕꯅꯤ꯫ ꯂꯥꯏꯖꯅ ꯕ꯭ꯔꯥꯍꯃꯟ ꯑꯣꯏꯔꯕꯁꯨ ꯃꯃꯥ ꯏꯕꯦꯝꯃꯅ ꯁꯪꯁꯥꯔ ꯊꯥꯗꯣꯛꯈꯤꯕ ꯃꯤꯀꯨꯞ ꯑꯗꯨꯗꯒꯤ ꯏꯃꯨꯡ ꯑꯗꯨꯗ ꯂꯥꯏꯒꯤ ꯊꯕꯛ ꯂꯦꯞꯂꯦ꯫ ꯑꯃꯔꯣꯝꯗ ꯊꯣꯏꯕꯤꯕꯨꯁꯨ ꯃꯍꯥꯎ ꯇꯪꯁꯅꯨ ꯍꯥꯏꯗꯨꯅ ꯍꯔꯥꯎ ꯍꯔꯥꯎ ꯉꯥꯏꯖꯔꯝꯕꯅꯤ꯫ ꯑꯗꯨꯕꯨ ꯇꯥꯔꯤꯕ ꯄꯥꯎ ꯑꯗꯨꯅ ꯑꯃꯨꯛꯀ ꯍꯦꯟꯅ ꯃꯈꯣꯏꯕꯨ ꯋꯥꯍꯟꯈ꯭ꯔꯦ꯫ ꯄꯨꯡ ꯈꯔꯒꯤ ꯃꯃꯥꯡꯗꯅꯤ꯫ ꯀꯥꯞꯊꯣꯔꯛꯄ ꯅꯣꯡꯃꯩ ꯃꯔꯨ ꯑꯗꯨꯅ ꯅꯥꯔꯨꯝ ꯐꯥꯎꯅ ꯆꯠꯂꯒ ꯉꯛꯁꯝꯗ ꯈꯦꯠꯇꯨꯅ ꯄꯥꯏꯈꯤ꯫ ꯈꯪꯍꯧꯗꯅ ꯀꯥꯞꯊꯣꯔꯛꯄ ꯏꯈꯦꯡ ꯑꯗꯣ ꯃꯩꯔꯥꯕ ꯃꯈꯨꯠꯅ ꯇꯥꯞ ꯅꯝꯁꯤꯜꯂꯒ ꯃꯦꯜꯂꯤ꯫ ꯄꯥꯏꯈꯣꯝꯕꯁꯤ ꯃꯦꯟꯇꯦꯜꯂꯤ ꯁꯣꯛꯂꯦ ꯈꯪꯂꯨꯗꯕꯅ ꯃꯩꯔꯥꯕ ꯐꯤꯕꯝ ꯑꯗꯨꯃꯛꯇꯤ ꯁꯦꯝ ꯁꯥꯍꯧꯗꯕꯅꯤ꯫ ꯑꯗꯨꯕꯨ ꯃꯥꯁꯨ ꯊꯤꯟꯊꯗꯦ꯫ ꯇꯔꯪ ꯑꯃꯗ ꯂꯩꯔꯤꯕ ꯄꯥꯏꯈꯣꯝꯕꯗꯒꯤ ꯅꯣꯡꯃꯩꯗꯨ ꯇꯥꯞ ꯂꯥꯛꯂꯒ ꯄꯥꯏꯈꯣꯝꯕꯒꯤ ꯄꯥꯝꯕꯣꯝꯗ ꯀꯥꯞꯁꯤꯜꯂꯤ꯫ ꯆꯩꯅꯥꯗꯨꯅ ꯑꯃꯨꯛꯇꯪ ꯍꯧꯅ ꯂꯥꯎꯔꯝꯂꯒ ꯄꯥꯏꯈꯣꯝꯕꯗꯨ ꯃꯈꯨꯠꯅ ꯄꯥꯝꯕꯣꯝ ꯄꯥꯏꯁꯤꯜꯂꯒ ꯂꯩꯃꯥꯏꯗ ꯇꯨꯊꯈ꯭ꯔꯦ꯫ ꯃꯩꯔꯥꯕ ꯏ ꯆꯦꯟꯊꯔꯤꯕ ꯉꯛꯁꯝ ꯑꯗꯨ ꯏꯔꯥꯏ ꯂꯥꯏꯅ ꯊꯥꯗꯣꯛꯂꯦ꯫ ꯆꯩꯅꯥꯗꯨꯅ ꯃꯁꯥꯗꯨ ꯇꯨꯔꯣꯏ ꯉꯥꯝꯂꯣꯏ ꯇꯧꯔꯛꯂꯦ꯫ ꯑꯗꯨꯕꯨ ꯅꯣꯡꯃꯩ ꯃꯇꯣꯟꯗꯨ ꯂꯩꯃꯥꯏꯗꯨꯗ ꯀꯨꯟꯊꯈ꯭ꯔꯤꯕ ꯄꯥꯏꯈꯣꯝꯕꯗ ꯇꯝꯂꯒ ꯍꯛꯆꯥꯡꯗ ꯐꯥꯎꯔꯤꯕ ꯆꯩꯅꯥꯗꯨ ꯈꯥꯡꯖꯤꯜꯂꯒ ꯍꯥꯏꯔꯛꯏ, "ꯃꯐꯝꯁꯤꯗꯒꯤ ꯅꯪꯅ ꯁꯣꯛꯈꯤꯕ ꯄꯣꯠ ꯈꯨꯗꯤꯡꯃꯛ ꯄꯤꯔꯛꯎ, ꯄꯥꯏꯈꯣꯝꯕ꯫ ꯅꯊ꯭ꯋꯥꯏꯗꯨ ꯐꯥꯎꯗꯤ ꯀꯟꯕꯤꯒꯦ꯫" ꯃꯩꯔꯥꯕꯒꯤ ꯋꯥꯍꯩꯗꯨ ꯇꯥꯕꯗ ꯄꯥꯏꯈꯣꯝꯕ ꯆꯩꯅꯥ ꯈꯥꯡꯅ ꯈꯥꯡꯅ ꯅꯣꯛꯊꯣꯔꯛꯏ꯫ ꯃꯩꯔꯥꯕꯅ ꯍꯟꯖꯤꯟ ꯍꯟꯖꯤꯟ ꯁꯣꯛꯍꯜꯂꯕ ꯃꯈꯨꯠꯇꯣ ꯉꯁꯤꯁꯨ ꯅꯣꯡꯃꯩ ꯃꯔꯨ ꯑꯃ ꯐꯨꯝꯖꯤꯜꯂꯕꯗ ꯅꯣꯡꯃꯩꯒꯤ ꯆꯥꯛꯊꯦꯛꯄ ꯃꯩꯁꯥꯗꯣ ꯑꯇꯣꯞꯄ ꯈꯨꯠ ꯑꯃꯅ ꯃꯦꯟꯁꯤꯜꯂꯒ ꯈꯥꯡꯂꯒ ꯌꯥꯝ ꯀꯔꯦꯝꯅꯅ ꯈꯨꯝꯂꯛꯏ, ꯃꯃꯤꯠꯇꯣ ꯇꯞꯅ ꯌꯦꯡꯈꯠꯇꯨꯅ꯫ "ꯑꯩꯕꯨ ꯅꯪꯅ ꯍꯥꯠꯄ? ꯅꯤꯡꯊꯦꯝ, ꯅꯪ ꯑꯩꯕꯨ ꯍꯥꯠꯄ ꯉꯝꯂꯣꯏ꯫ ꯑꯩꯕꯨ ꯀꯅꯥꯅꯁꯨ ꯍꯥꯠꯄ ꯉꯝꯂꯣꯏ꯫ ꯅꯈꯣꯏꯒꯤ ꯑꯔꯣꯟꯕꯁꯤꯡ ꯑꯩꯒꯤ ꯈꯨꯠꯂꯥꯏꯅꯤ꯫ ꯑꯩꯅ ꯄꯥꯏꯔꯤꯕ ꯈꯨꯠꯂꯥꯏꯁꯤꯡꯁꯤꯅ ꯅꯣꯏ ꯑꯩꯕꯨ ꯍꯥꯠꯄ ꯉꯝꯂꯣꯏ꯫" ꯃꯩꯔꯥꯕ ꯃꯁꯥꯗꯨ ꯈꯪꯅꯣꯟ ꯅꯣꯟꯊꯔꯛꯂꯒ ꯄꯥꯏꯈꯣꯝꯕꯒꯤ ꯃꯀꯣꯛꯇ ꯅꯣꯡꯃꯩꯗꯨ ꯅꯝꯃꯤ꯫ ꯃꯁꯥꯗꯨ ꯆꯣꯛꯊꯕ ꯍꯧꯔꯛꯂꯦ, ꯑꯗꯨꯕꯨ ꯌꯥꯝ ꯁꯥꯎꯅ ꯍꯥꯏꯔꯛꯏ, ꯈꯣꯟꯖꯦꯜꯗꯨ ꯇꯞꯊꯔꯞ꯫ "ꯅꯪꯅ ꯀꯅꯥꯒꯤ ꯑꯔꯣꯟꯕ ꯄꯥꯏ ꯍꯥꯏꯕ ꯑꯩ ꯈꯪꯗꯦ, ꯑꯗꯨꯒ ꯌꯨꯝꯁꯤꯗꯒꯤ ꯅꯪꯅ ꯐꯪꯕ ꯑꯩꯒꯤ ꯑꯔꯣꯟꯕꯗꯨꯅ ꯅꯪꯒꯤ ꯈꯨꯠꯂꯥꯏ ꯑꯣꯏꯕ ꯌꯥꯔꯣꯏ꯫ ꯆꯦꯗꯨ ꯅꯪꯒꯤ ꯅꯈꯨꯠꯇ ꯀꯔꯝꯅ ꯌꯧꯔꯝꯂꯤꯕꯅꯣ ꯍꯥꯏꯕ ꯑꯩ ꯈꯪꯗꯦ, ꯑꯗꯨꯕꯨ ꯌꯨꯝꯁꯤ ꯁꯣꯛꯀꯅꯨ꯫ ꯌꯨꯝꯁꯤꯗ ꯂꯩꯕ ꯃꯤ ꯑꯃꯠꯇ ꯅꯪꯅ ꯁꯣꯛꯄ ꯌꯥꯔꯣꯏ꯫" ꯄꯥꯏꯈꯣꯝꯕ ꯆꯩꯅꯥꯗꯨꯅ ꯍꯨꯃꯥꯡ ꯀꯥꯡꯂꯦ, ꯑꯗꯨꯕꯨ ꯅꯣꯛꯄꯗꯤ ꯍꯟꯗꯦ꯫ ꯃꯃꯥꯏꯗꯨ ꯂꯩꯊꯣꯛꯇꯨꯅ ꯅꯣꯛꯂꯝꯂꯒ ꯑꯃꯨꯛꯁꯨ ꯂꯩꯁꯤꯜꯂꯛꯂꯒ ꯍꯥꯏꯔꯛꯏ, ꯅꯪꯅ ꯀꯨꯞꯅ ꯁꯦꯟꯅꯖꯔꯤꯕ ꯌꯨꯝ, ꯅꯪꯅ ꯁꯣꯛꯀꯅꯨ ꯍꯥꯏꯔꯤꯕ ꯃꯤ ꯑꯗꯨꯅꯅꯤ ꯅꯪꯒꯤ ꯏꯟꯐꯣꯔꯃꯦꯁꯟ ꯄꯤꯔꯝꯕ꯫ ꯂꯂꯤꯇꯥꯅ ꯃꯊ꯭ꯋꯥꯏ ꯀꯟꯖꯅꯕ ꯅꯪꯒꯤ ꯏꯟꯐꯣꯔꯃꯦꯁꯟ ꯄꯤꯊꯣꯛꯂꯝꯕ ꯐꯥꯎ ꯃꯈꯣꯏꯕꯨ ꯀꯜꯂꯤꯕ ꯑꯄꯪꯕ ꯅꯤꯡꯊꯦꯝ꯫ ꯑꯩꯅ ꯑꯃꯨꯛꯁꯨ ꯍꯥꯏꯔꯤ, ꯅꯪ ꯑꯩꯕꯨ ꯍꯥꯠꯄ ꯉꯝꯂꯣꯏ꯫ ꯅꯪ ꯀꯅꯥꯅꯣ ꯍꯥꯏꯕꯁꯤ ꯅꯟꯗꯔꯥꯖꯇ ꯇꯥꯛꯂꯨꯕꯗ ꯅꯪ ꯅꯆꯥꯕꯨ ꯑꯃꯨꯛ ꯍꯟꯅ ꯎꯕ ꯐꯪꯅꯤ ꯈꯟꯕ꯭ꯔꯥ?" ꯅꯟꯗꯔꯥꯖ ꯄꯜꯂꯛꯄꯗ ꯃꯩꯔꯥꯕ ꯉꯛꯅ ꯌꯦꯡꯂꯛꯏ꯫ ꯋꯥꯔꯤꯗꯨ ꯏꯁꯝ ꯁꯝꯅꯗꯕꯗ ꯅꯣꯡꯃꯩꯗꯨ ꯑꯃꯨꯛꯀ ꯍꯦꯟꯅ ꯆꯦꯠꯅ ꯄꯥꯏꯗꯨꯅ ꯄꯥꯏꯈꯣꯝꯕꯗ ꯇꯝꯂꯛꯏ꯫ ꯅꯨꯄꯥꯗꯨꯁꯨ ꯌꯥꯝꯅ ꯋꯥꯅ ꯃꯨꯛꯇꯨꯅ ꯍꯧꯒꯠꯂꯛꯂꯒ ꯇꯨꯔꯣꯏ ꯉꯥꯝꯂꯣꯏ ꯂꯦꯞꯄꯤ꯫ ꯑꯗꯨꯒ ꯃꯩꯔꯥꯕꯗ ꯎꯁꯤꯠꯇꯅ ꯍꯥꯏꯔꯛꯏ, "ꯅꯪꯒꯤ ꯍꯥꯛꯇꯛꯇ ꯅꯪꯒꯤ ꯅꯃꯥ ꯁꯤꯕꯅꯤ, ꯅꯪꯒꯤ ꯍꯥꯛꯇꯛꯇ ꯅꯪꯒꯤ ꯅꯄꯥ ꯁꯤꯕꯅꯤ, ꯑꯗꯨꯒ ꯅꯪꯒꯤ ꯍꯥꯛꯇꯛꯇ ꯅꯪꯒꯤ ꯅꯆꯥꯁꯨ ꯁꯤꯅꯤ꯫ ꯅꯪꯅ ꯃꯔꯝ ꯑꯣꯏꯔꯒ ꯁꯅꯥꯁꯨ ꯍꯥꯠꯀꯅꯤ꯫ ꯅꯪ ꯀꯅꯥꯅꯣ ꯈꯪꯂꯛꯄꯗ ꯉꯁꯤꯁꯨ ꯅꯟꯗꯔꯥꯖꯅ ꯅꯪꯒꯤ ꯂꯩꯖꯕ ꯄꯨꯝꯅꯃꯛ ꯁꯦꯠꯇꯨꯅ ꯅꯪꯅ ꯑꯃꯨꯛ ꯍꯟꯅ ꯎꯔꯣꯏꯗꯕ ꯃꯐꯝꯗ ꯊꯝꯈꯤꯅꯤ ꯍꯥꯏꯕ ꯅꯪꯅ ꯈꯪꯗꯦ, ꯅꯤꯡꯊꯦꯝ꯫" ꯄꯥꯏꯈꯣꯝꯕꯗꯨ ꯒ꯭ꯌꯥꯟ ꯇꯥꯗꯅ ꯄꯉꯥꯡꯗ ꯉꯥꯡꯂꯦ꯫ ꯋꯥꯍꯪ ꯍꯪꯗ꯭ꯔꯕꯁꯨ ꯃꯔꯤ ꯃꯈꯣꯡ ꯁꯝꯅꯗꯕ ꯋꯥ ꯉꯥꯡꯂꯦ ꯈꯪꯕꯅ ꯃꯩꯔꯥꯕ ꯈꯨꯝꯗꯦ꯫ ꯅꯣꯡꯃꯩ ꯑꯗꯨ ꯇꯝꯅ ꯇꯝꯅ ꯆꯞ ꯂꯦꯞꯇꯨꯅ ꯂꯩ꯫ ꯄꯥꯏꯈꯣꯝꯕꯁꯨ ꯋꯥꯜ ꯑꯗꯨꯗ ꯇꯞꯅ ꯉꯥꯊꯔꯒ ꯑꯗꯨꯃꯛ ꯃꯈꯥ ꯇꯥꯔꯛꯏ꯫ "ꯅꯪꯅ ꯔꯣꯀꯤꯕꯨ ꯌꯦꯛꯅꯕꯅꯤ ꯈꯜꯂꯤ꯫ ꯅꯪꯒꯤ ꯌꯦꯛꯅꯕꯗꯤ ꯔꯣꯀꯤ ꯅꯠꯇꯦ꯫ ꯅꯪꯅ ꯈꯜꯂꯤ, ꯅꯪꯒꯤ ꯅꯃꯥ ꯀꯨꯟꯖꯣꯒ ꯂꯣꯏꯅꯅ ꯔꯥꯘꯕꯀꯤ ꯃꯤꯁꯤꯡꯅ ꯍꯥꯠꯂꯤ꯫ ꯃꯗꯨ ꯅꯪꯒꯤ ꯑꯍꯦꯟꯕ ꯋꯥꯈꯜꯅꯤ꯫ ꯃꯁꯤꯅꯤ ꯅꯤꯡꯊꯦꯝ, ꯑꯩꯉꯣꯟꯗ ꯂꯩꯔꯤꯕ ꯑꯔꯣꯟꯕ ꯄꯨꯝꯅꯃꯛꯅ ꯅꯪꯅ ꯑꯩꯕꯨ ꯃꯐꯝꯁꯤꯗ ꯍꯥꯠꯄ ꯉꯝꯂꯣꯏ ꯍꯥꯏꯔꯤꯕꯁꯤꯅꯤ꯫" ꯋꯥꯍꯩꯗꯨ ꯍꯥꯏꯔꯝꯂꯒ ꯂꯦꯞꯈꯤꯕ ꯑꯗꯨꯗ ꯃꯩꯔꯥꯕ ꯁꯥꯎꯅ ꯆꯪꯁꯤꯜꯂꯛꯂꯒ ꯄꯥꯏꯈꯣꯝꯕꯒꯤ ꯈꯧꯔꯤꯗꯨ ꯄꯥꯏꯗꯨꯅ ꯋꯥꯜꯗꯨꯅ ꯅꯝꯁꯤꯜꯂꯤ꯫ ꯇꯞꯅ ꯇꯞꯅ ꯆꯦꯟꯊꯔꯤꯕ ꯏꯈꯦꯡ ꯑꯗꯨꯒꯤ ꯆꯩꯅꯥ ꯅꯥꯊꯩꯔꯝꯂꯒ ꯃꯃꯤꯠꯇꯨ ꯁꯪꯇ꯭ꯔꯤꯛ ꯄꯥꯏꯈꯣꯝꯕꯗ ꯌꯦꯡꯉꯤ꯫ "ꯃꯈꯥ ꯇꯥꯎ ꯄꯥꯏꯈꯣꯝꯕ, ꯅꯪ ꯑꯩꯒꯤ ꯈꯨꯠꯇ ꯁꯤꯒꯗꯕ ꯂꯩꯔꯕꯅꯤ꯫ ꯉꯥꯏꯉꯝꯗꯕ ꯇꯧꯒꯅꯨ꯫ ꯋꯥꯔꯤꯗꯨ ꯃꯌꯦꯛ ꯁꯦꯡꯉꯨ꯫ ꯅꯪꯅ ꯄ꯭ꯔꯤꯊꯤꯕꯤ ꯄꯨꯝꯅꯃꯛꯀꯤ ꯑꯔꯣꯟꯕ ꯄꯥꯏꯗꯨꯅꯁꯨ ꯑꯩꯒꯤ ꯃꯥꯌꯣꯛꯇ ꯂꯦꯞꯂꯕꯗꯤ ꯅꯪꯕꯨ ꯈꯨꯗꯛꯇ ꯍꯥꯠꯄꯁꯨ ꯉꯝꯕ ꯃꯩꯔꯥꯕꯅꯤ꯫" ꯁꯤ ꯍꯥꯏꯗꯨꯅ ꯄꯥꯏꯔꯤꯕ ꯃꯈꯨꯠꯇꯨ ꯍꯦꯟꯅ ꯆꯦꯠꯁꯤꯜꯂꯤ꯫ ꯐꯤꯕꯝꯗꯨꯗ ꯄꯥꯏꯈꯣꯝꯕ ꯁꯣꯔ ꯍꯣꯟꯕ ꯉꯝꯂꯛꯇ꯭ꯔꯦ꯫ ꯑꯗꯨꯕꯨ ꯆꯩꯅꯥ ꯃꯔꯛꯇꯨꯗ ꯑꯗꯨꯃꯛ ꯅꯣꯛꯇꯨꯅ ꯈꯨꯝꯂꯛꯏ, "ꯅꯪꯅ ꯃꯩꯔꯥꯕ ꯑꯣꯏꯔꯝꯕꯁꯤꯅꯤ ꯑꯩꯒꯤ ꯈ꯭ꯋꯥꯏꯗꯒꯤ ꯅꯨꯡꯉꯥꯏꯕ꯫ ꯅꯪꯅ ꯃꯩꯔꯥꯕ ꯑꯣꯏꯔꯝꯕꯅ ꯑꯩꯅ ꯑꯁꯤꯕꯕꯨ ꯀꯤꯗꯕꯅꯤ꯫ ꯅꯤꯡꯊꯦꯝ, ꯅꯪꯒꯤ ꯅꯃꯥ ꯅꯄꯥ ꯍꯥꯠꯈꯤꯕꯗꯨꯁꯨ ꯀꯨꯟꯖꯣꯅꯅꯤ ꯈꯟꯕ꯭ꯔꯅꯦ?" ꯈꯨꯗꯛ ꯑꯗꯨꯗ ꯂꯥꯛꯄ ꯑꯣꯏꯕ ꯌꯥꯕ ꯋꯥꯈꯜ ꯑꯗꯨꯅ ꯃꯩꯔꯥꯕꯅ ꯒ꯭ꯌꯥꯟ ꯉꯥꯎꯈ꯭ꯔꯦ꯫ ꯄꯥꯏꯈꯣꯝꯕꯕꯨ ꯇꯥꯞ ꯆꯤꯡꯊꯣꯛꯂꯒ ꯂꯩꯃꯥꯏꯗ ꯂꯥꯛꯇꯨꯅ ꯏꯟꯊꯨꯏ꯫ ꯃꯥꯒꯤ ꯃꯆꯤꯟꯗꯒꯤ ꯊꯣꯛꯂꯛꯀꯗꯧꯔꯤꯕ ꯋꯥꯗꯨ ꯇꯥꯕ ꯄꯥꯝꯗ꯭ꯔꯗꯨꯅ ꯃꯩꯔꯥꯕ ꯈꯣꯟꯖꯦꯜ ꯅꯤꯛꯂꯞ ꯍꯥꯏꯔꯛꯏ, "Shut your bloody mouth, ꯄꯥꯏꯈꯣꯝꯕ! ꯆꯤꯝꯕꯥꯜꯗꯨꯗꯒꯤ ꯃꯈꯥ ꯇꯥꯅ ꯋꯥꯍꯩ ꯑꯃ ꯊꯣꯛꯂꯛꯄꯗ, I will shoot you, ꯄꯥꯏꯈꯣꯝꯕ! I will shoot the hell out of you!" ꯃꯩꯔꯥꯕꯒꯤ ꯊꯃꯣꯏꯗ ꯆꯣꯡꯂꯝꯒꯗꯕ ꯃꯤꯍꯨꯜ ꯑꯗꯨ ꯈꯪꯕꯅ ꯄꯥꯏꯈꯣꯝꯕꯗꯤ ꯍꯦꯟꯅ ꯅꯨꯡꯉꯥꯏꯖꯕ ꯑꯣꯏꯈ꯭ꯔꯦ꯫ ꯃꯔꯝ ꯑꯗꯨꯅ ꯍꯦꯟꯅ ꯁꯥꯎꯔꯁꯅꯨ ꯃꯇꯥꯒꯨꯝ ꯃꯈꯧ ꯄꯣꯡꯅ ꯍꯥꯏꯔꯛꯏ ꯃꯩꯔꯥꯕꯒꯤ ꯊꯃꯣꯏꯗ ꯆꯨꯗꯨꯅ ꯂꯩꯍꯧꯔꯒꯗꯕ ꯋꯥꯍꯩꯁꯤꯡ꯫ "ꯅꯪꯕꯨ ꯊꯤꯕ ꯀꯨꯏꯔꯕꯅꯤ꯫ ꯅꯪꯕꯨ ꯄꯨꯝꯅꯃꯛꯅ ꯊꯤꯔꯛꯄꯅꯤ꯫ ꯗꯦꯜꯂꯤꯗ ꯅꯪꯅ ꯂꯩꯔꯤꯉꯩꯗ ꯆꯠꯊꯈꯤꯕ ꯊꯕꯛꯁꯤꯡꯗꯨꯅ ꯃꯈꯣꯏꯒꯤ ꯕꯤꯖꯤꯅꯦꯁꯇ ꯏꯝꯄꯦꯛ ꯄꯤꯈꯤꯕ ꯃꯩꯔꯥꯕ꯫ ꯁꯛ ꯈꯪꯗ꯭ꯔꯕꯁꯨ ꯅꯃꯤꯡ ꯑꯗꯨꯅ ꯄꯨꯝꯅꯃꯛꯅ ꯅꯪꯕꯨ ꯊꯤꯔꯛꯄꯅꯤ꯫ ꯑꯗꯨꯕꯨ ꯅꯪꯒꯤ ꯏꯟꯐꯣꯔꯃꯦꯁꯟ ꯂꯥꯟꯅ ꯐꯪꯕꯅ ꯅꯪꯒꯤ ꯏꯃꯨꯡ ꯇꯨꯝꯅ ꯍꯥꯠꯈꯤꯕꯗꯨ ꯃꯈꯣꯏꯒꯤ ꯑꯁꯣꯏꯕꯅꯤ ꯈꯟꯗꯨꯅ ꯅꯪꯕꯨ ꯃꯩꯔꯥꯕꯅꯤ ꯈꯪꯈꯤꯗ꯭ꯔꯦ꯫ ꯑꯗꯨꯕꯨ ꯃꯩꯔꯥꯕ, ꯃꯨꯟꯅ ꯇꯥꯎ꯫ ꯅꯪꯅ ꯊꯋꯥꯏꯃꯛꯅꯤ ꯈꯜꯂꯤꯕ ꯊꯣꯏꯕꯤ, ꯅꯪꯒꯤ ꯍꯛꯆꯥꯡ ꯇꯪꯈꯥꯏꯅꯤ ꯈꯜꯂꯤꯕ ꯁꯅꯥ, ꯁꯅꯥꯗꯨꯒꯤ ꯃꯄꯥꯅꯅꯤ ꯅꯪꯒꯤ ꯅꯃꯥ ꯅꯄꯥ ꯍꯥꯠꯈꯤꯕ꯫ ꯃꯗꯨꯗꯁꯨ ꯅꯠꯇꯦ, ꯅꯟꯗꯔꯥꯖ ꯑꯃꯗꯤ ꯃꯈꯣꯏꯒꯤ ꯀ꯭ꯔꯥꯏꯝ ꯈꯨꯗꯤꯡꯃꯛꯀꯤ ꯚꯤꯗꯤꯑꯣ ꯐꯨꯇꯦꯖ ꯁꯦꯀ꯭ꯌꯨꯔ ꯗ꯭ꯔꯥꯏꯚ ꯑꯗꯨꯗ ꯌꯥꯎꯏ꯫ ꯗ꯭ꯔꯥꯏꯚ ꯑꯗꯨꯕꯨ ꯄꯥꯏꯔꯤꯕ ꯁꯅꯥꯅ ꯅꯪꯒꯤ ꯅꯃꯥ ꯅꯄꯥ ꯑꯅꯤꯒꯤ ꯑꯆꯨꯝꯕ ꯀꯔꯤꯒꯤ ꯈꯪꯂꯣꯏ? ꯑꯗꯨꯕꯨ ꯈꯪꯅ ꯈꯪꯅ ꯁꯅꯥ ꯃꯥꯅ ꯂꯣꯠꯄꯅꯤ꯫ ꯅꯪꯅ ꯈ꯭ꯋꯥꯏꯗꯒꯤ ꯅꯨꯡꯁꯤꯖꯕꯁꯤꯡꯅ ꯅꯪꯕꯨ ꯑꯟꯈꯠꯇꯨꯅ ꯆꯥꯔꯝꯕꯒꯤ ꯑꯆꯨꯝꯕꯁꯦ ꯀꯝꯗꯧꯏ?" ꯃꯩꯔꯥꯕ ꯃꯈꯨꯠ ꯃꯁꯥ ꯅꯤꯛꯂꯛꯂꯤ꯫ ꯆꯦꯟꯊꯔꯤꯕ ꯏ ꯑꯗꯨꯒ ꯅꯥꯀꯣꯡꯗ ꯇꯥꯔꯤꯕ ꯋꯥꯍꯩꯗꯨꯗ ꯍꯛꯆꯥꯡ ꯄꯨꯝꯅꯃꯛ ꯆꯩꯅꯥ ꯐꯥꯎꯔꯛꯂꯤ, ꯃꯤꯠꯇ ꯎꯔꯛꯏ꯫ ꯃꯃꯥꯒꯤ ꯑꯁꯤꯕ ꯍꯛꯆꯥꯡ ꯃꯌꯦꯛ ꯁꯦꯡꯅ ꯎꯔꯛꯏ꯫ ꯅꯣꯛꯃꯤ ꯅꯣꯛꯃꯤꯗ ꯇꯧꯕ ꯃꯄꯥꯕꯨꯡꯒꯤ ꯃꯥꯏꯊꯣꯡ꯫ ꯀꯨꯟꯖꯣ ꯑꯃꯗꯤ ꯃꯈꯣꯏꯒꯤ ꯃꯔꯤ ꯂꯩꯅꯕꯁꯤꯡꯅ ꯍꯥꯠꯄꯅꯤ ꯈꯜꯂꯨꯕ, ꯑꯗꯨꯕꯨ ꯅꯥꯀꯣꯡꯗ ꯇꯥꯔꯤꯕ ꯋꯥꯔꯤꯗꯨꯅ ꯃꯥꯕꯨ ꯇꯥꯏꯕꯪ ꯋꯥꯈꯜ ꯃꯥꯡꯍꯟꯒꯗꯧꯔꯦ꯫ ꯅꯟꯗꯔꯥꯖꯅ ꯍꯥꯠꯂꯤ ꯍꯥꯏꯔꯤꯕꯗꯨ ꯇꯁꯦꯡꯅ ꯃꯈꯣꯏꯕꯨ ꯃꯩꯔꯥꯕꯒꯤ ꯃꯄꯥ ꯃꯃꯥꯅꯤ ꯍꯥꯏꯗꯨꯅ ꯍꯥꯠꯄ ꯅꯠꯇꯦ꯫ ꯁꯨꯞꯅꯇꯒꯤ ꯆꯤꯡꯅꯕ ꯑꯃꯗꯒꯤ ꯍꯥꯠꯄꯅꯤ ꯍꯥꯏꯕ ꯋꯥꯍꯩ ꯑꯗꯨꯗꯅ ꯃꯩꯔꯥꯕꯕꯨ ꯑꯃꯨꯛꯀ ꯍꯦꯟꯅ ꯋꯥꯍꯟꯈ꯭ꯔꯦ꯫ ꯃꯥꯅ ꯃꯪꯗꯨꯅ ꯂꯩꯔꯤꯉꯩ ꯄꯥꯏꯈꯣꯝꯕ ꯃꯁꯥꯗꯨ ꯋꯥꯅ ꯆꯨꯝꯅ ꯂꯦꯞꯅꯕ ꯍꯣꯠꯅꯗꯨꯅ ꯇꯞꯂꯤ ꯇꯞꯂꯤ ꯃꯩꯔꯥꯕꯒꯤ ꯅꯥꯛꯇ ꯆꯪꯁꯤꯜꯂꯛꯏ꯫ ꯑꯗꯨꯒ ꯅꯥꯁꯣꯟ ꯄꯤꯛꯅ ꯍꯥꯏꯔꯛꯏ, "ꯑꯩꯅ ꯀꯔꯤ ꯍꯥꯏ? ꯅꯪ ꯑꯩꯕꯨ ꯍꯥꯠꯄ ꯉꯝꯂꯣꯏ꯫ ꯑꯗꯨꯒ ꯃꯩꯔꯥꯕ ꯑꯩꯒꯤ ꯔꯣꯀꯤꯒꯤ ꯃꯤ ꯅꯠꯇꯦ, ꯅꯟꯗꯔꯥꯖꯀꯤ ꯃꯤꯅꯤ꯫ ꯍꯣꯏ, ꯀꯔꯤꯒꯨꯝꯕ ꯀꯥꯟꯗ ꯄꯥꯡꯈꯤ ꯔꯣꯀꯤꯒꯤꯁꯨ ꯃꯇꯦꯡ꯫ ꯄꯨꯔꯅꯤꯃꯥ ꯍꯥꯠꯄ ꯑꯃꯗꯤ ꯅꯪꯒꯤ ꯅꯃꯥꯗꯨ ꯀꯔꯝꯅ ꯍꯥꯠꯄ, ꯃꯗꯨꯅ ꯅꯣꯡꯃ ꯂꯤꯔꯒꯦ꯫ ꯀꯥꯡꯒꯗ ꯀꯨꯟꯕ ꯂꯤꯟꯒꯨꯝ ꯀꯨꯜꯂꯝꯕ ꯅꯤꯡꯊꯦꯝꯁꯤ ꯃꯩꯔꯥꯕꯅꯤ ꯍꯥꯏꯔꯨꯕꯗ ꯎꯠꯂꯛꯀꯗꯕ ꯅꯟꯗꯔꯥꯖꯀꯤ ꯔꯤꯑꯦꯛꯁꯟ ꯑꯗꯨꯒꯤꯗꯃꯛ ꯁꯦꯝ ꯁꯥꯗꯨꯅ ꯂꯩꯔꯝꯃꯨ꯫ ꯑꯔꯣꯏꯕ ꯑꯣꯏꯅ ꯍꯥꯏꯔꯤ, ꯅꯪ ꯑꯩꯕꯨ ꯍꯥꯠꯄ ꯉꯝꯂꯣꯏ꯫ ꯅꯪꯒꯤ ꯅꯃꯥꯒꯤ ꯑꯔꯣꯏꯕ ꯋꯥꯍꯩ ꯀꯔꯤꯅꯣ ꯈꯪꯅꯤꯡꯕ꯭ꯔꯥ?" ꯁꯤ ꯍꯥꯏꯗꯨꯅ ꯄꯥꯏꯈꯣꯝꯕ ꯅꯣꯛꯃꯤ ꯅꯣꯛꯃꯤ ꯌꯦꯡꯂꯛꯏ꯫ ꯏ ꯊꯥꯡꯂꯨꯕ ꯃꯃꯤꯠ ꯑꯗꯨꯅ ꯃꯥꯕꯨ ꯈꯥꯅ ꯌꯦꯡꯂꯝꯕ ꯃꯩꯔꯥꯕꯒꯤ ꯃꯥꯏꯊꯣꯡ ꯑꯗꯨ ꯌꯦꯡꯂꯒ ꯄꯥꯏꯈꯣꯝꯕ ꯅꯣꯛꯇꯨꯅ ꯆꯠꯈꯤꯒꯗꯕꯒꯤ ꯁꯦꯛꯂꯤ ꯁꯦꯛꯂꯤ ꯃꯃꯥꯏꯗꯨ ꯂꯩꯊꯣꯛꯈꯤ꯫ ꯑꯗꯨꯕꯨ ꯃꯩꯔꯥꯕ ꯆꯠꯄ ꯍꯧꯈ꯭ꯔꯕ ꯄꯥꯏꯈꯣꯝꯕꯕꯨ ꯈꯣꯡꯄꯥꯛꯅ ꯁꯥꯐꯨ ꯀꯟꯅ ꯀꯥꯎꯁꯤꯟꯈꯤ꯫ ꯃꯤꯀꯨꯞ ꯑꯗꯨꯗ ꯍꯧꯔꯛꯄ ꯑꯁꯥꯎꯕꯒꯤ ꯏꯍꯨꯜꯗꯨꯅ ꯇꯨꯗꯨꯅ ꯂꯩꯔꯤꯕ ꯄꯥꯏꯈꯣꯝꯕꯒꯤ ꯅꯥꯛꯇ ꯇꯍꯥ ꯇꯍꯥ ꯆꯪꯁꯤꯜꯂꯒ ꯋꯥꯈꯜꯗꯨ ꯑꯅꯤꯔꯛ ꯍꯟꯅ ꯈꯟꯊꯔꯝꯗ ꯃꯈꯨꯠꯇ ꯄꯥꯏꯔꯤꯕ ꯅꯣꯡꯃꯩ ꯑꯗꯨꯅ ꯃꯊꯕꯥꯛꯇ ꯀꯥꯞꯁꯤꯜꯂꯤ꯫ ꯆꯩꯅꯥꯅ ꯒ꯭ꯌꯥꯟ ꯃꯥꯡꯉꯛꯂꯕ ꯄꯥꯏꯈꯣꯝꯕ ꯋꯥꯅ ꯍꯧꯒꯠꯅꯕ ꯍꯣꯠꯅꯗꯨꯅ ꯃꯩꯔꯥꯕꯒꯤ ꯈꯨꯠꯇ ꯌꯥꯜꯂꯛꯏ, ꯑꯗꯨꯒ ꯋꯥꯅ ꯍꯥꯏꯔꯝꯃꯤ, "ꯑꯩꯗꯤ ꯁꯤꯈꯤꯅꯤ, ꯑꯆꯨꯝꯕ ꯂꯣꯏꯅ ꯄꯨꯔꯒ꯫ ꯅꯪꯗꯤ ꯍꯤꯡꯍꯧꯅꯤ꯫ ꯑꯩꯅ ꯆꯤꯔꯣꯜ ꯇꯧꯔꯝꯕ ꯑꯆꯨꯝꯕꯁꯤꯡꯗꯨꯅ ꯃꯔꯝ ꯑꯣꯏꯔꯒ ꯅꯪꯅ ꯍꯤꯡꯅ ꯍꯤꯡꯅ ꯁꯤꯕꯗꯨꯅ ꯑꯩ ꯄꯦꯜꯂꯦ, ꯅꯤꯡꯊꯦꯝ꯫" ꯃꯩꯔꯥꯕꯗꯨ ꯍꯟꯊꯗꯨꯅ ꯌꯦꯡꯂꯛꯇꯦ꯫ ꯄꯥꯏꯔꯤꯕ ꯅꯣꯡꯃꯩ ꯑꯗꯨꯅ ꯄꯥꯏꯈꯣꯝꯕꯕꯨ ꯃꯃꯥꯏ ꯃꯃꯤꯠ ꯈꯪꯗ ꯍꯟꯖꯤꯟ ꯍꯟꯖꯤꯟ ꯀꯥꯞꯁꯤꯜꯂꯤ꯫ ꯃꯩꯔꯥꯕꯒꯤ ꯈꯨꯗꯥꯡ ꯆꯦꯠꯅ ꯄꯥꯏꯁꯤꯜꯂꯝꯕ ꯄꯥꯏꯈꯣꯝꯕ ꯇꯞꯅ ꯇꯞꯅ ꯀꯣꯝꯊꯣꯔꯛꯂꯦ꯫ ꯃꯥꯅ ꯂꯩꯃꯥꯏꯗ ꯇꯨꯝꯊꯈꯤꯕꯗ ꯃꯩꯔꯥꯕꯒꯤ ꯘꯔꯤ ꯑꯗꯨꯁꯨ ꯆꯦꯠꯅ ꯇꯥꯁꯤꯜꯂꯝꯅ ꯈꯨꯠꯁꯥꯗꯨꯗꯒꯤ ꯇꯨꯡ ꯏꯟꯅꯔꯛꯂꯦ꯫ ꯑꯍꯤꯡꯕ ꯉꯥꯕꯨ ꯐꯥꯔꯒ ꯊꯥꯡꯅ ꯍꯟꯖꯤꯟ ꯍꯟꯖꯤꯟ ꯂꯦꯟꯗꯨꯅ ꯊꯨꯝ ꯃꯣꯔꯣꯛ ꯆꯥꯏꯁꯤꯟꯕꯒꯨꯝ ꯃꯐꯝ ꯃꯔꯥꯡ ꯈꯪꯗꯅ ꯆꯣꯡꯂꯝꯂꯒ ꯄꯥꯏꯈꯣꯝꯕ ꯁꯣꯔ ꯂꯦꯞꯈ꯭ꯔꯦ꯫ ꯍꯧꯖꯤꯛꯇꯗ ꯃꯩꯔꯥꯕ ꯃꯈꯨꯠꯇꯒꯤ ꯅꯣꯡꯃꯩꯗꯨ ꯂꯩꯃꯥꯏꯗ ꯄꯣꯞ ꯊꯥꯗꯈꯤ꯫ ꯂꯨꯝꯊꯔꯕ ꯋꯥꯈꯜ ꯃꯔꯛꯇ ꯉꯁꯥꯏꯗꯒꯤ ꯏꯈꯦꯡ ꯂꯦꯞꯇ꯭ꯔꯤꯕ ꯑꯁꯣꯛꯄ ꯑꯗꯨꯒꯤ ꯆꯩꯅꯥꯒ ꯃꯩꯔꯥꯕ ꯆꯨꯝꯅ ꯂꯦꯞꯄ ꯉꯝꯂꯛꯇ꯭ꯔꯗꯨꯅ ꯂꯩꯃꯥꯏꯗ ꯈꯨꯔꯨ ꯈꯨꯗ ꯀꯨꯟꯊꯔꯛꯂꯦ꯫ ꯌꯨꯝ ꯑꯗꯨꯗꯒꯤ ꯈꯔ ꯂꯥꯞꯊꯣꯛꯅ ꯂꯩꯔꯨꯕ ꯌꯥꯏꯐꯕꯁꯨ ꯁꯣꯔꯣꯛ ꯃꯆꯤꯟꯗ ꯃꯤ ꯂꯟꯀꯠ ꯂꯟꯀꯠ ꯂꯦꯞꯂꯒ ꯃꯈꯣꯜ ꯑꯃ ꯇꯥꯏ ꯍꯥꯏꯗꯨꯅ ꯌꯨꯝꯗꯨꯗ ꯌꯦꯡꯅꯔꯝꯕꯗꯨ ꯎꯕꯗ ꯊꯥ ꯊꯥ ꯆꯦꯟꯁꯤꯜꯂꯛꯄꯅꯤ꯫ ꯑꯗꯨꯕꯨ ꯏꯃꯨꯡ ꯑꯗꯨꯗ ꯑꯣꯏꯔꯝꯂꯤꯕ ꯐꯤꯕꯝ ꯑꯗꯨꯗ ꯌꯥꯏꯐꯕ ꯂꯋꯥꯏ ꯁꯥꯠꯈ꯭ꯔꯦ꯫ ꯊꯥ ꯊꯥ ꯆꯦꯟꯁꯤꯜꯂꯛꯂꯒ ꯂꯩꯃꯥꯏꯗ ꯇꯨꯊꯔꯛꯂꯕ ꯃꯩꯔꯥꯕꯕꯨ ꯇꯥꯞ ꯀꯣꯟꯁꯤꯟꯈꯤ꯫ ꯃꯪꯂꯥꯟꯒꯤ ꯏꯄꯥꯛ ꯑꯃꯗ ꯆꯦꯒꯤ ꯍꯤ ꯇꯣꯡꯗꯨꯅ ꯇꯥꯎꯊꯔꯛꯄ ꯍꯩꯈꯥ ꯃꯄꯥꯜꯒꯨꯝ, ꯄ꯭ꯔꯤꯊꯤꯕꯤꯒꯤ ꯑꯍꯨꯝꯁꯨꯕ ꯂꯥꯟꯖꯥꯎꯗ ꯃꯗꯣꯝ ꯍꯤꯡꯍꯧꯕ ꯂꯥꯟꯃꯤꯒꯨꯝ, ꯏꯍꯥꯡ ꯍꯥꯡꯂꯕ ꯃꯥꯒꯤ ꯊꯃꯣꯏꯗ ꯐꯥꯎꯔꯤꯕ ꯑꯍꯣꯕ ꯑꯗꯣ ꯃꯦꯟꯁꯤꯟꯐꯝ ꯈꯪꯗꯅ, ꯃꯥꯏꯀꯩ ꯈꯪꯗꯅ ꯆꯦꯜꯂꯛꯄ ꯁ꯭ꯋꯔꯒꯒꯤ ꯑꯞꯁꯔꯥ ꯉꯝꯖꯕꯤꯅ ꯎꯔꯨꯝ ꯂꯥꯡꯁꯤꯜꯂꯕ ꯃꯥꯏꯊꯣꯡ ꯀꯣꯟꯗꯨꯅ ꯀꯛꯉꯥꯎꯅꯅ ꯆꯦꯜꯂꯛꯄꯒꯨꯝ ꯀꯔꯝꯅ ꯌꯧꯈꯤꯕꯅꯣ ꯃꯐꯝꯁꯤꯗ ꯃꯥ ꯒ꯭ꯌꯥꯟ ꯇꯥꯍꯧꯗꯦ꯫ ꯃꯥꯅ ꯅꯤꯡꯁꯤꯡꯕ ꯍꯥꯏꯕꯒꯨꯝ ꯇꯤꯚꯤꯗ ꯎꯈꯤꯕ ꯊꯋꯥꯏ ꯌꯥꯎꯗ꯭ꯔꯕ ꯏꯅ ꯄꯨꯡꯉꯥꯡ ꯉꯥꯡꯕ ꯍꯛꯆꯥꯡ ꯑꯃ ꯃꯩꯔꯥꯕꯒꯤ ꯍꯛꯆꯥꯡꯅꯤ ꯈꯜꯂꯤ꯫ ꯀꯞꯇꯨꯅ ꯂꯩꯍꯧꯕ ꯃꯆꯥꯕꯨ ꯆꯥꯎꯕꯅ ꯄꯝꯈꯠꯇꯨꯅ ꯂꯩꯍꯧꯕ, ꯑꯗꯨꯒ ꯃꯥꯅ ꯃꯥꯏꯀꯩ ꯈꯪꯗ ꯆꯦꯜꯂꯛꯂꯒ ꯍꯣꯁꯄꯤꯇꯥꯜꯁꯤꯗ ꯆꯦꯟꯁꯤꯜꯂꯛꯄ꯫ ꯗꯣꯛꯇꯔꯁꯤꯡꯅ ꯏꯟꯁꯤꯟꯈꯤꯕ ꯍꯛꯆꯥꯡ ꯑꯅꯤꯗꯣ ꯀꯅꯥꯅ ꯀꯅꯥꯅꯣ ꯈꯪꯗ꯭ꯔꯤ꯫ ꯑꯗꯨꯕꯨ ꯂꯥꯏꯖꯗꯤ ꯋꯥꯈꯜ ꯃꯥꯡꯕ ꯍꯧꯈ꯭ꯔꯦ꯫ ꯆꯪꯁꯤꯜꯂꯨꯕꯁꯨ ꯇꯧꯗꯦ꯫ ꯅꯥꯛ ꯌꯦꯠꯇ ꯂꯩꯔꯤꯕ ꯐꯤꯃꯨ ꯁꯦꯠꯄ ꯅꯨꯄꯥꯁꯤꯡꯗꯨ ꯂꯥꯏꯖꯒꯤ ꯃꯤꯠꯇ ꯎꯔꯨꯗꯦ꯫ ER ꯔꯨꯝꯒꯤ ꯄꯔꯦꯡꯗ ꯋꯥꯡꯅ ꯈꯥꯔꯤꯕ ꯋꯥꯜꯗꯨꯗ ꯅꯞꯇꯨꯅ ꯇꯨꯃꯤꯟ ꯂꯦꯞꯄꯤ꯫ ꯋꯥꯈꯜꯗꯅ ꯐꯥꯎꯔꯤ ꯀꯤꯔ ꯀꯤꯔꯕ ꯋꯥꯈꯜ ꯀꯌꯥ꯫ ꯑꯃꯨꯛ ꯍꯟꯅ ꯎꯕ ꯐꯪꯂꯔꯣꯏꯗ꯭ꯔꯥ? ꯑꯃꯨꯛ ꯍꯟꯅ ꯃꯃꯥꯡꯗ ꯂꯦꯞꯂꯔꯣꯏꯗ꯭ꯔꯥ? ꯃꯥꯕꯨ ꯍꯤꯡꯂꯝꯈꯤꯒꯗ꯭ꯔꯥ? ꯃꯈꯜ ꯃꯈꯜꯒꯤ ꯋꯥꯍꯪꯁꯤꯡ ꯃꯗꯣꯝ ꯃꯊꯟꯇ ꯍꯪꯖꯕꯗ, ꯃꯔꯣꯜ ꯊꯣꯛꯇ꯭ꯔꯕ ꯃꯨꯔꯇꯤ ꯑꯣꯏꯔꯕꯁꯨ ꯋꯥꯈꯜ ꯑꯃꯗꯤ ꯑꯀꯤꯕꯅ ꯂꯥꯛꯁꯤꯟꯈ꯭ꯔꯦ꯫ ꯇꯥꯟꯖꯥꯗꯨꯗ ꯅꯥꯎꯕ ꯑꯃꯗꯤ CID inspector ꯃꯊꯪ ꯃꯊꯪ ꯃꯥꯅ ꯂꯩꯔꯤꯕ ꯑꯗꯣꯝꯗ ꯈꯣꯡꯂꯩ ꯊꯨꯅ ꯆꯦꯟꯁꯤꯜꯂꯛꯏ꯫ ꯂꯥꯏꯖ ꯂꯦꯞꯂꯤꯕꯗꯨ ꯎꯕꯗ ꯆꯪꯁꯤꯜꯂꯛꯄꯁꯤꯡꯗꯨꯁꯨ ꯁꯂꯥꯝ ꯀꯣꯠꯂꯤ꯫ ꯅꯥꯎꯕꯁꯨ ꯃꯈꯨꯠꯅ ꯐꯠ ꯍꯥꯏꯊꯔꯝꯂꯒ ꯁꯅꯥꯏꯕꯦꯝꯃꯒꯤ ꯅꯥꯛꯇ ꯄ꯭ꯔꯞ ꯄ꯭ꯔꯞ ꯆꯦꯟꯁꯤꯜꯂꯛꯇꯨꯅ ꯌꯥꯝ ꯐꯤꯡꯅ ꯍꯥꯏꯔꯛꯏ, "ꯃꯦꯗꯥꯝ, ꯁꯤꯗ ꯁꯥꯏꯟ ꯇꯧꯕꯤꯌꯨ꯫ ꯄꯥꯏꯈꯣꯝꯕꯒꯤ ꯀꯦꯁ ꯑꯩꯈꯣꯏꯅ ꯄꯥꯏ ꯇꯥꯕꯗ CBIꯅ ꯄꯥꯏꯈꯣꯝꯕꯒ ꯃꯔꯤ ꯂꯩꯅꯕ ꯀꯦꯁ ꯄꯨꯝꯕ ꯃꯈꯣꯏꯗ ꯁꯤꯟꯅꯅꯕ ꯊꯣꯔꯛꯄ DGPꯒꯤ ꯑꯣꯔꯗꯔ ꯄꯦꯄꯔꯁꯤꯗ ꯃꯦꯝꯒꯤ ꯁꯥꯏꯟ ꯇꯧꯕꯤꯔꯛꯎ ꯍꯥꯏꯗꯅ ꯔꯤꯀ꯭ꯋꯦꯁ ꯇꯧꯔꯛꯏ꯫" ꯁꯤ ꯍꯥꯏꯗꯨꯅ ꯆꯦꯗꯨ ꯂꯥꯏꯖꯗ ꯄꯤꯔꯛꯏ꯫ ꯅꯨꯄꯤꯗꯨ ꯇꯍꯥ ꯇꯍꯥꯗꯦ꯫ ꯍꯧꯖꯤꯛꯇꯗ ꯅꯥꯎꯕꯗ ꯌꯦꯡꯂꯛꯏ꯫ ꯁꯅꯥꯏꯕꯦꯝꯃꯗꯣ ꯀꯞꯇꯨꯅ ꯂꯩꯔꯝꯂꯦ꯫ ꯌꯥꯝꯅ ꯂꯤꯛꯅ ꯇꯥꯕ ꯄꯤꯔꯥꯡ ꯃꯔꯤꯛ ꯑꯗꯨꯒ ꯂꯣꯏꯅꯅ ꯅꯥꯎꯕꯗ ꯌꯦꯡꯗꯨꯅ ꯎꯄꯥꯏ ꯂꯩꯇꯅ ꯍꯥꯏꯔꯛꯏ, "ꯅꯥꯎꯕ, ꯃꯣꯛꯇ ꯏꯟꯁꯤꯟꯈꯤꯕ ꯍꯛꯆꯥꯡꯁꯤ ꯄꯥꯏꯈꯣꯝꯕꯒꯤ ꯅꯠꯇ꯭ꯔꯥ? ꯄꯥꯏꯈꯣꯝꯕꯅꯤ ꯍꯥꯏꯌꯨ, ꯅꯠꯇ꯭ꯔꯗꯤ ꯑꯩ ꯁꯥꯏꯟ ꯇꯧꯕ ꯉꯝꯃꯣꯏ꯫ ꯑꯁꯤꯕ ꯍꯛꯆꯥꯡꯁꯤ ꯄꯥꯏꯈꯣꯝꯕꯅꯤ ꯍꯥꯏꯌꯨ ꯅꯥꯎꯕ꯫ ꯅꯪꯅ ꯅꯤꯡꯊꯦꯝꯅꯤ ꯍꯥꯏꯔꯗꯤ ꯏꯆꯥ ꯊꯣꯏꯕꯤꯗꯤ ꯀꯝꯗꯧꯅꯤ? ꯑꯩꯈꯣꯏ ꯏꯃꯥ ꯏꯆꯥ ꯉꯥꯎꯔꯅꯤꯌꯦ ꯅꯥꯎꯕ꯫ ꯁꯤꯔꯤꯁꯦ ꯄꯥꯏꯈꯣꯝꯕꯅꯤ ꯍꯥꯏꯌꯣ꯫" ꯅꯥꯎꯕꯁꯨ ꯈꯪꯂꯦ ꯂꯥꯏꯖꯅ ꯀꯞꯄꯒꯤ ꯃꯔꯝꯗꯣ꯫ ꯋꯥꯈꯜꯗꯣ ꯃꯅꯤꯡ ꯃꯃꯥꯡ ꯁꯝꯅꯗ꯭ꯔꯦ ꯈꯪꯕꯅ ꯅꯥꯎꯕꯅ ꯑꯦꯛꯁꯄ꯭ꯂꯦꯟ ꯇꯧꯅꯕ ꯍꯣꯠꯅꯔꯛꯏ꯫ "ꯇꯞꯊꯕꯤꯌꯨ ꯃꯦꯗꯥꯝ, ꯑꯁꯤꯕ ꯍꯛꯆꯥꯡꯁꯤ ꯄꯥꯏꯈꯣꯝꯕꯅꯤ꯫ ꯀꯝꯗꯧꯅ ꯒꯟ ꯐꯥꯏꯠ ꯑꯗꯨ ꯊꯣꯛꯈꯤꯕꯅꯣ ꯍꯥꯏꯕ ꯆꯞ ꯆꯥꯕ ꯋꯥꯔꯤꯗꯤ ꯈꯪꯖꯗꯦ꯫ ꯑꯗꯨꯒ ꯑꯩꯁꯨ ꯏꯟꯐꯣꯔꯃꯦꯁꯟ ꯂꯧꯕ ꯌꯥꯕ ꯃꯐꯝ ꯊꯤꯖꯕꯅꯤ꯫ ꯑꯗꯨꯕꯨ ꯈꯨꯗꯛꯇ ꯊꯣꯔꯛꯄ DGPꯒꯤ ꯑꯣꯔꯗꯔꯁꯤꯅ ꯑꯩꯈꯣꯏ ꯈꯨꯠ ꯊꯤꯡꯖꯤꯜꯂꯨꯕ ꯌꯥꯗ꯭ꯔꯦ꯫ ꯑꯗꯨꯕꯨ ꯃꯦꯗꯥꯝ, ꯌꯥꯝꯕꯨꯡ ꯍꯥꯏꯒꯗ꯭ꯔꯥ, ꯌꯥꯝꯕꯨꯡ ꯀꯩꯁꯨ ꯇꯧꯗꯦ꯫ ꯏ ꯌꯥꯝꯅ ꯊꯣꯛꯈꯤꯕ ꯃꯔꯝꯅ ꯀ꯭ꯔꯤꯇꯤꯀꯦꯜ ꯀꯟꯗꯤꯁꯟ ꯑꯃꯗ ꯂꯩꯔꯁꯨ ꯃꯣꯔꯒ ꯌꯧꯒꯗꯕ ꯐꯤꯕꯝ ꯅꯠꯇꯦ꯫ ꯇꯞꯊꯕꯤꯌꯨ ꯃꯦꯗꯥꯝ, ꯊꯣꯏꯗꯣꯛꯄ ꯇꯧꯗꯕ ꯑꯣꯏꯁꯅꯨ꯫" ꯅꯥꯎꯕꯒꯤ ꯋꯥꯍꯩꯗꯨꯗ ꯂꯥꯏꯖꯗꯨ ꯁꯣꯔ ꯈꯪꯍꯣꯟ ꯍꯣꯟꯊꯔꯝꯂꯒ ꯃꯃꯥꯏꯗꯨ ꯋꯥꯜ ꯑꯗꯣꯝꯗ ꯂꯩꯁꯤꯜꯂꯒ ꯎꯞꯁꯤꯜꯂꯒ ꯈꯣꯟꯖꯦꯜ ꯈꯖꯤꯛ ꯊꯣꯛꯅ ꯍꯤꯛ ꯍꯤꯛ ꯀꯞꯊꯣꯔꯛꯂꯦ꯫ ꯃꯥ ꯉꯥꯎꯔꯨꯔꯕꯅꯤ, ꯃꯥ ꯇꯁꯦꯡꯅ ꯑꯉꯥꯎꯕꯤ ꯑꯣꯏꯔꯨꯔꯕꯅꯤ꯫ ꯂꯪꯂꯥ ꯂꯪꯖꯤꯟ ꯈꯪꯗꯕ ꯋꯥꯔꯤ ꯑꯗꯨ ꯂꯥꯞꯅ ꯊꯝꯂꯒ ꯃꯥ ꯃꯩꯔꯥꯕꯒꯤ ꯇꯒꯠ ꯇꯒꯠ ꯇꯦꯛꯄ ꯍꯛꯆꯥꯡ ꯎꯅꯤꯡꯂꯛꯏ꯫ ꯃꯔꯝ ꯑꯁꯤꯅ ꯀꯞꯄꯗꯣ ꯇꯞꯊꯔꯛꯂꯒ ꯍꯨꯠ ꯂꯩꯊꯣꯔꯛꯂꯒ ꯅꯥꯎꯕꯒꯤ ꯈꯨꯠꯇꯒꯤ ꯆꯦꯗꯨ ꯂꯧꯗꯨꯅ ꯏꯔꯤꯕ ꯃꯔꯣꯜꯗꯨ ꯄꯥꯏ꯫ ꯆꯦꯗꯨꯗ ꯍꯥꯏꯔꯤꯕꯗꯨ ꯑꯇꯩ ꯀꯔꯤ ꯅꯠꯇꯦ, ꯄꯥꯏꯈꯣꯝꯕꯒꯤ ꯍꯥꯟꯅꯒꯤ ꯀꯦꯁꯁꯤꯡ ꯑꯃꯗꯤ ꯉꯁꯤ ꯉꯥꯏꯍꯥꯛꯀꯤ ꯃꯃꯥꯡꯗ ꯊꯣꯛꯈꯤꯕ ꯒꯟ ꯐꯥꯏꯠ ꯑꯗꯨꯗꯁꯨ ꯄꯥꯏꯈꯣꯝꯕ ꯌꯥꯎꯕꯅ ꯃꯥꯒꯤ ꯑꯄꯨꯟꯕ ꯀꯦꯁꯁꯤꯡ CBIꯅ ꯄꯥꯏꯔꯅꯤ꯫ ꯃꯔꯝꯁꯤꯅ ꯃꯈꯥ ꯇꯥꯕ ꯏꯟꯚꯦꯁꯇꯤꯒꯦꯁꯟ CBIꯅ ꯇꯧꯔꯒꯅꯤ ꯍꯥꯏꯕꯒꯤ ꯑꯣꯔꯗꯔꯅꯤ꯫ ꯆꯦꯔꯛꯇꯨꯗ ꯃꯩꯔꯥꯕꯒꯤ ꯋꯥ ꯏꯄꯟ ꯄꯜꯂꯝꯗꯦ꯫ ꯊꯧꯗꯣꯛ ꯑꯗꯨ ꯄꯔꯁꯅꯦꯜ ꯔꯤꯖꯟ ꯑꯃꯗꯒꯤ ꯊꯣꯛꯈꯤꯕꯔꯥ ꯈꯪꯗꯦ꯫ ꯑꯗꯨꯕꯨ ꯁꯅꯥ ꯏꯕꯦꯝꯃ ꯌꯥꯝ ꯊꯨꯅ ꯅꯥꯎꯕꯒꯤ ꯃꯈꯨꯠꯇꯒꯤ ꯄꯦꯟ ꯂꯧꯔꯒ ꯃꯥꯒꯤ ꯁꯣꯏ ꯇꯧꯈꯤ꯫ ꯀꯦꯁ ꯀꯌꯥ ꯑꯁꯨꯝ ꯇꯧꯅ ꯃꯈꯨꯠꯇꯒꯤ ꯁꯤꯠ ꯁꯤꯠ ꯅꯥꯟꯊꯣꯛꯈ꯭ꯔꯦ꯫ ꯑꯗꯨꯕꯨ ꯃꯤꯀꯨꯞꯁꯤꯗ, ꯃꯩꯔꯥꯕꯅ ꯁꯣꯛꯇꯨꯅ ꯂꯩꯈ꯭ꯔꯕ ꯃꯤꯀꯨꯞꯁꯤꯗꯗꯤ ꯁꯅꯥ ꯏꯕꯦꯝꯃ ꯇꯨꯡ ꯃꯥꯡ ꯌꯦꯡꯈꯤꯗ꯭ꯔꯦ꯫ ꯑꯣꯏꯅꯤꯡꯕ ꯑꯣꯏꯔꯁꯅꯨ ꯈꯟꯗꯨꯅ ꯁꯣꯏꯗꯨ ꯄ꯭ꯔꯞ ꯄ꯭ꯔꯞ ꯇꯧꯔꯒ ꯅꯥꯎꯕꯗ ꯍꯥꯏꯔꯛꯏ, ꯈꯣꯟꯖꯦꯜꯗꯣ ꯅꯤꯛꯂꯞ ꯇꯧꯗꯨꯅ꯫ "ꯃꯣꯏꯗ ꯍꯥꯏꯌꯨ, CBIꯗ ꯆꯦꯛꯁꯤꯟꯅ ꯍꯥꯏꯌꯨ꯫ ꯄꯥꯏꯈꯣꯝꯕꯒꯤ ꯀ꯭ꯔꯥꯏꯝꯁꯤꯡꯗꯣ ꯃꯔꯤꯛ ꯆꯨꯝꯅ ꯈꯪꯍꯜꯂꯨ꯫ ꯅꯤꯡꯊꯦꯝꯅ ꯍꯥꯠꯄ ꯑꯣꯏꯔꯝꯂꯣꯏ, ꯍꯥꯠꯂꯕꯁꯨ ꯁꯦꯜꯐ ꯗꯤꯐꯦꯟꯁ ꯑꯣꯏꯔꯝꯒꯅꯤ ꯍꯥꯏꯌꯨ꯫" ꯅꯥꯎꯕ ꯇꯨꯃꯤꯟꯅ ꯆꯦꯗꯨ ꯂꯧꯏ꯫ ꯁꯅꯥ ꯏꯕꯦꯝꯃꯅ ꯂꯥꯡꯇꯛꯅꯅ ER ꯔꯨꯝꯗ ꯌꯦꯡꯗꯨꯅ ꯂꯩꯈꯤꯕꯗꯣ ꯉꯥꯏꯍꯥꯛ ꯌꯦꯡꯂꯝꯂꯒ ꯅꯥꯎꯕ ꯈꯟꯖꯥꯅꯅ ꯄꯣꯀꯦꯠ ꯍꯨꯝꯖꯤꯜꯂꯤ꯫ ꯃꯇꯥꯡ ꯃꯇꯥꯡ ꯆꯥꯕ꯭ꯔꯥ ꯆꯥꯗꯕ꯭ꯔꯥ ꯈꯟꯅ ꯅꯤꯡꯁꯤꯡ ꯃꯥꯡꯖꯤꯡ ꯄꯣꯀꯦꯠꯇ ꯆꯦꯛꯁꯤꯟꯅ ꯍꯥꯞꯂꯤꯕ ꯄꯨꯔꯅꯤꯃꯥꯒꯤ ꯃꯃꯥꯅ ꯄꯤꯔꯛꯄ ꯂꯤꯛ ꯇꯪꯈꯥꯏ ꯑꯗꯣ ꯂꯥꯏꯖꯗ ꯎꯠꯀꯦ ꯈꯟꯕꯅꯤ꯫ ꯑꯗꯨꯕꯨ ꯅꯥꯎꯕꯅ ꯂꯤꯛꯇꯣ ꯍꯦꯛ ꯂꯧꯊꯣꯔꯛꯄꯒ ERꯗꯒꯤ ꯌꯥꯏꯐꯕ ꯆꯦꯟꯊꯣꯔꯛꯄꯒ ꯃꯄꯥ ꯆꯞ ꯆꯥꯏ꯫ ꯃꯗꯨ ꯎꯕꯗ ꯂꯥꯏꯖ ꯍꯣꯕꯦ ꯍꯣꯕꯦ ꯆꯦꯟꯁꯤꯟꯈ꯭ꯔꯦ꯫ ꯅꯥꯎꯕꯁꯨ ꯂꯤꯛꯇꯣ ꯑꯃꯨꯛ ꯍꯥꯞꯆꯤꯟꯈ꯭ꯔꯒ ꯃꯥꯏ ꯂꯩꯗꯨꯅ ꯆꯠꯈꯤ꯫ ꯁꯣꯝꯗꯁꯨ ꯅꯟꯗꯔꯥꯖ ꯄꯥꯏꯈꯣꯝꯕꯒꯤ ꯄꯥꯎ ꯇꯥꯔꯦ꯫ ꯂꯂꯤꯇꯥ ꯑꯁꯤ ꯀꯅꯥꯒꯤ ꯂꯣꯏꯅꯕꯤꯅꯣ ꯈꯪꯂꯛꯄ ꯃꯤꯀꯨꯞ ꯊꯣꯛꯇꯨꯅ ꯄꯥꯏꯈꯣꯝꯕꯕꯨ ꯂꯂꯤꯇꯥꯒꯤ ꯌꯨꯝꯗ ꯊꯥꯈ꯭ꯔꯒ ꯀꯔꯝ ꯊꯧꯗꯣꯛꯁꯤ ꯊꯣꯛꯂꯤꯕꯅꯣ ꯍꯥꯏꯕ ꯅꯟꯗꯔꯥꯖ ꯈꯟꯐꯝ ꯈꯪꯗ꯭ꯔꯦ꯫ ꯃꯈꯥꯗ ꯃꯁꯨꯅ ꯀꯞꯍꯧꯕꯗꯣ ꯆꯪꯁꯤꯜꯂꯒ ꯊꯦꯝꯂꯝꯗꯦ꯫ ꯆꯥꯎꯕꯅ ꯀꯣꯏꯆꯦꯟ ꯆꯦꯜꯂꯒ ꯊꯦꯝꯍꯧꯕꯗꯣ ꯉꯥꯏꯍꯥꯛ ꯂꯦꯞꯇꯨꯅ ꯌꯦꯡꯂꯝꯂꯒ ꯅꯟꯗꯔꯥꯖ ꯃꯆꯥꯅꯨꯄꯤꯒꯤ ꯀꯥ ꯇꯝꯅ ꯀꯥꯈꯠꯂꯛꯂꯦ꯫ ꯀꯥꯗꯣ ꯇꯝꯅ ꯀꯥꯈꯠꯄꯒꯤ ꯁ꯭ꯇꯦꯌꯔꯀꯦꯁꯇꯨ ꯀꯥꯔꯛꯄꯗ ꯁ꯭ꯇꯦꯞ ꯈꯨꯗꯤꯡ ꯋꯥꯈꯜ ꯑꯃꯃꯝ ꯈꯜꯂꯤ꯫ ꯈꯣꯡꯀꯥꯞ ꯈꯨꯗꯤꯡ ꯅꯤꯡꯁꯤꯡꯕꯒꯤ ꯃꯃꯤ ꯑꯃꯃꯝ꯫ ꯆꯩꯁꯨ ꯑꯗꯨ ꯃꯅꯨꯡꯗꯒꯤ ꯄꯥꯏꯗꯨꯅ ꯇꯞꯅ ꯇꯞꯅ ꯀꯥꯈꯠꯂꯛꯂꯦ꯫ ꯆꯨꯝꯃꯤ, ꯄꯥꯏꯈꯣꯝꯕ ꯅꯟꯗꯔꯥꯖꯀꯤ ꯃꯤꯅꯤ, ꯑꯗꯨꯕꯨ ꯈꯨꯠ ꯌꯦꯠꯅꯤ ꯑꯣꯏꯅꯤ ꯍꯥꯏꯕꯃꯛꯁꯨ ꯅꯠꯇꯦ꯫ ꯁꯨꯞꯅꯇꯒꯤ ꯕꯤꯖꯤꯅꯦꯁꯁꯤꯗ ꯄꯨꯟꯕ ꯃꯔꯨ ꯑꯣꯏꯗꯕ ꯃꯤꯑꯣꯏꯅꯤ꯫ ꯑꯗꯨꯒ ꯃꯇꯧ ꯀꯔꯝꯅꯅꯣ ꯏꯈꯪ ꯈꯪꯗꯅ ꯄꯥꯏꯈꯣꯝꯕꯅ ꯍꯥꯏꯈꯤꯕ ꯃꯗꯨꯗꯤ ꯃꯈꯣꯏꯅ ꯊꯤꯔꯤꯕ ꯁꯦꯀ꯭ꯌꯨꯔ ꯗ꯭ꯔꯥꯏꯚ ꯑꯗꯨ ꯁꯅꯥꯏꯕꯦꯝꯃꯒꯤ ꯅꯥꯛꯇ ꯂꯩ꯫ ꯑꯗꯨꯝ ꯑꯣꯏꯅꯃꯛ ꯄꯥꯏꯈꯣꯝꯕꯒꯤ ꯃꯆꯤꯟꯗꯒꯤ ꯔꯣꯀꯤꯒꯤ ꯑꯁꯦꯡꯕ ꯁꯛ ꯑꯗꯨ ꯅꯟꯗꯔꯥꯖꯇ ꯇꯥꯛꯂꯝꯗꯕꯅ ꯄꯥꯏꯈꯣꯝꯕꯅ ꯀꯔꯝꯅ ꯈꯪꯂꯤꯕꯅꯣ ꯍꯥꯏꯕꯗꯨ ꯅꯟꯗꯔꯥꯖꯇ ꯑꯆꯧꯕ ꯋꯥꯍꯪ ꯑꯃ ꯑꯣꯏꯗꯨꯅ ꯂꯩꯍꯧꯔꯦ꯫ ꯆꯨꯝꯃꯤ, ꯔꯣꯀꯤꯅ ꯁꯤꯟꯈꯤꯕ ꯐꯥꯏꯜ ꯂꯧꯊꯣꯛꯄꯒꯤ ꯄ꯭ꯂꯥꯟꯗ ꯄꯥꯏꯈꯣꯝꯕꯅ ꯁꯅꯥꯏꯕꯦꯝꯃꯕꯨ ꯁꯣꯛꯂꯝꯗꯕ ꯑꯃꯗꯤ ꯊꯑꯣꯏꯅ ꯑꯔꯦꯝꯕ ꯇꯥꯍꯟꯕ ꯃꯥꯟꯕ ꯃꯑꯣꯡꯗ ꯂꯣꯏꯁꯤꯟꯈꯤꯕꯗꯨ ꯄꯥꯏꯈꯣꯝꯕ ꯅꯟꯗꯔꯥꯖꯀꯤ ꯃꯥꯌꯣꯛꯇ ꯂꯦꯞꯂꯒ ꯔꯣꯀꯤꯗ ꯐꯥꯏꯜꯗꯨ ꯁꯤꯟꯅꯈꯤꯕ ꯉꯝꯗꯕꯅꯅꯤ꯫ ꯑꯃꯔꯣꯝꯗ ꯅꯟꯗꯔꯥꯖ ꯐꯥꯏꯜꯗꯨ ꯃꯆꯥꯒꯤ ꯈꯨꯠꯇ ꯂꯩꯔꯦ ꯈꯪꯕ ꯃꯤꯀꯨꯞꯇ ꯋꯥꯈꯜꯗꯨ ꯍꯦꯟꯅ ꯂꯩꯇꯥꯈꯤꯗꯕꯅꯤ꯫ ꯑꯗꯨꯝ ꯑꯣꯏꯅꯃꯛ ꯃꯍꯥꯛꯁꯨ ꯇꯥꯟꯖꯥ ꯉꯥꯏꯗꯨꯅ ꯂꯩꯕꯅ ꯅꯝ ꯍꯥꯗꯨꯅ ꯐꯥꯏꯜꯗꯨ ꯂꯧꯅꯕ ꯍꯣꯠꯅꯗꯦ꯫ ꯑꯗꯨꯕꯨ ꯃꯤꯀꯨꯞꯁꯤꯗꯗꯤ ꯅꯟꯗꯔꯥꯖ ꯄꯨꯝꯅꯃꯛ ꯑꯣꯏꯅꯤꯡꯕ ꯑꯣꯏꯔꯁꯅꯨ ꯈꯜꯂꯛꯇꯨꯅ ꯀꯦꯃꯦꯔꯥ ꯄꯨꯝꯅꯃꯛ ꯃꯨꯊꯠꯂꯝꯂꯒ ꯐꯥꯏꯜꯗꯨꯒꯤ ꯅꯥꯛ ꯌꯧꯔꯛꯂꯦ꯫ ꯃꯈꯨꯠ ꯑꯅꯤ ꯆꯪꯗꯨꯅ ꯀ꯭ꯂꯣꯖꯦꯠꯇꯨ ꯍꯥꯡꯂꯒ ꯂꯣꯀꯦꯠ ꯑꯗꯨꯒꯤ ꯄꯥꯁꯀꯣꯗ ꯅꯝꯃꯤ꯫ ꯄꯥꯁꯀꯣꯗ ꯑꯗꯨꯗꯤ ꯃꯥꯅ ꯍꯥꯟꯅ ꯈꯪꯂꯕꯒꯨꯝ ꯅꯟꯗꯔꯥꯖ ꯃꯥꯒꯤ ꯂꯣꯏꯅꯕꯒꯤ ꯗꯦꯠ ꯑꯣꯐ ꯕꯔꯊꯇꯣ ꯅꯝꯕꯔ ꯑꯣꯏꯅ ꯑꯃꯃꯝꯇ ꯅꯝꯃꯤ꯫ ꯑꯇꯩꯅ ꯑꯥꯁꯥ ꯇꯧꯗ꯭ꯔꯕꯁꯨ ꯅꯟꯗꯔꯥꯖꯅ ꯃꯆꯥꯅꯨꯄꯤꯕꯨ ꯃꯨꯟꯅ ꯈꯪꯕꯅ ꯂꯣꯀꯔꯗꯨ ꯏꯔꯥꯏ ꯂꯥꯏꯅ ꯍꯥꯡꯗꯣꯔꯛꯂꯦ꯫ ꯑꯗꯨꯕꯨ ꯃꯤꯀꯨꯞ ꯑꯗꯨꯗ ꯉꯛꯂꯤꯕꯗꯤ ꯁꯦꯀ꯭ꯌꯨꯔ ꯗ꯭ꯔꯥꯏꯚ ꯑꯗꯨ ꯂꯣꯀꯔ ꯃꯅꯨꯡꯗ ꯌꯥꯎꯔꯝꯗ꯭ꯔꯦ꯫ ꯏꯍꯥꯡ ꯍꯥꯡꯂꯝꯕ ꯃꯐꯝꯗꯨ ꯎꯕꯗ ꯅꯟꯗꯔꯥꯖ ꯐꯤꯡꯅ ꯑꯀꯣꯏꯕꯗꯨ ꯌꯦꯡꯂꯛꯏ꯫ ꯑꯗꯨꯕꯨ ꯇꯥꯟꯖꯥ ꯍꯦꯛ ꯆꯥꯅ ꯐꯣꯟ ꯑꯃ ꯂꯥꯛꯂꯦ꯫ ꯇꯍꯥ ꯇꯍꯥ ꯄꯥꯏꯈꯠꯂꯤ꯫ ꯐꯣꯟꯗꯒꯤ ꯅꯨꯄꯥꯗꯨꯅ ꯇꯞꯅ ꯍꯥꯏꯔꯛꯏ꯫ ꯄꯥꯏꯈꯣꯝꯕꯒꯤ ꯃꯦꯁꯦꯖ ꯂꯩꯔꯝꯃꯤ꯫ ꯃꯥꯅ ꯌꯨꯝꯗꯨꯗ ꯂꯩꯔꯤꯉꯩꯗ ꯊꯥꯔꯛꯄ ꯃꯦꯁꯦꯖꯅꯤ꯫ ꯃꯦꯁꯦꯖ ꯑꯗꯨꯒꯤ ꯃꯔꯣꯜꯗꯣ ꯌꯥꯝ ꯁꯥꯡꯅ ꯍꯥꯏꯔꯝꯗꯦ꯫ ꯃꯩꯔꯥꯕ ꯐꯪꯂꯦ ꯈꯛꯇ ꯍꯥꯏꯔꯛꯏ꯫ ꯑꯗꯨꯒ ꯏꯀꯨꯏ ꯀꯨꯏꯗꯅ ꯇꯥꯔꯤꯕ ꯄꯥꯎꯁꯦ ꯑꯩꯈꯣꯏꯁꯨ ꯒ꯭ꯌꯥꯟ ꯉꯥꯎꯔꯦ꯫ ꯅꯟꯗꯔꯥꯖ ꯐꯨꯟꯒꯠꯂꯝꯕ ꯁꯣꯔꯗꯨ ꯇꯞꯅ ꯍꯣꯟꯊꯗꯨꯅ ꯈꯨꯝꯃꯤ꯫ ꯄꯥꯏꯈꯣꯝꯕ ꯆꯠꯈ꯭ꯔꯦ꯫ ꯃꯥꯅ ꯐꯪꯕ ꯍꯧꯔꯝꯂꯕ ꯂꯤꯈꯨꯟꯗꯨꯗ ꯆꯪꯂꯒ ꯅꯣꯏꯅ ꯃꯈꯥ ꯆꯠꯊꯧ꯫ ꯃꯩꯔꯥꯕ ꯀꯅꯥꯅꯣ ꯍꯥꯏꯅ ꯃꯨꯟꯅ ꯊꯤꯗꯣꯛꯇ꯭ꯔꯕꯗꯤ ꯔꯥꯘꯕ ꯌꯥꯎꯅ ꯑꯩꯈꯣꯏ ꯄꯨꯝꯅꯃꯛ ꯂꯣꯏꯔꯕꯅꯤ꯫ ꯁꯤ ꯍꯥꯏꯗꯨꯅ ꯅꯟꯗꯔꯥꯖ ꯐꯣꯟꯗꯨ ꯐꯠ ꯀꯛꯊꯠꯂꯤ꯫ ꯑꯗꯨꯒ ꯌꯥꯝꯅ ꯁꯥꯎꯅ ꯂꯣꯀꯦꯠꯇꯨꯗ ꯌꯦꯡꯂꯝꯂꯒ ꯍꯣꯕꯦ ꯍꯣꯕꯦ ꯀꯨꯝꯊꯈ꯭ꯔꯦ꯫ ꯍꯔꯥꯎꯐꯝ ꯈꯪꯗꯕ ꯃꯤꯀꯨꯞꯅꯤ, ꯅꯨꯡꯉꯥꯏꯐꯝ ꯈꯪꯗ꯭ꯔꯕ ꯃꯪꯂꯥꯟꯅꯤ꯫ ꯌꯦꯡꯂꯨ ꯌꯦꯡꯂꯨ ꯈꯨꯗꯤꯡ ꯊꯃꯣꯏ ꯀꯥꯏꯅꯕꯒꯤ ꯃꯆꯥꯛ ꯑꯣꯏꯔꯛꯂꯦ꯫ ꯃꯩꯔꯥꯕ ꯍꯧꯖꯤꯛ ꯐꯥꯎꯕ ꯒ꯭ꯌꯥꯟ ꯂꯥꯛꯇ꯭ꯔꯤ꯫ ERꯗꯒꯤ ꯆꯦꯟꯊꯣꯔꯛꯂꯒ ICU ꯌꯥꯎꯕ ꯁ꯭ꯄꯦꯁꯤꯌꯦꯜ ꯋꯥꯔꯗ ꯑꯃꯗ ꯏꯟꯁꯤꯟꯈꯤ꯫ ꯀꯣꯃꯥꯃꯛꯇꯤ ꯅꯠꯇꯦ, ꯑꯗꯨꯕꯨ ꯏ ꯍꯦꯟꯅ ꯊꯣꯛꯈꯤꯕ ꯃꯔꯝꯅ ꯑꯔꯥꯏꯕ ꯐꯤꯕꯝꯗꯤ ꯑꯣꯏꯗꯦ꯫ ꯐꯤ ꯑꯆꯝꯕ ꯁꯦꯠꯄ ꯅꯨꯄꯥꯁꯤꯡꯅ ꯋꯥꯔꯗ ꯑꯗꯨꯒꯤ ꯑꯀꯣꯏꯕꯗ ꯃꯩꯔꯥꯕꯕꯨ ꯁꯪꯗꯨꯅ ꯂꯩꯔꯤꯕꯗꯣ ꯂꯥꯏꯖ ꯉꯛꯂꯨꯗꯦ꯫ ꯃꯩꯔꯥꯕꯅ ꯃꯥꯐꯤꯌꯥ ꯒꯦꯡ ꯑꯃꯒꯨꯝ ꯂꯩꯕꯅ ꯃꯥꯒꯤ ꯃꯤ ꯑꯣꯏꯔꯝꯒꯅꯤ ꯈꯜꯂꯤ꯫ ꯑꯗꯨꯕꯨ ꯊꯣꯡꯗ ꯂꯦꯞꯂꯤꯕꯁꯤꯡꯅ ꯃꯤꯇꯣꯞ ꯑꯃꯠꯇ ꯀꯥꯗꯨꯗ ꯆꯪꯍꯟꯗꯦ꯫ ꯁꯅꯥꯏꯕꯦꯝꯃ ꯃꯁꯥꯃꯛ ꯍꯟꯖꯤꯟ ꯍꯟꯖꯤꯟ ꯆꯪꯅꯕ ꯍꯣꯠꯅꯔꯨꯏ꯫ ꯑꯗꯨꯕꯨ ꯆꯪꯍꯟꯗꯕꯅ ꯄꯤꯛꯂꯕ ꯒ꯭ꯂꯥꯁ ꯑꯗꯨꯗꯒꯤ ꯂꯥꯞꯅ ꯎꯔꯤꯕ ꯃꯩꯔꯥꯕꯕꯨ ꯌꯦꯡꯗꯨꯅ ꯂꯩ꯫ ꯑꯁꯨꯝꯅ ꯂꯩꯈꯤꯒꯅꯤ ꯈꯜꯂꯨꯗꯕꯅꯤ꯫ ꯑꯀꯤꯕꯅ ꯊꯜꯂꯕ ꯃꯤꯠꯌꯦꯡꯗꯨꯒ ꯂꯣꯏꯅꯅ ꯅꯥꯁꯣꯟ ꯄꯤꯛꯅ ꯁꯣꯜꯂꯤ꯫ ꯌꯥꯝꯕꯨꯡ, ꯀꯩꯒꯤꯅꯣ ꯑꯗꯨꯛ ꯀꯨꯏꯅ ꯇꯨꯝꯃꯤꯗꯨꯕꯣ? ꯅꯪ ꯅꯪꯅ ꯃꯤꯀꯞ ꯊꯣꯛꯇ꯭ꯔꯗꯤ ꯑꯩ ꯍꯟꯕ ꯉꯝꯃꯣꯏꯌꯦ꯫ ꯊꯣꯏꯕꯤꯅ ꯅꯪꯕꯨ ꯍꯪꯕꯗ ꯑꯩ ꯀꯔꯤ ꯈꯨꯝꯗꯣꯏꯅꯣ? ꯃꯥꯒꯤ ꯄꯄꯥꯕꯨ ꯃꯊꯟꯇ ꯊꯅꯝꯃꯤ ꯍꯥꯏꯗꯨꯅ ꯑꯩꯕꯨ ꯏꯆꯥꯅ ꯁꯥꯎꯅꯤꯌꯦ꯫ ꯍꯧꯒꯠꯂꯣ ꯌꯥꯝꯕꯨꯡ, ꯏꯆꯥꯗꯣ ꯅꯤꯡꯉꯥꯏ ꯇꯧꯍꯧꯋꯦ꯫ ꯅꯪꯅ ꯃꯤꯀꯞ ꯊꯣꯛꯇ꯭ꯔꯕꯗꯤ ꯑꯩ ꯏꯆꯥꯒꯤ ꯅꯥꯛꯇ ꯆꯠꯄ ꯉꯝꯃꯣꯏꯌꯦ꯫ ꯅꯪ ꯍꯧꯒꯠꯂꯣ ꯌꯥꯝꯕꯨꯡ꯫ ꯋꯥꯍꯩꯗꯨ ꯍꯥꯏꯅ ꯍꯥꯏꯅ ꯁꯅꯥ ꯏꯕꯦꯝꯃ ꯃꯄꯤꯗꯨ ꯇꯞꯅ ꯇꯥꯔꯛꯂꯦ꯫ ꯂꯥꯞꯅ ꯌꯦꯡꯕꯗꯣ ꯑꯄꯦꯟꯕ ꯐꯥꯎꯗꯦ꯫ ꯃꯅꯥꯛꯇ ꯆꯪꯁꯤꯟꯗꯨꯅ ꯃꯁꯥ ꯅꯣꯝꯗꯨꯅ ꯍꯧꯗꯣꯛꯅꯤꯡꯏ꯫ ꯑꯗꯨꯕꯨ ꯊꯣꯡꯖꯤꯜꯗ ꯌꯦꯡꯗꯨꯅ ꯈꯥꯡꯂꯦ꯫ ꯑꯗꯨꯕꯨ ꯀꯔꯝꯕ ꯃꯤꯀꯨꯞꯇ ꯆꯪꯈꯤꯕꯅꯣ ꯈꯪꯍꯧꯗꯦ, ꯂꯤꯟꯗꯥꯗꯣ ꯀꯥꯗꯒꯤ ꯊꯣꯔꯛꯏ꯫ ꯃꯇꯧꯗꯨꯗ ꯁꯅꯥ ꯏꯕꯦꯝꯃꯅ ꯄ꯭ꯔꯞ ꯄ꯭ꯔꯞ ꯆꯪꯁꯤꯜꯂꯒ ꯂꯤꯟꯗꯥꯒꯤ ꯃꯥꯡꯗ ꯇꯍꯥ ꯇꯍꯥ ꯂꯦꯞꯁꯤꯜꯂꯤ꯫ ꯑꯩ ꯆꯪꯒꯦ ꯂꯤꯟꯗꯥ, ꯑꯩ ꯃꯅꯨꯡꯗ ꯆꯪꯒꯦ꯫ ꯑꯩꯕꯨ ꯌꯥꯝꯕꯨꯡꯒꯤ ꯅꯥꯛꯇ ꯆꯪꯍꯜꯂꯣ꯫ ꯁꯦ ꯂꯤꯟꯗꯥ, ꯑꯩ ꯆꯪꯒꯦ ꯍꯥꯏꯌꯣ꯫ ꯂꯤꯟꯗꯥꯗꯣ ꯍꯥꯏꯐꯦꯠꯇꯪ ꯌꯦꯡꯂꯝꯃꯤ, ꯑꯗꯨꯕꯨ ꯋꯥꯍꯩ ꯑꯃ ꯈꯨꯝꯂꯝꯗ ꯐꯠ ꯍꯥꯏꯗꯣꯛꯇꯨꯅ ꯆꯠꯈꯤꯅꯕ ꯍꯣꯠꯅꯩ꯫ ꯃꯇꯧꯗꯨꯗ ꯂꯥꯏꯖ ꯑꯃꯨꯛꯁꯨ ꯇꯥꯟꯅꯗꯨꯅ ꯂꯦꯞꯁꯤꯜꯂꯒ ꯀꯞꯂꯤ ꯀꯞꯂꯤ ꯍꯥꯏꯔꯛꯏ꯫ ꯑꯩ ꯆꯪꯒꯦ ꯍꯥꯏꯕꯅꯦ꯫ ꯑꯩꯕꯨ ꯃꯤꯇꯣꯞꯂꯣ? ꯑꯩꯁꯤꯕꯨ ꯌꯥꯝꯕꯨꯡꯒꯤ ꯀꯅꯥꯅꯣ? ꯅꯣꯏꯅ ꯑꯩ ꯆꯪꯒꯦ ꯌꯥꯗ꯭ꯔꯤꯁꯦ ꯀꯩꯒꯤꯅꯣ? ꯑꯩꯁꯤꯕꯨ ꯃꯥꯒꯤ ꯀꯅꯥꯅꯣ, ꯂꯤꯟꯗꯥ? ꯍꯧꯖꯤꯛꯇꯗ ꯅꯨꯄꯤꯗꯣ ꯁꯥꯎꯅꯤꯡꯅ ꯌꯦꯡꯂꯛꯏ꯫ ꯅꯪ ꯍꯥꯏꯌꯨꯅꯦ, ꯅꯪꯕꯨ ꯌꯥꯝꯕꯨꯡꯒꯤ ꯀꯅꯥꯅꯣ ꯍꯥꯏꯕꯗꯣ ꯅꯪꯅ ꯍꯥꯏꯔꯒ ꯇꯥꯒꯦ꯫ ꯅꯪꯕꯨ ꯃꯥꯒꯤ ꯀꯅꯥꯅꯣ? ꯔꯣꯀꯤꯒ ꯂꯨꯍꯣꯡꯒꯅꯤ ꯍꯥꯏꯕꯗꯥꯏ? ꯃꯄꯥ ꯑꯃꯗꯒꯤ ꯃꯆꯥ ꯂꯣꯠꯄ ꯄꯦꯜꯂꯛꯇꯗꯨꯅ ꯊꯑꯣꯏꯅ ꯃꯁꯛ ꯈꯪꯅꯍꯜꯂꯒ ꯃꯄꯥ ꯃꯆꯥ ꯄꯨꯟꯁꯤꯒꯤ ꯀꯥꯏꯅꯅꯕ ꯃꯑꯣꯡꯗꯣ ꯇꯥꯅꯕ ꯅꯠꯇ꯭ꯔꯣ ꯅꯪꯅ ꯂꯨꯍꯣꯡꯒꯅꯤ ꯍꯥꯏꯔꯤꯁꯦ? ꯃꯤꯀꯨꯞꯇꯨꯗ ꯂꯥꯏꯖ ꯃꯗꯨꯒꯤ ꯋꯥꯈꯜ ꯆꯪꯗꯦ꯫ ꯃꯃꯤꯠꯇꯨ ꯇꯞꯅ ꯎꯏꯁꯤꯜꯂꯤ꯫ ꯑꯃꯨꯛ ꯇꯞꯅ ꯄꯟꯗꯨꯅ ꯈꯣꯟꯖꯦꯜꯗꯣ ꯇꯞꯊꯅ ꯍꯥꯏꯔꯛꯏ꯫ ꯁꯦ ꯂꯤꯟꯗꯥ, ꯑꯩꯕꯨ ꯌꯥꯝꯕꯨꯡꯒꯤ ꯅꯥꯛꯇ ꯆꯪꯍꯜꯂꯣ꯫ ꯑꯩꯅ ꯍꯧꯗꯣꯛꯑꯗꯤ ꯃꯥ ꯁꯣꯏꯗꯅ ꯍꯧꯒꯠꯀꯅꯤ꯫ ꯃꯥꯅ ꯑꯁꯨꯃꯥꯏꯅ ꯂꯩꯔꯗꯤ ꯑꯩꯒꯤ ꯏꯆꯥꯗꯣ ꯉꯥꯎꯔꯅꯤ꯫ ꯑꯩꯕꯨ ꯊꯣꯏꯕꯤꯗ ꯀꯔꯤ ꯈꯨꯝꯗꯣꯏꯅꯣ? ꯀꯩꯅꯣ ꯌꯥꯝꯕꯨꯡꯅ ꯇꯧꯔꯤꯁꯦ? ꯏꯃꯥ ꯏꯆꯥꯕꯨ ꯍꯟꯖꯤꯟ ꯍꯟꯖꯤꯟ ꯑꯣꯠꯄ ꯄꯦꯜꯂꯛꯇꯗꯅ ꯃꯥꯅ ꯅꯤꯡꯉꯥꯏꯗꯅ ꯇꯨꯝꯃꯤꯁꯦ꯫ ꯑꯩ ꯍꯧꯗꯣꯛꯂꯨꯒꯦ ꯂꯤꯟꯗꯥ꯫ ꯁꯦ, ꯑꯩꯕꯨ ꯃꯥꯒꯤ ꯅꯥꯛꯇ ꯆꯪꯍꯜꯂꯣ꯫ ꯂꯤꯟꯗꯥꯗꯣ ꯈꯣꯟꯖꯦꯜ ꯈꯪꯀꯟ ꯀꯟꯈꯠꯂꯛꯏ꯫ ꯌꯥꯔꯦ ꯁꯅꯥ, ꯍꯤꯔꯝ ꯈꯨꯗꯤꯡꯃꯛꯇ ꯌꯥꯝꯕꯨꯡꯗ ꯕ꯭ꯂꯦꯝ ꯇꯧꯕ ꯉꯝꯕ ꯅꯪꯅ ꯍꯧꯖꯤꯛꯇ ꯑꯐꯕ ꯁꯥꯔꯛꯀꯅꯨ꯫ ꯆꯨꯝꯃꯤ, ꯑꯩ ꯈꯪꯉꯤ ꯅꯪ ꯌꯥꯝ ꯋꯥꯔꯝꯒꯅꯤ ꯍꯥꯏꯕ꯫ ꯑꯗꯨꯕꯨ ꯅꯪꯅ ꯌꯥꯝꯕꯨꯡꯒꯤ ꯑꯦꯛꯁꯄ꯭ꯂꯦꯅꯦꯁꯟ ꯑꯃꯠꯇ ꯇꯥꯗꯅ ꯅꯅꯥꯛꯇ ꯂꯥꯛꯇꯦ ꯍꯥꯏꯕꯗꯨ ꯈꯛꯇꯒꯤ ꯁꯥꯎꯗꯨꯅ ꯂꯩꯊꯣꯛꯄꯗꯨꯗꯤ ꯅꯪ ꯆꯨꯝꯂꯦ ꯈꯟꯕ꯭ꯔꯥ? ꯃꯁꯤ ꯅꯪꯒꯤ ꯅꯆꯠꯅꯤ꯫ ꯃꯤꯒꯤ ꯑꯋꯥꯕꯗꯨꯕꯨꯗꯤ ꯑꯋꯥꯕꯅꯤ ꯈꯟꯗꯕ, ꯅꯪꯒꯤ ꯑꯋꯥꯕ ꯈꯛꯇꯅ ꯑꯋꯥꯕꯅꯤ ꯈꯟꯕ꯫ ꯑꯁꯨꯛ ꯀꯨꯏꯕ ꯃꯇꯝꯁꯦ ꯅꯪꯅ ꯌꯥꯝꯕꯨꯡꯗ ꯁꯥꯎꯔꯤꯕꯗꯣ, ꯀꯔꯤꯒꯨꯝꯕ ꯌꯥꯝꯕꯨꯡꯅ ꯅꯪꯒꯤ ꯐꯤꯕꯝ ꯈꯪꯅ ꯈꯪꯅ ꯅꯪꯒꯤ ꯅꯥꯛꯇ ꯂꯥꯛꯈꯤꯗꯕꯅꯤ ꯍꯥꯏꯔꯗꯤ ꯑꯩꯁꯨ ꯌꯥꯎꯅ ꯌꯥꯝꯕꯨꯡꯕꯨ ꯁꯥꯎꯒꯅꯤ꯫ ꯑꯗꯨꯕꯨ ꯌꯥꯝꯕꯨꯡꯅ ꯀꯔꯤ ꯈꯪꯒꯦ? ꯃꯇꯝꯗꯨꯗ ꯌꯥꯝꯕꯨꯡ ꯀꯔꯤ ꯈꯪꯒꯦ?" ꯂꯥꯏꯖꯗꯨ ꯇꯥꯅꯤꯡꯗ꯭ꯔꯦ꯫ ꯃꯥ ꯋꯥꯈꯜ ꯑꯃꯗ ꯇꯥꯎꯔꯤ, ꯒ꯭ꯂꯥꯁ ꯃꯆꯥꯗꯨꯗꯒꯤ ꯃꯩꯔꯥꯕꯕꯨ ꯌꯦꯡꯂꯤ꯫ ꯂꯤꯟꯗꯥ ꯁꯣꯔꯗꯨ ꯇꯞꯅ ꯍꯣꯟꯊꯗꯨꯅ ꯋꯥꯔꯤꯗꯨ ꯃꯈꯥ ꯇꯥꯔꯛꯏ꯫ "ꯅꯪ ꯂꯥꯟꯗꯦ ꯁꯅꯥ, ꯑꯗꯨꯕꯨ ꯌꯥꯝꯕꯨꯡꯁꯨ ꯂꯥꯟꯗꯦ꯫ ꯃꯇꯝ ꯄꯨꯝꯅꯃꯛꯇ ꯌꯥꯝꯕꯨꯡꯗ ꯕ꯭ꯂꯦꯝ ꯇꯧꯒꯗꯕꯒꯤ ꯉꯥꯏꯗꯨꯅ ꯂꯩꯒꯗꯕꯒꯤ ꯁꯔꯨꯛ ꯃꯤꯅ ꯉꯥꯡꯕ ꯋꯥꯒꯤ ꯃꯇꯝꯁꯨ ꯄꯤꯌꯨ꯫ ꯑꯗꯨꯒ ꯅꯨꯃꯤꯠꯇꯨꯃꯁꯨ ꯑꯩꯒꯤ ꯑꯣꯏꯕ ꯃꯔꯝꯅ ꯅꯈꯣꯏꯒꯤ ꯀꯥꯗꯒꯤ ꯊꯣꯔꯛꯄꯅꯤ꯫ ꯃꯗꯨꯃꯛꯅ ꯑꯩꯒ ꯌꯥꯝꯕꯨꯡꯒ ꯑꯃꯣꯠꯄ ꯃꯔꯤ ꯂꯩꯅꯕ ꯅꯠꯇꯦ꯫ ꯃꯗꯨꯅ ꯃꯤꯁꯑꯟꯗꯔꯁꯇꯦꯟꯗꯤꯡ ꯑꯣꯏꯗꯨꯅ ꯅꯪꯅ ꯌꯥꯝꯕꯨꯡꯗꯒꯤ ꯂꯥꯞꯊꯣꯛꯄ ꯑꯣꯏꯔꯝꯂꯕꯗꯤ ꯈꯟꯗꯨꯅ ꯑꯩ ꯑꯍꯤꯡ ꯀꯌꯥ ꯇꯨꯝꯈꯤꯗꯕꯅꯤ꯫" ꯀꯨꯏꯅ ꯐꯨꯝꯂꯕ ꯋꯥꯍꯩꯗꯣ ꯍꯥꯏꯗꯣꯛꯈꯤꯕꯗ ꯂꯤꯟꯗꯥ ꯃꯁꯥꯗꯣ ꯈꯪꯌꯥꯡ ꯌꯥꯡꯕꯒꯨꯝ ꯇꯧꯏ꯫ ꯋꯥꯏ ꯁꯪꯅ ꯁꯣꯔ ꯃꯄꯤ ꯑꯃ ꯍꯣꯟꯊꯔꯛꯂꯒ ꯇꯞꯅ ꯃꯈꯥ ꯇꯥꯔꯛꯏ꯫ "ꯑꯗꯨꯕꯨ ꯑꯩꯒꯤ ꯋꯥꯈꯜ ꯑꯔꯥꯟꯕꯅꯤ꯫ ꯅꯪꯅ ꯌꯥꯝꯕꯨꯡꯗꯒꯤ ꯂꯥꯞꯊꯣꯛꯄꯒꯤ ꯃꯔꯝꯗꯤ ꯑꯃꯈꯛꯅꯤ, ꯅꯪꯒꯤ ꯑꯅꯝ ꯀꯟꯕ꯫ ꯅꯪꯒꯤ ꯀꯣꯛꯇ ꯈꯟꯕ ꯋꯥꯈꯜꯕꯨ ꯆꯤꯟꯅ ꯍꯥꯏꯗ꯭ꯔꯕꯁꯨ ꯅꯁꯥꯅ ꯈꯪꯖꯧ ꯍꯥꯏꯕ ꯋꯥꯈꯜꯗꯨꯅ ꯄꯨꯝꯅꯃꯛꯁꯤ ꯑꯣꯏꯈꯤꯕꯅꯤ꯫ ꯏꯍꯥꯡ ꯍꯥꯡꯂꯕ ꯌꯥꯝꯕꯨꯡꯒꯤ ꯄꯨꯟꯁꯤꯗ ꯊꯣꯏꯕꯤ ꯂꯥꯛꯄꯗꯨ ꯌꯥꯝꯕꯨꯡ ꯀꯌꯥꯝ ꯍꯔꯥꯎꯖꯈꯤ꯫ ꯑꯗꯨꯕꯨ ꯃꯇꯝꯗꯨꯗ ꯅꯅꯥꯛꯇ ꯂꯥꯛꯈꯤꯗ꯭ꯔꯦ ꯍꯥꯏꯕꯒꯤ ꯑꯁꯥꯎꯕꯗꯨꯅ ꯊꯣꯏꯕꯤꯕꯨ ꯎꯅꯍꯜꯂꯣꯏ ꯍꯥꯏꯗꯨꯅ ꯗꯞ ꯇꯧꯔꯒ ꯌꯥꯝꯕꯨꯡꯕꯨ ꯊꯣꯏꯕꯤꯒꯤ ꯄꯨꯟꯁꯤꯗꯒꯤ ꯇꯥꯟꯊꯣꯔꯛꯄ ꯅꯠꯇ꯭ꯔꯥ?" ꯂꯤꯟꯗꯥꯗꯣ ꯑꯃꯁꯨ ꯑꯃꯁꯨ ꯄꯥꯁꯤꯟꯗꯨꯅ ꯄꯪꯁꯥꯎꯗ ꯁꯥꯎꯅꯤꯡꯂꯛꯄꯅ ꯁꯅꯥꯏꯕꯦꯝꯃꯅ ꯋꯥꯔꯝꯒꯗꯕ ꯃꯌꯥꯝꯗꯣ ꯈꯪꯂꯕꯁꯨ ꯃꯆꯤꯟꯗꯨ ꯂꯦꯞꯄ ꯂꯩꯇꯦ꯫ ꯑꯗꯨꯕꯨ ꯁꯅꯥꯏꯕꯦꯝꯃꯒꯤ ꯃꯥꯏꯊꯣꯡꯗ ꯇꯥꯔꯤꯕ ꯃꯃꯤ ꯑꯗꯨ ꯎꯕꯗ ꯍꯦꯟꯅ ꯆꯩꯁꯤꯟꯕ ꯉꯝꯂꯛꯇ꯭ꯔꯗꯨꯅ ꯂꯤꯟꯗꯥ ꯆꯠꯈꯤꯒꯦ ꯇꯧꯏ꯫ ꯑꯗꯨꯕꯨ ꯈꯣꯡꯀꯥꯞ ꯑꯃꯅꯤ ꯊꯥꯡꯕ ꯍꯧꯔꯨꯔꯒ ꯆꯞ ꯂꯦꯞꯇꯨꯅ ꯌꯦꯡꯂꯛꯏ꯫ ꯑꯗꯨꯒ ꯇꯞꯂꯞ ꯍꯥꯏꯔꯝꯃꯤ, "ꯌꯥꯝꯕꯨꯡ ꯂꯥꯛꯈꯤꯕꯅꯤ ꯁꯅꯥ, ꯅꯪꯒꯤ ꯇꯨꯡ ꯏꯟꯅꯈꯤꯕꯅꯤ꯫ ꯌꯥꯝꯕꯨꯡꯅ ꯃꯅꯤꯄꯨꯔꯒꯤ ꯂꯩꯃꯥꯏꯗ ꯈꯣꯡ ꯇꯥꯔꯛꯄ ꯃꯤꯀꯨꯞꯇꯅꯤ꯫ ꯅꯪꯕꯨ ꯍꯥꯏꯕ ꯆꯠꯀꯅꯤ ꯍꯥꯏꯗꯨꯅ ꯂꯥꯡꯂꯝꯕ ꯏꯃꯥꯁꯤꯒꯤ ꯍꯛꯆꯥꯡꯅ ꯃꯐꯤ ꯊꯣꯡꯗꯅ ꯇꯥꯔꯝꯕ, ꯃꯧ ꯍꯥꯏꯔꯨꯁꯤ ꯍꯥꯏꯗꯨꯅ ꯃꯤ ꯈꯣꯝꯂꯝꯕ ꯄꯥꯕꯨꯡꯒꯤ ꯍꯛꯆꯥꯡꯅ ꯈꯨꯖꯤꯟ ꯃꯃꯥꯏ ꯑꯃꯐꯥꯎ ꯊꯤꯕ ꯐꯪꯗꯅ ꯎꯠ ꯑꯣꯟꯗꯨꯅ ꯂꯩꯔꯝꯕꯗꯣ꯫ ꯑꯗꯨꯕꯨ ꯅꯪꯗꯤ ꯋꯥꯔꯧꯈꯣ, ꯉꯁꯤꯁꯨ ꯌꯥꯝꯕꯨꯡꯗ ꯋꯥꯔꯧꯈꯣ꯫ ꯅꯅꯥꯛꯇ ꯂꯥꯛꯇꯦ ꯍꯥꯏꯗꯨꯅ ꯅꯪ ꯌꯥꯝꯕꯨꯡꯕꯨ ꯋꯥꯔꯧꯈꯣ ꯁꯅꯥ꯫" ꯃꯌꯥ ꯊꯧꯔꯕ ꯁꯤꯡꯖꯪꯒꯤ ꯁꯛꯇꯤ ꯆꯦꯟꯕ ꯋꯥꯍꯩꯁꯤꯡꯗꯣ ꯁꯣꯔ ꯍꯣꯟꯗꯕ ꯃꯈꯩ ꯍꯥꯏꯔꯝꯂꯒ ꯂꯤꯟꯗꯥ ꯈꯣꯡꯂꯩ ꯊꯨꯅ ꯃꯥꯏꯀꯩ ꯑꯃꯗ ꯆꯠꯈ꯭ꯔꯦ꯫ ꯅꯥꯀꯣꯡꯗ ꯇꯥꯈꯤꯕ ꯋꯥꯍꯩꯁꯤꯡ ꯑꯗꯨꯒꯤ ꯃꯍꯨꯅ ꯁꯅꯥꯏꯕꯦꯝꯃꯒꯤ ꯍꯛꯆꯥꯡ ꯀꯌꯥꯠ ꯈꯨꯗꯤꯡ ꯊꯨꯡꯅ ꯆꯠꯈꯥꯏꯔꯛꯇꯨꯅ ꯃꯐꯝ ꯈꯨꯗꯤꯡ ꯆꯥꯛꯂꯛꯂꯕꯗ ꯍꯣꯁꯄꯤꯇꯥꯜꯒꯤ ꯃꯥꯏꯀꯩ ꯈꯨꯗꯤꯡ ꯀꯥꯊꯦꯛꯂꯕ ꯊꯃꯣꯏꯒꯤ ꯃꯅꯝ ꯅꯝꯂꯛꯏ꯫ ꯍꯥꯏꯗꯣꯛꯇꯕ ꯋꯥꯔꯤꯒꯤ ꯑꯣꯝꯗꯨꯅ ꯊꯝꯕ ꯋꯥꯃꯩꯅ ꯋꯥꯈꯜꯒꯤ ꯆꯤꯗꯥꯏ ꯑꯃꯗ ꯇꯦꯡꯊꯥꯔꯤ ꯈꯣꯟꯖꯦꯜ ꯊꯣꯛꯇꯅ꯫ ꯍꯧꯈꯤꯕ ꯍꯥꯏꯕ ꯅꯪ ꯑꯁꯤꯅ ꯄꯤꯕ ꯑꯋꯥꯕ ꯍꯧꯈꯤꯕ ꯅꯪꯅ ꯈꯪꯕꯤꯗꯦ꯫ ꯅꯪꯅ ꯄꯨꯔꯛꯏ ꯋꯥꯔꯤ ꯀꯌꯥ, ꯀꯥꯎꯊꯣꯛꯅꯤꯡꯂꯕ ꯋꯥꯔꯤ, ꯅꯤꯡꯁꯤꯡꯕ ꯇꯝꯗ꯭ꯔꯕ ꯃꯥꯏꯊꯣꯡ꯫ ꯍꯧꯈꯤꯕ ꯅꯪꯅ ꯄꯨꯔꯛꯏ ꯍꯟꯅ ꯍꯟꯅ ꯏꯅꯥꯛꯇ꯫ ꯃꯆꯥꯅ ꯅꯣꯡꯉꯥꯜꯂꯝꯗꯥꯏ ꯀꯣꯜ ꯇꯧꯔꯛꯂꯒ ꯀꯞꯄꯛꯄꯗꯣ ꯇꯥꯕꯗ ꯃꯄꯥ ꯃꯃꯥ ꯑꯅꯤꯗꯤ ꯋꯥꯖꯕꯅ ꯂꯣꯏꯔꯦ꯫ ꯃꯆꯥꯒꯤ ꯑꯃꯨꯛꯇ ꯇꯧꯗꯕ ꯃꯇꯧ ꯑꯗꯨꯗ ꯅꯨꯡꯁꯥ ꯊꯤꯔꯗꯨꯅ ꯀꯣꯏꯆꯦꯟ ꯍꯦꯛ ꯆꯦꯜꯂꯤ꯫ ꯅꯣꯡꯉꯥꯜꯂꯝꯗꯥꯏ ꯃꯤꯀꯞ ꯊꯣꯛꯄ ꯑꯗꯨꯗꯒꯤ ꯇꯨꯝꯊꯕ ꯌꯥꯈꯤꯗꯦ ꯑꯅꯤꯃꯛ꯫ ꯑꯗꯨꯕꯨ ꯆꯣꯛꯊꯕ ꯂꯩꯇꯦ꯫ ꯃꯆꯥ ꯃꯅꯤꯄꯨꯔꯗ ꯂꯥꯛꯂꯅꯤ ꯇꯥꯕꯗ ꯉꯟꯅ ꯍꯧꯒꯠꯇꯨꯅ ꯁꯤꯜ ꯂꯥꯡꯉꯤ꯫ ꯌꯨꯝꯒꯤ ꯂꯩꯀꯣꯜꯗ ꯍꯧꯕ ꯖꯨꯕꯥ ꯀꯨꯁꯨꯝ ꯑꯃ ꯅꯥꯆꯣꯝ ꯑꯣꯏꯅ ꯊꯦꯠꯂꯒꯁꯨꯗꯤ ꯏꯁꯩ ꯉꯪꯗꯨꯅ ꯎꯇꯤꯒꯤ ꯃꯌꯥꯟ ꯁꯦꯝꯃꯤ꯫ ꯌꯥꯏꯁ꯭ꯀꯨꯜ ꯆꯥꯛꯈꯨꯝ ꯆꯪꯉꯛꯂꯒ ꯑꯀꯣꯏꯕꯗꯣ ꯌꯦꯡꯂꯝꯂꯒ ꯆꯤꯌꯔ ꯑꯃꯗ ꯐꯝꯊꯔꯛꯏ꯫ "ꯃꯨꯠ ꯅꯨꯡꯉꯥꯏꯗ ꯁꯨꯗꯦ, ꯅꯆꯥ ꯂꯥꯛꯂꯅꯤ ꯇꯥꯕꯗ ꯑꯣꯏꯔꯝꯒꯅꯤꯅꯦ꯫" ꯁꯨꯗꯦ ꯅꯣꯛꯏ꯫ "ꯅꯠꯇ꯭ꯔꯗꯤ ꯗꯣꯁꯟꯈ꯭ꯌꯥ, ꯌꯨꯝꯗ ꯂꯥꯛꯀꯅꯤ ꯈꯪꯗꯕ ꯅꯆꯥ ꯑꯉꯥꯎꯕꯗꯣ ꯁꯤꯗꯒꯤꯗꯤ ꯑꯩꯈꯣꯏꯒꯤ ꯅꯥꯛꯇ ꯂꯦꯡꯗꯅ ꯂꯩꯔꯗꯧꯅꯤ꯫ ꯁꯤꯕꯨ ꯅꯨꯡꯉꯥꯏꯕ ꯋꯥꯔꯤ ꯅꯠꯇ꯭ꯔꯕ?" ꯌꯥꯏꯁ꯭ꯀꯨꯜꯁꯨ ꯇꯨꯡ ꯏꯟꯗꯨꯅ ꯅꯣꯛꯏ꯫ ꯆꯨꯝꯃꯤꯅꯦ, ꯅꯨꯡꯉꯥꯏꯅꯩ ꯑꯩꯁꯨ꯫ ꯀꯞꯀꯟꯗꯕ ꯃꯥꯅ ꯁꯅꯥ ꯆꯠꯈ꯭ꯔꯦ ꯍꯥꯏꯗꯨꯅ ꯀꯞꯂꯛꯄꯗꯨ ꯇꯥꯕꯗ ꯑꯩꯗꯤ ꯈꯨꯗꯛꯇ ꯗꯦꯜꯂꯤ ꯆꯠꯅꯤꯡꯂꯕꯅꯤ꯫ ꯑꯗꯨꯕꯨ ꯃꯗꯨꯗ ꯃꯇꯝ ꯃꯥꯡꯍꯜꯂꯒ ꯀꯔꯤ ꯀꯥꯟꯅꯒꯅꯣ? ꯃꯧ ꯍꯥꯏꯔꯨꯕ ꯇꯥꯔꯦꯗꯅ꯫" ꯁꯨꯗꯦ ꯃꯔꯣꯏ ꯃꯜꯂꯝꯕꯗꯣ ꯂꯦꯞꯂꯒ ꯃꯥꯏꯊꯣꯡ ꯈꯖꯤꯛ ꯂꯥꯡꯁꯤꯜꯂꯛꯏ꯫ "ꯑꯗꯨꯕꯨꯅꯦ ꯁꯟꯈ꯭ꯌꯥ, ꯏꯕꯦꯝꯃ ꯁꯅꯥꯒꯤ ꯃꯄꯥ ꯏꯕꯨꯡꯉꯣꯗꯣ ꯃꯔꯩꯗꯤ ꯂꯥꯏꯃ ꯀꯜꯂꯤꯕꯗꯨꯅꯤ꯫ ꯅꯤꯡꯊꯦꯝꯁꯦ ꯑꯩꯈꯣꯏꯒꯤ ꯏꯆꯥꯅꯤ ꯍꯥꯏꯕ ꯈꯪꯂꯝꯂꯣꯏ꯫ ꯁꯅꯥꯅ ꯅꯣꯡꯃ ꯍꯥꯏꯈ꯭ꯔꯕꯅꯤ, ꯃꯄꯥꯅ ꯑꯩꯈꯣꯏ ꯏꯕꯨꯡꯉꯣꯗꯨ ꯃꯁꯛ ꯈꯪꯗꯦ, ꯆꯨꯝꯅꯇ ꯈꯪꯕꯅꯤ ꯍꯥꯏꯗꯅ꯫ ꯋꯥ ꯐꯖꯅ ꯉꯥꯡꯅꯕꯤꯌꯨ꯫ ꯃꯣꯏ ꯁꯅꯈ꯭ꯌꯥꯒꯤ ꯍꯧꯅꯕ ꯋꯥꯖꯥꯎ ꯉꯥꯡꯕꯗꯣ ꯇꯧꯕꯤꯔꯨꯅꯨ꯫ ꯀꯔꯤ ꯎꯄꯥꯏ ꯂꯩ? ꯑꯩꯈꯣꯏꯅ ꯅꯨꯄꯥ ꯃꯌꯨꯝꯅꯤ꯫" ꯌꯥꯏꯁ꯭ꯀꯨꯜ ꯅꯣꯛꯊꯣꯔꯛꯏ꯫ "ꯑꯩꯕꯨ ꯑꯉꯥꯎꯕꯔꯅꯤ ꯁꯨꯗꯦ? ꯏꯆꯥꯒꯤ ꯑꯐꯕ ꯇꯥꯟꯈꯠꯂꯛꯄꯅꯤ, ꯑꯩꯅ ꯍꯦꯟꯅ ꯒ꯭ꯌꯥꯟ ꯇꯥꯏ꯫ ꯀꯥꯟꯅꯗꯦ, ꯅꯪꯁꯨ ꯅꯊꯧ ꯂꯣꯏꯁꯤꯜꯂꯨ꯫ ꯉꯁꯤꯗꯤ ꯅꯣꯡꯃꯥꯏꯖꯤꯡꯅꯤ, ꯌꯨꯝꯒꯤ ꯊꯕꯛ ꯃꯇꯦꯡ ꯄꯥꯡꯕ ꯃꯤꯁꯨ ꯁꯨꯇꯤ ꯂꯩꯅꯈꯤꯕꯅꯤꯅ ꯏꯆꯥ ꯑꯩꯈꯣꯏ ꯑꯍꯨꯝꯗꯅꯤ꯫ ꯅꯆꯥ ꯑꯉꯥꯎꯕꯗꯨ ꯂꯥꯛꯂꯒ ꯆꯤꯛꯅ ꯋꯥꯔꯤ ꯁꯥꯁꯤ꯫ ꯅꯨꯡꯉꯥꯏꯕ ꯋꯥꯔꯤꯅꯤ, ꯊꯤꯟꯊꯕ ꯐꯠꯇꯦ꯫" ꯋꯥꯍꯩꯗꯨ ꯍꯥꯏꯅ ꯍꯥꯏꯅ ꯌꯥꯏꯁ꯭ꯀꯨꯜꯁꯨ ꯍꯧꯒꯠꯇꯨꯅ ꯊꯣꯛꯈ꯭ꯔꯦ꯫ ꯁꯨꯗꯦ ꯋꯥꯈꯜ ꯅꯨꯡꯉꯥꯏꯅ ꯃꯊꯦꯜ ꯂꯨꯀꯣꯏ ꯁꯦꯝꯍꯧꯏ꯫ ꯃꯆꯥꯅ ꯄꯥꯝꯕ ꯑꯦꯟꯁꯥꯡ ꯃꯈꯜ ꯁꯨꯅ ꯃꯊꯪ ꯃꯊꯪ ꯁꯦꯝꯍꯧꯏ꯫ ꯁꯣꯝꯗꯅ ꯃꯩꯔꯥꯕ ꯌꯨꯝꯗ ꯂꯩꯔꯝꯕ ꯐꯤꯕꯝꯗꯨꯗ ꯃꯐꯤ ꯈꯛꯇ ꯍꯣꯡꯂꯒ ꯑꯦꯌꯔꯄꯣꯔꯠꯇ ꯄ꯭ꯔꯞ ꯄ꯭ꯔꯞ ꯆꯦꯜꯂꯛꯂꯦ꯫ ꯃꯔꯨ ꯑꯣꯏꯕ ꯃꯊꯧꯁꯤꯡ ꯍꯨꯟꯗꯣꯛꯂꯝꯂꯦ꯫ ꯃꯅꯤꯄꯨꯔꯗ ꯃꯊꯧ ꯑꯃꯒꯤ ꯂꯩꯈꯤꯕ ꯂꯤꯌꯣꯟꯅ ꯍꯟꯖꯤꯟ ꯍꯟꯖꯤꯟ ꯀꯣꯜ ꯇꯧꯔꯛꯂꯤꯕꯗꯣ ꯄꯥꯏꯗꯦ꯫ ꯂꯨꯔ ꯂꯨꯔꯕ ꯃꯥꯒꯤ ꯑꯣꯏꯕ ꯃꯊꯧꯁꯤꯡꯗꯣ ꯉꯁꯤꯗꯤ ꯋꯥꯈꯜꯗ ꯆꯪꯈꯤꯗ꯭ꯔꯦ꯫ ꯃꯤꯀꯨꯞ ꯑꯁꯤꯗ ꯃꯥꯒꯤ ꯍꯥꯏꯕꯕꯨ ꯁꯨꯞꯅꯇꯒꯤ ꯁꯅꯥꯏꯕꯦꯝꯃꯒꯤ ꯃꯥꯏꯊꯣꯡꯕꯨ ꯎꯅꯤꯡꯂꯛꯏ꯫ ꯑꯗꯨꯕꯨ ꯂꯥꯏꯕꯛ ꯃꯥꯅ ꯊꯤꯕꯁꯨ ꯅꯨꯃꯤꯠ ꯑꯗꯨꯒꯤ ꯋꯦꯗꯔꯅ ꯐ꯭ꯂꯥꯏꯠ ꯗꯤꯂꯦꯒꯤ ꯃꯦꯁꯦꯖ ꯑꯃ ꯃꯥꯒꯤ ꯐꯣꯟꯗ ꯂꯥꯛꯂꯦ꯫ ꯑꯃꯔꯣꯝꯗꯅ ꯅꯟꯗꯔꯥꯖ ꯃꯩꯔꯥꯕ ꯀꯅꯥꯅꯣ ꯊꯤꯔꯤ꯫ ꯏꯟꯐꯣꯔꯃꯦꯁꯟ ꯀꯌꯥ ꯂꯥꯛꯏ, ꯑꯗꯨꯕꯨ ꯆꯤꯡꯅꯕ ꯈꯛꯇ ꯑꯣꯏꯅꯈꯤ, ꯑꯁꯦꯡꯕ ꯑꯃꯗꯤ ꯐꯪꯈꯤꯗꯦ꯫ ꯃꯩꯔꯥꯕꯅꯤ ꯍꯥꯏꯗꯨꯅ ꯃꯈꯣꯏꯅ ꯐꯥꯔꯨꯕ ꯀꯌꯥꯅꯤ, ꯃꯩꯔꯥꯕꯅꯤ ꯍꯥꯏꯗꯨꯅ ꯃꯈꯣꯏꯅ ꯃꯥꯡꯍꯟꯈꯤꯕ ꯏꯃꯨꯡ ꯀꯌꯥꯅꯤ꯫ ꯃꯔꯛꯁꯤꯗ ꯃꯤꯁꯏꯟꯐꯣꯔꯃꯦꯁꯟ ꯀꯌꯥ ꯂꯩꯈꯤꯕꯅ ꯃꯈꯣꯏꯕꯨ ꯃꯀꯣꯛ ꯉꯥꯎꯍꯟꯈꯤꯕꯅꯤ꯫ ꯅꯨꯃꯤꯗꯥꯡ ꯋꯥꯏꯔꯝ ꯌꯧꯔꯛꯂꯐꯥꯎ ꯃꯆꯥ ꯂꯥꯛꯇꯕꯗꯨꯗ ꯁꯨꯗꯦ ꯃꯊꯥ ꯁꯥꯕ ꯍꯧꯔꯛꯂꯦ꯫ ꯐꯣꯟꯗꯨꯁꯨ ꯑꯣꯐ ꯂꯩꯈꯤꯕꯅ ꯀꯣꯏꯆꯦꯟ ꯆꯦꯟꯕ ꯍꯧꯔꯛꯏ꯫ ꯑꯗꯨꯕꯨ ꯄꯥꯎ ꯂꯧꯅꯕꯗ ꯐ꯭ꯂꯥꯏꯠ ꯗꯤꯂꯦꯒꯤ ꯄꯥꯎ ꯂꯩꯕꯅ ꯊꯣꯏꯅ ꯅꯨꯡꯁꯥ ꯊꯤꯔꯝꯕꯗꯨꯃꯗꯤ ꯍꯟꯈ꯭ꯔꯦ꯫ ꯃꯆꯥꯕꯨ ꯉꯥꯏꯍꯥꯛ ꯉꯥꯏꯔꯝꯂꯒ ꯁꯨꯗꯤ ꯏꯃꯨꯡ ꯆꯪꯂꯛꯏ꯫ ꯇꯥꯟꯖꯥꯗꯨꯗ ꯌꯥꯏꯁ꯭ꯀꯨꯜ ꯃꯥꯒꯤ ꯂꯥꯏꯕ꯭ꯔꯦꯔꯤꯗ ꯂꯩꯈꯤ꯫ ꯌꯨꯝ ꯑꯗꯨꯅ ꯀꯥ ꯍꯦꯟꯅ ꯆꯥꯎꯕ ꯑꯣꯏꯕꯅ ꯅꯣꯡꯃꯥꯏꯖꯤꯡ ꯁꯨꯇꯤ ꯆꯠꯈꯤꯕꯒꯤ ꯃꯈꯣꯏ ꯑꯅꯤꯗ ꯇꯔꯛ ꯇꯔꯛ ꯂꯩꯕꯗꯣ ꯌꯥꯝꯅ ꯆꯤꯛꯏ꯫ ꯇꯧꯐꯝ ꯈꯪꯗꯕꯅ ꯁꯨꯗꯤ ꯂꯥꯏꯕ꯭ꯔꯦꯔꯤꯗ ꯀꯥꯔꯛꯇꯨꯅ ꯌꯥꯏꯁ꯭ꯀꯨꯜꯒꯤ ꯅꯥꯛꯇ ꯇꯞꯂꯤ ꯇꯞꯂꯤ ꯆꯪꯗꯨꯅ ꯍꯥꯏꯔꯔꯦ, "ꯁꯅꯈ꯭ꯌꯥ, ꯑꯩꯕꯨ ꯉꯁꯤꯁꯦ ꯃꯤꯍꯨꯜꯁꯤ ꯏꯆꯦꯟ ꯆꯦꯟꯅꯕꯒꯨꯝ ꯇꯧꯏ꯫ ꯃꯈꯣꯏꯒꯤ ꯐ꯭ꯂꯥꯏꯠꯇꯨꯕꯨ ꯇꯦꯛ ꯑꯣꯐ ꯇꯧꯈ꯭ꯔꯦ ꯍꯥꯏꯕ꯭ꯔꯣ? ꯀꯔꯤꯒꯤꯅꯣ ꯑꯌꯨꯛ ꯉꯟꯇꯥ ꯄꯥꯏꯒꯗꯕ ꯐ꯭ꯂꯥꯏꯠꯇꯨꯕꯨ ꯑꯁꯨꯛ ꯀꯨꯏꯕꯁꯤꯗꯤ?" ꯌꯥꯏꯁ꯭ꯀꯨꯜ ꯄꯥꯏꯔꯝꯕ ꯂꯥꯏꯔꯤꯛꯇꯨ ꯊꯝꯂꯒ ꯁꯨꯗꯤꯗ ꯌꯦꯡꯂꯛꯏ꯫ "ꯃꯤꯒꯤ ꯁꯦꯗ꯭ꯌꯨꯜ ꯑꯃꯗ ꯄꯥꯏꯅꯔꯤꯕ ꯉꯥꯛꯇꯅꯤ꯫ ꯃꯥꯒꯤ ꯃꯥꯒꯤ ꯃꯇꯝ ꯂꯩꯔꯤꯕꯅꯤ, ꯆꯦꯟꯅꯕ ꯌꯥꯕ ꯅꯠꯇꯦ꯫ ꯗꯤꯂꯦ ꯇꯧꯔꯤ ꯍꯥꯏꯗꯨꯅꯕꯨ ꯑꯇꯣꯞꯄ ꯐ꯭ꯂꯥꯏꯠ ꯑꯃꯗ ꯊꯣꯛ ꯀꯥꯈꯠꯇꯨꯅ ꯍꯦꯛꯇ ꯄꯥꯏꯔꯛꯄ ꯌꯥꯕꯁꯨ ꯅꯠꯇꯦ꯫ ꯋꯦꯗꯔ ꯐꯠꯇꯕꯗ ꯄꯥꯏꯒꯗꯕꯒꯤ ꯁꯔꯨꯛ ꯏꯆꯥꯗꯨ ꯇꯞꯅ ꯂꯥꯛꯁꯅꯨꯅꯦ ꯁꯨꯗꯦ꯫ ꯑꯗꯨꯕꯨ ꯌꯧꯔꯛꯂꯅꯤ, ꯇꯦꯛ ꯑꯣꯐ ꯇꯧꯈꯤꯕ ꯐꯅ ꯀꯨꯏꯔꯦ꯫" ꯁꯨꯗꯦ ꯍꯦꯟꯅ ꯋꯥꯅ ꯍꯥꯏꯔꯛꯏ, "ꯈꯪꯗꯦꯅꯦ ꯑꯩꯕꯣ, ꯏꯆꯥꯅ ꯀꯞꯄꯗꯣ ꯇꯥꯔꯨꯕꯗꯒꯤ ꯅꯤꯡꯁꯤꯡ ꯅꯤꯡꯁꯤꯡ ꯏꯁꯥꯁꯦ ꯍꯦꯛꯇ ꯍꯨꯃꯥꯡ ꯀꯥꯡꯂꯛꯏ꯫ ꯅꯍꯥꯟ ꯃꯈꯩ ꯃꯈꯣꯏꯅ ꯇꯧꯔꯤꯕꯗꯣ ꯀꯥ ꯍꯦꯟꯅ ꯑꯆꯨꯝꯕ ꯂꯝꯕꯤꯗꯤ ꯅꯠꯇꯦ ꯈꯪꯂꯕꯁꯨ, ꯏꯆꯥ ꯁꯅꯥꯗꯣ ꯑꯩꯒꯤ ꯏꯃꯧ ꯁꯣꯏꯗꯅ ꯑꯣꯏꯒꯅꯤ ꯈꯟꯕꯅ ꯑꯩꯁꯨ ꯑꯌꯦꯠꯄ ꯄꯤꯔꯨꯗꯕꯅꯤ꯫ ꯅꯠꯇꯦ ꯁꯟꯈ꯭ꯌꯥ, ꯁꯅꯥꯅ ꯊꯣꯛꯂꯛꯂꯤꯕꯁꯤꯕꯨ ꯃꯄꯥ ꯏꯕꯨꯡꯉꯣꯅꯒ ꯈꯪꯂꯛꯇꯨꯅ ꯁꯥꯎꯗꯨꯅ ꯀꯧꯊꯣꯛꯂꯤꯕ ꯖꯥꯠꯂꯣ? ꯑꯗꯨꯝꯅꯒ ꯑꯣꯏꯔꯝꯃꯗꯤ ꯍꯌꯦꯡ ꯃꯄꯥꯗꯨ ꯎꯅꯕꯗ ꯑꯩꯒꯤ ꯏꯆꯥꯒꯤ ꯃꯥꯏ ꯆꯣꯞꯇꯅꯕ ꯃꯑꯣꯡꯗ ꯁꯅꯈ꯭ꯌꯥꯅ ꯈꯔ ꯍꯥꯏꯕꯤꯌꯨ꯫ ꯏꯆꯥꯕꯨ ꯀꯅꯥ ꯂꯩꯇꯕꯗꯧꯅ ꯉꯥꯡꯂꯛꯂꯕꯗꯤ ꯑꯩꯈꯣꯏꯅ ꯍꯤꯡꯂꯤꯕꯁꯤ ꯏꯆꯥꯒꯤꯅꯤ ꯍꯥꯏꯕꯤꯔꯝꯃꯨ꯫" ꯌꯥꯏꯁ꯭ꯀꯨꯜ ꯂꯥꯏꯔꯤꯛꯇ ꯑꯣꯟꯁꯤꯟꯕ ꯉꯝꯗ꯭ꯔꯦ꯫ ꯃꯥꯒꯤ ꯅꯨꯄꯤꯗ ꯄꯨꯔꯥꯡ ꯑꯣꯟꯁꯤꯟꯗꯨꯅ ꯌꯦꯡꯂꯛꯏ꯫ ꯃꯥ ꯈꯪꯏ ꯁꯨꯗꯦꯅ ꯍꯥꯏꯅꯤꯡꯂꯤꯕꯗꯣ꯫ ꯃꯩꯔꯥꯕꯁꯤ ꯃꯈꯣꯏꯒꯤ ꯃꯕꯨꯛ ꯊꯣꯛꯀꯤ ꯃꯆꯥ ꯅꯠꯇꯦ ꯍꯥꯏꯕ ꯋꯥꯗꯣ ꯅꯟꯗꯔꯥꯖꯅ ꯈꯪꯂꯛꯂꯕꯗꯤ ꯎꯁꯤꯠꯄꯤꯗ꯭ꯔꯕꯗꯤ ꯈꯟꯗꯨꯅ ꯋꯥꯖꯕꯅꯤ꯫ ꯇꯧꯕꯒꯤꯗꯤ ꯄꯣꯛꯇꯦ ꯍꯥꯏꯕ ꯈꯛꯇꯅꯤ, ꯑꯌꯨꯛꯀꯤꯅ ꯅꯨꯃꯤꯠ, ꯅꯨꯃꯤꯗꯥꯡꯒꯤꯅ ꯊꯥꯖꯅꯤ꯫ ꯃꯥꯁꯨ ꯁꯨꯗꯦꯒꯤ ꯋꯥꯖꯕꯗꯣ ꯈꯪꯕꯅ ꯏꯇꯞ ꯇꯞꯅ ꯊꯦꯝꯖꯤꯜꯂꯛꯏ꯫ "ꯋꯥꯈꯜ ꯈꯟꯖꯤꯟꯒꯅꯨ ꯁꯨꯗꯦ, ꯀꯔꯤꯒꯤ ꯑꯗꯨꯛ ꯄꯨꯛꯆꯦꯜ ꯄꯤꯛꯅꯒꯅꯤ? ꯍꯥꯏꯗꯤ ꯍꯥꯏꯔꯛꯁꯅꯨꯅꯦ꯫ ꯏꯆꯥꯒꯤꯗꯤ ꯑꯩꯈꯣꯏ ꯂꯩꯔꯤ ꯍꯥꯏꯗꯅ ꯏꯇꯤꯛ ꯊꯣꯡꯗ ꯎꯠꯂꯝꯒꯦ꯫ ꯆꯠꯂꯣ, ꯆꯠꯂꯣ꯫ ꯍꯌꯦꯡꯗꯤ ꯃꯧ ꯍꯥꯏꯔꯨꯒꯗꯧꯔꯤꯕꯅꯤ꯫ ꯃꯊꯥ ꯁꯥꯒꯗꯕꯒꯤ ꯁꯔꯨꯛꯅꯦ, ꯍꯔꯥꯎ ꯍꯔꯥꯎ ꯅꯆꯥꯕꯨ ꯑꯣꯛꯅꯕ ꯉꯥꯏꯖꯔꯨꯔꯣ꯫" ꯅꯨꯄꯤꯗꯨꯁꯨ ꯁꯣꯔ ꯇꯞꯅ ꯍꯣꯟꯊꯔꯝꯂꯒ ꯀꯥꯗꯨꯗꯒꯤ ꯊꯣꯔꯛꯏ꯫ ꯃꯊꯣꯜ ꯑꯅꯤ ꯂꯥꯟꯗꯨꯅ ꯀꯨꯝꯊꯔꯛꯄꯒ ꯎꯔꯛꯏ ꯐꯨꯔꯤꯠ ꯐꯨꯅ ꯍꯩꯊꯔꯝꯕ ꯅꯣꯡꯗꯣ꯫ ꯃꯇꯧꯗꯨꯗꯁꯨꯗꯤ ꯐꯦꯠ ꯐꯦꯠ ꯍꯥꯏꯗꯣꯛꯂꯤꯕ ꯊꯣꯡꯅꯥꯎ ꯑꯗꯣ ꯂꯣꯟꯁꯤꯜꯂꯝꯃꯒ ꯆꯥꯛꯈꯨꯝꯗ ꯆꯪꯉꯛꯂꯦ꯫ ꯊꯣꯡꯗꯨꯗꯤ ꯏꯔꯥꯏ ꯂꯥꯏꯅ ꯍꯥꯡꯂꯝꯃꯤ, ꯒꯦꯠꯇꯨꯁꯨ ꯂꯥꯎꯅ ꯍꯥꯡꯂꯤ꯫ ꯃꯆꯥꯅ ꯑꯌꯦꯠꯄ ꯂꯩꯇ ꯆꯪꯖꯔꯛꯅꯕ, ꯃꯆꯥꯅ ꯂꯥꯛꯄꯒ ꯆꯥꯖꯅꯕ ꯍꯥꯏꯗꯨꯅ ꯃꯊꯦꯜ ꯂꯨꯈꯣꯏ ꯁꯦꯝꯗꯨꯅ ꯗꯥꯏꯅꯤꯡ ꯇꯦꯕꯜꯗꯨꯗ ꯀꯣꯔꯣꯛ ꯀꯣꯏꯅ ꯊꯝꯃꯤ꯫ ꯃꯗꯨꯕꯨ ꯆꯥꯎꯔꯥꯛꯅ ꯌꯦꯡꯉꯤꯁꯨꯗꯤ ꯀꯔꯝꯕ ꯃꯊꯦꯜ ꯋꯥꯠꯂꯤ ꯈꯟꯅ, ꯑꯗꯨꯕꯨ ꯑꯋꯥꯠꯄ ꯂꯩꯔꯝꯗ꯭ꯔꯕꯗ ꯁꯣꯔ ꯇꯞꯅ ꯍꯣꯟꯊꯩ꯫ ꯇꯥꯟꯖꯥꯗꯨꯗꯅꯤ ꯆꯥꯛꯈꯨꯝꯒꯤ ꯊꯣꯡꯖꯤꯜꯗꯒꯤ ꯃꯤ ꯆꯪꯉꯛꯄꯒꯤ ꯁꯥꯍꯨꯝ ꯐꯪꯂꯛꯄꯗꯣ꯫ ꯃꯇꯧꯗꯨꯗꯁꯨꯗꯤ ꯃꯆꯥ ꯂꯥꯛꯂꯦ ꯈꯟꯅ ꯅꯣꯛꯃꯤ ꯅꯣꯛꯃꯤ ꯌꯥꯝ ꯊꯨꯅ ꯌꯦꯡꯂꯛꯏ꯫ ꯑꯗꯨꯕꯨ ꯏꯉꯥꯟ ꯉꯥꯟꯅ ꯊꯥꯜꯂꯝꯕ ꯃꯩꯉꯥꯜ ꯐꯨꯠ ꯃꯨꯠꯈꯤꯗꯨꯅ ꯃꯥꯒꯤ ꯆꯤꯝꯕꯥꯜ ꯐꯤꯕꯨꯜꯅ ꯆꯦꯠꯅ ꯃꯦꯟꯁꯤꯟꯈꯤ꯫ ꯃꯈꯣꯏꯒꯤ ꯃꯥꯏ ꯄꯥꯛꯄ ꯄꯥꯎ ꯑꯗꯨ ꯇꯥꯕꯒ ꯅꯟꯗꯔꯥꯖꯇ ꯀꯣꯜ ꯂꯥꯛꯏ꯫ ꯃꯅꯥꯛ ꯅꯛꯅ ꯂꯩꯔꯝꯕ ꯅꯟꯗꯔꯥꯖ ꯌꯨꯝ ꯑꯗꯨꯒꯤ ꯃꯅꯨꯡꯗ ꯂꯩꯈꯤꯕ ꯃꯥꯒꯤ ꯃꯤ ꯑꯃꯅ ꯕꯦꯛꯌꯥꯔꯗꯀꯤ ꯒꯦꯠ ꯃꯆꯥꯗꯣ ꯍꯥꯡꯂꯛꯇꯨꯅ ꯌꯨꯝꯗꯨꯗ ꯆꯪꯂꯛꯏ꯫ ꯂꯤꯚꯤꯡ ꯔꯨꯝꯗ ꯆꯥꯎꯅ ꯊꯦꯠꯂꯤꯕ ꯐꯦꯃꯤꯂꯤ ꯄꯣꯔꯇ꯭ꯔꯦꯠ ꯑꯗꯨ ꯌꯦꯡꯂꯝꯗꯦ꯫ ꯆꯪꯂꯝꯗꯕꯅ ꯎꯗꯕꯅꯤ꯫ ꯐꯃꯨꯡ ꯀꯥ ꯑꯗꯣꯝꯗ ꯆꯪꯂꯒ ꯐꯃꯨꯡꯗꯨꯒꯤ ꯈꯣꯡꯌꯥ ꯋꯥꯏꯔꯞ ꯆꯞ ꯂꯦꯞꯂꯒ ꯌꯦꯡꯉꯤ꯫ ꯐꯃꯨꯡ ꯑꯗꯨꯗ ꯏꯅ ꯄꯨꯡꯆꯥꯏ ꯆꯥꯏꯗꯨꯅ ꯇꯥꯔꯤꯕ ꯍꯛꯆꯥꯡ ꯑꯗꯨꯗ꯫ ꯃꯗꯨꯕꯨ ꯌꯦꯡꯅ ꯌꯦꯡꯅ ꯅꯟꯗꯔꯥꯖ ꯐꯨꯔꯤꯠ ꯈꯥꯎꯗꯒꯤ ꯔꯨꯃꯥꯜꯗꯨ ꯊꯨꯅꯃꯛ ꯂꯧꯊꯣꯛꯂꯒ ꯃꯅꯥꯇꯣꯟ ꯃꯦꯟꯁꯤꯟꯗꯨꯅ ꯍꯥꯏꯔꯛꯏ, "ꯆꯥꯏꯔꯤꯁꯦ ꯂꯣꯏꯁꯤꯜꯂꯨ꯫ ꯏꯚꯤꯗꯦꯟꯁ ꯐꯪꯗꯅꯕ ꯃꯑꯣꯡ ꯅꯣꯏ ꯈꯪꯂꯦꯗꯅ꯫" ꯃꯅꯥꯛꯇ ꯂꯦꯞꯂꯝꯕ ꯅꯨꯄꯥ ꯑꯃ ꯃꯀꯣꯛ ꯅꯣꯝꯃꯤ꯫ ꯇꯥꯟꯖꯥꯗꯨꯗ ꯑꯇꯣꯞꯄ ꯀꯥ ꯑꯃꯗꯒꯤ ꯊꯣꯔꯛꯄ ꯅꯟ ꯃꯅꯤꯄꯨꯔꯤ ꯑꯗꯨꯅ ꯐꯃꯨꯡꯗ ꯇꯥꯗꯨꯅ ꯂꯩꯔꯤꯕ ꯍꯛꯆꯥꯡ, ꯁꯨꯗꯤꯒꯤ ꯊꯋꯥꯏ ꯌꯥꯎꯗ꯭ꯔꯕ ꯍꯛꯆꯥꯡ ꯑꯗꯣ ꯌꯦꯡꯅ ꯌꯦꯡꯅ ꯈꯣꯡꯒ꯭ꯔꯥꯎꯒꯤ ꯕꯦꯜ ꯐꯥꯖꯤꯜꯂꯤ, ꯑꯗꯨꯒ ꯇꯞꯅ ꯍꯥꯏꯔꯛꯏ, "ꯃꯤꯁꯇꯔ ꯅꯟꯗꯔꯥꯖ, ꯅꯪꯒꯤ ꯑꯣꯔꯗꯔ ꯃꯇꯨꯡ ꯏꯟꯅ ꯌꯨꯝꯁꯤ ꯃꯩ ꯊꯥꯗꯣꯛꯂꯝꯕꯁꯤ꯫ ꯍꯛꯆꯥꯡ ꯑꯃꯁꯨ ꯃꯊꯛꯇ ꯂꯩꯕꯅꯤ꯫" ꯁꯤ ꯍꯥꯏꯔꯝꯂꯒ ꯀꯥꯗꯨꯗꯒꯤ ꯊꯣꯛꯈ꯭ꯔꯦ꯫ ꯔꯥꯘꯕꯀꯤ ꯃꯅꯥꯎ ꯅꯨꯄꯥ ꯑꯣꯏꯕꯅ ꯅꯟꯗꯔꯥꯖ ꯋꯥ ꯂꯥꯟ ꯏꯉꯥꯡ ꯉꯥꯡꯗꯦ꯫ ꯑꯗꯨꯕꯨ ꯄꯤꯈꯤꯕꯗꯤ ꯃꯥꯒꯤ ꯑꯣꯔꯗꯔꯅꯤ, ꯃꯥꯁꯨ ꯈꯪꯁꯤꯟꯅꯗ ꯂꯩꯕꯗꯤ ꯌꯥꯗꯕꯅ ꯃꯊꯛꯇ ꯀꯥꯅꯕ ꯀꯥꯗꯨꯗꯒꯤ ꯊꯣꯔꯛꯏ꯫ ꯑꯗꯨꯕꯨ ꯇꯥꯟꯖꯥꯗꯨꯗ ꯅꯨꯄꯥ ꯑꯃ ꯄ꯭ꯔꯕꯞ ꯆꯪꯁꯤꯜꯂꯛꯂꯒ ꯅꯟꯗꯔꯥꯖꯇ ꯍꯥꯏꯔꯔꯦ, "ꯁꯥꯔ, ꯑꯅꯤꯁꯦ ꯃꯩꯔꯥꯕꯒꯤ ꯃꯃꯥ ꯃꯄꯥ ꯅꯠꯇꯦ꯫ ꯃꯥꯒꯤ ꯃꯃꯥ ꯃꯄꯥꯅꯤ ꯍꯥꯏꯕ ꯑꯇꯣꯞꯄ ꯑꯍꯜ ꯑꯅꯤꯒꯤ ꯏꯟꯐꯣꯔꯃꯦꯁꯟ ꯐꯪꯂꯦ꯫ ꯑꯗꯨꯒ ꯃꯈꯣꯏꯗꯤ ꯃꯅꯤꯄꯨꯔꯗꯁꯨ ꯂꯩꯇꯕ ꯃꯥꯜꯂꯤ꯫" ꯋꯥꯍꯩꯁꯤꯡꯗꯨꯗ ꯅꯟꯗꯔꯥꯖ ꯄꯤꯁꯨꯝ ꯍꯥꯏꯐꯦꯠ ꯁꯨꯛꯏ꯫ ꯑꯗꯨꯕꯨ ꯍꯥꯠꯈ꯭ꯔꯕꯗꯤ ꯍꯥꯠꯈ꯭ꯔꯦ, ꯏꯂꯥꯏ ꯂꯥꯏꯅ ꯈꯟꯗꯣꯛꯂꯦ꯫ ꯃꯊꯛ ꯀꯥꯈꯠꯇꯨꯅ ꯂꯥꯏꯕ꯭ꯔꯦꯔꯤꯗ ꯆꯪꯂꯝꯃꯤ꯫ ꯒ꯭ꯌꯥꯟ ꯃꯥꯡꯗꯨꯅ ꯇꯥꯔꯤꯕ ꯌꯥꯏꯁ꯭ꯀꯨꯜꯒꯤ ꯁꯛꯇꯝ ꯑꯗꯨ ꯍꯥꯏꯐꯦꯠ ꯌꯦꯡꯂꯝꯂꯒ ꯅꯟꯗꯔꯥꯖ ꯂꯥꯏꯕ꯭ꯔꯦꯔꯤ ꯑꯗꯨꯗ ꯂꯩꯗꯨꯅ ꯍꯥꯏꯐꯦꯠ ꯌꯦꯡꯉꯤ꯫ ꯑꯔꯤꯕ ꯂꯥꯏꯔꯤꯛ ꯄꯔꯦꯡ ꯊꯝꯂꯤꯕ ꯏꯀꯪ ꯀꯪꯁꯤꯜꯂꯕ ꯑꯔꯤꯕ ꯄꯦꯖꯁꯤꯡ ꯑꯗꯨꯗ ꯌꯦꯡꯅ ꯌꯦꯡꯅ ꯄꯣꯀꯦꯠꯇꯒꯤ ꯂꯥꯏꯇꯔ ꯂꯧꯊꯣꯔꯛꯂꯦ꯫ ꯃꯤꯀꯨꯞ ꯑꯃ ꯊꯤꯟꯊꯔꯝꯗ ꯃꯩ ꯃꯅꯝ ꯐꯪꯕꯒ ꯕ꯭ꯔꯪ ꯆꯥꯛꯀꯗꯕ ꯑꯔꯤꯕ ꯄꯦꯖꯦꯁ ꯈꯔ ꯂꯩꯔꯤꯕ ꯑꯗꯣꯝꯗ ꯂꯥꯏꯇꯔ ꯑꯗꯨ ꯂꯥꯛꯇꯅ ꯂꯪꯁꯤꯜꯂꯝꯃꯒ ꯀꯥꯗꯨ ꯊꯣꯡ ꯂꯣꯟꯁꯤꯜꯂꯤ꯫ ꯍꯟꯅ ꯐꯥꯎꯕ ꯌꯦꯡꯂꯝꯗ ꯃꯐꯝꯗꯨꯗꯒꯤ ꯈꯣꯡꯂꯩ ꯊꯨꯅ ꯃꯔꯤ ꯃꯔꯤ ꯊꯣꯛꯈꯤ꯫ ꯉꯔꯪ ꯉꯔꯪ ꯆꯥꯛꯂꯛꯏ꯫ ꯂꯥꯏꯔꯤꯛ ꯑꯃꯗꯒꯤ ꯑꯃꯗ ꯃꯊꯪ ꯃꯊꯪ ꯋꯥꯏꯅꯗꯨꯅ ꯃꯐꯝ ꯑꯗꯣ ꯉꯔꯪ ꯉꯔꯪ ꯆꯥꯛꯂꯛꯂꯦ꯫ ꯃꯩꯁꯥ ꯑꯗꯨꯅ ꯒ꯭ꯌꯥꯟ ꯂꯥꯛꯂꯕ ꯌꯥꯏꯁ꯭ꯀꯨꯜ ꯃꯁꯥꯗꯣ ꯂꯦꯡꯕ ꯑꯣꯠꯄ ꯉꯝꯗ ꯃꯄꯤ ꯏꯔꯥ ꯆꯦꯜꯂꯛꯏ꯫ ꯀꯣꯛ ꯑꯗꯨꯗ ꯃꯆꯤꯟ ꯇꯨꯝꯕ ꯄꯣꯠꯁꯛ ꯑꯃꯅ ꯌꯨꯡꯁꯤꯟꯗꯨꯅ ꯂꯩꯕꯅ ꯍꯧꯒꯠꯇꯨꯅ ꯆꯠꯄꯗꯤ ꯇꯣꯛꯂꯒ ꯌꯦꯡꯂꯤꯕ ꯃꯤꯠꯐꯝꯗꯨꯐꯥꯎ ꯃꯌꯦꯛ ꯁꯦꯡꯂꯝꯗꯦ꯫ ꯎꯅ ꯎꯅ ꯍꯦꯟꯖꯤꯜꯂꯛꯏ ꯃꯩꯒꯤ ꯃꯩꯁꯥ ꯍꯛꯆꯥꯡꯗ꯫ ꯃꯌꯦꯛ ꯁꯦꯡꯗ꯭ꯔꯕ ꯃꯤꯠꯌꯦꯡꯗ ꯇꯔꯪ ꯇꯔꯪ ꯎꯔꯛꯏ꯫ ꯑꯗꯨꯉꯩꯒꯤ ꯃꯇꯝꯗ ꯄꯤꯁꯛ ꯄꯤꯛꯂꯤꯕ ꯃꯆꯥ ꯏꯕꯨꯡꯉꯣ ꯅꯤꯡꯊꯦꯝꯕꯨ ꯅꯤꯡꯊꯥꯅ ꯆꯦꯠꯅ ꯌꯣꯝꯁꯤꯜꯂꯒ ꯄꯝꯂꯒ ꯁꯨꯗꯦꯅ ꯃꯆꯥꯕꯨ ꯂꯛꯅꯔꯤꯕꯗꯣ꯫ ꯑꯔꯣꯏꯕ ꯃꯤꯀꯨꯞ ꯑꯗꯨꯗ ꯌꯥꯏꯁ꯭ꯀꯨꯜ ꯆꯤꯝꯕꯥꯜ ꯂꯦꯡꯂꯞ ꯅꯣꯛꯇꯨꯅ ꯃꯩꯁꯥ ꯂꯛꯇ ꯃꯃꯤꯠꯇꯣ ꯇꯞꯅ ꯎꯏꯁꯤꯟꯈ꯭ꯔꯦ꯫ ꯉꯔꯪ ꯉꯔꯪ ꯆꯥꯛꯂꯛꯄ ꯃꯩꯔꯤꯅ ꯅꯣꯡꯃꯗꯣꯜ ꯈꯦꯠꯅ ꯀꯥꯈꯠꯂꯤ꯫ ꯃꯤꯀꯨꯞ ꯈꯔꯒꯤ ꯃꯅꯨꯡꯗ ꯌꯨꯝ ꯑꯗꯨꯒꯤ ꯑꯀꯣꯏꯕꯗ ꯈꯣꯏꯔꯦꯟ ꯃꯁꯥ ꯄꯥꯏꯕꯒꯨꯝ ꯃꯤꯌꯥꯝ ꯍꯨꯞꯆꯤꯜꯂꯛꯂꯦ꯫ ꯑꯦꯌꯥꯔꯄꯣꯔꯠꯇꯒꯤ ꯃꯌꯨꯝ ꯇꯝꯅ ꯂꯥꯛꯄꯗ ꯌꯨꯝꯒꯤ ꯊꯣꯡꯒꯥꯜꯗ ꯑꯣꯝꯁꯤꯜꯂꯒ ꯂꯩꯔꯤꯕ ꯃꯤꯌꯥꯝ ꯑꯃꯗꯤ ꯐꯥꯌꯔ ꯕ꯭ꯔꯤꯒꯦꯗꯀꯤ ꯃꯤꯁꯤꯡꯅ ꯀꯣꯏꯆꯦꯟ ꯆꯦꯟꯁꯤꯟꯅꯈꯤꯕꯗꯣ ꯃꯩꯔꯥꯕ ꯒꯥꯔꯤꯗꯒꯤ ꯎꯏ꯫ ꯈꯨꯗꯛꯇ ꯁꯥꯒꯠꯂꯛꯄ ꯋꯥꯈꯜꯒꯤ ꯋꯥꯔꯤ ꯑꯗꯨꯅ ꯃꯥꯒꯤ ꯌꯨꯝ ꯑꯗꯣ ꯃꯩ ꯆꯥꯛꯂꯦ ꯍꯥꯏꯕ ꯚꯥꯞ ꯇꯥꯍꯟꯈꯤꯗꯨꯅ ꯗ꯭ꯔꯥꯏꯚꯔ ꯑꯗꯨꯅ ꯒꯥꯔꯤ ꯈꯥꯝꯕ ꯅꯪꯗ ꯊꯣꯡꯗꯨ ꯍꯥꯡꯂꯒ ꯆꯦꯟꯊꯣꯔꯛꯂꯦ꯫ ꯃꯩꯔꯥꯕꯅ ꯒꯦꯠꯇꯒꯤ ꯆꯦꯟꯁꯤꯜꯂꯛꯄꯗꯨ ꯎꯕꯗ ꯃꯀꯣꯛ ꯄꯥꯏꯗꯨꯅ ꯂꯦꯞꯂꯝꯕ ꯂꯤꯌꯣ ꯇꯥ ꯇꯥ ꯆꯪꯁꯤꯜꯂꯛꯂꯒ ꯃꯩꯔꯥꯕꯕꯨ ꯀꯣꯟꯁꯤꯜꯂꯒ ꯐꯥꯏ꯫ "ꯉꯥꯏꯈꯣ ꯃꯩꯔꯥꯕ, ꯅꯪ ꯆꯪꯈꯤꯅꯨ꯫ ꯑꯍꯦꯟꯕ ꯀꯔꯤ ꯄꯣꯛꯈꯥꯏꯔꯛꯀꯅꯤ ꯇꯝꯕ ꯉꯝꯗꯦ꯫ ꯅꯪ ꯃꯅꯨꯡ ꯆꯪꯈꯤꯅꯨ꯫" ꯌꯨꯝꯗꯨꯗ ꯃꯃꯤꯠꯅ ꯃꯨꯟꯅ ꯌꯦꯡꯂꯝꯕꯗꯒꯤ ꯃꯩꯔꯥꯕ ꯂꯤꯌꯣꯗ ꯇꯍꯥ ꯇꯍꯥ ꯑꯣꯟꯁꯤꯜꯂꯛꯏ꯫ ꯑꯗꯨꯒ ꯂꯥꯡꯇꯛꯅꯅ ꯍꯪꯉꯤ, "ꯏꯃꯥꯗꯤ ꯂꯤꯌꯣ? ꯏꯃꯥ ꯀꯗꯥꯏ ꯂꯩ? ꯄꯥꯕꯨꯡꯗꯤ? ꯄꯥꯕꯨꯡꯁꯨ ꯎꯗꯦ꯫ ꯍꯥꯏꯌꯨ ꯂꯤꯌꯣ, ꯃꯈꯣꯏ ꯌꯨꯝꯗ ꯂꯩꯇꯕ ꯇꯥꯟꯖꯥ ꯅꯠꯇ꯭ꯔꯥ?" ꯂꯤꯌꯣꯗꯣ ꯈꯨꯝꯕ ꯉꯝꯗꯦ꯫ ꯃꯩꯔꯥꯕꯕꯨ ꯆꯦꯠꯅ ꯀꯣꯟꯁꯤꯜꯂꯝꯕꯗꯣ ꯇꯞꯅ ꯇꯞꯅ ꯊꯥꯗꯣꯔꯛꯂꯦ꯫ ꯆꯤꯝꯕꯥꯜ ꯑꯅꯤ ꯇꯛꯅꯗꯨꯅ ꯃꯄꯤ ꯏꯔꯥ ꯆꯦꯟꯗꯨꯅ ꯂꯦꯞꯂꯤꯕꯗꯣ ꯎꯕꯗ ꯃꯩꯔꯥꯕꯒꯤ ꯄꯥꯎꯈꯨꯝ ꯐꯪꯂꯦ꯫ ꯑꯗꯨꯕꯨ ꯐꯪꯂꯤꯕ ꯄꯥꯎꯈꯨꯝ ꯑꯗꯨꯅ ꯃꯥꯕꯨ ꯑꯉꯥꯎꯕ ꯑꯣꯏꯍꯟꯈꯤꯗꯨꯅ ꯑꯃꯨꯛꯁꯨ ꯍꯟꯅ ꯆꯦꯟꯁꯤꯟꯅꯕ ꯍꯣꯠꯅꯩ꯫ ꯍꯟꯗꯛꯃꯨꯛꯇꯤ ꯂꯤꯌꯣ ꯅꯠꯇꯅ ꯑꯇꯣꯞꯄ ꯅꯨꯄꯥ ꯑꯅꯤꯁꯨ ꯆꯪꯁꯤꯜꯂꯛꯂꯒ ꯃꯩꯔꯥꯕꯕꯨ ꯐꯥꯏ꯫ ꯑꯗꯨꯕꯨ ꯃꯩꯔꯥꯕ ꯍꯛꯆꯥꯡ ꯑꯗꯨꯅ ꯐꯥꯖꯤꯜꯂꯕꯁꯨ ꯊꯋꯥꯏ ꯑꯗꯨꯗꯤ ꯃꯅꯨꯡꯗ ꯆꯥꯛꯇꯨꯅ ꯂꯩꯈꯤꯕꯒꯨꯝ ꯈꯣꯟꯖꯦꯜ ꯅꯤꯛꯅ ꯀꯧꯏ, "ꯏꯃꯥ, ꯄꯥꯕꯨꯡ, ꯑꯩ ꯂꯥꯛꯑꯦ ꯏꯃꯥ, ꯑꯩ ꯂꯥꯛꯑꯦ ꯏꯃꯥ, ꯑꯩꯕꯨ ꯐꯥꯒꯅꯨ ꯂꯤꯌꯣ, ꯑꯩ ꯌꯨꯝ ꯆꯪꯒꯦ, ꯑꯩꯒꯤ ꯌꯨꯝ ꯆꯪꯒꯦ ꯍꯥꯏꯕꯗ ꯅꯣꯏꯅ ꯐꯥꯔꯤꯁꯦ ꯀꯩꯒꯤꯅꯣ? ꯏꯃꯥ, ꯅꯪ ꯊꯣꯔꯛꯑꯣ, ꯑꯩ ꯂꯥꯛꯑꯦ ꯍꯥꯏꯕꯅꯤ ꯏꯃꯥ!" ꯂꯤꯌꯣꯗꯣ ꯃꯩꯔꯥꯕꯒꯤ ꯄꯥꯝꯕꯣꯝ ꯅꯥꯝꯃꯗ ꯆꯦꯠꯅ ꯀꯣꯟꯁꯤꯜꯂꯒ ꯀꯞꯂꯤ꯫ ꯂꯤꯌꯣꯁꯨ ꯃꯅꯤꯄꯨꯔꯗꯒꯤ ꯀꯅꯥꯒꯨꯝꯕ ꯑꯃꯅ ꯃꯩꯔꯥꯕꯒꯤ ꯐꯦꯃꯤꯂꯤꯒꯤ ꯏꯟꯐꯣꯔꯃꯦꯁꯟ ꯐꯪꯈ꯭ꯔꯦ ꯇꯥꯕꯗ ꯃꯐꯝꯗꯨꯗ ꯊꯨꯅ ꯆꯦꯜꯂꯛꯄꯅꯤ꯫ ꯑꯗꯨꯕꯨ ꯃꯥꯅ ꯃꯅꯤꯄꯨꯔꯗ ꯂꯩꯕ ꯇꯥꯟꯖꯥ ꯑꯣꯏꯔꯕꯁꯨ ꯂꯝ ꯑꯃꯗꯒꯤ ꯂꯝ ꯑꯃꯗ ꯂꯥꯛꯄꯅ ꯃꯐꯝꯗꯨ ꯌꯧꯔꯛꯄꯗ ꯑꯗꯨꯛꯀꯤ ꯃꯇꯤꯛ ꯊꯦꯡꯊꯈꯤ꯫ ꯑꯗꯨꯕꯨ ꯃꯤꯠꯃꯥꯡꯗ ꯃꯩꯔꯤ ꯎꯔꯕꯁꯨ ꯂꯤꯌꯣꯅ ꯈꯪꯂꯦ, ꯃꯩꯄꯣꯛ ꯂꯥꯃꯩ ꯑꯗꯣ ꯃꯗꯣ ꯃꯊꯟꯇ ꯈꯪꯍꯧꯗꯅ ꯍꯧꯔꯛꯄ ꯂꯥꯃꯩ ꯅꯠꯇ꯭ꯔꯦ ꯍꯥꯏꯕ꯫ ꯃꯤꯀꯨꯞ ꯈꯔꯒꯤ ꯃꯇꯨꯡ ꯇꯤꯜꯂꯝꯕ ꯃꯤ ꯇꯞꯅ ꯇꯞꯅ ꯍꯟꯅꯈꯤ꯫ ꯂꯥꯏꯕ꯭ꯔꯦꯔꯤꯔꯣꯝ ꯊꯪꯕ ꯁꯔꯨꯛ ꯑꯗꯨꯅ ꯍꯦꯟꯅ ꯆꯥꯛꯄ ꯍꯦꯜꯂꯤ꯫ ꯈ꯭ꯋꯥꯏꯗꯒꯤ ꯃꯈꯥ ꯑꯣꯏꯔꯤꯕ ꯐ꯭ꯂꯣꯔ ꯑꯗꯨꯗꯤ ꯆꯥꯛꯂꯕꯁꯨ ꯏꯌꯧ ꯌꯧꯗꯦ꯫ ꯃꯩꯔꯥꯕ ꯐꯅ ꯀꯨꯏꯅ ꯐꯝꯂꯝꯃꯤ꯫ ꯂꯩꯃꯥꯏꯗ ꯈꯨꯔꯨ ꯈꯨꯗꯛ ꯀꯨꯟꯗꯨꯅ ꯏꯁꯤꯡꯅ ꯆꯥꯝꯊꯣꯛꯂꯕ ꯌꯨꯝ ꯑꯗꯨꯗ ꯐꯅ ꯀꯨꯏꯅ ꯌꯦꯡꯂꯝꯃꯤ꯫ ꯅꯥꯀꯟꯗ ꯂꯤꯌꯣ ꯂꯦꯞꯇꯨꯅ ꯂꯩ꯫ ꯌꯨꯝ ꯑꯗꯨꯅ ꯇꯥꯡꯒꯣꯏ ꯑꯣꯟꯗꯨꯅ ꯏꯆꯣꯠ ꯆꯣꯠꯅ ꯎꯠ ꯑꯣꯏꯔꯛꯂꯕꯗ ꯃꯩꯔꯥꯕ ꯐꯝꯂꯝꯕꯗꯒꯤ ꯇꯞꯅ ꯍꯧꯒꯠꯈ꯭ꯔꯦ꯫ ꯋꯥ ꯂꯥꯟ ꯉꯥꯡꯂꯝꯗ ꯏꯃꯨꯡꯂꯣꯝꯗ ꯇꯨꯃꯤꯟꯅ ꯆꯪꯉꯛꯏ꯫ ꯂꯤꯌꯣꯁꯨ ꯇꯨꯡ ꯏꯜꯂꯛꯏ꯫ ꯀꯥꯊꯦꯛꯂꯕ ꯇꯦꯕꯜ ꯆꯧꯀ꯭ꯔꯤ ꯃꯇꯦꯛ ꯃꯇꯦꯛ ꯇꯦꯛꯂꯤ꯫ ꯐꯛꯂꯥꯡꯗ ꯊꯦꯠꯂꯝꯕ ꯄꯦꯟꯇꯤꯡꯁꯤꯡ ꯎꯠ ꯑꯣꯟꯗꯨꯅ ꯂꯩꯔꯝꯂꯦ꯫ ꯄꯨꯝꯅꯃꯛꯇꯨ ꯇꯣꯛꯂꯒ ꯃꯩꯔꯥꯕ ꯆꯥꯛꯈꯨꯝꯗ ꯍꯥꯟꯅ ꯆꯪꯉꯤ꯫ ꯃꯍꯧꯁꯥꯒꯨꯝ ꯃꯃꯥꯁꯤ ꯏꯕꯦꯝꯃꯗꯣ ꯅꯣꯛꯃꯤ ꯅꯣꯛꯃꯤ ꯂꯦꯞꯂꯝꯒꯗ꯭ꯔꯥ ꯈꯜꯂꯨꯏ, ꯑꯗꯨꯕꯨ ꯃꯪꯂꯥꯟ ꯑꯣꯏꯔꯝꯃꯤ꯫ ꯇꯞꯅ ꯇꯞꯅ ꯆꯪꯁꯤꯜꯂꯛꯂꯒ ꯗꯥꯏꯅꯤꯡ ꯇꯦꯕꯜ ꯑꯗꯨꯗ ꯎꯞꯇꯨꯅ ꯊꯝꯂꯝꯕ ꯆꯥꯛꯂꯨꯛꯁꯤꯡꯗꯨ ꯌꯦꯡꯉꯤ꯫ ꯃꯥꯅ ꯄꯥꯝꯖꯕ ꯃꯊꯦꯜꯁꯤꯡꯅ ꯆꯥꯛ ꯊꯦꯛꯂꯕ ꯇꯦꯡꯀꯣꯠꯁꯤꯡꯒꯤ ꯃꯍꯤꯒ ꯂꯣꯏꯅꯅ ꯇꯦꯕꯜ ꯃꯆꯤꯗꯒꯤ ꯂꯩꯃꯥꯏꯗ ꯇꯞ ꯇꯞ ꯆꯦꯟꯊꯔꯤ꯫ ꯃꯩꯔꯥꯕ ꯃꯇꯤꯟꯗꯨ ꯋꯥꯅ ꯌꯣꯠꯊꯗꯨꯅ ꯈꯥꯡꯉꯤ꯫ ꯑꯃꯨꯛ ꯂꯩꯗꯨꯅ ꯂꯥꯛꯂꯒ ꯃꯃꯥꯒꯤ ꯍꯦꯛ ꯍꯦꯛ ꯄꯣꯊꯥꯐꯝ ꯑꯣꯏꯕ ꯀꯥꯗꯨꯗ ꯆꯪꯂꯛꯏ꯫ ꯑꯗꯨꯕꯨ ꯃꯤꯀꯨꯞ ꯑꯗꯨꯗ ꯊꯥꯡꯖꯤꯜꯂꯨꯕ ꯃꯥꯒꯤ ꯈꯣꯡꯊꯥꯡ ꯑꯗꯨꯅ ꯃꯥꯕꯨ ꯃꯄꯣꯛꯁꯤꯃ ꯃꯥꯡꯂꯥꯛꯅꯍꯟꯒꯅꯤ ꯍꯥꯏꯕ ꯃꯩꯔꯥꯕꯅ ꯈꯪꯂꯨꯗ꯭ꯔꯦ꯫ ꯃꯩꯅ ꯀꯥ ꯍꯦꯟꯅ ꯆꯥꯛꯄ ꯌꯧꯁꯤꯟꯗꯕ ꯊꯣꯡ ꯑꯗꯣ ꯇꯞꯅ ꯄꯥꯏꯔꯒ ꯏꯟꯗꯨꯅ ꯈꯪꯍꯥꯡ ꯍꯥꯡꯂꯨꯕꯗ, ꯃꯩꯔꯥꯕ ꯃꯤꯀꯨꯞ ꯑꯃꯈꯛꯇꯪ ꯀꯨꯞꯂꯝꯂꯒ ꯃꯃꯥꯏꯗꯣ ꯇꯨꯡ ꯁꯠ ꯑꯣꯟꯊꯣꯔꯛꯏ꯫ ꯂꯩꯔꯝꯂꯤꯕ ꯐꯤꯕꯝꯗꯨ ꯎꯕꯗ ꯇꯨꯡꯗ ꯂꯥꯛꯄ ꯂꯤꯌꯣ ꯈꯣꯡꯀꯥꯞ ꯑꯃ ꯃꯅꯤꯡ ꯍꯜꯂꯤ꯫ ꯃꯥꯅꯤ, ꯁꯨꯗꯦꯅꯤ꯫ ꯄꯣꯊꯥꯐꯝ ꯐꯃꯨꯡ ꯃꯆꯥꯗꯨꯗ ꯃꯐꯤ ꯊꯣꯡꯗ꯭ꯔꯕ ꯍꯛꯆꯥꯡ ꯑꯗꯨꯕꯨ ꯍꯛꯆꯥꯡꯗꯨꯗꯒꯤ ꯆꯦꯟꯊꯔꯛꯄ ꯑꯉꯥꯡꯕ ꯏꯅ ꯅꯍꯣꯡ ꯑꯣꯏꯅ ꯌꯦꯠꯁꯤꯜꯂꯒ ꯂꯩꯔꯝꯕꯗꯣ꯫ ꯃꯩꯅ ꯀꯥꯕꯛ ꯀꯥꯕꯛ ꯆꯥꯛꯄ ꯍꯧꯔꯝꯂꯕ ꯍꯛꯆꯥꯡꯒꯤ ꯁꯔꯨꯛ ꯈꯔꯗꯣ ꯃꯨꯁꯨꯛ ꯃꯨꯅ ꯂꯩꯔꯤ꯫ ꯃꯤꯀꯨꯞ ꯑꯃꯗ ꯎꯍꯧꯕ ꯃꯃꯥꯁꯤ ꯏꯕꯦꯝꯃꯒꯤ ꯃꯃꯤꯗꯣ ꯃꯩꯔꯥꯕ ꯌꯦꯡꯗ꯭ꯔꯕꯁꯨ ꯃꯤꯠꯇ ꯍꯟꯖꯤꯟ ꯍꯟꯖꯤꯟ ꯎꯔꯛꯂꯦ꯫ ꯍꯧꯅꯔꯨꯕ ꯇꯧꯗꯅ ꯃꯥꯅ ꯎꯔꯤꯕꯗꯣ ꯀꯔꯤꯅꯣ ꯈꯪꯂꯛꯇꯨꯅ ꯃꯩꯔꯥꯕ ꯃꯈꯨꯠꯅ ꯃꯃꯥꯏ ꯈꯨꯝꯖꯤꯟꯗꯨꯅ "ꯏꯃꯥ" ꯍꯥꯏꯗꯨꯅ ꯈꯣꯟꯖꯦꯜ ꯊꯣꯛꯅ ꯂꯥꯎꯔꯝꯂꯒ ꯈꯨꯔꯨ ꯈꯨꯗꯛ ꯀꯨꯟꯊꯔꯛꯂꯦ꯫ ꯃꯈꯨꯠ ꯑꯅꯤꯅ ꯆꯦꯠꯅ ꯈꯨꯝꯖꯤꯜꯂꯕ ꯃꯤꯠ ꯑꯅꯤꯗꯣ ꯄꯨꯟꯁꯤꯒꯤ ꯄꯥꯡꯅꯤꯡꯗ꯭ꯔꯕꯒꯨꯝ ꯃꯩꯔꯥꯕ "ꯏꯃꯥ, ꯏꯃꯥ" ꯂꯥꯎꯗꯨꯅ ꯃꯀꯣꯛꯇꯨ ꯅꯥꯛ ꯌꯦꯠ ꯍꯥꯏꯗꯨꯅ ꯈꯣꯟꯖꯦꯜ ꯊꯣꯛꯅ ꯀꯞꯂꯦ꯫ ꯂꯤꯌꯣ ꯑꯃꯨꯛꯁꯨ ꯍꯟꯅ ꯃꯩꯔꯥꯕꯕꯨ ꯀꯣꯟꯁꯤꯜꯂꯤ꯫ ꯃꯆꯥ ꯑꯃꯠꯇꯅ ꯃꯃꯥꯒꯤ ꯑꯗꯨꯒꯨꯝꯂꯕ ꯐꯤꯕꯝ ꯑꯗꯨ ꯎꯕꯗ ꯂꯤꯌꯣꯗꯁꯨ ꯆꯞ ꯃꯥꯟꯅꯅ ꯐꯪꯕꯅ ꯃꯩꯔꯥꯕꯕꯨ ꯆꯦꯠꯅ ꯀꯣꯟꯗꯨꯅ ꯈꯣꯟꯖꯦꯜ ꯅꯤꯛꯅ ꯍꯥꯏꯔꯛꯏ, "ꯃꯪꯅꯤ ꯃꯩꯔꯥꯕ, ꯅꯪꯅ ꯎꯔꯤꯁꯦ ꯃꯪꯅꯤ꯫ ꯏꯃꯥꯁꯤ ꯀꯩꯁꯨ ꯇꯧꯗꯦ꯫ ꯅꯪ ꯃꯪꯂꯥꯛꯅꯔꯦ꯫ ꯃꯁꯤ ꯅꯪꯒꯤ ꯃꯪꯅꯤ꯫ ꯇꯥꯏꯕꯪ ꯅꯠꯇꯦ꯫ ꯏꯃꯥꯁꯤ ꯀꯩꯁꯨ ꯇꯧꯗꯦ꯫ ꯀꯞꯀꯅꯨ ꯃꯩꯔꯥꯕ, ꯅꯪꯅ ꯎꯔꯤꯁꯦ ꯃꯪꯅꯤ꯫ ꯃꯪ ꯑꯣꯏꯐꯝ ꯊꯣꯛꯄꯅꯤ꯫" ꯅꯥꯀꯣꯡꯗ ꯍꯟꯖꯤꯟ ꯍꯟꯖꯤꯟ ꯃꯥꯒꯤ ꯃꯤꯡ ꯀꯧꯗꯨꯅ ꯁꯣꯟꯈꯤꯕ ꯂꯤꯑꯣꯒꯤ ꯋꯥꯍꯩ ꯉꯁꯤꯁꯨ ꯍꯟꯖꯤꯟ ꯍꯟꯖꯤꯟ ꯇꯥꯔꯛꯏ꯫ ꯃꯪꯅꯤ, ꯃꯪꯅꯤ ꯍꯥꯏꯈꯤꯕꯅ ꯉꯁꯤꯁꯨ ꯑꯃꯨꯛ ꯃꯪꯂꯥꯛꯅꯩ꯫ ꯃꯤꯠꯇ ꯎꯔꯛꯏ ꯃꯃꯥ ꯁꯤꯕꯦꯝꯃ꯫ ꯋꯥꯈꯜꯅ ꯎꯔꯦ ꯃꯄꯥꯕꯨꯡꯒꯤ ꯎꯠ ꯑꯣꯜꯂꯕ ꯍꯛꯆꯥꯡ꯫ ꯅꯥꯀꯣꯡꯗ ꯇꯥꯔꯛꯏ ꯄꯥꯏꯈꯣꯝꯕꯅ ꯍꯥꯏꯔꯝꯕ, "ꯅꯟꯗꯔꯥꯖꯅ ꯍꯥꯠꯄꯅꯤ, ꯑꯗꯨꯒ ꯁꯅꯥꯅ ꯈꯪꯅ ꯈꯪꯅ ꯂꯣꯠꯄꯅꯤ꯫" ꯑꯃꯨꯛꯇ ꯅꯠꯇꯦ ꯋꯥꯍꯩꯗꯣ, ꯈꯣꯟꯊꯥꯡ ꯌꯩꯅ ꯅꯥꯞꯄ ꯆꯤꯛꯅ ꯍꯟꯖꯤꯟ ꯍꯟꯖꯤꯟ ꯇꯥꯔꯛꯏ꯫ ꯈꯣꯟꯊꯥꯡ ꯑꯗꯨꯅ ꯁꯨꯝ ꯁꯨꯝ ꯍꯧꯒꯠꯂꯛꯇꯨꯅ ꯄꯪꯊꯔꯨꯔꯕ ꯃꯥꯒꯤ ꯒ꯭ꯌꯥꯟꯒꯤ ꯁꯤꯡꯂꯤꯁꯤꯡꯗꯣ ꯇꯞꯅ ꯇꯞꯅ ꯃꯤꯀꯞ ꯊꯣꯛꯍꯟꯗꯨꯅ ꯃꯩꯔꯥꯕ ꯃꯃꯤꯠꯇ ꯈꯪꯄꯥꯡ ꯄꯥꯡꯂꯛꯏ꯫ ꯑꯗꯨꯕꯨ ꯃꯃꯤꯠ ꯑꯗꯨꯅ ꯑꯀꯣꯏꯕꯒꯤ ꯐꯤꯕꯝ ꯌꯦꯡꯕ ꯅꯪꯗ꯭ꯔꯤꯉꯩꯗ ꯄꯤꯛꯂꯕ ꯈꯨꯠꯁꯥ ꯑꯃꯅ ꯃꯃꯥꯏꯗ ꯇꯞꯅ ꯄꯥꯏꯔꯛꯏ꯫ ꯍꯧꯖꯤꯛꯇꯗ ꯎꯔꯛꯏ, ꯃꯆꯥ ꯊꯣꯏꯕꯤꯅ ꯐꯃꯨꯡ ꯃꯆꯤꯗ ꯃꯈꯣꯡ ꯌꯥꯟꯊꯗꯨꯅ ꯐꯝꯂꯒ ꯄꯦꯔꯤ ꯄꯦꯔꯤ ꯃꯉꯣꯟꯗ ꯌꯦꯡꯂꯝꯕꯗꯣ꯫ ꯃꯩꯔꯥꯕ ꯍꯧꯒꯠꯅꯕ ꯍꯣꯠꯅꯩ, ꯑꯗꯨꯕꯨ ꯈꯤꯇꯪ ꯋꯥꯅ ꯊꯣꯛꯏ꯫ ꯃꯄꯥꯅ ꯒ꯭ꯌꯥꯟ ꯂꯥꯛꯄ ꯎꯕꯗ ꯊꯣꯏꯕꯤ ꯀꯞꯂꯤ ꯀꯞꯂꯤ ꯍꯥꯏꯔꯛꯏ, "ꯄꯄꯥ, ꯅꯪ ꯍꯌꯦꯡꯈꯩ ꯑꯐꯠꯇꯕ ꯃꯤꯒ ꯇꯤꯟꯅꯒꯅꯨ꯫ ꯑꯐꯠꯇꯕ ꯃꯤꯅ ꯅꯣꯡꯃꯩꯅ ꯀꯥꯞꯄꯗ ꯄꯄꯥ ꯁꯤꯔꯗꯤ ꯑꯩ ꯑꯗꯨꯝ ꯀꯞꯀꯅꯤ꯫" ꯍꯧꯖꯤꯛꯇꯗ ꯃꯩꯔꯥꯕꯗꯣ ꯍꯤꯡꯂꯗꯧꯕꯩ ꯈꯜꯂꯛꯏ꯫ ꯃꯥꯅ ꯃꯤꯠ ꯄꯥꯡꯕꯒ ꯑꯇꯩ ꯀꯅꯥ ꯎꯗ꯭ꯔꯤꯉꯩ ꯃꯆꯥꯕꯨ ꯎꯕꯁꯦ ꯃꯩꯔꯥꯕ ꯍꯤꯡꯅꯤꯡꯕ ꯐꯥꯎꯍꯜꯂꯤ꯫ ꯊꯣꯏꯕꯤꯅ ꯃꯄꯤ ꯆꯗꯨꯝ ꯆꯗꯨꯝ ꯇꯥꯔꯛꯄꯗꯨ ꯎꯕꯗ ꯃꯩꯔꯥꯕ ꯍꯤꯞꯇꯨꯅ ꯂꯩꯕ ꯉꯝꯗ꯭ꯔꯦ꯫ ꯆꯣꯛꯊꯔꯕ ꯃꯥꯏꯊꯣꯡ ꯑꯗꯨꯗ ꯅꯣꯛꯃꯤ ꯅꯣꯛꯃꯤ ꯇꯧꯔꯛꯇꯨꯅ ꯇꯞꯅ ꯍꯧꯒꯠꯇꯨꯅ ꯐꯝꯂꯒ ꯃꯆꯥꯒꯤ ꯃꯃꯥꯏꯗꯣ ꯅꯨꯡꯁꯤꯅ ꯅꯥꯟꯕꯤꯔꯛꯏ꯫ "ꯄꯄꯥ ꯍꯧꯒꯠꯂꯁꯤꯗꯤ, ꯀꯞꯀꯅꯨ ꯊꯣꯏꯕꯤ꯫ ꯅꯣꯡꯃꯩꯅ ꯄꯥꯟꯕꯒꯤ ꯆꯩꯅꯥꯗꯒꯤ ꯏꯆꯥꯅ ꯀꯞꯄ ꯎꯕꯁꯤꯅ ꯄꯄꯥ ꯍꯦꯟꯅ ꯅꯥꯏ꯫" ꯊꯣꯏꯕꯤ ꯃꯈꯨꯠ ꯃꯆꯥꯗꯨꯅ ꯃꯄꯥꯒꯤ ꯃꯈꯨꯠꯇ ꯊꯤꯜꯂꯤꯕ ꯍꯤꯗꯥꯛꯁꯤꯡꯗꯨꯗ ꯊꯤꯟꯗꯨꯅ ꯍꯥꯏꯔꯛꯏ, "ꯅꯪꯗꯤ ꯍꯤꯗꯥꯛꯁꯨ ꯃꯌꯥꯝ ꯀꯥꯞꯄꯤ, ꯑꯩꯅ ꯑꯍꯤꯡꯗ ꯄꯄꯥ ꯄꯄꯥ ꯀꯧꯕꯁꯨ ꯈꯨꯝꯗꯦ꯫ ꯑꯩ ꯀꯤꯕꯒꯤ ꯑꯗꯨꯝ ꯀꯞꯄꯅꯤ꯫ ꯄꯄꯥ, ꯅꯪ ꯑꯩꯒꯤ ꯃꯅꯥꯛꯇ ꯂꯩꯌꯨ ꯍꯥꯏꯗ꯭ꯔꯥ? ꯑꯩꯒꯤ ꯅꯥꯛꯇ ꯂꯩꯔꯗꯤ ꯑꯐꯠꯇꯕ ꯃꯤꯅ ꯅꯣꯡꯃꯩꯅ ꯀꯥꯞꯄꯣꯏ꯫" ꯃꯩꯔꯥꯕꯁꯨ ꯋꯥꯅ ꯅꯣꯛꯂꯒ ꯃꯆꯥꯗ ꯌꯦꯡꯉꯤ꯫ "ꯑꯣꯟꯊꯣꯛꯄꯅꯤꯗ, ꯄꯄꯥꯁꯦ ꯏꯆꯥꯅ ꯍꯥꯏꯕ ꯏꯟꯗꯕꯒꯤ ꯅꯣꯡꯃꯩ ꯃꯔꯨ ꯆꯥꯔꯦ꯫ ꯉꯥꯏꯈꯣꯁꯦ, ꯅꯪꯕꯨ ꯀꯅꯥꯒ ꯂꯥꯛꯀꯦ? ꯁꯤꯗꯅ ꯀꯃꯥꯏ ꯂꯩꯔꯝꯃꯤꯅꯣ? ꯅꯪꯕꯨ ꯀꯀꯥ ꯂꯤꯌꯣꯒ ꯂꯥꯛꯄ꯭ꯔꯣ ꯊꯣꯏꯕꯤ?" ꯊꯣꯏꯕꯤꯁꯨ ꯇꯍꯥ ꯇꯍꯥ ꯃꯄꯥꯒꯤ ꯄꯥꯎꯈꯨꯝ ꯄꯤꯒꯦ ꯇꯧꯕꯅꯤ꯫ ꯇꯥꯟꯖꯥꯗꯨꯗ ꯊꯣꯡꯗꯒꯤ ꯆꯪꯂꯛꯏ꯫ ꯃꯈꯨꯠꯇ ꯒ꯭ꯂꯥꯁ ꯕꯣꯜ ꯑꯃꯗ ꯏꯁꯤꯡ ꯇꯪꯈꯥꯏ ꯍꯥꯞꯇꯨꯅ ꯄꯥꯏꯔꯒ ꯁꯅꯥ ꯏꯕꯦꯝꯃ ꯂꯦꯞꯂꯔꯦ꯫ ꯃꯩꯔꯥꯕ ꯐꯝꯗꯨꯅ ꯂꯩꯔꯝꯕ ꯎꯕꯗ ꯇꯍꯥ ꯇꯍꯥ ꯆꯪꯁꯤꯟꯒꯦ ꯇꯧꯏ꯫ ꯑꯗꯨꯕꯨ ꯍꯛꯆꯥꯡ ꯃꯅꯨꯡꯗꯒꯤ ꯀꯔꯤꯒꯨꯝꯕ ꯑꯃꯅ ꯃꯥꯕꯨ ꯏꯐꯥ ꯐꯥꯖꯤꯟꯕꯒꯨꯝ ꯆꯪꯁꯤꯟꯕ ꯉꯝꯗꯦ꯫ ꯁꯅꯥ ꯏꯕꯦꯝꯃ ꯂꯦꯞꯇꯨꯅ ꯂꯩꯔꯤꯕꯗꯣ ꯃꯩꯔꯥꯕ ꯔꯤꯑꯦꯛꯁꯟ ꯑꯃꯠꯇ ꯎꯠꯂꯛꯇꯦ꯫ ꯆꯨꯝꯗ꯭ꯔꯤꯡ ꯌꯦꯡꯗꯨꯅ ꯂꯩ꯫ ꯃꯄꯥ ꯃꯆꯥ ꯑꯅꯤꯗꯨꯅ ꯃꯉꯣꯟꯗ ꯌꯦꯡꯗꯨꯅ ꯂꯩꯕꯗꯣ ꯇꯧꯐꯝ ꯈꯪꯂꯛꯇ꯭ꯔꯗꯨꯅ ꯁꯅꯥ ꯇꯞꯂꯤ ꯇꯞꯂꯤ ꯆꯪꯁꯤꯜꯂꯛꯂꯒ ꯕꯣꯜꯗꯣ ꯇꯦꯕꯜꯗꯨꯗ ꯊꯝꯃꯤ꯫ ꯑꯗꯨꯒ ꯇꯞꯂꯞ ꯍꯥꯏꯔꯛꯏ, "ꯊꯣꯏꯕꯤꯅ ꯅꯤꯡꯉꯥꯏ ꯇꯧꯃꯟꯗꯅ ꯗꯥ ꯂꯤꯌꯣꯅ ꯆꯪꯍꯟꯕꯅꯤ꯫ ꯌꯥꯝꯕꯨꯡꯒꯤ ꯃꯤ ꯑꯣꯏꯔ ꯃꯥꯜꯂꯦ꯫ ꯃꯄꯥꯟꯗ ꯂꯦꯞꯂꯤꯁꯤꯡꯁꯤꯅ ꯃꯤꯇꯣꯞ ꯆꯪꯕ ꯌꯥꯗꯦ ꯍꯥꯏ꯫ ꯗꯥ ꯂꯤꯌꯣꯅ ꯆꯪꯍꯟꯕꯅꯤ꯫" ꯃꯩꯔꯥꯕ ꯈꯨꯝꯂꯛꯇ꯭ꯔꯦ꯫ ꯂꯥꯏꯖꯗꯤ ꯃꯍꯧꯁꯥꯒꯨꯝ ꯃꯥꯕꯨ ꯁꯥꯎꯅꯕ ꯂꯛꯅꯔꯛꯀꯗ꯭ꯔꯥ ꯈꯜꯂꯨꯕꯅꯤ꯫ ꯑꯗꯨꯕꯨ ꯃꯀꯣꯛꯇꯃꯛ ꯅꯣꯝꯂꯝꯂꯒ ꯊꯣꯏꯕꯤꯗ ꯐꯠ ꯂꯩꯁꯤꯟꯈꯤ꯫ "ꯏꯆꯥꯕꯨ ꯀꯩꯀꯩ ꯆꯥꯔꯒꯦ? ꯄꯄꯥꯅ ꯀꯨꯏꯅ ꯇꯨꯝꯂꯨꯕꯅꯔ ꯏꯆꯥꯁꯤ ꯃꯌꯥꯡ ꯀꯪꯁꯤꯜꯂꯦꯅꯦ꯫" ꯊꯣꯏꯕꯤ ꯄꯦꯔꯝꯕꯗꯩ ꯄꯩꯔꯛꯏ꯫ "ꯅꯪꯒꯤ ꯋꯥꯈꯜ ꯈꯟꯕꯗꯅꯤ ꯏꯕꯨꯡꯉꯣ꯫ ꯑꯩ ꯄꯄꯥ ꯌꯥꯝ ꯅꯨꯡꯁꯤꯕꯗꯣ ꯅꯪꯗꯤ ꯈꯪꯁꯨ ꯈꯪꯗꯦ꯫ ꯑꯩꯅ ꯀꯧꯕꯁꯨ ꯈꯨꯝꯕꯤꯗꯅ ꯅꯪꯗꯤ꯫ ꯑꯗꯨꯒ ꯑꯩ ꯀꯩꯗꯧꯕꯩ ꯆꯥꯛ ꯆꯥꯗꯣꯏꯕ?" ꯑꯉꯥꯡ ꯃꯥꯅ ꯉꯥꯡꯊꯣꯔꯛꯂꯤꯕꯗꯨ ꯇꯥꯕꯗ ꯃꯩꯔꯥꯕ ꯅꯣꯛꯊꯣꯔꯛꯏ꯫ ꯂꯥꯏꯖꯁꯨ ꯇꯦꯕꯜ ꯃꯈꯣꯡꯗꯨꯗ ꯂꯦꯞꯂꯒ ꯇꯧꯐꯝ ꯈꯪꯗꯅ ꯂꯩꯔꯝ ꯂꯩꯔꯝꯕ ꯆꯦꯔꯪ ꯐꯥꯛꯂꯤ꯫ ꯇꯥꯟꯖꯥ ꯍꯦꯛ ꯆꯥꯅ ꯂꯤꯌꯣꯁꯨ ꯔꯨꯝꯗ ꯆꯪꯉꯛꯄꯅꯤ꯫ ꯑꯗꯨꯕꯨ ꯃꯩꯔꯥꯕ ꯐꯝꯗꯨꯅ ꯂꯩꯔꯝꯕ ꯎꯕꯗ ꯑꯃꯨꯕ ꯅꯣꯡꯒꯨꯝ ꯃꯪꯁꯤꯜꯂꯝꯕ ꯃꯥꯏꯊꯣꯡ ꯑꯗꯣ ꯈꯪꯉꯥꯟ ꯉꯥꯟꯊꯣꯔꯛꯂꯒ ꯄ꯭ꯔꯞ ꯄ꯭ꯔꯞ ꯆꯪꯁꯤꯟꯗꯨꯅ ꯃꯩꯔꯥꯕꯗ ꯀꯣꯜꯂꯤ꯫ ꯃꯥꯅ ꯈꯪꯀꯣꯟ ꯀꯣꯟꯁꯤꯜꯂꯛꯄꯗ ꯃꯩꯔꯥꯕ ꯆꯩꯅꯥ ꯐꯥꯎꯔꯛꯇꯨꯅ ꯂꯣꯛ ꯈꯨꯔꯛꯏ꯫ ꯃꯇꯧꯗꯨꯗ ꯊꯣꯏꯕꯤꯗꯣ ꯐꯃꯨꯡꯗꯒꯤ ꯆꯞ ꯂꯦꯞꯈꯠꯇꯨꯅ ꯂꯤꯌꯣꯒꯤ ꯅꯪꯒꯟꯗ ꯃꯈꯨꯕꯥꯛ ꯃꯆꯥꯗꯨꯅ ꯁꯦꯠ ꯁꯦꯠ ꯊꯥꯖꯤꯜꯂꯤ꯫ "ꯄꯄꯥ ꯐꯨꯜꯂꯦ ꯑꯉꯥꯎꯕ! ꯑꯩꯈꯣꯏ ꯄꯄꯥ ꯐꯨꯜꯂꯤꯁꯦ ꯈꯪꯗ꯭ꯔꯥ? ꯊꯥꯗꯣꯛꯑꯣ! ꯄꯄꯥ ꯐꯨꯜꯂꯦ, ꯀꯣꯟꯒꯅꯣ!" ꯂꯤꯌꯣ ꯅꯣꯛꯂꯒ ꯈꯪꯊꯥ ꯊꯥꯗꯣꯛꯏ꯫ ꯃꯃꯥꯏꯗꯨ ꯂꯩꯊꯣꯛꯂꯒ ꯊꯣꯏꯕꯤꯒꯤ ꯃꯀꯣꯛꯇ ꯅꯣꯛꯃꯤ ꯅꯣꯛꯃꯤ ꯇꯞꯅ ꯅꯥꯜꯂꯤ꯫ ꯑꯗꯨꯒ ꯃꯩꯔꯥꯕꯗ ꯑꯃꯨꯛ ꯑꯣꯟꯁꯤꯜꯂꯛꯏ꯫ ꯅꯨꯄꯥꯗꯨꯁꯨ ꯀꯩꯁꯨ ꯇꯧꯗ꯭ꯔꯦ ꯍꯥꯏꯕꯒꯨꯝ ꯅꯣꯛꯃꯤ ꯅꯣꯛꯃꯤ ꯃꯀꯣꯛ ꯅꯣꯝꯂꯝꯂꯒ ꯃꯤꯅꯣꯛꯇꯣ ꯆꯞ ꯂꯦꯞꯈꯤ꯫ ꯃꯇꯧꯗꯨꯗ ꯍꯥꯏꯅꯤꯡꯕ ꯋꯥ ꯑꯃ ꯂꯩꯔꯦ ꯈꯪꯕꯅ ꯂꯤꯌꯣ ꯊꯣꯏꯕꯤꯗ ꯇꯞꯅ ꯑꯣꯟꯁꯤꯜꯂꯛꯏ꯫ "ꯊꯣꯏꯕꯤ, ꯀꯀꯥꯅ ꯏꯆꯥꯒꯤ ꯕ꯭ꯔꯦꯛꯐꯥꯁ ꯄꯨꯔꯛꯄꯅꯤ꯫ ꯊꯪꯅꯕ ꯔꯨꯝꯗ ꯂꯩꯕꯅꯤ꯫ ꯏꯆꯥꯅ ꯄꯥꯝꯕ ꯈꯜꯂꯝꯃꯨ꯫ ꯀꯀꯥ ꯆꯪꯉꯛꯑꯒ ꯆꯥꯁꯤ꯫" ꯊꯣꯏꯕꯤꯗꯨ ꯑꯆꯥꯄꯣꯠ ꯄꯨꯔꯛꯂꯦ ꯇꯥꯕꯗ ꯐꯟ ꯆꯣꯡꯊꯔꯒ ꯔꯨꯝ ꯑꯃꯗ ꯆꯦꯟꯁꯤꯟꯈ꯭ꯔꯦ꯫ ꯃꯩꯔꯥꯕ ꯋꯥ ꯉꯥꯡꯗꯦ, ꯂꯥꯏꯖꯗꯁꯨ ꯌꯦꯡꯂꯛꯇꯦ꯫ ꯂꯤꯌꯣꯅ ꯌꯦꯡꯅ ꯌꯦꯡꯅ ꯃꯈꯨꯠꯇ ꯊꯤꯜꯂꯤꯕ ꯍꯤꯗꯥꯛꯀꯤ ꯃꯔꯤꯁꯤꯡꯗꯣ ꯊꯤꯡꯖꯤꯟꯗꯨꯅ ꯃꯐꯝ ꯈꯪꯅ ꯈꯪꯅ ꯐꯠ ꯐꯠ ꯁꯠꯇꯣꯛꯏ꯫ ꯗꯣꯛꯇꯔ ꯅꯔꯁ ꯌꯥꯎꯗ꯭ꯔꯕꯁꯨ ꯍꯤꯗꯥꯛꯁꯤꯡꯗꯣ ꯂꯥꯏꯅ ꯁꯠꯇꯣꯛꯂꯝꯂꯒ ꯃꯩꯔꯥꯕ ꯃꯣꯟ ꯃꯅꯥꯛꯇ ꯊꯨꯞꯇꯨꯅ ꯊꯝꯂꯤꯕ ꯐꯨꯔꯤꯠ ꯑꯃ ꯇꯥꯞ ꯂꯥꯝꯗꯨꯅ ꯂꯤꯠꯁꯤꯜꯂꯤ꯫ ꯃꯇꯧꯗꯨꯗ ꯂꯤꯌꯣ ꯈꯪꯂꯦ, ꯃꯩꯔꯥꯕ ꯀꯥꯗꯨꯗꯒꯤ ꯊꯣꯛꯅꯤꯡꯂꯦ꯫ ꯑꯗꯨꯕꯨ ꯂꯥꯏꯖ ꯂꯦꯞꯇꯨꯅ ꯂꯩꯕꯅ ꯂꯤꯌꯣ ꯃꯩꯔꯥꯕꯗ ꯍꯥꯏꯐꯦꯠ ꯌꯦꯡꯂꯝꯂꯒ ꯀꯥꯗꯨꯗꯒꯤ ꯄ꯭ꯔꯞ ꯄ꯭ꯔꯞ ꯊꯣꯛꯈꯤ꯫ ꯊꯣꯡꯖꯤꯜꯗ ꯌꯥꯏꯐꯕꯒ ꯊꯦꯡꯅꯩ꯫ ꯃꯩꯔꯥꯕ ꯐꯝꯗꯨꯅ ꯂꯩꯔꯝꯕ ꯎꯕꯗ ꯌꯥꯏꯐꯕ ꯇꯥ ꯇꯥ ꯆꯪꯁꯤꯜꯂꯒ ꯀꯧꯔꯛꯏ꯫ "ꯌꯥꯝꯕꯣ, ꯍꯛꯆꯥꯡ ꯀꯩꯁꯨ ꯇꯧꯗ꯭ꯔꯦꯀꯣ?" ꯃꯩꯔꯥꯕ ꯈꯨꯝꯗꯦ꯫ ꯍꯤꯗꯥꯛ ꯀꯥꯞꯄꯒꯤ ꯖꯦꯜꯀꯣ ꯊꯤꯜꯂꯤꯕ ꯃꯈꯨꯠꯇꯨꯅ ꯐꯨꯔꯤꯠ ꯈꯨꯗꯥꯝ ꯇꯞꯅ ꯇꯞꯅ ꯐꯥꯖꯤꯜꯂꯤ꯫ ꯑꯔꯣꯏꯕ ꯀꯨꯟꯗꯥꯝ ꯑꯗꯨ ꯐꯥꯅ ꯐꯥꯅ ꯇꯞꯅ ꯀꯧꯔꯛꯏ, "ꯌꯥꯏꯐꯕ꯫" ꯅꯨꯄꯥ ꯃꯆꯥꯗꯨ ꯃꯄꯨꯛꯅꯤꯡ ꯅꯨꯡꯁꯤꯔꯛꯏ꯫ ꯆꯥꯎꯔꯞ ꯇꯧꯕ ꯃꯥꯒꯤ ꯌꯥꯝꯕꯨꯡꯒꯤ ꯁꯥꯊꯤꯔꯞ ꯆꯠꯄ ꯃꯈꯣꯜꯗꯨꯅ ꯌꯥꯏꯐꯕ ꯀꯧꯕꯗꯨ ꯇꯥꯔꯔꯣꯏꯗ꯭ꯔꯥ ꯋꯥꯖꯔꯨꯕꯅꯤ꯫ ꯃꯤꯀꯨꯞꯇꯨꯗ ꯍꯧꯔꯛꯄ ꯏꯍꯨꯜꯗꯣ ꯇꯤꯟ ꯌꯣꯠꯇꯨꯅ ꯈꯥꯡꯖꯤꯜꯂꯒ ꯈꯨꯝꯂꯛꯏ, "ꯍꯥꯏꯕꯤꯌꯣ ꯌꯥꯝꯕꯨꯡ꯫" ꯃꯩꯔꯥꯕ ꯐꯨꯔꯤꯠ ꯀꯨꯟꯗꯥꯝ ꯄꯥꯟꯕ ꯂꯣꯏꯗꯨꯅ ꯐꯝꯂꯝꯕꯗꯒꯤ ꯍꯧꯒꯠꯂꯛꯂꯦ꯫ ꯃꯁꯥꯗꯨ ꯈꯔ ꯋꯥꯅ ꯊꯣꯛꯂꯕꯁꯨ ꯀꯩꯁꯨꯝ ꯇꯧꯗꯕꯒꯨꯝ ꯅꯝꯐꯨꯗ ꯍꯧꯒꯠꯂꯒ ꯂꯦꯞꯇꯨꯅ ꯈꯣꯟꯖꯦꯜ ꯋꯥꯎꯔꯞ ꯍꯥꯏꯔꯝꯃꯤ, "ꯀꯥ ꯑꯁꯤꯗ ꯂꯤꯌꯣ, ꯂꯤꯟꯗꯥ, ꯅꯪ ꯑꯃꯗꯤ ꯊꯣꯏꯕꯤ ꯅꯠꯇꯅ ꯑꯇꯣꯞꯄ ꯃꯤꯇꯣꯞ ꯆꯪꯍꯜꯂꯛꯀꯅꯨ꯫ ꯑꯩꯅ ꯑꯃꯨꯛꯁꯨ ꯍꯥꯏꯔꯤ, ꯀꯥ ꯑꯁꯤꯗ ꯃꯤꯇꯣꯞ ꯆꯪꯉꯛꯄ ꯃꯤꯀꯨꯞꯁꯤꯅ ꯑꯔꯣꯏꯕ ꯑꯣꯏꯍꯜꯂꯨ꯫" ꯋꯥꯍꯩꯗꯨ ꯍꯥꯏꯔꯝꯂꯒ ꯃꯩꯔꯥꯕ ꯀꯥꯗꯨꯗꯒꯤ ꯊꯣꯛꯈ꯭ꯔꯦ꯫ ꯍꯥꯏꯔꯝꯂꯤꯕ ꯋꯥꯍꯩ ꯑꯗꯨꯅ ꯈꯦꯠꯇꯨꯅ ꯌꯥꯟꯁꯤꯜꯂꯝꯕ ꯁꯅꯥ ꯏꯕꯦꯝꯃ ꯏꯉꯛ ꯉꯛꯅ ꯃꯩꯔꯥꯕꯒꯤ ꯃꯥꯏꯀꯩ ꯌꯦꯡꯍꯧꯏ꯫